ꯃꯥꯏꯀꯩ ꯁꯂꯥꯏ ꯈꯪꯗꯅ ꯅꯣꯡ ꯄꯨꯕ ꯅꯨꯡꯁꯤꯠꯅ ꯑꯈꯥꯛ ꯑꯔꯥꯎꯒ ꯂꯣꯏꯅꯅ ꯃꯥꯏꯀꯩ ꯁꯤꯟꯕ ꯊꯨꯡꯅ ꯂꯦꯞꯇꯅ ꯅꯣꯡꯃꯥꯁꯨ ꯍꯩꯊꯔꯛꯂꯤ꯫ ꯑꯇꯤꯌꯥ ꯊꯛꯇ ꯊꯣꯛꯄ ꯊꯥꯖ ꯃꯍꯥꯛꯁꯨ ꯃꯇꯧꯁꯤꯡ ꯑꯁꯤꯕꯨ ꯌꯦꯡꯅꯤꯡꯗ꯭ꯔꯕꯔꯥ? ꯂꯩꯆꯤꯜ ꯃꯥꯒꯤ ꯃꯔꯨꯝꯗ ꯀꯔꯤꯒꯤ ꯂꯣꯠꯂꯤꯕ? ꯑꯁꯤꯒꯨꯝꯂꯕ ꯇꯟꯖꯥ ꯑꯁꯤꯗ ꯍꯣꯇꯦꯜ ꯑꯁꯤꯒꯤ ꯔꯨꯝ ꯅꯝꯕꯔ 232ꯒꯤ ꯊꯣꯡ ꯑꯗꯨ ꯃꯤꯑꯣꯏ ꯈꯔꯅ ꯃꯄꯥꯟꯗꯒꯤ ꯊꯤꯜꯂꯛꯂꯝꯃꯤ꯫ ꯐꯃꯨꯡ ꯅꯥꯀꯟꯗ ꯐꯝꯗꯨꯅ ꯂꯩꯔꯝꯕ ꯅꯨꯄꯥ ꯑꯗꯨ ꯍꯧꯒꯠꯇꯨꯅ ꯊꯣꯡ ꯑꯗꯨ ꯈꯪꯍꯥꯡ ꯍꯥꯡꯉꯤ꯫ ꯂꯩꯔꯝꯂꯤꯕ ꯄꯨꯂꯤꯁꯁꯤꯡ ꯑꯗꯨꯗꯒꯤ ꯑꯃꯅ, "ꯁꯥꯔ, ꯆꯤꯡꯅꯕ ꯈꯔ ꯂꯩꯕꯗꯒꯤ ꯂꯥꯛꯆꯕꯅꯤ꯫ ꯔꯨꯝꯁꯤ ꯆꯦꯛ ꯑꯝꯇ ꯇꯧꯖꯒꯦꯕ꯫" ꯔꯨꯝ ꯑꯗꯨꯗ ꯂꯩꯔꯤꯕ ꯅꯨꯄꯥ ꯑꯗꯨꯅ ꯈꯨꯝꯒꯦ ꯇꯧꯔꯤꯉꯩ, ꯃꯍꯥꯛꯀꯤ ꯆꯥꯟꯅꯖꯕ ꯃꯔꯨꯞ ꯑꯗꯨ ꯃꯐꯝ ꯑꯗꯨꯗ ꯆꯦꯟꯕꯣꯏ ꯆꯠꯄꯣꯏ ꯇꯧꯗꯨꯅ ꯍꯥꯊꯨ ꯍꯥꯊꯨ ꯂꯥꯛꯏ꯫ ꯔꯨꯝ ꯑꯗꯨꯒꯤ ꯃꯄꯥꯟꯗ ꯄꯨꯂꯤꯁ ꯈꯔ ꯂꯦꯞꯇꯨꯅ ꯂꯩꯔꯝꯃꯤ ꯑꯃꯗꯤ ꯍꯣꯇꯦꯜꯁꯤꯒꯤ ꯁ꯭ꯇꯥꯐ ꯈꯔꯁꯨ ꯂꯦꯞꯇꯨꯅ ꯂꯩꯔꯝꯃꯤ꯫ ꯄꯨꯂꯤꯁꯁꯤꯡ ꯑꯗꯨꯗ ꯑꯣꯟꯁꯤꯟꯗꯨꯅ ꯍꯥꯏꯔꯛꯏ ꯂꯦꯟꯅ, "ꯁꯥꯔ, ꯀꯩꯗꯧꯕ ꯌꯥꯎꯔꯒꯦ?" ꯄꯨꯂꯤꯁ ꯑꯃꯅ ꯍꯥꯏꯔꯛꯏ, "ꯍꯣꯇꯦꯜꯁꯦ ꯄꯥꯎ ꯈꯔ ꯐꯪꯕꯗꯒꯤ ꯂꯥꯛꯆꯕꯅꯤ꯫" ꯂꯦꯟꯅ, "ꯌꯥꯅꯤ ꯁꯥꯔ, ꯑꯩꯒꯤ ꯔꯨꯝꯗ ꯑꯣꯏꯅ ꯁꯥꯟꯅꯔꯁꯤ ꯋꯥꯔꯤꯁꯤ, ꯀꯔꯤ ꯀꯝꯗꯧꯕꯅꯣ ꯍꯥꯏꯕꯗꯨ꯫" ꯄꯨꯂꯤꯁ ꯑꯗꯨꯅ ꯉꯥꯏꯍꯥꯛ ꯋꯥꯈꯜ ꯑꯃ ꯈꯟꯕꯒꯤ ꯃꯑꯣꯡꯗ ꯇꯧꯔꯝꯃꯤ꯫ ꯑꯗꯨꯒ ꯁꯨꯝꯅ ꯍꯪꯂꯛꯏ, "ꯑꯣ, ꯅꯪ ꯍꯣꯇꯦꯜ ꯑꯁꯤꯒꯤ HRꯒꯤ ꯃꯆꯥꯅꯨꯄꯥ ꯑꯃ ꯂꯩ ꯍꯥꯏꯕꯗꯨ ꯅꯠꯇ꯭ꯔꯥ?" ꯂꯦꯟꯕꯨ ꯄꯨꯂꯤꯁ ꯑꯗꯨꯅ ꯈꯪꯕꯒꯤ ꯃꯑꯣꯡꯗ ꯑꯗꯨꯝꯅ ꯍꯥꯏꯔꯛꯂꯕꯗ, "ꯎꯝ, ꯃꯥꯅꯤ ꯁꯥꯔ꯫ ꯑꯩꯈꯣꯏ ꯄꯥꯕꯨꯡꯁꯨ ꯃꯅꯤꯄꯨꯔꯗ ꯂꯩꯇꯕ, ꯑꯗꯨꯅ ꯍꯧꯖꯤꯛ ꯍꯧꯖꯤꯛꯀꯤ ꯑꯣꯏꯅ ꯍꯣꯇꯦꯜ ꯑꯁꯦ ꯑꯩꯅ ꯌꯦꯡꯁꯤꯟꯖꯕꯅꯤ꯫ ꯄꯥꯕꯨꯡꯒꯤ ꯁꯦꯀ꯭ꯔꯦꯇꯔꯤ ꯀꯀꯥ ꯑꯗꯨꯁꯨ ꯑꯩꯒ ꯄꯥꯎ ꯐꯥꯎꯅꯖꯔꯤ꯫ ꯃꯍꯥꯛꯁꯨ ꯂꯥꯛꯑꯅꯤ꯫ ꯑꯗꯨꯅ ꯑꯩꯒꯤ ꯔꯨꯝꯗ ꯑꯣꯏꯅ ꯁꯥꯟꯅꯔꯁꯤ ꯋꯥꯔꯤ ꯑꯁꯤ꯫" ꯄꯨꯂꯤꯁ ꯑꯗꯨꯁꯨ ꯃꯥꯒ ꯂꯥꯛꯃꯤꯟꯅꯔꯤꯕꯁꯤꯡꯗꯨꯗ ꯑꯣꯟꯁꯤꯜꯂꯤ꯫ "ꯐꯥꯒꯠꯂꯕ ꯃꯤꯑꯣꯏꯁꯤꯡꯗꯣ ꯑꯝꯇ ꯂꯦꯝꯅ ꯊꯥꯕ ꯌꯥꯔꯣꯏ꯫ ꯔꯨꯝ ꯑꯇꯩꯁꯨ ꯆꯦꯛ ꯃꯈꯥ ꯆꯠꯊꯔꯨꯔꯣ꯫ ꯑꯩ ꯏꯕꯨꯡꯉꯣꯁꯤꯒ ꯋꯥꯔꯤ ꯈꯔ ꯁꯥꯒꯦ꯫" ꯂꯦꯟꯅ, "ꯑꯗꯨꯗꯤ ꯁꯥꯔ ꯊꯣꯛꯑꯁꯤ꯫" ꯄꯨꯂꯤꯁ ꯑꯗꯨꯁꯨ ꯔꯨꯝꯗꯨꯗꯒꯤ ꯊꯣꯛꯀꯦ ꯍꯥꯏꯗꯅ ꯃꯃꯥꯏ ꯂꯩꯊꯣꯛꯀꯦ ꯇꯧꯕꯒ, ꯔꯨꯝ ꯑꯗꯨꯗ ꯂꯩꯔꯝꯂꯤꯕ ꯃꯤꯑꯣꯏꯁꯤꯡꯗꯨꯗ ꯈꯪꯌꯦꯡ ꯌꯦꯡꯂꯛꯏ꯫ ꯄꯨꯂꯤꯁꯁꯤꯒꯤ ꯃꯤꯠꯌꯦꯡꯗꯨ ꯈꯪꯂꯕ ꯂꯦꯟ ꯃꯥꯅ, "ꯑꯩꯒꯤ ꯃꯔꯨꯞꯅꯤ ꯁꯥꯔ꯫" "ꯅꯨꯄꯤ ꯑꯁꯤꯗꯤ?" "ꯑꯩꯒꯤ ꯃꯔꯨꯞꯀꯤ ꯋꯥꯏꯐꯅꯤ꯫" "ꯑꯣꯀꯦ, ꯆꯠꯂꯁꯤ꯫" ꯍꯥꯏꯗꯨꯅ ꯃꯃꯥꯏ ꯂꯩꯗꯨꯅ ꯔꯨꯝꯗꯨꯗꯒꯤ ꯈꯣꯡꯀꯥꯞ ꯂꯥꯎꯅ ꯂꯥꯎꯅ ꯊꯥꯡꯗꯨꯅ ꯈꯣꯡ ꯊꯥꯡꯗꯣꯛꯈꯤ꯫ ꯂꯦꯟꯁꯨ ꯆꯠꯂꯒꯦ ꯈꯟꯅ ꯈꯣꯡꯀꯥꯞ ꯑꯅꯤ ꯑꯍꯨꯝ ꯊꯥꯡꯂꯝꯃꯤ꯫ ꯑꯗꯨꯕꯨ ꯆꯞ ꯂꯦꯞꯇꯨꯅ ꯐꯃꯨꯡꯗ ꯍꯤꯞꯇꯨꯅ ꯂꯩꯔꯤꯕꯤ ꯅꯨꯄꯤ ꯑꯗꯨꯗ ꯌꯦꯡꯂꯛꯏ꯫ ꯑꯃꯗꯤ ꯃꯊꯥ ꯏꯁꯥ ꯁꯥꯕꯒꯤ ꯃꯑꯣꯡꯗ ꯂꯦꯞꯇꯨꯅ ꯂꯩꯔꯤꯕ ꯃꯍꯥꯛꯀꯤ ꯃꯔꯨꯞ ꯑꯗꯨꯗ ꯂꯨꯔꯞ ꯇꯧꯕ ꯃꯤꯠꯌꯦꯡ ꯑꯃ ꯌꯦꯡꯂꯝꯗꯨꯅ ꯔꯨꯝ ꯑꯗꯨꯗꯒꯤ ꯊꯣꯛꯈꯤ꯫ ꯌꯦꯡꯂꯛꯂꯤꯕ ꯃꯤꯠꯌꯦꯡ ꯑꯗꯨ ꯃꯤꯠꯆꯥꯟꯅꯕ ꯉꯝꯗꯅ ꯃꯔꯥꯜ ꯂꯩꯔꯕ ꯑꯃꯒꯨꯝ ꯂꯨꯞꯊꯗꯨꯅ ꯂꯩꯈꯤ ꯃꯍꯥꯛꯀꯤ ꯆꯥꯟꯅꯖꯕ ꯃꯔꯨꯞ ꯑꯗꯨ꯫ ꯑꯍꯜ ꯑꯣꯏꯔꯕꯤ ꯅꯨꯄꯤ ꯑꯃ ꯆꯥꯛꯈꯨꯝꯂꯣꯝꯗꯒꯤ ꯑꯌꯥꯛꯄ ꯈꯣꯟꯖꯦꯜꯗ ꯃꯆꯥꯅꯨꯄꯤꯕꯨ ꯀꯧꯔꯛꯏ꯫ ꯀꯦꯇꯨꯀꯤꯅ, "ꯍꯣꯏ ꯏꯕꯦꯝꯃ ꯁꯛ ꯐꯖꯕꯤ, ꯅꯣꯡꯉꯥꯜꯂꯛꯄꯗꯒꯤ ꯅꯨꯃꯤꯠ ꯇꯥꯕ ꯐꯥꯎꯕ ꯅꯥꯀꯣꯡꯗꯨꯗ ꯐꯣꯟꯗꯨꯃꯒ ꯅꯞ ꯅꯞꯇꯅ ꯑꯍꯤꯡ ꯅꯣꯡꯌꯥꯏ ꯈꯪꯗꯒꯩ ꯅꯣꯛ ꯅꯣꯛꯇꯅ ꯋꯥꯔꯤ ꯇꯧꯔꯒ ꯂꯩꯔꯤꯉꯩꯅꯦ, ꯏꯃꯨꯡꯒꯤ ꯊꯕꯛꯁꯨ ꯃꯇꯦꯡ ꯄꯥꯡꯁꯤꯟꯅꯤ ꯈꯪꯗꯦ, ꯅꯁꯥꯒꯤ ꯊꯕꯛ ꯑꯃꯁꯨ ꯊꯤꯖꯅꯤ ꯈꯪꯗꯤꯌꯦ꯫ ꯏꯕꯦꯝꯃ, ꯅꯪ ꯀꯣ ꯍꯥꯏꯔꯤꯁꯤꯅꯤ, ꯑꯩꯉꯣꯟꯗꯅꯦ ꯋꯥ ꯌꯥꯝ ꯉꯥꯡꯍꯜꯂꯛꯀꯅꯨꯀꯣ꯫" ꯃꯦꯔꯤꯅꯥꯗꯨ ꯆꯥꯛꯈꯨꯝꯂꯣꯝꯗ ꯏꯁꯧ ꯂꯥꯡ ꯂꯥꯡꯗꯨꯅ ꯆꯪꯂꯛꯂꯝꯃꯤ꯫ "ꯃꯁꯤꯒꯤ ꯀꯣꯛꯐꯥꯏ ꯃꯥꯟꯕ ꯅꯨꯄꯥꯁꯤꯃꯁꯨꯅꯦ, ꯀꯣꯜ ꯐꯪꯉꯤ ꯇꯧꯔꯛꯇꯦ, ꯑꯩꯅ ꯇꯧꯕꯁꯨ ꯄꯥꯏꯗꯦ꯫ ꯃꯤꯅ ꯇꯧꯕ ꯀꯣꯜ ꯄꯥꯏꯔꯣꯏꯗꯣꯏ ꯑꯣꯏꯔꯗꯤ ꯏ ꯀꯥꯔꯛꯇꯅ ꯃꯌꯨꯝꯗ ꯆꯠꯂꯒꯅꯦ, ꯐꯣꯟꯒ ꯂꯣꯏꯅ ꯊꯨꯒꯥꯏꯔꯨꯗꯣꯏꯅꯤ ꯌꯦꯡꯉꯣ ꯑꯩꯅ꯫" ꯀꯦꯇꯨꯀꯤꯅ, "ꯍꯥꯏ, ꯀꯔꯤꯅꯣ? ꯅꯀꯣꯛꯁꯨ ꯆꯥꯛꯑꯕ꯭ꯔꯣ ꯅꯪꯕꯣ? ꯑꯩꯈꯣꯏ ꯃꯥꯁꯦ ꯉꯥꯡꯈ꯭ꯔꯦꯍꯦ꯫ ꯅꯣꯡꯉꯥꯟꯕꯗꯒꯤ ꯅꯨꯃꯤꯠ ꯇꯥꯕ ꯐꯥꯎꯕ ꯏꯁꯧꯁꯦ ꯑꯗꯨꯝ ꯂꯥꯡꯗꯅ ꯂꯩꯅꯤꯕ꯫" "ꯏꯁꯧꯁꯦ ꯂꯥꯡꯅꯕꯗꯤ ꯀꯅꯥꯅ ꯁꯤꯜꯂꯦ? ꯅꯪꯅ ꯁꯤꯟꯕ ꯅꯠꯇ꯭ꯔꯣ ꯅꯪꯅ?" ꯃꯦꯔꯤꯅꯥꯁꯨ ꯃꯃꯥꯒꯤ ꯃꯅꯥꯛꯇ ꯂꯩꯔꯤꯕ ꯐꯥꯟ ꯑꯃ ꯂꯧꯗꯨꯅ ꯐꯝꯊꯩ꯫ ꯀꯦꯇꯨꯀꯤꯅ, "ꯁꯦ, ꯁꯦ, ꯁꯦ, ꯉꯥꯡꯗꯅ ꯂꯩꯔꯅꯨ꯫ ꯂꯐꯨꯁꯦ ꯑꯝꯇ ꯁꯣꯏꯔꯛꯎ꯫ ꯆꯥꯛ ꯉꯟꯁꯤ ꯉꯁꯤꯗꯤ꯫ ꯅꯣꯡꯅ ꯅꯣꯡ ꯆꯨꯕꯅꯦ꯫" ꯃꯦꯔꯤꯅꯥꯅ, "ꯑꯁ, ꯀꯩꯅꯣ? ꯉꯝꯃꯔꯣꯏ, ꯇꯜꯂꯦ꯫ ꯑꯗꯨꯒꯨꯝꯕꯗꯣ ꯏꯃꯥ ꯑꯗꯨꯝ ꯁꯣꯏꯖꯧ꯫" "ꯅꯪꯀꯣ, ꯅꯪꯅꯦ, ꯑꯗꯨꯛ ꯌꯥꯝꯅ ꯇꯜꯂꯤꯗꯨꯕꯨ ꯀꯔꯤꯅꯣꯕ? ꯅꯨꯄꯤ ꯑꯃ ꯑꯣꯏꯕꯒꯤ ꯏꯃꯨꯡ ꯃꯅꯨꯡ ꯂꯣꯏꯁꯤꯟꯅꯤꯁꯨ ꯈꯪꯗꯦ꯫ ꯑꯗꯨꯝ ꯐꯃꯨꯡꯁꯤꯗ ꯋꯥꯔꯤ ꯄꯥꯔꯤꯅꯤ, ꯋꯥꯔꯤ ꯇꯥꯔꯤꯅꯤ ꯑꯗꯨꯝ ꯇꯧꯗꯅ ꯂꯩ꯫ ꯏꯃꯥꯁꯤꯒꯤ ꯃꯇꯦꯡ ꯑꯃ ꯄꯥꯡꯁꯤꯟꯒꯦꯁꯨ ꯈꯟꯗꯕ ꯅꯪ꯫ ꯅꯪꯅ ꯇꯧꯔꯤꯁꯤꯀꯣ, ꯅꯪꯅꯦ, ꯅꯋꯥ ꯅꯥꯏꯒꯦꯒ ꯅꯥꯏꯔꯣ꯫ ꯑꯗꯨꯁꯨ ꯆꯟꯅꯔꯣꯏꯅꯦ꯫ ꯊꯨꯝ ꯄꯦꯀꯦꯠ ꯑꯃ ꯂꯣꯏꯗ꯭ꯔꯤꯉꯩꯗ ꯍꯜꯂꯛꯀꯗꯕ ꯃꯤꯗꯥꯅꯤ꯫" "ꯍꯦꯔꯥ ꯏꯃꯥ, ꯑꯗꯨꯃꯥꯏ ꯀꯥꯇꯤ ꯍꯥꯏꯔꯛꯀꯅꯨ꯫ ꯀꯩ ꯊꯣꯛꯑꯦꯅ ꯍꯥꯏꯖ ꯁꯥꯏꯅꯣ ꯈꯪꯗꯦ꯫ ꯌꯨꯝꯅꯦꯅ ꯁꯨꯝ ꯇꯧꯕꯤꯕꯒꯤ ꯋꯥꯅꯤ꯫ ꯃꯤ ꯃꯌꯨꯝꯗꯕꯨꯗꯤ ꯇꯧꯔꯨꯏꯌꯦ ꯀꯩꯁꯨ꯫ ꯃꯤ ꯃꯌꯨꯝꯗꯕꯨ ꯇꯧꯔꯨ ꯌꯥꯕ꯭ꯔꯣ? ꯏꯃꯥꯅ ꯑꯩꯁꯤꯕꯨ ꯀꯩꯝꯇ ꯈꯪꯗꯕꯒ ꯃꯥꯜꯂꯨꯔꯕꯣ? ꯐꯔꯁꯨ ꯐꯠꯇ꯭ꯔꯁꯨ ꯅꯆꯥꯁꯦ MA ꯂꯣꯏꯔꯕꯅꯤ꯫" "ꯍꯦ, ꯌꯥꯔꯦ, ꯇꯥꯅꯤꯡꯗ꯭ꯔꯦ꯫ MA ꯊꯕꯛ ꯐꯪꯗꯕꯤ, ꯅꯆꯤꯟ ꯈꯨꯀꯟꯗꯨꯒ꯫ ꯅꯪꯒ ꯉꯥꯡꯅ ꯉꯝꯄꯣꯟꯇꯦ꯫ ꯊꯣꯛꯈ꯭ꯔꯣ, ꯌꯦꯡꯅꯤꯡꯗ꯭ꯔꯦ ꯅꯁꯛꯇꯣ꯫" "ꯍꯣ, ꯁꯦꯝꯗꯣꯛꯄ ꯌꯥꯔꯔꯣꯏꯌꯦ, ꯏꯃꯥ ꯄꯨꯛꯅꯨꯡꯒꯤꯅꯤ꯫ ꯏꯃꯥꯅ ꯀꯩꯗꯧꯕꯩ ꯆꯤꯟ ꯀꯟꯅ ꯄꯣꯛꯄꯤꯔꯝꯃꯤꯅꯣ?" "ꯅꯆꯤꯟ ꯀꯜꯂꯒ ꯑꯗꯨꯝ ꯂꯩꯔꯣ ꯅꯪ꯫ ꯊꯕꯛ ꯑꯃ ꯊꯤꯖꯅꯤꯁꯨ ꯈꯪꯗꯦ, ꯅꯪ ꯇꯧꯁꯥꯔꯤꯕ ꯑꯃ ꯍꯥ? ꯅꯪ ꯊꯤꯕ ꯇꯜꯂꯦ ꯍꯥꯏꯔꯒꯅ ꯑꯩꯅ ꯊꯤꯗꯧꯔꯤꯕ꯫" "ꯑꯁ, ꯊꯕꯛꯀ ꯇꯧꯅꯤꯡꯗ꯭ꯔꯤꯗ ꯏꯃꯥ, ꯕꯤꯠꯀ ꯂꯩꯇꯦꯀꯣ꯫ ꯇꯧꯅꯤꯡꯉꯀꯥꯟꯗ ꯇꯧꯅꯤ, ꯏꯃꯥꯅ ꯋꯥꯕꯤꯌꯨ ꯍꯥꯏꯗꯦ꯫" "ꯇꯧꯅꯤꯡꯉꯣꯏ, ꯅꯪꯗꯤ ꯇꯧꯅꯤꯡꯉꯣꯏ꯫ ꯄꯩꯁꯥ ꯇꯥꯟꯕꯩ ꯀꯣꯛꯇꯤ ꯂꯩꯇ꯭ꯔꯕꯅꯤꯅ ꯍꯥ, ꯀꯥꯏꯗ ꯇꯧꯅꯤꯡꯗꯣꯔꯤꯕ?" ꯇꯟꯖꯥꯗꯨꯗ ꯃꯦꯔꯤꯅꯥꯒꯤ ꯃꯈꯨꯠꯇ ꯄꯥꯏꯔꯤꯕ ꯐꯣꯟ ꯑꯗꯨ ꯀꯣꯜ ꯂꯥꯛꯂꯝꯃꯤ꯫ ꯐꯣꯟ ꯁ꯭ꯀ꯭ꯔꯤꯟ ꯑꯗꯨꯗ ꯌꯦꯡꯂꯗꯨꯅ ꯆꯥꯛꯈꯨꯝꯂꯣꯝꯗꯒꯤ ꯁꯥꯎꯔꯤ ꯁꯥꯎꯔꯤ ꯊꯣꯛꯂꯛꯇꯨꯅ ꯃꯥꯒꯤ ꯀꯥꯗ ꯆꯪꯈꯤꯔꯝꯃꯤ꯫ ꯀꯦꯇꯨꯀꯤꯅ, "ꯇꯨ, ꯇꯨ, ꯇꯨ, ꯐꯣꯟꯅꯦꯕꯨ ꯍꯥꯏꯔꯗꯤꯅꯦ, ꯅꯪ ꯍꯧꯕ ꯖꯥꯠ ꯅꯠꯇꯦ꯫ ꯍꯧꯒꯠꯂꯒ ꯊꯣꯛꯈ꯭ꯔꯤꯁꯤ ꯌꯦꯡꯉꯨ꯫" ꯍꯥꯏ ꯍꯥꯏꯗꯨꯅ ꯉꯥꯡꯂ ꯉꯥꯡꯂꯗꯨꯅ ꯂꯐꯨ ꯑꯗꯨ ꯁꯣꯏꯍꯧꯔꯤ꯫ ꯃꯦꯔꯤꯅꯥ ꯃꯥꯒꯤ ꯀꯥ ꯌꯧꯔꯗꯨꯅ ꯀꯣꯜꯗꯨ ꯁꯠ ꯂꯥꯎꯅ ꯄꯥꯏꯈꯠꯂꯤ, ꯑꯗꯨꯒ ꯍꯥꯏꯔꯛꯏ, "ꯀꯩꯗꯧꯔꯦ ꯍꯥꯏꯕꯅꯣ ꯅꯪ? ꯃꯇꯥꯡ ꯃꯇꯝ ꯆꯥꯗꯅ ꯀꯣꯜꯁꯦ ꯑꯗꯨꯝ ꯇꯧꯔꯛꯀꯅꯤꯕ꯫ ꯈꯣꯏꯗꯧꯅ ꯈꯣꯏꯗꯧ ꯁꯥꯎꯅꯤꯡꯕꯅꯦ꯫ ꯅꯉꯣꯟꯗ ꯂꯣꯏ ꯇꯥꯏꯅꯔꯛꯀꯅꯤꯀꯣ ꯉꯁꯤ꯫" ꯃꯃꯥꯟꯅꯕꯤꯗꯨꯅ ꯁꯣꯝꯗꯒꯤ, "ꯀꯔꯤꯅꯣ ꯅꯨꯄꯤ, ꯏꯁꯧ ꯅꯥꯟꯅ ꯃꯥꯡ ꯊꯥꯔꯛꯏꯁꯤꯕꯣ? ꯅꯈꯣꯟꯅꯦꯅꯕ ꯇꯥꯅꯤꯡꯗꯕꯅ ꯂꯣꯏꯔꯦ꯫ ꯃꯊꯥꯅ ꯃꯊꯥ ꯁꯥꯕꯅꯦ꯫" "ꯀꯩꯗꯧꯔꯒꯦ? ꯀꯩ ꯃꯊꯥꯅꯣ? ꯅꯨꯄꯥ ꯀꯥꯏꯅꯔꯕꯣ? ꯇꯧꯅꯤꯅꯦ ꯅꯪꯗꯤ, ꯌꯥꯔꯣꯏꯕ꯫ ꯀꯨꯏꯅ ꯆꯠꯇꯣꯏ ꯃꯤꯗꯥꯗꯤ ꯀꯣꯏꯗꯦꯕ꯫ ꯑꯩꯅ ꯍꯥꯏꯕꯤꯗ꯭ꯔꯣ ꯅꯪꯉꯣꯟꯗ ꯏꯕꯦꯝꯃ?" ꯏꯆꯦꯅ, "ꯑꯁ, ꯅꯪꯒꯤ ꯍꯧꯅꯕꯤ ꯃꯊꯣꯡ ꯃꯔꯝ ꯈꯪꯗꯅ ꯄꯪꯉꯥꯡ ꯉꯥꯡꯕꯤꯗꯣ ꯇꯧꯅꯨ ꯍꯥꯏꯕ ꯅꯠꯇ꯭ꯔꯣ? ꯑꯗꯣ ꯉꯥꯏꯈꯣ, ꯁꯅꯥꯗꯨ ꯅꯪꯒ ꯄꯥꯎ ꯐꯥꯎꯅꯕ꯭ꯔꯣ? ꯑꯩꯅ ꯍꯧꯖꯤꯛ ꯀꯣꯜ ꯇꯧꯕꯅꯤ, ꯃꯥꯏ ꯐꯣꯟꯗꯣ ꯀꯣꯜ ꯇꯧꯕꯗ ꯆꯠꯈꯤꯗ꯭ꯔꯦ꯫ ꯉꯁꯥꯏꯕꯨꯗꯤ ꯁꯥꯟꯅꯔꯝꯃꯤ, ꯃꯥꯕꯨ ꯄꯥꯔꯇꯤ ꯆꯠꯅꯤ ꯍꯥꯏꯔꯝꯗꯥꯏꯅꯦ?" "ꯍꯣꯏ ꯃꯤ, ꯑꯗꯣ ꯍꯣꯇꯦꯜ ꯈꯔ ꯏꯔꯥꯡ ꯊꯣꯛꯑ ꯃꯥꯜꯂꯤ꯫ ꯃꯥꯅ ꯆꯠꯈꯤꯕ ꯍꯣꯇꯦꯜꯗꯣ ꯌꯥꯎꯈ꯭ꯔꯖꯥꯠꯂꯥꯕ? ꯑꯩꯗꯤ ꯉꯁꯥꯏ ꯃꯥꯅ ꯍꯥꯏꯕꯗꯨꯁꯨ ꯐꯖꯅ ꯇꯥꯍꯧꯗ꯭ꯔꯦ꯫ ꯑꯩꯈꯣꯏ ꯃꯥꯅ ꯀꯧꯔꯛꯇꯅ ꯑꯩꯗꯤ ꯑꯗꯨꯝ ꯊꯝꯃꯦꯗꯅ ꯀꯣꯜꯗꯣ꯫" ꯃꯦꯔꯤꯅꯥꯁꯨ ꯈꯨꯝꯂꯛꯇꯕꯗꯨꯗ ꯏꯆꯦꯅ, "ꯃꯦꯔꯤ, ꯇꯥꯕ꯭ꯔꯣ?" "ꯍꯥ? ꯑꯁ, ꯉꯥꯏꯈꯣꯀꯣ꯫" ꯑꯁꯤ ꯍꯥꯏꯔꯝꯂꯒ ꯏꯆꯦꯒꯤ ꯄꯥꯎꯈꯨꯝ ꯄꯤꯔꯝꯗ ꯀꯣꯜ ꯀꯛꯈꯤꯔꯝꯃꯤ꯫ ꯏꯆꯦ ꯐꯣꯟꯗꯨ ꯅꯥꯀꯣꯡꯗꯒꯤ ꯂꯧꯊꯣꯛꯇꯨꯅ ꯐꯣꯟ ꯁ꯭ꯀ꯭ꯔꯤꯟꯗꯨꯗ ꯌꯦꯡꯉꯤ꯫ "ꯉꯥꯎꯔꯕ꯭ꯔꯣ ꯀꯩꯅꯣ ꯃꯁꯤ ꯅꯨꯄꯤꯁꯤꯕꯣ?" ꯁꯣꯝꯗꯅ ꯃꯦꯔꯤꯅꯥꯗꯨ FBꯗ ꯆꯪꯗꯨꯅ ꯌꯦꯡꯕꯗ ꯃꯃꯥꯟꯅꯕ ꯃꯃꯥꯟꯅꯕꯤꯁꯤꯡꯅ ꯁꯤꯌꯔ ꯇꯧꯔꯛꯏꯕ ꯚꯤꯗꯤꯑꯣꯁꯤꯡꯗꯨꯗ ꯃꯤꯠꯌꯦꯡ ꯇꯥꯔꯨꯏ꯫ ꯚꯤꯗꯤꯑꯣꯁꯤꯡ ꯑꯗꯨꯒꯤ ꯃꯔꯛꯇꯒꯤ ꯑꯃꯗ ꯆꯪꯗꯨꯅ ꯌꯦꯡꯉꯤ꯫ ꯀꯦꯞꯁꯟꯗꯅ ꯏꯔꯤ, "ꯑꯣꯛꯇꯕ ꯑꯣꯛꯇꯕꯤ ꯐꯥꯔꯦ"꯫ ꯋꯥꯍꯩꯁꯤꯡ ꯑꯗꯨ ꯁꯥꯡꯃꯟꯕꯅ ꯃꯈꯥꯗ ꯏꯔꯤꯕ ꯋꯥꯍꯩꯁꯤꯡ ꯑꯗꯨ ꯄꯥꯒꯦ ꯍꯥꯏꯗꯨꯅ ꯁꯤ ꯃꯣꯔ ꯊꯥꯕꯗꯨꯗ ꯃꯦꯠꯂꯤ꯫ ꯏꯉꯛ ꯉꯛꯅ ꯃꯃꯤꯠ ꯑꯅꯤꯗꯨ ꯏꯔꯥꯎ ꯂꯥꯎꯈꯩ ꯆꯣꯡꯊꯣꯛꯇꯨꯅ ꯐꯣꯟꯒꯤ ꯏꯁꯀ꯭ꯔꯤꯟꯗꯨꯗ ꯌꯦꯡꯂꯤ, ꯑꯗꯨꯒ ꯃꯆꯤꯟꯗꯒꯤ ꯈꯪꯍꯥꯏ ꯈꯪꯖꯤꯟ ꯑꯣꯏꯅ, "ꯂꯨꯏꯟ ꯍꯣꯇꯦꯜ"꯫ ꯅꯨꯃꯤꯗꯥꯡꯒꯤ ꯃꯇꯝꯅꯤ꯫ ꯄꯨꯡ 8 ꯇꯥꯕ ꯑꯗꯨꯋꯥꯏꯗ ꯂꯦꯟ ꯑꯗꯨ ꯃꯍꯥꯛꯀꯤ ꯃꯔꯨꯞ ꯑꯗꯨꯒꯤ ꯃꯅꯥꯛꯇ ꯂꯥꯛꯂꯔꯦ꯫ ꯂꯦꯟꯅ, "ꯄꯥꯎꯁꯦ ꯅꯪꯁꯨ ꯇꯥꯔꯝꯃꯅꯤ꯫ ꯍꯧꯖꯤꯛ ꯍꯧꯖꯤꯛ ꯄ꯭ꯔꯦꯁ ꯃꯦꯗꯤꯌꯥꯒꯤ ꯃꯤꯈꯩꯅ ꯄꯨꯡꯀꯣꯏ ꯀꯣꯏꯁꯤꯜꯂꯤ ꯇꯧꯔꯤꯁꯦ꯫ ꯍꯣꯇꯦꯜꯒꯤ ꯁ꯭ꯇꯥꯐ ꯃꯤꯇꯤꯡꯁꯨ ꯂꯣꯏꯕꯗ ꯉꯥꯏꯔꯤ꯫ ꯍꯣꯇꯦꯜꯒꯤ ꯃꯥꯏꯀꯩꯗꯒꯤꯁꯨ ꯅꯣꯇꯤꯁꯇꯤ ꯊꯣꯛꯈ꯭ꯔꯦ, ꯊꯣꯛꯂꯤꯕ ꯊꯧꯗꯣꯛꯁꯤꯒ ꯍꯣꯇꯦꯜꯒ ꯃꯔꯤ ꯂꯩꯅꯗꯦ ꯍꯥꯏꯗꯅ꯫ ꯑꯩ ꯑꯇꯩ ꯑꯇꯩꯒꯁꯨ ꯄꯥꯎ ꯂꯧꯅꯔꯤ"꯫ ꯂꯦꯟꯒꯤ ꯃꯤꯠꯌꯦꯡ ꯑꯗꯨ ꯅꯥꯊꯩꯔꯞ ꯐꯃꯨꯡꯗ ꯍꯤꯞꯂꯤꯕꯤ ꯑꯗꯨꯗ ꯌꯦꯡꯉꯤ꯫ "ꯒ꯭ꯌꯥꯟ ꯇꯥꯗ꯭ꯔꯤꯕ ꯃꯥꯜꯂꯤꯅꯦ"꯫ ꯅꯨꯡꯁꯥ ꯁꯣꯔ ꯑꯁꯥꯡꯕ ꯑꯃ ꯍꯣꯜꯂꯗꯨꯅ ꯃꯥꯒꯤ ꯃꯔꯨꯞꯇ ꯍꯥꯏꯔꯛꯏ, "ꯅꯪ ꯋꯥꯔꯁꯨ ꯋꯥꯅ ꯉꯥꯏꯍꯥꯛ ꯂꯩꯈꯣ, ꯑꯩ ꯑꯃꯨꯛ ꯆꯪꯉꯛꯀꯦ"꯫ ꯍꯥꯏꯔꯝꯂꯒ ꯊꯨꯅ ꯑꯃꯨꯛ ꯊꯣꯛꯈꯤꯔꯝꯃꯤ꯫ ꯂꯦꯟꯅ ꯍꯦꯛ ꯊꯣꯛꯈꯤꯕꯒ ꯃꯇꯝ ꯏꯀꯥꯟ ꯀꯥꯟꯅꯗꯦ꯫ ꯒ꯭ꯌꯥꯟ ꯃꯥꯡꯗꯨꯅ ꯂꯩꯔꯨꯔꯕꯤ ꯃꯍꯥꯛ ꯑꯗꯨ ꯌꯥꯝꯅ ꯋꯥꯅ ꯃꯃꯤꯠ ꯑꯗꯨ ꯄꯥꯡꯅꯤꯡꯗ ꯄꯥꯡꯅꯤꯡꯗ ꯇꯞꯅ ꯄꯥꯡꯊꯣꯔꯛꯏ꯫ ꯉꯥꯏꯍꯥꯛꯇꯤ ꯃꯁꯥꯗꯨ ꯋꯥꯕꯒ ꯀꯩꯒ ꯇꯔꯪ ꯑꯃꯗ ꯇꯨꯃꯤꯟꯅ ꯂꯩꯔꯝꯃꯤ꯫ ꯊꯪꯅꯕ ꯃꯤꯀꯨꯞꯇ ꯋꯥꯈꯜ ꯈꯪꯂꯥꯛ ꯂꯥꯛꯇꯨꯅ ꯐꯃꯨꯡ ꯅꯥꯀꯟꯗ ꯐꯝꯗꯨꯅ ꯃꯉꯣꯟꯗ ꯌꯦꯡꯗꯨꯅ ꯂꯩꯔꯝꯕ ꯅꯨꯄꯥ ꯑꯗꯨꯗ ꯈꯪꯌꯦꯡ ꯌꯦꯡꯂꯨꯏ꯫ ꯌꯥꯝꯅ ꯑꯉꯛꯄ, ꯊꯥꯖꯗꯕ, ꯁꯥꯎꯅꯤꯡꯕ ꯑꯃꯒ ꯂꯣꯏꯅꯅ ꯃꯆꯤꯟꯗꯒꯤ, "ꯅꯪ!" "ꯅꯪ" ꯍꯥꯏꯕ ꯋꯥꯍꯩꯁꯤꯒ ꯂꯣꯏꯅꯅ ꯅꯨꯄꯥ ꯑꯗꯨꯒ ꯃꯤꯠ ꯆꯥꯟꯅꯗꯨꯅ ꯌꯦꯡꯗꯨꯅ ꯂꯩꯈꯤ꯫ ꯀꯔꯝꯕ ꯃꯤꯠꯌꯦꯡ? ꯅꯨꯡꯁꯤꯅ ꯌꯦꯡꯕ ꯃꯤꯠꯌꯦꯡꯗꯤ ꯑꯣꯏꯈꯤꯗ꯭ꯔꯦ꯫ ꯑꯃꯅ ꯏꯇꯤꯡ ꯇꯤꯡꯅ ꯌꯦꯡꯕ ꯑꯃꯗꯤ ꯑꯉꯛꯄ ꯀꯌꯥꯅ ꯄꯨꯟꯁꯤꯟꯗꯨꯅ ꯌꯦꯡꯂꯛꯄ ꯃꯤꯠꯌꯦꯡꯅꯤ꯫ ꯆꯍꯤ ꯈꯔꯒꯤ ꯃꯃꯥꯡꯒꯤ ꯋꯥꯔꯤꯅꯤ꯫ ꯃꯇꯝ ꯀꯧꯕꯤ ꯂꯥꯏꯔꯦꯝꯕꯤ, ꯔꯤꯇꯨ ꯇꯔꯦꯠꯅ ꯁꯥꯌꯣꯟꯕꯤ, ꯅꯪꯒꯤꯁꯨ ꯃꯇꯝ ꯂꯥꯛꯂꯕꯣꯏꯔꯦ, ꯕꯁꯟꯇ ꯔꯤꯇꯨ꯫ ꯂꯦꯞꯈꯣ ꯌꯥꯗꯕ ꯃꯇꯝ, ꯍꯧꯈꯤꯅꯨ, ꯆꯠꯈꯤꯅꯨ꯫ ꯊꯃꯣꯏꯕꯨ ꯑꯗꯨꯛ ꯄꯦꯟꯈꯤꯕ ꯃꯤꯀꯨꯞ, ꯊꯃꯣꯏꯒꯤ ꯀꯥꯆꯤꯟ ꯑꯃꯗ ꯀꯞꯇꯨꯅ ꯊꯝꯂꯤꯌꯦ ꯉꯁꯤꯁꯨ꯫ ꯃꯇꯝ ꯑꯗꯨꯗ ꯐꯥꯎꯈꯤꯕ ꯊꯃꯣꯏꯒꯤ ꯏꯍꯨꯜ, ꯅꯨꯡꯁꯤ ꯏꯍꯨꯜ꯫ ꯑꯃꯝꯕꯒꯤ ꯃꯇꯝ ꯂꯣꯏꯗꯨꯅ ꯊꯥꯖ ꯃꯍꯥꯛꯁꯨ ꯀꯣꯔꯧꯍꯟꯕ ꯃꯍꯥꯛꯀꯤ ꯃꯊꯧ ꯁꯤꯟꯅꯔꯝꯗꯨꯅ ꯆꯪꯈ꯭ꯔꯦ꯫ ꯇꯤꯡꯊꯧ ꯃꯇꯣꯟꯗ ꯄꯛꯄ ꯂꯤꯛꯂꯥ ꯃꯥꯁꯨ ꯅꯨꯃꯤꯠꯀꯤ ꯃꯉꯥꯜ ꯐꯪꯂꯕꯗ ꯇꯁꯦꯡ ꯇꯁꯦꯡꯕ ꯃꯉꯥꯜꯅ ꯍꯦꯟꯅ ꯃꯒꯨꯟ ꯍꯥꯞꯅꯔꯤ꯫ ꯇꯥꯏꯕꯪ ꯃꯤꯑꯣꯏꯕꯁꯤꯡꯕꯨꯁꯨ ꯆꯠꯀꯗꯕ ꯂꯝꯕꯤꯕꯨ ꯂꯝꯖꯤꯡꯕꯤꯅꯕ ꯅꯣꯡꯄꯣꯛ ꯆꯤꯡꯗꯣꯜꯗꯒꯤ ꯃꯁꯦꯛ ꯃꯉꯥꯜꯒ ꯂꯣꯏꯅꯅ ꯀꯣꯔꯧꯍꯟꯕ ꯃꯍꯥꯛꯁꯨ ꯂꯦꯡꯊꯣꯔꯛꯂꯤ꯫ ꯈꯨꯠꯍꯩꯕ ꯀꯅꯥꯒꯤ ꯈꯨꯠꯁꯦꯝꯅꯣ, ꯍꯦꯛ ꯌꯦꯡꯕꯃꯛꯇꯗ ꯄꯨꯛꯅꯤꯡ ꯋꯥꯈꯜꯕꯨ ꯁꯥꯟꯇꯤ ꯄꯤꯔꯤꯕ ꯃꯌꯥꯏ ꯑꯣꯏꯔꯞ ꯃꯊꯣꯜ ꯑꯅꯤꯒꯤ ꯑꯉꯧꯕ ꯃꯆꯨꯅ ꯂꯩꯇꯦꯡꯂꯤꯕ ꯌꯨꯝꯁꯥꯅꯤ꯫ ꯌꯨꯝ ꯑꯗꯨꯒꯤ ꯑꯀꯣꯏꯕꯗ ꯍꯧꯔꯤꯕ ꯍꯩꯄꯥꯜ ꯂꯩꯄꯥꯜꯁꯤꯡ ꯑꯗꯨꯅ ꯍꯦꯟꯅ ꯃꯒꯨꯟ ꯍꯥꯞꯂꯔꯤ꯫ ꯏꯃꯨꯡꯂꯣꯝꯗꯒꯤ ꯃꯤꯌꯥꯏ ꯆꯜꯂꯕꯤ ꯅꯨꯄꯤ ꯑꯃ ꯑꯁꯦꯡꯕ ꯐꯤꯖꯣꯜ ꯁꯦꯠꯇꯨꯅ ꯃꯉꯥꯡ ꯏꯄꯥ ꯏꯕꯨꯡꯉꯣꯕꯨ ꯈꯨꯔꯨꯝꯅꯕ ꯃꯈꯨꯠꯇ ꯍꯩ ꯂꯩ ꯙꯨꯞ ꯃꯩꯔꯥ ꯄꯥꯏꯗꯨꯅ ꯊꯣꯛꯂꯛꯏ꯫ ꯉꯁꯤ ꯅꯣꯡꯃꯒꯤ ꯁꯣꯏꯗꯅꯕ ꯍꯥꯏꯗꯨꯅ ꯃꯄꯨꯛꯅꯤꯡ ꯆꯪꯅ ꯈꯨꯔꯨꯝꯖꯔꯝꯃꯤ꯫ ꯂꯣꯏꯔꯕ ꯃꯇꯨꯡ ꯅꯨꯄꯤ ꯑꯗꯨ ꯏꯃꯨꯡꯂꯣꯝꯗ ꯆꯪꯈꯤꯔꯝꯃꯤ꯫ ꯉꯥꯏꯍꯥꯛ ꯂꯩꯔꯕ ꯃꯇꯨꯡ ꯃꯃꯥ ꯏꯕꯦꯝꯃ ꯏꯉꯦꯂꯩ ꯑꯗꯨ ꯃꯆꯥꯅꯨꯄꯥꯒꯤ ꯀꯥꯗ ꯃꯆꯥꯕꯨ ꯇꯨꯝꯕ ꯍꯧꯗꯣꯛꯄ ꯆꯪꯂꯛꯂꯝꯃꯤ꯫ "ꯊꯣꯏꯕ, ꯊꯣꯏꯕꯧ, ꯅꯪꯕꯨ ꯍꯧꯒꯠꯂꯣꯅꯦꯍꯦ, ꯊꯦꯡꯉꯦ꯫ ꯖꯤꯝꯁꯨ ꯆꯠꯀꯗꯕ ꯅꯠꯇ꯭ꯔꯣ? ꯀꯣꯂꯦꯖꯁꯨ ꯉꯁꯤꯗꯒꯤ ꯀꯥꯕ ꯍꯧꯅꯤ ꯍꯥꯏꯕꯗꯥꯏꯅꯦ ꯅꯪꯕꯣ?" ꯍꯥꯏꯅ ꯍꯥꯏꯅ ꯃꯆꯥꯒꯤ ꯀꯥꯡꯈꯜ ꯑꯗꯨ ꯍꯧꯒꯠꯄꯤꯔꯝꯃꯤ꯫ "ꯍꯧꯒꯠꯂꯒꯦ ꯏꯃꯥ꯫" "ꯍꯧꯒꯠꯂꯣ, ꯍꯧꯒꯠꯂꯣ꯫ ꯏꯃꯥꯁꯨ ꯉꯁꯤꯗꯤꯅꯦ ꯌꯨꯅꯤꯚꯔꯁꯤꯇꯤꯗ ꯉꯟꯅ ꯆꯠꯅꯤ꯫ ꯁꯠ ꯁꯠ ꯂꯥꯛꯑꯣꯀꯣ꯫" ꯍꯥꯏ ꯍꯥꯏꯗꯨꯅ ꯃꯆꯥꯒꯤ ꯀꯥꯗꯒꯤ ꯊꯣꯛꯈꯤꯔꯝꯃꯤ꯫ ꯃꯃꯥ ꯏꯕꯦꯝꯃ ꯑꯗꯨ ꯍꯦꯛ ꯊꯣꯛꯈꯤꯕꯒ ꯅꯨꯄꯥ ꯑꯗꯨꯅ ꯁꯨꯞꯂꯝꯂꯤꯕ ꯕ꯭ꯂꯥꯡꯀꯦꯠ ꯑꯗꯨ ꯍꯥꯏꯗꯣꯛꯇꯨꯅ ꯍꯧꯒꯠꯂꯛꯏ꯫ ꯃꯁꯥꯗꯣ ꯍꯥꯏꯐꯦꯠ ꯇꯤꯡꯂꯤ ꯌꯥꯡꯂꯤꯔꯗꯨꯅ ꯁꯥꯏꯠꯇ ꯂꯩꯔꯤꯕ ꯃꯍꯥꯛꯀꯤ ꯐꯣꯟ ꯑꯗꯨꯗ ꯄꯨꯡ ꯌꯦꯡꯂꯝꯃꯤ꯫ ꯇꯨꯝꯂꯨꯕꯒꯤ ꯁꯤꯔꯤ ꯁꯤꯔꯤ ꯂꯥꯎꯔꯕ ꯈꯣꯟꯖꯦꯜ ꯑꯗꯨꯅ, "ꯑꯁ, ꯄꯨꯡꯁꯤ 6 ꯍꯦꯜꯂꯝꯂꯦꯅ" ꯍꯥꯏꯗꯨꯅ ꯍꯧꯒꯠꯂꯛꯇꯨꯅ ꯃꯁꯥꯒꯤ ꯐꯃꯨꯡ ꯐꯥꯅꯨꯡ ꯅꯤꯡꯊꯤꯅ ꯂꯣꯏꯁꯤꯜꯂꯝꯗꯨꯅ ꯃꯥꯒꯤ ꯔꯨꯝꯗ ꯑꯦꯇꯦꯆ ꯇꯧꯗꯨꯅ ꯂꯩꯔꯤꯕ ꯕꯥꯠꯔꯨꯝ ꯑꯗꯣꯝꯗ ꯇꯥꯋꯦꯜ ꯑꯃ ꯄꯥꯏꯗꯨꯅ ꯆꯪꯈꯤꯔꯝꯃꯤ꯫ ꯍꯣꯕꯦ ꯍꯣꯕꯦ ꯕꯥꯠꯔꯨꯝ ꯂꯣꯝꯗꯒꯤ ꯊꯣꯛꯂꯛꯇꯨꯅ ꯖꯤꯝ ꯆꯠꯅꯕ ꯂꯣꯏꯁꯤꯜꯂꯤ꯫ ꯂꯣꯏꯔꯕ ꯃꯇꯨꯡ ꯕꯦꯗ ꯁꯥꯏꯗꯇ ꯂꯩꯔꯤꯕ ꯇꯦꯕꯜ ꯑꯗꯨꯗꯒꯤ ꯆꯥꯔꯖ ꯇꯧꯗꯨꯅ ꯊꯝꯂꯤꯕ ꯐꯣꯟ ꯑꯗꯨ ꯂꯧꯊꯣꯛꯇꯨꯅ ꯑꯃꯗꯤ ꯕ꯭ꯂꯦꯛ ꯀꯂꯔꯒꯤ ꯁ꯭ꯃꯥꯔꯠ ꯋꯥꯆ ꯑꯗꯨ ꯁꯤꯖꯤꯟꯗꯨꯅ ꯇꯦꯕꯜꯗ ꯂꯩꯔꯤꯕ ꯏꯌꯔꯕꯠꯁ ꯑꯃꯗꯤ ꯒꯥꯔꯤ ꯁꯣ ꯄꯥꯏꯔꯗꯨꯅ ꯖꯤꯝꯒꯤ ꯕꯦꯒꯇꯨ ꯁꯥꯏꯗꯇ ꯌꯥꯟꯁꯤꯟꯗꯨꯅ ꯃꯍꯥꯛꯀꯤ ꯔꯨꯝꯗꯒꯤ ꯍꯣꯕꯦ ꯍꯣꯕꯦ ꯀꯨꯝꯊꯔꯛꯏ꯫ ꯃꯌꯥꯏ ꯀꯥꯗ ꯃꯃꯥ ꯏꯕꯦꯝꯃ ꯏꯉꯦꯂꯩ ꯑꯗꯨ ꯑꯌꯨꯛꯀꯤ ꯅ꯭ꯌꯨꯁꯄꯦꯄꯔ ꯄꯥꯗꯨꯅ ꯂꯩꯔꯤꯕ ꯑꯗꯨꯒꯤ ꯃꯅꯥꯛꯇ ꯆꯪꯁꯤꯟꯗꯨꯅ ꯍꯥꯏꯔꯛꯏ, "ꯃꯥ, ꯆꯠꯂꯨꯈꯤꯒꯦ, ꯃꯅꯝ ꯅꯝꯕꯤꯔꯣꯁꯦ꯫" ꯏꯉꯦꯂꯩ ꯃꯆꯥꯕꯨ ꯃꯅꯝ ꯅꯝꯕꯤꯔꯗꯨꯅ ꯍꯥꯏꯔꯛꯏ, "ꯐꯖ ꯐꯖꯅ ꯌꯦꯡꯂꯒ ꯊꯧꯈꯣ ꯒꯥꯔꯤꯒꯥꯇꯣ꯫" "ꯍꯣꯏ ꯃꯥ꯫" ꯍꯥꯏꯔꯝꯂꯒ ꯒꯦꯔꯦꯖꯇ ꯈꯥꯝꯗꯨꯅ ꯂꯩꯔꯤꯕ ꯃꯍꯥꯛꯀꯤ ꯕꯥꯏꯛ ꯑꯗꯨ ꯊꯧꯗꯨꯅ ꯆꯠꯈꯤꯔꯝꯃꯤ꯫ ꯃꯣꯏꯔꯥꯡꯈꯣꯝ ꯌꯧꯔꯛꯄ ꯑꯗꯨꯋꯥꯏꯗ ꯄꯣꯀꯦꯠꯇ ꯌꯥꯎꯔꯤꯕ ꯐꯣꯟ ꯑꯗꯨ ꯔꯤꯡ ꯍꯟꯖꯤꯟ ꯍꯟꯖꯤꯟ ꯈꯤꯡꯂꯛꯂꯝꯃꯤ꯫ ꯀꯅꯥꯅꯣ ꯌꯦꯡꯒꯦ ꯍꯥꯏꯗꯅ ꯔꯥꯏꯠ ꯁꯥꯏꯗꯀꯤ ꯈꯨꯠ ꯑꯗꯨꯅ ꯒꯥꯔꯤꯒꯤ ꯍꯦꯟꯗꯜ ꯑꯗꯨ ꯄꯥꯏꯗꯨꯅ, ꯂꯦꯐ ꯁꯥꯏꯗꯀꯤ ꯈꯨꯠ ꯑꯗꯨꯅ ꯐꯣꯟ ꯑꯗꯨ ꯄꯣꯀꯦꯠꯇꯒꯤ ꯂꯧꯊꯣꯛꯇꯨꯅ ꯁ꯭ꯀ꯭ꯔꯤꯟ ꯑꯗꯨꯗ ꯊꯣꯉꯝ ꯍꯥꯏꯅ ꯆꯣꯡꯊꯣꯛꯂꯤꯕ ꯃꯤꯡ ꯑꯗꯨ ꯎꯕꯗ, ꯂꯝꯕꯤ ꯃꯇꯥꯏꯗ ꯒꯥꯔꯤꯗꯨ ꯈꯥꯝꯗꯨꯅ ꯂꯥꯛꯂꯤꯕ ꯀꯣꯜ ꯑꯗꯨ ꯄꯥꯏꯈꯠꯂꯗꯨꯅ ꯅꯥꯀꯣꯡꯗ ꯍꯦꯛ ꯊꯝꯕꯒ, ꯃꯥꯒꯤ ꯒꯥꯔꯤꯒꯤ ꯍꯦꯛ ꯃꯃꯥꯡꯃꯛꯇꯗ ꯚꯦꯁꯄꯥ ꯕ꯭ꯂꯦꯛ ꯀꯂꯔꯒꯤ ꯃꯆꯨ ꯑꯃ ꯍꯦꯟꯒꯠꯇꯨꯅ ꯊꯧꯈꯤꯕꯗꯨ ꯅꯨꯄꯥ ꯑꯁꯤꯒꯤ ꯃꯤꯠꯆꯤꯅ ꯍꯥꯏꯐꯦꯠ ꯇꯥꯟꯅꯗꯨꯅ ꯌꯦꯡꯂꯨꯏ꯫ ꯊꯣꯉꯝꯅ, "ꯅꯪ ꯂꯥꯛꯈꯤꯔꯣꯏꯗ꯭ꯔꯣ ꯍꯥꯏꯕꯅꯦ? ꯀꯔꯤꯝ ꯈꯨꯝꯃꯛꯇ꯭ꯔꯤꯗꯨꯕꯨ ꯉꯥꯎꯔꯕ꯭ꯔꯣ? ꯇꯥꯗ꯭ꯔꯣ? ꯑꯩꯈꯣꯏꯅ ꯇꯨꯃꯤꯟ ꯂꯩꯔꯤꯁꯤꯕꯣ? ꯅꯤꯄꯥ! ꯍꯜꯂꯣ? ꯍꯜꯂꯣ? ꯇꯥꯕ꯭ꯔꯣ ꯃꯤ? ꯀꯔꯤꯅꯣ, ꯅꯦꯠꯋꯥꯛ ꯌꯥꯗ꯭ꯔꯖꯥꯠꯂꯣ? ꯒꯥꯔꯤ ꯆꯦꯟꯕꯒꯤ ꯃꯈꯣꯟꯗꯤ ꯇꯥꯏꯅꯦ꯫ ꯀꯧꯕꯅ ꯁꯨꯛꯈꯨꯝ ꯍꯦꯛ ꯈꯨꯝꯃꯛꯇꯦ, ꯀꯔꯤꯅꯣ?" ꯊꯣꯉꯝ ꯐꯣꯟꯗꯨꯗ ꯑꯃꯨꯛ ꯀꯟꯅ ꯌꯦꯡꯉꯒ ꯂꯥꯎꯁꯤꯜꯂꯤ꯫ "ꯍꯦ! ꯕꯗꯃꯥꯁꯀꯤ ꯑꯉꯥꯡ, ꯃꯤꯁꯨꯝ ꯍꯦꯟꯕ!" ꯑꯣꯏꯔꯣꯡꯁꯤꯗꯤꯕ, ꯅꯥꯒꯁꯦ ꯀꯩꯅꯣꯝ ꯇꯧꯈ꯭ꯔꯦ꯫ ꯀꯔꯤꯅꯣꯅꯦ? ꯁ꯭ꯌꯥ, ꯐꯖꯕ ꯈꯣꯟꯗꯥꯒꯁꯨ ꯇꯥꯅꯤꯡꯉꯤ ꯃꯥꯜꯂꯦ꯫ ꯍꯣ, ꯑꯩꯈꯣꯏ ꯁꯣꯝ ꯍꯦꯔꯣꯕꯨ ꯂꯦꯡꯕꯤꯔꯛꯑꯔꯣꯏꯗ꯭ꯔꯣ? ꯌꯧꯔꯛꯑꯦꯍꯦ, ꯀꯔꯤꯅꯣ? ꯅꯪ ꯑꯃ ꯏꯕꯣ, ꯅꯥꯇ꯭ꯔꯪ ꯃꯤꯆꯠ ꯍꯦꯛ ꯆꯠꯂꯗꯅ ꯅꯅꯥꯁꯨ ꯉꯟꯇꯥ ꯄꯪꯉ ꯃꯥꯜꯂꯦꯅꯦ꯫ ꯃꯤꯁꯨꯝ ꯍꯦꯟꯕꯅ, "ꯑꯁ, ꯌꯥꯔꯦ, ꯊꯝꯃꯣ, ꯌꯧꯔꯛꯑꯅꯤ꯫ ꯍꯣꯏ, ꯍꯣꯏ, ꯂꯥꯛꯑꯣ꯫" ꯍꯥꯏꯗꯨꯅ ꯀꯣꯜꯗꯣ ꯀꯛꯈꯤꯔꯝꯃꯤ꯫ ꯋꯥꯈꯜꯗ ꯈꯜꯂꯤ, "ꯐꯖꯩꯅꯦ ꯍꯧꯖꯤꯛꯀꯤꯗꯣ꯫ ꯑꯩꯕꯨ ꯃꯇꯨꯡꯁꯨ ꯏꯜꯍꯧꯗ ꯑꯣꯟꯊꯣꯛ ꯆꯥꯈ꯭ꯔꯦꯗ꯫" ꯇꯛꯁꯤ ꯁꯣꯟꯕ ꯅꯠꯇꯅ ꯎꯄꯥꯏ ꯂꯩꯇꯦ ꯃꯤꯁꯨꯝ ꯍꯦꯟꯕ꯫ ꯒꯥꯔꯤꯗꯨ ꯊꯧꯗꯨꯅ ꯖꯤꯝ ꯃꯐꯝ ꯇꯥꯟꯅ ꯊꯧꯈꯤ꯫ ꯅꯨꯄꯥ ꯑꯗꯨ ꯖꯤꯝ ꯃꯐꯝ ꯌꯧꯔꯗꯨꯅ ꯒꯥꯔꯤ ꯄꯥꯔꯀꯤꯡꯗ ꯃꯥꯒꯤ ꯕꯥꯏꯛ ꯈꯥꯝꯂꯝꯂꯒ ꯃꯌꯥꯝ ꯁꯥꯟꯅꯗꯨꯅ ꯂꯩꯔꯤꯕ ꯑꯗꯣꯝꯗ ꯆꯪꯂꯛꯂꯝꯃꯤ꯫ ꯂꯦꯟꯅ, "ꯂꯥꯛꯇꯤ ꯂꯥꯛꯂꯤꯕ ꯑꯣꯏꯔꯦꯗꯅ, ꯂꯥꯛꯑꯔꯣꯏꯗ꯭ꯔꯥ ꯈꯜꯂꯝꯃꯤꯅꯤ꯫" ꯋꯥꯒ ꯈꯨꯝꯕ ꯅꯪꯍꯧꯗꯦ꯫ ꯃꯅꯤꯡꯂꯣꯝꯗꯒꯤ ꯊꯧꯉꯝꯅ, "ꯋꯥꯎ, ꯑꯩꯈꯣꯏ ꯁꯣꯝ ꯍꯦꯔꯣ ꯌꯥꯍꯧ ꯊꯦꯡ ꯂꯦꯡꯕꯤꯔꯛꯂꯦꯗꯅ꯫" "ꯏꯁ, ꯉꯁꯤ ꯈꯛꯇ ꯊꯦꯡꯕꯩꯕꯨ?" "ꯉꯁꯤ ꯈꯛꯇ ꯑꯣꯏꯒꯦꯔꯥ ꯑꯣꯏꯔꯣꯏꯔꯥ, ꯊꯦꯡꯗꯤ ꯊꯦꯡꯉꯕ ꯅꯠꯇ꯭ꯔꯣ?" ꯂꯦꯟꯅ ꯑꯃꯨꯛ ꯊꯧꯉꯝꯒꯤ ꯃꯇꯦꯡ ꯄꯥꯡꯁꯤꯟꯗꯨꯅ ꯍꯥꯏꯔꯛꯏ, "ꯍꯣꯏꯅꯦ, ꯑꯩꯈꯣꯏ ꯏꯇꯥꯎ ꯊꯧꯉꯝꯅ ꯍꯥꯏꯁꯤ ꯆꯨꯝꯃꯤꯅꯦ꯫" "ꯑꯩꯅ ꯍꯥꯏꯕꯕꯨ ꯆꯨꯝꯗ꯭ꯔꯗꯤ ꯀꯩꯅꯣ? ꯑꯩꯗꯤ ꯑꯁꯦꯡꯕ ꯉꯥꯛꯇ ꯍꯥꯏꯕꯅꯤ꯫" ꯃꯔꯨꯞ ꯑꯅꯤꯒꯤ ꯋꯥꯔꯤꯗꯨ ꯇꯥꯅꯤꯡꯗ꯭ꯔꯗꯨꯅ ꯍꯥꯏꯔꯛꯏ, "ꯑꯁ, ꯇꯥꯅꯤꯡꯗ꯭ꯔꯦ ꯌꯥꯝꯅ꯫ ꯅꯕꯥꯅꯤꯗ ꯑꯣꯟꯁꯤꯟꯅꯔꯒꯅꯦ, ꯃꯔꯩ ꯌꯦꯠꯅꯕꯒꯤ ꯑꯩ ꯃꯇꯝ ꯂꯩꯇꯦ꯫" ꯍꯥꯏꯅ ꯍꯥꯏꯔꯝꯂꯒ ꯅꯨꯄꯥ ꯑꯗꯨ ꯁꯥꯟꯅꯐꯝ ꯑꯗꯣꯝꯗ ꯆꯠꯈꯤꯔꯝꯃꯤ꯫ "ꯅꯩꯁꯤꯜꯂꯝꯃꯤ ꯃꯥꯅ ꯑꯣꯏꯅ꯫ ꯋꯥ, ꯍꯟꯅ ꯌꯦꯡꯂꯝꯗꯕꯤ ꯆꯠꯈꯤꯕꯩ ꯋꯥꯅꯤꯅꯦ꯫ ꯌꯥꯝ ꯅꯩꯕꯅꯦ ꯃꯥ ꯁꯥꯏꯁꯦ꯫" ꯂꯦꯟꯅ, "ꯀꯩꯗꯧꯕꯩ ꯃꯥꯗꯤ ꯅꯪꯉꯣꯟꯗ ꯌꯦꯡꯉꯝꯗꯣꯏꯕ? ꯃꯥꯏ ꯃꯇꯨꯔꯣ ꯅꯪꯁꯤꯕꯣ?" "ꯑꯁ, ꯍꯩꯅꯈꯤꯗ꯭ꯔꯦ ꯑꯋꯣꯏꯕ ꯂꯦꯟ, ꯆꯠꯊꯣꯛꯑꯣ ꯑꯁ꯭ꯋꯥꯏꯗ!" ꯍꯥꯏꯗꯨꯅ ꯂꯦꯟꯒꯤ ꯊꯕꯥꯛ ꯃꯄꯥꯗ ꯏꯜꯂꯝꯗꯨꯅ ꯊꯧꯉꯝ ꯑꯗꯨ ꯁꯥꯟꯅꯐꯝ ꯑꯗꯣꯝꯗ ꯆꯠꯈꯤꯔꯝꯃꯤ꯫ ꯂꯦꯟꯅ ꯂꯥꯎꯗꯨꯅ ꯍꯥꯏꯔꯛꯏ, "ꯑꯦꯛꯇꯤꯡꯗꯣ ꯀꯩꯅꯣ? ꯍꯩꯅꯗꯦꯍꯦ! ꯅꯨꯄꯤꯅ ꯀꯃꯥꯏ ꯅꯨꯄꯥꯗꯒ ꯏꯀꯥꯏꯕꯣꯏ ꯀꯩꯕꯣꯏ ꯑꯣꯏꯅꯔꯞ ꯏꯜꯂꯝꯕꯗꯣ ꯌꯥꯝ ꯃꯥꯜꯂꯤ꯫" ꯍꯥꯏꯔꯝꯂꯒ ꯃꯥꯁꯨ ꯃꯥꯒꯤ ꯁꯥꯟꯅꯕꯗ ꯃꯥꯏ ꯑꯣꯟꯁꯤꯟꯈ꯭ꯔꯦ꯫ 6 ꯐꯤꯠꯃꯨꯛ ꯋꯥꯡꯕ, ꯀꯨꯂꯩ ꯀꯨꯆꯨ ꯑꯣꯏꯕ, ꯄꯥꯔꯞ ꯇꯧꯕ ꯁꯕꯥꯅꯤ꯫ ꯅꯨꯄꯥ ꯃꯥꯒꯤ ꯈꯨꯠꯁꯤꯡ ꯑꯗꯨꯗ ꯆꯦꯜꯂꯤꯕ ꯁꯤꯡꯂꯤꯁꯤꯡ ꯑꯗꯨ ꯃꯌꯦꯛ ꯁꯦꯡꯅ ꯎꯔꯤ꯫ ꯅꯥꯀꯣꯡꯗꯅ ꯏꯌꯔꯄꯨꯠꯁ ꯍꯥꯞꯂꯗꯨꯅ ꯌꯥꯝꯅ ꯅꯨꯡꯉꯥꯏꯕ ꯃꯨꯠ ꯑꯃꯗ 30 ꯃꯤꯅꯠꯃꯨꯛ ꯂꯦꯞꯇꯅ ꯆꯦꯜꯂꯛꯄꯗꯨꯅ ꯅꯨꯄꯥ ꯃꯥꯒꯤ ꯂꯥꯏꯕꯛ ꯋꯥꯏꯗ ꯇꯥꯔꯤꯕ ꯁꯥꯏ ꯃꯔꯨ ꯃꯔꯨ ꯑꯗꯨꯗꯒꯤ ꯆꯦꯟꯊꯔꯛꯄ ꯍꯨꯃꯥꯡ ꯃꯔꯤꯛ ꯃꯔꯤꯛ ꯑꯗꯨꯅ ꯆꯨꯕꯥ ꯑꯗꯨꯋꯥꯏꯗ ꯏꯆꯣꯠ ꯆꯣꯠꯅ ꯎꯔꯤ꯫ ꯆꯥꯎꯔꯞ ꯇꯧꯅ ꯂꯩꯔꯤꯕ ꯃꯨꯔꯕ ꯄꯤꯁꯨꯝ ꯑꯅꯤ, ꯂꯥꯎꯔꯞ ꯇꯧꯕ ꯃꯤꯠ ꯑꯅꯤ, ꯕ꯭ꯔꯥꯎꯟ ꯀꯂꯔꯒꯤ ꯑꯥꯏꯕꯣꯜꯁ, ꯇꯨꯝꯂꯞ ꯇꯧꯕ ꯅꯥꯇꯣꯟ, ꯌꯥꯇꯣꯟ ꯈꯖꯤꯛ ꯎꯅ ꯅꯣꯛꯄ ꯃꯤꯅꯣꯛ꯫ ꯅꯨꯄꯥ ꯃꯥꯒꯤ ꯈꯗꯥꯡ ꯇꯥꯔꯛꯄ ꯁꯔꯨꯛꯇ ꯊꯣꯛꯂꯤꯕ ꯖꯣ ꯂꯥꯏꯟꯁ ꯑꯃꯗꯤ ꯉꯛꯁꯝ ꯃꯄꯥꯗ ꯏꯇꯣꯡ ꯇꯣꯡꯅ ꯂꯩꯔꯤꯕ ꯑꯥꯗꯝꯁ ꯑꯦꯄꯜ꯫ ꯅꯨꯄꯥ ꯑꯁꯤꯕꯨ ꯎꯔꯨꯕ ꯏꯟꯈꯠꯂꯛꯄꯤ ꯂꯩꯁꯥꯕꯤ ꯃꯆꯥꯁꯤꯡꯅ ꯉꯥꯎꯔꯣꯏꯗꯅꯤꯡꯉꯥꯏꯒꯤ ꯃꯔꯝ ꯂꯩꯇꯦ꯫ ꯆꯨꯡ ꯐꯤꯔꯥꯜ ꯆꯥꯔꯕ ꯁꯕꯥꯟ ꯑꯗꯨꯕꯨ ꯎꯕꯗ, ꯆꯨꯡ ꯐꯤꯔꯥꯜ ꯆꯥꯔꯕ ꯑꯎꯕ ꯃꯤꯑꯣꯏꯁꯤꯡꯕꯨ ꯄꯨꯡꯁꯨꯝ ꯁꯨꯝꯂꯒꯦ ꯍꯥꯏꯕꯒꯨꯝ ꯀꯅꯥꯅꯕꯨ ꯊꯣꯟꯕꯤꯔꯝꯕ ꯃꯤꯡꯂꯦꯟꯅꯣ ꯃꯤꯁꯨꯝ ꯍꯦꯟꯕ꯫ ꯇ꯭ꯔꯦꯗꯃꯤꯜ ꯑꯗꯨ ꯑꯣꯐ ꯇꯧꯔꯝꯂꯒ ꯅꯥꯀꯟꯗ ꯂꯩꯔꯤꯕ ꯇꯥꯋꯦꯜ ꯑꯗꯨ ꯄꯥꯏꯗꯨꯅ ꯍꯨꯃꯥꯡꯅ ꯏꯆꯣꯠ ꯆꯣꯠꯂꯕ ꯍꯛꯆꯥꯡ ꯑꯗꯨ ꯇꯩꯊꯣꯛ ꯇꯩꯊꯣꯛꯅ ꯐꯝꯐꯝ ꯊꯥꯔꯤꯕ ꯑꯗꯣꯝꯗ ꯆꯪꯗꯨꯅ ꯐꯝꯊꯔꯛꯏ꯫ ꯃꯥꯒꯤ ꯕꯦꯒꯇꯒꯤ ꯋꯥꯇꯔ ꯕꯣꯇꯜ ꯂꯧꯊꯣꯛꯇꯨꯅ ꯏꯁꯤꯡ ꯈꯔ ꯊꯛꯆꯤꯜꯂꯤ꯫ ꯃꯃꯥꯟꯅꯕ ꯑꯅꯤꯗ ꯑꯣꯟꯁꯤꯟꯅꯗꯨꯅ, "ꯑꯣꯏ, ꯂꯣꯏꯁꯤꯜꯂꯁꯤꯗꯅ, ꯄꯨꯡꯁꯦ ꯌꯥꯗ꯭ꯔꯦ꯫ ꯑꯧ, ꯑꯧ, ꯂꯣꯏꯁꯤꯜꯂꯁꯤ, ꯂꯣꯏꯁꯤꯜꯂꯁꯤ꯫" ꯊꯧꯉꯝꯁꯨ ꯃꯥꯒꯤ ꯃꯄꯣꯠ ꯃꯆꯩ ꯑꯗꯨ ꯂꯣꯏꯁꯤꯜꯂꯗꯨꯅ ꯃꯥꯒꯤ ꯕꯦꯒ ꯌꯥꯟꯁꯤꯜꯂꯤ꯫ "ꯑꯩ ꯊꯦꯡꯉꯕꯅꯤ, ꯀꯩꯗꯧꯔꯤꯒꯦ ꯅꯣꯏ? ꯁꯠ ꯁꯠ ꯇꯧꯔꯣ, ꯆꯠꯂꯁꯤ꯫ ꯕ꯭ꯔꯁ ꯐꯥꯎ ꯇꯧꯔꯛꯇ꯭ꯔꯤꯕꯅꯦ ꯑꯩꯁꯤ꯫" ꯃꯤꯁꯨꯝ ꯍꯦꯟꯕꯅ, "ꯃꯑꯣꯡ ꯀꯥꯇꯤ ꯏꯔꯨ ꯂꯨꯖꯔ ꯂꯥꯛꯄꯒꯤ ꯋꯥꯉꯥꯡꯒ ꯉꯥꯡꯉꯗꯅ꯫" ꯊꯧꯉꯝꯅ, "ꯑꯁ, ꯌꯥꯔꯦ, ꯋꯥꯊꯤꯁꯨ ꯉꯥꯡ ꯂꯩꯍꯦ꯫ ꯊꯦꯡꯉꯦ ꯍꯥꯏꯔꯒ ꯀꯣꯂꯦꯖꯁꯨ ꯈꯔ ꯉꯟꯅ ꯆꯠꯁꯦꯕ꯫ ꯍꯟꯗꯛ ꯃꯇꯥꯡꯁꯤꯗꯅꯦ ꯑꯩ ꯅꯨꯄꯤ ꯆꯦꯠ ꯆꯦꯠ ꯂꯥꯎꯕꯤ ꯐꯖꯕꯤ ꯑꯝꯇ ꯅꯨꯡꯁꯤꯅꯒꯦꯕ꯫" ꯍꯥꯏꯔꯝꯂꯒ ꯊꯧꯉꯝꯗꯨ ꯊꯣꯛꯈꯤꯔꯝꯃꯤ꯫ ꯅꯨꯄꯥ ꯑꯅꯤꯗꯨꯁꯨ ꯊꯧꯉꯝꯒꯤ ꯃꯇꯨꯡ ꯏꯜꯂꯗꯨꯅ ꯊꯣꯔꯛꯂꯤ꯫ ꯒꯥꯔꯤ ꯄꯥꯔꯀꯤꯡ ꯂꯣꯝꯗꯒꯤ ꯂꯦꯟꯅ ꯃꯥꯒꯤ ꯕꯨꯂꯦꯠ ꯊꯧꯗꯣꯔꯛꯏ꯫ "ꯂꯥꯛꯑꯣꯗꯅ ꯐꯖꯕ꯫" ꯊꯧꯉꯝꯁꯨ ꯂꯦꯟꯒꯤ ꯒꯥꯔꯤꯗ ꯇꯣꯡꯉꯗꯨꯅ ꯃꯈꯨꯠꯀꯥꯗꯣ ꯍꯥꯏ꯫ "ꯀꯣꯂꯦꯖꯇ ꯊꯦꯡꯅꯔꯁꯦ, ꯆꯠꯂꯦꯍꯦ ꯃꯍꯥꯁꯣꯏ꯫" ꯑꯅꯤꯗꯨ ꯆꯠꯈꯤꯕꯒ ꯃꯤꯁꯨꯝ ꯍꯦꯟꯕꯁꯨ ꯃꯥꯒꯤ ꯕꯥꯏꯛꯇꯨ ꯊꯧꯗꯨꯅ ꯃꯌꯨꯝ ꯃꯥꯏꯀꯩ ꯄꯥꯡꯈꯤꯔꯝꯃꯤ꯫ ꯏꯁꯣꯟ ꯁꯣꯜꯂꯕꯤ ꯑꯍꯜ ꯅꯨꯄꯤ ꯑꯗꯨ ꯃꯁꯨ ꯅꯨꯄꯤꯒꯤ ꯀꯥꯗ ꯃꯁꯨꯕꯨ ꯀꯧ ꯀꯧꯗꯨꯅ ꯆꯪꯂꯛꯂꯝꯃꯤ꯫ ꯔꯥꯁꯤꯅ, "ꯁꯅꯥ, ꯏꯁꯨ ꯊꯣꯏꯕꯤ, ꯇꯥꯕ꯭ꯔꯣ ꯃꯤ ꯅꯪꯕꯣ?" ꯃꯁꯨ ꯅꯨꯄꯤ ꯁꯅꯥ ꯐꯃꯨꯡꯗ ꯂꯣꯡꯅ ꯍꯤꯞꯇꯨꯅ ꯑꯌꯦꯡꯕ ꯑꯃꯗ ꯌꯦꯡꯗꯨꯅ ꯋꯥꯈꯜ ꯑꯃ ꯈꯟꯕꯒꯨꯝ ꯂꯩꯔꯤꯕ ꯃꯇꯧ ꯑꯗꯨꯗ ꯃꯕꯣꯛ ꯔꯥꯁꯤꯅ ꯃꯁꯨꯒꯤ ꯃꯁꯥ ꯁꯣꯛꯇꯨꯅ ꯀꯧꯔꯛꯂꯝꯃꯤ꯫ "ꯕꯦꯝꯃ, ꯀꯩꯗꯧꯔꯒꯦꯅꯦ ꯏꯁꯨꯕꯣ? ꯅꯁꯥ ꯅꯨꯡꯉꯥꯏꯇ꯭ꯔꯕꯣ?" ꯃꯕꯣꯛꯅ ꯊꯦꯡꯂꯛꯄꯗꯨꯅ ꯏꯈꯪ ꯈꯪꯅ ꯈꯨꯝꯃꯤ꯫ "ꯀꯩꯁꯨ ꯇꯧꯗꯤꯌꯦ ꯕꯣꯕꯣꯛ꯫" "ꯑꯕꯣꯛꯇꯤ ꯄꯥꯈꯠꯂꯨꯔꯦꯗꯅ, ꯉꯁꯥꯏ ꯍꯦꯛ ꯍꯜꯂꯛꯄꯗꯒꯤ ꯅꯪꯒꯤ ꯀꯥꯗꯒꯤ ꯍꯦꯟꯗꯣꯔꯛꯇ꯭ꯔꯕꯗꯨꯗ ꯀꯩꯗꯧꯔꯕꯅꯣꯗꯅ ꯑꯕꯣꯛ ꯆꯪꯂꯛꯂꯤꯕꯅꯤ꯫" ꯃꯕꯣꯛꯀꯤ ꯄꯥꯈꯠꯆꯕ ꯃꯇꯧ ꯑꯗꯨꯗ ꯅꯣꯛꯐꯦꯠ ꯇꯧꯔꯗꯨꯅ ꯍꯥꯏꯔꯛꯏ, "ꯀꯩꯁꯨ ꯇꯧꯗꯦ ꯃꯤ ꯕꯣꯕꯣꯛ꯫" "ꯍꯣꯏ ꯍꯣꯏ, ꯀꯩꯁꯨ ꯇꯧꯗ꯭ꯔꯗꯤ ꯐꯔꯦ꯫ ꯑꯗꯣ ꯅꯁꯥ ꯅꯨꯡꯉꯥꯏꯇ꯭ꯔꯗꯤ ꯍꯥꯏꯔꯛꯎꯀꯣ꯫ ꯅꯪꯒꯤꯅꯦ ꯈꯥꯡꯖꯤꯜꯂꯒ ꯂꯩꯁꯟꯕꯤꯗꯣ ꯇꯧꯒꯅꯨ꯫" "ꯍꯣꯏꯕ ꯕꯣꯕꯣꯛ, ꯑꯗꯣ ꯑꯩꯈꯣꯏ ꯆꯥꯛ ꯂꯣꯏꯈ꯭ꯔꯕꯣ?" "ꯆꯥꯛ ꯂꯥꯝꯃꯕ꯭ꯔꯅꯦ? ꯆꯥꯛꯄꯨꯗꯤ ꯅꯗꯣꯝꯆꯥꯅ ꯂꯣꯏꯔꯝꯂꯅꯤꯗ꯫" "ꯂꯥꯝꯗꯦꯗ ꯆꯥꯛꯄꯨꯗꯤ꯫ ꯑꯗ ꯀꯣꯂꯦꯖ ꯆꯠꯇꯣꯏꯅꯤꯅ ꯈꯤꯇꯪ ꯉꯟꯅ ꯆꯥꯈꯤꯒꯦ꯫" "ꯍꯩꯃꯥ, ꯍꯩꯃꯥ, ꯑꯩꯗꯤ ꯏꯀꯥꯎꯕꯨ ꯀꯥꯎꯔꯨꯔꯦꯗꯅ꯫ ꯉꯁꯤꯗꯒꯤ ꯀꯣꯂꯦꯖ ꯆꯠꯅꯤ ꯍꯥꯏꯕꯅꯤ꯫ ꯑꯩ ꯅꯗꯣꯝꯆꯥꯗ ꯏꯁꯨꯒꯤ ꯆꯥꯛ ꯁꯦꯝꯃꯨ ꯍꯥꯏꯔꯨꯈꯤꯒꯦ꯫ ꯀꯨꯝꯂꯛꯎꯀꯣ ꯅꯪꯁꯨ꯫" ꯃꯕꯣꯛꯀ ꯋꯥꯔꯤ ꯉꯥꯏꯍꯥꯛ ꯁꯥꯟꯅꯔꯨꯕꯗꯨꯅ ꯃꯁꯥꯗꯨ ꯏꯇꯦꯛ ꯇꯦꯛꯈꯠꯄꯒꯨꯝ ꯍꯤꯞꯇꯨꯅ ꯂꯩꯔꯝꯕꯗꯒꯤ ꯍꯧꯒꯠꯂꯛꯇꯨꯅ ꯕꯥꯠꯔꯨꯝꯗ ꯆꯪꯈꯤꯔꯝꯃꯤ꯫ ꯏꯔꯨꯖꯕ ꯂꯣꯏꯔꯗꯨꯅ ꯀꯣꯛ ꯇꯨꯝꯂꯨꯕꯒꯤ ꯏꯆꯣꯠ ꯆꯣꯠꯂꯕ ꯃꯁꯝ ꯑꯗꯨ ꯇꯥꯋꯦꯜ ꯑꯃꯅ ꯇꯩꯊꯣꯛ ꯇꯩꯊꯣꯛꯇꯨꯅ ꯊꯣꯔꯛꯂꯝꯃꯤ꯫ ꯏꯔꯨꯖꯕ ꯂꯣꯏꯔꯗꯨꯅ ꯀꯣꯛ ꯇꯨꯝꯂꯨꯕꯒꯤ ꯏꯆꯣꯠ ꯆꯣꯠꯂꯕ ꯃꯁꯝ ꯑꯗꯨ ꯇꯥꯋꯦꯜ ꯑꯃꯅ ꯇꯩꯊꯣꯛ ꯇꯩꯊꯣꯛꯇꯨꯅ ꯊꯣꯔꯛꯂꯝꯃꯤ꯫ ꯗ꯭ꯔꯦꯁꯤꯡ ꯇꯦꯕꯜ ꯃꯃꯥꯡꯗ ꯂꯩꯔꯤꯕ ꯃꯣꯏꯆꯔꯥꯏꯖꯔ, ꯁꯟꯁꯀ꯭ꯔꯤꯟ, ꯕꯣꯗꯤ ꯂꯣꯁꯟꯁꯤꯡ ꯑꯗꯨ ꯇꯩꯁꯤꯜꯂꯤ꯫ ꯃꯁꯝ ꯍꯥꯠꯄ ꯂꯣꯏꯕꯒ ꯀꯣꯂꯦꯖꯀꯤ ꯗ꯭ꯔꯦꯁ ꯁꯦꯠꯆꯤꯜꯂꯤ꯫ ꯂꯣꯏꯁꯤꯜꯂꯕ ꯄꯨꯡꯂꯣꯏ ꯂꯣꯏꯕꯒ ꯃꯈꯨꯠ ꯑꯣꯏꯒꯤ ꯈꯨꯗꯥꯡꯗ ꯒꯣꯜ ꯀꯂꯔꯒꯤ ꯄꯤꯛꯇꯛ ꯇꯧꯕ ꯘꯔꯤ ꯑꯗꯨ ꯁꯤꯖꯤꯟ ꯁꯤꯖꯤꯟꯅ ꯃꯤꯡꯁꯦꯜꯗ ꯇꯥꯔꯤꯕ ꯃꯁꯥꯒꯤ ꯁꯛꯇꯝ ꯑꯗꯨ ꯌꯦꯡꯗꯨꯅ ꯅꯣꯛꯐꯦꯠ ꯇꯧꯖꯩ꯫ ꯅꯥꯀꯟꯗ ꯂꯩꯔꯤꯕ ꯕꯦꯒ ꯑꯗꯨ ꯄꯥꯏꯗꯨꯅ ꯇꯦꯕꯜꯗ ꯂꯩꯔꯤꯕ ꯐꯣꯟ ꯑꯗꯨ ꯘꯔꯤꯁꯨꯒ ꯄꯥꯏꯈꯠꯇꯨꯅ ꯃꯥꯒꯤ ꯔꯨꯝꯗꯒꯤ ꯀꯤꯆꯟ ꯇꯝꯅ ꯀꯨꯝꯊꯔꯛꯏ꯫ ꯃꯗꯣꯝꯆꯥꯅ ꯊꯤꯗꯨꯅ ꯊꯝꯕꯤꯔꯝꯂꯕ ꯆꯥꯛ ꯑꯗꯨ ꯆꯥꯗꯨꯅ ꯊꯣꯔꯛꯂꯝꯃꯤ꯫ ꯃꯥꯡꯒꯣꯟꯗ ꯔꯦꯗꯤꯑꯣ ꯇꯥꯗꯨꯅ ꯂꯩꯔꯝꯕ ꯃꯕꯣꯛ ꯔꯥꯁꯤꯗꯨ ꯃꯁꯨ ꯊꯣꯛꯂꯛꯄ ꯎꯕꯗ, "ꯆꯥꯛꯀ ꯆꯥꯔꯕ꯭ꯔꯣ ꯅꯪꯕꯣ?" "ꯆꯥꯔꯦ ꯕꯣꯕꯣꯛ, ꯏꯗꯣꯝꯆꯥꯗꯤ ꯆꯥꯛꯈꯨꯝꯗꯁꯨ ꯂꯩꯍꯧꯗꯦ꯫" "ꯕꯥꯃꯣꯟꯗ ꯍꯋꯥꯏꯖꯥꯔ ꯂꯧꯕ ꯆꯠꯈꯤꯕꯅꯤ꯫" ꯃꯁꯨꯒꯤ ꯃꯈꯨꯠꯇꯨ ꯃꯅꯝ ꯅꯝꯕꯤꯗꯨꯅ, "ꯒꯥꯔꯤꯀꯥꯗꯣ ꯅꯤꯡꯊꯤꯖꯅ ꯊꯧ꯫" ꯑꯁꯤ ꯍꯥꯏꯗꯨꯅ ꯃꯥꯒꯤ ꯁꯦꯡꯒꯥꯎꯗꯒꯤ 200 ꯆꯞꯄꯤ ꯑꯃ ꯂꯧꯊꯣꯛꯇꯨꯅ ꯃꯁꯨ ꯁꯅꯥꯗ ꯄꯤꯔꯛꯏ꯫ ꯃꯕꯣꯛꯅ ꯄꯤꯔꯛꯄ ꯄꯩꯁꯥꯗꯨ ꯂꯧꯗꯨꯅ ꯃꯕꯣꯛꯇ ꯁꯨꯝꯅ ꯍꯥꯏꯔꯝꯃꯤ, "ꯕꯣꯕꯣꯛ, ꯐꯖꯅ ꯂꯩꯔꯝꯃꯨꯀꯣ, ꯑꯩ ꯆꯠꯂꯨꯈꯤꯒꯦ꯫" ꯈꯥꯝꯗꯨꯅ ꯊꯝꯂꯤꯕ ꯕ꯭ꯂꯦꯛ ꯀꯂꯔꯒꯤ ꯚꯦꯁꯄꯥ ꯊꯧꯗꯣꯛꯇꯨꯅ ꯆꯠꯈꯤꯔꯝꯃꯤ꯫ ꯆꯠꯈ꯭ꯔꯤꯕ ꯃꯁꯨ ꯅꯨꯄꯤꯕꯨ ꯌꯦꯡꯗꯨꯅ ꯃꯕꯣꯛ ꯔꯥꯁꯤꯒꯤ ꯃꯥꯏꯊꯣꯡꯗ ꯅꯨꯡꯁꯤꯕ ꯃꯤꯅꯣꯛ ꯑꯃ ꯅꯣꯛꯇꯨꯅ ꯃꯤꯠꯂꯨꯗ ꯄꯤꯔꯥꯡ ꯊꯥꯡꯗꯨꯅ ꯁꯣꯜꯍꯧꯏ꯫ ꯏꯁꯨꯁꯦ ꯂꯩꯁꯥꯕꯤ ꯐꯥꯔꯦ ꯍꯥꯏꯗꯅ꯫ DMU college of ꯑꯥꯔꯠꯁꯀꯤ ꯀꯦꯝꯄꯁ ꯃꯅꯨꯡ ꯑꯗꯨꯗ ꯆꯥꯟꯅꯖꯕ ꯃꯔꯨꯞ ꯑꯍꯨꯝ ꯑꯗꯨ ꯃꯌꯥ ꯏꯍꯤ ꯍꯤꯒꯠ ꯑꯆꯠ ꯑꯋꯣꯡꯁꯤꯡ ꯑꯗꯨꯒꯤ ꯁꯤꯇ꯭ꯔ ꯀꯨꯞꯇ꯭ꯔ ꯌꯦꯡꯗꯨꯅ ꯅꯣꯛꯅꯔꯤ ꯄꯣꯠꯅꯤ꯫ ꯅꯨꯄꯤ ꯑꯍꯨꯝ ꯃꯔꯤ ꯃꯌꯥ ꯍꯤꯒꯠꯇꯨꯅ ꯅꯣꯛꯇꯨꯅ ꯆꯠꯈꯤꯕꯗꯨꯗ ꯊꯣꯉꯝꯅ, "ꯍꯔꯦ ꯍꯔꯦ, ꯃꯁꯛꯁꯤꯡꯁꯤꯒ ꯁꯤꯇꯥ ꯉꯥꯛꯄꯤꯕꯨ ꯃꯥꯜꯂꯤꯅꯦ, ꯈꯨꯅꯣꯛ ꯆꯥꯅꯣꯛꯁꯤꯒ꯫" ꯂꯦꯟꯅ, "ꯆꯦꯠ ꯆꯦꯠ ꯂꯥꯎꯕꯤ ꯎꯗ꯭ꯔꯕꯣ?" ꯍꯥꯏꯗꯨꯅ ꯅꯣꯛꯁꯤꯜꯂꯤ꯫ ꯃꯤꯁꯨꯝ ꯍꯦꯟꯕꯅ, "ꯍꯧꯖꯤꯛꯀꯤ ꯃꯔꯛꯇꯨꯗꯒꯤ ꯑꯃ ꯈꯜꯂꯣ, ꯅꯪꯒ ꯌꯥꯝ ꯆꯥꯟꯅꯔꯅꯤ, ꯊꯣꯉꯝ ꯏꯕꯣ꯫" ꯊꯣꯉꯝ ꯃꯃꯥꯟꯅꯕ ꯑꯅꯤꯗꯨꯒꯤ ꯋꯥꯍꯩꯗꯨꯗ ꯏꯁꯥꯎ ꯁꯥꯎꯅ, "ꯆꯠꯊꯣꯛꯑꯣꯗ, ꯅꯣꯏ ꯍꯦꯛ ꯀꯣꯏꯔꯨꯆꯣ꯫ ꯁꯛꯇꯥꯁꯤꯡꯗꯨꯒ ꯇꯨꯔꯦꯜ ꯀꯥꯏꯕꯗ ꯆꯦꯟꯅꯕ ꯎꯆꯤꯁꯤꯡꯗꯨ ꯍꯦꯛ ꯃꯥꯜꯂꯗꯅ꯫" ꯊꯣꯉꯝꯒꯤ ꯎꯆꯤ ꯍꯥꯏꯕ ꯋꯥꯍꯩꯗꯨꯗ ꯃꯃꯥꯟꯅꯕ ꯑꯅꯤꯗꯨ ꯍꯦꯛꯇ ꯅꯣꯛꯈꯠꯂꯛꯏ꯫ ꯃꯇꯥꯡ ꯑꯗꯨꯗꯅꯤ ꯀꯣꯂꯦꯖꯀꯤ ꯒꯦꯠꯇ ꯆꯪꯂꯛꯂꯤꯕꯤ ꯃꯍꯥꯛ ꯑꯗꯨꯗ ꯍꯦꯛ ꯃꯤꯠꯌꯦꯡ ꯇꯥꯔꯨꯏ ꯃꯤꯁꯨꯝ ꯍꯦꯟꯕꯗꯨ꯫ ꯀꯣꯛ ꯇꯨꯝꯂꯨꯕꯒꯤ ꯀꯪꯐꯥꯠꯇꯦ ꯍꯥꯏꯗꯅ ꯅꯤꯡꯉꯣꯜꯒꯤ ꯅꯤꯡꯗꯨ ꯌꯩꯅ ꯁꯥꯡꯂꯤꯕ ꯁꯝꯂꯥꯡ ꯑꯗꯨ ꯊꯥꯗꯣꯛꯂꯤ꯫ ꯉꯥꯔꯣꯏ ꯁꯕꯥꯟ ꯍꯥꯏꯕꯗꯨꯅꯤ꯫ ꯏ ꯊꯥꯡꯅ ꯉꯧꯔꯕ ꯀꯨꯆꯨ, ꯃꯥꯏꯊꯣꯡ ꯌꯦꯡꯂꯨꯏ ꯊꯥꯖꯅ ꯏꯀꯥꯏꯖꯕꯤꯅꯤ꯫ ꯀꯣꯏꯇꯛ ꯇꯧꯕꯤ ꯃꯃꯥꯏ ꯃꯆꯥ ꯑꯗꯨꯗ ꯄꯤꯁꯨꯝ ꯌꯦꯡꯂꯨꯏ ꯂꯤꯔꯨꯡ ꯇꯦꯟꯕꯨ ꯉꯝꯖꯕꯤꯅꯤ꯫ ꯀꯣꯜꯂꯞ ꯇꯧꯕ ꯄꯥ, ꯁꯖꯤ ꯃꯤꯠꯇꯥꯕꯨ ꯉꯝꯖꯕꯤ ꯂꯥꯎꯔꯞ ꯇꯧꯕ ꯃꯤꯠ ꯑꯅꯤ꯫ ꯇꯨꯝꯂꯞ ꯇꯧꯕ ꯅꯥꯇꯣꯟ ꯑꯉꯥꯡꯕ ꯑꯟꯗꯨꯔ ꯒꯨꯂꯥꯞꯅ ꯁꯠꯀꯥꯏꯔꯛꯄꯒꯨꯝ ꯐꯖꯔꯕ, ꯇꯕꯥ ꯇꯕꯥꯔꯕ, ꯄꯤꯛꯂꯞ ꯇꯧꯕꯤ ꯆꯤꯝꯕꯥꯜ꯫ ꯃꯣꯃꯣꯟ ꯍꯥꯏꯐꯦꯠ ꯅꯣꯛꯂꯛꯄꯗ ꯈꯖꯥꯏ ꯅꯥꯀꯜ ꯑꯃꯗ ꯂꯩꯔꯤꯕ ꯗꯤꯝꯄꯜꯗꯨꯅ ꯍꯦꯟꯅ ꯃꯒꯨꯟ ꯍꯥꯞꯂꯔꯤ꯫ ꯃꯇꯥꯡ ꯆꯥꯗꯅ ꯃꯥꯂꯪꯕ ꯃꯥꯁꯨ ꯅꯨꯄꯤꯁꯤꯒꯤ ꯐꯖꯕꯗ ꯁꯔꯨꯛ ꯌꯥꯕꯒꯨꯝ ꯅꯤꯡꯉꯣꯜꯒꯤ ꯃꯥꯏꯊꯣꯡꯗ ꯇꯥꯔꯛꯄ ꯁꯝꯂꯥꯡ ꯑꯗꯨ ꯃꯥꯂꯪꯕꯅ ꯍꯨꯝꯗꯣꯛꯈꯤ꯫ ꯉꯁꯥꯏꯗꯒꯤ ꯅꯨꯄꯤ ꯑꯁꯤꯗꯒꯤ ꯃꯤꯠꯐꯝ ꯍꯣꯡꯗ꯭ꯔꯤꯕ ꯅꯨꯄꯥ ꯑꯁꯤꯒꯤ ꯊꯃꯣꯏꯗꯤ ꯐꯨꯛꯇꯨꯅ ꯄꯨꯈ꯭ꯔꯒꯨꯝꯂꯤ꯫ "ꯀꯩꯅꯣꯝꯇ ꯍꯪꯖꯒꯦꯕ꯫" ꯃꯃꯥꯟꯅꯕ ꯑꯅꯤꯁꯤꯁꯨ ꯉꯁꯥꯏꯗꯒꯤ ꯃꯤꯁꯨꯝ ꯍꯦꯟꯕꯅ ꯌꯦꯡꯂꯤꯕ ꯑꯗꯣꯝꯗ ꯌꯦꯡꯗꯨꯅ ꯂꯩꯔꯝꯕꯅꯤ꯫ ꯑꯗꯨꯕꯨ ꯃꯣꯏꯒꯤ ꯍꯦꯛ ꯃꯃꯥꯡꯃꯛꯇꯗ ꯂꯦꯞꯂꯗꯨꯅ ꯋꯥ ꯍꯥꯏꯔꯛꯄ ꯑꯗꯨꯗ ꯊꯧꯉꯝꯅ ꯍꯥꯟꯅ ꯍꯦꯛꯇ ꯅꯩꯁꯤꯜꯂꯤ꯫ "ꯍꯥꯏ ꯍꯥꯏ, ꯆꯦꯠ ꯂꯥꯎꯕꯤꯗꯤ ꯁꯤꯗ ꯂꯩꯔꯦꯅꯦ꯫" ꯊꯧꯉꯝꯒꯤ ꯋꯥꯗꯨ ꯇꯥꯍꯧꯕꯤ ꯅꯨꯄꯤ ꯑꯗꯨꯅ, "ꯀꯩ ꯍꯥꯏꯕ ꯍꯧꯖꯤꯛꯀꯤꯗꯣ?" "ꯅꯪꯉꯣꯟꯗ ꯅꯠꯇꯦ ꯏꯕꯦꯝꯃ ꯁꯛꯊꯤꯕꯤ꯫" ꯅꯨꯄꯤꯗꯨꯁꯨ ꯍꯦꯛꯇ ꯈꯨꯝꯂꯛꯏ, "ꯅꯪꯒꯤꯁꯦ ꯃꯤ ꯎꯁꯤꯠꯇ꯭ꯔꯤꯔꯣ?" ꯊꯧꯉꯝꯅ ꯋꯥ ꯑꯃ ꯈꯨꯝꯒꯦ ꯇꯧꯕꯒ ꯅꯥꯀꯟꯗꯒꯤ ꯂꯦꯟꯅ ꯅꯨꯄꯤꯁꯤꯡ ꯑꯗꯨꯗ ꯑꯣꯟꯁꯤꯜꯂꯒ, "ꯀꯩ ꯍꯥꯏꯕꯤꯒꯗꯕꯅꯣ?" ꯅꯨꯄꯤ ꯃꯥꯁꯨ ꯍꯪꯒꯗꯕꯗꯤ ꯍꯪꯗꯅ ꯀꯔꯦꯝꯅꯅ ꯈꯨꯝꯂꯛꯏ, "ꯅꯃꯥꯟꯅꯕꯔꯣ ꯀꯩꯅꯣ ꯑꯁꯦ?" ꯍꯥꯏꯗꯨꯅ ꯊꯧꯉꯝꯗ ꯃꯈꯨꯠ ꯈꯨꯗꯣꯝꯕꯤ ꯊꯤꯜꯂꯗꯨꯅ ꯂꯦꯟꯗ ꯑꯣꯟꯁꯤꯜꯂꯒ, "ꯗꯥꯛꯇꯔ ꯂꯦꯅꯤꯟꯒꯤ ꯃꯅꯥꯛꯇ ꯈꯔ ꯄꯨꯕꯤꯌꯨ ꯅꯣꯏ ꯅꯃꯥꯟꯅꯕꯁꯦ꯫" ꯏꯆꯦꯅ, "ꯌꯥꯔꯦꯕ ꯃꯦꯔꯤꯅꯥ, ꯆꯠꯂꯁꯤ ꯂꯥꯎ꯫" ꯊꯧꯉꯝꯁꯨ ꯃꯥꯅ ꯉꯝꯗ ꯌꯥꯗꯦ ꯍꯥꯏꯒꯨꯝ ꯍꯦꯛꯇ ꯈꯨꯝꯂꯛꯏ, "ꯅꯪꯅ ꯗꯥꯛꯇꯔ ꯍꯤꯔꯥꯃꯅꯤꯒꯤ ꯍꯤꯗꯥꯛ ꯆꯥꯕꯤꯕꯗꯨꯔꯣ?" ꯇꯥꯟꯖꯥ ꯑꯁꯤꯗ ꯇꯥꯟ ꯏꯀꯥꯏ ꯀꯥꯏꯅ ꯉꯁꯥꯏꯗꯒꯤ ꯇꯨꯃꯤꯟꯅ ꯂꯩꯔꯝꯕ ꯃꯤꯁꯨꯝ ꯍꯦꯟꯕꯗꯨ ꯅꯨꯄꯤ ꯑꯅꯤ ꯑꯁꯤꯒꯤ ꯑꯣꯏ ꯊꯪꯕꯔꯣꯝꯗ ꯇꯨꯃꯤꯟꯅ ꯂꯦꯞꯇꯨꯅ ꯂꯩꯔꯤꯕꯤ ꯑꯗꯨꯗ ꯑꯣꯟꯁꯤꯟꯗꯨꯅ ꯍꯥꯏꯔꯛꯏ, "ꯅꯪꯒꯤ ꯃꯤꯡ ꯍꯥꯏꯔꯝꯃꯣ꯫" ꯃꯇꯥꯡ ꯑꯁꯤꯗ ꯃꯈꯣꯏꯅ ꯂꯩꯔꯤꯕ ꯃꯐꯝ ꯑꯗꯨꯗꯒꯤ ꯇꯣꯡ ꯑꯣꯏꯔꯞꯅ ꯃꯤ ꯑꯃꯕꯨ ꯀꯧꯔꯛꯏ, "ꯂꯩꯌꯣꯜ!" ꯂꯩꯌꯣꯜꯁꯨ ꯃꯥꯒꯤ ꯃꯤꯡ ꯀꯧꯔꯛꯄ ꯑꯗꯣꯝꯗ ꯃꯃꯥꯏ ꯂꯩꯊꯣꯛꯏ꯫ "ꯑꯦ, ꯆꯦ ꯃꯦꯝꯊꯣꯏ, ꯉꯁꯥꯏꯗꯒꯤ ꯆꯦꯗ ꯀꯣꯜ ꯇꯧꯕꯅꯤ, ꯁꯨꯡꯄꯥꯏ ꯄꯥꯏꯔꯛꯇꯦ꯫" ꯍꯥꯏꯗꯨꯅ ꯂꯦꯞꯇꯨꯅ ꯂꯩꯔꯤꯕꯤ ꯃꯃꯥꯟꯅꯕꯤ ꯑꯅꯤꯗꯨꯗ ꯑꯣꯟꯁꯤꯜꯂꯤ꯫ "ꯆꯠꯂꯁꯤ ꯂꯥꯛꯑꯣ꯫" ꯍꯥꯏꯗꯨꯅ ꯃꯦꯝꯊꯣꯏꯅ ꯂꯩꯔꯤꯕ ꯑꯗꯣꯝꯗ ꯃꯈꯣꯏ ꯑꯍꯨꯝ ꯆꯠꯈꯤꯔꯝꯃꯤ꯫ ꯅꯨꯄꯥꯗꯨꯁꯨ ꯃꯥꯒꯤ ꯌꯥꯇꯣꯟ ꯈꯖꯤꯛ ꯎꯅ ꯅꯣꯛꯄ ꯃꯤꯅꯣꯛ ꯑꯗꯨ ꯅꯣꯛꯇꯨꯅ ꯆꯠꯈ꯭ꯔꯤꯕꯤ ꯑꯗꯨꯗ ꯌꯦꯡꯗꯨꯅ ꯂꯩꯍꯧꯏ꯫ ꯃꯆꯤꯟꯗꯁꯨ ꯁꯣꯜꯍꯧꯏ꯫ "ꯄꯥꯎꯈꯨꯝ ꯄꯤꯔꯝꯗ꯭ꯔꯁꯨ ꯄꯥꯎꯈꯨꯝꯗꯤ ꯐꯪꯍꯧꯔꯦ꯫" ꯑꯗꯨꯛ ꯅꯨꯡꯉꯥꯏꯕ ꯃꯣꯟꯗꯥ ꯑꯃꯗ ꯇꯥꯎꯗꯨꯅ ꯂꯩꯔꯤꯕ ꯅꯨꯄꯥ ꯑꯗꯨꯒꯤ ꯂꯨꯈꯝ ꯃꯄꯥꯗꯨꯗ ꯍꯦꯛꯇ ꯈꯨꯄꯥꯛꯅ ꯁꯦꯠꯆꯤꯜꯂꯛꯏ꯫ ꯃꯤꯁꯨꯝ ꯍꯦꯟꯕꯅ, "ꯑꯁ, ꯀꯔꯤꯅꯣ?" ꯍꯥꯏꯗꯨꯅ ꯊꯧꯉꯝꯗ ꯃꯈꯣꯡ ꯌꯦꯠꯇꯨꯅ ꯍꯦꯛꯇ ꯀꯥꯎꯁꯤꯜꯂꯤ꯫ ꯊꯧꯉꯝꯅ, "ꯑꯌꯣ, ꯅꯥꯏꯍꯦ! ꯅꯨꯡꯉꯥꯏꯕ꯭ꯔꯥ ꯅꯪꯁꯨ?" ꯂꯦꯟꯅ ꯃꯤꯠꯁꯨꯝ ꯍꯦꯟꯕꯗ ꯃꯤꯠꯆꯤꯒ ꯊꯛ ꯊꯛ ꯈꯠꯆꯤꯟꯗꯨꯅ, "ꯍꯩꯁ, ꯅꯨꯄꯥꯁꯦ ꯋꯥꯈꯜ ꯑꯃ ꯈꯟꯕ ꯃꯥꯜꯂꯤꯗ꯫" ꯊꯧꯉꯝꯅ, "ꯑꯩꯗꯤꯅꯦ, ꯃꯤꯠꯁꯦ ꯅꯥꯔꯦꯍꯦ꯫ ꯑꯌꯣ, ꯑꯁ, ꯈꯣꯡꯁꯤꯁꯨ ꯅꯥꯔꯦꯅꯦ꯫ ꯅꯨꯄꯤꯅꯤꯅ ꯃꯆꯤꯟ ꯈꯨꯀꯟꯁꯤꯡꯗꯨꯒ꯫" ꯃꯤꯠꯁꯨꯝ ꯍꯦꯟꯕꯅ ꯇꯞꯅ ꯍꯥꯏꯔꯛꯏ, "ꯃꯥꯗꯤ ꯇꯨꯃꯤꯟ ꯂꯩꯔꯤꯗꯨꯗꯤ?" "ꯍꯦꯔꯥ, ꯀꯣꯏꯐꯥꯎ ꯀꯣꯏꯅꯗ꯭ꯔꯤ ꯅꯨꯄꯤꯒꯤ ꯃꯤꯆꯪꯒ ꯆꯪꯉꯗꯅ꯫" ꯂꯦꯟꯅ ꯑꯃꯨꯛ ꯊꯧꯉꯝꯗ ꯑꯣꯟꯁꯤꯟꯗꯨꯅ, "ꯆꯥꯛꯑꯣ, ꯅꯪꯗꯤ ꯆꯥꯛꯑꯣ, ꯆꯦ ꯆꯦ ꯂꯥꯎꯕꯤ ꯑꯃ ꯐꯥꯎꯕ ꯊꯦꯡꯅꯗ꯭ꯔꯕꯅꯤꯅ꯫" "ꯍꯣ, ꯆꯥꯛꯆꯗꯦ, ꯆꯥꯛꯆꯗꯦ꯫ ꯑꯩꯗꯤ ꯀꯩꯗꯧ ꯆꯥꯛꯄꯤꯗꯣꯔꯤꯕ?" "ꯃꯣꯏꯗꯣ ꯀꯩ ꯗꯤꯄꯥꯔꯠꯃꯦꯟꯒꯤ ꯑꯣꯏꯖꯥꯠꯅꯣ?" ꯂꯦꯟꯒ ꯊꯧꯉꯝꯒꯅ ꯆꯞ ꯃꯥꯟꯅꯅ ꯈꯨꯝꯂꯛꯏ ꯃꯤꯠꯁꯨꯝ ꯍꯦꯟꯕꯒꯤ ꯋꯥꯍꯪꯗꯨꯗ꯫ "ꯊꯤꯔꯨꯈꯤꯁꯦ ꯍꯥꯏꯕ꯭ꯔꯣ?" "ꯌꯥꯔꯦ, ꯌꯥꯔꯦ, ꯑꯩ ꯀꯣꯟꯅ ꯇꯞꯅ ꯊꯤꯖꯔꯒꯦ꯫" ꯍꯥꯏꯗꯨꯅ ꯈꯨꯗꯥꯡꯗ ꯁꯤꯔꯤꯕ ꯘꯔꯤ ꯑꯗꯨꯗ ꯍꯥꯏꯐꯦꯠ ꯊꯥꯡꯒꯠꯇꯨꯅ ꯌꯦꯡꯉꯤ꯫ "ꯀ꯭ꯂꯥꯁ ꯆꯪꯉꯁꯤ, ꯄꯨꯡꯁꯦ ꯌꯥꯗ꯭ꯔꯦ꯫" ꯅꯨꯄꯤ ꯑꯍꯨꯝꯗꯨꯁꯨ ꯃꯦꯝꯊꯣꯏꯅ ꯇꯥꯛꯂꯝꯕ ꯔꯨꯝꯁꯤꯗ ꯆꯪꯗꯨꯅ ꯑꯍꯥꯡꯕ ꯕꯦꯟꯆ ꯑꯃꯗ ꯐꯝꯈ꯭ꯔꯦ꯫ ꯏꯁꯤꯅ, "ꯑꯁ, ꯅꯦꯅꯥ ꯍꯦꯛ ꯇꯥꯏꯗ, ꯁꯥꯒ ꯁꯥꯕꯅꯦ꯫" ꯃꯦꯔꯤꯅꯥꯅ ꯑꯃꯨꯛ ꯍꯥꯏꯔꯛꯏ, "ꯑꯩꯗꯤꯅꯦ, ꯑꯍꯥꯟꯕ ꯅꯨꯃꯤꯠꯁꯤꯗ ꯈꯣꯏꯗꯧ ꯌꯥꯝ ꯁꯥꯎꯒꯠꯂꯦ, ꯍꯧꯖꯤꯛꯀꯤ ꯆꯨꯝ ꯃꯥꯟꯕ ꯅꯨꯄꯥꯗꯣ꯫" ꯂꯩꯌꯣꯜꯅ, "ꯃꯆꯤꯟꯗꯤ ꯍꯥꯏꯐꯦꯠ ꯀꯜꯂꯤꯍꯦ ꯍꯧꯖꯤꯛꯀꯤ ꯅꯨꯄꯥꯗꯣ꯫ ꯑꯗꯣ ꯃꯁꯛꯇꯤ ꯂꯣꯏ ꯐꯖꯩ꯫ ꯂꯩꯌꯣꯜꯗ ꯃꯤꯡ ꯍꯪꯉꯛꯄ ꯅꯨꯄꯥꯗꯨꯁꯨ ꯌꯥꯝ ꯅꯩ ꯍꯥꯏꯕ꯫ ꯃꯁꯛꯁꯨ ꯐꯖꯩ, ꯋꯥꯡꯊ꯭ꯔꯣꯛꯀ ꯋꯥꯡꯉꯗꯅ꯫ ꯑꯁ, ꯑꯗꯨꯒ ꯃꯥꯏ ꯅꯥꯀꯟꯗ ꯂꯦꯞꯄ ꯋꯥ ꯍꯥꯏꯐꯦꯠ ꯉꯥꯡꯉꯝꯕꯗꯣ, ꯑꯗꯨꯁꯨ ꯐꯖꯩ꯫ ꯃꯣꯏ ꯑꯍꯨꯝꯃꯛ ꯌꯥꯝ ꯐꯖꯩꯗ꯫" ꯃꯦꯔꯤꯅꯥꯅ ꯇꯥꯅꯤꯡꯗ꯭ꯔꯦ ꯍꯥꯏꯕꯒꯤ ꯃꯑꯣꯡꯗ ꯃꯈꯨꯠ ꯃꯁꯥꯒꯗꯣ ꯇꯧꯔꯒ, "ꯇꯥꯅꯤꯡꯗ꯭ꯔꯦ, ꯇꯥꯅꯤꯡꯗ꯭ꯔꯦ꯫ ꯑꯣꯔꯦ, ꯑꯣꯔꯦ, ꯃꯁꯛꯁꯤꯡꯗꯨꯒ꯫" ꯑꯆꯪꯕ ꯃꯤꯒꯤ ꯋꯥꯔꯤ ꯁꯥꯟꯅꯔꯨꯅꯨ ꯍꯥꯏꯕꯗꯨꯅꯤ꯫ ꯍꯦꯛ ꯆꯪꯂꯛꯄꯒ ꯅꯨꯄꯥꯁꯤꯡ ꯑꯁꯤꯅ ꯅꯨꯄꯤꯁꯤꯡ ꯑꯁꯤꯕꯨꯗꯤ ꯎꯈ꯭ꯔꯕꯅꯤ꯫ ꯃꯦꯔꯤꯅꯥꯒꯤ ꯑꯀꯣꯟꯕ ꯋꯥꯍꯩꯗꯨ ꯈꯛ ꯇꯥꯍꯧꯗꯨꯅ ꯊꯧꯉꯝꯅ ꯃꯆꯤꯟ ꯍꯦꯛꯇ ꯈꯨꯝꯂꯛꯏ꯫ "ꯅꯁꯛꯇꯨꯒ ꯏꯕꯦꯝꯃ, ꯃꯤꯒꯁꯨ ꯁꯤꯗꯔꯤꯅꯤꯅꯦ ꯍꯥ? ꯅꯪ ꯅꯊꯧ ꯌꯥꯝ ꯂꯩꯇꯕ ꯃꯤ ꯌꯥꯝ ꯃꯥꯜꯂꯦ ꯏꯕꯨꯡꯉꯣ ꯅꯪ ꯑꯃ꯫" ꯑꯃꯨꯛ ꯀ꯭ꯂꯥꯁꯔꯨꯝ ꯑꯁꯤꯗ ꯈꯟꯅꯔꯛꯄ ꯇꯥꯔꯦ ꯍꯥꯏꯗꯅ ꯏꯁꯤꯒ ꯂꯩꯌꯣꯜꯒꯅ ꯈꯥꯝꯗꯣꯛꯏ꯫ "ꯃꯦꯔꯤ, ꯌꯥꯔꯦꯕ, ꯌꯥꯔꯦꯃꯤ ꯅꯪꯕꯣ꯫" ꯃꯃꯥꯟꯅꯕ ꯑꯅꯤꯗꯨꯁꯨ ꯊꯣꯉꯝꯕꯨ ꯆꯤꯡꯗꯨꯅ ꯄꯨꯔꯛꯂꯒ ꯑꯍꯥꯡꯕ ꯕꯦꯟꯆ ꯑꯃꯗ ꯐꯝꯍꯜꯂꯛꯏ꯫ ꯃꯤꯁꯨꯝ ꯍꯦꯟꯕꯅ, "ꯅꯪꯁꯦ ꯅꯨꯄꯥꯔ ꯅꯨꯄꯤꯔ ꯒ꯭ꯌꯥꯟ ꯑꯃ ꯇꯥꯁꯤꯜꯂꯛꯇ꯭ꯔꯦ꯫ ꯅꯨꯄꯥ ꯑꯃ ꯑꯣꯏꯕꯒꯤ ꯈꯤꯇ ꯂꯦꯝꯃꯨ ꯀꯩꯗꯧꯔꯒꯦ? ꯁꯛꯇꯥꯁꯦ ꯍꯦꯛ ꯅꯨꯡꯁꯤꯔꯛꯇꯕ꯫" ꯂꯦꯟꯅ, "ꯅꯪꯁꯨ ꯋꯥꯈꯜ ꯑꯃ ꯈꯜꯂꯛꯄ ꯃꯥꯜꯂꯤꯗ꯫" "ꯕꯦꯒꯁꯤꯅ ꯄꯣꯛ ꯍꯦꯛ ꯊꯣꯝꯃꯛꯀꯅꯤ꯫ ꯍꯦꯂꯟ, ꯅꯪ ꯏꯕꯣꯛꯀꯣ, ꯅꯪ ꯌꯥꯝ ꯍꯧꯔꯛꯀꯅꯨ ꯑꯩꯉꯣꯟꯗ ꯅꯪ꯫" ꯑꯁꯨꯝꯅ ꯂꯩꯔꯤꯉꯩꯗ ꯀ꯭ꯂꯥꯁꯇ ꯑꯣꯖꯥ ꯆꯪꯂꯛꯂꯝꯃꯤ꯫ ꯁꯥꯇ꯭ꯔ ꯁꯥꯇ꯭ꯔꯤꯁꯤꯡ ꯑꯗꯨ ꯑꯣꯖꯥ ꯆꯪꯂꯛꯄꯗꯨꯗ ꯂꯦꯞꯈꯠꯇꯨꯅ ꯋꯤꯁ ꯇꯧꯔꯝꯃꯤ꯫ "ꯐꯝꯃꯨ, ꯐꯝꯃꯨ꯫ ꯑꯗꯨ ꯅꯣꯏꯕꯨ ꯀꯣꯂꯦꯖ ꯀꯥꯕꯁꯦ ꯅꯨꯡꯉꯥꯏꯕ꯭ꯔꯣ?" ꯁꯥꯇ꯭ꯔ ꯈꯔꯅ ꯅꯨꯡꯉꯥꯏ ꯍꯥꯏꯅ ꯈꯨꯝꯃꯤ꯫ "ꯐꯔꯦ, ꯐꯔꯦ꯫ ꯑꯗꯨꯗꯤ ꯑꯩꯒꯤ ꯏꯟꯇ꯭ꯔꯣ ꯃꯆꯥ ꯑꯃ ꯇꯧꯔꯛꯀꯦꯀꯣ꯫ ꯑꯩꯒꯤ ꯃꯤꯡꯁꯦ ꯆꯤꯡꯉꯦꯜ ꯃꯩꯁꯅꯥꯝ꯫ ꯑꯩꯅ ꯄꯣꯏꯇ꯭ꯔꯤ ꯁꯦꯛꯁꯟꯒꯤ ꯇꯥꯛꯀꯗꯣꯏꯅꯤ꯫ ꯉꯁꯤꯗꯤ ꯑꯍꯥꯟꯕꯅꯤꯅ ꯀ꯭ꯂꯥꯁ ꯇꯧꯒꯨꯝꯁꯤ꯫ ꯑꯣꯖꯥ ꯋꯥ ꯈꯔ ꯍꯥꯏꯒꯦ ꯅꯣꯏꯗ, ꯃꯨꯟꯅ ꯇꯥꯎꯀꯣ꯫ ꯏꯟꯈꯠꯂꯛꯄ ꯃꯇꯝ ꯍꯥꯏꯕꯁꯦ ꯂꯥꯡꯅꯤꯡꯕ, ꯉꯥꯎꯅꯤꯡꯕ ꯃꯇꯝꯅꯤ꯫ ꯃꯁꯤ ꯐꯅ ꯑꯣꯏꯗꯨꯅꯁꯨ ꯄꯨꯟꯁꯤꯒꯤ ꯄꯥꯟꯗꯝꯗꯤ ꯅꯣꯏ ꯅꯣꯏꯒꯤ ꯅꯐꯝꯗ ꯅꯛꯁꯤꯟꯕ ꯍꯦꯜꯂꯛꯄ ꯇꯟꯖꯥꯅꯤ꯫ ꯏꯟꯈꯠꯂꯛꯄ ꯍꯥꯏꯕꯁꯦ ꯂꯥꯡꯍꯧꯒꯗꯕꯅꯤ, ꯑꯗꯨꯕꯨ ꯂꯤꯃꯤꯠ ꯑꯃꯗꯤ ꯊꯝꯒꯗꯕꯅꯤ꯫ ꯅꯣꯏ ꯍꯧꯖꯤꯛ ꯀꯣꯂꯦꯖ ꯀꯥꯔꯛꯑꯦ ꯍꯥꯏꯗꯨꯅ ꯂꯥꯏꯔꯤꯛꯇ ꯂꯥꯏꯊꯣꯛꯄ ꯇꯧꯒꯅꯨ꯫ ꯅꯣꯏ ꯅꯣꯏꯅ 10, 12ꯇ ꯍꯣꯠꯅꯈꯤꯕ, ꯄꯥꯈꯤꯕꯁꯤꯡꯗꯣ ꯃꯗꯨꯗꯒꯤ ꯇꯥꯗꯅ ꯄꯥꯒꯗꯕꯅꯤ꯫ ꯀꯩꯗꯧꯅꯨꯡꯗ ꯂꯥꯏꯊꯣꯛꯑꯣꯏꯗꯕꯅꯤ꯫ ꯃꯇꯝ ꯃꯥꯡꯍꯜꯂꯣꯏꯗꯕꯅꯤ꯫ ꯄꯨꯟꯁꯤꯗ ꯃꯥꯏ ꯄꯥꯛꯄ ꯃꯤꯁꯛ ꯑꯃ ꯑꯣꯏꯒꯦ ꯍꯥꯏꯔꯕꯗꯤ ꯍꯣꯠꯅꯕ ꯀꯟꯕ ꯃꯊꯧ ꯌꯥꯝ ꯇꯥꯏ꯫ ꯐꯔꯦ ꯑꯉꯥꯡꯁꯥ, ꯅꯣꯏ ꯂꯣꯏꯅꯃꯛ ꯃꯇꯤꯛ ꯆꯥꯕ ꯃꯤ ꯑꯃꯃꯝ ꯑꯣꯏꯔꯛꯑꯣ ꯍꯥꯏꯗꯅ ꯑꯣꯖꯥꯅ ꯕꯣꯔ ꯄꯤꯒꯦꯀꯣ꯫" ꯑꯁꯨꯝꯅ ꯑꯣꯖꯥ ꯑꯗꯨꯅ ꯑꯦꯗꯚꯥꯏꯁ ꯀꯌꯥ ꯑꯃꯁꯨ ꯄꯤꯔꯝꯃꯤ꯫ ꯁꯥꯇ꯭ꯔ ꯁꯥꯇ꯭ꯔꯤꯁꯤꯡ ꯑꯗꯨꯁꯨ ꯑꯣꯖꯥꯅ ꯉꯥꯡꯂꯤꯕꯁꯤꯡ ꯑꯗꯨ ꯃꯨꯟꯅ ꯇꯥꯔꯝꯃꯤ꯫ "ꯉꯁꯤꯒꯤꯗꯤ ꯁꯤꯗ ꯂꯣꯏꯁꯤꯜꯂꯁꯤꯀꯣ꯫ ꯍꯌꯦꯡꯗꯒꯤ ꯄꯔꯥ ꯂꯧꯊꯕ ꯍꯧꯁꯤ꯫ ꯀꯣꯂꯦꯖꯁꯨ ꯆꯥꯡ ꯅꯥꯏꯅ ꯀꯥꯅꯕ ꯍꯣꯠꯅꯔꯣ꯫" ꯑꯁꯤ ꯍꯥꯏꯔꯝꯂꯒ ꯑꯣꯖꯥ ꯑꯗꯨꯁꯨ ꯊꯣꯛꯈꯤꯔꯝꯃꯤ꯫ ꯑꯣꯖꯥ ꯍꯦꯛ ꯊꯣꯛꯈꯤꯕꯒ ꯁꯥꯇ꯭ꯔ ꯁꯥꯇ꯭ꯔꯤꯁꯤꯡ ꯑꯗꯨꯁꯨ ꯀ꯭ꯂꯥꯁꯇꯒꯤ ꯊꯣꯛꯅꯈꯤꯔꯝꯃꯤ꯫ ꯊꯣꯉꯝꯁꯨ ꯃꯦꯔꯤꯅꯥ ꯍꯣꯏꯅ ꯐꯝꯗꯨꯅ ꯂꯩꯍꯧꯔꯤꯕ ꯑꯗꯣꯝꯗ ꯃꯃꯤꯠ ꯀꯥꯇꯨ ꯈꯥꯅ ꯃꯦꯔꯤꯅꯥꯗ ꯌꯦꯡꯂꯝꯗꯨꯅ ꯊꯣꯛꯈꯤ꯫ ꯃꯦꯔꯤꯅꯥꯅꯗꯤ ꯎꯍꯧꯕ ꯅꯠꯇꯦ꯫ ꯃꯤꯁꯨꯝ ꯍꯦꯟꯕꯁꯨ ꯃꯃꯥꯟꯅꯕ ꯑꯅꯤ ꯑꯗꯨꯒꯤ ꯃꯇꯨꯡ ꯏꯜꯂꯨꯕ ꯇꯧꯗꯦ꯫ ꯐꯝꯗꯨꯅ ꯂꯩꯌꯣꯜꯗ ꯃꯨꯟꯅ ꯌꯦꯡꯂꯗꯨꯅ ꯂꯩ꯫ ꯂꯩꯌꯣꯜꯁꯨ ꯅꯣꯠꯕꯨꯛ ꯇꯥꯔꯦ ꯍꯥꯏꯗꯅ ꯂꯧꯈꯠꯄꯅꯤ꯫ ꯅꯣꯠꯕꯨꯛꯇꯨ ꯂꯧꯈꯠꯂꯗꯨꯅ ꯌꯦꯡꯂꯛꯄꯗ ꯃꯤꯁꯨꯝ ꯍꯦꯟꯕꯅ ꯃꯉꯣꯟꯗ ꯌꯦꯡꯗꯨꯅ ꯂꯩꯔꯝꯕ ꯑꯣꯏꯕꯅ ꯍꯦꯛ ꯃꯤꯠꯆꯥꯟꯅꯩ꯫ ꯑꯅꯤꯗꯨ ꯀꯨꯏꯐꯥꯠꯇꯦ ꯂꯩꯌꯣꯜꯅ ꯃꯤꯠꯌꯦꯡꯗꯨ ꯊꯩꯗꯣꯛꯈꯤ꯫ ꯑꯁꯨꯝꯅ ꯂꯩꯔꯤꯉꯩꯗꯨꯗꯅꯤ ꯊꯧꯉꯝꯅ ꯆꯪꯂꯛꯇꯨꯅ ꯃꯤꯁꯨꯝ ꯍꯦꯟꯕꯕꯨ ꯀꯧꯈꯤꯕ꯫ ꯃꯤꯁꯨꯝ ꯍꯦꯟꯕ? ꯑꯦ, ꯀꯩꯗꯧꯔꯒꯦ ꯅꯪ? ꯑꯩꯗꯤ ꯑꯩꯈꯣꯏꯒꯤ ꯇꯨꯡꯗꯒ ꯏꯟꯅꯔꯤꯕꯣꯏ ꯅꯤꯡꯉꯨꯔꯦ꯫ ꯑꯗꯨꯒ ꯃꯁꯤꯗꯩꯗ ꯅꯨꯡꯉꯥꯏꯅꯒ ꯐꯝꯗꯨꯅ ꯂꯩꯔꯝꯃꯤꯅꯦ꯫ ꯂꯥꯎꯍꯦ ꯐꯖꯕ꯫ ꯃꯤꯁꯨꯝ ꯍꯦꯟꯕꯁꯨ ꯃꯃꯥꯟꯅꯕ ꯑꯅꯤꯗꯨꯅ ꯍꯥꯏꯕꯗꯒꯤ ꯍꯧꯒꯠꯇꯨꯅ ꯊꯣꯛꯈ꯭ꯔꯦ꯫ ꯂꯩꯌꯣꯜꯁꯨ ꯃꯤꯁꯨꯝ ꯍꯦꯟꯕ ꯍꯦꯛ ꯊꯣꯛꯈꯤꯕꯒ ꯏꯁꯨ ꯁꯨꯒꯠꯂꯒ ꯃꯆꯤꯟꯗ ꯁꯣꯜꯂꯤ꯫ ꯃꯤꯁꯨꯝ ꯍꯦꯟꯕ ꯀꯥꯏꯅ꯫ ꯅꯨꯄꯥ ꯑꯍꯨꯝꯗꯨ ꯀꯣꯂꯦꯖꯇꯒꯤ ꯍꯜꯂꯛꯂꯗꯨꯅ ꯊꯣꯡꯉꯝꯍꯣꯏꯗ ꯂꯥꯛꯂꯝꯃꯤ꯫ ꯊꯣꯡꯉꯝꯍꯣꯏ ꯁꯨꯃꯥꯡꯗ ꯒꯥꯔꯤꯁꯤꯡ ꯑꯗꯨ ꯊꯧꯖꯤꯜꯂꯛꯇꯨꯅ ꯈꯥꯝꯂꯔꯦ꯫ ꯁꯨꯃꯥꯡꯗ ꯐꯝꯗꯨꯅ ꯗꯨꯛ ꯁꯥꯔꯤꯕꯤ ꯊꯣꯡꯉꯝꯕꯤ ꯃꯆꯟꯅꯨꯄꯤꯗꯨꯅ ꯂꯦꯟꯅ, "ꯊꯥꯖ, ꯗꯨꯛ ꯁꯥꯔꯤꯔꯣ?" "ꯀꯩꯅꯣꯗ ꯗꯥ ꯂꯦꯟ, ꯗꯨꯛ ꯁꯥꯔꯤꯁꯤ ꯎꯅ ꯎꯅ ꯗꯨꯛ ꯁꯥꯔꯤꯔꯥ?" ꯍꯥꯏꯌꯦ꯫ ꯂꯦꯟꯅ, "ꯑꯗꯨ ꯅꯪꯒꯤꯁꯦ ꯌꯥꯝ ꯌꯥꯝꯃꯤꯅꯦ, ꯅꯣꯏꯒꯤ ꯊꯥꯅꯕ꯭ꯔꯣ?" "ꯑꯩꯈꯣꯏꯒꯤꯁꯨ, ꯑꯗꯨꯒ ꯌꯣꯟꯅꯕꯁꯨ꯫" "ꯑꯗꯨ ꯏꯃꯥ ꯍꯣꯏꯗꯤ ꯎꯗꯦꯅ?" "ꯏꯃꯥꯒ ꯕꯕꯥꯒꯗꯤ ꯏꯃꯥꯒꯤ ꯃꯄꯥꯝꯗ ꯆꯠꯈꯤ꯫" "ꯑꯣ꯫" ꯏꯃꯨꯡꯗꯒꯤ ꯊꯣꯛꯂꯛꯇꯨꯅ ꯃꯤꯁꯨꯝ ꯍꯦꯟꯕꯅ, "ꯑꯗꯨꯗꯤ ꯑꯩꯈꯣꯏ ꯊꯥꯖꯒꯤ ꯗꯨꯛꯁꯦ ꯂꯩꯕ ꯇꯥꯔꯦ꯫" ꯂꯦꯟꯅ, "ꯑꯩꯁꯨ ꯂꯩꯗꯣꯏꯅꯤꯀꯣ꯫" "ꯏꯁ, ꯑꯁꯦꯡꯒꯤ ꯂꯩꯗꯣꯏꯔꯅꯦ?" ꯃꯤꯁꯨꯝ ꯍꯦꯟꯕꯒ ꯂꯦꯟꯒꯅ, "ꯂꯩꯗꯣꯏꯅꯤ, ꯂꯩꯗꯣꯏꯅꯤ꯫" ꯆꯥꯛꯁꯪꯗꯒꯤ ꯊꯧꯉꯝꯅ ꯂꯥꯎꯔꯛꯂꯝꯃꯤ꯫ "ꯀꯩꯗꯧꯔꯒꯦ ꯅꯣꯏꯅꯤ? ꯀꯧꯕ ꯆꯠꯈꯤꯕ ꯃꯤꯁꯨ ꯆꯪꯉꯛꯇꯦ꯫ ꯑꯩ ꯍꯧꯔꯦꯀꯣ ꯆꯥꯕ꯫" ꯊꯥꯖꯅ, "ꯗꯗꯥꯅꯦ, ꯆꯥꯛ ꯍꯥꯟꯅ ꯆꯥꯔꯨꯔꯣ, ꯆꯠꯂꯝꯗꯥꯏꯗ ꯄꯤꯔꯒꯦ꯫ ꯑꯗꯣ ꯀꯌꯥꯒꯤ ꯌꯣꯝꯗꯣꯏꯅꯣ?" ꯂꯦꯟꯅ, "ꯅꯪꯅ ꯁꯥꯕ ꯂꯣꯏꯕꯈꯩ꯫" ꯃꯤꯁꯨꯝ ꯍꯦꯟꯕꯅ ꯂꯦꯟꯕꯨ ꯃꯈꯨꯠ ꯄꯥꯏꯗꯨꯅ ꯆꯤꯡꯗꯨꯅ ꯏꯃꯨꯡ ꯆꯪꯈꯤꯔꯝꯃꯤ꯫ ꯊꯥꯖꯗꯁꯨ ꯍꯥꯏꯔꯝꯃꯤ, "ꯊꯥꯖ, ꯈꯔ ꯑꯗꯨꯝ ꯌꯣꯝꯃꯝꯃꯨꯀꯣ꯫" ꯑꯅꯤꯗꯨ ꯆꯥꯛꯁꯪ ꯌꯧꯔꯛꯄꯗ ꯊꯧꯉꯝꯗꯤ ꯆꯥꯕꯕꯨ ꯍꯧꯔꯝꯃꯤ꯫ ꯂꯦꯟꯅ, "ꯊꯤꯕꯣꯡꯖꯥꯎꯁꯤꯗꯤꯕ꯫ ꯆꯥꯛꯁꯦ ꯃꯥꯡꯗ ꯊꯝꯃꯒ ꯌꯦꯡ ꯂꯩꯌꯨ ꯍꯥꯏꯔꯣ? ꯑꯩ ꯆꯥꯕ ꯍꯧꯔꯦ꯫" ꯂꯦꯟꯒ ꯃꯤꯁꯨꯝ ꯍꯦꯟꯕꯒꯗꯨ ꯅꯥꯀꯟꯗ ꯂꯩꯔꯤꯕ ꯀꯨꯝꯄꯥꯛ ꯃꯆꯥꯗꯨꯗ ꯏꯁꯤꯡ ꯈꯔ ꯍꯩꯗꯨꯅ ꯃꯈꯨꯠ ꯍꯥꯝꯗꯣꯛꯏ꯫ ꯃꯔꯨꯞ ꯑꯍꯨꯝꯗꯨ ꯄꯨꯈꯝ ꯑꯃꯠꯇꯗ ꯃꯨꯟꯅ ꯃꯨꯟꯅꯗꯅ ꯆꯥꯛ ꯑꯗꯨ ꯆꯥꯔꯝꯃꯤ꯫ ꯆꯥꯕ ꯂꯣꯏꯔꯗꯨꯅ ꯊꯣꯉꯝꯅ, "ꯑꯩ ꯍꯧꯒꯠꯂꯝꯃꯦꯍꯦ, ꯅꯣꯏ ꯂꯣꯏꯁꯤꯜꯍꯧꯔꯣ, ꯀꯣꯟꯀꯥꯗꯣ ꯐꯖꯅ ꯐꯦꯡꯗꯣꯛꯑꯝꯃꯣ" ꯍꯥꯏꯗꯨꯅ ꯊꯣꯉꯝ ꯊꯣꯛꯈꯤꯔꯝꯃꯤ꯫ ꯃꯤꯁꯨꯝ ꯍꯦꯟꯕꯁꯨ ꯂꯦꯟꯗ ꯃꯤꯆꯤꯅ ꯌꯦꯡꯂꯒ, "ꯀꯣꯟꯁꯦ ꯊꯥꯖꯅ ꯐꯦꯡꯗꯣꯏ ꯑꯣꯏꯔꯝꯅꯤ, ꯊꯥꯖꯗꯨꯕꯨ" ꯍꯥꯏꯔꯝꯂꯒ ꯍꯧꯒꯠꯇꯨꯅ ꯊꯣꯛꯈꯤ꯫ ꯂꯦꯟꯅ, "ꯑꯣ, ꯑꯩꯅ ꯐꯦꯡꯍꯧꯗꯣꯔꯕ?" ꯃꯣꯃꯣꯟꯒ ꯑꯃꯨꯛ ꯅꯣꯛꯑꯒ, "ꯍꯣꯏꯗ, ꯃꯁꯨꯡ ꯂꯥꯡꯒꯤꯅꯤ꯫" ꯂꯦꯟꯁꯨ ꯀꯣꯟ ꯐꯦꯡꯕꯗꯨ ꯂꯣꯏꯔꯗꯨꯅ ꯊꯣꯉꯝꯒꯤ ꯀꯥꯗ ꯆꯪꯂꯛꯂꯝꯃꯤ꯫ ꯃꯤꯁꯨꯝ ꯍꯦꯟꯕꯗ ꯑꯣꯟꯁꯤꯟꯗꯨꯅ, "ꯃꯍꯥꯁꯣꯏ, ꯌꯨꯝ ꯃꯥꯏꯀꯩ ꯄꯥꯡꯉꯁꯤ꯫ ꯏꯃꯥꯅ ꯉꯁꯥꯏ ꯊꯕꯛ ꯑꯃ ꯆꯠꯁꯦ ꯍꯥꯏꯍꯧꯕꯅꯤ꯫" ꯃꯤꯁꯨꯝ ꯍꯦꯟꯕꯁꯨ ꯍꯣꯏ ꯍꯥꯏꯕꯒꯨꯝ ꯍꯤꯞꯇꯨꯅ ꯂꯩꯔꯝꯕꯗꯒꯤ ꯍꯧꯒꯠꯂꯤ꯫ "ꯆꯠꯂꯁꯤ, ꯆꯠꯂꯁꯤ꯫" ꯊꯣꯉꯝꯅ, "ꯅꯣꯏ ꯑꯗꯨꯝ ꯊꯣꯛꯈ꯭ꯔꯣꯀꯣ, ꯑꯩ ꯉꯥꯛꯇ ꯇꯨꯝꯍꯧꯒꯦ꯫" "ꯍꯣꯏ, ꯍꯣꯏ, ꯇꯨꯝꯍꯧꯔꯣ, ꯊꯣꯛꯑꯦ ꯑꯩꯈꯣꯏ꯫ Okay, bye, see you tomorrow." ꯃꯈꯣꯏ ꯑꯅꯤ ꯏꯃꯨꯡꯗꯒꯤ ꯊꯣꯔꯛꯂꯗꯨꯅ ꯁꯨꯃꯥꯡꯗ ꯙꯨꯛ ꯁꯥꯗꯨꯅ ꯂꯩꯔꯤꯕꯤ ꯊꯥꯖꯗ ꯂꯦꯟꯅ, "ꯊꯥꯖ, ꯑꯩꯈꯣꯏ ꯙꯨꯛ ꯄꯤꯔꯛꯑꯣ꯫" ꯊꯥꯖ ꯃꯈꯨꯠ ꯑꯣꯏꯗꯨꯅ ꯅꯥꯀꯟꯗ ꯌꯣꯝꯗꯨꯅ ꯂꯩꯔꯤꯕ ꯙꯨꯛꯇꯨꯗ ꯊꯤꯟꯗꯨꯅ, "ꯑꯃꯃꯝ ꯂꯧꯔꯣ, ꯂꯨꯄꯥ 100 100ꯒꯤ ꯃꯌꯣꯝꯅꯤ꯫" ꯃꯤꯁꯨꯝ ꯍꯦꯟꯕ ꯃꯥꯒꯤ ꯄꯔꯁꯇꯒꯤ ꯂꯨꯄꯥ 500 ꯆꯠꯄꯤ ꯑꯃ ꯂꯧꯊꯣꯛꯇꯨꯅ ꯊꯥꯖꯗ ꯄꯤꯔꯛꯏ꯫ "ꯁꯤꯗꯒꯤ ꯂꯧꯔꯁꯦ꯫" "ꯄꯩꯁꯥꯁꯨ ꯑꯝꯇ ꯂꯧꯊꯣꯛꯈꯤꯒꯦ, ꯗꯥ ꯃꯤꯁꯨꯝ ꯍꯦꯟꯕ, ꯉꯥꯏꯍꯥꯛ ꯂꯩꯔꯝꯃꯨꯀꯣ꯫" "ꯌꯥꯔꯅꯤ, ꯌꯥꯔꯅꯤ, ꯑꯔꯦꯝꯕꯗꯣ ꯅꯪ ꯑꯗꯨꯝ ꯂꯧꯖꯔꯣ꯫" ꯊꯥꯖꯅ ꯈꯨꯝꯒꯦ ꯇꯧꯕꯒ ꯂꯦꯟꯁꯨ 500 ꯆꯧꯄꯤ ꯑꯃ ꯄꯤꯁꯤꯜꯂꯛꯇꯨꯅ ꯊꯥꯖꯗ, "ꯁꯤꯅꯅꯦ, ꯅꯪꯒꯤ ꯕꯣꯏ ꯀꯣꯂꯣꯝ ꯂꯩꯅꯕ꯫" ꯊꯥꯖ ꯏꯉꯛ ꯉꯛꯅ, "ꯌꯥꯔꯅꯤ, ꯗꯥ ꯂꯦꯟ꯫" "ꯂꯧꯔꯣꯅꯦ, ꯂꯧꯔꯣꯅꯦ, ꯂꯥꯏꯔꯤꯛ ꯀꯟꯅ ꯄꯥꯎꯀꯣ꯫" ꯍꯥꯏꯔꯝꯂꯒ ꯂꯦꯟꯗꯨ ꯊꯥꯖꯗ ꯅꯣꯛꯐꯦꯠꯀ ꯇꯧꯔꯝꯂꯒ ꯈꯥꯝꯗꯨꯅ ꯂꯩꯔꯤꯕ ꯒꯥꯔꯤ ꯑꯗꯨꯗ ꯀꯥꯈꯠꯇꯨꯅ ꯃꯤꯁꯨꯝ ꯍꯦꯟꯕꯗ ꯆꯠꯂꯁꯤ ꯍꯥꯏꯗꯨꯅ ꯒꯥꯔꯤꯗꯨ ꯁ꯭ꯇꯥꯔꯠ ꯇꯧꯈꯤꯔꯝꯃꯤ꯫ ꯃꯤꯁꯨꯝ ꯍꯦꯟꯕꯁꯨ ꯊꯥꯖꯗ, "ꯆꯠꯂꯦꯀꯣ ꯊꯥꯖ꯫" ꯁꯣꯝꯗ ꯂꯦꯟ ꯍꯣꯏꯒꯤ ꯌꯨꯝꯗꯅꯤ꯫ ꯑꯅꯟꯅ, "ꯅꯪꯕꯨ ꯅꯃꯥꯟꯅꯕꯤ ꯍꯣꯏꯗ ꯆꯠꯅꯤ ꯍꯥꯏꯗꯥꯏ?" ꯔꯤꯇꯥꯅ, ꯅꯆꯥꯅꯨꯄꯥꯗꯨꯅ ꯍꯧꯖꯤꯛ ꯐꯥꯎꯕ ꯍꯜꯂꯛꯇ꯭ꯔꯤꯁꯤꯅꯤ꯫ ꯑꯩꯅ ꯊꯤꯜꯂꯨꯔꯣ?" "ꯍꯣ, ꯑꯩꯁꯨꯅꯦ ꯃꯣꯏ ꯕꯕꯥꯗ ꯊꯤꯜꯍꯟꯅꯤꯡꯉꯤꯅꯦ꯫ ꯑꯗ ꯁꯨꯅꯤꯇꯥꯅ ꯏꯆꯥ ꯃꯁꯛ ꯈꯪꯅꯤꯡꯉꯦ ꯍꯥꯏꯕꯗꯨꯗ ꯏꯕꯨꯡꯉꯣꯒ ꯆꯠꯀꯦ ꯇꯧꯕ꯫" ꯑꯥꯅꯟ ꯃꯥꯒꯤ ꯅꯨꯄꯤꯒꯤ ꯃꯥꯏꯊꯣꯡꯗ ꯌꯦꯡꯉꯗꯨꯅ, "ꯃꯃꯥ, ꯅꯪꯁꯤ ꯌꯦꯡꯕꯒꯤ ꯄꯦꯟꯕ ꯍꯦꯛ ꯅꯥꯏꯗꯦ꯫ ꯅꯥꯆꯣꯝꯗꯨꯅ ꯃꯔꯣꯜ ꯑꯃ ꯊꯃꯣꯏꯒꯁꯤ ꯍꯨꯈ꯭ꯔꯦꯕꯨ꯫" "ꯏꯃꯥ ꯏꯄꯦꯝꯃ, ꯆꯠꯊꯣꯛꯎꯗ ꯃꯈꯣꯏ ꯕꯕꯥ, ꯅꯆꯥ ꯄꯥꯈꯪ ꯐꯥꯔꯀꯥꯟꯁꯤꯗ ꯏꯔꯥꯡꯒ ꯇꯧꯁꯤꯜꯂꯛꯀꯅꯨ꯫" "ꯍꯩ, ꯍꯅꯨꯗ꯭ꯔꯤꯀꯣ, ꯍꯅꯨꯗ꯭ꯔꯤꯀꯣ, ꯅꯪꯅ ꯍꯦꯛ ꯅꯝꯗꯅ ꯑꯩꯁꯦ ꯍꯅꯨꯍꯟꯗꯧꯔꯤ꯫" "ꯇꯥꯖꯅꯤꯡꯗ꯭ꯔꯦ, ꯃꯈꯣꯏ ꯕꯕꯥ ꯂꯣꯏꯁꯟꯕꯤꯔꯨꯔꯣ ꯆꯠꯂꯣ, ꯕꯕꯥꯅ ꯑꯣꯏꯅ ꯊꯤꯟꯕꯤꯔꯣ, ꯑꯣꯏꯔꯔꯣꯏ ꯅꯆꯥꯗꯣ꯫" "ꯍꯣꯏ, ꯍꯣꯏ꯫" ꯍꯥꯏꯗꯨꯅ ꯂꯣꯏꯁꯤꯟꯕ ꯀꯥꯗ ꯆꯪꯈꯤꯔꯝꯃꯤ꯫ ꯃꯆꯥꯅꯨꯄꯥ ꯂꯥꯛꯄꯒꯤ ꯒꯥꯔꯤ ꯃꯈꯣꯜ ꯇꯥꯕꯗ ꯔꯤꯇꯥꯅ, "ꯍꯩꯃꯥ, ꯂꯥꯛꯑ ꯃꯥꯜꯂꯦꯅꯦ꯫" ꯂꯦꯟꯁꯨ ꯃꯣꯟꯗꯥ ꯑꯃꯗ ꯏꯃꯨꯡꯂꯣꯝꯗ ꯏꯁꯩ ꯉꯪ ꯉꯪꯉꯗꯨꯅ ꯆꯪꯉꯛꯏ꯫ "ꯑꯩꯗꯤ ꯊꯃꯣꯏ ꯄꯤꯈꯔꯦ꯫" "ꯀꯅꯥꯗ ꯊꯃꯣꯏ ꯄꯤꯊꯣꯛꯈ꯭ꯔꯒꯦꯅꯦ ꯏꯆꯥꯕꯣ, ꯀꯣꯂꯦꯖ ꯑꯍꯥꯟꯕ ꯀꯥꯕꯁꯤꯗ?" "ꯇꯥꯖꯈ꯭ꯔ ꯄꯣꯠꯅꯤꯗ ꯑꯩꯈꯣꯏ ꯃꯥꯁꯤꯗꯤ꯫" "ꯙꯨꯞꯇꯨꯅ ꯀꯥꯏꯗꯩꯅꯣ?" "ꯑꯩꯅ ꯂꯩꯔꯛꯄꯅꯦ, ꯅꯃꯧꯅ, ꯅꯠꯇꯦ, ꯊꯧꯉꯝꯒꯤ ꯃꯆꯟꯅꯨꯄꯤꯗꯩꯅꯦ ꯍꯥꯏꯕ꯫" "ꯑꯣ, ꯐꯔꯦ ꯐꯔꯦ, ꯏꯃꯥ ꯊꯝꯖꯤꯜꯂꯨꯒꯦ꯫" ꯍꯥꯏꯗꯨꯅ ꯃꯆꯥꯒꯤ ꯃꯈꯨꯠꯇꯒꯤ ꯙꯨꯞꯇꯨ ꯂꯧꯔꯗꯨꯅ ꯊꯝꯕ ꯆꯪꯈꯤꯔꯝꯃꯤ꯫ ꯂꯦꯟꯅ ꯂꯥꯎꯗꯨꯅ ꯍꯥꯏꯔꯛꯏ, "ꯀꯥꯏꯗꯅꯣꯃ ꯆꯠꯁꯦ ꯍꯥꯏꯗꯥꯏꯅꯦ? ꯑꯩ ꯂꯣꯏꯁꯤꯜꯂꯨꯈꯤꯒꯦꯀꯣ꯫" ꯍꯥꯏꯗꯨꯅ ꯃꯥꯒꯤ ꯀꯥꯗ ꯀꯥꯒꯦ ꯇꯧꯏ꯫ ꯔꯤꯇꯨ ꯊꯣꯛꯂꯛꯇꯨꯅ, "ꯌꯥꯔꯦ, ꯌꯥꯔꯦ, ꯅꯄꯥꯒ ꯑꯣꯏꯅ ꯆꯠꯂꯒꯦ꯫" "ꯑꯗꯨꯒ ꯀꯩꯗꯧꯕ ꯑꯩꯉꯣꯟꯗ ꯑꯣꯏꯅ ꯆꯠꯁꯦ ꯍꯥꯏꯔꯛꯏꯕ?" "ꯍꯣ, ꯑꯩꯗꯤ ꯅꯪ ꯂꯥꯛꯈꯤꯔꯣꯏꯗꯕ ꯃꯥꯟꯗꯅꯅꯦ, ꯅꯄꯥꯗ ꯃꯥꯒ ꯆꯠꯂꯁꯦꯅ ꯍꯥꯏꯔꯕ꯫" ꯂꯦꯟ ꯇꯞꯅ ꯄꯦꯟꯗꯅ ꯁꯣꯜꯂꯤ꯫ "ꯃꯤ ꯌꯦꯡꯅꯤꯡ ꯌꯦꯡꯅꯤꯡ ꯌꯦꯡꯕꯁꯨ ꯐꯪꯉꯛꯇ꯭ꯔꯤ ꯀꯨꯏꯅ꯫" "ꯀꯔꯤꯅꯣ? ꯀꯩꯅꯣ ꯅꯪ ꯉꯥꯡꯉꯤꯗꯨꯕꯨ ꯃꯨꯔꯨꯝ ꯃꯨꯔꯨꯝ?" "ꯀꯩꯁꯨ ꯅꯠꯇꯦ꯫" ꯇꯥꯟꯖꯥꯗꯨꯗ ꯑꯅꯟꯁꯨ ꯂꯣꯏꯁꯤꯟꯕ ꯂꯣꯏꯔꯗꯨꯅ ꯊꯣꯛꯂꯛꯏ꯫ "ꯍꯩꯃꯥ, ꯏꯆꯥ ꯂꯥꯛꯑꯝꯃꯤꯗꯅ꯫" "ꯑꯣ, ꯍꯣꯏ ꯄꯥꯕꯨꯡ꯫" "ꯃꯈꯣꯏ ꯕꯕꯥ, ꯑꯩ ꯐꯤꯁꯦ ꯑꯝꯇ ꯁꯤꯜꯂꯛꯈꯤꯒꯦ, ꯊꯣꯛꯄꯤꯔꯝꯃꯨ꯫" "ꯍꯣꯏ, ꯍꯣꯏ꯫ ꯊꯨꯅ ꯊꯣꯛꯂꯛꯎꯀꯣ꯫" ꯑꯁꯤ ꯍꯥꯏꯔꯝꯗꯨꯅ ꯑꯅꯟꯁꯨ ꯊꯣꯛꯈꯤ꯫ ꯂꯦꯟꯅ, "ꯕꯦꯔꯥꯒꯤ ꯃꯇꯩ ꯃꯅꯥꯎꯅꯤ, ꯏ ꯌꯥꯝ ꯀꯥꯏꯗ ꯑꯩ꯫" ꯍꯥꯏꯅ ꯍꯥꯏꯅ ꯁ꯭ꯇꯦꯌꯔ ꯇꯝꯅ ꯀꯥꯈꯠꯇꯨꯅ ꯃꯥꯒꯤ ꯔꯨꯝꯗ ꯆꯪꯈꯤꯔꯝꯃꯤ꯫ ꯅꯨꯃꯤꯗꯥꯡꯒꯤ ꯃꯇꯝꯅꯤ꯫ ꯃꯤꯁꯨꯝ ꯍꯦꯟꯕꯗꯨ ꯃꯥꯒꯤ ꯁ꯭ꯇꯗꯤ ꯇꯦꯕꯜ ꯃꯃꯥꯡꯗ ꯐꯝꯗꯨꯅ ꯂꯥꯏꯔꯤꯛ ꯑꯃ ꯐꯥꯛꯇꯣꯛꯇꯨꯅ ꯊꯝꯂꯤ꯫ ꯂꯥꯏꯔꯤꯛ ꯑꯗꯨ ꯄꯥꯕ꯭ꯔꯥ ꯄꯥꯗꯕꯤ ꯃꯣꯟꯗ꯭ꯔꯪ ꯑꯃꯗ ꯇꯨꯃꯤꯟ ꯇꯨꯃꯤꯟ ꯅꯣꯛꯐꯦꯠ ꯅꯣꯛꯐꯦꯠꯀꯥꯁꯨ ꯇꯧꯔꯤ ꯄꯣꯠꯅꯤ꯫ ꯃꯁꯤꯒꯤ ꯑꯉꯥꯎꯕ ꯅꯨꯄꯥ ꯑꯁꯤ ꯂꯥꯏꯔꯤꯛ ꯑꯗꯨꯗ ꯃꯃꯥꯏ ꯑꯗꯨꯃꯛ ꯎꯞꯁꯤꯜꯂꯗꯨꯅ ꯇꯨꯃꯤꯟ ꯅꯣꯛꯂꯤ꯫ ꯉꯁꯥꯏꯗꯒꯤ ꯊꯣꯡꯖꯤꯜ ꯑꯗꯨꯗ ꯂꯦꯞꯇꯨꯅ ꯃꯆꯥꯒꯤ ꯃꯇꯧ ꯌꯦꯡꯗꯨꯅ ꯂꯩꯔꯤꯕꯤ ꯏꯉꯦꯂꯩ ꯑꯗꯨ ꯃꯆꯥꯒꯤ ꯃꯅꯥꯛꯇ ꯆꯪꯁꯤꯜꯂꯤ꯫ "ꯊꯣꯏꯕ, ꯀꯩꯗꯧꯔꯦ? ꯉꯁꯥꯏꯗꯩ ꯇꯨꯃꯤꯟ ꯇꯨꯃꯤꯟ ꯅꯣꯛꯐꯦꯠꯀ ꯇꯧꯗꯅ ꯂꯥꯏꯔꯤꯛ ꯃꯃꯥꯡꯗꯨꯗ ꯇꯧꯔ ꯂꯩꯔꯤꯗꯨꯕꯣ?" ꯃꯤꯁꯨꯝ ꯍꯦꯟꯕꯗꯨ ꯃꯃꯥꯒꯤ ꯈꯣꯟꯖꯦꯜꯗꯨꯗ ꯅꯣꯛꯂꯝꯕꯒ ꯄꯨꯡꯆꯥꯏ꯫ ꯏꯈꯪ ꯈꯪꯅ ꯍꯥꯏꯔꯛꯏ, "ꯀꯩꯝ ꯇꯧꯗꯦꯗ, ꯂꯥꯏꯔꯤꯛ ꯄꯥꯔꯝꯕꯅꯤ ꯁꯨꯝ꯫" "ꯍꯣ, ꯈꯪꯉꯤ ꯈꯪꯉꯤ ꯏꯃꯥ, ꯏꯃꯥ ꯂꯣꯏꯅ ꯈꯪꯉꯤ꯫ ꯑꯗꯣ ꯆꯥꯛ ꯆꯥꯔꯨꯔꯁꯤ ꯂꯥꯛꯑꯣ꯫" ꯍꯥꯏꯗꯨꯅ ꯃꯃꯥ ꯃꯆꯥ ꯑꯅꯤꯗꯨ ꯃꯈꯥꯗ ꯀꯨꯝꯊꯈꯤꯔꯝꯃꯤ꯫ ꯁꯣꯝꯗꯅ ꯂꯥꯏꯌꯣꯜꯗꯨ ꯃꯕꯣꯛ ꯔꯥꯁꯤꯒ ꯆꯥꯛ ꯆꯥꯃꯤꯟꯅꯔꯝꯃꯤ꯫ ꯔꯥꯁꯤꯅ, "ꯁꯅꯥ, ꯀꯣꯂꯦꯖ ꯅꯨꯡꯉꯥꯏꯕ꯭ꯔꯣ?" "ꯑꯗꯨꯝ ꯅꯨꯡꯉꯥꯏ, ꯑꯗꯣ ꯈꯔꯗꯤ ꯋꯥꯏꯌꯦ ꯏꯁꯥꯁꯦ꯫" "ꯋꯥꯗꯅꯕ ꯀꯔꯤ ꯀꯔꯤꯅꯣ ꯌꯥꯝ ꯌꯥꯝ ꯆꯥꯁꯤꯜꯂꯣ ꯏꯁꯨꯁꯤꯗꯤ꯫" "ꯍꯣꯏ ꯑꯕꯣꯛ꯫" ꯔꯥꯁꯤꯅ ꯆꯥꯎꯕꯤꯗ ꯑꯣꯟꯁꯤꯜꯂꯤ꯫ "ꯆꯥꯎꯕꯤ, ꯁꯅꯥꯒꯤ ꯆꯥꯛ ꯈꯔ ꯍꯥꯞꯄꯤꯌꯨꯗꯅ꯫" ꯆꯥꯎꯕꯤꯅ ꯆꯥꯛ ꯍꯥꯞꯀꯦ ꯇꯧꯔꯤꯉꯩ ꯀꯣꯜ ꯂꯥꯛꯄꯒꯤ ꯔꯤꯡꯇꯣꯟꯗꯨꯗ ꯀꯅꯥꯅꯣ ꯌꯦꯡꯉꯤ꯫ "ꯀꯅꯥꯅꯣꯅꯦ ꯐꯣꯟ ꯇꯧꯔꯛꯏꯗꯨꯕꯣ? ꯌꯦꯡꯉꯣ ꯑꯃꯨꯛꯇ꯫" "ꯃꯣꯏ ꯀꯀꯥꯅꯤ ꯃꯥꯁꯤ꯫" "ꯄꯥꯏꯈꯠꯂꯣ, ꯄꯥꯏꯈꯠꯂꯣ꯫" ꯆꯥꯎꯕꯤ ꯐꯣꯟꯗꯣ ꯄꯥꯏꯈꯠꯂꯗꯨꯅ ꯂꯥꯎꯗ ꯁ꯭ꯄꯤꯀꯔ ꯊꯥꯔꯝꯃꯤ꯫ ꯑꯁꯣꯝꯗꯒꯤ ꯇꯣꯝꯕꯅ, "ꯇꯥꯕ꯭ꯔꯥ ꯆꯥꯎꯕꯤ? ꯑꯆꯧꯕꯗꯣ ꯍꯣꯁꯄꯤꯇꯥꯜꯗ ꯄꯨꯈꯠꯂꯦꯅꯦ꯫" ꯔꯥꯁꯤ ꯑꯃꯗꯤ ꯂꯥꯏꯌꯣꯜ ꯏꯄꯥ ꯄꯥꯈꯠꯅ ꯆꯥꯎꯕꯤꯗ ꯑꯣꯟꯁꯤꯜꯂꯤ꯫ ꯔꯥꯁꯤꯅ, "ꯍꯥ? ꯑꯆꯧꯕꯕꯣ?" ꯃꯁꯨ ꯅꯨꯄꯥ ꯍꯣꯁꯄꯤꯇꯥꯜꯗ ꯄꯨꯈꯠꯂꯦ ꯇꯥꯕꯗ ꯃꯕꯣꯛ ꯔꯥꯁꯤ ꯏꯄꯥ ꯄꯥꯈꯠꯆꯩ꯫ ꯆꯥꯎꯕꯤꯅ ꯄꯥꯏꯔꯤꯕ ꯐꯣꯟ ꯃꯥꯅ ꯂꯧꯏ꯫ "ꯍꯥꯏ, ꯇꯣꯝꯕ, ꯏꯁꯨ ꯑꯆꯧꯕ ꯀꯩꯗꯧꯔꯦ ꯍꯥꯏꯕꯅꯣ?" "ꯏꯃꯥꯁꯦ, ꯀꯩꯁꯨ ꯊꯣꯏꯅ ꯇꯧꯕ ꯅꯠꯇꯦ, ꯃꯁꯥ ꯈꯔ ꯁꯣꯟꯕꯒꯤ ꯋꯥꯟꯊꯔꯛꯄꯅꯤ꯫" "ꯗꯣꯛꯇꯔꯅꯗꯤ ꯀꯔꯤ ꯍꯥꯏꯔꯤ? ꯑꯩꯈꯣꯏ ꯂꯥꯛꯎꯔꯣ ꯑꯗꯨꯗ?" "ꯏꯃꯥꯁꯦ, ꯑꯝꯇ ꯄꯥꯈꯠꯈꯤꯅꯨ, ꯀꯩꯁꯨ ꯇꯧꯔꯣꯏꯕ, ꯇꯦꯟꯁꯟ ꯈꯔ ꯂꯩꯕꯒꯤꯅꯤ꯫ ꯄꯣꯊꯥꯕ ꯈꯔ ꯋꯥꯠꯂ ꯃꯥꯜꯂꯦ ꯍꯟꯗꯛꯁꯦ, ꯑꯗꯨꯒꯤꯅꯤ꯫" "ꯑꯆꯧꯕꯒꯤ ꯃꯅꯥꯛꯇ ꯂꯩꯕ꯭ꯔꯣ ꯅꯪꯕꯨ? ꯃꯥꯕꯨ ꯒ꯭ꯌꯥꯟ ꯂꯥꯛꯂꯕ꯭ꯔꯥꯅꯦ?" "ꯒ꯭ꯌꯥꯟ ꯂꯥꯛꯍꯧꯔꯦ ꯃꯥꯁꯤ꯫ ꯑꯩ ꯗꯣꯛꯇꯔꯒꯤ ꯃꯅꯥꯛꯇꯒꯤ ꯂꯥꯛꯏꯅꯤ꯫" "ꯗꯣꯛꯇꯔꯅ ꯀꯔꯤ ꯍꯥꯏꯔꯛꯏ ꯍꯥꯏꯕꯗꯣ ꯑꯃꯨꯛ ꯍꯥꯏꯔꯛꯎꯀꯣ꯫" "ꯍꯣꯏ ꯃꯥꯁꯤ꯫ ꯊꯝꯃꯣ, ꯊꯝꯃꯣ꯫" ꯐꯣꯟ ꯊꯝꯈꯤꯕꯒ ꯃꯁꯨ ꯅꯨꯄꯤꯗ, "ꯁꯅꯥ, ꯆꯥꯛꯇꯨ ꯆꯥꯊꯣꯛꯑꯣ꯫ ꯕꯣꯕꯣꯛꯇꯤ ꯑꯣꯛꯂꯦ꯫" "ꯑꯩꯁꯨ ꯑꯣꯛꯑꯦꯗ ꯕꯣꯕꯣꯛ, ꯑꯩ ꯀꯥꯗ ꯄꯣꯊꯥꯔꯨꯔꯒꯦ꯫" ꯍꯧꯒꯠꯇꯨꯅ ꯕꯦꯁꯤꯟꯗ ꯃꯈꯨꯠ ꯍꯥꯝꯂꯒ ꯆꯥꯛꯈꯨꯝꯗꯒꯤ ꯊꯣꯛꯈꯤ꯫ ꯔꯥꯁꯤꯅ, "ꯈꯪꯗ꯭ꯔꯦꯗ ꯇꯧꯔꯤꯁꯦ, ꯏꯃꯨꯡꯁꯤꯗ ꯁꯥ ꯑꯃ ꯏꯄꯥꯡ ꯄꯥꯡꯗꯦ꯫ ꯃꯥꯁꯤ ꯀꯨꯊꯤ ꯌꯦꯡꯊꯣꯛꯁꯤꯔꯥ? ꯁꯅꯥꯅ ꯃꯔꯣꯜ ꯑꯃ ꯆꯤꯐꯦꯠ ꯆꯤꯐꯦꯠ ꯅꯥꯕꯅꯤ꯫" "ꯑꯗꯨꯃꯥꯏꯅ ꯇꯧꯔꯁꯤ꯫ ꯅꯨꯃꯤꯠ ꯑꯐꯕ ꯑꯃꯗꯅꯦ, ꯅꯪꯒ ꯑꯩꯒ ꯆꯠꯂꯨꯔꯁꯤ꯫" "ꯍꯣꯏ ꯃꯥꯁꯤ꯫" ꯂꯌꯣꯜ ꯃꯥꯒꯤ ꯐꯃꯨꯡꯗ ꯐꯝꯗꯨꯅ ꯇꯨꯃꯤꯟ ꯑꯌꯦꯡꯕ ꯑꯃꯗ ꯌꯦꯡꯗꯨꯅ ꯂꯩꯔꯤ꯫ ꯃꯕꯨꯡ ꯄꯨꯔꯦꯜ ꯍꯣꯁꯄꯤꯇꯥꯜꯗ ꯄꯨꯈꯠꯂꯦ ꯇꯥꯕꯗ ꯃꯁꯥꯗꯨ ꯄꯥꯈꯠꯈ꯭ꯔꯕꯅꯤ꯫ ꯀꯩꯁꯨ ꯊꯣꯏꯅ ꯇꯧꯗꯦ ꯍꯥꯏꯔꯛꯄꯗꯨꯅ ꯃꯁꯥꯗꯨ ꯅꯦꯅꯥ ꯈꯔ ꯇꯥꯈꯤꯕꯅꯤ꯫ ꯑꯗꯨꯕꯨ ꯍꯧꯖꯤꯛꯅ ꯐꯃꯨꯡ ꯅꯥꯀꯟꯒꯤ ꯇꯦꯕꯜꯗ ꯂꯩꯔꯤꯕ ꯃꯥꯅ ꯄꯤꯛꯂꯤꯉꯩꯗ ꯅꯝꯈꯤꯕ ꯃꯃꯥ, ꯃꯕꯨꯡ, ꯃꯈꯣꯏ ꯑꯍꯨꯝꯒꯤ ꯌꯥꯎꯕ ꯐꯣꯇꯣ ꯐ꯭ꯔꯦꯝ ꯑꯗꯨ ꯂꯧꯗꯨꯅ ꯇꯞꯅ ꯅꯥꯜꯂꯤ꯫ ꯂꯌꯣꯜ ꯇꯅꯤꯛꯂꯕ ꯈꯣꯟꯖꯦꯜꯗ, "ꯃꯃꯥ, ꯅꯪ ꯂꯩꯔꯝꯂꯕꯗꯤ ꯌꯥꯝꯕꯨꯡꯅ ꯉꯥꯎꯆꯠꯅꯔꯤꯕꯁꯦ ꯇꯧꯔꯝꯂꯣꯏꯀꯣ ꯃꯃꯥ꯫ ꯅꯪ ꯍꯜꯂꯛꯑꯣꯕ ꯃꯃꯥ꯫" ꯐꯣꯇꯣꯗꯣ ꯃꯊꯥꯗ ꯀꯣꯟꯁꯤꯟꯗꯨꯅ ꯀꯞꯄꯤ꯫ ꯃꯁꯨ ꯅꯨꯄꯤꯒꯤ ꯃꯅꯥꯛꯇ ꯂꯥꯛꯂꯝꯕ ꯃꯕꯣꯛꯇꯨ ꯊꯣꯡꯖꯤꯟꯄꯥꯟꯗꯒꯤ ꯃꯁꯨꯒꯤ ꯃꯇꯧ ꯌꯦꯡꯕ ꯉꯝꯗ꯭ꯔꯗꯨꯅ ꯃꯁꯨꯒꯤ ꯃꯅꯥꯛꯇ ꯆꯪꯂꯝꯗ ꯃꯈꯥꯗ ꯀꯨꯝꯊꯈ꯭ꯔꯦ꯫ ꯃꯊꯪꯒꯤ ꯅꯨꯃꯤꯠꯅꯤ꯫ ꯍꯥꯟꯅꯒꯤ ꯃꯇꯧꯒꯨꯝ ꯑꯃꯁꯨ ꯑꯃꯁꯨ ꯃꯁꯥ ꯃꯁꯥꯒꯤ ꯊꯕꯛꯁꯤꯡ ꯀꯥꯏꯗꯅ ꯇꯧꯅꯔꯤ꯫ ꯃꯤꯁꯨꯝ ꯍꯦꯟꯕꯁꯨ ꯀꯣꯂꯦꯖ ꯆꯠꯂꯝꯗꯥꯏꯒꯤ ꯆꯥꯛ ꯀꯟꯅ ꯆꯥꯔꯤ꯫ ꯏꯉꯦꯂꯩꯅ, "ꯊꯣꯏꯕ, ꯀꯣꯂꯦꯖꯇꯨꯕꯨ ꯀꯃꯥꯏ ꯇꯧꯒꯦ?" "ꯑꯗꯨꯝ ꯅꯨꯡꯉꯥꯏ ꯏꯃꯥ꯫" "ꯀꯣꯂꯦꯖ ꯀꯥꯔꯦꯗꯅꯅꯦ, ꯂꯥꯏꯊꯣꯛꯀꯅꯨꯀꯣ꯫" "ꯍꯥꯟꯅꯁꯨ ꯍꯥꯏꯈ꯭ꯔꯦ, ꯍꯧꯖꯤꯛꯁꯨ ꯍꯥꯏꯒꯦ꯫ ꯊꯣꯏꯕ, ꯈꯪꯗꯕ ꯃꯇꯥꯡ ꯌꯥꯎꯔꯛꯄꯗꯅꯦ, ꯑꯣꯖꯥꯗ ꯍꯪꯕ ꯍꯪꯒꯣꯏꯒꯅꯨ꯫ ꯂꯥꯏꯔꯤꯛꯁꯨꯅꯦ, ꯆꯥꯡ ꯅꯥꯏꯅ ꯑꯗꯨꯝ ꯇꯧꯒꯗꯕꯅꯤ꯫ ꯁꯥꯇ꯭ꯔ ꯈꯔꯗꯤ ꯀ꯭ꯂꯥꯁ 12 ꯐꯥꯎꯕꯗꯪ ꯃꯔꯨ ꯑꯣꯏ, 12 ꯂꯥꯟꯊꯣꯛꯑꯕꯗꯤ ꯌꯥꯔꯦ, ꯒ꯭ꯔꯦꯖꯨꯑꯦꯁꯟꯗ ꯂꯥꯏꯊꯣꯛꯄ ꯈꯔ ꯌꯥꯎꯔꯤꯕꯁꯦ ꯏꯃꯥ ꯄꯥꯝꯗꯦ꯫ ꯃꯄꯥ ꯃꯃꯥ ꯑꯣꯏꯕꯁꯤꯡꯁꯨ ꯀ꯭ꯂꯥꯁ 12 ꯂꯣꯏꯈ꯭ꯔꯕꯗꯤ ꯃꯆꯥꯕꯨ ꯌꯦꯡꯁꯤꯟꯕ ꯋꯥꯠꯄꯒꯤ ꯃꯃꯤ ꯈꯔ ꯎꯔꯛꯄꯁꯦ ꯏꯃꯥꯗꯤ ꯌꯥꯅꯤꯡꯗꯦꯀꯣ꯫" ꯃꯤꯁꯨꯝ ꯍꯦꯟꯕꯁꯨ ꯃꯃꯥꯅ ꯍꯥꯏꯔꯤꯕꯁꯤꯡ ꯃꯨꯟꯅ ꯇꯥꯁꯤꯜꯂꯤ꯫ ꯃꯍꯥꯛꯀꯤ ꯃꯃꯥ ꯑꯁꯤ ꯃꯍꯥꯛꯅꯁꯨ ꯀꯤꯅ ꯆꯠꯆꯕꯅꯤ꯫ ꯑꯗꯨꯕꯨ ꯃꯍꯥꯛ ꯃꯃꯥꯗꯗꯤ ꯃꯥꯒꯤ ꯋꯥꯔꯤꯁꯨ ꯀꯣꯏꯗꯅ ꯇꯝꯖꯩ꯫ ꯀꯔꯤꯒꯨꯝꯕ ꯃꯇꯝꯗꯁꯨ ꯃꯔꯨꯞꯀꯨꯝꯅ ꯂꯣꯏꯅꯩ꯫ "ꯊꯣꯏꯕ, ꯀꯔꯤ ꯍꯥꯄꯛꯈꯣ ꯍꯥꯏꯕꯅꯣ?" "ꯌꯥꯔꯅꯤ ꯃꯥ, ꯁꯤꯅ ꯑꯣꯛꯂꯦ꯫" ꯂꯦꯟꯒ ꯊꯧꯉꯝꯒꯁꯨ ꯏꯀꯣꯏ ꯀꯣꯏꯗꯅ ꯃꯌꯨꯝꯒꯨꯝꯅ ꯆꯥꯛꯈꯨꯝꯗꯨꯗ ꯒ꯭ꯔꯣꯡ ꯒ꯭ꯔꯣꯡ ꯍꯦꯛꯇ ꯆꯪꯉꯛꯏ꯫ ꯊꯧꯉꯝꯅ, "ꯌꯨꯝꯁꯤꯕꯨ ꯃꯤ ꯂꯩꯕ꯭ꯔꯣ? ꯀꯧꯕꯒꯁꯦ ꯀꯅꯥꯝ ꯇꯥꯗꯦ꯫ ꯄꯣꯠ ꯑꯃ ꯍꯨꯔꯥꯟꯈ꯭ꯔꯒꯦ?" ꯏꯉꯦꯂꯩ ꯅꯣꯛꯂꯒ, "ꯏꯆꯥ ꯑꯅꯤꯁꯨ ꯂꯥꯛꯑꯦꯗꯅ, ꯆꯥꯛꯀ ꯆꯥꯔꯛꯑꯕ꯭ꯔꯣ ꯅꯣꯏꯕꯣ? ꯏꯃꯥ ꯆꯥꯛ ꯁꯦꯝꯕꯤꯒꯦ ꯏꯆꯥ ꯑꯅꯤꯒꯤ꯫" "ꯆꯥꯔꯛꯑꯦ ꯏꯃꯥ꯫" "ꯆꯥꯔꯛꯑꯁꯨ ꯏꯟꯁꯥꯡ ꯃꯍꯥꯎ ꯌꯦꯡꯕ ꯑꯣꯏꯅ ꯈꯔ ꯆꯥꯁꯤꯁꯦ꯫" "ꯄꯤꯖꯔꯨꯅꯨꯗ ꯏꯃꯥ, ꯃꯌꯨꯝꯗ ꯆꯥꯔꯛꯑꯦ ꯍꯥꯏꯁꯤꯗꯤ꯫" "ꯍꯣ, ꯆꯥꯖꯅꯤꯡꯗꯦ ꯏꯕꯨꯡꯉꯣ ꯑꯔꯤꯛꯄ, ꯏꯁ ꯌꯨꯝꯗꯩ ꯄꯨꯛ ꯄꯤꯛ ꯊꯟꯅ ꯆꯥꯖꯔꯛꯑꯕꯗꯣ꯫" ꯂꯦꯟꯅ ꯑꯃꯨꯛ, "ꯌꯥꯔꯅꯤ ꯏꯃꯥ, ꯆꯥ ꯑꯅꯤꯔꯛ ꯍꯥꯟꯅ ꯆꯥꯁꯤꯟꯕꯗꯤ ꯍꯣꯔꯦꯟ ꯃꯨꯟꯗꯔꯛꯑꯅꯤ꯫" "ꯁꯦꯡꯉꯕ꯭ꯔꯣ ꯅꯣꯏ ꯑꯅꯤꯕꯣ? ꯑꯩꯈꯣꯏ ꯑꯃꯁꯤꯅ ꯍꯥꯏꯕꯗꯒꯤ ꯆꯥꯔꯣꯏ ꯍꯥꯏꯔꯤꯔꯣ?" "ꯑꯁꯤ ꯀꯣꯛꯆꯥꯛꯁꯤꯅ ꯍꯥꯏꯕꯗꯨꯒꯤ ꯅꯠꯇꯦꯗ, ꯄꯨꯛꯁꯦ ꯄꯤꯛ ꯊꯜꯂꯦꯅ ꯇꯧꯅꯤ ꯏꯃꯥ꯫" ꯃꯤꯁꯨꯝ ꯍꯦꯟꯕ ꯆꯥꯕ ꯂꯣꯏꯗꯨꯅ ꯆꯒꯨꯝ ꯁꯦꯡꯉꯤ꯫ "ꯊꯣꯏꯕ, ꯌꯥꯔꯦ ꯌꯥꯔꯦ, ꯅꯈꯨꯠ ꯍꯥꯝꯗꯣꯛꯑꯣ, ꯅꯃꯥꯟꯅꯕꯁꯨ ꯉꯥꯏ ꯂꯩꯔꯦ꯫" ꯃꯤꯁꯨꯝ ꯍꯦꯟꯕ ꯃꯈꯨꯠ ꯍꯥꯝꯗꯣꯛꯏ꯫ "ꯏꯃꯥ, ꯃꯅꯝ ꯅꯝꯃꯣꯁꯦ꯫" ꯂꯦꯟꯒ ꯊꯧꯉꯝꯒꯅ, "ꯆꯠꯂꯨꯈꯤꯒꯦ ꯏꯃꯥ꯫" "ꯍꯣꯏ ꯍꯣꯏ, ꯒꯥꯔꯤ ꯀꯥꯇꯣ ꯅꯤꯡꯊꯤꯅ ꯊꯧꯀꯣ꯫" ꯃꯤꯁꯨꯝ ꯍꯦꯟꯕ, ꯂꯦꯟ, ꯊꯧꯉꯝ ꯃꯈꯣꯏ ꯑꯍꯨꯝꯃꯛ "ꯍꯣꯏ ꯏꯃꯥ" ꯍꯥꯏꯗꯅ ꯈꯨꯝꯂꯝꯃꯤ꯫ ꯑꯁꯨꯝꯅ ꯆꯥꯟꯅꯖꯕ ꯃꯔꯨꯞ ꯑꯍꯨꯝ ꯑꯗꯨ ꯃꯁꯥꯒꯤ ꯒꯥꯔꯤꯗꯨ ꯁ꯭ꯇꯥꯔꯠ ꯇꯧꯗꯨꯅ ꯀꯣꯂꯦꯖ ꯃꯥꯏꯀꯩ ꯇꯝꯈ꯭ꯔꯦ꯫ ꯑꯌꯨꯛ ꯑꯉꯟꯕꯗꯅꯤ꯫ ꯔꯥꯁꯤ ꯑꯃꯗꯤ ꯆꯥꯎꯕꯤꯒ ꯂꯣꯏꯅꯅ ꯃꯁꯨ ꯑꯅꯤꯒꯤ ꯀꯨꯊꯤ ꯄꯥꯏꯗꯨꯅ ꯄꯥꯟꯖꯤ ꯑꯐꯕ ꯑꯃꯗ ꯌꯦꯡꯗꯨꯅ ꯃꯌꯨꯝꯗ ꯍꯜꯂꯛꯂꯝꯃꯤ꯫ ꯂꯩꯌꯣꯜꯁꯨ ꯆꯥꯒ ꯑꯆꯥꯄꯣꯠꯀ ꯄꯨꯗꯨꯅ ꯊꯣꯛꯂꯛꯏ꯫ ꯔꯥꯁꯤꯅ, ꯊꯝꯃꯣ, ꯊꯝꯃꯣ ꯇꯦꯕꯜꯗꯨꯗ꯫ ꯅꯪꯁꯨ ꯐꯝꯃꯨ ꯂꯥꯎ꯫" ꯆꯥꯎꯕꯤꯅ, "ꯐꯤ ꯑꯝꯇ ꯍꯣꯡꯉꯨꯈꯤꯒꯦ, ꯑꯗꯨꯒ ꯊꯛꯑꯒꯦ ꯆꯥꯁꯦ꯫" "ꯀꯔꯤ ꯀꯔꯤ ꯍꯥꯏꯔꯛꯀꯦ ꯕꯣꯕꯣꯛ, ꯄꯥꯟꯖꯤꯅ?" "ꯅꯣꯏ ꯌꯥꯝꯕꯨꯡꯁꯨ ꯅꯪꯁꯨ ꯗꯁꯥ ꯀꯌꯥ ꯄꯥꯡꯗꯦ ꯍꯥꯏꯔꯛꯏ꯫ ꯑꯩꯅꯁꯨ ꯈꯟꯕꯗꯨꯅꯤ, ꯑꯆꯧꯕꯗꯤ ꯅꯨꯄꯤ ꯌꯨꯝꯐꯝ ꯀꯌꯥ ꯐꯠꯇꯦꯅ ꯆꯍꯤ 2-3 ꯃꯇꯨꯡꯗꯅꯦ ꯃꯉꯥꯜ ꯐꯪꯅꯤ, ꯅꯨꯡꯉꯥꯏꯕ ꯄꯤꯅꯤ ꯍꯥꯏꯔꯤꯅꯦ꯫ ꯊꯥꯡꯖꯒꯤ ꯂꯥꯏꯁꯨ ꯈꯣꯏꯔꯝꯊꯣꯛꯎ ꯍꯥꯏꯔꯛꯏ꯫ ꯑꯗꯨꯒ ꯅꯪꯒꯤꯁꯨ ꯁꯥꯃꯨꯗ ꯐꯝꯃꯤ, ꯅꯁꯥ ꯀꯌꯥ ꯐꯔꯣꯏ, ꯍꯅꯨꯃꯥꯟ ꯊꯥꯀꯨꯔꯗ ꯈꯣꯏꯔꯝꯊꯣꯛꯎꯅ ꯍꯥꯏꯔꯛꯏ꯫ ꯍꯟꯗꯛꯀꯤ ꯂꯩꯕꯥꯛ ꯄꯣꯛꯄꯁꯤꯗꯅꯦ ꯈꯣꯏꯔꯝꯊꯣꯛꯑꯁꯤ꯫ ꯁꯅꯥ, ꯍꯩꯅ ꯁꯤꯡꯅ ꯊꯥꯡꯉꯨꯀꯣ ꯈꯣꯡꯊꯥꯡꯁꯦ꯫ ꯅꯪꯅ ꯅꯨꯄꯤ ꯑꯣꯏꯕꯅꯤꯅ ꯑꯕꯣꯛꯇꯤ ꯅꯪꯒꯤ ꯈꯟꯕꯗ ꯌꯥꯝꯅ ꯋꯥꯏ꯫ ꯏꯀꯥꯏꯕ ꯆꯣꯞꯄ ꯅꯪꯉꯨ, ꯃꯤꯃꯥꯡ ꯊꯣꯛꯑꯣ ꯍꯥꯏꯕ ꯂꯩ꯫ ꯆꯦꯛꯁꯜꯂꯨꯀꯣ꯫ ꯑꯗꯨꯅꯅꯦ, ꯋꯥꯈꯜ ꯃꯨꯟꯅ ꯃꯨꯟꯅ ꯈꯜꯂꯒ ꯇꯧ, ꯊꯕꯛ ꯑꯃ ꯇꯧꯕ ꯃꯇꯝꯗ꯫" ꯆꯥꯎꯕꯤ ꯊꯣꯛꯂꯛꯇꯨꯅ, "ꯆꯥ ꯈꯔ ꯀꯥꯝꯈꯠꯂꯨꯈꯤꯒꯦ ꯁꯅꯥ, ꯀꯣꯂꯦꯖ ꯆꯠꯄ ꯅꯪꯅꯕ ꯅꯪꯒꯤ꯫" "ꯆꯥꯁꯦ ꯍꯥꯟꯅ ꯊꯛꯇꯣꯛꯑꯣ ꯏꯗꯣꯝꯆꯥ, ꯏꯪꯈ꯭ꯔꯅꯤꯌꯦ꯫ ꯆꯥꯛꯇꯤ ꯑꯩꯅ ꯊꯣꯡꯕ ꯂꯣꯏꯔꯕꯅꯤ꯫" "ꯑꯣ, ꯐꯔꯦ ꯐꯔꯦ꯫ ꯀꯨꯊꯤꯒꯤ ꯋꯥꯔꯣꯟꯗꯤ ꯍꯥꯏꯈ꯭ꯔꯕꯣ ꯁꯅꯥꯗ ꯏꯃꯥꯁꯦ?" "ꯍꯥꯏꯔꯝꯃꯤꯕꯅꯤ꯫ ꯑꯆꯧꯕꯁꯨ ꯉꯥꯏꯍꯥꯛ ꯂꯩꯔꯒ ꯐꯣꯟ ꯇꯧꯗꯨꯅ ꯑꯩ ꯋꯥꯔꯤ ꯁꯥꯔꯒꯦ꯫" "ꯑꯗꯨꯅ ꯐꯔꯅꯤ, ꯃꯣꯏ ꯀꯀꯥꯗꯁꯨ ꯍꯥꯏꯈꯤꯒꯦ꯫" "ꯑꯗꯨꯗꯤ ꯕꯨꯕꯣꯛ, ꯏꯗꯣꯝꯆꯥ, ꯑꯩ ꯀꯣꯂꯦꯖ ꯂꯣꯏꯁꯤꯜꯂꯨꯈꯤꯒꯦ꯫" "ꯅꯪ ꯍꯥꯟꯅ ꯆꯥꯊꯣꯛꯎꯀꯣ ꯆꯥꯛꯇꯣ, ꯅꯗꯣꯝꯆꯥꯒ ꯑꯩꯒꯗꯤ ꯍꯣꯔꯦꯟ ꯀꯣꯟꯅ ꯆꯥꯔꯒꯦ꯫" ꯀꯣꯂꯦꯖꯇꯅꯤ꯫ ꯂꯩꯌꯣꯜ, ꯃꯦꯔꯤꯅꯥ, ꯏꯁꯤ, ꯃꯈꯣꯏ ꯑꯍꯨꯝꯗꯨ ꯀꯣꯂꯦꯖꯀꯤ ꯒꯦꯠ ꯃꯄꯥꯟꯗ ꯍꯧꯕ ꯎ ꯑꯃꯒꯤ ꯃꯈꯥꯗ ꯐꯝꯗꯨꯅ ꯋꯥꯔꯤ ꯇꯧꯔꯤ꯫ ꯃꯦꯔꯤꯅꯥꯅ, "ꯕꯤꯠꯀ ꯌꯥꯎꯗꯦꯗ, ꯅꯨꯄꯥ ꯐꯖꯕꯁꯨ ꯑꯝꯇ ꯎꯗꯦ ꯀꯣꯂꯦꯖꯅꯦꯅ꯫" ꯏꯁꯤꯅ ꯑꯃꯨꯛ, "ꯏꯁ, ꯅꯨꯄꯥ ꯌꯦꯡꯕ ꯂꯥꯛꯏꯔꯣ ꯏꯕꯦꯝꯃ ꯅꯪ?" "ꯌꯥꯝ ꯇꯥꯅꯤꯡꯗ꯭ꯔꯦ ꯅꯕꯥꯅꯤꯃꯛ꯫" "ꯍꯥꯏꯁꯨ ꯍꯥꯏꯕꯅꯤ, ꯊꯃꯣꯏꯗ ꯇꯤꯡ ꯂꯥꯎꯕ ꯑꯝꯇ ꯍꯦꯛ ꯌꯥꯎꯗꯦꯕ꯫" "ꯉꯔꯥꯡꯒꯤ ꯐꯖꯕ ꯑꯍꯨꯝꯗꯨꯗꯤ?" "ꯐꯕꯨꯗꯤ ꯐꯖꯩ, ꯑꯗꯣ ꯃꯆꯤꯟ ꯀꯟꯕ ꯑꯃ ꯌꯥꯎꯕꯗꯣ ꯁꯛꯇꯥ ꯅꯨꯡꯁꯤꯗꯦ꯫" "ꯅꯨꯡꯁꯤꯌꯣꯅ ꯍꯥꯏꯈ꯭ꯔꯕꯣ ꯑꯩꯕꯨ ꯅꯪꯉꯣꯟꯗ? ꯑꯗꯣ ꯁꯅꯥꯒꯤ ꯃꯤꯡ ꯍꯪꯉꯛꯄ ꯅꯨꯄꯥꯗꯣ ꯁꯅꯥꯗ ꯀꯩꯅꯣꯝ ꯈꯟꯕ ꯃꯥꯜꯂꯦꯉꯣ꯫" "ꯍꯣꯏꯅꯦ, ꯌꯥꯗꯦꯅꯦ ꯃꯥꯏ ꯃꯤꯠꯌꯦꯡꯗꯣ, ꯑꯩꯈꯣꯏ ꯁꯅꯥ ꯄꯥꯝꯕ ꯃꯥꯜꯂꯦ꯫" ꯉꯁꯥꯏꯗꯒꯤ ꯑꯅꯤꯗꯨꯒꯤ ꯋꯥꯔꯤ ꯇꯥꯔꯝꯕ ꯂꯩꯌꯣꯜꯗꯣ ꯋꯥ ꯉꯥꯡꯂꯛꯂꯝꯃꯤ꯫ "ꯃꯤ ꯆꯨꯝꯅ ꯁꯨꯝ ꯍꯪꯕ ꯑꯣꯏꯔꯝꯅꯤꯍꯦ꯫ ꯅꯣꯏꯅꯅꯦ ꯚꯥꯞ ꯄꯪꯁꯥꯗ ꯁꯥꯒꯠꯂꯦ꯫ ꯑꯩꯈꯣꯏꯅ ꯂꯥꯟꯕ ꯇꯥꯍꯧꯔꯦ꯫ ꯌꯦꯡꯒꯦꯀꯣ, ꯑꯩ ꯌꯦꯡꯒꯦꯕ꯫" "ꯋꯥꯊꯤ ꯌꯥꯝ ꯇꯧꯋꯦ ꯅꯣꯏꯅꯤꯁꯦ꯫ ꯀ꯭ꯂꯥꯁ ꯆꯪꯉꯁꯤ ꯌꯥꯔꯦ ꯂꯥꯛꯑꯣ꯫" ꯀ꯭ꯂꯥꯁ ꯑꯅꯤ ꯌꯥꯎꯔꯒ ꯑꯃꯗꯤ ꯑꯣꯖꯥ ꯂꯥꯛꯑꯔꯣꯏ ꯍꯥꯏꯕꯗꯒꯤ ꯃꯃꯥꯟꯅꯕꯤ ꯑꯍꯨꯝꯗꯨ ꯀꯦꯟꯇꯤꯟꯗ ꯂꯥꯛꯑꯝꯃꯤ꯫ ꯂꯩꯌꯣꯜꯅ, "ꯀꯩ ꯀꯩ ꯆꯥꯁꯦ ꯍꯥꯏꯅꯣ?" ꯃꯦꯔꯤꯅꯥꯅ ꯑꯃꯨꯛ, "ꯆꯥꯕ ꯌꯥꯕꯈꯩ ꯆꯥꯔꯁꯤ ꯀꯩꯅꯣ, ꯆꯥꯛꯀ ꯆꯥꯔꯛꯇꯦ ꯑꯩ꯫" "ꯀꯩꯒꯤ ꯆꯥꯔꯛꯇ꯭ꯔꯤꯕ? ꯅꯣꯏ ꯃꯥꯒ ꯑꯃꯨꯛ ꯂꯥꯎꯅꯩꯔꯣ? ꯑꯗꯨꯝ ꯇꯧ ꯂꯩꯔꯕ ꯋꯥꯁꯤꯗ꯫" ꯍꯥꯏꯔꯝꯂꯒ ꯃꯦꯔꯤꯅꯥꯅ ꯑꯆꯥꯄꯣꯠ ꯑꯣꯔꯗꯔ ꯇꯧꯕ ꯆꯠꯈꯤ꯫ ꯃꯇꯥꯡꯁꯤꯗ ꯅꯨꯄꯥ ꯑꯍꯨꯝꯗꯨꯁꯨ ꯂꯩꯌꯣꯜꯍꯣꯏꯒꯤ ꯃꯅꯥꯛꯇ ꯆꯪꯂꯛꯇꯨꯅ ꯂꯦꯟꯅ ꯍꯥꯏꯔꯛꯏ꯫ "ꯍꯥꯏ, ꯑꯩꯒꯤ ꯃꯤꯡ ꯂꯦꯟ꯫ ꯁꯨꯝ ꯇꯤꯟꯅꯁꯦ, ꯗꯤꯄꯥꯔꯠꯃꯦꯟꯠꯁꯨ ꯄꯨꯟꯕꯅꯤꯅ ꯂꯥꯏꯔꯤꯛꯀꯤ ꯃꯇꯥꯡꯗ ꯑꯣꯏꯔꯁꯨ ꯇꯥꯟꯅꯕ ꯅꯨꯡꯉꯥꯏꯅꯕ꯫ ꯌꯥꯕ ꯅꯠꯇ꯭ꯔꯣ ꯇꯤꯟꯅꯕ?" ꯏꯐ ꯐꯖꯅ ꯍꯥꯏꯔꯛꯄ ꯑꯣꯏꯕꯅ ꯏꯁꯤꯁꯨ ꯈꯨꯝꯂꯛꯏ꯫ "ꯍꯣꯏ, ꯌꯥꯏꯌꯦ, ꯇꯤꯟꯅꯁꯦ꯫" ꯃꯤꯁꯨꯝ ꯍꯦꯟꯕꯅ, "ꯑꯩꯈꯣꯏꯁꯦ ꯁꯤꯗ ꯐꯝꯕ ꯌꯥꯒꯗ꯭ꯔꯣ? ꯑꯇꯣꯞꯄꯗ ꯐꯝꯒꯗꯕꯁꯨ ꯖꯒꯥ ꯂꯩꯇ꯭ꯔꯤ꯫ ꯅꯣꯏꯒꯤꯁꯦ ꯍꯥꯡꯁꯨ ꯍꯥꯡꯉꯤ꯫" ꯖꯒꯥ ꯂꯩꯇ꯭ꯔꯦ ꯍꯥꯏꯕꯗꯨꯗ ꯂꯩꯌꯣꯜꯁꯨ ꯍꯥꯏꯐꯦꯠ ꯂꯩꯗꯨꯅ ꯌꯦꯡꯉꯤ꯫ ꯑꯁꯦꯡꯕꯃꯛꯁꯨ ꯐꯝꯒꯗꯕ ꯃꯐꯝ ꯂꯩꯔꯝꯗ꯭ꯔꯤ꯫ ꯂꯩꯌꯣꯜꯅ, "ꯐꯝꯃꯣ, ꯌꯥꯅꯤꯌꯦ꯫" ꯃꯤꯁꯨꯝ ꯍꯦꯟꯕ ꯃꯣꯃꯣꯟ ꯅꯣꯛꯅ ꯂꯩꯌꯣꯜꯍꯣꯏꯒꯤ ꯃꯥꯌꯣꯛꯅꯕꯗ ꯊꯥꯔꯤꯕ ꯕꯦꯟꯁꯇꯨꯗ ꯐꯝꯃꯛꯏ꯫ ꯊꯧꯉꯝꯅ, "ꯋꯥꯔꯦꯍꯦ ꯑꯋꯣꯏꯕ꯫" ꯇꯨꯃꯤꯟꯅ ꯁꯣꯟꯕꯅꯤ ꯂꯦꯟꯅ꯫ "ꯑꯗꯨꯗꯤ ꯆꯥꯅꯕ ꯍꯥꯏꯔꯨꯈꯤꯒꯦ꯫" ꯍꯥꯏꯔꯝꯗꯨꯅ ꯆꯠꯈꯤ꯫ ꯃꯦꯔꯤꯅꯥꯁꯨ ꯃꯈꯣꯏꯒꯤ ꯃꯅꯥꯛꯇ ꯆꯪꯂꯛꯇꯨꯅ, "ꯑꯦ, ꯀꯩꯅꯣ ꯇꯧꯔꯝꯃꯤꯁꯤꯅ?" ꯊꯧꯉꯝꯅ, "ꯀꯔꯤꯅꯣꯕꯨ ꯀꯩꯅꯣ ꯏꯕꯦꯝꯃ? ꯅꯣꯏꯗꯤ ꯀꯩꯗꯧꯔꯤꯕ ꯁꯤꯗ?" "ꯐꯝꯃꯤꯁꯤ ꯎꯗ꯭ꯔꯣ ꯅꯃꯤꯠꯇꯣ? ꯅꯃꯤꯠꯇꯨꯁꯨ ꯎꯗ꯭ꯔꯕꯣ? ꯌꯥꯝ ꯅꯍꯥ ꯑꯣꯏꯅ꯫ ꯃꯤ ꯎꯁꯤꯠꯇ꯭ꯔꯤꯔꯣ ꯅꯪꯒꯤꯗꯣ? ꯑꯁ, ꯐꯝꯐꯝ ꯑꯇꯣꯞꯄꯗ ꯂꯩꯇꯕꯁꯤꯗ ꯐꯝꯃꯤꯅꯤ, ꯅꯨꯡꯁꯤꯗꯤꯕ꯫" ꯏꯁꯤꯅ ꯍꯥꯏꯔꯛꯄꯅꯤ꯫ ꯃꯦꯔꯤꯅꯥꯁꯨ ꯂꯩꯌꯣꯜꯒꯤ ꯅꯥꯀꯟꯗ ꯐꯝꯊꯔꯛꯇꯨꯅ, "ꯉꯁꯥꯏꯅ ꯐꯖꯅ ꯍꯥꯏꯕ ꯌꯥꯕꯁꯤꯕꯨ꯫" ꯂꯦꯟꯁꯨ ꯂꯥꯛꯇꯨꯅ ꯃꯣꯏꯒꯤ ꯃꯅꯥꯛꯇ ꯐꯝꯂꯛꯏ, ꯑꯗꯨꯒ ꯍꯥꯏꯔꯛꯏ, "ꯃꯤꯡꯁꯨ ꯑꯝꯇ ꯈꯪꯅꯗ꯭ꯔꯤꯅꯦ ꯇꯤꯟꯅꯁꯦꯅ ꯍꯥꯏꯅꯔꯤꯁꯦ꯫" "ꯑꯩꯒꯤꯅ ꯏꯁꯤ, ꯃꯥꯅ ꯃꯦꯔꯤꯅꯥ꯫" ꯃꯤꯁꯨꯝ ꯍꯦꯟꯕꯅ, "ꯅꯪꯒꯤꯅ ꯂꯩꯌꯣꯜ꯫" ꯅꯨꯄꯤꯁꯤꯗ ꯅꯣꯛꯐꯦꯠ ꯇꯧꯅ ꯌꯦꯡꯂꯒ ꯍꯥꯏꯔꯛꯄꯅꯤ꯫ ꯂꯩꯌꯣꯜꯁꯨ ꯃꯥꯒꯤ ꯃꯤꯡ ꯍꯥꯏꯒꯦ ꯇꯧꯔꯝꯕꯅꯤ꯫ ꯅꯨꯄꯥꯁꯤꯅ ꯃꯥꯒꯤ ꯃꯤꯡ ꯍꯥꯏꯔꯛꯄꯁꯤꯗ ꯅꯨꯄꯥꯁꯤꯗ ꯌꯦꯡꯂꯛꯂꯝꯃꯤ꯫ ꯃꯤꯠꯌꯦꯡꯒꯤ ꯑꯥꯔꯊ ꯈꯪꯕ ꯃꯤꯁꯨꯝ ꯍꯦꯟꯕꯅ, "ꯉꯔꯥꯡ ꯅꯣꯏ ꯆꯦ ꯑꯃꯅ ꯅꯪꯒꯤ ꯃꯤꯡ ꯀꯧꯈꯤꯕꯗꯣ ꯑꯗ ꯈꯪꯍꯧꯕꯅꯤ꯫" ꯊꯧꯉꯝꯅ, "ꯁ꯭ꯋꯥꯏꯒꯤ ꯑꯦꯠꯃꯣꯁꯐꯤꯌꯔꯁꯤ ꯀꯩꯅꯣꯝ ꯏꯇꯧ ꯇꯧꯏꯗ꯫" ꯃꯦꯔꯤꯅꯥꯅ ꯈꯨꯝꯒꯦ ꯇꯧꯕꯒ ꯑꯆꯥꯄꯣꯠ ꯄꯨꯔꯛꯇꯨꯅ ꯃꯣꯏꯒꯤ ꯃꯃꯥꯡꯗ ꯊꯝꯂꯔꯦ꯫ ꯂꯦꯟꯅ, "ꯑꯆꯥꯄꯣꯠ ꯆꯥꯔꯁꯤ ꯃꯌꯥꯝ꯫" ꯃꯌꯥꯝꯗꯨ ꯆꯥꯕ ꯍꯧꯅꯔꯝꯃꯤ꯫ ꯏꯁꯤꯅ, "ꯑꯗꯣ ꯅꯣꯏꯒꯤ ꯃꯤꯡꯗꯤ ꯍꯥꯏꯗ꯭ꯔꯤꯀꯣ?" "ꯑꯦ, ꯏꯀꯥꯎꯕꯨ ꯀꯥꯎꯏ ꯇꯧꯔꯤꯁꯦ꯫" "ꯂꯦꯟꯒꯤ ꯃꯤꯡꯕꯨꯗꯤ ꯈꯪꯉꯤ, ꯑꯗꯣ ꯅꯣꯏ ꯑꯅꯤꯒꯤꯗꯤ ꯍꯥꯏꯗ꯭ꯔꯤ꯫" "ꯃꯤꯁꯨꯝꯍꯦꯟꯕ ꯀꯧꯏ꯫" "ꯊꯧꯉꯝ ꯊꯣꯛꯆꯣꯝ꯫" ꯃꯦꯔꯤꯅꯥꯅ, "ꯌꯥꯝ ꯃꯔꯤꯛ ꯆꯨꯝꯅ ꯍꯥꯏꯕꯤꯔꯦ ꯁꯣꯝꯅ꯫" "ꯑꯍꯣꯏ, ꯑꯩꯈꯣꯏꯗꯤ ꯃꯔꯤꯛ ꯆꯨꯝꯕꯁꯦ ꯈꯔ ꯄꯥꯝꯖꯩ ꯍꯥꯏꯇꯥꯔꯦ꯫" ꯂꯦꯟꯅ, "ꯑꯗꯣ ꯅꯣꯏꯗꯤ ꯀꯩꯀꯩ ꯂꯝꯗꯩꯅꯣ?" ꯃꯦꯔꯤꯅꯥꯅ, "ꯑꯩꯕꯨꯗꯤ ꯀꯩꯁꯥꯝꯄꯥꯠꯇꯩꯅꯤ, ꯏꯁꯤꯅ ꯕꯥꯃꯣꯟ ꯂꯩꯀꯥꯏꯗꯩ꯫" ꯃꯤꯁꯨꯝ ꯍꯦꯟꯕꯅ, "ꯂꯩꯌꯣꯜꯗꯤ?" "ꯌꯥꯏꯁ꯭ꯀꯨꯜ꯫" "ꯅꯣꯏꯗꯤ ꯅꯨꯡꯉꯥꯏꯖꯔꯝꯅꯤ, ꯄꯔꯦꯡꯗ ꯂꯩꯔꯦꯅꯦ ꯂꯝꯁꯦ꯫" "ꯅꯨꯡꯉꯥꯏꯇ꯭ꯔꯗꯤ?" "ꯏꯁꯤꯁꯦ ꯕꯥꯃꯣꯟ ꯂꯩꯀꯥꯏꯗꯒꯤꯅꯦ ꯍꯥꯏꯁꯦ ꯕꯥꯃꯣꯟꯂꯣ?" "ꯎꯝ, ꯃꯥꯅꯦ꯫" ꯊꯧꯉꯝ ꯃꯌꯥ ꯏꯍꯤ ꯍꯤꯒꯠꯂꯒ, "ꯀꯥꯡꯗ ꯈꯦꯆꯤ ꯆꯥꯕ ꯂꯥꯛꯀꯦ꯫" ꯃꯦꯔꯤꯅꯥꯅ, "ꯆꯥꯕ ꯐꯪꯗꯕ ꯌꯥꯝ ꯃꯥꯜꯂꯦ꯫" "ꯑꯍꯣꯏ, ꯐꯪꯖꯗ꯭ꯔꯦ ꯍꯥꯏꯇꯥꯔꯤ꯫" "ꯑꯣ, ꯌꯥꯔꯦ, ꯀꯥꯡ ꯌꯥꯝ ꯋꯥꯠꯂꯤꯀꯣ꯫ ꯑꯗꯨ ꯑꯣꯏꯔꯁꯨ ꯆꯥꯕ ꯂꯥꯛꯄ ꯌꯥꯕ ꯅꯠꯇ꯭ꯔꯣ, ꯏꯆꯦ?" "ꯎꯝ, ꯌꯥꯏꯌꯦ, ꯅꯣꯏ ꯂꯣꯏ ꯂꯥꯛꯑꯣ꯫" ꯊꯧꯉꯝꯅ, "ꯇꯨ, ꯃꯤ ꯃꯁꯥꯅ ꯂꯥꯛꯑꯣ ꯍꯥꯏꯁꯤ ꯇꯥꯔꯦꯗꯅ꯫" "ꯁꯛꯁꯤꯒ ꯍꯔꯥꯎꯖꯔꯤ ꯃꯥꯜꯂꯦ ꯇꯧꯔꯤꯁꯦ꯫" "ꯑꯍꯣꯏ꯫" ꯂꯦꯟꯅ, "ꯑꯗꯣ ꯂꯩꯌꯣꯜꯁꯨ ꯋꯥ ꯏꯉꯥꯡ ꯉꯥꯡꯗꯦ, ꯑꯩꯈꯣꯏꯒ ꯇꯤꯟꯅꯅꯤꯡꯗ꯭ꯔꯤꯔꯥ ꯍꯩꯅꯗ꯭ꯔꯤꯔꯥ ꯑꯃꯗꯤ ꯇꯧꯔꯤ꯫" "ꯑꯩ ꯑꯗꯨꯝꯕ ꯑꯝꯇ ꯈꯟꯕ ꯂꯩꯇꯦꯀꯣ꯫" ꯂꯩꯌꯣꯜꯒꯤ ꯋꯥꯁꯤꯗ ꯊꯋꯥꯏ ꯋꯥꯖꯅ ꯂꯩꯔꯝꯕ ꯃꯤꯁꯨꯝ ꯍꯦꯟꯕ ꯅꯣꯛꯅꯤꯡꯂꯛꯏ꯫ ꯏꯁꯤꯅ, "ꯑꯩꯈꯣꯏ ꯂꯩꯌꯣꯜꯗꯤ ꯁꯨꯃꯥꯏꯅ ꯑꯗꯨꯝ ꯇꯧꯕꯅꯤ, ꯇꯤꯟꯅꯗꯕ ꯃꯤꯅꯗꯤꯅꯦ ꯃꯥꯁꯦ ꯏꯒꯣ ꯋꯥꯡꯉꯦꯅ ꯍꯥꯏꯕꯤꯕ, ꯑꯗꯣ ꯇꯤꯟꯅꯕꯗꯤ ꯌꯥꯝ ꯅꯨꯡꯉꯥꯏꯕꯅꯤ꯫" ꯃꯦꯔꯤꯅꯥꯅꯁꯨ, "ꯃꯥꯗꯤ ꯋꯥ ꯄꯥꯛ ꯉꯥꯡꯗꯕꯅꯤ, ꯀ꯭ꯂꯣꯁ ꯑꯣꯏꯅ ꯇꯤꯟꯅꯕ ꯅꯠꯇ꯭ꯔꯗꯤ꯫" ꯃꯤꯁꯨꯝ ꯍꯦꯟꯕ ꯂꯩꯌꯣꯜꯗ ꯑꯣꯟꯁꯤꯜꯂꯤ꯫ "ꯑꯩꯈꯣꯏꯒꯁꯨ ꯀ꯭ꯂꯣꯁ ꯑꯣꯏꯅ ꯇꯤꯟꯅꯁꯤ, ꯌꯥꯕ ꯅꯠꯇ꯭ꯔꯣ?" ꯂꯩꯌꯣꯜꯁꯨ ꯃꯤꯁꯨꯝ ꯍꯦꯟꯕꯗ ꯅꯣꯛꯐꯦꯠ ꯇꯧꯅ ꯌꯦꯡꯂꯒ, ꯑꯗꯨꯛ ꯃꯒꯨꯟ ꯂꯩꯕ ꯃꯤꯅꯣꯛ ꯅꯣꯛꯂꯛꯄꯗ ꯈꯖꯥꯏ ꯅꯥꯀꯟꯗ ꯀꯨꯠꯂꯤꯕ ꯗꯤꯝꯄꯜ ꯅꯨꯄꯥꯁꯤꯒꯤ ꯊꯃꯣꯏꯗꯤ ꯍꯨꯛꯇꯨꯅ ꯄꯨꯕꯤꯈ꯭ꯔꯦ꯫ ꯃꯤꯁꯨꯝ ꯍꯦꯟꯕ ꯇꯨꯃꯤꯟ ꯃꯆꯤꯟꯗ ꯁꯣꯜꯂꯤ꯫ ꯊꯃꯣꯏ ꯄꯥꯏꯊꯣꯛꯈ꯭ꯔꯦ꯫ ꯃꯈꯣꯏ ꯇꯔꯨꯛꯁꯨ ꯑꯆꯥꯄꯣꯠ ꯆꯥꯕ ꯂꯣꯏꯔꯗꯨꯅ ꯍꯧꯒꯠꯅꯔꯝꯃꯤ꯫ ꯕꯤꯜꯁꯨ ꯅꯨꯄꯤ ꯃꯈꯣꯏꯅ ꯄꯤꯒꯦ ꯍꯥꯏꯕꯗꯨ ꯌꯥꯗ꯭ꯔꯦ꯫ ꯃꯤꯁꯨꯝ ꯍꯦꯟꯕꯅ ꯃꯥꯅ ꯄꯤꯅꯤ ꯍꯥꯏꯗꯨꯅ ꯄꯤꯈ꯭ꯔꯦ꯫ ꯅꯨꯄꯤꯁꯤꯡꯁꯨ ꯃꯊꯪꯗ ꯃꯣꯏꯅ ꯑꯃꯨꯛ ꯂꯩꯔꯒꯦ, ꯆꯥꯁꯤ ꯍꯥꯏꯕꯗ ꯌꯥꯅꯔꯦ꯫ ꯂꯦꯟꯅ, "ꯑꯗꯨꯗꯤ ꯃꯌꯥꯝ ꯀ꯭ꯂꯥꯁ ꯑꯝꯇ ꯂꯩꯇ꯭ꯔꯕꯅꯤꯅ ꯌꯨꯝꯗ ꯍꯟꯕ ꯇꯥꯔꯦꯅꯦ?" ꯊꯧꯉꯝꯅ, "ꯑꯩꯗꯤ ꯉꯁꯥꯏꯅ ꯍꯟꯅꯤꯡꯂꯕꯅꯤ, ꯇꯨꯝꯅꯤꯡꯕꯅꯁꯨ ꯂꯣꯏꯔꯦ꯫" ꯃꯦꯔꯤꯅꯥꯅ, "ꯅꯨꯃꯤꯗꯥꯡꯗ ꯍꯨꯔꯥꯟ ꯆꯠꯄ ꯑꯣꯏꯔꯝꯅꯤ꯫" "ꯅꯪ ꯌꯥꯝ ꯈꯪꯕꯤꯔꯝꯃꯅꯤ ꯑꯩꯒꯤ ꯃꯔꯝꯗ꯫ ꯍꯩꯁ, ꯑꯩ ꯀꯩꯅꯣꯝ ꯈꯜꯂꯛꯑꯦ ꯅꯪꯒꯤ ꯃꯑꯣꯡꯁꯦ꯫" "ꯔꯥꯁꯤ ꯌꯥꯝ ꯀꯪꯉꯤꯅ ꯅꯪꯗꯤ꯫" ꯂꯦꯟꯅ, "ꯑꯗꯨꯗꯤ ꯑꯩꯈꯣꯏ ꯆꯠꯂꯨꯈꯤꯒꯦ꯫" ꯅꯨꯄꯥ ꯑꯍꯨꯝꯗꯨ ꯆꯠꯄ ꯍꯧꯈꯤꯔꯝꯃꯤ꯫ ꯃꯤꯁꯨꯝ ꯍꯦꯟꯕ ꯄꯣꯀꯦꯠꯇ ꯌꯥꯎꯔꯤꯕ ꯐꯣꯟꯗꯨ ꯔꯤꯡ ꯈꯤꯡꯂꯛꯄꯗꯨꯗ ꯐꯣꯟ ꯂꯧꯊꯣꯛꯇꯨꯅ ꯆꯠꯅ ꯆꯠꯅ ꯄꯥꯏꯈꯠꯂꯤ꯫ ꯃꯤꯁꯨꯝ ꯍꯦꯟꯕꯅ, "ꯍꯜꯂꯣ, ꯊꯣꯏꯕ, ꯅꯪ ꯀꯣꯂꯦꯖꯇ ꯂꯩꯔꯤꯕꯣ?" "ꯍꯜꯂꯛꯀꯦ ꯇꯧꯔꯤꯌꯦ, ꯏꯃꯥ꯫" "ꯍꯣꯏ, ꯍꯣꯏ, ꯌꯨꯝ ꯌꯧꯅꯕ ꯆꯠꯂꯣꯀꯣ, ꯑꯇꯩꯗ ꯑꯃꯨꯛ ꯐꯥꯖꯤꯜꯂꯨꯔꯅꯨ꯫ ꯅꯅꯦ ꯁꯥꯟꯇꯤꯗꯅꯦ ꯅꯨꯃꯤꯗꯥꯡꯒꯤ ꯆꯥꯛ ꯊꯣꯡꯍꯜꯂꯝꯃꯨ, ꯃꯃꯥ ꯈꯔ ꯊꯦꯡꯉꯛꯑꯅꯤ꯫" "ꯀꯥꯏ ꯂꯩꯒꯦ, ꯏꯃꯥ?" "ꯂꯝ ꯈꯔ ꯂꯥꯞꯄꯗ ꯍꯩꯖꯤꯡꯄꯣꯠ ꯑꯃ ꯆꯠꯇꯧꯕ꯫ ꯌꯨꯅꯤꯚꯔꯁꯤꯇꯤꯗꯒꯤ ꯑꯗꯨꯝ ꯆꯠꯈ꯭ꯔꯒꯦ꯫ ꯌꯨꯝꯗ ꯆꯪꯉꯝꯃꯔꯣꯏ ꯑꯩ꯫ ꯏꯃꯥ ꯊꯝꯂꯒꯦꯀꯣ, ꯅꯪꯁꯨ ꯍꯜꯂꯣꯀꯣ꯫" "ꯍꯣꯏ, ꯏꯃꯥ꯫ ꯆꯠꯁꯤ ꯂꯥꯎ꯫" ꯊꯧꯉꯝꯒ ꯂꯦꯟꯒꯁꯨ ꯃꯁꯥ ꯃꯁꯥꯒꯤ ꯒꯥꯔꯤ ꯀꯥꯈꯠꯇꯨꯅ ꯁ꯭ꯇꯥꯔꯠ ꯇꯧꯈꯤ꯫ ꯃꯤꯁꯨꯝ ꯍꯦꯟꯕꯁꯨ ꯃꯥꯒꯤ ꯒꯥꯔꯤꯗ ꯀꯥꯒꯦ ꯇꯧꯕꯒ ꯇꯨꯡꯂꯣꯝꯗꯒꯤ ꯀꯧꯔꯛꯂꯝꯃꯤ꯫ "ꯃꯤꯁꯨꯝ ꯍꯦꯟꯕ, ꯑꯝꯇ ꯉꯥꯏꯈꯨꯑꯣ!" ꯃꯤꯁꯨꯝ ꯍꯦꯟꯕꯁꯨ ꯈꯣꯟꯖꯦꯜꯗꯨꯒꯤ ꯃꯥꯏꯀꯩꯗ ꯑꯣꯟꯊꯣꯔꯛꯏ꯫ ꯂꯩꯌꯣꯜ ꯃꯈꯨꯠꯇ ꯄꯥꯏꯔꯤꯕ ꯒꯥꯔꯤꯒꯤ ꯁꯣꯗꯨ ꯃꯤꯁꯨꯝ ꯍꯦꯟꯕꯗ ꯄꯤꯔꯝꯃꯤ꯫ ꯌꯥꯝ ꯅꯨꯡꯁꯤꯕ ꯈꯣꯟꯖꯦꯜꯗ, "ꯐꯣꯟ ꯂꯧꯊꯣꯛꯄꯗ ꯇꯥꯍꯧꯔ ꯃꯥꯜꯂꯦ꯫" "Thank you." ꯂꯩꯌꯣꯜꯒꯤ ꯃꯈꯨꯠꯇꯒꯤ ꯁꯣꯗꯨ ꯂꯧꯁꯤꯜꯂꯤ꯫ "ꯆꯠꯂꯨꯈꯤꯒꯦꯀꯣ꯫" ꯃꯃꯥꯟꯅꯕ ꯑꯍꯨꯝꯗꯨ ꯆꯠꯈꯤꯕꯒ ꯃꯦꯔꯤꯅꯥꯅ ꯂꯩꯌꯣꯜꯗ ꯌꯦꯡꯂꯒ, "ꯃꯤꯁꯨꯝ ꯍꯦꯟꯕꯁꯦ ꯅꯪꯉꯣꯟꯗ ꯍꯦꯛꯇ ꯅꯣꯛꯐꯦꯠ ꯅꯣꯛꯐꯦꯠ ꯇꯧꯔꯒ ꯌꯦꯡꯉꯒ ꯂꯩꯔꯝꯃꯤ꯫ ꯑꯩꯗꯤ ꯋꯥꯈꯜꯁꯦ ꯐꯅ ꯈꯟꯕ ꯉꯝꯗ꯭ꯔꯦꯀꯣ꯫" "ꯑꯩꯁꯨꯅꯦ ꯏꯕꯦꯝꯃ, ꯏꯆꯤꯡ ꯆꯤꯡꯅꯩꯀꯣ꯫" ꯌꯥꯔꯦꯕ, ꯅꯣꯏ ꯑꯅꯤꯁꯤꯗꯤꯕ꯫" ꯅꯨꯃꯤꯗꯥꯡꯒꯤ ꯃꯇꯝꯅꯤ꯫ ꯔꯥꯁꯤꯅ, "ꯑꯆꯧꯕ, ꯅꯆꯥ ꯀꯩꯁꯨ ꯇꯧꯗ꯭ꯔꯕꯔꯣ?" ꯄꯨꯔꯦꯜꯅ, "ꯇꯧꯗ꯭ꯔꯦꯗ, ꯑꯩꯈꯣꯏ ꯁꯅꯥꯗꯤ ꯑꯗ꯭ꯋꯥꯏꯗ ꯂꯩꯕ꯭ꯔꯣ?" "ꯃꯥꯒꯤ ꯀꯥꯗ ꯂꯩꯔꯝꯒꯅꯤ꯫ ꯀꯣꯂꯦꯖ ꯀꯥꯕ ꯍꯧꯕꯒꯤ ꯃꯁꯥꯁꯦ ꯈꯔ ꯋꯥꯔꯝꯒꯗꯕ ꯃꯥꯜꯂꯤ꯫ ꯑꯩꯁꯨ ꯃꯉꯣꯟꯗ ꯐꯣꯟ ꯇꯧꯔꯒ ꯋꯥꯔꯤ ꯁꯥꯒꯦ ꯇꯧꯕꯅꯤ꯫ ꯑꯩꯅ ꯑꯃꯨꯛ ꯁꯪꯗ ꯐꯣꯟ ꯇꯧꯕ ꯇꯥꯏꯃꯤꯡꯁꯦ ꯏꯆꯥꯟ ꯆꯥꯟꯅꯗ꯭ꯔꯤ꯫ ꯈꯔ ꯈꯔ ꯋꯥꯔꯤ ꯁꯥꯕꯤꯌꯨꯅꯦ ꯅꯆꯟꯗꯣ꯫ ꯑꯉꯥꯡꯁꯦ ꯅꯣꯏꯅ ꯏꯟꯊꯣꯛꯃꯟꯗꯅ ꯋꯥꯈꯜ ꯅꯨꯡꯉꯥꯏꯅ ꯂꯩꯇ꯭ꯔꯕꯅꯤ꯫ ꯅꯪ ꯐꯪꯉꯤ ꯌꯨꯝꯗ ꯊꯣꯛꯂꯛꯎ ꯁꯨꯡꯌꯥ ꯌꯥꯗꯦ ꯇꯧꯔꯤꯕ꯫" ꯄꯨꯔꯦꯜ ꯃꯕꯣꯛꯀꯤ ꯏꯁꯣꯟ ꯁꯣꯟꯕ ꯋꯥꯍꯩꯗꯨꯗ ꯅꯨꯡꯉꯥꯏꯖꯔꯝꯗꯦ꯫ "ꯕꯨꯕꯣꯛ, ꯍꯟꯗꯛꯇꯤ ꯁꯣꯏꯗꯅ ꯌꯨꯝꯗ ꯊꯣꯛꯂꯛꯑꯅꯤ꯫ ꯑꯩꯈꯣꯏ ꯁꯅꯥꯁꯨ ꯕꯨꯕꯣꯛꯁꯨ ꯅꯨꯡꯉꯥꯏꯇꯕ ꯋꯥꯈꯜ ꯈꯟꯖꯤꯟꯕꯤꯗꯨ ꯇꯧꯒꯅꯨꯀꯣ꯫" ꯔꯥꯁꯤ ꯃꯁꯨꯅ ꯌꯨꯝꯗ ꯊꯣꯛꯂꯛꯀꯅꯤ ꯍꯥꯏꯕꯗꯨꯗ ꯋꯥꯈꯜꯗꯣ ꯈꯔꯗꯤ ꯌꯥꯡꯏ꯫ "ꯅꯪꯁꯨ ꯅꯁꯥꯗꯣ ꯀꯥ ꯍꯦꯟꯅ ꯋꯥꯍꯟꯒꯅꯨ꯫ ꯆꯥꯕ ꯊꯛꯄ ꯃꯇꯝ ꯅꯥꯏꯌꯨ ꯏꯕꯨꯡꯉꯣ꯫ ꯑꯩꯈꯣꯏꯒ ꯂꯩꯃꯤꯟꯅꯗ꯭ꯔꯦ, ꯎꯅꯗ꯭ꯔꯦ ꯈꯟꯗꯅ ꯅꯅꯤꯡ ꯇꯝꯒꯅꯨ ꯑꯆꯧꯕ꯫ ꯑꯕꯣꯛꯅ ꯍꯤꯡꯉꯤꯁꯦ ꯏꯁꯨ ꯑꯅꯤꯒꯤ ꯑꯁꯥꯗꯅꯤ꯫" "ꯍꯣꯏ ꯕꯨꯕꯣꯛ, ꯅꯪ ꯋꯥꯈꯜ ꯌꯥꯝ ꯈꯟꯖꯤꯜꯂ ꯃꯥꯜꯂꯤ꯫" "ꯈꯟꯗ꯭ꯔꯗꯤ, ꯑꯍꯜ ꯑꯣꯏꯔꯕ ꯑꯩꯕꯨ ꯏꯁꯨ ꯏꯆꯥ ꯀꯣꯟꯗꯅ ꯏꯁꯨꯒꯤ ꯀꯨꯝꯍꯩ ꯌꯦꯡꯉꯒ ꯂꯩꯒꯗꯕ ꯃꯇꯝꯁꯤꯗ ꯅꯣꯏꯅ ꯇꯧꯔꯤꯁꯤꯕꯨ ꯀꯔꯤꯅꯣꯅꯦ? ꯅꯪꯅ ꯍꯟꯗꯛ ꯌꯨꯝꯗ ꯊꯣꯛꯂꯛꯄꯗ ꯑꯕꯣꯛꯅ ꯐꯥꯖꯤꯟꯗꯨꯅ ꯊꯝꯂꯅꯤ꯫ ꯏꯁꯨꯁꯤꯡꯒ ꯌꯨꯝꯗ ꯄꯨꯟꯅ ꯂꯩꯃꯤꯟꯅꯗꯕ ꯀꯨꯏꯔꯦ꯫" "ꯕꯨꯕꯣꯛ, ꯀꯞꯂꯕ ꯃꯥꯜꯂꯤ ꯅꯪ꯫ ꯑꯩꯁꯨꯅꯦ ꯕꯨꯕꯣꯛꯀ ꯄꯨꯟꯅ ꯂꯩꯃꯤꯟꯅꯔꯗꯕꯅꯦꯕ꯫" "ꯃꯇꯝꯗꯣ, ꯃꯇꯝꯗꯨꯅꯤ ꯑꯕꯣꯛꯅ ꯋꯥꯅ ꯉꯥꯏꯔꯤꯁꯦ꯫ ꯑꯆꯧꯕ, ꯅꯪ ꯌꯨꯝꯗ ꯂꯥꯛꯑꯣꯅꯦ꯫" "ꯍꯣꯏ ꯃꯤ, ꯁꯣꯏꯗꯅ ꯂꯥꯛꯀꯦꯕ ꯕꯨꯕꯣꯛ꯫ ꯕꯨꯕꯣꯛꯄꯨ ꯆꯥꯛ ꯏꯁꯤꯡ ꯆꯥꯔꯕꯣ?" "ꯆꯥꯔꯦ, ꯅꯗꯣꯝꯆꯥꯅ ꯊꯣꯡꯗꯅ꯫ ꯑꯩꯗꯤ ꯏꯀꯥꯎꯕꯨ ꯀꯥꯎꯏꯅꯦꯍꯦ꯫ ꯑꯩꯁꯦ ꯅꯪꯒꯤ ꯀꯨꯊꯤꯒꯤ ꯋꯥꯔꯣꯜꯁꯨ ꯍꯥꯏꯒꯦ ꯇꯧꯔꯝꯕꯅꯤ꯫" "ꯀꯨꯊꯤ ꯌꯦꯡꯂꯨꯔꯤꯔꯣ ꯑꯃꯨꯛ?" "ꯅꯆꯟꯁꯨ ꯅꯪꯁꯨ ꯗꯁꯥ ꯏꯄꯥꯡ ꯄꯥꯡꯗꯕꯁꯤꯗ ꯌꯦꯡꯂꯨꯔꯤꯅꯤ꯫ ꯄꯥꯟꯖꯤꯅꯁꯨ ꯗꯁꯥ ꯄꯥꯡꯗꯦ ꯑꯗꯨꯝ ꯍꯥꯏꯔꯛꯏ ꯍꯦꯛ ꯌꯦꯡꯕꯒ꯫" "ꯑꯩꯈꯣꯏ ꯁꯅꯥꯁꯨꯔꯣ? ꯀꯩꯀꯩ ꯍꯥꯏꯔꯛꯏꯅꯣꯕꯣ?" "ꯅꯪꯒꯤꯗꯤ ꯅꯨꯄꯤ ꯌꯨꯝꯐꯝꯁꯨ ꯀꯌꯥ ꯐꯠꯇꯦ ꯍꯥꯏ꯫ ꯆꯍꯤ 2-3ꯒꯤ ꯃꯇꯨꯡꯗ ꯑꯐꯕ ꯑꯃ ꯂꯥꯛꯀꯅꯤ꯫ ꯃꯗꯨꯅ ꯌꯨꯝ ꯄꯥꯜꯍꯧꯗ꯭ꯔꯕꯗꯤ ꯄꯨꯟꯁꯤꯒꯤ ꯌꯨꯝ ꯄꯥꯜꯂꯣꯏꯕꯨ ꯍꯥꯏꯔꯤꯅꯦ꯫" "ꯑꯁ, ꯋꯥꯊꯤꯗꯤ꯫" "ꯋꯥꯊꯤ ꯅꯠꯇꯦꯅꯦ ꯑꯩꯅ ꯍꯥꯏꯔꯤꯁꯦ꯫ ꯑꯐꯕꯗ ꯆꯨꯝꯗ꯭ꯔꯁꯨ ꯐꯠꯇꯕ ꯍꯥꯏꯔꯛꯄꯗꯗꯤꯅꯦ, ꯈꯦꯠꯂꯒ ꯆꯠꯇꯕꯅꯤ ꯏꯕꯨꯡꯉꯣ꯫" "ꯄꯩꯁꯥꯅ ꯀꯌꯥ ꯂꯧꯕꯤꯈ꯭ꯔꯕ?" "ꯄꯩꯁꯥꯒ ꯇꯣꯛꯈꯣ, ꯅꯪꯒꯤ ꯊꯥꯡꯖꯒꯤ ꯂꯥꯏꯁꯨ ꯈꯨꯔꯨꯝ ꯊꯣꯛꯑꯣ ꯍꯥꯏꯔꯛꯏ꯫ ꯅꯪꯅ ꯑꯥꯗ ꯂꯩꯔꯕꯅꯤꯅ ꯀꯝꯗꯧꯗꯣꯔꯤꯕꯅꯣ? ꯑꯩꯅꯕꯨꯗꯤ ꯁꯤꯗ ꯈꯨꯔꯨꯝꯂꯅꯤ꯫" "ꯍꯣꯏ, ꯕꯣꯕꯣꯛꯅ ꯈꯨꯔꯨꯝꯃꯤꯗꯣ ꯑꯗꯨꯅ ꯑꯗꯨꯝ ꯌꯥꯔꯦ꯫" "ꯅꯪꯅꯁꯨ ꯑꯗꯨꯗꯅꯦ ꯐꯤꯁꯦꯡ ꯁꯦꯠꯇꯅ ꯈꯨꯔꯨꯝꯃꯨ꯫ ꯕꯣꯕꯣꯛ ꯍꯥꯏꯔꯛꯀꯦ ꯅꯪꯒꯤ ꯂꯥꯏ ꯈꯨꯔꯨꯝꯒꯗꯕ ꯅꯨꯃꯤꯠꯇꯣ꯫" "ꯍꯣꯏ, ꯍꯣꯏ, ꯍꯥꯏꯔꯛꯑꯣ꯫ ꯑꯩ ꯍꯦꯛꯇ ꯈꯨꯔꯨꯝꯃꯒꯦ ꯅꯨꯄꯤ ꯐꯪꯅꯕ꯫" "ꯊꯤꯗ, ꯑꯉꯥꯎꯕꯁꯤꯗꯤ꯫" ꯃꯕꯣꯛꯅ ꯅꯣꯛꯂꯛꯄꯗꯨꯗ ꯄꯨꯔꯦꯜ ꯍꯔꯥꯎꯖꯩ꯫ "ꯕꯣꯕꯣꯛ, ꯑꯩꯁꯨ ꯐꯣꯟ ꯊꯝꯃꯒꯦ꯫ ꯕꯣꯕꯣꯛꯁꯨ ꯄꯣꯊꯥꯔꯣ꯫" "ꯍꯣꯏ, ꯍꯣꯏ, ꯊꯝꯖꯔꯣ, ꯊꯝꯖꯔꯣ꯫" ꯄꯨꯔꯦꯜꯗꯣ ꯃꯕꯣꯛꯀ ꯋꯥꯔꯤ ꯁꯥꯟꯅꯕ ꯂꯣꯏꯗꯨꯅ ꯃꯥꯒꯤ ꯔꯨꯝꯒꯤ ꯕꯦꯜꯀꯣꯅꯤ ꯑꯗꯣꯝꯗ ꯊꯣꯛꯂꯛꯇꯨꯅ ꯅꯨꯃꯤꯗꯥꯡꯒꯤ ꯐꯖꯕꯕꯨ ꯌꯦꯡꯂꯝꯃꯤ꯫ ꯄꯨꯛꯅꯤꯡ ꯋꯥꯈꯜ ꯍꯛꯆꯥꯡꯕꯨ ꯉꯥꯏꯍꯥꯛ ꯄꯣꯊꯥꯒꯦ ꯍꯥꯏꯗꯅ ꯊꯣꯛꯂꯛꯄꯅꯤ꯫ ꯃꯄꯥꯟꯒꯤ ꯅꯨꯡꯁꯤꯠꯅ ꯃꯁꯥꯗꯣ ꯉꯥꯏꯍꯥꯛ ꯐꯨꯍꯜꯂꯕ ꯃꯇꯨꯡ ꯃꯥꯒꯤ ꯕꯦꯗꯔꯨꯝ ꯇꯝꯅ ꯆꯪꯂꯛꯇꯨꯅ ꯐꯃꯨꯡꯗ ꯍꯤꯞꯊꯈꯤꯗꯨꯅ ꯃꯃꯤꯠ ꯑꯅꯤꯗꯨ ꯎꯏꯁꯤꯟꯈꯤꯔꯝꯃꯤ꯫ ꯄꯨꯔꯅꯤꯃꯥ ꯃꯅꯪꯒꯟꯗ ꯄꯤꯛꯂꯤꯕ ꯃꯆꯥꯅꯨꯄꯤꯕꯨ ꯄꯣꯔꯗꯨꯅ ꯃꯄꯨꯔꯣꯏꯕ ꯍꯜꯂꯛꯄ ꯉꯥꯏꯔꯤ꯫ ꯒꯥꯔꯤ ꯃꯈꯣꯟ ꯇꯥꯈꯤ ꯍꯥꯏꯗꯨꯅ ꯄꯣꯔꯤꯕ ꯃꯆꯥꯅꯨꯄꯤꯕꯨ ꯐꯃꯨꯡꯗ ꯁꯨꯝꯕꯤꯔꯝꯗꯨꯅ ꯃꯣꯏꯒꯤ ꯀꯥꯗꯒꯤ ꯊꯣꯛꯂꯛꯏ꯫ ꯌꯨꯝꯒꯤ ꯊꯣꯡꯖꯥꯎꯗꯣ ꯍꯥꯡꯗꯣꯛꯄꯒ ꯆꯪꯂꯛꯂꯤꯕ ꯃꯄꯨꯔꯣꯏꯕꯗ ꯌꯦꯡꯂꯛꯏ꯫ ꯄꯨꯔꯅꯤꯃꯥꯅ, "ꯃꯅꯝꯁꯤꯗꯤ!" ꯀꯥꯟꯇ ꯃꯁꯥꯗꯨ ꯇꯨꯒꯦ ꯇꯧꯕꯗꯨꯗ ꯄꯨꯔꯅꯤꯃꯥꯅ ꯉꯥꯛꯂꯝꯃꯤ꯫ "ꯇꯨꯕ ꯇꯥꯔꯦ, ꯐꯖꯅ ꯑꯝꯇ ꯂꯦꯞꯁꯤꯁꯦ꯫" ꯀꯥꯟꯇ ꯃꯥꯒꯤ ꯅꯨꯄꯤꯕꯨ ꯃꯈꯨꯠꯅ ꯏꯟꯊꯣꯛꯇꯨꯅ ꯃꯔꯣꯟ ꯐꯥꯏꯔꯤ ꯐꯥꯏꯔꯤ ꯍꯥꯏꯔꯛꯂꯝꯃꯤ꯫ "ꯌꯦꯡꯉꯛꯀꯅꯣ꯫ ꯅꯪꯅ ꯍꯦꯛꯇ ꯁꯣꯛꯄ ꯌꯥꯕ ꯃꯤꯔꯣ ꯑꯩꯁꯦ? ꯏꯃꯥꯁꯤ ꯍꯣꯏ ꯇꯥꯈꯤꯕ ꯇꯥꯔꯦ꯫ ꯂꯥꯛꯑꯣꯁꯦ, ꯑꯩ ꯁꯝꯒꯦꯕ꯫ ꯅꯁꯥꯗꯣ ꯆꯨꯝꯅ ꯐꯥꯎꯕ ꯂꯦꯞꯄ ꯉꯝꯗ꯭ꯔꯤ꯫" "ꯅꯪꯒꯤꯗꯣ ꯃꯤ ꯎꯁꯤꯠꯇꯕ ꯑꯃ ꯌꯥꯎꯔꯤ꯫ ꯇꯧꯅꯨ, ꯇꯧꯅꯨ꯫ ꯆꯠꯈ꯭ꯔꯣ, ꯆꯠꯂꯣ꯫ ꯆꯠꯊꯣꯛꯑꯣ!" ꯃꯥꯒꯤ ꯅꯨꯄꯤꯕꯨ ꯏꯟꯊꯣꯛꯂꯝꯗꯨꯅ ꯃꯣꯏꯒꯤ ꯀꯥꯗ ꯍꯥꯏꯔꯤ ꯍꯥꯏꯔꯤ ꯆꯪꯈꯤ꯫ ꯄꯨꯔꯅꯤꯃꯥ ꯃꯈꯨꯠꯇ ꯆꯥꯛ ꯄꯨꯈꯝ ꯑꯃ ꯄꯥꯏꯗꯨꯅ ꯀꯥꯗ ꯆꯪꯂꯛꯂꯝꯃꯤ꯫ ꯌꯥꯝꯕꯣꯡ, ꯆꯥꯛꯁꯨ ꯆꯥꯊꯣꯛꯄꯤꯔꯣ꯫ ꯀꯥꯟꯇ ꯐꯃꯨꯡꯗ ꯍꯤꯞꯂꯝꯕꯗꯒꯤ ꯍꯧꯒꯠꯇꯨꯅ ꯆꯥꯛ ꯆꯥꯒꯦ ꯇꯧꯏ꯫ ꯀꯩ ꯏꯟꯖꯥꯡꯅꯣ ꯁꯤꯅ? ꯁꯧꯒ꯭ꯔꯤꯅꯤ ꯌꯥꯝꯕꯣꯡ꯫ ꯈꯪꯍꯧꯗꯦ, ꯄꯨꯈꯝꯅꯦ ꯇꯦꯡꯀꯣꯠꯅꯦ ꯂꯥꯛꯇꯅ ꯂꯪꯈꯤꯕ꯫ ꯄꯨꯔꯅꯤꯃꯥ ꯏꯈꯪ ꯈꯪꯅ ꯏꯃꯥ ꯍꯥꯏꯗꯨꯅ ꯂꯥꯎꯏ꯫ ꯐꯃꯨꯡꯗ ꯇꯨꯝꯗꯨꯅ ꯂꯩꯔꯤꯕ ꯃꯆꯥꯅꯨꯄꯤꯅ ꯏꯈꯪ ꯈꯪꯅ ꯀꯞꯂꯛꯄꯒꯤ ꯈꯣꯟꯖꯦꯜ ꯑꯗꯨꯅ ꯀꯥ ꯑꯗꯨ ꯄꯨꯝꯅꯤꯟ ꯅꯤꯜꯂꯤ꯫ ꯐꯣꯟ ꯂꯥꯛꯄꯒꯤ ꯔꯤꯡꯇꯣꯟ ꯃꯈꯣꯜ ꯑꯗꯨꯅ ꯄꯨꯔꯦꯜ ꯑꯐꯤꯡ ꯑꯐꯥꯏ ꯑꯣꯏꯅ ꯃꯁꯥꯗꯨ ꯍꯨꯃꯥꯡ ꯑꯅꯞꯄꯤ ꯀꯥꯔꯗꯨꯅ ꯈꯪꯍꯧ ꯍꯧꯒꯠꯂꯛꯈꯤ꯫ ꯕꯦꯗ ꯁꯥꯏꯠ ꯇꯦꯕꯜꯗ ꯂꯩꯔꯤꯕ ꯋꯥꯇꯔ ꯕꯣꯇꯜꯗꯨ ꯂꯧꯗꯨꯅ ꯏꯁꯤꯡ ꯈꯔ ꯊꯛꯆꯤꯜꯂꯤ꯫ ꯔꯤꯡ ꯈꯤꯡꯗꯨꯅ ꯂꯩꯔꯤꯕ ꯐꯣꯟ ꯄꯥꯏꯈꯠꯇꯨꯅ ꯀꯅꯥꯅꯣ ꯌꯦꯡꯂꯝꯃꯤ꯫ ꯃꯆꯟ ꯁꯅꯥ ꯑꯣꯏꯔꯝꯕꯗꯨꯗ ꯁꯠ ꯄꯥꯏꯈꯠꯂꯤ꯫ ꯁꯅꯥ꯫ ꯌꯥꯝꯕꯨꯡ꯫ ꯍꯥꯎꯅꯦ, ꯀꯩꯗꯧꯔꯦ ꯄꯨꯡ ꯊꯦꯡꯉꯀꯥꯟꯁꯤꯗ ꯀꯣꯜ ꯇꯧꯔꯛꯏꯁꯦ? ꯀꯩꯁꯨ ꯇꯧꯗꯦꯗ, ꯇꯨꯝꯕꯁꯨ ꯌꯥꯗ꯭ꯔꯕ꯫ ꯌꯥꯝꯕꯨꯡꯒꯤ ꯈꯣꯟꯖꯦꯜ ꯇꯥꯅꯤꯡꯉꯛꯄꯒꯤ ꯁꯨꯝ ꯇꯧꯔꯛꯄꯅꯤ꯫ ꯌꯥꯝꯕꯨꯡ ꯇꯨꯝꯃꯨꯔꯕꯣ? ꯎꯝ, ꯍꯥꯏꯐꯦꯠ ꯎꯏꯊꯔꯨꯔꯦ꯫ ꯇꯨꯝꯕ ꯊꯨꯒꯥꯏꯔꯦꯅꯦ ꯑꯩꯅ꯫ ꯊꯨꯒꯥꯏꯗꯦ, ꯊꯨꯒꯥꯏꯗꯦ꯫ ꯑꯗꯣ ꯅꯪꯅ ꯇꯨꯝꯕ ꯌꯥꯗ꯭ꯔꯤꯁꯦ ꯅꯁꯥ ꯅꯨꯡꯉꯥꯏꯇꯕꯤꯗꯣ ꯍꯧꯔꯤꯔꯥ? ꯂꯩꯌꯣꯜ ꯃꯕꯨꯡꯒꯤ ꯈꯣꯟꯖꯦꯜ ꯇꯥꯕꯗ ꯃꯕꯨꯛꯅꯤꯡ ꯈꯤꯇꯪꯗꯤ ꯅꯨꯡꯁꯤꯔꯝꯃꯤ꯫ ꯂꯩꯌꯣꯜ ꯄꯦꯔꯤ ꯄꯦꯔꯤ ꯇꯧꯗꯨꯅ ꯍꯥꯏꯔꯛꯂꯝꯃꯤ, "ꯌꯥꯝꯕꯣꯡ, ꯅꯪ ꯑꯩꯒꯥꯁꯦ ꯀꯥꯎꯈ꯭ꯔ ꯃꯥꯜꯂꯦ꯫ ꯅꯣꯡꯃꯇꯁꯨ ꯐꯣꯟ ꯇꯧꯔꯛꯇꯦ꯫" ꯌꯥꯝꯕꯨꯡꯅ ꯏꯆꯟ ꯁꯅꯥ ꯅꯨꯡꯁꯤꯕꯤꯕꯨ ꯀꯩꯒꯤ ꯀꯥꯎꯗꯣꯏꯅꯣ? ꯌꯥꯝꯕꯨꯡꯁꯦ ꯍꯟꯗꯛ ꯊꯕꯛ ꯈꯔ ꯆꯤꯜꯂꯦ, ꯑꯗꯨꯒꯤꯅꯤ꯫ ꯎꯝ, ꯈꯪꯖꯔꯦ, ꯌꯥꯔꯦ꯫ ꯌꯥꯝꯕꯨꯡꯁꯨ ꯌꯨꯝꯗ ꯊꯣꯛꯂꯛꯑꯗꯕꯅꯤ, ꯕꯣꯕꯣꯛꯇꯁꯨ ꯍꯥꯏꯈꯤꯕꯅꯤ꯫ ꯀꯔꯝ ꯀꯥꯟꯗ? ꯀꯨꯏꯗꯕꯤ꯫ ꯅꯪꯒꯤ ꯀꯣꯂꯦꯖ ꯀꯥꯕꯗꯤ ꯅꯨꯡꯉꯥꯏꯕ꯭ꯔꯣ? ꯀ꯭ꯂꯥꯁꯀꯥꯇꯣ ꯐꯖꯅ ꯌꯥꯎꯀꯣ, ꯂꯥꯡ ꯐꯥꯡ ꯇꯧꯒꯅꯨ꯫ ꯎꯝ, ꯇꯧꯔꯣꯏꯌꯦ꯫ ꯀ꯭ꯂꯥꯁꯁꯨ ꯐꯖꯅ ꯑꯗꯨꯝ ꯇꯧꯕ ꯅꯠꯇ꯭ꯔꯣ? ꯇꯧꯏ꯫ ꯑꯣꯖꯥꯁꯤꯡꯁꯨ ꯌꯥꯝ ꯅꯨꯡꯉꯥꯏꯌꯦ꯫ ꯁꯕꯖꯦꯛꯇꯤ ꯃꯅꯤꯄꯨꯔꯤ ꯑꯣꯅꯔꯁꯇ ꯑꯗꯨꯝ ꯇꯧꯔꯦ? ꯑꯩꯅꯁꯨ ꯄꯥꯝꯖꯕꯁꯤꯗ ꯑꯗꯨꯝ ꯂꯧꯔꯦ꯫ ꯈꯪꯅꯤꯡꯕꯁꯨ ꯈꯔ ꯂꯩꯕ꯫ ꯃꯦꯔꯤꯅꯥꯒ ꯏꯁꯤꯒꯁꯨ ꯂꯧꯔꯤꯔꯣ? ꯎꯝ꯫ ꯅꯣꯏꯒꯤ ꯍꯧꯖꯤꯛ ꯐꯥꯎꯕ ꯊꯕꯛ ꯑꯃ ꯇꯧꯕꯗ ꯄꯨꯟꯕꯤꯁꯦ ꯇꯣꯛꯑꯝꯗ꯭ꯔꯤꯅꯦ ꯍꯥ? ꯃꯣꯏꯁꯨ ꯄꯥꯝꯃꯦꯅ ꯄꯨꯟꯅ ꯑꯗꯨꯝ ꯂꯧꯔꯤꯅꯤ ꯌꯥꯝꯕꯨꯡ꯫ ꯐꯩ ꯐꯩ, ꯀꯟꯅ ꯍꯣꯠꯅꯗꯧꯅꯤ꯫ ꯍꯣꯏ꯫ ꯄꯨꯡꯁꯨ ꯊꯦꯡꯉꯦ ꯁꯅꯥ, ꯇꯨꯝꯕ ꯌꯥꯗ꯭ꯔꯁꯨꯅꯦ, ꯇꯨꯝꯕ ꯊꯦꯝꯃꯨ꯫ ꯅꯠꯇ꯭ꯔꯗꯤꯅꯦ, ꯍꯌꯦꯡ ꯋꯥꯔꯅꯤ꯫" "ꯌꯥꯕ꯭ꯔꯥ ꯌꯦꯡꯒꯦ꯫" "ꯌꯦꯡꯒꯦ ꯅꯠꯇꯦ, ꯅꯪꯒꯤ ꯗ꯭ꯔꯃꯥ ꯌꯦꯡꯉꯤꯅꯦꯅꯅꯦ, ꯑꯍꯤꯡ ꯇꯨꯝꯗꯕꯤꯗꯣ ꯇꯧꯅꯨ, ꯅꯁꯥ ꯁꯣꯛꯀꯅꯤ꯫" "ꯀꯨꯏꯔꯦꯗ ꯇꯧꯗꯕ, ꯌꯦꯡꯕꯨꯗꯤ ꯌꯦꯡꯕ, ꯑꯍꯤꯡ ꯇꯨꯝꯗꯕꯤꯗꯤ ꯇꯧꯗꯦ꯫ ꯉꯁꯤꯗꯤ ꯇꯨꯝꯃꯨ ꯌꯥꯗꯕꯩꯅꯦ꯫" "ꯍꯣꯏꯁꯦ, ꯍꯣꯏꯁꯦ, ꯇꯨꯝꯊꯣꯛꯑꯣ, ꯊꯦꯝꯃꯨꯔꯣ꯫" "ꯇꯨꯝꯃꯒꯦ, ꯌꯥꯝꯕꯨꯡꯁꯨ ꯇꯨꯝꯃꯣ, good night." "Good night, good night, ꯊꯝꯃꯦꯀꯣ꯫" ꯄꯨꯔꯦꯜ ꯐꯣꯟꯗꯨ ꯊꯝꯈꯤꯗꯨꯅ ꯃꯪꯗꯨꯅ ꯉꯥꯏꯍꯥꯛ ꯂꯩ꯫ ꯃꯈꯨꯠ ꯑꯅꯤꯗꯨꯅ ꯃꯃꯥꯏꯗꯨ ꯄꯨꯂꯞ ꯑꯃꯨꯛ ꯅꯥꯟꯊꯩ꯫ ꯃꯆꯤꯟꯗ ꯄꯦꯟꯗꯕ ꯅꯨꯡꯉꯥꯏꯇꯕ ꯑꯃꯗꯤ ꯃꯃꯤꯠ ꯑꯅꯤꯗ ꯃꯄꯤ ꯏꯔꯥ ꯆꯦꯟꯗꯨꯅ ꯇꯞꯅ ꯁꯣꯜꯂꯤ꯫ ꯃꯪꯂꯥꯟ ꯇꯥꯏꯕꯪ ꯈꯪꯗ ꯑꯣꯠꯄ ꯍꯧꯖꯤꯛꯁꯨ꯫ ꯅꯨꯃꯤꯠꯇꯣ ꯏꯆꯟ ꯁꯅꯥ ꯌꯥꯝꯅ ꯀꯞꯈꯤꯕꯅꯤ꯫ ꯃꯕꯨꯡ ꯑꯩꯅ ꯊꯦꯝꯕ ꯌꯥꯗ꯫ ꯌꯥꯝ ꯐꯠꯇꯦꯀꯣ ꯅꯍꯥꯛꯁꯦ꯫ ꯃꯊꯪꯒꯤ ꯅꯨꯃꯤꯠꯅꯤ꯫ ꯁꯟꯗꯦ ꯑꯣꯏꯕꯅ ꯌꯨꯝꯒꯤ ꯃꯤꯑꯣꯏꯁꯤꯡꯁꯨ ꯃꯌꯨꯝ ꯃꯌꯨꯝꯗ ꯂꯩꯅꯔꯝꯃꯤ꯫ ꯄꯨꯡ 3 ꯇꯥꯔꯛꯄ ꯑꯗꯨꯋꯥꯏꯗ ꯃꯤꯁꯨꯝ ꯍꯦꯟꯕꯗꯨ ꯃꯁꯥ ꯅꯥꯟꯅ ꯗ꯭ꯔꯦꯁ ꯁꯦꯠꯆꯤꯟꯗꯨꯅ ꯊꯣꯔꯛꯂꯝꯃꯤ꯫ ꯁꯨꯃꯥꯡ ꯃꯇꯥꯏꯗ ꯃꯅꯦ ꯁꯥꯟꯇꯤꯒ ꯃꯃꯥ ꯏꯉꯦꯂꯩꯒꯗꯨ ꯒꯝꯂꯥꯗ ꯂꯩ ꯆꯥꯔ ꯊꯥꯗꯨꯅ ꯂꯩꯔꯝꯃꯤ꯫ ꯏꯉꯦꯂꯩꯅ, "ꯊꯣꯏꯕ, ꯀꯗꯥꯏꯗ ꯆꯠꯇꯧꯔꯤꯕꯅꯣ? ꯅꯐꯤꯒ ꯅꯥꯟꯅ ꯁꯦꯠꯇꯅ ꯊꯣꯛꯂꯛꯏꯁꯤꯕꯣ?" "ꯂꯦꯟꯒ ꯊꯣꯡꯉꯝꯒꯅ ꯑꯆꯥꯄꯣꯠ ꯆꯥꯔꯨꯁꯤ꯫ ꯊꯦꯡꯉꯛꯀꯅꯨꯀꯣ꯫" ꯆꯠꯈꯤꯒꯦ ꯇꯧꯔꯕ ꯃꯆꯥꯗ ꯑꯣꯟꯁꯤꯟꯗꯨꯅ, "ꯃꯅꯝ ꯅꯝꯈꯤꯒꯦꯅꯦ ꯅꯪꯕꯣ, ꯉꯥꯏꯈꯣꯅꯦꯍꯦ꯫" "ꯀꯥꯎꯕꯨ ꯀꯥꯎꯏ, ꯏꯆꯦꯃ꯫" ꯍꯥꯏꯗꯨꯅ ꯃꯃꯥꯗ ꯃꯅꯝ ꯅꯝꯍꯜꯂꯝꯃꯤ꯫ ꯒꯥꯔꯤ ꯊꯧꯗꯨꯅ ꯆꯠꯈ꯭ꯔꯤꯕ ꯃꯆꯥꯅꯨꯄꯥꯕꯨ ꯌꯦꯡꯗꯨꯅ ꯂꯩꯍꯧꯏ ꯏꯉꯦꯂꯩꯅ꯫ ꯁꯥꯟꯇꯤꯅ, "ꯏꯅꯝꯃ, ꯑꯩꯈꯣꯏ ꯊꯣꯏꯕꯁꯦ ꯍꯟꯗꯛꯇꯤꯅꯦ, ꯃꯥꯏꯊꯣꯡ ꯃꯀꯥ ꯈꯔ ꯂꯥꯝꯃꯤꯅꯦ ꯑꯩꯅ ꯎꯕꯗ꯫" "ꯈꯪꯗ꯭ꯔꯦꯗ ꯁꯥꯟꯇꯤ꯫" ꯁꯣꯔ ꯑꯁꯥꯡꯕ ꯑꯃ ꯍꯣꯟꯊꯗꯨꯅ, "ꯏꯆꯥꯒꯤ ꯀꯨꯝꯍꯩ ꯑꯃꯨꯛ ꯌꯦꯡꯈꯤꯕ ꯇꯥꯔꯦ꯫ ꯑꯩ ꯏꯆꯥ ꯄꯤꯛꯂꯤꯉꯩꯗꯒꯤꯅ ꯆꯥꯎꯕ ꯉꯥꯏꯕ ꯆꯥꯎꯔꯛꯂꯒ ꯑꯃꯨꯛ ꯀꯔꯤ ꯊꯣꯛꯑꯕ ꯍꯥꯏꯕ ꯋꯥꯈꯜꯁꯦ ꯈꯟꯗꯕ ꯉꯝꯗꯦ ꯁꯥꯟꯇꯤ꯫" "ꯏꯅꯝꯃ, ꯀꯥ ꯍꯦꯟꯅꯁꯨ ꯈꯟꯖꯤꯜꯂꯨꯅꯨꯗ, ꯑꯩꯈꯣꯏ ꯊꯣꯏꯕꯁꯨ ꯒ꯭ꯌꯥꯟ ꯑꯗꯨꯛ ꯇꯥꯔꯤ꯫" ꯏꯉꯦꯂꯩꯒ ꯁꯥꯟꯇꯤꯒꯁꯨ ꯋꯥꯔꯤ ꯁꯥꯟꯅ ꯁꯥꯟꯅꯗꯨꯅ ꯂꯩꯁꯤꯡꯗꯨ ꯊꯥꯔꯤ꯫ ꯃꯤꯁꯨꯝ ꯍꯦꯟꯕ, ꯂꯦꯟ, ꯊꯧꯉꯝ ꯃꯈꯣꯏ ꯑꯍꯨꯝꯁꯨ ꯔꯦꯁꯇꯨꯔꯦꯟ ꯑꯃꯗ ꯂꯥꯛꯇꯨꯅ ꯑꯆꯥꯄꯣꯠ ꯆꯥꯔꯝꯃꯤ꯫ ꯊꯧꯉꯝꯗꯣ ꯆꯥꯅ ꯆꯥꯅ, "ꯇꯥꯡꯅ ꯇꯥꯡꯉꯤꯕ, ꯍꯥꯎꯅ ꯍꯥꯎꯇ꯭ꯔꯤꯕ꯫" ꯂꯦꯟꯅ, "ꯇꯨꯃꯤꯟ ꯂꯩꯌꯨꯍꯦ, ꯀꯔꯤꯅꯣ ꯃꯤ ꯇꯥꯅꯤꯅꯦ꯫" "ꯇꯥꯅꯕ ꯍꯥꯏꯅꯤ ꯀꯩꯅꯣ, ꯑꯁꯨꯛ ꯍꯥꯎꯇꯕꯁꯤꯕꯨ ꯏꯃꯥꯅ ꯄꯣꯛꯄꯗꯩ ꯆꯥꯖꯔꯛꯇ꯭ꯔꯤ, ꯑꯣꯟꯊꯣꯛ ꯍꯥꯎꯈꯤꯗ꯭ꯔꯦ ꯋꯥꯅꯤ꯫" ꯃꯤꯁꯨꯝ ꯍꯦꯟꯕꯅ, "ꯍꯥꯎꯇꯦꯗꯤ ꯍꯥꯏ, ꯉꯁꯥꯏ ꯍꯧꯒꯠꯂꯛꯄꯗꯒꯤ ꯅꯪ ꯂꯧꯈꯠꯂꯤ ꯃꯌꯥꯝꯁꯤꯗꯤ ꯍꯥ? ꯄꯩꯁꯥꯅꯤ, ꯄꯩꯁꯥ, ꯄꯩꯁꯥ ꯄꯥꯝꯃꯨꯗ꯭ꯔꯣ? ꯄꯩꯁꯥ ꯄꯥꯏꯖꯗꯕ ꯑꯩꯈꯣꯏꯗꯤꯅꯦ ꯌꯥꯝ ꯄꯥꯝꯃꯨꯖꯕ꯫" ꯍꯥꯏꯗꯨꯅ ꯅꯥꯀꯟꯗ ꯂꯩꯔꯤꯕ ꯀꯣꯐꯤꯗꯨꯁꯨ ꯊꯛꯆꯤꯜꯂꯤ꯫ ꯂꯦꯟꯅ, "ꯍꯥꯏꯁꯨ ꯍꯥꯏꯕꯅꯤ, ꯃꯍꯥꯎꯗꯤ ꯈꯔ ꯋꯥꯠꯂꯦ ꯃꯣꯏꯒꯤꯁꯦ꯫ ꯅꯣꯏꯅꯤꯅ ꯍꯥꯏꯔꯛꯄ ꯃꯐꯝꯕꯨ ꯀꯌꯥꯝ ꯍꯥꯎꯗꯣꯔꯤꯒꯦ? ꯃꯐꯝꯁꯦ ꯈꯔ ꯐꯖꯕꯁꯤꯗ, ꯃꯤꯅ ꯄꯪꯆꯪ ꯆꯪꯕꯁꯤꯗꯅꯦ, ꯑꯆꯥ ꯑꯊꯛꯁꯦ ꯌꯥꯝ ꯍꯥꯎꯕ ꯃꯥꯟꯕꯖꯥꯠꯅꯤ꯫ ꯃꯤ ꯆꯪꯕꯗꯤ ꯂꯦꯞꯇꯦꯅꯦ ꯍꯥ?" ꯂꯦꯟ ꯊꯧꯉꯝꯗ ꯃꯉꯛꯀꯥꯇꯨ ꯏꯜꯂꯒ, "ꯇꯨ, ꯇꯨ, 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 ꯁꯤꯒꯤ ꯃꯤꯁꯤꯅ ꯍꯥꯏꯔꯛꯏꯅꯦ꯫ ꯀꯅꯥ ꯈꯪꯖꯩꯒꯦ? ꯑꯥꯏꯖꯤꯗ ꯊꯦꯡꯅꯕꯅꯤ ꯀꯩꯅꯣ꯫ ꯑꯥꯏꯖꯤꯗ ꯊꯥꯒꯠꯄ ꯐꯣꯇꯣꯁꯤꯡꯗꯨꯗꯤ ꯂꯣꯏ ꯍꯥꯎꯗꯧ ꯃꯥꯜꯂꯦ꯫ ꯃꯤ ꯐꯤꯂꯝ ꯀꯨꯝꯕꯤ ꯍꯦꯔꯣꯏꯟꯅꯒ ꯆꯥꯕ ꯚꯤꯗꯤꯑꯣꯗꯨꯗꯤ ꯊꯣꯛꯅ ꯍꯥꯎꯗꯧ ꯃꯥꯟꯈ꯭ꯔꯖꯥꯠꯅꯤ꯫" "ꯍꯣ, ꯌꯥꯔꯦ, ꯌꯥꯔꯦ, ꯉꯁꯤꯒꯤꯗꯤ ꯌꯥꯅ ꯌꯥꯅꯕ ꯆꯥꯔꯣ꯫" "ꯑꯋꯣꯏꯕ, ꯇꯨꯃꯤꯟ ꯑꯝꯇ ꯆꯥꯁꯤ꯫ ꯔꯦꯁꯇꯨꯔꯦꯟꯒꯤ ꯃꯄꯨ ꯈꯨꯗꯤ ꯊꯤꯔꯝꯕ ꯇꯥꯔꯤꯕꯅꯤ꯫" ꯃꯤꯁꯨꯝ ꯍꯦꯟꯕꯅ, "ꯃꯊꯪꯗ ꯑꯍꯥꯎꯕ ꯃꯐꯝꯗ ꯑꯩꯅ ꯄꯤꯖꯅꯤ꯫ ꯁꯤꯗ ꯍꯥꯏꯍꯟꯒꯦ ꯇꯧꯕꯅꯤꯗꯅ꯫ ꯐ꯭ꯔꯤꯅꯦꯕꯨ ꯍꯥꯏꯔꯗꯤ ꯈꯣꯟꯊꯤ ꯐꯥꯎꯕ ꯆꯥꯖꯔꯒꯦꯅ ꯂꯩꯕ ꯀꯥꯡꯕꯨꯗꯨꯅꯤ ꯅꯪꯅ꯫" "ꯍꯣꯏꯅꯦ, ꯄꯩꯁꯥ ꯄꯥꯏꯗꯕ ꯑꯩꯈꯣꯏꯗꯤ ꯏꯅꯥꯛ ꯈꯨꯟꯕꯗꯩ ꯈꯔ ꯈꯦꯠꯅꯤꯡ ꯇꯥꯔꯤꯌꯦ꯫" ꯇꯥꯅꯤꯡꯈꯤꯗ꯭ꯔꯦ ꯑꯋꯣꯏꯕ꯫ ꯅꯥꯍꯣꯝꯁꯤꯗ ꯅꯞꯁꯜꯂꯣ ꯍꯥꯏꯅꯤ ꯃꯥꯏꯁꯦ꯫ ꯑꯁꯨꯝꯅ ꯃꯈꯣꯏ ꯑꯍꯨꯝꯁꯨ ꯆꯥꯕ ꯂꯣꯏꯔꯗꯨꯅ ꯊꯧꯉꯝꯅ, "ꯉꯟꯁꯨ ꯉꯜꯂꯤ, ꯉꯥꯏꯍꯥꯛ ꯐꯣꯇꯣ ꯅꯝꯈꯤꯁꯤꯗꯅ꯫ ꯚ꯭ꯌꯨꯁꯤꯁꯨ ꯌꯥꯝ ꯐꯖꯩ꯫" ꯂꯦꯟꯅ, "ꯌꯥꯝ ꯍꯩꯅꯗꯦꯀꯣ, ꯅꯨꯄꯤꯒꯤ ꯇꯥꯏꯞꯇ ꯐꯣꯇꯣꯒ ꯑꯃꯨꯛ ꯅꯝꯗꯅ ꯊꯥꯒꯠꯀꯦ ꯍꯥꯏꯔꯣ? ꯀꯅꯥꯅꯕꯨ ꯌꯦꯡꯕꯤꯅꯤꯅ ꯅꯝꯒꯤꯅꯣ ꯐꯣꯇꯣꯗꯨꯕꯨ ꯅꯪꯒꯤ?" "ꯏꯁ, ꯅꯨꯄꯥꯗꯤ ꯐꯣꯇꯣ ꯅꯝꯕ ꯌꯥꯗꯕ꯭ꯔꯥ ꯍꯥꯏꯁꯦ?" "ꯑꯣ, ꯌꯥꯔꯦ, ꯅꯝꯃꯁꯦ ꯐꯣꯇꯣꯗꯣ꯫ ꯑꯩ ꯅꯪꯒ ꯉꯥꯡꯅꯕ ꯌꯥꯝ ꯇꯜꯂꯤ꯫ ꯅꯣꯏ ꯅꯝ ꯅꯝꯗꯕ ꯑꯩ ꯅꯝꯃꯛꯑꯣ꯫ ꯅꯩꯗꯕ ꯌꯥꯗꯕꯅꯤꯅꯦ, ꯑꯥꯏꯖꯤꯗ ꯊꯥꯒꯠꯇꯧꯔꯤꯕꯅꯤꯅꯦ꯫" ꯃꯤꯁꯨꯝ ꯍꯦꯟꯕꯁꯨ ꯅꯣꯛꯂꯒ ꯃꯃꯥꯟꯅꯕꯁꯤꯕꯨ ꯐꯣꯇꯣ ꯅꯝꯕꯤꯔꯤ꯫ ꯂꯦꯟ! ꯇꯨꯡꯂꯣꯝꯗꯒꯤ ꯃꯥꯒꯤ ꯃꯤꯡ ꯀꯧꯔꯛꯄꯗꯨꯗ ꯑꯣꯟꯊꯣꯛꯇꯨꯅ ꯌꯦꯡꯂꯛꯏ꯫ ꯂꯦꯟꯅ, "ꯑꯦ, ꯏꯆꯦ ꯂꯩꯌꯣꯜ, ꯑꯆꯥꯄꯣꯠ ꯆꯥꯕ ꯂꯥꯛꯑꯝꯃꯤꯔꯣ?" "ꯅꯠꯇꯦꯗ, ꯑꯉꯥꯡꯒꯤ ꯕꯥꯔꯗꯦꯒꯤ ꯑꯆꯥꯄꯣꯠ ꯑꯣꯔꯗꯔ ꯇꯧꯈꯤꯕ, ꯑꯗꯨꯒꯤ ꯂꯧꯕ ꯂꯥꯛꯄꯅꯤ꯫" ꯊꯧꯉꯝꯅ, "ꯂꯩꯕꯤꯌꯨ, ꯂꯩꯕꯤꯌꯨ, ꯌꯥꯝ ꯍꯥꯎꯕꯅꯤ꯫ ꯀ꯭ꯋꯥꯛꯇꯨꯗꯤ ꯎꯗꯦ, ꯌꯥꯎꯔꯛꯇ꯭ꯔꯣ?" ꯀ꯭ꯋꯥꯛ ꯍꯥꯏꯕꯁꯤꯗ ꯂꯩꯌꯣꯜ ꯑꯃꯗꯤ ꯏꯁꯤ ꯅꯣꯛꯏ꯫ ꯊꯧꯉꯝꯅ ꯍꯥꯏꯔꯛꯏꯕꯁꯤ ꯃꯦꯔꯤꯅꯥꯅꯦ ꯍꯥꯏꯕ ꯈꯪꯉꯤ꯫ ꯂꯩꯌꯣꯜꯅ ꯑꯣꯏꯅ ꯈꯨꯝꯂꯛꯏ, "ꯌꯥꯎꯔꯛꯇ꯭ꯔꯦ, ꯃꯥꯗꯤ ꯊꯕꯛ ꯌꯥꯝ ꯆꯤꯜꯍꯧꯏ, ꯑꯗꯨꯒꯤ ꯏꯁꯤꯒ ꯑꯩꯒꯇꯪ ꯂꯥꯛꯑꯕ꯫" ꯃꯤꯁꯨꯝ ꯍꯦꯟꯕ ꯂꯩꯌꯣꯜꯗ ꯍꯥꯏꯐꯦꯠ ꯌꯦꯡꯂꯒ, "ꯍꯌꯦꯡ ꯀꯣꯂꯦꯖ ꯂꯥꯛꯀꯗ꯭ꯔꯣ?" "ꯎꯝ, ꯂꯥꯛꯇꯣꯏꯅꯦ꯫ ꯅꯣꯏꯁꯨ ꯂꯥꯛꯇꯣꯏ ꯅꯠꯇ꯭ꯔꯣ?" "ꯂꯥꯛꯀꯅꯤ꯫ ꯀꯣꯂꯦꯖꯀ ꯂꯦꯞꯄ ꯌꯥꯕ ꯅꯠꯇꯦꯗ꯫" ꯏꯁꯤꯅ, "ꯏꯁ, ꯊꯋꯥꯏ ꯌꯥꯝꯅ ꯌꯥꯎꯕꯒꯤ ꯃꯑꯣꯡꯅꯤꯅꯦ ꯃꯤꯁꯨꯝ ꯍꯦꯟꯕꯁꯦ꯫" ꯃꯤꯁꯨꯝ ꯍꯦꯟꯕꯅ, "ꯑꯗꯨꯃꯥꯏ ꯍꯥꯏꯕ ꯇꯥꯔꯦ ꯏꯁꯤ꯫" ꯂꯩꯌꯣꯜꯗ ꯑꯃꯨꯛ ꯌꯦꯡꯂꯒ, "ꯌꯦꯡꯅꯤꯡꯕ ꯃꯤꯁꯨ ꯂꯩꯕ ꯀꯣꯂꯦꯖꯇ꯫" "ꯏꯁ, ꯌꯦꯡꯅꯤꯡꯕ ꯃꯤꯗꯣ ꯅꯣꯡꯃ ꯌꯦꯡꯍꯜꯂꯣꯀꯣ ꯑꯩꯈꯣꯏꯁꯨ꯫" "ꯎꯝ, ꯍꯣꯏ꯫" ꯊꯧꯉꯝꯒ ꯂꯦꯟꯒꯅ ꯃꯤꯁꯨꯝ ꯍꯦꯟꯕꯗ ꯍꯥꯏꯔꯛꯏ, "ꯆꯠꯂꯁꯤꯔꯣ?" "ꯍꯣꯏ, ꯆꯠꯂꯁꯤ, ꯆꯠꯂꯁꯤ꯫ ꯂꯩꯌꯣꯜ, ꯏꯁꯤ, ꯀꯩꯅꯣꯝꯃ ꯐꯝꯃꯒ ꯆꯥꯃꯤꯟꯅꯁꯦ ꯍꯥꯏꯗꯣꯁꯨ ꯄꯨꯡꯁꯦ ꯌꯥꯗ꯭ꯔꯦ꯫ ꯅꯣꯡꯃꯃꯨꯛ ꯊꯦꯡꯅꯔꯒ ꯆꯥꯔꯁꯤ, ꯃꯦꯔꯤꯅꯥꯁꯨ ꯌꯥꯎꯔꯒ꯫" "ꯎꯝ, ꯍꯣꯏ, ꯀꯩꯁꯨ ꯀꯥꯏꯗꯦ꯫ ꯑꯩꯈꯣꯏꯁꯨ ꯑꯉꯥꯡꯒꯤ ꯕꯥꯔꯗꯦ ꯂꯩꯍꯧꯕꯅꯤꯅ ꯐꯔꯛ ꯇꯥꯔꯅꯤꯗ꯫" ꯃꯤꯁꯨꯝ ꯍꯦꯟꯕ ꯂꯩꯌꯣꯜ ꯍꯣꯏꯗ ꯑꯣꯟꯁꯤꯜꯂꯒ, "ꯑꯗꯨꯗꯤ ꯆꯠꯂꯨꯈꯤꯒꯦ꯫" ꯂꯦꯟꯒ ꯊꯧꯉꯝꯒꯁꯨ, "ꯆꯠꯂꯦꯀꯣ, ꯍꯌꯦꯡ ꯀꯣꯂꯦꯖꯇ ꯊꯦꯡꯅꯔꯁꯤ꯫" ꯃꯈꯣꯏ ꯅꯨꯄꯥ ꯑꯍꯨꯝꯗꯨꯁꯨ ꯆꯠꯈꯤꯔꯝꯃꯤ꯫ ꯒꯥꯔꯤ ꯃꯅꯨꯡꯗꯅꯤ꯫ ꯃꯤꯁꯨꯝ ꯍꯦꯟꯕꯅ ꯊꯧꯕꯅꯤ, ꯊꯧꯉꯝꯅ ꯅꯥꯀꯟꯗ, ꯃꯅꯤꯡꯗꯅ ꯂꯦꯟ ꯐꯝꯃꯤ꯫ ꯊꯧꯉꯝꯅ, "ꯃꯤ ꯁꯨꯝꯗꯤ ꯁꯨꯝꯗꯅ ꯃꯤꯁꯨꯝ ꯍꯦꯟꯕ ꯏꯕꯨꯡꯉꯣ, ꯅꯪ ꯍꯟꯗꯛꯁꯤ ꯇꯥ ꯕꯁꯟꯇ ꯂꯥꯛꯄ ꯃꯥꯜꯂꯤꯀꯣ, ꯑꯋꯥꯕ ꯊꯧꯑꯣꯡ ꯈꯔ ꯎꯏꯌꯦꯕ꯫" ꯂꯦꯟꯅ, "ꯃꯥꯟꯕ ꯅꯠꯇꯦ, ꯂꯥꯛꯑꯕꯅꯤ ꯂꯥꯛꯑꯕ꯫ ꯇꯨꯝꯈꯤꯗꯧ ꯃꯥꯜꯂꯤꯅꯦ ꯂꯩꯌꯣꯜꯗꯣ, ꯅꯪꯅ ꯌꯦꯡꯕ ꯃꯤꯠꯌꯦꯡꯗꯣ꯫ ꯋꯥꯔꯤ ꯁꯥꯟꯅꯔꯤꯅꯦꯅ ꯅꯪꯅ ꯀꯣꯊ ꯀꯣꯊ ꯉꯥꯡꯗꯅꯒ ꯂꯩꯔꯗꯅ꯫" ꯃꯤꯁꯨꯝ ꯍꯦꯟꯕꯁꯨ ꯑꯅꯤꯗꯨꯒꯤ ꯋꯥꯗꯨꯗ ꯅꯣꯛꯃꯤ ꯅꯣꯛꯃꯤ ꯇꯧꯔꯒ ꯒꯥꯔꯤꯗꯨ ꯊꯧꯔꯤ꯫ ꯈꯨꯝꯕꯗꯤ ꯈꯨꯝꯗꯦ ꯃꯥ꯫ ꯂꯦꯟꯅ, "ꯃꯁꯛꯀꯗꯤ ꯐꯖꯩꯅꯦ ꯑꯗꯨꯝ ꯂꯩꯌꯣꯜꯁꯦ꯫" ꯊꯧꯉꯝꯅ, "ꯌꯥꯝ ꯐꯖꯈ꯭ꯔꯦꯗ꯫ ꯑꯗꯣ ꯃꯦꯔꯤꯅꯥꯁꯨ ꯑꯗꯨꯝ ꯐꯖꯩꯅꯦ꯫ ꯈꯪꯗꯦꯗ, ꯃꯣꯏ ꯂꯣꯏ ꯐꯖꯩ꯫ ꯑꯗꯣ ꯑꯩꯈꯣꯏ ꯑꯍꯨꯝꯁꯨ ꯐꯖꯩꯗ꯫" ꯂꯦꯟꯅ, "ꯏꯁ, ꯑꯩꯈꯣꯏ ꯃꯦꯔꯤꯅꯥ ꯀꯥꯏꯅ꯫ ꯏꯁꯥꯅ ꯏꯁꯥ ꯊꯥꯒꯠꯆꯩ ꯑꯗꯨꯅꯤ ꯅꯪꯒꯤꯁꯤꯗꯤ꯫ ꯑꯗꯣ ꯑꯩꯗꯤ ꯃꯥꯅ ꯏꯍꯦꯟ ꯍꯦꯜꯂꯤꯗ꯫" ꯊꯧꯉꯝꯅ, "ꯏꯁꯤꯔꯣ ꯍꯥꯏꯁꯦ? ꯀꯔꯥꯏꯗꯩꯅꯣꯍꯦ?" ꯃꯤꯁꯨꯝ ꯍꯦꯟꯕ ꯂꯦꯟꯗ ꯍꯥꯏꯐꯦꯠ ꯌꯦꯡꯂꯛꯂꯒ, "ꯑꯩꯗꯤ ꯈꯪꯉꯤ꯫" ꯊꯧꯉꯝꯅ, "ꯑꯩ ꯆꯤꯡꯅꯩ ꯅꯣꯏ ꯋꯥꯁꯦ꯫ ꯂꯦꯟꯒꯤ ꯈꯪꯅꯕ ꯅꯨꯄꯤꯒ ꯂꯩꯔꯕꯣ ꯍꯥꯏꯁꯤꯕꯣ? ꯑꯩ ꯀꯃꯥꯏ ꯈꯪꯍꯧꯗ꯭ꯔꯤꯕ?" ꯃꯤꯁꯨꯝ ꯍꯦꯟꯕ ꯂꯦꯟꯗ ꯃꯤꯠꯆꯤꯒ ꯐꯠ ꯈꯠꯆꯤꯜꯂꯒ, "ꯍꯥꯏꯈ꯭ꯔꯣꯔꯣ?" "ꯅꯃꯥꯏ ꯀꯥꯏꯅꯤꯍꯦ ꯅꯪ꯫" "ꯐꯥꯒꯤ ꯇꯧꯕꯅꯤꯗ ꯁꯨꯝ꯫" "ꯍꯣꯏꯅꯦ, ꯑꯩꯅ ꯈꯜꯂꯦꯕ ꯂꯩꯔꯝꯃꯣꯏꯕ꯫ ꯑꯩꯅ ꯈꯪꯗꯕ ꯋꯥꯁꯦ ꯏꯔꯩ ꯂꯩꯇꯕꯅꯦꯕ꯫" ꯃꯤꯁꯨꯝ ꯍꯦꯟꯕ ꯃꯊꯟꯇ ꯃꯨꯔꯨꯝ ꯃꯨꯔꯨꯝ ꯁꯣꯟꯖꯩ꯫ ꯈꯪꯂꯛꯄ ꯃꯤꯀꯨꯞꯇ ꯊꯣꯛꯂꯛꯀꯗꯕꯅꯦ ꯂꯤꯂꯥꯁꯤꯡ ꯑꯗꯨꯗꯤ ꯃꯤꯠꯇ ꯎꯔꯦꯍꯦ꯫ ꯂꯦꯟꯁꯨ ꯃꯤꯁꯨꯝ ꯍꯦꯟꯕꯗ ꯋꯥꯍꯪ ꯑꯃ ꯍꯪꯉꯤ꯫ "ꯃꯤꯁꯨꯝ ꯍꯦꯟꯕ, ꯅꯪ ꯂꯩꯌꯣꯜꯁꯦ ꯄꯥꯝꯃꯤꯔꯣ ꯅꯠꯇ꯭ꯔꯒ ꯅꯨꯡꯁꯤꯔꯤꯔꯣ?" ꯂꯦꯟ ꯑꯃꯗꯤ ꯊꯧꯉꯝꯗꯨ ꯃꯃꯥꯟꯅꯕ ꯑꯁꯤꯒꯤ ꯄꯥꯎꯈꯨꯝ ꯇꯥꯒꯗꯕꯒꯤ ꯉꯥꯏꯗꯨꯅ ꯂꯩ꯫ ꯂꯦꯟꯒꯤ ꯋꯥꯍꯪꯗꯨꯗ ꯃꯤꯁꯨꯝ ꯍꯦꯟꯕꯗꯨ ꯈꯪꯄ꯭ꯔꯦꯛꯄꯨ ꯈꯪꯉꯤ꯫ ꯊꯧꯉꯝꯅ, "ꯈꯪꯕꯅ ꯀꯥꯟꯅꯔꯣꯏ, ꯁꯠ ꯁꯠ ꯍꯥꯏꯔꯛꯑꯣ꯫" ꯃꯤꯁꯨꯝ ꯍꯦꯟꯕꯗꯨ ꯅꯣꯛꯁꯤꯟꯅꯔꯒ, "ꯀꯥꯏꯗꯦ ꯋꯥꯔꯤꯅꯣ, ꯑꯩ ꯑꯃꯨꯛ ꯌꯥꯎꯁꯟꯕꯤꯔꯛꯏꯁꯤꯅ?" ꯂꯦꯟꯅ, "ꯌꯥꯝ ꯉꯥꯡꯅꯤꯡꯈꯣ ꯃꯤꯒꯤ ꯋꯥꯔꯤꯗꯣ꯫ ꯅꯪꯒꯤ ꯂꯥꯛꯑꯀꯥꯟꯗꯅ ꯒ꯭ꯌꯥꯟ ꯃꯝꯕ꯭ꯔꯥ ꯍꯥ? ꯇꯨꯃꯤꯟꯅꯒ ꯂꯩꯁꯤꯜꯂꯤꯗꯣ꯫ ꯐꯥꯒꯤ ꯅꯠꯇꯦ, ꯑꯁꯦꯡꯕ ꯑꯝꯇ ꯍꯥꯏꯔꯛꯑꯣꯁꯦ꯫" "ꯂꯣꯠꯅꯨꯗ ꯅꯤꯄꯥ, ꯑꯩꯈꯣꯏꯗ ꯂꯣꯠꯂꯒ ꯅꯪꯒꯤ ꯃꯥꯡꯖꯕꯅꯤ꯫" ꯃꯤꯁꯨꯝ ꯍꯦꯟꯕ ꯅꯣꯛꯃꯤ ꯅꯣꯛꯃꯤ ꯏꯔꯨꯝ ꯂꯨꯝꯕ ꯈꯣꯟꯖꯦꯜꯗ ꯍꯥꯏꯔꯛꯏ꯫ "ꯅꯨꯡꯁꯤꯕ ꯍꯥꯏꯕꯁꯤ ꯀꯔꯤꯅꯣ ꯍꯥꯏꯕ ꯑꯩ ꯈꯪꯗꯦ꯫ ꯑꯗꯨꯕꯨ ꯃꯥꯕꯨ ꯍꯦꯛ ꯑꯍꯥꯟꯕ ꯎꯕ ꯃꯤꯀꯨꯞꯇꯒꯤ ꯃꯥꯒꯤ ꯈꯣꯡꯊꯥꯡ ꯈꯨꯗꯤꯡ ꯃꯇꯨꯡ ꯏꯟꯅꯅꯤꯡꯕ ꯐꯥꯎꯏ꯫ ꯌꯦꯡꯗꯨꯅꯁꯨ ꯑꯗꯨꯝ ꯂꯩꯅꯤꯡꯏ꯫ ꯄꯤꯛꯇꯛ ꯇꯧꯕ ꯃꯃꯥꯏ ꯃꯇꯦꯛꯇꯨꯗ ꯄꯥꯜꯂꯤꯕ ꯃꯤꯠ, ꯅꯥꯇꯣꯟ, ꯆꯤꯝꯕꯥꯟ꯫" ꯅꯣꯛꯐꯦꯠ ꯑꯃꯨꯛ ꯇꯧꯏ꯫ "ꯈꯪꯗꯦ, ꯌꯦꯡꯅꯤꯡꯗꯨꯅ ꯑꯗꯨꯝ ꯂꯩꯔꯤꯁꯦ ꯅꯨꯡꯁꯤꯕ ꯀꯧꯗꯣꯏꯔꯣ?" ꯊꯧꯉꯝꯒ ꯂꯦꯟꯒꯗꯨ ꯃꯃꯥꯟꯅꯕꯁꯤꯒꯤ ꯋꯥ ꯇꯥꯕꯗ ꯃꯤꯁꯨꯝ ꯍꯦꯟꯕꯅ ꯂꯩꯌꯣꯜꯕꯨ ꯊꯃꯣꯏ ꯁꯦꯡꯅ ꯈꯟꯖꯔꯦ ꯍꯥꯏꯕꯁꯤꯃꯗꯤ ꯃꯌꯦꯛ ꯁꯦꯡꯅ ꯈꯪꯂꯦ꯫ ꯊꯧꯉꯝꯅ ꯍꯥꯏꯔꯛꯏ, "ꯋꯥ, ꯋꯥ! ꯁꯥꯍꯤꯇ꯭ꯌꯀꯥꯗꯤ ꯀꯔꯝꯕ ꯐꯤꯂꯝꯒꯤ ꯗꯥꯏꯂꯣꯛꯅꯣ ꯍꯨꯔꯥꯜꯂ ꯍꯥꯏꯔꯛꯏꯁꯤꯕꯣ? ꯍꯥꯏꯔꯁꯤꯔꯣ ꯃꯁꯥꯗ? ꯑꯩ ꯑꯣꯏꯅ ꯍꯥꯏꯕꯤꯌꯨꯔꯣ? ꯑꯦ, ꯌꯥꯖꯔꯦ, ꯌꯥꯖꯔꯦ, ꯍꯥꯏꯕꯤꯌꯨ ꯍꯥꯏꯗꯦ꯫ ꯅꯌꯨꯝ ꯌꯧꯔꯦ ꯀꯨꯝꯃꯣ꯫ ꯊꯧꯉꯝꯅ, "ꯍꯣ, ꯇꯥꯟꯗ꯭ꯔꯁꯨ ꯀꯨꯝꯅꯤꯌꯦ꯫ ꯍꯣ, ꯌꯥꯔꯦ, ꯂꯩꯍꯧꯔꯣ꯫" ꯊꯧꯉꯝꯁꯨ ꯀꯨꯝꯊꯈ꯭ꯔꯦ꯫ "ꯂꯩꯍꯧꯔꯦ!" ꯃꯤꯁꯨꯝ ꯍꯦꯟꯕꯁꯨ ꯂꯦꯟ ꯊꯤꯜꯂꯝꯂꯕ ꯃꯇꯨꯡ ꯃꯌꯨꯝ ꯌꯧꯔꯗꯨꯅ ꯒꯦꯔꯦꯖ ꯇꯝꯅ ꯒꯥꯔꯤ ꯊꯧꯖꯤꯜꯂꯝꯃꯤ꯫ ꯏꯉꯦꯂꯩꯁꯨ ꯅꯨꯡꯗꯥꯡ ꯋꯥꯏꯔꯝꯒꯤ ꯂꯥꯏꯙꯨꯞ ꯊꯥꯅꯕ ꯍꯥꯏꯗꯅ ꯂꯥꯏꯁꯪ ꯑꯗꯣꯝꯗ ꯂꯩꯔꯝꯃꯤ꯫ ꯃꯆꯥ ꯍꯜꯂꯛꯄ ꯎꯕꯗ, "ꯊꯣꯏꯕ, ꯍꯜꯂꯛꯑꯕ꯭ꯔꯣ?" "ꯑꯧ, ꯏꯃꯥ꯫" ꯃꯤꯁꯨꯝ ꯍꯦꯟꯕꯁꯨ ꯏꯃꯨꯡ ꯇꯝꯅ ꯆꯪꯈꯤꯔꯝꯃꯤ꯫ "ꯕꯦꯅꯥꯎ, ꯍꯥꯏ ꯕꯦꯅꯥꯎ, ꯇꯥꯕ꯭ꯔꯅꯦ ꯅꯪꯕꯣ? ꯂꯥꯏꯗ ꯑꯔꯥꯇꯤ ꯀꯠꯄꯒꯤ ꯍꯩꯔꯨꯛ ꯍꯩꯔꯥꯁꯤ ꯂꯧꯁꯤꯜꯂꯨ ꯂꯥꯎꯅꯦꯍꯦ꯫" ꯏꯃꯨꯡꯗꯒꯤ ꯏꯁꯤꯒꯤ ꯃꯃꯥ ꯔꯥꯙꯤꯀꯥ ꯊꯣꯛꯂꯛꯏ꯫ "ꯑꯩꯌꯥ ꯄꯥꯕꯨꯡ, ꯑꯩꯈꯣꯏ ꯕꯦꯅꯥꯎꯗꯤ ꯍꯜꯂꯛꯇ꯭ꯔꯤꯌꯦ꯫" ꯀꯦꯁꯣꯅ, "ꯏꯍꯦ, ꯏꯍꯦ, ꯑꯩꯗꯤ ꯂꯩꯕ꯭ꯔꯥ ꯈꯜꯂꯨꯔꯦꯗꯅ꯫ ꯊꯦꯡꯉꯦꯅꯦ, ꯅꯨꯃꯤꯗꯥꯡ ꯇꯥꯔꯛꯂꯦꯅꯦ ꯃꯥꯕꯣ꯫ ꯀꯔꯥꯏꯗ ꯆꯠꯈ꯭ꯔꯤꯕꯅꯣ?" "ꯃꯦꯔꯤꯅꯥ ꯍꯣꯏꯒꯤ ꯃꯆꯦꯒꯤ ꯃꯆꯥꯅꯨꯄꯤ ꯑꯃ ꯂꯩꯕꯗꯣ, ꯑꯗꯨꯒꯤ ꯕꯔꯊꯗꯦ ꯆꯠꯈꯤꯕꯅꯤ꯫ ꯆꯥꯛꯅꯦꯁꯨ ꯍꯥꯏꯔꯝꯃꯤ꯫" "ꯅꯨꯃꯤꯗꯥꯡꯅꯤꯅꯅꯦ, ꯊꯦꯡꯉꯅꯤꯅꯦ ꯍꯜꯂꯛꯄꯗꯤ꯫ ꯏꯕꯨꯡꯉꯣꯗ ꯂꯧꯍꯜꯂꯗꯣꯏꯔꯥ?" "ꯃꯈꯣꯏꯅ ꯑꯗꯨꯝ ꯊꯤꯜꯂꯛꯑꯒꯦꯌꯦ, ꯏꯌꯥ ꯄꯥꯕꯨꯡ꯫" "ꯑꯣ, ꯐꯔꯦ ꯐꯔꯦ, ꯊꯤꯜꯂꯛꯑꯅꯤ ꯍꯥꯏꯔꯕꯅꯤꯅ꯫" ꯃꯦꯔꯤꯅꯥꯒꯤ ꯃꯆꯦꯒꯤ ꯌꯨꯝꯗꯅ ꯀꯝꯗꯧꯔꯤ? ꯂꯩꯌꯣꯜ, ꯏꯁꯤ, ꯃꯦꯔꯤꯅꯥ, ꯃꯈꯣꯏ ꯑꯍꯨꯝꯁꯨ ꯑꯉꯥꯡꯁꯤꯡ ꯑꯗꯨꯒꯤ ꯃꯔꯛꯇ ꯌꯥꯎꯔꯗꯨꯅ ꯂꯥꯡꯗꯨꯅ ꯂꯩꯔꯤ꯫ ꯃꯦꯔꯤꯅꯥꯒꯤ ꯃꯆꯦꯒꯤ ꯃꯆꯥꯅꯨꯄꯤ ꯍꯩꯁꯤꯡꯕꯤ ꯂꯩꯅꯥꯅ ꯂꯩꯌꯣꯜꯗ ꯑꯣꯟꯁꯤꯟꯗꯨꯅ, "ꯆꯆꯥꯁꯅꯥ!" "ꯍꯥꯎꯅꯦ꯫" ꯂꯩꯅꯥꯗꯣ ꯃꯔꯩꯒꯗꯣ ꯀꯣꯜꯂꯒ ꯃꯥꯒꯤ ꯐ꯭ꯔꯣꯛꯇꯣ ꯃꯈꯨꯠ ꯃꯆꯥꯗꯨꯅ ꯄꯥꯏꯔꯒ ꯎꯪꯉꯤ꯫ "ꯑꯩꯒꯤ ꯕꯥꯔꯕꯤꯒꯤ ꯐ꯭ꯔꯣꯛꯁꯦ ꯐꯖꯕ꯭ꯔꯥ? ꯄꯤꯡꯛ ꯀꯂꯔꯁꯦ?" "ꯐꯖꯩꯌꯦ, ꯂꯩꯅꯥꯅ ꯏꯍꯦꯟ ꯍꯦꯜꯂꯦ ꯐꯖꯕ꯫" "ꯑꯅꯦꯀꯣ, ꯑꯩꯈꯣꯏ ꯆꯆꯥꯅꯅꯦ ꯑꯩꯁꯦ ꯀꯦꯕꯤꯔꯤꯅꯤꯉꯣ꯫ ꯑꯗꯣ ꯑꯩꯁꯦ ꯐꯖꯕ꯭ꯔꯣ?" ꯃꯦꯔꯤꯅꯥꯅ, "ꯑꯁꯤꯅꯅꯦ ꯃꯤ ꯈꯨꯗꯤꯡꯒꯤ ꯑꯗꯨꯝ ꯍꯪꯗꯅ ꯂꯩꯔꯕꯅꯤ, ꯐꯖꯕ꯭ꯔꯥ, ꯐꯖꯕ꯭ꯔꯥꯅ꯫" ꯏꯁꯤꯅ ꯅꯥꯀꯟꯗꯒꯤ, "ꯍꯩ ꯄꯤꯛꯇ꯭ꯔꯨ, ꯅꯌꯥꯅꯤꯅ ꯇꯤꯟ ꯏꯆꯥ ꯆꯥꯔꯗꯅ꯫" "ꯆꯣꯍꯦ, ꯃꯤ ꯆꯆꯥꯁꯅꯥꯗ ꯍꯪꯖꯔꯒ ꯅꯣꯏꯗ ꯍꯪꯕꯁꯨ ꯅꯠꯇꯕꯗꯣ꯫" ꯂꯩꯌꯣꯜꯗꯨ ꯂꯩꯅꯥꯗ ꯑꯣꯟꯁꯤꯜꯂꯤ꯫ "ꯐꯖꯩꯌꯦ ꯃꯤ꯫" ꯃꯦꯔꯤꯅꯥꯅ, "ꯐꯖꯕꯅꯤ, ꯐꯖꯕꯅꯤ, ꯃꯌꯥ ꯇꯤꯟ ꯏꯆꯥ ꯆꯥꯒꯩ꯫" ꯆꯆꯥ, ꯅꯪ ꯑꯗꯥꯏ ꯍꯥꯏꯅꯨꯀꯣ, ꯑꯩ ꯁꯥꯎꯖꯁꯅꯤ꯫ ꯅꯪ ꯄꯄꯥꯗ ꯍꯥꯏꯗꯣꯛꯀꯦ ꯍꯣꯔꯦꯟ꯫" "ꯍꯥꯏꯗꯣꯛꯆꯧꯅ, ꯍꯥꯏꯗꯣꯛꯆꯧ, ꯅꯣꯏ ꯄꯄꯥꯅ ꯀꯩꯗꯧꯗꯣꯔꯤꯕ?" "ꯄꯄꯥꯗ ꯅꯠꯇ꯭ꯔꯁꯨ ꯃꯃꯥꯗ ꯍꯥꯏꯗꯣꯛꯀꯦ꯫" "ꯅꯣꯏ ꯃꯃꯥꯗꯤꯅꯦ ꯑꯩꯒꯤ ꯏꯆꯦ, ꯀꯩꯝ ꯇꯧꯕꯁꯨ ꯉꯝꯃꯣꯏꯗꯕꯗꯣ꯫" ꯂꯩꯅꯥꯗꯤ ꯃꯦꯔꯤꯅꯥꯅ ꯂꯛꯅꯃꯟꯗꯅ ꯀꯞꯀꯦꯕꯨ ꯇꯧꯔꯦ꯫ ꯂꯩꯌꯣꯜꯅ, "ꯌꯥꯔꯦꯀꯣ, ꯑꯉꯥꯡ ꯁꯥꯎꯍꯟꯒꯅꯨ꯫" ꯇꯟꯖꯥꯗꯨꯗ ꯃꯦꯔꯤꯅꯥꯒꯤ ꯃꯆꯦ ꯃꯦꯅꯤꯀꯥꯅ ꯀꯦꯛ ꯀꯛꯂꯁꯦ ꯍꯥꯏꯗꯅ ꯀꯧꯔꯛꯂꯝꯃꯤ꯫ "ꯂꯩꯅꯥ, ꯀꯦꯛ ꯀꯛꯑꯁꯤ ꯂꯥꯛꯑꯣ꯫" ꯃꯦꯔꯤꯅꯥ ꯑꯃꯗꯤ ꯂꯩꯌꯣꯜꯅ ꯂꯩꯅꯥꯕꯨ ꯃꯈꯨꯠ ꯁꯝꯗꯨꯅ ꯄꯨꯊꯣꯔꯛꯏ꯫ ꯂꯩꯅꯥꯗꯨ ꯌꯥꯝꯅ ꯍꯔꯥꯎꯅ ꯃꯄꯥꯒ ꯃꯃꯥꯒꯒꯤ ꯃꯌꯥꯏꯗ ꯂꯦꯞꯇꯨꯅ ꯀꯦꯛ ꯑꯗꯨ ꯀꯛꯅꯕ ꯇꯧꯔꯝꯃꯤ꯫ ꯃꯃꯥꯟꯅꯕ ꯃꯃꯥꯟꯅꯕꯤꯁꯤꯡ ꯑꯗꯨꯁꯨ ꯏꯔꯥꯡ ꯂꯥꯡꯗꯨꯅ ꯂꯩꯔꯤ꯫ ꯏꯂꯥꯡ ꯂꯥꯡꯕ ꯃꯔꯛꯇꯨꯗ ꯑꯉꯥꯡ ꯅꯨꯄꯤ ꯃꯆꯥ ꯑꯃ ꯃꯕꯨꯡꯒꯤ ꯃꯈꯨꯠ ꯑꯗꯨ ꯁꯝꯗꯨꯅ ꯂꯥꯛꯏ꯫ ꯄꯨꯔꯅꯤꯃꯥꯅ, "ꯁꯅꯥ, ꯂꯥꯛꯑꯣꯅꯦꯍꯦ, ꯅꯃꯥꯟꯅꯕꯤꯁꯤꯡꯁꯨ ꯂꯣꯏꯅ ꯂꯥꯛꯇꯨꯅ ꯂꯩꯔꯦ꯫" ꯂꯩꯌꯣꯜꯁꯨ ꯂꯥꯛꯂꯤꯕ ꯃꯃꯥꯟꯅꯕꯤꯁꯤꯡ ꯑꯗꯨꯗ ꯌꯦꯡꯉꯤ꯫ ꯄꯨꯔꯦꯜꯅ, "ꯁꯅꯥ, ꯂꯥꯛꯑꯣ, ꯀꯦꯛ ꯀꯛꯑꯁꯤ꯫" ꯔꯥꯁꯤꯅ, "ꯂꯥꯛꯑꯣꯗꯅ ꯃꯁꯨ, ꯀꯩꯗꯧꯔꯒꯦꯅꯦ ꯂꯦꯞꯇꯨꯅ ꯂꯩꯔꯤꯗꯨꯕꯣ?" ꯂꯩꯌꯣꯜ ꯄꯦꯔꯤ ꯄꯦꯔꯤ ꯇꯧꯗꯨꯅ, "ꯄꯄꯥꯗꯤ, ꯕꯨꯕꯣꯛ, ꯃꯥꯗꯤ ꯌꯥꯎꯔꯣꯏꯗ꯭ꯔꯣ?" ꯃꯁꯨ ꯅꯨꯄꯤꯒꯤ ꯄꯦꯔꯤ ꯄꯦꯔꯤꯕ ꯃꯥꯏꯊꯣꯡꯗꯨ ꯎꯕꯗ ꯔꯥꯁꯤꯁꯨ ꯂꯩꯌꯣꯜꯗ, "ꯂꯥꯛꯀꯅꯤ, ꯏꯁꯨ ꯁꯅꯥꯒꯤ ꯄꯄꯥ ꯁꯣꯏꯗꯅ ꯂꯥꯛꯀꯅꯤ꯫ ꯑꯗꯣ ꯏꯁꯨꯒꯤ ꯃꯃꯥꯅꯦ, ꯌꯥꯝꯕꯨꯡꯅꯦ, ꯕꯨꯕꯣꯛꯅꯦ ꯇꯧꯔꯒ ꯀꯦꯛꯁꯤ ꯀꯛꯊꯣꯛꯁꯤ꯫" ꯃꯕꯣꯛꯅ ꯍꯥꯏꯔꯤꯗꯨ ꯇꯥꯁꯤꯟꯅꯗ ꯅꯤꯡꯉꯥꯏ ꯇꯧꯗꯨꯅ ꯑꯃꯨꯛꯁꯨ ꯍꯥꯏꯔꯛꯏ, "ꯇꯜꯂꯦ ꯑꯩꯗꯤ, ꯄꯄꯥ ꯌꯥꯎꯗ꯭ꯔꯗꯤ ꯀꯦꯛ ꯀꯛꯑꯣꯏꯅꯦ ꯈꯪꯕ꯭ꯔꯥ? ꯅꯍꯥꯟꯁꯨ ꯖꯦꯁꯤꯒꯤ ꯕꯔꯊꯗꯦꯗꯁꯨ ꯃꯣꯏꯒꯤ ꯄꯄꯥꯒ ꯃꯃꯥꯒ ꯇꯧꯔꯒ ꯀꯦꯛ ꯄꯨꯟꯅ ꯀꯛꯏ ꯈꯪꯕ꯭ꯔꯥ?" ꯍꯥꯏꯗꯨꯅ ꯃꯄꯤ ꯇꯥꯕ ꯃꯈꯩ ꯀꯞꯄꯤ꯫ ꯔꯥꯁꯤ ꯃꯁꯨꯒꯤ ꯃꯄꯤ ꯇꯩꯊꯣꯛꯇꯨꯅ, "ꯀꯞꯀꯅꯨ, ꯀꯞꯀꯅꯨ꯫ ꯂꯥꯛꯏꯕ ꯅꯃꯥꯟꯅꯕꯤ ꯅꯃꯥꯟꯅꯕꯁꯤꯡꯁꯤꯒꯤ ꯃꯃꯥꯡꯗ ꯅꯪꯕꯨ ꯏꯀꯥꯏꯖꯗ꯭ꯔꯣ?" ꯂꯩꯌꯣꯜꯒꯤ ꯃꯃꯥꯟꯅꯕꯤ ꯑꯃꯅ, "ꯁꯅꯥ, ꯀꯞꯀꯅꯨ꯫" ꯃꯆꯥꯒꯤ ꯃꯇꯧꯗ ꯊꯃꯣꯏ ꯀꯥꯏꯔꯕꯤ ꯃꯃꯥ ꯑꯗꯨ ꯃꯆꯥꯕꯨ ꯊꯦꯝꯒꯦ ꯈꯟꯅ ꯃꯆꯥꯒꯤ ꯃꯥꯏꯀꯩ ꯇꯝꯅ ꯈꯣꯡ ꯊꯥꯡꯕ ꯍꯧꯔꯛꯄꯅꯤ꯫ ꯃꯆꯥ ꯑꯅꯤꯒꯤ ꯅꯨꯡꯁꯤꯕ ꯃꯥꯏꯊꯣꯡ ꯑꯗꯨ ꯃꯁꯦꯡ ꯃꯔꯥꯡꯒꯨꯝ ꯃꯤꯠꯃꯥꯡꯗ ꯎꯔꯛꯄ ꯈꯪꯍꯧꯗꯦ, ꯃꯁꯥꯗꯣ ꯉꯥꯛꯄ ꯉꯝꯗ ꯂꯩꯃꯥꯏꯗ ꯍꯥꯏꯊꯈꯤ꯫ ꯃꯁꯨꯅꯨꯄꯤꯕꯨ ꯊꯦꯝꯂꯝꯕ ꯔꯥꯁꯤ ꯈꯪꯂꯥꯎ ꯂꯥꯎꯏ, "ꯄꯨꯔꯅꯤꯃꯥ!" ꯂꯩꯌꯣꯜꯁꯨ ꯃꯁꯥꯗꯣ ꯏꯄꯥ ꯄꯥꯈꯠꯅ ꯀꯞꯂꯝꯕ ꯇꯣꯛꯂꯒ ꯃꯃꯥꯕꯨ ꯌꯦꯡꯗꯨꯅ ꯂꯩ꯫ ꯄꯨꯔꯦꯜꯅ, "ꯃꯃꯥ! ꯃꯃꯥ!" ꯍꯥꯏꯅ ꯀꯧꯗꯨꯅ ꯃꯃꯥꯒꯤ ꯃꯥꯏꯀꯩ ꯇꯝꯅ ꯆꯦꯟꯁꯤꯟꯈꯤ꯫ "ꯃꯃꯥ! ꯃꯃꯥ! ꯆꯆꯥ ꯂꯩꯌꯣꯜꯁꯦ ꯀꯞꯄꯦ!" ꯂꯩꯅꯥꯅ ꯃꯃꯥ ꯍꯥꯏꯅ ꯀꯧꯕꯗ ꯂꯩꯌꯣꯜꯁꯦ ꯏꯈꯪ ꯈꯪꯅ ꯒ꯭ꯌꯥꯟ ꯇꯥꯔꯛꯂꯝꯃꯤ꯫ ꯋꯥꯈꯜ ꯑꯃꯗ ꯂꯩꯔꯨꯕꯅꯔꯥ ꯂꯩꯅꯥꯅ ꯀꯦꯛ ꯀꯛꯄꯁꯦ ꯈꯪꯍꯧꯗ ꯂꯣꯏꯗꯨꯅ ꯂꯩꯔꯝꯂꯦ꯫ ꯃꯦꯅꯦꯀꯥꯁꯨ ꯂꯩꯌꯣꯜꯗ ꯌꯦꯡꯂꯛꯄꯅꯤ꯫ ꯂꯩꯌꯣꯜꯒꯤ ꯃꯈꯖꯥꯏꯗ ꯄꯤ ꯏꯆꯣꯠ ꯆꯣꯠꯅ ꯂꯩꯔꯝꯕꯗꯨꯗ ꯏꯄꯥ ꯄꯥꯈꯠꯅ, "ꯀꯩꯗꯧꯔꯦ ꯁꯅꯥ, ꯀꯞꯄꯗꯤ? ꯅꯁꯥ ꯅꯨꯡꯉꯥꯏꯇ꯭ꯔꯕꯣ?" ꯂꯩꯌꯣꯜꯁꯨ ꯃꯈꯨꯠ ꯊꯥꯡꯒꯠꯇꯨꯅ ꯃꯁꯥꯒꯤ ꯈꯖꯥꯏꯗꯨꯗ ꯊꯦꯡꯂꯨꯕꯗ ꯄꯤꯅ ꯏꯆꯣꯠ ꯆꯣꯠꯂꯝꯃꯤ꯫ ꯇꯩꯊꯣꯛ ꯇꯩꯊꯣꯛꯅ ꯈꯨꯝꯂꯛꯏ, "ꯏꯆꯦ, ꯀꯣꯛꯁꯦ ꯈꯔ ꯆꯤꯛꯏ꯫" "ꯍꯩꯃꯥ, ꯑꯩꯈꯣꯏ ꯃꯦꯔꯤꯅꯥꯒ ꯏꯁꯤꯒꯁꯤꯅ ꯈꯪꯗ꯭ꯔꯖꯥꯠꯂꯣ? ꯉꯥꯏꯍꯥꯛ ꯄꯣꯊꯥꯔꯨ ꯂꯥꯛꯑꯣ, ꯑꯩ ꯑꯉꯥꯡ ꯑꯃ ꯊꯥꯔꯒ ꯒꯨꯂꯤ ꯂꯩꯍꯟꯒꯦ꯫" "ꯌꯥꯔꯅꯤꯌꯦ ꯏꯆꯦ, ꯂꯩꯔꯨꯔꯅꯨ꯫ ꯆꯥꯛ ꯑꯣꯏꯅ ꯆꯥꯅꯕ ꯇꯧꯔꯁꯦ, ꯌꯨꯝꯗ ꯉꯟꯅ ꯍꯟꯒꯦ꯫" "ꯐꯔꯦ, ꯐꯔꯦ, ꯑꯗꯨꯗꯤ ꯃꯅꯨꯡꯗ ꯃꯦꯔꯤꯅꯥꯒ ꯏꯁꯤꯒꯅꯅꯦ ꯆꯥꯛ ꯁꯦꯝꯕꯕꯨ ꯂꯣꯏꯕꯨ ꯂꯣꯏꯔꯝꯂꯅꯤ꯫ ꯂꯥꯛꯑꯣ ꯆꯪꯉꯁꯤ꯫" "ꯍꯣꯏ ꯏꯆꯦ꯫" ꯂꯩꯅꯥꯒꯤ ꯃꯃꯥꯟꯅꯕꯤꯁꯤꯡ ꯍꯥꯟꯅ ꯄꯤꯖꯗꯨꯅ ꯍꯟꯈ꯭ꯔꯕ ꯃꯇꯨꯡꯗ ꯃꯈꯣꯏ ꯃꯈꯩ ꯆꯥꯛ ꯄꯨꯟꯅ ꯆꯥꯃꯤꯟꯅꯔꯤ꯫ ꯂꯩꯅꯥꯒꯤ ꯃꯄꯥꯅ, "ꯃꯦꯔꯤꯅꯥ, ꯅꯃꯥꯟꯅꯕꯤꯁꯤꯡꯁꯤ ꯆꯥꯛ ꯏꯆꯥ ꯆꯥꯗꯦꯗ, ꯏꯀꯥꯏꯔꯤꯔꯣ ꯅꯣꯏꯕꯣ? ꯅꯆꯦꯗ ꯏꯟꯖꯥꯡ ꯀꯥꯇꯣ ꯍꯥꯞꯍꯜꯂꯨꯅꯦ, ꯃꯇꯣꯡ ꯀꯥꯇꯣ ꯂꯧꯊ ꯂꯧꯊꯗꯅ ꯆꯥꯎꯅꯦ ꯅꯣꯏꯕꯣ꯫ ꯅꯠꯇ꯭ꯔꯒ ꯍꯥꯎꯇꯕꯒꯤꯔꯣ ꯆꯥꯗ꯭ꯔꯤꯁꯤꯕꯣ?" ꯏꯁꯤꯅ, "ꯏꯇꯩ, ꯍꯥꯎꯏꯗ, ꯑꯆꯥꯄꯣꯠꯁꯨ ꯆꯥꯕꯗꯨꯗ ꯄꯨꯛ ꯈꯔ ꯊꯟꯕ꯫" "ꯁꯅꯥꯗꯤ ꯏꯆꯥ ꯆꯥꯗ꯭ꯔꯦꯅꯦ?" ꯃꯦꯅꯦꯀꯥꯅ, "ꯃꯀꯣꯛ ꯆꯤꯛꯏ ꯍꯥꯏꯕꯅꯤ꯫" "ꯏꯍꯦ, ꯀꯣꯛ ꯆꯤꯛꯄꯒꯤ ꯒꯨꯂꯤ ꯑꯃ ꯆꯥꯁꯜꯂꯨꯅꯦ ꯆꯥꯛ ꯇꯣꯛꯄꯒ꯫ ꯑꯩ ꯍꯧꯒꯠꯂꯦꯍꯦ, ꯅꯣꯏ ꯆꯥꯍꯧꯈꯣ꯫ ꯑꯉꯥꯡꯈꯩꯁꯨ ꯊꯤꯟꯕꯤꯗꯣꯏꯅꯤꯀꯣ꯫" "ꯍꯣꯏ, ꯍꯣꯏ, ꯅꯣꯏ ꯂꯣꯏꯕꯒ ꯍꯥꯏꯔꯛꯑꯣ꯫" ꯂꯩꯌꯣꯜ ꯃꯌꯨꯝ ꯌꯧꯕꯒ ꯋꯥꯁꯔꯨꯝ ꯆꯪꯗꯨꯅ ꯃꯃꯥꯏ ꯃꯃꯤꯠ ꯇꯥꯊꯣꯛꯏ꯫ ꯂꯣꯏꯕꯒ ꯐꯃꯨꯡ ꯇꯝꯅ ꯆꯨꯝꯗ꯭ꯔꯤꯡ ꯆꯪꯗꯨꯅ ꯍꯤꯞꯊꯩ꯫ ꯁꯤꯟꯊꯔꯛꯂꯦ ꯑꯃꯨꯛꯁꯨ ꯂꯝꯍꯦꯟꯕꯤ ꯄꯤꯔꯥꯡꯗꯨ꯫ ꯃꯥ ꯉꯁꯤ ꯂꯩꯅꯥꯒꯤ ꯕꯔꯊꯗꯦ ꯌꯥꯎꯔꯨꯕꯗꯨꯅ ꯃꯁꯥꯗꯨ ꯏꯅꯨꯡ ꯅꯨꯡꯉꯥꯏꯇꯦ꯫ ꯅꯤꯡꯁꯤꯡꯂꯨꯗ꯭ꯔꯕ ꯋꯥꯔꯤ ꯀꯌꯥ ꯑꯃꯁꯨ ꯅꯤꯡꯁꯤꯡꯍꯟꯗꯨꯅ ꯇꯠꯇꯅ ꯑꯣꯠꯂꯕꯗ ꯃꯁꯥꯗꯨ ꯂꯩꯐꯝ ꯑꯃ ꯈꯪꯖꯗꯦ꯫ ꯃꯥ ꯀꯣꯛꯇꯨꯁꯨ ꯇꯁꯦꯡꯅ ꯆꯤꯛ ꯆꯤꯛ ꯂꯥꯎꯔꯛꯂꯤ꯫ ꯇꯨꯝꯊꯈ꯭ꯔꯕꯗꯤ ꯈꯟꯗꯨꯅ ꯇꯨꯝꯕ ꯊꯦꯝꯅꯕ ꯍꯣꯠꯅꯩ꯫ ꯃꯁꯥꯗꯨꯅ ꯐꯨꯟꯒꯠꯂꯛꯄ ꯍꯦꯜꯂꯛꯄꯗꯒꯤ ꯍꯤꯞꯂꯝꯕꯗꯒꯤ ꯍꯧꯒꯠꯂꯛꯇꯨꯅ ꯃꯣꯟ ꯃꯌꯥꯗ ꯂꯩꯔꯤꯕ ꯁ꯭ꯂꯤꯄꯤꯡ ꯄꯤꯜꯁꯇꯨ ꯃꯀꯣꯛ ꯈꯣꯛꯇꯨꯅ ꯁꯥꯏꯠ ꯇꯦꯕꯜꯗꯒꯤ ꯏꯁꯤꯡꯗꯨ ꯇꯧꯔꯒ ꯒꯨꯂꯤ ꯑꯃ ꯆꯥꯁꯤꯜꯂꯤ꯫ ꯉꯥꯏꯍꯥꯛ ꯂꯩꯔꯒ ꯇꯞꯅ ꯇꯞꯅ ꯃꯃꯤꯠ ꯎꯏꯊꯗꯨꯅ ꯇꯨꯝꯊꯈꯤ꯫ ꯃꯊꯪꯒꯤ ꯅꯨꯃꯤꯠꯅꯤ꯫ ꯍꯥꯟꯅꯒꯤ ꯃꯇꯧꯒꯨꯝ ꯃꯈꯣꯏꯁꯤꯡ ꯑꯗꯨ ꯀꯣꯂꯦꯖꯇ ꯑꯃꯨꯛ ꯄꯨꯜꯂꯔꯦ꯫ ꯃꯤꯁꯨꯝ ꯍꯦꯟꯕꯅ ꯃꯦꯔꯤꯅꯥꯗ ꯍꯥꯏꯔꯛꯏ, "ꯉꯔꯥꯡꯗꯤ ꯂꯩꯌꯣꯜꯒ ꯏꯁꯤꯒ ꯊꯦꯡꯅꯩ꯫ ꯃꯣꯏꯅ ꯅꯪ ꯄꯨꯕꯤꯗ꯭ꯔꯤꯔꯣ ꯃꯦꯔꯤꯅꯥ?" "ꯅꯠꯇꯦꯗ, ꯑꯩꯈꯣꯏ ꯆꯦꯒꯤ ꯃꯆꯥꯒꯤ ꯕꯥꯔꯗꯦꯅꯦ꯫ ꯑꯗꯨꯒꯤ ꯏꯁꯤꯒ ꯂꯩꯌꯣꯜꯒꯅ ꯑꯆꯥꯄꯣꯠ ꯂꯧꯁꯣꯅ ꯊꯥꯈꯤꯕ꯫ ꯑꯗꯨ ꯅꯣꯏ ꯊꯦꯡꯅꯕ ꯑꯣꯏꯔꯝꯅꯤꯌꯦ꯫" ꯊꯧꯉꯝꯅ, "ꯍꯥꯎꯕ ꯍꯥꯎꯕ꯭ꯔꯣ ꯑꯆꯥꯄꯣꯠꯇꯨꯕꯣ?" "ꯑꯉꯥꯡꯅ ꯆꯥꯕꯅꯤ, ꯑꯉꯥꯡꯁꯤꯡ ꯑꯗꯨꯗ ꯑꯃꯨꯛ ꯍꯪꯉꯨꯀꯣ ꯍꯥꯏꯔꯣ?" "ꯏꯕꯦꯝꯃ, ꯅꯪ ꯑꯃ ꯃꯔꯩ ꯌꯦꯠꯇꯣꯏꯗ ꯑꯗꯨꯝ ꯇꯧ ꯂꯩꯍꯦ꯫" ꯏꯁꯤꯅ, "ꯍꯣꯏ, ꯃꯍꯥꯎ ꯈꯔꯗꯤ ꯋꯥꯠꯂꯤ꯫ ꯃꯣꯃꯣ ꯑꯃꯗꯤ ꯆꯥꯍꯧꯋꯦ ꯑꯩꯁꯨ꯫" "ꯍꯣ ꯍꯣ ꯍꯣ, ꯑꯗꯨꯗꯤ ꯇꯥꯔꯦꯗꯅ ꯅꯃꯥꯟꯅꯕꯤꯅ ꯍꯥꯏꯁꯦ꯫" ꯃꯦꯔꯤꯅꯥꯁꯨ ꯊꯧꯉꯝꯗ ꯇꯧꯖ ꯁꯥꯔꯤꯁꯤ ꯌꯦꯡꯉꯣ ꯍꯥꯏꯕꯒꯤ ꯃꯑꯣꯡꯗ ꯃꯃꯥꯏ ꯂꯩꯊꯣꯛꯈꯤ꯫ ꯃꯤꯁꯨꯝ ꯍꯦꯟꯕꯅ, "ꯑꯗꯣ ꯑꯩꯈꯣꯏꯁꯤ ꯇꯤꯟꯗꯤ ꯇꯤꯟꯅꯔꯦ, ꯅꯝꯕꯔꯗꯤ ꯑꯝꯇ ꯂꯩꯅꯗꯦ꯫" ꯂꯦꯟꯅ, "ꯍꯣꯏꯅꯦ, ꯅꯣꯏ ꯑꯍꯨꯝꯒꯤ ꯅꯝꯕꯔ ꯄꯤꯔꯛꯑꯣ, ꯑꯩꯈꯣꯏ ꯑꯍꯨꯝꯒꯤꯁꯨ ꯄꯤꯔꯛꯀꯦ꯫" ꯃꯤꯁꯨꯝ ꯍꯦꯟꯕꯅ, "ꯂꯥꯏꯔꯤꯛꯀꯤ ꯀꯩꯒꯤ ꯍꯪꯅꯔꯁꯨ ꯌꯥꯏꯗꯅ꯫" "ꯍꯪꯅꯤ ꯌꯥꯝꯅ꯫" ꯂꯩꯌꯣꯜꯅ, "ꯅꯣꯏꯒꯤ ꯅꯝꯕꯔ ꯄꯤꯔꯛꯑꯣ꯫" ꯃꯤꯁꯨꯝ ꯍꯦꯟꯕꯁꯨ ꯂꯩꯌꯣꯜꯅ ꯍꯥꯏꯔꯛꯄꯗꯨꯗ ꯃꯥꯅ ꯍꯥꯟꯅ ꯄꯤꯗ ꯌꯥꯗꯦ ꯍꯥꯏꯕꯒꯤ ꯃꯑꯣꯡꯗ ꯃꯥꯒꯤ ꯅꯝꯕꯔꯗꯨ ꯁꯠ ꯂꯥꯎꯅ ꯍꯥꯏꯔꯛꯏ꯫ ꯂꯩꯌꯣꯜꯅ, "ꯀꯩꯅꯣ, ꯏꯕꯒ ꯅꯪꯍꯧꯗꯦ?" ꯃꯤꯁꯨꯝ ꯍꯦꯟꯕ ꯂꯩꯌꯣꯜꯅ ꯄꯥꯏꯔꯤꯕ ꯐꯣꯟ ꯂꯧꯗꯨꯅ, "ꯑꯩ ꯏꯔꯛꯑꯒꯦ꯫" ꯑꯁꯨꯝ ꯇꯧꯗꯨꯅ ꯃꯃꯥꯟꯅꯕ ꯃꯃꯥꯟꯅꯕꯤꯁꯤꯡ ꯑꯗꯨ ꯅꯝꯕꯔ ꯄꯤꯅꯔꯝꯃꯤ꯫ ꯊꯧꯉꯝꯅ, "ꯂꯩꯌꯣꯜ, ꯅꯣꯏ ꯅꯆꯤꯟ ꯅꯅꯥꯎ ꯀꯌꯥꯅꯣ?" "ꯑꯅꯤꯅꯦ, ꯏꯊꯛꯇ ꯏꯕꯨꯡ ꯑꯃꯒ꯫" "ꯑꯣ, ꯁꯣꯝ ꯃꯦꯔꯤꯅꯥ ꯍꯣꯏꯒꯤꯗꯤ?" ꯁꯨꯝ ꯀꯩꯗꯧꯈꯤꯒꯦ ꯈꯪꯉꯒ ꯊꯣꯉꯝꯅ ꯈꯣꯟꯖꯦꯜ ꯀꯌꯥ ꯍꯧꯗꯅ, "ꯀꯣꯏꯒꯦ ꯇꯧꯕ꯫" ꯃꯦꯔꯤꯅꯥꯁꯨ ꯍꯥꯏꯐꯦꯠ ꯇꯥꯍꯧꯏ꯫ "ꯀꯩꯑꯕ ꯍꯧꯖꯤꯛꯀꯤꯗꯣ?" "ꯀꯩꯝ ꯍꯥꯏꯖꯗꯦꯀꯣ ꯑꯩ, ꯅꯅꯥ ꯀꯥꯗꯣ ꯁꯤꯡꯉꯛꯀꯅꯨ꯫" ꯊꯣꯉꯝ ꯍꯥꯏꯕ ꯅꯨꯄꯥ ꯑꯁꯤꯅ ꯅꯨꯄꯤ ꯑꯁꯤ ꯑꯔꯥꯟꯕ ꯇꯥꯍꯟꯕꯤꯔꯦ꯫ ꯏꯁꯤ ꯅꯣꯛꯑꯒ, "ꯃꯦꯔꯤꯅꯥ ꯍꯣꯏꯒꯤꯗꯤ ꯑꯅꯤꯅꯤ, ꯃꯆꯦꯒ ꯃꯥꯒ, ꯌꯥꯔꯕꯣ ꯊꯣꯉꯝ?" ꯊꯣꯉꯝ ꯏꯀꯥꯏꯕꯣꯏ ꯀꯩꯕꯣꯏ ꯂꯨꯈꯝꯗ ꯃꯈꯨꯠꯅ ꯃꯁꯝꯒꯗꯣ ꯅꯥꯜꯂꯒ, "ꯌꯥꯔꯦ꯫" ꯃꯤꯁꯨꯝ ꯍꯦꯟꯕꯒ ꯂꯦꯟꯒꯗꯨ ꯊꯣꯉꯝꯅ ꯇꯧꯔꯤꯕ ꯃꯑꯣꯡꯗꯨꯗ ꯄꯛꯇꯦ ꯍꯥꯏꯕꯒꯨꯝ ꯊꯣꯉꯝꯗ ꯌꯦꯡꯂꯛꯏ꯫ ꯊꯣꯉꯝꯁꯨ ꯃꯤꯠꯌꯦꯡꯗꯨ ꯈꯪꯕꯅ ꯏꯁꯤꯗ ꯑꯃꯨꯛ ꯍꯪꯂꯛꯏ, "ꯑꯗꯣ ꯏꯁꯤ, ꯅꯣꯏꯒꯤꯗꯤ?" "ꯑꯩꯗꯤ ꯏꯇꯣꯝꯗꯅꯤ꯫" "ꯑꯗꯣ ꯅꯣꯏ ꯍꯨꯝꯒꯤꯁꯨ ꯍꯥꯏꯔꯛꯎꯗꯅ꯫" ꯂꯦꯟꯅ, "ꯑꯩꯒ ꯃꯤꯁꯨꯝ ꯍꯦꯟꯕꯒꯅ ꯏꯊꯟ ꯏꯊꯟꯇꯅꯤ, ꯑꯗꯨꯒ ꯊꯣꯉꯝꯒꯤꯅ ꯃꯆꯟꯅꯨꯄꯤ ꯑꯃꯒ꯫" "ꯑꯣ꯫" ꯃꯈꯣꯏꯁꯤꯡ ꯑꯗꯨ ꯋꯥꯔꯤ ꯋꯥꯇꯥꯏ ꯇꯧꯔꯗꯨꯅ ꯂꯩꯔꯤꯉꯩ ꯀ꯭ꯂꯥꯁꯀꯤ ꯄꯨꯡꯁꯨ ꯇꯥꯁꯤꯜꯂꯛꯄꯗꯨꯗ ꯂꯥꯏꯌꯣꯜꯅ, "ꯑꯗꯨꯗꯤ ꯀ꯭ꯂꯥꯁ ꯆꯪꯉꯁꯦ꯫" ꯑꯁꯨꯝꯅ ꯃꯈꯣꯏꯁꯤꯡꯗꯨ ꯀ꯭ꯂꯥꯁꯔꯨꯝ ꯇꯝꯅ ꯆꯪꯈꯤꯔꯝꯃꯤ꯫ "ꯊꯥꯖ, ꯊꯥꯖ, ꯆꯔꯥ ꯋꯥꯟꯊꯣꯛꯎ ꯂꯥꯎꯗꯅ, ꯉꯥꯏꯍꯥꯛ ꯂꯩꯔꯗꯤ ꯀꯣꯆꯤꯡ ꯑꯃꯨꯛ ꯆꯠꯀꯦ ꯍꯥꯏꯔꯅꯤꯅꯦ꯫" ꯃꯃꯥ ꯇꯊꯣꯠꯅ ꯇꯤꯚꯤ ꯀꯥꯗꯒꯤ ꯂꯥꯎꯔꯛꯄꯅꯤ꯫ ꯊꯥꯖ ꯊꯣꯛꯂꯛꯇꯨꯅ, "ꯇꯥꯃꯣ ꯂꯥꯛꯑꯒ ꯆꯥꯔꯒꯦ ꯇꯧꯕꯅꯤ꯫" "ꯅꯣꯡꯗꯝ ꯅꯥꯏꯗꯕ ꯅꯕꯨꯡꯗꯣ ꯅꯪꯅ ꯑꯃꯨꯛ ꯉꯥꯏꯔꯤꯕ?" "ꯇꯥꯃꯣ ꯌꯥꯎꯗꯅ ꯆꯥꯕꯗꯣ ꯅꯨꯡꯉꯥꯏꯇꯦ ꯇꯧꯕꯅꯤꯕ꯫" "ꯐꯔꯦ ꯐꯔꯦ, ꯑꯗꯨꯗꯤ ꯉꯥꯏꯔꯣ꯫ ꯑꯗꯨ ꯅꯪꯕꯨ ꯅꯪꯒꯤ ꯀꯣꯆꯤꯡꯗꯨꯅ ꯀꯔꯝ ꯀꯥꯟ ꯂꯣꯏꯒꯗꯕ? ꯇꯨꯏꯁꯟꯅ ꯄꯪꯆꯠꯇ ꯆꯠꯂꯤ ꯅꯪ ꯑꯃ꯫ ꯌꯨꯝꯗꯗꯤ ꯂꯥꯏꯔꯤꯛ ꯁꯨꯡꯄꯥ ꯄꯥꯗꯦꯀꯣ꯫ ꯇꯨꯏꯁꯟ ꯌꯥꯝ ꯆꯠꯂꯒꯅꯦ, ꯌꯨꯝꯗ ꯄꯥꯅꯤꯡꯗ꯭ꯔꯗꯤ ꯀꯩꯝ ꯀꯥꯟꯅꯔꯣꯏ꯫" ꯊꯥꯖꯅ, "ꯂꯣꯏꯕꯗꯤ ꯊꯥ 3ꯃꯨꯛ ꯋꯥꯠꯂꯤ꯫" "ꯑꯁ, ꯑꯩꯈꯣꯏ ꯃꯥꯁꯤꯗꯤꯕ, ꯂꯥꯏꯔꯤꯛꯄꯨ ꯑꯗꯨꯝ 24 ꯑꯋꯥꯔ ꯄꯥꯒꯗ꯭ꯔꯣ? ꯄꯥꯅꯤꯡꯕ ꯃꯇꯝꯗ ꯑꯗꯨꯝ ꯄꯥꯅꯤ, ꯄꯥꯅꯤꯡꯕ ꯃꯇꯝꯗ ꯄꯥꯕꯁꯤꯅꯁꯨ ꯍꯦꯟꯅ ꯊꯨꯅ ꯐꯥꯏꯌꯦꯕ꯫" "ꯆꯤꯟꯗꯤ ꯍꯩꯔꯦ ꯉꯥꯡꯕ ꯑꯃꯨꯛꯇꯩꯕ꯫" ꯃꯇꯥꯡ ꯑꯗꯨꯗ ꯊꯣꯉꯝꯁꯨ ꯏꯁꯩ ꯉꯪ ꯉꯪꯉꯗꯨꯅ ꯆꯪꯂꯛꯂꯝꯃꯤ꯫ ꯅꯨꯡꯁꯥꯅ ꯁꯥꯕꯅꯦ, ꯍꯨꯃꯥꯡꯅ ꯁꯧꯕꯅꯦ, ꯆꯥꯟꯅꯕꯤ ꯃꯅꯥꯛꯇ꯫ ꯇꯥꯅꯤꯡꯗꯦꯀꯣ ꯅꯈꯣꯟꯗꯨꯒ, ꯅꯨꯡꯁꯥꯅ ꯅꯨꯡꯁꯥ ꯁꯥꯕꯅꯦ꯫ ꯑꯁ, ꯃꯨꯠꯀ ꯂꯣꯏ ꯀꯥꯏ ꯑꯩꯈꯣꯏ ꯃꯥꯁꯤꯗꯤꯕ꯫ ꯃꯤ ꯑꯩꯅ ꯋꯦꯗꯔꯁꯤꯒ ꯆꯥꯟꯅꯕ ꯏꯁꯩ ꯁꯛꯆꯔꯒ꯫" "ꯆꯥꯟꯅꯕꯤ ꯃꯍꯥꯛꯇꯣ ꯁꯥꯎꯔꯝꯂꯅꯤꯌꯦ꯫ ꯆꯥꯛꯁꯦ ꯍꯥꯟꯅ ꯆꯥꯔꯣ꯫ ꯑꯗꯨꯒꯅꯦ, ꯊꯦꯝꯒꯦꯔꯥ, ꯏꯁꯩ ꯁꯛꯀꯦꯔꯥ, ꯅꯪ ꯊꯣꯛꯄ ꯇꯧꯔꯣ꯫ ꯅꯆꯟꯅ ꯅꯪ ꯍꯜꯂꯛꯄ ꯉꯁꯥꯏꯗꯩ ꯉꯥꯏꯔꯤꯅꯤ꯫" ꯍꯥꯏꯔꯝꯂꯒ ꯇꯇꯣ ꯆꯥꯛꯈꯨꯝꯗꯒꯤ ꯊꯣꯛꯈꯤꯔꯝꯃꯤ꯫ ꯊꯧꯉꯝ ꯃꯈꯨꯠꯇ ꯄꯥꯏꯔꯤꯕ ꯄꯣꯂꯤꯊꯤꯟꯗꯨ ꯃꯆꯟꯗ ꯄꯤꯔꯛꯏ꯫ ꯊꯥꯖꯅ, "ꯀꯩꯅꯣ ꯁꯤꯅ?" "ꯈꯪꯗꯦ, ꯈꯪꯗꯦ, ꯂꯦꯟꯅ ꯂꯩꯔꯛꯏꯅꯤ꯫" ꯊꯥꯖꯁꯨ ꯀꯔꯤꯅꯣꯅ ꯌꯦꯡꯉꯤ꯫ "ꯑꯌꯥ, ꯁꯤꯡꯖꯨꯅꯦ! ꯆꯥꯅꯤꯡ ꯆꯥꯅꯤꯡꯅ ꯂꯩꯔꯝꯃꯤꯅꯦ꯫ ꯀꯤꯂꯤ ꯆꯅꯥꯁꯨ ꯌꯥꯎꯋꯦ꯫ ꯆꯥꯔꯁꯤ ꯂꯥꯛꯑꯣ ꯇꯥꯃꯣ꯫ ꯇꯥꯃꯣ, ꯅꯪ ꯀꯣꯂꯦꯖ ꯍꯜꯂꯛꯄꯩ ꯐꯤꯔꯣꯜꯗꯣ ꯍꯥꯟꯅ ꯍꯣꯡꯗꯣꯛꯎꯔꯣ꯫" "ꯍꯣꯏ, ꯍꯣꯏ꯫ ꯑꯗꯨꯗꯤ ꯑꯩ ꯆꯥꯛ ꯊꯤꯔꯝꯃꯒꯦꯀꯣ, ꯊꯨꯅ ꯂꯥꯛꯑꯣ꯫" "ꯍꯣꯏꯅꯦ, ꯍꯣꯏꯅꯦ, ꯏꯕꯦꯟ꯫" ꯍꯥꯏꯗꯨꯅ ꯊꯧꯉꯝꯁꯨ ꯐꯤꯔꯣꯜ ꯍꯣꯡꯗꯣꯛꯄ ꯆꯪꯈ꯭ꯔꯦ꯫ ꯂꯣꯏꯔꯗꯨꯅ ꯆꯥꯛꯈꯨꯝꯗ ꯆꯪꯂꯛꯏ꯫ ꯊꯧꯉꯝꯅ ꯆꯪꯂꯛꯄꯗ ꯆꯥꯛ ꯑꯗꯨ ꯊꯤꯗꯨꯅ ꯊꯅꯝꯂꯦ꯫ "ꯇꯥꯃꯣ, ꯆꯥꯔꯁꯦ, ꯑꯩ ꯆꯥꯛ ꯌꯥꯝ ꯂꯥꯝꯃꯦꯕ꯫" ꯍꯥꯏꯅ ꯃꯕꯨꯡ ꯃꯆꯟ ꯑꯅꯤꯗꯨ ꯄꯨꯈꯝ ꯑꯃꯠꯇꯗ ꯆꯥꯃꯤꯟꯅꯩ꯫ ꯊꯥꯖꯅ, "ꯗꯥ ꯂꯦꯟꯗ ꯑꯩꯅ ꯌꯥꯝ ꯍꯔꯥꯎꯋꯦꯅ ꯍꯥꯏꯌꯨꯀꯣ ꯇꯥꯃꯣ꯫" "ꯍꯥꯏꯒꯦ, ꯍꯥꯏꯒꯦ꯫" ꯃꯤꯁꯨꯝ ꯍꯦꯟꯕꯁꯨ ꯋꯥꯈꯜ ꯅꯨꯡꯉꯥꯏꯅ ꯃꯌꯨꯝꯗ ꯍꯜꯂꯛꯂꯝꯃꯤ꯫ ꯃꯥꯒꯤ ꯒꯥꯔꯤꯗꯨ ꯒꯦꯔꯦꯖꯇ ꯊꯧꯖꯤꯜꯂꯗꯨꯅ ꯈꯥꯝꯂꯝꯃꯤ꯫ ꯏꯃꯨꯡ ꯆꯪꯂꯛꯄꯗ ꯃꯃꯥꯅ ꯐꯝꯗꯨꯅ ꯅꯨꯡꯁꯨꯛ ꯅꯨꯡꯖꯥꯅꯅ ꯂꯩꯔꯝꯂꯤꯕ ꯃꯥꯏꯊꯣꯡ ꯑꯗꯨꯗ ꯀꯩꯗꯧꯔꯕꯅꯣ ꯈꯜꯂꯤ꯫ ꯃꯤꯠꯌꯦꯡ ꯑꯗꯨ ꯍꯥꯏꯐꯦꯠ ꯅꯥꯊꯩꯔꯛꯄꯗ ꯇꯨꯡ ꯑꯣꯟꯗꯨꯅ ꯐꯝꯂꯤꯕ ꯃꯤꯁꯛ ꯑꯗꯨꯗ ꯌꯥꯝꯅ ꯑꯉꯛꯄ ꯑꯃꯒ ꯂꯣꯏꯅꯅ ꯌꯦꯡꯗꯨꯅ ꯂꯩꯈꯤ꯫ ꯆꯍꯤ 12, 13ꯃꯨꯛꯁꯤ ꯍꯟꯅ ꯌꯦꯡꯂꯛꯄꯗ ꯂꯩꯈꯤꯗ꯭ꯔꯕ ꯃꯥꯒꯤ ꯕꯕꯥꯒ ꯍꯦꯛ ꯄꯣꯛꯃꯤꯟꯅꯕ ꯃꯥꯒꯤ ꯀꯀꯥ ꯀꯣꯏꯔꯦꯡꯅꯤ꯫ ꯂꯥꯛꯂꯝꯂꯤꯕꯗꯨ ꯃꯍꯥꯛꯀꯤ ꯕꯕꯥ ꯂꯩꯈꯤꯗ꯭ꯔꯕ ꯃꯇꯨꯡ ꯃꯃꯥꯒꯤ ꯃꯄꯥꯝꯗ ꯉꯁꯤ ꯐꯥꯎꯕ ꯂꯩꯔꯛꯄ ꯑꯁꯤꯗ ꯁꯥꯒꯩꯒꯤ ꯃꯤ ꯑꯃꯠꯇꯁꯨ ꯂꯥꯛꯄ ꯂꯩꯈꯤꯗ꯭ꯔꯤ꯫ ꯑꯗꯨꯅꯁꯨ ꯍꯦꯟꯅ ꯉꯛꯄꯅꯤ ꯃꯤꯁꯨꯝ ꯍꯦꯟꯕꯗꯗꯤ꯫ ꯀꯣꯏꯔꯦꯡꯅ ꯃꯌꯥꯝꯕꯒꯤ ꯃꯆꯥ ꯑꯁꯤ ꯃꯁꯛ ꯈꯪꯗ꯭ꯔꯕꯁꯨ ꯃꯤꯁꯨꯝ ꯍꯦꯟꯕꯅꯗꯤ ꯃꯨꯟꯅ ꯈꯪꯏ꯫ ꯃꯤꯁꯨꯝ ꯍꯦꯟꯕ ꯀꯅꯥꯗꯁꯨ ꯍꯟꯅ ꯌꯦꯡꯂꯝꯗ ꯃꯥꯒꯤ ꯔꯨꯝ ꯇꯝꯅ ꯈꯣꯡꯀꯥꯞ ꯂꯥꯎꯅ ꯂꯥꯎꯅ ꯊꯥꯡꯂꯗꯨꯅ ꯁ꯭ꯇꯦꯌꯔ ꯇꯝꯅ ꯀꯥꯈꯠꯈꯤꯕꯗꯨ ꯀꯣꯏꯔꯦꯡꯅ ꯃꯨꯟꯅ ꯌꯦꯡꯗꯨꯅ ꯂꯩꯍꯧꯏ꯫ ꯀꯣꯏꯔꯦꯡꯅ, "ꯍꯧꯖꯤꯛꯀꯤꯗꯨ?" "ꯃꯥꯅꯤ, ꯑꯩꯒꯤ ꯏꯆꯥꯅꯨꯄꯥ ꯃꯤꯁꯨꯝ ꯍꯦꯟꯕꯅꯤ꯫" ꯀꯣꯏꯔꯦꯡ ꯀꯔꯦꯝꯅꯕ ꯃꯤꯅꯣꯛ ꯑꯃ ꯅꯣꯛꯂꯒ, ꯁꯥꯎꯔꯝꯂꯦꯅꯦ꯫ ꯑꯩꯅ ꯍꯥꯏꯕ ꯋꯥꯐꯝꯁꯤ ꯀꯔꯝ ꯇꯧꯁꯦ ꯍꯥꯏꯕꯅꯣ ꯑꯗꯨ ꯑꯊꯨꯕ ꯃꯇꯝꯗ ꯄꯥꯎ ꯄꯤꯕꯤꯔꯛꯎ꯫" ꯏꯉꯦꯂꯩ ꯁꯣꯔ ꯑꯁꯥꯡꯕ ꯑꯃ ꯍꯣꯜꯂꯤ꯫ "ꯏꯇꯩꯃꯗꯤ ꯅꯪꯅ ꯈꯜꯂꯤꯕ ꯋꯥꯈꯜꯁꯦ ꯅꯣꯛꯇꯣꯏꯔꯥ ꯁꯥꯎꯒꯗꯣꯏꯔꯥ ꯍꯥꯏꯕ ꯑꯃ ꯈꯪꯗ꯭ꯔꯦ ꯏꯕꯨꯡꯉꯣ꯫ ꯅꯈꯣꯏꯒ ꯑꯣꯟꯁꯤꯟꯅꯕ ꯄꯥꯝꯗ꯭ꯔꯦ ꯍꯥꯏꯗꯅ ꯅꯈꯣꯏꯗꯒꯤ ꯂꯥꯞꯅ ꯏꯃꯥ ꯏꯆꯥ ꯂꯩꯔꯛꯏꯕꯁꯦ ꯐꯅ ꯀꯨꯏꯔꯕ ꯃꯥꯜꯂꯤ, ꯅꯠꯇ꯭ꯔꯥ?" ꯃꯇꯩꯃꯅ ꯃꯔꯧ ꯂꯩꯅ ꯍꯥꯏꯔꯤꯕ ꯋꯥ ꯑꯁꯤ ꯒ꯭ꯌꯥꯟ ꯇꯥꯕꯅ ꯃꯐꯠꯇ ꯁꯥꯎꯗꯨꯅ ꯍꯥꯏꯔꯛꯏ꯫ "ꯑꯩꯅ ꯍꯥꯏꯕ ꯋꯥꯐꯝꯗꯣ ꯃꯨꯟꯅ ꯈꯟꯕꯤꯌꯨ꯫ ꯑꯩꯅ ꯀꯔꯤ ꯇꯧꯔꯛꯄ ꯉꯝꯕꯒꯦ ꯍꯥꯏꯕꯗꯣ ꯏꯇꯩꯃꯅ ꯑꯃꯨꯛꯁꯨ ꯌꯦꯡꯅꯤꯡꯂꯤꯕ꯭ꯔꯥ ꯍꯧꯖꯤꯛꯁꯨ?" ꯐꯝꯂꯝꯕꯗꯒꯤ ꯐꯨꯛ ꯍꯧꯒꯠꯇꯨꯅ ꯆꯠꯂꯒꯦ ꯐꯥꯎ ꯍꯥꯏꯔꯝꯗ ꯑꯈꯥꯕ ꯃꯤꯠꯌꯦꯡ ꯑꯃ ꯏꯉꯦꯂꯩꯗ ꯌꯦꯡꯉꯝꯗꯨꯅ ꯊꯣꯛꯈꯤꯔꯝꯃꯤ꯫ ꯏꯉꯦꯂꯩ ꯃꯁꯥꯗꯨ ꯏꯐꯨꯟ ꯐꯨꯟꯒꯠꯇꯨꯅ ꯂꯩꯔꯝꯕꯗꯨ ꯈꯔ ꯃꯈꯩꯗꯤ ꯅꯦꯅꯥ ꯇꯥꯏ ꯀꯣꯏꯔꯦꯡꯅ ꯆꯠꯈꯤꯕꯗꯨꯗ꯫ ꯑꯗꯨꯕꯨ ꯍꯥꯏꯔꯝꯂꯤꯕ ꯋꯥꯍꯩꯁꯤꯡ ꯑꯗꯨꯅ ꯃꯁꯥꯗꯨ ꯂꯩꯇꯥꯗ꯭ꯔꯤ꯫ ꯈꯟꯖꯤꯜꯂꯨꯕꯗ ꯃꯃꯤꯠꯇꯒꯤ ꯃꯄꯤ ꯁꯤꯟꯊꯔꯛꯄ ꯈꯪꯍꯧꯗꯦ꯫ ꯃꯆꯥ ꯍꯜꯂꯛꯈꯤꯕꯗꯨ ꯑꯃꯨꯛ ꯅꯤꯡꯁꯤꯡꯂꯛꯇꯨꯅ ꯐꯝꯂꯝꯕꯗꯒꯤ ꯍꯧꯒꯠꯂꯛꯇꯨꯅ ꯀꯤꯆꯟ ꯇꯝꯅ ꯆꯪꯗꯨꯅ ꯍꯩ ꯃꯍꯤ ꯒ꯭ꯂꯥꯁ ꯑꯃ ꯍꯩꯕꯤꯗꯨꯅ ꯃꯆꯥꯒꯤ ꯀꯥ ꯇꯝꯅ ꯄꯨꯗꯨꯅ ꯆꯪꯂꯛꯂꯝꯃꯤ꯫ ꯀꯔꯤꯁꯨ ꯇꯧꯗꯕꯒꯨꯝ ꯃꯥꯏꯊꯣꯡꯗ ꯑꯁꯦꯝꯕ ꯃꯤꯅꯣꯛ ꯅꯣꯛꯏ꯫ ꯃꯤꯁꯨꯝ ꯍꯦꯟꯕꯗꯨ ꯃꯥꯒꯤ ꯀꯥꯗ ꯊꯥꯔꯤꯕ ꯀꯣꯆꯇꯨꯗ ꯍꯤꯞꯇꯨꯅ ꯂꯩꯔꯝꯃꯤ꯫ ꯃꯈꯨꯠ ꯌꯦꯠꯇꯨꯅ ꯂꯥꯏꯕꯛ ꯑꯃꯗꯤ ꯃꯤꯠꯀꯤ ꯃꯄꯥꯗ ꯊꯝꯗꯨꯅ ꯃꯃꯤꯠ ꯎꯏꯁꯤꯟꯗꯨꯅ ꯂꯩꯔꯝꯃꯤ꯫ ꯏꯉꯦꯂꯩ ꯃꯆꯥꯒꯤ ꯃꯅꯥꯛꯇ ꯂꯦꯞꯂꯗꯨꯅ, "ꯊꯣꯏꯕ!" ꯇꯨꯝꯕꯃꯛꯇꯤ ꯅꯠꯇꯕꯅ ꯃꯃꯥꯅ ꯀꯧꯔꯤꯕꯗꯨ ꯇꯥꯏ꯫ ꯍꯤꯞꯂꯝꯕꯗꯒꯤ ꯍꯧꯒꯠꯇꯨꯅ ꯐꯝꯃꯤ꯫ ꯏꯉꯦꯂꯩꯁꯨ ꯍꯩ ꯃꯍꯤ ꯒ꯭ꯂꯥꯁꯇꯨ ꯇꯦꯕꯜꯗ ꯊꯝꯂꯝꯗꯨꯅ ꯃꯆꯥꯒꯤ ꯅꯥꯀꯟꯗ ꯐꯝꯊꯔꯛꯏ꯫ "ꯀꯩꯗꯧꯔꯦ? ꯀꯣꯂꯦꯖ ꯆꯠꯂꯨꯕꯗꯒꯤ ꯅꯐꯤ ꯐꯥꯎꯕ ꯍꯣꯡꯉꯝꯗ꯭ꯔꯤꯗꯨꯕꯣ?" ꯃꯃꯥꯅ ꯍꯪꯂꯤꯕꯗꯨ ꯈꯨꯝꯗꯦ꯫ "ꯀꯩꯗꯧꯕꯩ ꯂꯥꯛꯑꯝꯃꯤꯅꯣ?" "ꯁꯨꯝꯅ ꯂꯥꯛꯑꯝꯕꯅꯤ꯫ ꯃꯅꯤꯄꯨꯔꯗ ꯑꯃꯨꯛ ꯂꯩꯔꯅꯤ ꯍꯥꯏꯔꯝꯃꯤ꯫" ꯃꯃꯥꯗ ꯃꯨꯟꯅ ꯌꯦꯡꯂꯒ, "ꯑꯗꯨ ꯈꯛꯇ ꯍꯥꯏꯔꯝꯕ꯭ꯔꯅꯦ, ꯏꯃꯥ?" ꯏꯉꯦꯂꯩ ꯃꯆꯥꯗ ꯌꯦꯡꯂꯒ ꯋꯥꯗꯨ ꯊꯩꯗꯣꯔꯛꯏ꯫ "ꯋꯥꯔꯝꯂꯅꯤ ꯏꯆꯥꯗꯤ꯫ ꯍꯩ ꯃꯍꯤꯁꯤ ꯊꯛꯆꯤꯜꯂꯨ꯫ ꯅꯐꯤ ꯀꯥꯇꯣ ꯍꯣꯡꯗꯣꯛꯎ, ꯑꯗꯨꯒ ꯄꯣꯊꯥꯔꯣ ꯉꯥꯏꯍꯥꯛ꯫" "ꯏꯃꯥ, ꯑꯁꯨꯛ ꯀꯨꯏꯕ ꯆꯍꯤꯁꯦ ꯑꯩꯈꯣꯏ ꯂꯩ ꯍꯥꯏꯕꯒꯤ ꯀꯔꯤꯁꯨ ꯅꯤꯡꯁꯤꯡꯂꯛꯇ꯭ꯔꯒ ꯉꯁꯤ ꯂꯥꯛꯑꯝꯃꯤꯕꯁꯤꯕꯨ ꯀꯔꯤꯁꯨ ꯍꯥꯏꯔꯝꯗꯕ꯭ꯔꯅꯦ, ꯏꯃꯥ?" ꯏꯉꯦꯂꯩꯅ ꯍꯩꯅ ꯁꯤꯡꯅ ꯑꯣꯟꯊꯣꯔꯛꯏ꯫ ꯅꯍꯥꯟꯈꯩ ꯂꯥꯛꯇ꯭ꯔꯤꯗꯨꯗꯤ ꯃꯄꯥꯟ ꯂꯝꯗ ꯀꯨꯏꯅ ꯂꯩꯔꯨꯕꯩꯅꯤ꯫ ꯃꯅꯤꯄꯨꯔꯗ ꯊꯣꯛꯂꯛꯄꯒ ꯂꯥꯛꯏꯁꯤꯗꯤ ꯊꯣꯏꯕ꯫" ꯏꯉꯦꯂꯩ ꯃꯆꯥꯒꯤ ꯃꯅꯥꯛꯇ ꯀꯨꯏꯅ ꯂꯩꯕ ꯉꯝꯗꯦ꯫ ꯑꯁꯨꯝꯅ ꯍꯥꯏꯔꯝꯂꯒ ꯃꯆꯥꯒꯤ ꯀꯥꯗꯒꯤ ꯊꯣꯛꯈꯤꯔꯝꯃꯤ꯫ ꯃꯤꯁꯨꯝ ꯍꯦꯟꯕꯁꯨ ꯃꯃꯥꯅ ꯋꯥ ꯑꯃꯗꯤ ꯂꯣꯠꯂꯦ ꯍꯥꯏꯕꯁꯤ ꯃꯥ ꯈꯪꯂꯤ꯫ ꯑꯗꯨꯕꯨ ꯍꯥꯏꯔꯛꯂꯔꯣꯏ ꯈꯪꯕꯅ ꯃꯈꯥ ꯇꯥꯅ ꯍꯪꯂꯨꯗ꯭ꯔꯤ꯫ ꯃꯃꯥꯅ ꯊꯣꯛꯈ꯭ꯔꯤꯕꯗꯨ ꯌꯦꯡꯗꯨꯅ ꯍꯥꯏꯍꯧꯏ, "ꯑꯩꯁꯦ ꯄꯤꯛꯇ ꯄꯤꯛꯂꯤꯕ ꯑꯉꯥꯡꯗꯤ ꯅꯠꯇ꯭ꯔꯕꯅꯤ꯫ ꯏꯃꯥꯅ ꯂꯣꯠꯂꯤꯕ ꯋꯥꯔꯤꯁꯦ ꯀꯩꯅꯣ ꯍꯥꯏꯕ ꯅꯆꯥꯅ ꯁꯣꯏꯗꯅ ꯅꯣꯡꯃꯗꯤ ꯄꯨꯊꯣꯛꯀꯅꯤ꯫" ꯅꯨꯃꯤꯗꯥꯡꯒꯤ ꯃꯇꯝꯅꯤ꯫ ꯉꯁꯤꯗꯤ ꯃꯦꯔꯤꯅꯥ ꯍꯣꯏꯒꯤ ꯌꯨꯝ ꯑꯁꯤ ꯃꯃꯥ ꯃꯆꯥ ꯂꯥꯎꯅꯕꯒꯤ ꯈꯣꯟꯖꯦꯜ ꯇꯥꯗꯦ꯫ ꯐꯣꯟꯗꯅꯤ ꯃꯆꯦ ꯃꯦꯅꯤꯀꯥꯒꯤ ꯃꯆꯥꯅꯨꯄꯤ ꯂꯩꯅꯥꯒ ꯚꯤꯗꯤꯑꯣ ꯀꯣꯜꯗ ꯋꯥꯔꯤ ꯁꯥꯔꯤ꯫ ꯀꯦꯇꯨꯀꯤꯅ, "ꯂꯩꯅꯥ, ꯃꯃꯥꯗꯣ ꯀꯩꯗꯧꯔꯤꯒꯦ? ꯆꯥꯛ ꯊꯣꯡꯉꯤꯕ꯭ꯔꯣ?" "ꯑꯅꯤꯀꯣ, ꯆꯥꯛꯇꯤ ꯑꯩꯈꯣꯏ ꯄꯄꯥꯅ ꯊꯣꯡꯉꯤ꯫" "ꯅꯃꯥꯗꯤ ꯀꯩꯗꯧꯔꯕ?" "ꯃꯃꯥꯅ ꯊꯣꯡꯕꯗꯣ ꯍꯥꯎꯇꯦꯕ, ꯑꯗꯨꯅꯅꯦ ꯑꯩꯅꯅꯦ ꯄꯄꯥꯗ ꯊꯣꯡꯍꯟꯕ꯫" ꯍꯥꯏꯗꯨꯅ ꯂꯩꯅꯥꯗꯣ ꯃꯆꯤꯟꯒ ꯈꯨꯝꯂꯒ ꯅꯣꯛꯏ꯫ ꯀꯦꯇꯨꯀꯤꯅ, "ꯑꯗꯨꯗꯤ ꯅꯃꯥꯗꯅꯦ ꯏꯁꯨꯒꯤ ꯍꯥꯎꯅ ꯍꯥꯎꯅ ꯊꯣꯡꯉꯨ, ꯏꯕꯣꯛꯅ ꯍꯥꯏꯒꯦꯀꯣ꯫" ꯅꯥꯀꯟꯗꯒꯤ ꯃꯦꯔꯤꯅꯥꯅ, "ꯍꯦ ꯍꯩꯁꯤꯡꯕꯤ, ꯅꯃꯥꯗ ꯍꯥꯏꯗꯣꯛꯑꯒ ꯐꯨꯍꯟꯒꯦ ꯈꯪꯅꯤ꯫" "ꯐꯨꯁꯨ ꯐꯨꯕꯤꯔꯣꯏꯅ꯫" "ꯌꯥꯔꯦ ꯌꯥꯔꯦ, ꯑꯉꯥꯡꯅ ꯐꯣꯟꯒ ꯄꯥꯏꯕꯒ ꯌꯥꯝ ꯍꯩꯔꯦ꯫ ꯅꯃꯥ ꯄꯥꯏꯍꯜꯂꯛꯑꯣ꯫" ꯂꯩꯅꯥꯁꯨ ꯐꯣꯟꯗꯨ ꯄꯨꯔꯒ ꯃꯃꯥꯒꯤ ꯃꯅꯥꯛꯇ ꯃꯃꯥꯕꯨ ꯀꯧ ꯀꯧꯗꯨꯅ ꯂꯥꯛꯏ꯫ "ꯃꯃꯥ, ꯆꯆꯥꯅ ꯐꯣꯟ ꯄꯥꯏꯌꯨ ꯍꯥꯏꯌꯦ꯫" ꯃꯆꯥꯒꯤ ꯃꯈꯨꯠꯇꯒꯤ ꯐꯣꯟꯗꯨ ꯂꯧꯗꯨꯅ ꯃꯅꯥꯎꯅꯨꯄꯤꯗ, "ꯀꯩꯗꯧꯔꯦ ꯃꯦꯔꯤ?" "ꯀꯩꯅꯣ, ꯃꯧ ꯑꯃ ꯑꯣꯏꯔꯒ ꯊꯕꯛ ꯁꯨꯅꯤꯡꯗꯦ ꯍꯥꯏꯕ ꯄꯥꯎ ꯌꯥꯝ ꯇꯥꯏꯗ꯫" "ꯆꯩ ꯂꯥꯛꯅꯤ ꯑꯗꯩꯗꯤ ꯑꯉꯥꯡꯅ, ꯑꯍꯟ ꯁꯥꯒꯠꯂꯛꯀꯅꯨꯀꯣ꯫" ꯀꯦꯇꯨꯀꯤꯅ, "ꯑꯆꯧꯕꯤ, ꯏꯅꯝꯃꯒ ꯇꯥꯗꯒꯅ ꯀꯔꯝ ꯀꯥꯟ ꯊꯣꯛꯂꯛꯀꯗꯧꯔꯤꯕ?" "ꯍꯟꯗꯛ ꯍꯞꯇꯥꯁꯤꯗ ꯊꯣꯛꯂꯛꯑꯅꯤꯅ ꯍꯥꯏꯌꯦ꯫" "ꯑꯣ ꯑꯣ, ꯐꯔꯦ ꯐꯔꯦ꯫ ꯅꯠꯇꯦ, ꯅꯪꯕꯨ ꯏꯕꯨꯡꯉꯣꯒ ꯊꯕꯛ ꯂꯣꯏꯅ ꯇꯧꯍꯜꯂꯕ꯭ꯔꯥꯕ?" "ꯀꯥꯏꯗꯩꯅꯣ ꯏꯃꯥ, ꯉꯁꯤꯇꯕꯨ ꯏꯁꯥ ꯈꯔ ꯅꯨꯡꯉꯥꯏꯇꯦꯅ ꯃꯉꯣꯟꯗ ꯊꯣꯡꯍꯟꯕꯩ ꯋꯥꯅꯤ꯫" ꯃꯦꯔꯤꯅꯥꯅ, "ꯑꯉꯥꯡꯅ ꯑꯣꯏꯗꯕ ꯉꯥꯡꯕ ꯇꯥꯔꯕ? ꯑꯉꯥꯡꯗꯤ ꯑꯣꯏꯗꯕ ꯉꯥꯡꯗꯦ ꯍꯥꯏꯅꯕꯅꯤꯀꯣ ꯏꯆꯦ꯫" ꯃꯦꯔꯤꯅꯥ ꯐꯣꯟꯗꯨꯗ ꯍꯦꯛꯇ ꯂꯥꯎꯁꯤꯜꯂꯛꯄꯅꯤ, ꯃꯆꯦꯒꯤ ꯃꯅꯥꯛꯇ ꯂꯩꯔꯤꯕ ꯃꯇꯩ ꯑꯗꯨ ꯇꯥꯅꯕ꯫ "ꯏꯇꯩ, ꯏꯆꯦꯅ ꯉꯝꯍꯟꯒꯅꯨꯀꯣ꯫" ꯃꯦꯅꯦꯀꯥꯅ ꯃꯃꯥꯗ, "ꯏꯃꯥ, ꯑꯩ ꯊꯝꯃꯒꯦ ꯌꯥꯔꯦ" ꯍꯥꯏꯗꯨꯅ ꯀꯣꯜꯗꯣ ꯀꯛꯈꯤꯔꯝꯃꯤ꯫ ꯀꯦꯇꯨꯀꯤꯅ ꯃꯦꯔꯤꯅꯥꯗ ꯑꯣꯟꯁꯤꯜꯂꯤ꯫ "ꯅꯪꯅ ꯃꯔꯣꯜ ꯑꯃ, ꯅꯆꯦꯁꯦ ꯁꯥꯎꯔꯝꯃꯅꯤꯗꯣ꯫" "ꯁꯥꯎꯅꯤꯡ ꯁꯥꯎꯖꯁꯅꯨ, ꯁꯨꯅꯤꯡꯗꯕꯤꯁꯤꯕꯨ꯫" "ꯍꯥꯏꯔꯤꯕ ꯅꯪꯗꯤ, ꯅꯪꯗꯤ ꯌꯥꯝ ꯁꯨꯅꯤꯡꯉꯦ꯫ ꯅꯪꯅ ꯅꯆꯥꯅꯨꯄꯤꯁꯤꯒꯤ ꯃꯤꯆꯪꯗ ꯆꯪꯕꯁꯦ ꯆꯪꯉꯤꯗꯀꯣ꯫ ꯈꯪꯅꯤ ꯁꯤꯗꯩꯗꯤ꯫ ꯑꯩ ꯈ꯭ꯋꯥꯡ ꯅꯥꯔꯦ, ꯈꯨꯠ ꯆꯤꯛꯑꯦꯅ ꯑꯃꯨꯛ ꯇꯧꯗ ꯇꯧꯔꯛꯑꯣꯕ꯫ ꯑꯩꯗꯤ ꯍꯟꯅ ꯌꯦꯡꯉꯣꯏꯗꯕꯅꯤ, ꯏꯃꯥ꯫" ꯃꯦꯔꯤꯅꯥꯁꯨ ꯃꯃꯥꯗ ꯄꯩꯁꯤꯜꯂꯝꯂꯒ ꯃꯥꯒꯤ ꯀꯥꯗ ꯆꯪꯈꯤꯔꯝꯃꯤ꯫ ꯂꯩꯌꯣꯜꯗꯣ ꯉꯁꯥꯏ ꯃꯈꯩ ꯀꯣꯂꯦꯖ ꯍꯜꯂꯛꯄꯗꯒꯤ ꯃꯥꯒꯤ ꯐꯣꯟꯁꯦ ꯊꯦꯡꯗ꯭ꯔꯤꯕꯅꯤ꯫ ꯆꯥꯛ ꯆꯥꯕ ꯂꯣꯏꯔꯒ ꯐꯃꯨꯡ ꯀꯥꯈꯠꯇꯨꯅ ꯃꯣꯟ ꯃꯌꯥꯗ ꯂꯩꯔꯤꯕ ꯐꯣꯟ ꯑꯗꯨ ꯄꯥꯏꯈꯠꯇꯨꯅ ꯌꯦꯡꯉꯤ꯫ ꯅꯣꯇꯤꯐꯤꯀꯦꯁꯟꯗ ꯒ꯭ꯔꯨꯞ ꯑꯃ ꯑꯦꯗ ꯇꯧꯔꯛꯄꯗꯨ ꯎꯕꯗ ꯀꯔꯤꯅꯣ ꯍꯥꯏꯗꯅ ꯋꯥꯆꯞ ꯆꯪꯉꯤ꯫ ꯒ꯭ꯔꯨꯞ ꯃꯃꯤꯡꯗꯨ ꯊꯧꯉꯝ ꯅꯩꯁ ꯍꯥꯏꯅ ꯂꯩꯔꯝꯃꯤ꯫ ꯃꯃꯤꯡ ꯑꯗꯨꯗ ꯂꯩꯌꯣꯜ ꯍꯥꯏꯐꯦꯠ ꯅꯣꯛꯏ꯫ ꯃꯦꯁꯦꯖꯁꯨ ꯃꯊꯪ ꯃꯊꯪ ꯄꯥꯏꯁꯤꯜꯂꯛꯏ꯫ ꯃꯤꯁꯨꯝ ꯍꯦꯟꯕꯅ, "ꯀꯔꯤꯅꯣ ꯒ꯭ꯔꯨꯞ ꯃꯃꯤꯡꯁꯤꯗꯤ?" ꯂꯦꯟꯅ, "ꯄꯛꯇꯕ ꯃꯤꯅ ꯁꯦꯝꯃꯛꯄꯅꯤꯅ ꯄꯛꯇꯦ ꯑꯗꯨꯅꯤ꯫" ꯏꯁꯤꯅ ꯑꯃꯨꯛ, "ꯗꯤꯄꯤꯁꯤꯁꯨ ꯊꯧꯉꯝꯒꯤ ꯐꯖꯕ ꯐꯣꯇꯣꯅꯤꯅꯦ꯫" ꯃꯦꯔꯤꯅꯥꯅ ꯏꯁꯤꯒꯤ ꯃꯦꯁꯦꯖꯇꯨꯗ "ꯑꯣꯔꯦ ꯑꯣꯔꯦ" ꯍꯥꯏꯅ ꯑꯃꯨꯛ ꯍꯜꯂꯤ꯫ ꯊꯧꯉꯝꯁꯨ ꯃꯁꯥꯒꯤ ꯐꯣꯇꯣ ꯑꯃ ꯊꯥꯖꯤꯜꯂꯛꯏ, ꯑꯗꯨꯒ, "ꯁꯤ ꯅꯩꯗꯦ ꯍꯥꯏꯒꯦ ꯍꯥꯏꯔꯣ?" ꯃꯦꯔꯤꯅꯥꯅ, "ꯑꯩ ꯂꯦꯐ ꯇꯧꯔꯣꯔꯥ?" "ꯌꯥꯝ ꯋꯥꯔꯦ ꯅꯣꯏ ꯑꯅꯤ꯫" ꯃꯤꯁꯨꯝ ꯍꯦꯟꯕꯁꯨ ꯏꯁꯤꯒꯤ ꯃꯦꯁꯦꯖꯇꯨꯗ ꯅꯣꯛꯄꯒꯤ ꯏꯃꯣꯖꯤ ꯑꯃ ꯊꯥꯖꯤꯜꯂꯤ꯫ ꯂꯦꯟꯅ, "ꯀꯔꯤꯅꯣ ꯂꯩꯌꯣꯜꯁꯦ ꯑꯣꯟꯂꯥꯏꯟꯁꯨ ꯂꯩ, ꯑꯗꯨꯒ ꯁ꯭ꯋꯥꯏꯗꯁꯨ ꯊꯣꯛꯂꯛꯇ꯭ꯔꯤꯁꯤꯕꯣ?" ꯂꯩꯌꯣꯜꯅ ꯔꯤꯄ꯭ꯂꯥꯏ ꯑꯃ ꯁꯠ ꯄꯤꯔꯛꯏ, "ꯋꯥ ꯍꯥꯏꯅꯤꯡꯉꯥꯏ ꯂꯩꯇ꯭ꯔꯦ꯫" ꯃꯤꯁꯨꯝ ꯍꯦꯟꯕꯅ, "ꯂꯩꯍꯟꯁꯤꯔꯣ?" "ꯈꯪꯗꯦ꯫" "ꯈꯪꯍꯜꯂꯁꯤ꯫" ꯊꯧꯉꯝꯅ, "ꯌꯥꯝ ꯋꯥꯔꯦꯀꯣ ꯁ꯭ꯋꯥꯏꯁꯦ, ꯑꯩꯗ ꯊꯣꯛꯆꯈ꯭ꯔꯒꯦ꯫" ꯂꯦꯟꯅ ꯑꯃꯨꯛ ꯊꯥꯖꯤꯜꯂꯛꯏ, "ꯀꯩꯗꯧꯔꯤꯒꯦ ꯅꯪ? ꯊꯣꯛꯈ꯭ꯔꯣ ꯌꯥꯔꯦ꯫" ꯂꯦꯟꯒꯤ ꯃꯦꯁꯦꯖꯇꯨꯗ ꯃꯦꯔꯤꯅꯥꯁꯨ ꯂꯥꯏꯠ ꯔꯤꯑꯦꯛꯠ ꯇꯧꯔꯛꯏ ꯄꯣꯠꯅꯤ꯫ ꯊꯧꯉꯝꯅ, "ꯃꯤꯁꯤꯡꯁꯤ ꯌꯥꯝ ꯎꯁꯤꯠꯅꯗ꯭ꯔꯦꯗ, ꯈꯠꯅ ꯍꯧꯅꯔꯣꯏꯁꯤ꯫" ꯃꯦꯔꯤꯅꯥꯅ ꯑꯃꯨꯛ ꯁꯠ ꯔꯤꯄ꯭ꯂꯥꯏ ꯄꯤ, "ꯍꯧꯖꯗꯦ, ꯍꯧꯖꯗꯦ꯫" "ꯅꯪꯀꯣ, ꯅꯪ ꯌꯥꯝ ꯍꯧꯔꯛꯀꯅꯨ, ꯃꯤ ꯈꯠꯅꯅꯤꯡꯗꯦ ꯑꯩ꯫" ꯏꯁꯤꯅ, "ꯍꯌꯦꯡ ꯀꯣꯂꯦꯖ ꯀꯥꯟꯅꯔꯛꯀꯗ꯭ꯔꯣ ꯃꯌꯥꯝ?" ꯃꯤꯁꯨꯝ ꯍꯦꯟꯕꯒ ꯂꯩꯌꯣꯜꯒ ꯆꯞ ꯃꯥꯟꯅꯕ ꯃꯦꯁꯦꯖꯇ "ꯀꯥꯔꯛꯀꯅꯤ꯫" ꯃꯦꯔꯤꯅꯥꯅ "ꯂꯥꯛꯀꯅꯤ꯫" ꯊꯧꯉꯝꯅ "ꯀꯥꯔꯛꯀꯅꯤ, ꯂꯥꯏꯔꯤꯛꯇ ꯊꯋꯥꯏ ꯌꯥꯎꯖꯕꯅꯤꯅ ꯑꯩꯗꯤ꯫" ꯂꯦꯟꯅ ꯑꯃꯨꯛ "ꯇꯟꯕꯨ ꯇꯜꯂꯦꯗ ꯑꯩꯗꯤ꯫" ꯊꯧꯉꯝꯅ "ꯀꯥꯟꯅꯗꯦ, ꯀꯥꯟꯅꯗꯦ, ꯁꯤꯗ ꯃꯇꯝ ꯃꯥꯡꯍꯜꯂ ꯂꯩꯕ꯫ ꯁꯥꯇ꯭ꯔ ꯑꯃ ꯑꯣꯏꯔꯗꯤꯅꯦ, ꯂꯥꯏꯔꯤꯛ ꯄꯥꯁꯤ, ꯂꯥꯏꯔꯤꯛꯅ ꯃꯔꯨꯅꯤ꯫" ꯂꯥꯏꯔꯤꯛꯀꯤ ꯐꯣꯇꯣ ꯑꯃ ꯅꯝꯗꯨꯅ ꯊꯥꯔꯛꯏ꯫ ꯐꯣꯇꯣꯗꯨꯒ ꯂꯣꯏꯅꯅ "ꯑꯩꯗꯤ ꯄꯥꯕ ꯍꯧꯔꯦꯀꯣ꯫" ꯃꯦꯔꯤꯅꯥꯅ "ꯑꯋꯥꯕꯗ ꯑꯋꯥꯕ ꯄꯤꯔꯦ" ꯍꯥꯏꯔꯒ ꯊꯧꯉꯝꯗ ꯍꯥꯏꯂꯥꯏꯠ ꯇꯧꯔꯛꯏ꯫ ꯊꯧꯉꯝꯅ ꯑꯃꯨꯛ ꯃꯦꯔꯤꯅꯥ ꯍꯥꯏꯠ ꯇꯧꯁꯜꯂꯤ꯫ "ꯅꯪꯅ ꯑꯩꯅ ꯋꯥ ꯑꯝꯇ ꯍꯥꯏꯕ ꯌꯥꯗꯦ, ꯃꯔꯩ ꯑꯗꯨꯝ ꯇꯧꯔꯤꯁꯦ ꯀꯝꯗꯧꯕꯅꯣ? ꯅꯁꯛꯇꯣ ꯅꯨꯡꯁꯤꯗꯕ꯫" "ꯅꯨꯡꯁꯤꯕꯤꯌꯣ ꯀꯥꯏꯅꯅꯦ ꯍꯥꯏꯖꯈꯤꯕꯒ ꯂꯩꯇꯦꯀꯣ ꯅꯪꯉꯣꯟꯗ ꯑꯩꯅ꯫" ꯂꯦꯟꯅ "ꯑꯍꯝ, ꯑꯍꯝ꯫" ꯃꯤꯁꯨꯝ ꯍꯦꯟꯕꯅ ꯑꯃꯨꯛ "ꯇꯤꯟ ꯍꯥꯔꯤꯔꯣ ꯂꯦꯟ?" "ꯈꯅꯥꯎꯗ ꯀꯩꯅꯣꯝ ꯄꯟꯈ꯭ꯔꯦ꯫" ꯂꯩꯌꯣꯜꯅ ꯑꯃꯨꯛ ꯅꯣꯛꯄꯒꯤ ꯏꯃꯣꯖꯤ ꯑꯃ ꯍꯥꯞꯆꯤꯜꯂꯒ "ꯏꯁꯤꯡ ꯈꯔ ꯊꯛꯆꯤꯜꯂꯣ" ꯍꯥꯏꯅ ꯊꯥꯔꯛꯏ꯫ ꯃꯦꯔꯤꯅꯥꯅ "ꯋꯥꯊꯤꯗꯤ꯫" ꯏꯁꯤꯅ "ꯃꯌꯥꯝ ꯆꯥꯛ ꯆꯥꯔꯨꯈꯤꯒꯦ꯫" ꯊꯧꯉꯝꯅ ꯑꯃꯨꯛ ꯔꯤꯄ꯭ꯂꯥꯏ ꯄꯤ, "ꯑꯩꯁꯨ ꯆꯥꯖꯧꯔꯒꯦ, ꯁ꯭ꯋꯥꯏꯗ ꯀꯨꯏꯅ ꯂꯩꯕ ꯌꯥꯗꯦ꯫" ꯂꯦꯟꯅ "ꯍꯥꯎꯅ ꯍꯥꯎꯅ ꯆꯥꯊꯔꯨꯔꯣ ꯃꯌꯥꯝ꯫" ꯂꯩꯌꯣꯜꯁꯨ ꯒ꯭ꯔꯨꯞꯇꯒꯤ ꯊꯣꯛꯂꯛꯂꯦ꯫ ꯃꯥꯒꯤ ꯐꯣꯟꯒꯤ ꯁ꯭ꯀ꯭ꯔꯤꯟꯗꯨ ꯃꯨꯠꯀꯦ ꯇꯧꯔꯛꯄꯒ ꯃꯤꯁꯨꯝ ꯍꯦꯟꯕꯒꯤ ꯃꯦꯁꯦꯖ ꯑꯃ ꯄꯥꯏꯁꯤꯜꯂꯛꯏ꯫ ꯃꯥꯁꯨ ꯃꯤꯁꯨꯝ ꯍꯦꯟꯕꯒꯤ ꯃꯦꯁꯦꯖ ꯆꯪꯗꯨꯅ ꯌꯦꯡꯉꯤ꯫ ꯂꯩꯌꯣꯜ ꯔꯤꯄ꯭ꯂꯥꯏ ꯄꯤ, "ꯆꯥꯛ ꯆꯥꯔꯕꯣ?" "ꯆꯥꯔꯦ꯫" "ꯀꯩ ꯃꯊꯦꯜꯅꯣ?" "ꯏꯔꯣꯟꯕ ꯑꯃꯒ ꯀꯥꯡꯍꯧꯒ꯫" "ꯑꯣ, ꯍꯥꯎꯕ꯭ꯔꯣ?" ꯃꯤꯁꯨꯝ ꯍꯦꯟꯕ ꯀꯩ ꯍꯥꯏꯒꯗꯕꯅꯣ ꯈꯪꯗꯗꯅ ꯉꯥꯏꯍꯥꯛ ꯃꯦꯁꯦꯖꯇꯨ ꯁꯤꯟꯗꯤ ꯇꯧꯔꯒ ꯍꯟꯗꯕꯤꯗ ꯐꯣꯟ ꯁ꯭ꯀ꯭ꯔꯤꯟꯗꯨꯗ ꯌꯦꯡꯗꯨꯅ ꯂꯩ꯫ ꯑꯗꯒꯤ ꯃꯦꯁꯦꯖ ꯑꯃ ꯇꯥꯏꯞ ꯇꯧꯕ ꯍꯧꯏ꯫ "ꯅꯪꯁꯦ ꯀꯣꯂꯦꯖꯇ ꯅꯠꯇꯕ ꯑꯩ ꯍꯥꯟꯅ ꯎꯈ꯭ꯔꯦ꯫" ꯂꯩꯌꯣꯜꯁꯨ ꯃꯤꯁꯨꯝ ꯍꯦꯟꯕꯒꯤ ꯆꯥꯠꯇꯒꯤ ꯊꯣꯛꯂꯛꯇꯨꯅ ꯂꯩꯔꯝꯕꯅꯤ꯫ ꯁꯠ ꯂꯥꯎꯅ ꯑꯗꯨꯝ ꯍꯜꯂꯤ꯫ "ꯀꯥꯏꯗ?" "ꯃꯣꯏꯔꯥꯡꯈꯣꯝ ꯑꯗ꯭ꯋꯥꯏꯗ, ꯑꯌꯨꯛꯇꯅꯤ꯫" "ꯑꯣ, ꯑꯩꯅꯗꯤ ꯎꯗ꯭ꯔꯤ꯫ ꯑꯩꯗꯣ ꯑꯌꯨꯛꯇ ꯀꯝꯄ꯭ꯌꯨꯇꯔ ꯀ꯭ꯂꯥꯁ ꯆꯠꯂꯦ, ꯑꯗ ꯎꯕ ꯑꯣꯏꯔꯝꯅꯤ꯫" "ꯅꯪꯗꯤ ꯆꯥꯛ ꯆꯥꯔꯕꯣ, ꯃꯤꯁꯨꯝ ꯍꯦꯟꯕ?" "ꯆꯥꯗ꯭ꯔꯤꯗ, ꯏꯃꯥ ꯍꯜꯂꯛꯄ ꯉꯥꯏꯔꯤ꯫" "ꯀꯥꯏ ꯆꯠꯈ꯭ꯔꯤꯅꯣ ꯃꯃꯥꯗꯤ?" "ꯂꯨꯍꯣꯡꯕ ꯑꯃ ꯆꯠꯈꯤꯕ꯫" "ꯑꯣ꯫" ꯑꯅꯤꯗꯣ ꯀꯔꯤ ꯃꯦꯁꯦꯖ ꯊꯥꯅꯗꯣꯏꯅꯣ ꯍꯥꯏꯕ ꯈꯪꯗ꯭ꯔꯤ꯫ ꯂꯩꯌꯣꯜꯁꯨ ꯃꯥꯒꯤ ꯐꯣꯟꯗꯣ ꯉꯥꯏꯍꯥꯛ ꯌꯦꯡꯂꯝꯂꯒ ꯇꯨꯝꯂꯒꯦꯅ ꯐꯣꯟꯗꯨ ꯊꯝꯒꯦ ꯇꯧꯕꯒ ꯃꯥꯒꯤ ꯌꯥꯝꯕꯨꯡꯒꯤ ꯀꯣꯜ ꯂꯥꯛꯏ꯫ ꯍꯜꯂꯣ, ꯌꯥꯝꯕꯨꯡ꯫ ꯄꯨꯔꯦꯜꯅ, ꯍꯥꯎꯅꯦ, ꯆꯥꯛꯀ ꯆꯥꯔꯕꯣ ꯅꯪꯕꯣ? ꯆꯥꯔꯦ, ꯌꯥꯝꯕꯨꯡꯗꯤ? ꯆꯥꯔꯦ꯫ ꯕꯣꯕꯣꯛꯇꯤ ꯃꯁꯥ ꯀꯩꯁꯨ ꯇꯧꯗꯕ꯭ꯔꯥ? ꯃꯪ ꯍꯥꯒꯁꯦ ꯀꯌꯥ ꯅꯨꯡꯉꯥꯏꯇꯦꯅꯦ ꯑꯩ ꯍꯟꯗꯛꯁꯦ꯫ ꯇꯧꯗꯦꯗ ꯀꯩꯁꯨ, ꯌꯥꯝꯕꯨꯡ ꯑꯗꯨꯝ ꯐꯖꯅ ꯂꯩꯌꯨ꯫ ꯑꯩꯁꯦ ꯑꯌꯨꯛ ꯅꯨꯡꯊꯤꯜꯗ ꯀꯣꯜ ꯇꯧꯔꯛꯀꯗꯕꯁꯨ ꯌꯥꯗ꯭ꯔꯦ ꯇꯧꯔꯤꯁꯦ, ꯊꯕꯛꯅ ꯃꯩ ꯍꯧꯗꯅ꯫ ꯑꯗꯣ ꯌꯥꯝꯕꯨꯡꯒꯤ ꯍꯧꯅꯕꯤ ꯊꯕꯛ ꯆꯤꯜꯂꯤꯅꯦꯅ ꯆꯥꯛꯀ ꯆꯥꯗꯕꯤꯗꯣ ꯇꯧꯕ꯭ꯔꯥ? ꯇꯧꯒꯅꯨꯀꯣ꯫ ꯊꯕꯛꯀ ꯆꯤꯟꯃꯜꯂꯗꯤꯅꯦ, ꯆꯥꯗꯕ ꯅꯨꯃꯤꯠꯁꯨ ꯌꯥꯎꯔꯤꯅꯤꯗ, ꯑꯅꯝꯕꯅꯗꯤ ꯆꯥꯗꯦ꯫ ꯇꯣꯛꯀꯦꯒ ꯇꯣꯛꯑꯣ ꯊꯕꯛꯇꯣ ꯌꯥꯝꯕꯨꯡ, ꯌꯨꯝꯗ ꯂꯩꯅꯕ꯫ ꯑꯗꯨꯅ ꯐꯔꯗ꯭ꯔꯥ? ꯐꯗꯣꯏ ꯃꯥꯜꯂꯦꯕꯨ꯫ ꯍꯩꯁ, ꯑꯩ ꯊꯕꯛ ꯇꯣꯛꯇꯕ ꯌꯥꯗ꯭ꯔꯦ꯫ ꯑꯁꯦꯡꯕꯩꯅꯦ ꯑꯩꯅ ꯍꯥꯏꯁꯦ, ꯐꯥꯒꯤꯒ ꯇꯥꯊꯣꯛꯏ꯫ ꯀꯩꯗꯧꯔꯝꯃꯤꯅꯣ ꯅꯪꯕꯣ? ꯂꯥꯏꯔꯤꯛꯀ ꯇꯧꯗ꯭ꯔꯕꯣ? ꯇꯧꯏ, ꯍꯧꯖꯤꯛꯄꯨꯗꯤ ꯐꯣꯟ ꯌꯦꯡꯉꯝꯃꯤꯅꯤ꯫ ꯌꯥꯝꯕꯨꯡꯁꯨ ꯊꯝꯃꯒꯦ, ꯐꯥꯏꯜ ꯈꯔ ꯌꯦꯡꯗꯧ ꯂꯩ꯫ ꯍꯣꯏ꯫ ꯀꯣꯜꯗꯨꯁꯨ ꯊꯝꯈꯤꯔꯝꯃꯤ꯫ ꯂꯩꯌꯣꯜ ꯃꯥꯒꯤ ꯐꯣꯟꯗꯨ ꯃꯣꯟ ꯃꯌꯥꯗ ꯊꯝꯒꯦ ꯇꯧꯕꯒ ꯃꯤꯁꯨꯝ ꯍꯦꯟꯕꯒꯤ ꯃꯦꯁꯦꯖ ꯑꯃ ꯈꯪꯄꯥꯏ ꯄꯥꯏꯁꯤꯜꯂꯛꯏ꯫ ꯁꯣꯝꯗꯅ ꯀꯝꯗꯧꯔꯤ, ꯃꯤꯅꯤꯠ ꯈꯔꯒꯤ ꯃꯃꯥꯡꯗꯅꯤ꯫ ꯃꯤꯁꯨꯝ ꯍꯦꯟꯕꯁꯨ ꯒ꯭ꯔꯨꯞꯇ ꯃꯃꯥꯟꯅꯕ ꯃꯃꯥꯟꯅꯕꯤꯁꯤꯡ ꯃꯦꯁꯦꯖ ꯊꯥꯅꯔꯤꯕꯗꯨ ꯌꯦꯡꯂꯒ ꯁꯨꯝ ꯂꯩꯔꯝꯕꯅꯤ꯫ ꯃꯥꯒꯤ ꯋꯥꯈꯜꯗ ꯂꯩꯌꯣꯜꯕꯨꯇ ꯍꯦꯛ ꯍꯦꯛ ꯆꯣꯡꯊꯣꯔꯛꯏꯕꯁꯤ ꯀꯔꯤꯅꯣ ꯈꯜꯂꯤ꯫ ꯒ꯭ꯔꯨꯞꯇ ꯃꯌꯥꯝ ꯆꯥꯛ ꯆꯥꯅꯔꯨꯈꯤꯒꯦ ꯍꯥꯏꯕꯗꯨꯗ ꯃꯤꯁꯨꯝ ꯍꯦꯟꯕꯁꯨ ꯒ꯭ꯔꯨꯞꯇꯒꯤ ꯊꯣꯔꯛꯂꯦ꯫ ꯋꯥꯈꯜ ꯍꯥꯏꯐꯦꯠ ꯈꯜꯂꯒ ꯃꯥꯁꯨ ꯂꯩꯌꯣꯜꯒꯤ ꯅꯝꯕꯔꯗꯨꯗ ꯌꯦꯡꯗꯨꯅ ꯂꯩ꯫ ꯀꯨꯏꯍꯧꯗꯦ ꯃꯦꯁꯦꯖ ꯑꯃ ꯊꯥꯈꯤꯕ꯫ ꯂꯩꯌꯣꯜ ꯍꯥꯏꯕ ꯋꯥꯍꯩꯁꯤꯗꯒꯤ ꯍꯦꯟꯅ ꯊꯣꯛꯎ ꯌꯥꯈꯤꯗꯦ꯫ ꯀꯨꯏꯗꯦ ꯂꯩꯌꯣꯜꯁꯨ ꯃꯦꯁꯦꯖ ꯍꯜꯂꯛꯄꯗꯨꯗ ꯃꯤꯁꯨꯝ ꯍꯦꯟꯕꯁꯨ ꯍꯥꯏꯅꯕ ꯋꯥꯗꯤ ꯂꯩꯇꯕꯅ ꯏꯆꯝ ꯆꯝꯕ ꯋꯥꯍꯩꯗ ꯃꯦꯁꯦꯖ ꯉꯥꯏꯍꯥꯛ ꯊꯥꯅꯈꯤꯕꯅꯤ꯫ ꯂꯩꯌꯣꯜꯒ ꯃꯦꯁꯦꯖ ꯁꯨꯝ ꯊꯥꯅꯔꯛꯄꯗ ꯀꯔꯤꯅꯣ ꯍꯥꯏꯐꯝ ꯈꯪꯗꯕ ꯏꯍꯨꯜ ꯑꯃꯗꯤ ꯃꯁꯥꯗꯨꯗ ꯐꯥꯎꯔꯤ꯫ ꯃꯦꯁꯦꯖ ꯃꯈꯥ ꯇꯥꯅ ꯊꯥꯅꯕ ꯋꯥꯔꯤ ꯂꯩꯇꯕꯅ ꯃꯥꯁꯨ ꯃꯦꯁꯦꯖ ꯍꯜꯂꯨꯗꯦ, ꯂꯩꯌꯣꯜꯁꯨ ꯃꯦꯁꯦꯖ ꯊꯥꯔꯛꯈꯤꯗ꯭ꯔꯦ꯫ ꯑꯗꯨꯕꯨ ꯃꯤꯁꯨꯝ ꯍꯦꯟꯕ ꯂꯩꯌꯣꯜꯒꯤ ꯆꯥꯠꯇ ꯐꯅ ꯀꯨꯏꯅ ꯌꯦꯡꯗꯨꯅ ꯂꯩ꯫ ꯂꯩꯌꯣꯜꯁꯨ ꯃꯕꯨꯡꯒ ꯋꯥꯔꯤ ꯉꯥꯏꯍꯥꯛ ꯁꯥꯟꯅꯔꯨꯔꯒ ꯇꯨꯝꯂꯒꯦ ꯇꯧꯔꯤꯉꯩꯗ ꯃꯤꯁꯨꯝ ꯍꯦꯟꯕꯒꯤ ꯃꯦꯁꯦꯖ ꯑꯃꯁꯨ ꯂꯥꯛꯈꯤ꯫ ꯃꯥꯒꯤ ꯃꯤꯡ ꯀꯧꯔꯛꯑꯝꯕꯅꯤ꯫ ꯂꯥꯏꯌꯣꯜ꯫ ꯀꯩ ꯍꯥꯏꯒꯦ? ꯋꯥ ꯑꯃ ꯍꯥꯏꯒꯦ꯫ ꯑꯗꯨꯝ ꯍꯥꯏꯌꯣ꯫ ꯃꯤꯁꯨꯝ ꯍꯦꯟꯕꯗꯨ ꯇꯥꯏꯄꯤꯡ ꯀꯟꯅ ꯇꯧꯔꯤ꯫ ꯑꯃ ꯑꯃꯨꯛ ꯏ, ꯃꯦꯁꯦꯖꯇꯨ ꯑꯃꯨꯛ ꯗꯤꯂꯤꯠ ꯇꯧ, ꯑꯃ ꯑꯃꯨꯛ ꯏ, ꯃꯦꯁꯦꯖ ꯑꯃꯨꯛ ꯗꯤꯂꯤꯠ ꯇꯧ꯫ ꯑꯁꯨꯝꯅ ꯂꯩꯔꯛꯏꯕꯁꯤ ꯃꯤꯅꯤꯠ 2ꯔꯣꯝꯗꯤ ꯁꯨꯔꯝꯃꯅꯤ꯫ ꯂꯥꯁꯇ ꯃꯦꯁꯦꯖ ꯑꯃ ꯂꯥꯛꯂꯤ꯫ ꯌꯦꯡꯂꯨꯕꯗꯅ, ꯀꯣꯟꯅ ꯍꯥꯏꯔꯒꯦ꯫ ꯂꯥꯏꯌꯣꯜꯁꯨ ꯍꯜꯂꯤ꯫ ꯍꯣꯏ꯫ ꯀꯩꯗꯧꯔꯝꯃꯤꯅꯣ? ꯇꯨꯝꯃꯒꯦ ꯇꯧꯔꯝꯕꯅꯤ꯫ ꯉꯟꯃꯟꯗ꯭ꯔꯣ? ꯉꯁꯤꯗꯤ ꯈꯔ ꯋꯥꯔꯦ ꯏꯁꯥꯁꯦ, ꯑꯗꯨꯅ ꯉꯟꯅ ꯇꯨꯝꯃꯒꯦ ꯇꯧꯕ꯫ ꯇꯨꯝꯖꯔꯣ, ꯇꯨꯝꯖꯔꯣ꯫ Good night. Good night. ꯅꯨꯃꯤꯠ ꯈꯔ ꯍꯧꯖꯤꯟꯈ꯭ꯔꯦ꯫ ꯑꯌꯨꯛꯀꯤ ꯃꯇꯝꯅꯤ꯫ ꯃꯤꯁꯨꯝ ꯍꯦꯟꯕꯁꯨ ꯖꯤꯝ ꯍꯜꯂꯛꯂꯕ ꯃꯇꯨꯡ, ꯃꯁꯥ ꯐ꯭ꯔꯦꯁ ꯑꯣꯏꯊꯣꯛꯂꯨꯔꯕ ꯃꯇꯨꯡꯗ ꯃꯃꯥꯒꯤ ꯃꯅꯥꯛꯇ ꯂꯥꯛꯂꯝꯃꯤ꯫ ꯏꯉꯦꯂꯩꯁꯨ ꯗ꯭ꯔꯣꯋꯤꯡ ꯔꯨꯝꯗ ꯐꯝꯂꯒ ꯃꯈꯨꯠꯇ ꯂꯥꯏꯔꯤꯛ ꯑꯃ ꯄꯥꯏꯗꯨꯅ ꯄꯥꯗꯨꯅ ꯂꯩꯔꯝꯃꯤ꯫ ꯃꯤꯁꯨꯝ ꯍꯦꯟꯕꯅ, "ꯏꯃꯥ!" ꯏꯉꯦꯂꯩ ꯂꯥꯏꯔꯤꯛ ꯄꯥꯗꯨꯅ ꯂꯩꯔꯝꯕꯗꯨ ꯃꯆꯥꯅ ꯀꯧꯕꯗꯨꯗ ꯃꯃꯥꯏ ꯍꯥꯏꯒꯠꯂꯛꯏ꯫ "ꯀꯩꯗꯧꯔꯦ ꯊꯣꯏꯕ? ꯄꯩꯁꯥ ꯈꯤꯇ ꯄꯤꯔꯝꯒꯦꯔꯥ?" "ꯀꯩꯗꯧꯅꯕꯅꯣ? ꯀꯔꯤꯒꯤ ꯄꯩꯁꯥꯅꯣ?" "ꯅꯣꯕꯦꯜ ꯑꯝꯇ ꯂꯩꯒꯦ ꯇꯧꯕꯅꯤ ꯀꯣꯂꯦꯖ ꯍꯜꯂꯛꯄꯗ꯫" "ꯀꯌꯥ ꯄꯤꯌꯣ ꯍꯥꯏꯔꯤꯕꯅꯣ?" "1,000꯫" "ꯍꯣꯏ, ꯍꯣꯏ, ꯄꯤꯒꯦ, ꯄꯤꯒꯦ꯫ ꯑꯗꯣ ꯊꯣꯏꯕ, ꯏꯃꯥꯅ ꯍꯥꯟꯅꯁꯨ ꯍꯥꯏꯈ꯭ꯔꯦ, ꯍꯧꯖꯤꯛꯁꯨ ꯑꯃꯨꯛ ꯍꯥꯏꯒꯦ꯫ ꯅꯪ ꯀꯣꯂꯦꯖ ꯀꯥꯔꯦꯗꯅꯅꯦ, ꯂꯥꯡꯐꯥꯡꯒꯤ ꯋꯥꯈꯜ ꯈꯟꯖꯤꯟꯕ ꯌꯥꯗꯦ꯫ ꯏꯆꯥꯅ ꯇꯧꯔꯛꯀꯅꯤ ꯍꯥꯏꯕꯒꯤꯗꯤ ꯅꯠꯇꯦ꯫ ꯅꯪ ꯋꯥꯈꯜ ꯇꯥꯎꯀꯣ, ꯇꯨꯡ ꯍꯟꯅ ꯌꯦꯡꯕꯗ ꯏꯃꯥ ꯏꯆꯥ ꯅꯠꯇꯅ ꯀꯅꯥꯁꯨ ꯂꯩꯇꯦ꯫" ꯃꯤꯁꯨꯝ ꯍꯦꯟꯕ ꯃꯃꯥꯒꯤ ꯃꯈꯨꯠ ꯄꯥꯏꯁꯤꯟꯕꯤ꯫ "ꯑꯩ ꯒ꯭ꯌꯥꯟ ꯂꯣꯏ ꯇꯥꯏ, ꯏꯃꯥ꯫ ꯅꯅꯦ ꯁꯥꯟꯇꯤꯅꯁꯨ ꯆꯥꯛ ꯂꯣꯏꯔꯝꯂꯅꯤ꯫ ꯆꯥꯛ ꯆꯥꯊꯣꯛꯑꯒꯦꯔꯣ ꯅꯪꯕꯣ?" "ꯆꯥꯔꯁꯤ ꯃꯥꯒ ꯄꯨꯟꯅ꯫" "ꯍꯣꯏ, ꯍꯣꯏ꯫" ꯇꯥꯊꯣꯠ ꯃꯆꯥꯅꯨꯄꯤꯒꯤ ꯀꯥꯗ ꯆꯪꯂꯛꯏ꯫ ꯃꯆꯥꯅ ꯇꯧꯔꯝꯂꯤꯕ ꯐꯤꯕꯝꯗꯨꯗ ꯁꯥꯎꯅ ꯂꯥꯎꯔꯛꯏ꯫ "ꯕꯦꯝꯃ, ꯅꯥꯔꯦ, ꯅꯁꯥ ꯉꯝꯗꯦꯅ ꯁ꯭ꯀꯨꯜ ꯆꯠꯇ꯭ꯔꯦ, ꯑꯗꯨꯒ ꯐꯣꯟ ꯃꯃꯥꯡꯗꯨꯗ ꯖꯒꯣꯏ ꯁꯥꯗꯅ ꯂꯩꯔꯝꯃꯤꯁꯤ ꯀꯩꯅꯣ? ꯀꯗꯥꯏ ꯆꯠꯈ꯭ꯔꯦ ꯆꯩꯗꯣ?" "ꯃꯥ, ꯏꯁꯥ ꯈꯔ ꯅꯨꯡꯉꯥꯏꯔꯦꯅ ꯇꯧꯕꯅꯦꯕ꯫ ꯑꯩ ꯉꯁꯥꯏꯗꯩ ꯐꯃꯨꯡꯗ ꯍꯤꯞꯄꯝꯃꯤꯅꯦ꯫" "ꯀꯔꯤ? ꯀꯔꯤꯒꯤ ꯅꯁꯥ ꯅꯨꯡꯉꯥꯏꯕ? ꯈꯗ꯭ꯔꯛ ꯃꯗ꯭ꯔꯛ ꯇꯧꯗꯅ ꯁ꯭ꯀꯨꯜ ꯆꯠꯇ꯭ꯔꯒ ꯁ꯭ꯀꯨꯜ ꯇꯥꯏꯃꯤꯡ ꯍꯦꯟꯗꯣꯛꯈꯤꯕꯒ ꯖꯒꯣꯏ ꯁꯥꯔꯝꯕ ꯅꯪ!" ꯊꯥꯖꯒꯤ ꯃꯅꯪꯒꯟꯗ ꯃꯃꯥꯒꯤ ꯃꯈꯨꯠꯇꯨꯅ ꯊꯥꯖꯤꯜꯂꯤ꯫ "ꯑꯌꯣ, ꯀꯩꯅꯣ ꯃꯥ, ꯅꯥꯏꯌꯦ, ꯉꯥꯎꯕ꯭ꯔꯣ?" ꯇꯥꯊꯣꯠꯇꯨ ꯌꯥꯝꯅ ꯁꯥꯎꯅꯤꯡꯈ꯭ꯔꯦ꯫ ꯃꯄꯥꯟꯗꯒꯤ ꯆꯩ ꯑꯃꯃꯨꯛ ꯄꯥꯏꯗꯨꯅ ꯍꯥꯊꯨ ꯍꯥꯊꯨ ꯆꯪꯂꯛꯇꯨꯅ ꯀꯟꯊꯔꯛꯏ꯫ "ꯍꯌꯦꯡ ꯍꯪꯆꯤꯠꯇ ꯉꯥꯏꯔꯦ 10 ꯊꯥꯗꯣꯏꯕ, ꯑꯗꯨꯒ ꯅꯪꯅ ꯈꯠꯇꯅ ꯂꯥꯡꯗꯅ ꯂꯩꯕ, ꯍꯥ?" ꯍꯥꯏꯅ ꯍꯥꯏꯅ ꯃꯆꯥꯒꯤ ꯃꯈꯣꯡꯗ ꯆꯩꯗꯨꯅ ꯀꯜꯂꯤ꯫ ꯊꯥꯖꯗꯣ ꯀꯞꯅ ꯀꯞꯅ, "ꯃꯥ, ꯑꯌꯣ, ꯇꯧꯔꯛꯀꯅꯨ, ꯅꯥꯏꯌꯦꯃꯤ, ꯅꯥꯏ ꯍꯥꯏꯕꯅꯦ, ꯀꯩꯅꯣ ꯈꯪꯗꯦꯕ, ꯑꯩ ꯍꯌꯦꯡꯗꯤ ꯁ꯭ꯀꯨꯜ ꯀꯥꯔꯒꯦꯕ꯫" "ꯂꯥꯏꯔꯤꯛꯀ ꯇꯝꯕ ꯇꯣꯛꯍꯜꯂꯅꯤꯌꯦ ꯅꯪ꯫ ꯀꯗꯥꯏ ꯆꯠꯈ꯭ꯔꯦ ꯐꯣꯟꯗꯣ? ꯃꯗꯨꯒꯤ ꯐꯣꯟꯗꯨꯗ ꯍꯥꯟꯅ ꯊꯨꯒꯥꯏꯔ ꯐꯗꯧꯅꯤꯗ ꯅꯪ꯫" ꯊꯥꯖ ꯀꯟꯅ ꯍꯦꯛꯇ ꯂꯥꯎꯏ꯫ "ꯍꯣ ꯕꯕꯥ, ꯏꯃꯥꯅ ꯍꯩ ꯍꯥꯠꯇꯣꯔꯦ, ꯑꯝꯇ ꯀꯜꯂꯨ ꯂꯥꯛꯑꯣ꯫" ꯃꯆꯥꯅ ꯀꯞꯂꯒ ꯂꯥꯎꯔꯛꯄꯗꯨꯗ ꯇꯝꯄꯥꯛꯁꯨ ꯃꯆꯥꯒꯤ ꯀꯥꯗ ꯆꯪꯉꯛꯏ꯫ ꯊꯧꯉꯝꯁꯨ ꯆꯦꯟꯁꯤꯜꯂꯛꯏ꯫ ꯇꯝꯄꯥꯛꯅ, "ꯇꯥꯊꯣꯟ, ꯀꯩꯅꯣꯅꯦ ꯑꯉꯥꯡꯁꯤꯗ ꯐꯨꯕꯤꯔꯤꯁꯤꯕꯣ? ꯃꯁꯥ ꯅꯨꯡꯉꯥꯏꯇꯦ ꯍꯥꯏꯗꯥꯏꯅꯦ ꯏꯆꯥꯇꯣꯝꯕꯤꯁꯦ?" "ꯂꯝ ꯌꯥꯝ ꯍꯦꯟꯗꯣꯔꯤꯕ ꯑꯉꯥꯡꯅꯤ ꯃꯁꯤ꯫ ꯃꯁꯥ ꯅꯨꯡꯉꯥꯏꯇꯦꯅꯦ ꯁ꯭ꯀꯨꯜ ꯆꯠꯇ꯭ꯔꯒ ꯀꯦꯔꯒ ꯐꯣꯟ ꯃꯃꯥꯡꯗ ꯖꯒꯣꯏ ꯁꯥ ꯂꯩꯔꯝꯃꯦ꯫" "ꯑꯩ ꯑꯁꯦꯡꯕꯩꯁꯨ ꯄꯨꯛ ꯅꯥꯏ ꯈꯪꯕ꯭ꯔꯥ? ꯉꯥꯏꯍꯥꯛ ꯐꯩꯌꯦꯅ ꯔꯤꯜꯁ ꯅꯝꯕꯩ ꯋꯥꯅꯤꯅꯦ꯫" ꯃꯆꯥꯒꯤ ꯋꯥꯗꯨ ꯇꯥꯕꯗ ꯇꯥꯊꯣꯠꯅ ꯑꯃꯨꯛ ꯆꯩ ꯀꯟꯁꯤꯟꯒꯦ ꯇꯧꯏ꯫ ꯇꯝꯄꯥꯛꯅ ꯇꯥꯊꯣꯠꯇꯒꯤ ꯆꯩ ꯃꯨꯜꯂꯤ꯫ "ꯌꯥꯔꯦ ꯌꯥꯔꯦ, ꯑꯉꯥꯡꯗ ꯇꯧꯕꯤꯔꯣꯅꯨ꯫ ꯑꯩ ꯐꯖꯅ ꯋꯥꯔꯤ ꯁꯥꯒꯦ꯫ ꯊꯣꯛꯈ꯭ꯔꯣ ꯅꯪ꯫" ꯇꯥꯊꯣꯠꯁꯨ ꯁꯥꯎꯅ ꯊꯣꯛꯈꯤ꯫ ꯊꯧꯉꯝꯅ, "ꯆꯩ ꯅꯤꯕ ꯊꯕꯛꯇꯤ ꯇꯧꯅꯒꯨꯝꯁꯤꯀꯣ꯫ ꯀꯣꯂꯦꯖ ꯆꯠꯂꯝꯗꯥꯏꯁꯤꯗ ꯑꯉꯥꯡ ꯐꯨꯅꯤꯡꯗꯦ ꯑꯩ꯫ ꯌꯥꯔꯦ ꯌꯥꯔꯦ, ꯅꯪꯕꯁꯨ ꯆꯠꯂꯨ꯫ ꯀꯔꯤ ꯇꯧꯔꯕꯅꯣꯅ ꯈꯜꯂꯨꯔꯦ ꯑꯌꯨꯛꯁꯤꯗ ꯀꯞꯇꯅ ꯂꯥꯎꯗꯅꯒ꯫ ꯃꯤꯅ ꯇꯥꯔꯒ ꯌꯥꯝ ꯐꯖꯗꯦꯀꯣ꯫ ꯕꯦꯝꯃ, ꯒ꯭ꯌꯥꯟ ꯈꯔ ꯈꯔ ꯇꯥꯅꯁꯦ꯫ ꯃꯊꯪꯗꯤ ꯏꯃꯥꯅ ꯐꯨꯗ꯭ꯔꯤꯉꯩꯅꯦ ꯑꯩꯅ ꯍꯥꯟꯅ ꯁꯥꯟꯅꯔꯛꯀꯗꯕꯅꯤ ꯅꯪ꯫ ꯏꯕꯨꯡꯉꯣ, ꯊꯣꯛꯈ꯭ꯔꯣ ꯆꯠꯂꯣꯝꯅꯤ꯫ ꯀꯣꯂꯦꯖ ꯊꯦꯡꯉꯝꯃꯅꯤ ꯅꯪꯁꯨ꯫ ꯑꯩ ꯋꯥꯔꯤ ꯐꯖꯅ ꯅꯆꯟꯅꯨꯄꯤꯁꯦ ꯁꯥꯔꯒꯦ꯫ ꯑꯉꯥꯡꯁꯦ ꯂꯣꯏꯅ ꯄꯥꯈꯠꯂꯦꯅꯦ ꯃꯁꯥꯁꯦ꯫ ꯕꯕꯥ, ꯅꯆꯥꯅꯨꯄꯤꯁꯦ ꯈꯔ ꯋꯥꯔꯛꯎꯀꯣ꯫ ꯇꯧꯔꯤꯁꯤ ꯌꯦꯡꯉꯨ, ꯁꯥꯎꯔꯒꯒ ꯊꯣꯛꯈꯤꯗꯅ꯫ ꯐꯖꯅ ꯊꯦꯝꯕ ꯌꯥꯕꯁꯤꯗ ꯑꯉꯥꯡꯁꯤꯗ꯫ ꯏꯆꯥꯇꯣꯝꯕꯤ, ꯄꯨꯛ ꯅꯥꯏ ꯍꯥꯏꯕ꯭ꯔꯣ ꯏꯆꯥꯕꯣ? ꯍꯧꯖꯤꯛꯇꯤ ꯐꯔꯦ꯫ ꯅꯃꯥꯅ ꯇꯧꯔꯤꯁꯦ ꯅꯣꯏꯕꯨ ꯐꯍꯟꯅꯤꯡꯕꯒꯤꯅꯤ꯫ ꯏꯆꯥꯗꯤ ꯃꯔꯝ ꯃꯣꯛꯄꯤꯅꯤ꯫ ꯕꯕꯥꯅ ꯏꯆꯥꯗ ꯊꯥꯖꯕ ꯌꯥꯝ ꯊꯝꯂꯤꯕꯅꯤꯅꯦ꯫ ꯅꯥꯕꯁꯨ ꯐꯔꯦ ꯍꯥꯏꯕꯅꯤꯅ ꯍꯣꯔꯦꯟꯗꯤ ꯀꯣꯆꯤꯡꯁꯨ ꯕꯕꯥꯅ ꯊꯤꯜꯂꯒꯦ꯫ ꯑꯗꯨꯒ ꯍꯌꯦꯡꯗꯩꯗꯤ ꯁ꯭ꯀꯨꯜ ꯀꯥꯔꯁꯤꯀꯣ꯫ ꯑꯗꯨꯒꯅꯦ, ꯐꯣꯟꯗꯣ ꯄꯥꯏꯕ ꯈꯔ ꯍꯟꯁꯤ꯫ ꯏꯆꯥꯁꯤꯗꯤ ꯑꯦꯛꯖꯥꯝꯒ ꯐꯖꯅ ꯂꯣꯏꯔꯒ ꯐꯣꯟꯗꯤ ꯚꯥꯔꯤꯗ ꯌꯦꯡꯕ ꯌꯥꯏ, ꯅꯠꯇ꯭ꯔꯗꯣ? ꯑꯗꯨꯅ ꯑꯦꯛꯖꯥꯝꯁꯦ ꯍꯥꯟꯅ ꯃꯥꯏ ꯄꯥꯛꯅꯕ ꯍꯣꯠꯅꯈꯤꯁꯤꯀꯣ꯫ ꯐꯔꯦ, ꯐꯔꯦ꯫ ꯅꯃꯥꯒ ꯇꯧꯔꯒ ꯆꯥꯛꯀꯥꯗꯣ ꯆꯥꯊꯣꯛꯎ꯫ ꯕꯕꯥꯁꯨ ꯗꯨꯀꯥꯟ ꯊꯣꯛꯎꯈꯤꯒꯦ꯫ ꯄꯨꯡꯁꯦ ꯊꯦꯡꯈ꯭ꯔꯦ꯫ ꯊꯥꯖ ꯃꯄꯥ ꯊꯣꯛꯈꯤꯕꯒ, "ꯑꯩꯕꯨ ꯑꯉꯥꯡꯒꯤ ꯇꯥꯏꯞꯇ ꯆꯩꯅꯒ ꯍꯦꯛꯇ ꯐꯨꯏꯌꯦꯕ꯫ ꯕꯕꯥꯅ ꯐꯖꯅ ꯍꯥꯏꯔꯤ ꯁꯨꯃꯥꯏꯅ ꯍꯥꯏꯕ ꯌꯥꯕꯁꯤꯗ꯫" ꯃꯅꯥꯇꯣꯟꯗꯣ ꯑꯃꯨꯛ ꯆꯤꯡꯈꯠꯂꯤ꯫ "ꯔꯤꯜꯁꯀ ꯑꯝꯇ ꯅꯝꯃꯣꯏꯗ ꯑꯩ, ꯊꯃꯣꯏꯁꯨ ꯌꯥꯝ ꯀꯥꯏꯕꯕꯨ꯫" ꯀ꯭ꯂꯥꯁꯔꯨꯝꯗꯅꯤ꯫ ꯑꯣꯖꯥ ꯆꯪꯂꯛꯇ꯭ꯔꯤꯉꯩ ꯃꯇꯝꯗꯨꯗ ꯅꯨꯄꯤ ꯑꯍꯨꯝꯗꯣ ꯋꯥꯔꯤ ꯀꯟꯅ ꯆꯤꯛꯊꯅꯔꯤ꯫ ꯃꯦꯔꯤꯅꯥꯅ, "ꯉꯁꯤꯗꯤ ꯈꯣꯏꯃꯨ ꯑꯍꯨꯝꯗꯨ ꯎꯗꯦꯅꯦ, ꯂꯥꯛꯇ꯭ꯔꯖꯥꯠꯂꯣ?" ꯏꯁꯤꯅ, "ꯊꯧꯉꯝ ꯎꯅꯤꯡꯉꯩꯔꯣ ꯅꯪ?" "ꯌꯥꯔꯦ ꯀꯣꯝꯇꯥ, ꯀꯩꯅꯣ ꯈꯪꯗꯦ, ꯅꯪꯅ ꯊꯧꯉꯝ ꯊꯧꯉꯝꯑꯅ ꯑꯗꯨꯝ ꯍꯥꯏꯔꯒ ꯂꯩ, ꯀꯩꯅꯣ?" ꯂꯩꯌꯨꯜꯁꯨ ꯃꯃꯥꯟꯅꯕꯤꯁꯤꯗ ꯅꯣꯛꯁꯤꯜꯂꯒ ꯍꯥꯏꯔꯛꯏ, "ꯆꯥꯅꯩ ꯀꯩꯅꯣ ꯅꯣꯏꯅꯤ ꯌꯥꯝꯅ꯫" ꯏꯁꯤꯁꯨ ꯃꯦꯔꯤꯅꯥꯗ ꯌꯦꯡꯂꯒ ꯅꯣꯛꯁꯤꯜꯂꯤ꯫ "ꯌꯥꯝ ꯍꯩꯅꯗ꯭ꯔꯦ ꯅꯣꯏꯅꯤ, ꯀꯩꯝ ꯈꯟꯖꯔꯝꯗꯕ ꯑꯩꯁꯦ ꯅꯣꯏ ꯑꯅꯤꯅ ꯅꯝꯗꯅ ꯈꯜꯍꯟꯗꯧꯔꯦ꯫" "ꯍꯩꯁ, ꯅꯪꯒꯤꯁꯤꯗꯤ ꯐꯥꯒꯤꯗꯒꯤ ꯑꯁꯦꯡꯕ ꯌꯥꯎꯔꯦ꯫" "ꯇꯧꯅꯨ, ꯇꯧꯅꯨ, ꯅꯨꯄꯤꯌꯥ, ꯅꯒꯨꯟ ꯈꯪꯉꯤ꯫" "ꯌꯥꯔꯦ ꯃꯤ ꯅꯣꯏ ꯑꯅꯤꯕꯣ꯫" ꯍꯥꯏꯗꯨꯅ ꯃꯥꯁꯨ ꯅꯣꯛꯏ꯫ ꯂꯦꯟꯅ, "ꯀꯩꯅꯣ ꯉꯁꯤꯗꯤ ꯌꯥꯝ ꯍꯔꯥꯎ ꯍꯔꯥꯎ ꯂꯩꯔꯝꯃꯤꯗ, ꯑꯩꯈꯣꯏ ꯃꯤꯁ ꯃꯁꯛ ꯐꯖꯕꯤ ꯑꯍꯨꯝꯁꯦ?" ꯂꯩꯌꯣꯜꯅ, "ꯑꯩꯈꯣꯏꯗꯤ ꯅꯣꯏ ꯂꯥꯛꯑꯔꯣꯏꯗ꯭ꯔꯥꯅ ꯈꯜꯂꯝꯃꯤꯅꯤ, ꯂꯥꯛꯇꯤ ꯂꯥꯛꯏꯅꯦ꯫" ꯃꯤꯁꯨꯝ ꯍꯦꯟꯕꯅ, "ꯊꯧꯉꯝ ꯉꯥꯏꯕꯗ ꯊꯦꯡꯉꯤꯅꯤ꯫" ꯇꯨꯡꯗ ꯂꯩꯊꯔꯒ ꯂꯩꯍꯧꯕ ꯊꯧꯉꯝ ꯆꯪꯂꯛꯇꯨꯅ ꯋꯥꯔꯤꯗꯨꯗ ꯌꯥꯎꯁꯤꯜꯂꯤ꯫ "ꯀꯩꯅꯣ, ꯑꯩ ꯃꯤꯡꯒ ꯄꯜꯂꯤꯗꯨꯕꯣ? ꯑꯩ ꯃꯔꯝꯗ ꯀꯩꯀꯩ ꯉꯥꯡꯅꯩꯅꯣꯕ?" "ꯅꯪꯕꯨ ꯀꯩ ꯑꯣꯏꯗꯅ ꯅꯪꯒꯤ ꯃꯔꯝꯗ ꯉꯥꯡꯅꯗꯣꯔꯤꯕ? ꯑꯩꯒꯤ ꯅꯥꯁꯤꯅ ꯍꯦꯟꯅ ꯌꯥꯝ ꯇꯥꯖꯅꯤꯡꯕ ꯑꯣꯏꯗꯣꯏꯔꯣ? ꯑꯩꯒꯤ ꯃꯤꯡ ꯄꯟꯈꯤꯕꯗꯤ ꯇꯥꯖꯍꯧꯏꯗ ꯑꯩꯁꯨ꯫" "ꯍꯣ, ꯅꯪꯁꯦ ꯃꯁꯛ ꯌꯥꯝ ꯐꯖꯩꯅ ꯍꯥꯏꯅꯔꯝꯃꯤꯕ ꯑꯩꯈꯣꯏꯅ꯫" "ꯈꯪꯖꯩꯌꯦ ꯑꯗꯨꯗꯤ ꯍꯥꯟꯅꯗꯩ꯫ ꯌꯥꯝ ꯋꯥꯔꯦꯗ ꯊꯧꯉꯝ꯫" ꯑꯁꯨꯝꯅ ꯃꯈꯣꯏ ꯋꯥꯔꯤ ꯁꯥꯟꯅꯔꯤꯉꯩ ꯑꯣꯖꯥ ꯆꯪꯂꯛꯇꯨꯅ ꯃꯁꯥ ꯃꯁꯥꯒꯤ ꯐꯝꯐꯝꯗ ꯐꯝꯂꯗꯨꯅ ꯑꯣꯖꯥꯅ ꯇꯥꯛꯂꯤꯕ ꯄꯔꯥ ꯑꯗꯨꯗ ꯃꯥꯏ ꯑꯣꯟꯁꯤꯟꯅꯈ꯭ꯔꯦ꯫ ꯀ꯭ꯂꯥꯁꯁꯤꯡ ꯑꯗꯨ ꯂꯣꯏꯔꯕ ꯃꯇꯨꯡ ꯃꯈꯣꯏ ꯇꯔꯨꯛꯇꯨ ꯀꯔꯤꯒꯨꯝꯕ ꯈꯔ ꯆꯥꯈꯤꯁꯦ ꯍꯥꯏꯗꯅ ꯀꯥꯟꯇꯤꯟꯗ ꯂꯥꯛꯏ꯫ ꯑꯆꯥꯄꯣꯠꯁꯤꯡ ꯑꯗꯨ ꯆꯥꯅ ꯆꯥꯅ ꯋꯥꯔꯤ ꯁꯥꯏ꯫ ꯊꯧꯉꯝꯅ, "ꯁꯦꯃꯤꯁꯇꯔ ꯑꯦꯛꯖꯥꯝꯁꯨ ꯀꯨꯏꯁꯤꯜꯂꯛꯇ꯭ꯔꯦꯅꯦ꯫ ꯂꯥꯏꯔꯤꯛꯁꯤꯅ ꯇꯝꯃꯤꯔꯥ ꯇꯝꯗ꯭ꯔꯤꯔꯥ ꯑꯩ ꯏꯁꯥꯁꯦ ꯒ꯭ꯌꯥꯟ ꯑꯃ ꯇꯥꯁꯤꯜꯂꯛꯇ꯭ꯔꯦ ꯑꯗꯨꯅꯤ꯫" ꯏꯁꯤꯅ, "ꯑꯁ, ꯑꯦꯛꯖꯥꯝꯒꯤ ꯋꯥꯔꯤꯒ ꯄꯜꯂꯛꯀꯅꯨꯀꯣ, ꯊꯥ ꯑꯃꯃꯨꯛ ꯋꯥꯠꯂꯤ ꯀꯩꯅꯣ꯫" "ꯑꯋꯣꯏꯕ, ꯑꯦꯛꯖꯥꯝꯒꯤ ꯋꯥꯔꯤꯁꯦ ꯌꯥꯝ ꯇꯧꯔꯛꯀꯅꯨꯀꯣ꯫" ꯂꯦꯟꯅ ꯃꯤꯁꯨꯝ ꯍꯦꯟꯕꯗ, "ꯑꯩꯈꯣꯏ ꯁꯣꯝ ꯍꯦꯔꯣꯗꯤ ꯑꯦꯛꯖꯥꯝꯒꯤ ꯀꯩꯝ ꯋꯥꯔꯝꯃꯣꯏꯅꯦ ꯍꯥ?" ꯂꯥꯏꯔꯤꯛꯇ ꯊꯋꯥꯏ ꯌꯥꯎꯕꯅꯤꯅ꯫" "ꯀꯥꯏꯗꯩꯅꯣꯗ, ꯑꯩ ꯄꯥꯗꯦ ꯑꯝꯇ꯫" "ꯌꯥꯔꯦ ꯌꯥꯔꯦ, ꯈꯗ꯭ꯔꯛ ꯃꯗ꯭ꯔꯛ ꯇꯥꯅꯤꯡꯗꯦ꯫" ꯃꯤꯁꯨꯝ ꯍꯦꯟꯕꯒꯤ ꯍꯦꯛ ꯑꯣꯄꯣꯖꯤꯠꯇ ꯂꯥꯏꯌꯣꯜ ꯐꯝꯕꯅꯤ꯫ ꯃꯤꯁꯨꯝ ꯍꯦꯟꯕꯅ, "ꯂꯥꯏꯌꯣꯜ꯫" ꯂꯥꯏꯌꯣꯜ ꯃꯤꯁꯨꯝ ꯍꯦꯟꯕꯗ ꯌꯦꯡꯈꯠꯂꯛꯏ꯫ "ꯆꯤꯝꯕꯥꯜꯗ ꯀꯩꯅꯣꯝ ꯄꯛꯏ꯫" ꯂꯥꯏꯌꯣꯜꯁꯨ ꯀꯔꯤꯅꯣ ꯈꯟꯅ ꯃꯈꯨꯠ ꯊꯥꯡꯒꯠꯇꯨꯅ ꯅꯥꯟꯊꯣꯛꯏ꯫ ꯑꯗꯨꯕꯨ ꯈꯪꯍꯧꯗꯦ, ꯃꯤꯁꯨꯝ ꯍꯦꯟꯕꯅ ꯂꯥꯏꯌꯣꯜꯒꯤ ꯆꯤꯝꯕꯥꯜꯗ ꯄꯛꯂꯤꯕ ꯑꯥꯏꯁ ꯀ꯭ꯔꯤꯝ ꯑꯗꯨ ꯃꯍꯥꯛꯀꯤ ꯍꯦꯡꯀꯔꯆꯤꯞꯇꯨꯅ ꯇꯩꯊꯣꯛꯈꯤꯕ꯫ ꯇꯦꯟꯈ꯭ꯔꯕ ꯃꯤꯀꯨꯞ ꯑꯗꯨꯗ ꯑꯣꯏꯈ꯭ꯔꯤꯕ ꯃꯇꯧ ꯑꯗꯨꯅ ꯃꯃꯥꯟꯅꯕ ꯃꯃꯥꯟꯅꯕꯤꯁꯤꯡ ꯑꯗꯨꯗꯤ ꯃꯕꯥꯅꯤꯗ ꯌꯦꯡꯗꯨꯅ ꯂꯩ꯫ ꯊꯧꯉꯝꯗꯤ ꯃꯕꯥꯅꯤꯒꯤ ꯃꯇꯧꯗꯨꯗ ꯃꯥꯒꯤ ꯃꯃꯥꯡꯗ ꯂꯩꯔꯤꯕ ꯀꯣꯐꯤ ꯑꯗꯨ ꯁꯠ ꯂꯥꯎꯅ ꯂꯧꯔꯒ ꯊꯛꯆꯤꯜꯂꯤ꯫ ꯀꯣꯐꯤꯗꯨꯁꯨ ꯈꯪꯍꯥ ꯑꯃꯨꯛ ꯍꯥꯏ꯫ ꯃꯇꯧ ꯑꯗꯨꯗ ꯃꯦꯔꯤꯅꯥꯗꯨ ꯏꯄꯥ ꯄꯥꯈꯠꯅ ꯍꯧꯒꯠꯇꯨꯅ ꯊꯧꯉꯝꯒꯤ ꯌꯥꯡꯂꯦꯟꯗ ꯄꯣꯞ ꯄꯣꯞ ꯊꯥꯕꯤꯔꯝꯃꯤ꯫ "ꯐꯖꯅ ꯊꯛꯎ ꯌꯥꯗ꯭ꯔꯣ? ꯈꯔ ꯐꯔꯕꯣ ꯅꯪꯕꯣ?" ꯉꯥꯏꯍꯥꯛꯇꯪꯗꯨꯗ ꯊꯧꯉꯝꯗꯨ ꯀꯣꯐꯤ ꯍꯥꯒꯠꯈꯤꯕꯗꯨꯒ ꯃꯄꯤꯕꯨ ꯍꯦꯛ ꯇꯥꯏ꯫ "ꯑꯁ, ꯈꯅꯥꯎꯁꯤ ꯂꯣꯏ ꯁꯥꯔꯦ, ꯀꯩꯅꯣꯝ ꯇꯧꯔꯛꯑꯦ꯫" ꯃꯦꯔꯤꯅꯥ ꯏꯄꯥ ꯄꯥꯈꯠꯅ ꯅꯥꯀꯟꯗꯒꯤ ꯏꯁꯤꯡ ꯕꯇꯜꯗꯨ ꯂꯧꯏ꯫ "ꯁꯦ, ꯈꯔ ꯊꯛꯆꯤꯜꯂꯣ, ꯐꯕ꯭ꯔꯥ ꯌꯦꯡꯉꯣ꯫" ꯊꯧꯉꯝꯁꯨ ꯕꯇꯜꯗꯨ ꯂꯧꯗꯨꯅ ꯈꯔ ꯊꯛꯆꯤꯜꯂꯤ꯫ ꯃꯦꯔꯤꯅꯥꯅ, "ꯈꯔ ꯐꯔꯕꯣ ꯅ?" ꯊꯧꯉꯝꯁꯨ ꯃꯦꯔꯤꯅꯥꯒꯤ ꯏꯄꯥ ꯄꯥꯈꯠꯆꯕ ꯃꯇꯧꯗꯨꯗ ꯍꯥꯏꯐꯦꯠ ꯌꯦꯡꯗꯨꯅ ꯂꯩ꯫ ꯃꯦꯔꯤꯅꯥꯁꯨ ꯅꯨꯄꯥ ꯑꯁꯤꯅ ꯌꯦꯡꯁꯤꯜꯂꯛꯂꯕꯗ ꯏꯀꯥꯏꯖꯔ ꯄꯣꯠꯅꯤ꯫ ꯃꯥꯏꯊꯣꯡꯗ ꯇꯥꯔꯝꯕ ꯁꯝꯂꯥꯡ ꯈꯔꯗꯨ ꯂꯧꯈꯠꯂꯒ ꯅꯥꯞꯄꯗ ꯌꯦꯞꯁꯤꯜꯂꯤ꯫ ꯃꯇꯧꯁꯤꯡ ꯑꯁꯤꯕꯨ ꯉꯁꯥꯏꯗꯒꯤ ꯌꯦꯡꯂꯤꯕ ꯂꯦꯟ, ꯏꯁꯤ, ꯃꯤꯁꯨꯝ ꯍꯦꯟꯕ, ꯂꯥꯏꯌꯣꯜ, ꯃꯈꯣꯏ ꯃꯔꯤꯗꯨ ꯍꯥꯏꯅꯔꯨꯕ ꯇꯧꯗꯅ ꯈꯪꯅꯣꯛ ꯅꯣꯛꯊꯣꯔꯛꯏ꯫ ꯂꯦꯟ ꯅꯣꯛꯂꯒ, "ꯑꯋꯥꯕ ꯑꯃꯒꯤ ꯃꯊꯛꯇ ꯑꯃ ꯑꯃꯨꯛ ꯍꯦꯟꯅ ꯋꯥꯕ ꯑꯃꯨꯛ ꯎꯍꯟꯕꯤꯔꯦ ꯇꯧꯔꯤꯁꯦ꯫" ꯃꯤꯁꯨꯝ ꯍꯦꯟꯕꯅ, "ꯐꯤꯂꯝ ꯌꯦꯡꯕ ꯅꯨꯡꯉꯥꯏ꯫ ꯅꯪꯅ ꯀꯥꯁꯇꯤꯡ, ꯊꯧꯉꯝꯅ ꯗꯥꯏꯑꯦꯟ ꯇꯥꯔꯦꯅꯦ ꯍꯥ?" ꯂꯦꯟꯒꯤ ꯋꯥꯗꯨꯗ ꯊꯧꯉꯝ ꯑꯃꯗꯤ ꯃꯦꯔꯤꯅꯥ ꯐꯥꯎꯕ ꯌꯥꯎꯅ ꯅꯣꯛꯏ꯫ ꯃꯦꯔꯤꯅꯥꯅ, "ꯌꯥꯔꯦꯀꯣ ꯌꯥꯔꯦ, ꯀꯣꯐꯤ ꯍꯥꯒꯠꯈꯤꯕꯗꯨꯗ ꯆꯨꯝꯅ ꯁꯨꯝ ꯅꯨꯡꯉꯥꯏꯇꯗꯅ ꯇꯧꯕꯤꯕꯅꯦ ꯑꯩꯗꯤ꯫" ꯏꯁꯤꯅ, "ꯍꯣꯏ ꯍꯣꯏ, ꯈꯪꯉꯤꯗ, ꯈꯪꯉꯤ꯫" ꯃꯦꯔꯤꯅꯥꯁꯨ ꯏꯀꯥꯏ ꯈꯪꯗꯒꯤ ꯂꯥꯏꯌꯣꯜꯗ, ꯁꯤ ꯄꯨꯝꯅꯃꯛꯁꯦ ꯅꯪꯅ ꯊꯣꯛꯍꯜꯂꯤꯅꯤ ꯏꯕꯦꯝꯃ꯫" ꯊꯧꯉꯝꯁꯨ ꯃꯦꯔꯤꯅꯥꯒꯤ ꯃꯇꯦꯡ ꯄꯥꯡꯁꯤꯜꯂꯛꯇꯨꯅ, "ꯍꯣꯏꯅꯦ, ꯂꯥꯏꯚ ꯇꯦꯂꯤꯀꯥꯁꯇꯨꯗ ꯈꯪꯕꯅꯦ ꯑꯩꯁꯦ꯫" ꯃꯤꯁꯨꯃꯦꯟꯕꯁꯨ ꯂꯩꯌꯣꯜ ꯏꯀꯥꯏꯈ꯭ꯔꯅꯤ ꯈꯟꯗꯨꯅ, "ꯍꯩ ꯊꯧꯉꯝ ꯍꯥꯏꯕ ꯁꯛꯇꯥ ꯊꯤꯌꯥ, ꯅꯨꯄꯤꯒꯤ ꯃꯤꯆꯪꯒ ꯆꯪꯗꯅ ꯚꯥꯞ ꯐꯔꯒ ꯄꯨꯊꯣꯛꯑꯦꯗꯨꯅꯤ ꯅꯪ ꯇꯧꯔꯤꯗꯣ꯫" ꯂꯦꯟꯅ, "ꯌꯥꯔꯦꯗ, ꯌꯥꯝ ꯋꯥꯔꯦꯗ ꯅꯣꯏ ꯑꯅꯤꯃꯛ꯫" ꯏꯁꯤꯅ, "ꯆꯥꯕꯗ ꯃꯥꯏ ꯑꯣꯟꯁꯤꯟꯁꯦ, ꯈꯔ ꯂꯩꯔꯒ ꯀꯅꯥꯅ ꯀꯔꯤꯅꯣ ꯂꯣꯏ ꯈꯪꯅꯔꯛꯇꯧ ꯂꯩꯔꯕꯁꯤꯗ꯫" ꯆꯥꯕ ꯂꯣꯏꯗꯨꯅ ꯃꯈꯣꯏ ꯇꯔꯨꯛꯇꯨ ꯃꯌꯨꯝ ꯃꯌꯨꯝꯗ ꯍꯟꯅꯔꯝꯃꯤ꯫ ꯍꯜꯂꯛꯄꯒꯤ ꯂꯝꯕꯤꯗꯅꯤ ꯅꯨꯄꯥ ꯑꯍꯨꯝꯗꯨ ꯂꯝꯕꯤ ꯅꯥꯀꯟꯗ ꯂꯩꯔꯤꯕ ꯍꯣꯇꯦꯜꯗꯨꯗ ꯆꯪꯂꯛꯏ꯫ ꯃꯤꯁꯨꯝꯍꯦꯟꯕꯅ, "ꯀꯩ ꯆꯥꯅꯤꯡꯉꯤꯒꯦ ꯅꯣꯏꯕꯣ? ꯑꯥꯗꯁꯨ ꯇꯞꯇꯥꯏ ꯆꯥꯔ ꯂꯥꯛꯑꯒ꯫" ꯊꯧꯉꯝꯅ, "ꯑꯩꯈꯣꯏ ꯊꯥꯖꯒꯤꯅꯦ꯫ ꯉꯔꯥꯡꯗꯤ ꯑꯃꯨꯛꯇꯩꯕꯅꯦ, ꯑꯣꯀꯦ ꯆꯥꯅꯤꯡꯉꯤꯌꯦ ꯁꯤꯅꯕꯨ ꯑꯃꯨꯛꯇꯩꯕ, ꯑꯗꯨꯏ ꯂꯩꯕꯤꯒꯦ ꯇꯧꯅꯤ꯫" ꯂꯦꯟꯅ, "ꯂꯩꯕꯤꯌꯨ ꯈꯔ꯫ ꯅꯪꯅ ꯑꯍꯥꯎ ꯑꯍꯥꯎꯕ ꯆꯥꯔꯒ ꯅꯆꯟꯅ ꯍꯥꯎꯇꯕ ꯄꯤꯖꯔꯗꯤ ꯍꯥꯏꯔꯛ ꯇꯥꯕꯅꯦ ꯑꯉꯥꯡꯗꯣ꯫" ꯊꯥꯖꯒꯤ ꯑꯣꯀꯦ ꯔꯣꯜꯗꯣ ꯑꯍꯨꯝ ꯂꯩꯕꯤꯔꯒ ꯃꯈꯣꯏꯁꯨ ꯃꯌꯨꯝ ꯃꯌꯨꯝꯗ ꯍꯟꯈ꯭ꯔꯦ꯫ ꯁꯣꯝꯗ ꯂꯩꯌꯣꯜꯁꯨ ꯃꯌꯨꯝ ꯌꯧꯔꯛꯂꯦ, ꯋꯥꯈꯜꯒꯇꯨ ꯏꯅꯨꯡ ꯅꯨꯡꯉꯥꯏꯖꯩ꯫ ꯒꯥꯔꯤꯗꯣ ꯒꯦꯔꯦꯖꯇ ꯊꯧꯖꯤꯜꯂꯝꯂꯒ ꯃꯣꯟꯗꯥ ꯑꯃꯗ ꯏꯃꯨꯡ ꯇꯝꯅ ꯆꯪꯂꯛꯄꯅꯤ꯫ ꯑꯗꯨꯕꯨ ꯈꯪꯍꯧꯗꯦ ꯈꯣꯡꯊꯥꯡ ꯃꯥꯁꯨ ꯂꯦꯞꯈꯤꯕ꯫ ꯑꯋꯥꯕꯒꯤ ꯏꯔꯣꯜꯅꯨꯡꯗ ꯑꯋꯥꯕꯒꯤ ꯏꯄꯥꯛꯇꯒꯤ ꯀꯥꯈꯠꯄ ꯉꯝꯗꯅ ꯂꯩꯔꯤꯕ ꯃꯤꯑꯣꯏ ꯀꯌꯥ ꯑꯃꯁꯨ ꯂꯩꯔꯤ꯫ ꯅꯪꯅ ꯉꯁꯤ ꯅꯨꯡꯉꯥꯏꯔꯤꯕ ꯑꯗꯨ ꯃꯇꯝ ꯆꯨꯞꯄꯗ ꯅꯨꯡꯉꯥꯏꯒꯅꯤ ꯂꯩꯇꯕꯅꯤ꯫ ꯑꯋꯥꯕꯒꯤ ꯁꯔꯨꯛ ꯑꯣꯏꯔꯤꯕ ꯃꯍꯥꯛꯀꯤꯁꯨ ꯂꯥꯛꯈꯤꯒꯅꯤ꯫ ꯄꯨꯔꯅꯤꯃꯥ ꯊꯥꯖꯅ ꯄꯨꯡꯅꯧ ꯅꯧꯅ ꯉꯥꯟꯕ ꯀꯥꯟ ꯉꯥꯏꯈꯤꯁꯤ, ꯉꯥꯏꯈꯤꯁꯤ, ꯃꯇꯝꯕꯨ ꯊꯥꯖꯕ ꯊꯝꯈꯤꯁꯤ꯫ ꯃꯥꯅꯤ, ꯂꯩꯔꯝꯂꯤꯕ ꯃꯤꯁꯛ ꯑꯗꯨ ꯂꯩꯌꯣꯜꯒꯤ ꯕꯕꯥ ꯀꯥꯟꯇꯅꯤ꯫ ꯃꯇꯝ ꯑꯁꯨꯛ ꯀꯨꯏꯕꯁꯤ ꯂꯩꯌꯣꯜ ꯃꯥꯅ ꯃꯥꯒꯤ ꯕꯕꯥꯁꯤ ꯎꯔꯛꯇꯕ ꯀꯨꯏꯔꯦ꯫ ꯂꯩꯌꯣꯜꯅ ꯃꯆꯤ ꯂꯦꯡꯗ ꯊꯣꯡꯖꯤꯜ ꯃꯄꯥꯜ ꯑꯗꯨꯗ ꯂꯦꯞꯂꯒ ꯂꯩꯕꯗꯨꯗ ꯃꯕꯣꯛ ꯁꯤꯔꯥꯁꯤꯅ ꯀꯧꯗꯨꯅ ꯍꯥꯏꯔꯛꯏ, "ꯁꯅꯥ, ꯀꯩꯗꯧꯔꯦ ꯂꯦꯞꯇꯨꯅ ꯂꯩꯔꯕꯗꯤ? ꯂꯥꯎꯅꯦ ꯅꯪꯕꯣ, ꯑꯕꯣꯛꯀꯤ ꯅꯥꯛꯇ ꯐꯝꯃꯨ ꯂꯥꯎ꯫" ꯂꯩꯌꯣꯜꯁꯨ ꯃꯕꯣꯛ ꯔꯥꯁꯤꯒꯤ ꯃꯅꯥꯛꯇ ꯂꯥꯛꯇꯨꯅ ꯃꯕꯣꯛꯀꯤ ꯅꯥꯀꯟꯗ ꯐꯝꯊꯔꯛꯏ꯫ ꯑꯗꯨꯕꯨ ꯃꯍꯥꯛ ꯋꯥꯗꯤ ꯉꯥꯡꯂꯛꯇꯦ꯫ ꯀꯥꯟꯇ ꯃꯆꯥꯅꯨꯄꯤꯗ ꯌꯦꯡꯗꯨꯅ ꯋꯥ ꯍꯥꯏꯔꯛꯏ, "ꯁꯅꯥ, ꯅꯃꯥꯁꯤꯅ ꯅꯪꯕꯨ ꯎꯅꯤꯡꯉꯦ ꯍꯥꯏꯗꯅ ꯇꯠꯇꯅ ꯁꯣꯜꯂꯤ꯫" ꯂꯩꯌꯣꯜ ꯃꯄꯥꯗ ꯃꯃꯤꯠꯇꯨꯅ ꯍꯨꯠꯇꯨꯅ ꯌꯦꯡꯂꯛꯏ, ꯃꯆꯤꯟꯗꯁꯨ ꯁꯣꯟꯊꯥꯡꯅꯅ ꯁꯣꯜꯂꯤ, "ꯅꯃꯥꯁꯤ ꯍꯥꯏꯕ? ꯀꯥꯟꯇ ꯃꯆꯥꯒꯤ ꯃꯤꯠꯌꯦꯡ ꯑꯗꯨꯗ ꯃꯍꯥꯛ ꯈꯧꯇꯛ ꯆꯥꯔꯕꯅꯤ꯫ ꯑꯗꯨꯕꯨ ꯃꯈꯥ ꯇꯥꯅ ꯋꯥ ꯍꯥꯏꯔꯛꯏ꯫ "ꯅꯃꯥꯁꯤꯒꯤ ꯃꯅꯥꯛꯇ ꯃꯇꯝ ꯈꯔ ꯂꯩꯔꯨꯁꯤ ꯁꯅꯥ꯫" ꯂꯩꯌꯣꯜ ꯍꯧꯖꯤꯛꯁꯨ ꯋꯥꯍꯩ ꯑꯃꯠꯇ ꯍꯥꯏꯔꯛꯇꯦ꯫ ꯔꯥꯁꯤꯅ ꯑꯣꯏꯅ ꯈꯨꯝꯂꯛꯏ, ꯋꯥꯔꯧꯔꯞ ꯇꯧꯅ ꯃꯆꯥꯅꯨꯄꯥꯕꯨ ꯌꯦꯡꯗꯨꯅ꯫ "ꯏꯕꯨꯡꯉꯣ, ꯏꯁꯨ ꯁꯅꯥꯁꯤꯗꯤ ꯑꯩꯒꯤ ꯅꯥꯛꯇ ꯁꯨꯝ ꯂꯩꯖꯔꯁꯅꯨꯗ꯫ ꯅꯪꯅ ꯄꯨꯗ ꯌꯥꯗꯦ ꯍꯥꯏꯔꯒꯅ ꯀꯔꯤꯗꯤ ꯎꯄꯥꯏ ꯂꯩ? ꯑꯁꯣꯟꯕꯤ ꯅꯃꯥ ꯑꯩꯅ ꯀꯔꯤ ꯇꯧꯕ ꯉꯝꯂꯨꯅꯤ?" ꯀꯥꯟꯇ, ꯃꯃꯥꯁꯤ ꯏꯕꯦꯝꯃꯅ ꯀꯣꯆꯤ ꯊꯥꯡꯅ ꯉꯥꯡꯂꯛꯂꯤꯕ ꯋꯥꯉꯥꯡ ꯃꯍꯥꯛ ꯚꯥꯞ ꯇꯥꯏ꯫ ꯃꯆꯥꯅꯨꯄꯤꯗ ꯑꯣꯟꯁꯤꯟꯗꯨꯅ ꯍꯪꯉꯤ꯫ "ꯁꯅꯥ, ꯅꯪꯅ ꯀꯔꯤ ꯄꯥꯝꯂꯤꯕ? ꯑꯩꯅ ꯈꯟꯕꯅ ꯅꯪ ꯂꯥꯏꯔꯤꯛ ꯃꯈꯥꯁꯦ ꯑꯩꯒꯤ ꯅꯥꯛꯇ ꯂꯩꯔꯒ ꯇꯝꯊꯥꯅꯤꯡꯉꯤ꯫" ꯂꯩꯌꯣꯜ ꯐꯝꯂꯝꯕꯗꯒꯤ ꯍꯧꯒꯠꯇꯨꯅ ꯍꯥꯏꯔꯛꯏ꯫ "ꯏꯁꯥꯅ ꯄꯥꯝꯖꯕ ꯁꯕꯖꯦꯛ ꯂꯧꯗꯨꯅ ꯀꯣꯂꯦꯖ ꯀꯥꯔꯦ, ꯑꯗꯨꯒ ꯃꯤꯒꯤ ꯃꯌꯨꯝꯗ ꯂꯩꯕꯗꯤ ꯑꯩꯗꯤ ꯉꯝꯃꯣꯏ꯫" ꯑꯇꯦꯟꯕ ꯋꯥꯍꯩ ꯈꯔꯁꯤ ꯍꯥꯏꯔꯝꯗꯨꯅ ꯃꯥꯒꯤ ꯀꯥ ꯇꯝꯅ ꯆꯠꯈꯤꯔꯝꯃꯤ꯫ ꯔꯥꯁꯤꯅ, "ꯏꯁꯨꯒꯤ ꯑꯄꯥꯝꯕꯗ ꯌꯦꯠꯂꯨꯔꯅꯨꯗ꯫" ꯂꯩꯌꯣꯜ ꯃꯥꯒꯤ ꯀꯥ ꯌꯧꯕꯒ ꯐꯨꯟꯒꯠꯇꯨꯅ ꯂꯩꯔꯝꯕ ꯃꯁꯥꯗꯨ ꯈꯔ ꯐꯅꯕ ꯁꯣꯔ ꯁꯥꯡꯅ ꯁꯥꯡꯅ ꯍꯣꯜꯂꯤ꯫ ꯇꯦꯕꯜꯗ ꯂꯩꯔꯤꯕ ꯕꯇꯜꯗꯨ ꯂꯧꯗꯨꯅ ꯏꯁꯤꯡ ꯈꯔ ꯊꯛꯆꯤꯜꯂꯤ꯫ ꯐꯠꯇ꯭ꯔꯕꯗ ꯃꯁꯥꯗꯨ ꯀꯔꯤꯅꯣꯃ ꯇꯧꯔꯛꯂꯤ꯫ ꯃꯍꯥꯛ ꯃꯈꯨꯠ ꯃꯁꯥ ꯊꯛ ꯊꯛ ꯅꯤꯛꯂꯤ꯫ ꯂꯦꯞꯄ ꯐꯥꯎꯕ ꯉꯝꯂꯛꯇ꯭ꯔꯕꯗ ꯃꯈꯥꯗ ꯐꯝꯊꯔꯛꯏ꯫ ꯃꯃꯤꯠꯇꯨꯗ ꯇꯦꯕꯜꯗ ꯂꯩꯔꯤꯕ ꯄꯣꯠꯁꯛ ꯑꯗꯨꯗ ꯃꯨꯟꯅ ꯌꯦꯡꯉꯤ꯫ ꯌꯥꯝꯅ ꯋꯥꯅ ꯃꯈꯨꯠꯇꯨꯅ ꯂꯥꯝꯗꯨꯅ ꯂꯧꯏ꯫ ꯅꯥꯀꯟꯗ ꯇꯥꯗꯨꯅ ꯂꯩꯔꯤꯕ ꯕꯣꯇꯜ ꯑꯗꯨ ꯂꯧꯗꯨꯅ ꯃꯈꯨꯝꯗꯣ ꯃꯈꯨꯠꯅ ꯍꯥꯡꯗꯣꯛꯅꯕ ꯍꯣꯠꯅꯕꯗ ꯏꯁꯤꯡ ꯈꯔꯁꯨ ꯍꯩꯗꯣꯛꯏ꯫ ꯇꯦꯕ꯭ꯂꯦꯠꯇꯨꯗꯒꯤ ꯃꯀꯨꯗꯨ ꯈꯣꯛꯇꯨꯅ ꯌꯥꯅꯨꯡꯗ ꯍꯨꯛꯆꯤꯜꯂꯤ꯫ ꯏꯁꯤꯡꯗꯨꯁꯨ ꯊꯥꯡꯒꯠꯇꯨꯅ ꯊꯛꯆꯤꯜꯂꯤ꯫ ꯕꯣꯇꯜꯗꯨꯁꯨ ꯃꯈꯨꯠꯇꯒꯤ ꯅꯥꯟꯊꯗꯨꯅ ꯇꯥꯈꯤ꯫ ꯃꯁꯥꯗꯨꯁꯨ ꯐ꯭ꯂꯣꯔꯗꯨꯗ ꯇꯞꯅ ꯍꯤꯞꯊꯈꯤ꯫ ꯃꯃꯤꯠ ꯑꯅꯤꯗꯒꯤ ꯄꯤꯔꯥꯡ ꯁꯤꯟꯊꯥ ꯇꯞꯅ ꯎꯏꯁꯤꯟꯈꯤ꯫ ꯊꯧꯉꯝꯗꯣ ꯃꯥꯒꯤ ꯐꯃꯨꯡꯗ ꯍꯤꯞꯇꯨꯅ ꯐꯤꯂꯝ ꯑꯃ ꯌꯦꯡꯗꯨꯅ ꯂꯩꯕꯅꯤ꯫ ꯊꯪꯅꯕ ꯀꯥꯗ ꯃꯆꯟꯅ ꯁꯨꯠ ꯁꯨꯠ ꯀꯞꯄꯒꯤ ꯃꯈꯣꯜ ꯑꯃ ꯅꯤꯡꯐꯨ ꯅꯤꯡꯐꯨ ꯇꯥꯕꯗꯨꯗ ꯃꯥꯒꯤ ꯚꯥꯞꯅꯔꯥ ꯈꯜꯂꯤ꯫ ꯑꯗꯨꯕꯨ ꯍꯤꯛ ꯍꯤꯛ ꯂꯥꯎꯕ ꯃꯈꯩ ꯀꯞꯂꯛꯄꯗꯨꯗ ꯃꯥꯁꯨ ꯍꯤꯞꯂꯝꯕꯗꯒꯤ ꯐꯨꯛ ꯍꯧꯒꯠꯇꯨꯅ ꯃꯆꯟꯒꯤ ꯀꯥ ꯇꯝꯅ ꯒ꯭ꯔꯣꯡ ꯒ꯭ꯔꯣꯡ ꯆꯦꯟꯁꯤꯜꯂꯤ꯫ ꯊꯥꯖꯁꯨ ꯐꯃꯨꯡꯗ ꯃꯈꯣꯡꯒꯥꯗꯣ ꯁꯥꯡꯅ ꯇꯤꯡꯊꯣꯛꯑꯒ ꯍꯦꯛꯇ ꯀꯞꯂꯝꯃꯤ꯫ ꯊꯧꯉꯝ ꯃꯆꯟꯒꯤ ꯃꯅꯥꯛꯇ ꯆꯦꯟꯁꯤꯜꯂꯤ꯫ ꯀꯩꯗꯧꯔꯒꯦ ꯕꯦꯝꯃ? ꯀꯅꯥꯅ ꯀꯩꯗꯧꯔꯛꯏꯅꯣ? ꯑꯩꯈꯣꯏ ꯕꯦꯝꯃꯗ ꯀꯅꯥꯅ ꯀꯩꯗꯧꯔꯛꯏꯅꯣꯕ? ꯑꯩ ꯍꯧꯖꯤꯛ ꯅꯦꯠꯂꯨꯒꯦꯅꯦ꯫ ꯊꯥꯖ ꯃꯅꯥꯇꯣꯟꯒ ꯊꯨꯠ ꯊꯨꯠ ꯆꯤꯡꯈꯠꯂꯒ ꯃꯕꯨꯡꯗ ꯌꯦꯡꯂꯛꯏ꯫ ꯍꯥꯏꯌꯨꯅꯦ, ꯍꯥꯏꯌꯨꯅꯦ, ꯏꯆꯟꯗ ꯀꯅꯥꯅ ꯀꯩꯗꯧꯔꯛꯏꯅꯣ? ꯇꯥꯃꯣ ꯇꯧꯒꯦ꯫ ꯇꯥꯃꯣ, ꯌꯥꯝꯕꯨꯡ ꯁꯤꯔꯦ, ꯌꯥꯝꯕꯨꯡ ꯁꯤꯔꯦ꯫ ꯍꯥꯏꯔꯒ ꯑꯃꯨꯛꯁꯨ ꯀꯞꯂꯛꯏ꯫ ꯊꯧꯉꯝ ꯒ꯭ꯌꯥꯟ ꯏꯉꯥꯎ ꯉꯥꯎꯅ, ꯀꯅꯥ ꯌꯥꯝꯕꯨꯡ? ꯑꯩ ꯌꯥꯝ ꯆꯥꯛꯏꯗ ꯑꯩ꯫ ꯅꯠꯇꯦ, ꯑꯩꯅꯁꯨ ꯌꯥꯝꯅ ꯊꯋꯥꯏ ꯇꯥꯅ ꯇꯥꯔꯛꯏꯁꯤꯕꯨ ꯂꯥꯁꯇ ꯑꯩꯉꯣꯟꯗ ꯁꯤꯅꯕ꯭ꯔꯥ ꯍꯥꯏꯕꯅꯤꯗ꯫ ꯊꯧꯉꯝ ꯃꯆꯟꯅꯨꯄꯤꯗ ꯃꯃꯤꯠ ꯐꯩꯅ ꯌꯦꯡꯉꯤ꯫ ꯋꯥꯔꯤꯒꯤꯔ ꯅꯪꯒꯤꯁꯦ? ꯊꯥꯖꯁꯨ ꯍꯣꯏ ꯍꯥꯏꯅ ꯃꯉꯛ ꯅꯣꯝꯃꯤ꯫ ꯈꯪꯍꯧꯗꯦ ꯊꯧꯉꯝꯅ ꯃꯆꯟꯒꯤ ꯃꯅꯥ ꯈꯪꯂꯩ ꯂꯩꯔꯛꯄ꯫ ꯇꯧꯈꯤꯗ꯭ꯔꯥ? ꯍꯥ? ꯍꯥꯏꯌꯨ, ꯇꯧꯈꯤꯒꯗ꯭ꯔꯥꯕ ꯃꯇꯨꯡꯗ? ꯃꯤ ꯄꯥꯈꯠꯍꯟꯕ꯫ ꯑꯉꯥꯡꯅ ꯑꯦꯛꯖꯥꯝ ꯃꯌꯥꯗ ꯍꯌꯦꯡ ꯍꯪꯆꯤꯠꯇ ꯉꯥꯏꯔꯦ꯫ ꯑꯗꯨꯒ ꯋꯥꯔꯤꯒ ꯇꯥꯔ ꯂꯩꯔꯗꯅ꯫ ꯇꯧꯈꯤꯗ꯭ꯔꯥ ꯍꯥꯏꯌꯣꯕ? ꯑꯌꯣ, ꯊꯥꯗꯣꯛꯑꯣ ꯅꯥꯏ ꯍꯥꯏꯕ ꯇꯥꯃꯣ꯫ ꯍꯥꯏꯗꯨꯅ ꯃꯕꯨꯡꯒꯤ ꯃꯈꯨꯠꯇꯨ ꯂꯧꯊꯣꯛꯅꯕ ꯍꯣꯠꯅꯩ꯫ ꯇꯊꯣꯠꯅ, ꯍꯥꯏ, ꯀꯔꯤꯅꯣꯅꯦ ꯇꯧꯅꯔꯤꯗꯨꯕꯣ? ꯊꯧꯉꯝꯁꯨ ꯃꯃꯥ ꯂꯥꯛꯄꯗꯨꯗ ꯃꯆꯟꯒꯤ ꯃꯅꯥ ꯊꯥꯗꯣꯛꯏ꯫ ꯅꯠꯇꯦ, ꯅꯣꯏꯕꯨ ꯐꯅꯁꯨ ꯆꯥꯎꯔꯦ, ꯀꯔꯤꯅꯣ ꯅꯪꯅ ꯑꯉꯥꯡ ꯐꯨꯔꯤꯗꯨꯅ? ꯅꯆꯥꯅꯨꯄꯤꯁꯤ ꯌꯥꯔꯔꯣꯏꯌꯦ, ꯑꯩꯅ ꯈꯔ ꯋꯥꯔꯛꯇ꯭ꯔꯗꯤ꯫ ꯋꯥꯔꯤ ꯇꯥꯔꯤꯅꯤ, ꯗ꯭ꯔꯃꯥ ꯌꯦꯡꯉꯤꯅꯦꯅ ꯑꯗꯨꯝ ꯇꯧꯔ ꯂꯩꯔꯦ꯫ ꯍꯧꯖꯤꯛꯁꯨ ꯀꯞꯄꯒꯤ ꯃꯈꯣꯜ ꯇꯥꯏꯅ ꯑꯩꯗꯤ ꯄꯥꯈꯠꯇꯅ ꯆꯪꯉꯨꯔꯦ꯫ ꯑꯗꯨꯒꯗꯤ ꯋꯥꯔꯤꯒꯤ ꯍꯦꯔꯣ ꯁꯤꯕꯩ ꯀꯞꯄꯤꯅꯦ꯫ ꯇꯥꯊꯣꯠ ꯐꯃꯨꯡꯗ ꯀꯞꯇꯨꯅ ꯂꯩꯔꯤꯕꯤ ꯃꯆꯥꯅꯨꯄꯤꯗ ꯌꯦꯡꯗꯨꯅ ꯍꯥꯏꯔꯛꯏ꯫ ꯍꯩ ꯑꯇꯣꯝꯕꯤ, ꯌꯦꯡꯅꯤꯡꯗꯦꯀꯣ ꯇꯧꯖ ꯁꯥꯏꯗꯣ꯫ ꯅꯪ ꯑꯃꯀꯣ, ꯑꯩꯒꯤ ꯃꯆꯤꯡꯗꯣ ꯂꯥꯛꯄ ꯅꯨꯃꯤꯠꯇ ꯅꯪ ꯅꯅꯝ ꯇꯠꯄ ꯃꯈꯩ ꯐꯨꯗꯔꯛꯄ ꯁꯣꯏꯗ꯭ꯔꯝꯅꯤ꯫ ꯑꯦꯛꯖꯥꯝ, ꯑꯦꯛꯖꯥꯝ, ꯑꯦꯛꯖꯥꯝ! ꯑꯁꯨꯛ ꯌꯥꯝ ꯋꯥꯠꯂꯤꯁꯤꯕꯨ! ꯍꯩ, ꯃꯇꯝꯁꯦ ꯈꯪꯍꯧꯗꯕꯅꯤꯅꯦ꯫ ꯑꯩꯗꯤꯅꯦ, ꯈꯨꯠꯁꯦ ꯃꯔꯦꯡ ꯃꯔꯦꯡ ꯍꯦꯛ ꯆꯠꯂꯦ ꯍꯥꯏꯁꯤꯅꯤ꯫ ꯅꯪ ꯃꯤ ꯐꯨꯅꯤꯡꯕꯅ ꯌꯥꯗ꯭ꯔꯦꯀꯣ꯫ ꯊꯥꯖ ꯃꯕꯨꯡꯅ ꯑꯗꯨꯝꯅ ꯍꯥꯏꯕꯗꯨꯗ ꯃꯕꯨꯡꯕꯨ ꯀꯤꯗꯨꯅ ꯀꯞꯄ ꯇꯣꯛꯏ꯫ ꯌꯥꯔꯦ ꯅꯪꯃꯁꯨ ꯏꯕꯨꯡꯉꯣ, ꯅꯕꯥꯅꯤ ꯆꯞ ꯃꯥꯟꯅꯩ꯫ ꯑꯃꯅ ꯍꯦꯟꯗꯦ, ꯑꯃꯅ ꯋꯥꯠꯇꯦ꯫ ꯆꯠꯂꯣ, ꯆꯥꯛ ꯊꯥꯡꯗꯣꯛꯑꯝꯃꯕꯅꯤ꯫ ꯅꯄꯥꯅꯅꯦ ꯊꯣꯛꯂꯛꯇ꯭ꯔꯦꯅ ꯍꯥꯏꯔꯝꯃꯅꯤ꯫ ꯊꯧꯉꯝꯁꯨ ꯁꯥꯎꯔꯤ ꯁꯥꯎꯔꯤ ꯊꯣꯛꯈꯤ꯫ ꯇꯥꯊꯣꯠ ꯃꯆꯥꯅꯨꯄꯤꯗ ꯑꯣꯟꯁꯤꯜꯂꯛꯇꯨꯅ, ꯅꯝꯃꯁꯨ ꯌꯦꯡꯅꯤꯡꯗ꯭ꯔꯦ꯫ ꯅꯕꯨꯡꯅ ꯍꯥꯏꯁꯨ ꯍꯥꯏꯕꯅꯤ, ꯀꯥ ꯑꯃ ꯍꯦꯜꯂꯦ ꯅꯪ꯫ ꯐꯣꯟ ꯂꯩꯔꯨꯕ ꯑꯩꯒꯤ ꯏꯔꯥꯜꯅꯤ꯫ ꯅꯨꯡꯉꯥꯏ ꯈꯪꯕ꯭ꯔꯥ? ꯑꯩꯗꯤ ꯋꯥꯔꯤ ꯇꯥꯗ꯭ꯔꯗꯤ ꯂꯩꯕ ꯉꯝꯃꯣꯏ꯫" "ꯌꯥꯔꯦ, ꯌꯥꯔꯦ, ꯋꯥꯔꯤꯗ ꯊꯋꯥꯏ ꯌꯥꯎꯔꯤꯗꯣ ꯑꯗꯨꯃꯥꯏ ꯂꯥꯏꯔꯤꯛꯇꯁꯨ ꯌꯥꯎꯋꯣ꯫" "ꯂꯥꯏꯔꯤꯛꯇꯁꯨ ꯁꯣꯏꯗꯅꯕ ꯇꯧꯅꯤ, ꯋꯥꯔꯤꯁꯨ ꯑꯗꯨꯝ ꯇꯥꯅꯤꯅ꯫" "ꯌꯦꯡꯕ ꯇꯥꯕꯅꯤ꯫ ꯍꯥꯏ, ꯅꯄꯥꯅ ꯂꯥꯎꯔꯛꯄ ꯇꯥꯔꯦ꯫ ꯂꯥꯎ, ꯆꯥꯛ ꯆꯥꯕꯒ ꯂꯣꯏꯔꯝꯂꯅꯤ꯫" ꯃꯈꯣꯏ ꯇꯔꯨꯛꯀꯤ ꯒ꯭ꯔꯨꯞꯇꯨꯗ ꯃꯃꯥꯟꯅꯕ ꯃꯃꯥꯟꯅꯕꯤꯁꯤꯡ ꯃꯦꯁꯦꯖ ꯊꯥꯅꯔꯤꯕꯗꯨ ꯌꯦꯡꯗꯨꯅ ꯂꯩꯔꯝꯕꯅꯤ꯫ ꯇꯦꯟꯈ꯭ꯔꯕ ꯃꯇꯝꯁꯤꯗ ꯃꯈꯣꯏꯁꯤꯡ ꯑꯁꯤ ꯌꯥꯝꯅ ꯂꯨꯅ ꯇꯤꯟꯅꯔꯕꯅꯤ꯫ ꯂꯦꯟꯅ, "ꯀꯔꯤꯅꯣ ꯑꯣꯟꯂꯥꯏꯟꯗꯤ ꯂꯩ, ꯁ꯭ꯋꯥꯏꯗꯅ ꯊꯣꯛꯂꯛꯇꯦꯗ, ꯃꯤꯁꯨꯝ ꯍꯦꯟꯕ?" ꯃꯤꯁꯨꯝ ꯍꯦꯟꯕꯅ, "ꯀꯦꯀꯨ ꯂꯣꯠꯄꯤ ꯁꯥꯟꯅꯔꯨꯕ꯫" ꯃꯦꯔꯤꯅꯥꯅ ꯑꯃꯨꯛ ꯔꯤꯄ꯭ꯂꯥꯏ ꯄꯤꯔꯛꯏ, "ꯁꯥꯟꯕꯨ ꯁꯥꯟꯅꯅꯤꯡꯉꯤ, ꯅꯨꯡꯉꯥꯏꯕꯅꯤ꯫" "ꯂꯩꯁꯥꯕꯤꯅ ꯁꯥꯖꯔꯤꯕ꯫" "ꯁꯥꯕꯒ ꯅꯠꯆꯗꯦ, ꯂꯩꯁꯥꯕꯤ ꯐꯥꯔꯕꯅꯤ ꯀꯩꯅꯣ꯫" "ꯐꯥꯔꯦ, ꯐꯥꯔꯦ꯫" ꯃꯤꯁꯨꯝ ꯍꯦꯟꯕ ꯒ꯭ꯔꯨꯞꯇꯒꯤ ꯊꯣꯛꯂꯛꯂꯤ꯫ ꯉꯁꯥꯏ ꯀꯣꯂꯦꯖ ꯍꯜꯂꯛꯄꯗꯒꯤ ꯍꯧꯖꯤꯛ ꯐꯥꯎꯕ ꯂꯌꯣꯜ ꯑꯣꯟꯂꯥꯏꯟ ꯂꯩꯔꯛꯇ꯭ꯔꯤ꯫ ꯃꯁꯤꯅ ꯃꯁꯥꯗꯨ ꯏꯔꯥꯡ ꯂꯥꯡꯇꯛꯅꯩ꯫ "ꯀꯩꯗꯧꯕ ꯌꯥꯎꯔꯖꯥꯠꯅꯣ ꯑꯩꯕꯨ? ꯀꯣꯜ ꯍꯦꯛꯇ ꯇꯧꯁꯤꯜꯂꯁꯤꯔꯅꯦ? ꯅꯠꯇ꯭ꯔꯒ ꯏꯁꯤꯗꯔꯥ ꯃꯦꯔꯤꯅꯥꯗꯔꯥ ꯍꯪꯉꯁꯤꯔꯥ?" ꯍꯥꯏꯖꯕꯒꯤ ꯋꯥꯅꯤ, ꯃꯥ ꯍꯪꯕꯁꯨ ꯉꯝꯒꯗꯕ ꯅꯠꯇꯦ ꯏꯁꯤꯒ ꯃꯦꯔꯤꯅꯥꯒꯗꯁꯨ꯫ ꯂꯌꯣꯜꯒꯤ ꯆꯥꯠꯇ ꯆꯪꯗꯨꯅ ꯃꯦꯁꯦꯖ ꯈꯔ ꯊꯥꯖꯤꯜꯂꯤ꯫ "ꯂꯌꯣꯜ, ꯀꯩꯗꯧꯔꯦ ꯑꯣꯟꯂꯥꯏꯟ ꯂꯩꯔꯛꯇ꯭ꯔꯗꯤ? ꯅꯁꯥ ꯉꯝꯗ꯭ꯔꯕꯣ?" ꯃꯤꯁꯨꯝ ꯍꯦꯟꯕꯁꯨ ꯂꯌꯣꯜꯅ ꯑꯣꯟ ꯂꯩꯔꯛꯇꯕꯗ ꯃꯥꯒꯤ ꯐꯣꯟꯗꯨ ꯄꯥꯏꯅꯤꯡꯕ ꯐꯥꯎꯗꯕꯅ ꯂꯣꯛ ꯇꯧꯗꯨꯅ ꯅꯥꯀꯟꯗ ꯊꯝꯈ꯭ꯔꯦ꯫ ꯉꯁꯤ ꯃꯥ ꯃꯁꯥꯗꯨ ꯂꯩꯇꯥꯐꯝ ꯏꯈꯪ ꯑꯃ ꯈꯪꯗ꯭ꯔꯕꯅꯤ꯫ ꯏꯉꯦꯂꯩꯁꯨ ꯃꯆꯥꯒꯤ ꯀꯥꯗ ꯆꯪꯂꯛꯄꯅꯤ꯫ ꯃꯆꯥꯅꯨꯄꯥꯅ ꯐꯝꯗꯨꯅ ꯃꯪꯗꯨꯅ ꯂꯩꯔꯝꯕꯗꯨꯗ ꯀꯧꯔꯛꯏ꯫ "ꯊꯣꯏꯕ, ꯀꯔꯤ ꯇꯧꯔꯦ? ꯊꯣꯏꯕ, ꯍꯩꯃꯥ, ꯊꯣꯏꯕ! ꯀꯩꯗꯧꯔꯒꯦ ꯅꯪꯕꯣ?" "ꯀꯩꯁꯨ ꯇꯧꯗꯦꯗ ꯏꯃꯥ꯫" "ꯑꯩꯁꯦ ꯅꯪꯉꯣꯟꯗ ꯋꯥ ꯈꯔ ꯍꯥꯏꯒꯦꯗꯅ ꯂꯥꯛꯄꯅꯤ꯫" "ꯍꯥꯏꯌꯣ ꯏꯃꯥ꯫" "ꯉꯁꯥꯏ ꯌꯨꯝꯗ ꯆꯠꯂꯨꯏ꯫" ꯃꯤꯁꯨꯝ ꯍꯦꯟꯕ ꯃꯃꯥꯒꯤ ꯋꯥꯗꯨꯗ ꯃꯃꯥꯗ ꯌꯦꯡꯂꯛꯏ꯫ ꯏꯉꯦꯂꯩ ꯃꯈꯥ ꯇꯥꯔꯛꯏ꯫ "ꯆꯠꯇꯕ ꯀꯨꯏꯔꯕꯅꯤꯅ ꯍꯤꯡꯒꯣꯜꯁꯤꯡ ꯑꯗꯨꯁꯨ ꯅꯥꯄꯤ ꯁꯤꯡꯕꯤꯅ ꯏꯁꯣꯡ ꯁꯣꯡꯍꯧꯔꯦ꯫ ꯌꯨꯝꯒꯤ ꯐꯤꯕꯝꯁꯨ ꯌꯥꯝ ꯁꯣꯛꯆꯤꯜꯂꯦ꯫" ꯋꯥꯗꯣ ꯍꯥꯏꯅ ꯍꯥꯏꯅ ꯏꯉꯦꯂꯩ ꯃꯄꯤ ꯏꯔꯥ ꯆꯦꯜꯂꯦ꯫ ꯌꯨꯝꯊꯪꯅꯕꯒꯤ ꯈꯨꯔꯥ ꯍꯣꯏꯗꯁꯨ ꯆꯪꯂꯛꯏ꯫ ꯈꯨꯔꯥꯁꯨ ꯃꯆꯥ ꯏꯈꯟ ꯀꯜꯍꯧꯗ꯭ꯔꯦ꯫ ꯑꯩꯅ ꯂꯥꯛꯄꯗ ꯃꯣꯏꯁꯨ ꯌꯥꯝꯅ ꯍꯔꯥꯎꯍꯧꯏ꯫ ꯃꯤꯁꯨꯝ ꯍꯦꯟꯕ ꯃꯃꯥꯒꯤ ꯃꯄꯥꯝꯕꯣꯝꯗ ꯃꯀꯣꯛꯇꯨ ꯇꯞꯅ ꯉꯥꯊꯩ꯫ "ꯏꯃꯥ, ꯑꯩꯅ ꯆꯠꯀꯦ ꯍꯥꯏꯕꯗꯗꯤ ꯅꯣꯡꯃꯇ ꯌꯥꯗꯦ꯫ ꯃꯊꯪ ꯆꯠꯄꯗꯗꯤ ꯑꯩꯁꯨ ꯌꯥꯎꯒꯦ꯫" ꯏꯉꯦꯂꯩ ꯃꯆꯥꯒꯤ ꯃꯀꯣꯛꯇ ꯃꯈꯨꯠꯅ ꯅꯥꯟꯊꯕꯤꯗꯨꯅ ꯇꯞꯅ ꯍꯥꯏꯔꯛꯏ꯫ "ꯆꯠꯁꯤ꯫ ꯃꯊꯪ ꯆꯠꯄꯗꯗꯤ ꯌꯨꯝ ꯀꯩ ꯏꯪꯈꯣꯜꯁꯨ ꯌꯦꯡꯁꯤꯜꯂꯝꯁꯤ꯫" ꯏꯉꯦꯂꯩ ꯆꯣꯛꯊꯔꯕ ꯃꯥꯏꯊꯣꯡꯗꯨ ꯈꯔ ꯍꯟꯖꯤꯜꯂꯒ, "ꯏꯍꯦ, ꯑꯩꯗꯤ ꯏꯀꯥꯎꯕꯨ ꯀꯥꯎꯏ꯫ ꯏꯆꯥ ꯋꯥꯡꯂꯩꯃꯁꯨ ꯊꯦꯡꯅꯔꯛꯏ꯫" ꯃꯤꯁꯨꯝ ꯍꯦꯟꯕꯅ, "ꯎꯗꯕ ꯀꯨꯏꯔꯦꯅꯦ, ꯆꯥꯎꯔꯝꯃꯅꯤ꯫" ꯏꯉꯦꯂꯩ ꯅꯣꯛꯐꯦꯠ ꯇꯧꯏ꯫ "ꯀꯌꯥꯗ ꯑꯍꯟ ꯁꯥꯔꯤꯕꯅꯣ? ꯆꯍꯤꯗꯤ ꯂꯦꯡꯒꯥ ꯑꯣꯏꯈꯤꯕꯅꯤ꯫" "ꯑꯗꯨ ꯑꯣꯏꯔꯁꯨ ꯑꯩꯅꯗꯤ ꯍꯜꯂꯤꯗꯨꯗꯤ꯫" "ꯀꯌꯥꯗꯤ ꯅꯨꯡꯁꯤ, ꯃꯆꯤꯟ ꯃꯈꯥꯅ ꯌꯥꯡꯂꯤꯕ꯫ ꯑꯩꯕꯨ ꯎꯕꯗ ꯏꯗꯣꯝꯆꯥꯅ ꯍꯦꯛꯇ ꯀꯧꯔꯒ ꯆꯦꯟꯁꯤꯜꯂꯛꯏ꯫ ꯃꯥꯁꯨ ꯍꯟꯗꯛ 12 ꯊꯥꯔꯤꯅꯦꯌꯦ꯫ ꯐꯥꯔꯁ ꯗꯤꯕꯤꯖꯟꯗ ꯄꯥꯁ ꯇꯧꯔꯛꯏ ꯍꯥꯏꯍꯧꯏ꯫ ꯑꯩꯅ ꯏꯝꯐꯥꯜꯗ ꯃꯈꯥ ꯇꯝꯊꯁꯤꯕꯨ ꯌꯥꯗꯦ꯫ ꯂꯧꯕꯨꯛꯇꯒꯤ ꯊꯔꯣꯏ ꯈꯨꯜꯂꯦꯅ ꯊꯔꯣꯏ ꯆꯥꯄꯤꯔꯛꯏ꯫ ꯑꯩꯅ ꯄꯩꯁꯥ ꯄꯤꯕꯁꯨ ꯂꯧ ꯍꯥꯏꯕ ꯌꯥꯗꯦ꯫ ꯅꯝꯗꯅꯗꯤ ꯄꯥꯏꯍꯜꯂꯝꯂꯕꯅꯤ꯫" ꯃꯤꯁꯨꯝ ꯍꯦꯟꯕ ꯃꯃꯥꯅ ꯍꯥꯏꯔꯤꯕꯗꯨ ꯃꯨꯟꯅ ꯇꯥꯏ꯫ "ꯐꯔꯦꯁꯦ, ꯑꯗꯨ ꯅꯪꯁꯨ ꯇꯨꯝꯖꯔꯣ, ꯏꯃꯥ ꯀꯥꯡꯈꯜ ꯊꯥꯕꯤꯔꯝꯂꯒꯦ꯫" ꯍꯥꯏꯗꯨꯅ ꯃꯆꯥꯒꯤ ꯀꯥꯡꯈꯜ ꯑꯗꯨ ꯊꯥꯔꯤ꯫ ꯂꯣꯏꯔꯗꯨꯅ, "ꯇꯨꯝꯅꯕ ꯇꯧꯔꯣ, ꯌꯥꯍꯧ ꯉꯟꯅ ꯍꯧꯅꯕ꯫" "ꯍꯣꯏ, ꯏꯃꯥ꯫" ꯑꯁꯨꯝꯅ ꯏꯉꯦꯂꯩꯁꯨ ꯃꯆꯥꯒꯤ ꯀꯥꯗꯒꯤ ꯊꯣꯛꯈ꯭ꯔꯦ꯫ ꯃꯤꯁꯨꯝ ꯍꯦꯟꯕꯁꯨ ꯃꯃꯥꯅ ꯂꯤꯔꯝꯂꯤꯕ ꯋꯥꯔꯤ ꯑꯃꯗꯤ ꯂꯥꯌꯣꯜꯅ ꯀꯣꯂꯦꯖ ꯍꯜꯂꯛꯄꯗꯒꯤ ꯀꯔꯤꯝ ꯍꯥꯏꯔꯛꯇꯕ, ꯃꯁꯤꯒꯤ ꯋꯥꯈꯜꯗ ꯃꯥ ꯀꯔꯤꯝꯇ ꯇꯧꯅꯤꯡꯕ ꯐꯥꯎꯗ꯭ꯔꯕꯅꯤ꯫ ꯉꯜꯂꯁꯨ ꯉꯟꯅ ꯇꯨꯝꯕ ꯑꯣꯏꯅ ꯊꯦꯝꯈꯤ꯫ ꯁꯣꯝꯗꯅ ꯔꯥꯁꯤꯗꯨ ꯃꯁꯨꯅꯨꯄꯤꯒꯤ ꯐꯃꯨꯡ ꯃꯆꯤꯗ ꯐꯝꯗꯨꯅ ꯇꯨꯝꯊꯈꯤꯕꯗ ꯉꯥꯏꯔꯤꯕꯤ ꯃꯁꯨꯅꯨꯄꯤ ꯑꯗꯨꯕꯨ ꯌꯦꯡꯗꯨꯅ ꯂꯩꯔꯤ꯫ ꯃꯃꯤꯠꯇꯁꯨ ꯁꯪꯁꯪꯅ ꯎꯔꯤ꯫ ꯄꯨꯡ ꯈꯔꯒꯤ ꯃꯃꯥꯡꯗꯅꯤ꯫ ꯀꯥꯟꯇ ꯀꯨꯏꯅ ꯂꯩꯊꯔꯝꯗ꯭ꯔꯦ꯫ ꯃꯃꯥꯁꯤꯗ ꯐꯥꯎꯕ ꯆꯠꯂꯦ ꯍꯥꯏꯔꯝꯗ ꯆꯠꯈ꯭ꯔꯦ꯫ ꯔꯥꯁꯤꯁꯨ ꯃꯆꯥꯅꯨꯄꯥ ꯆꯠꯈꯤꯕꯗꯨ ꯃꯆꯥꯕꯨ ꯄꯦꯟꯗꯕ ꯃꯤꯠꯌꯦꯡꯅ ꯌꯦꯡꯗꯨꯅ ꯂꯩꯍꯧꯏ꯫ ꯅꯨꯃꯤꯗꯥꯡꯋꯥꯏꯔꯝ ꯑꯣꯏꯔ ꯐꯥꯎꯕ ꯔꯥꯁꯤ ꯐꯝꯈꯤꯕꯗꯒꯤ ꯃꯆꯤ ꯂꯦꯡꯗꯦ꯫ ꯃꯥꯁꯨ ꯋꯥꯈꯜ ꯑꯃꯗ ꯃꯪꯂꯕꯅꯤ꯫ ꯆꯥꯎꯕꯤꯅ ꯍꯜꯂꯛꯄꯗ ꯃꯃꯥꯁꯤꯅ ꯃꯊꯟꯇ ꯃꯪꯗꯨꯅ ꯐꯝꯂꯝꯕꯗꯨꯗ ꯀꯧꯔꯛꯏ꯫ "ꯏꯃꯥꯁꯤ, ꯉꯁꯤ ꯄꯨꯔꯅꯤꯃꯥꯒꯤ ꯃꯔꯨꯞ ꯄꯩꯁꯥ ꯄꯤꯔꯨꯔꯕ꯭ꯔꯣ?" ꯆꯥꯎꯕꯤꯅ ꯀꯧꯔꯛꯄꯗꯨꯗ ꯔꯥꯁꯤ ꯆꯥꯎꯕꯤꯗ ꯌꯦꯡꯂꯛꯏ꯫ "ꯅꯪ ꯍꯜꯂꯛꯂꯝꯂꯦꯗꯅ, ꯄꯨꯡꯕꯨ ꯀꯌꯥ ꯇꯥꯈ꯭ꯔꯕ꯭ꯔꯥ? ꯑꯩꯗꯤ ꯋꯥꯈꯜ ꯑꯃꯗ ꯇꯥꯎꯔꯨꯔꯦ꯫ ꯍꯜꯂꯛꯄꯗ ꯉꯥꯏꯔꯤꯗꯤ ꯃꯥꯁꯤ, ꯄꯨꯡꯕꯨꯗꯤ 4:30 ꯇꯥꯔꯦ꯫ ꯅꯪꯁꯨ ꯀꯔꯤꯅꯣ ꯂꯣꯏꯁꯤꯜꯂꯨꯔꯣ, ꯑꯩꯅꯦ ꯄꯨꯔꯅꯤꯃꯥ ꯁꯦꯡꯈꯥꯏ ꯑꯃꯨꯛꯇ ꯄꯤꯊꯣꯛꯈꯤꯒꯦ꯫" ꯔꯥꯁꯤꯅ ꯍꯜꯂꯛꯄꯗꯗꯤ ꯆꯥꯎꯕꯤꯁꯨ ꯆꯥꯛꯈꯨꯝꯗ ꯆꯥꯛ ꯊꯣꯡꯗꯨꯅ ꯂꯩꯔꯝꯂꯦ꯫ "ꯆꯥꯎꯕꯤ, ꯀꯔꯤ ꯊꯣꯡꯗꯧꯔꯦ?" "ꯁꯧꯒ꯭ꯔꯤꯒ ꯄꯥꯛꯅꯝ ꯑꯃꯒ ꯇꯧꯔꯒꯦ ꯃꯥꯁꯤ꯫" ꯔꯥꯁꯤ ꯗꯥꯏꯅꯤꯡ ꯆꯤꯌꯔ ꯑꯃ ꯆꯤꯡꯊꯣꯛꯇꯨꯅ ꯐꯝꯂꯒ ꯏꯟꯁꯥꯡ ꯁꯦꯝꯕ ꯌꯥꯎꯁꯤꯜꯂꯤ꯫ ꯂꯩꯌꯣꯜꯁꯤ ꯃꯥꯒꯤ ꯀꯥꯗꯇ ꯂꯩꯕꯅ ꯊꯣꯛꯂꯛꯇꯕꯗ ꯀꯔꯤꯁꯨ ꯊꯣꯏꯅ ꯈꯜꯂꯨꯗꯕꯅꯤ ꯃꯈꯣꯏꯅ꯫ ꯆꯥꯛ ꯏꯟꯁꯥꯡ ꯂꯣꯏꯔꯕꯗ ꯆꯥꯎꯕꯤꯅ ꯆꯥꯛ ꯊꯤꯔꯨꯔꯒ ꯔꯥꯁꯤꯅ ꯃꯁꯨ ꯅꯨꯄꯤꯕꯨ ꯀꯧꯕ ꯆꯪꯂꯛꯂꯝꯃꯤ꯫ ꯂꯩꯌꯣꯜꯒꯤ ꯀꯥꯒꯤ ꯊꯣꯡ ꯍꯥꯡꯗꯨꯅ ꯆꯪꯂꯛꯄꯗ ꯃꯩꯒ ꯊꯥꯟꯗꯅ ꯏꯃꯝ ꯃꯝꯂꯝꯕꯗꯨꯗ ꯀꯔꯤꯅꯣ ꯈꯜꯂꯤ꯫ ꯔꯥꯁꯤ ꯃꯁꯨ ꯅꯨꯄꯤꯕꯨ ꯇꯨꯝꯊꯈ꯭ꯔꯕ꯭ꯔꯥ ꯈꯜꯂꯤ꯫ ꯀꯥꯒꯤ ꯃꯩꯗꯨ ꯊꯥꯟꯒꯦ ꯍꯥꯏꯗꯅ ꯁ꯭ꯋꯤꯆꯁꯤꯡ ꯑꯗꯨ ꯃꯥ ꯃꯥꯗꯨꯅ ꯊꯥꯜꯂꯤ꯫ ꯑꯗꯨꯕꯨ ꯀꯥꯗꯨꯅ ꯏꯉꯥꯟ ꯉꯥꯜꯂꯕꯗ ꯎꯔꯛꯏ ꯃꯁꯨ ꯅꯨꯄꯤꯒꯤ ꯂꯩꯔꯝꯂꯤꯕ ꯐꯤꯕꯝ꯫ ꯀꯣꯂꯦꯖ ꯆꯠꯂꯨꯕꯒꯤ ꯃꯐꯤ ꯐꯥꯎꯕ ꯍꯣꯡꯂꯝꯗ ꯐ꯭ꯂꯣꯔꯗ ꯃꯁꯥ ꯄꯨꯝꯕ ꯇꯥꯁꯤꯟꯅ ꯐꯝꯗꯨꯅ ꯃꯁꯝ ꯃꯅꯥ ꯏꯐꯥ ꯐꯥꯅ ꯄꯤꯅ ꯆꯣꯠꯂꯕ ꯃꯁꯨꯒꯤ ꯃꯥꯏꯊꯣꯡ ꯍꯦꯛ ꯎꯔꯨꯕꯗ ꯔꯥꯁꯤ ꯏꯄꯥ ꯄꯥꯈꯠꯅ ꯃꯁꯨ ꯅꯨꯄꯤꯕꯨ ꯀꯧꯗꯨꯅ ꯆꯦꯟꯁꯤꯜꯂꯤ꯫ "ꯁꯅꯥ! ꯑꯩ, ꯅꯣꯏ ꯀꯅꯥ ꯀꯅꯥ ꯂꯩꯒꯦꯅꯦ? ꯁꯅꯥꯁꯤ ꯀꯩꯅꯣꯝ ꯇꯧꯔꯦꯅꯦ, ꯑꯩ! ꯏꯁꯨꯁꯤ ꯀꯩꯅꯣꯝ ꯇꯧꯔꯦꯅꯦ ꯅꯣꯏꯕꯣ!" ꯍꯥꯏꯗꯨꯅ ꯃꯁꯨꯕꯨ ꯃꯊꯥꯗ ꯀꯣꯟꯁꯤꯟꯗꯨꯅ ꯀꯞꯂꯤ꯫ ꯃꯕꯣꯛ ꯔꯥꯁꯤꯗꯨ ꯃꯁꯨꯒꯤ ꯃꯀꯣꯛꯇ ꯅꯥꯟꯊꯕꯤꯗꯨꯅ ꯁꯣꯜꯂꯤ ꯃꯆꯤꯟꯗ, "ꯏꯁꯨ ꯁꯅꯥ ꯀꯩꯁꯨ ꯇꯧꯔꯣꯏ, ꯏꯁꯨ ꯀꯩꯁꯨ ꯇꯧꯔꯣꯏ꯫" ꯆꯥꯎꯕꯤꯁꯨ ꯃꯃꯥꯁꯤꯅ ꯂꯩꯌꯣꯜꯒꯤ ꯀꯥꯗꯒꯤ ꯂꯥꯎꯔꯛꯄ ꯈꯣꯟꯖꯦꯜ ꯇꯥꯕꯗ ꯍꯥꯊꯨ ꯍꯥꯊꯨ ꯂꯩꯌꯣꯜꯒꯤ ꯀꯥ ꯇꯝꯅ ꯂꯥꯛꯏ꯫ ꯂꯩꯔꯝꯂꯤꯕ ꯐꯤꯕꯝꯗꯨꯅ ꯃꯥꯁꯨ ꯏꯄꯥ ꯄꯥꯈꯠꯅ ꯃꯈꯥꯗ ꯊꯨꯅ ꯀꯨꯝꯊꯗꯨꯅ ꯏꯁꯤꯡ ꯂꯧꯔꯨꯔꯒ ꯊꯨꯅ ꯑꯃꯨꯛ ꯂꯩꯌꯣꯜꯒꯤ ꯀꯥꯗ ꯀꯥꯈꯠꯂꯛꯏ꯫ ꯆꯥꯎꯕꯤꯅ ꯇꯧꯗꯨꯅ ꯂꯩꯌꯣꯜꯒꯤ ꯂꯋꯥꯏ ꯂꯦꯝꯐꯨꯗ ꯏꯁꯤꯡ ꯊꯥꯗꯨꯅ ꯂꯥꯛꯅꯩ꯫ ꯉꯥꯏꯍꯥꯛ ꯂꯩꯔꯕ ꯃꯇꯨꯡ ꯂꯩꯌꯣꯜꯗꯨ ꯒ꯭ꯌꯥꯟ ꯂꯥꯛꯂꯕ ꯃꯥꯜꯂꯦ, ꯃꯕꯣꯛ ꯔꯥꯁꯤ ꯑꯃꯗꯤ ꯆꯥꯎꯕꯤꯗ ꯌꯦꯡꯂꯛꯏ꯫ ꯂꯩꯌꯣꯜ ꯃꯕꯣꯛ ꯔꯥꯁꯤꯕꯨ ꯌꯦꯡꯅ ꯀꯞꯂꯛꯂꯝꯃꯤ꯫ ꯔꯥꯁꯤꯁꯨ ꯂꯩꯌꯣꯜꯕꯨ ꯀꯣꯟꯁꯤꯟꯕꯤꯗꯨꯅ ꯍꯥꯏꯔꯛꯏ, "ꯀꯩꯗꯧꯔꯦ? ꯏꯁꯨ ꯀꯩꯗꯧꯔꯦ?" ꯂꯩꯔꯣꯜ ꯃꯕꯣꯛꯀꯤ ꯃꯊꯥꯗ ꯄꯦꯟꯅ ꯀꯞꯂꯤ꯫ ꯃꯍꯥꯛ ꯃꯆꯤꯟꯗꯁꯨ ꯍꯥꯏꯔꯤ, ꯀꯞꯂꯨꯕꯒꯤ ꯃꯇꯠ ꯃꯇꯠ ꯇꯠꯄ ꯈꯣꯟꯖꯦꯜꯗ, "ꯑꯩ ꯋꯥꯔꯦ, ꯑꯩ ꯋꯥꯔꯦ ꯕꯣꯕꯣꯛꯁꯤ꯫" ꯍꯥꯏꯕ ꯋꯥꯍꯩꯁꯤꯅ ꯍꯧꯖꯤꯛꯁꯨ ꯔꯥꯁꯤꯒꯤ ꯅꯥꯀꯣꯡꯗ ꯅꯤꯟꯗꯨꯅ ꯂꯩꯔꯤ꯫ ꯆꯥꯎꯕꯤꯁꯨ ꯗꯣꯛꯇꯔꯒ ꯐꯣꯟꯗ ꯋꯥꯔꯤ ꯁꯥꯟꯅꯔꯗꯨꯅ ꯆꯪꯂꯛꯏ꯫ "ꯏꯃꯥꯁꯤꯌꯥ, ꯗꯣꯛꯇꯔꯅ ꯍꯌꯦꯡ ꯃꯥꯒꯤꯗ ꯂꯥꯛꯅꯕ ꯍꯥꯏꯔꯛꯏ꯫" "ꯑꯇꯩꯗꯤ ꯀꯔꯤ ꯀꯔꯤ ꯍꯥꯏꯔꯛꯏ? ꯏꯁꯨ ꯀꯩꯁꯨ ꯇꯧꯔꯣꯏ ꯍꯥꯏꯔꯛꯄ꯭ꯔꯥ?" "ꯀꯃꯥꯏꯅ ꯍꯧꯔꯛꯄꯅꯣ ꯍꯪꯂꯛꯏ꯫ ꯑꯩꯁꯨ ꯋꯥꯔꯤ ꯂꯤꯈꯤ꯫ ꯃꯥꯒꯤ ꯀꯥꯗ ꯆꯪꯉꯨꯕꯗ ꯑꯣꯏꯔꯝꯕ ꯐꯤꯕꯝ, ꯀꯞꯂꯝꯂꯒ ꯇꯨꯝꯊꯈꯤ ꯍꯥꯏꯗꯅ꯫ ꯋꯥꯔꯤꯁꯤꯡꯗꯨ ꯂꯤꯗꯨꯅ ꯗꯣꯛꯇꯔꯗ ꯈꯪꯍꯜꯂꯕꯅꯤ꯫ ꯗꯣꯛꯇꯔꯅ ꯍꯥꯏꯔꯛꯄꯗ ꯇꯨꯝꯈꯤꯕꯁꯤꯗꯤ ꯍꯧꯗꯣꯛꯎꯔꯅꯨ, ꯃꯤꯀꯞ ꯊꯣꯛꯂꯛꯄꯒ ꯀꯔꯤꯅꯣꯃ ꯄꯤꯖꯧ, ꯃꯅꯥꯛꯇ ꯏꯃꯨꯡꯒꯤ ꯃꯤꯑꯣꯏ ꯂꯦꯞꯇꯅ ꯂꯩꯌꯨ, ꯍꯌꯦꯡ ꯅꯣꯡꯉꯥꯟꯕꯒ ꯃꯥꯒꯤ ꯃꯅꯥꯛꯇ ꯂꯥꯛꯑꯣ ꯍꯥꯏꯔꯛꯏ꯫" ꯔꯥꯁꯤꯗꯤ ꯃꯁꯨ ꯅꯨꯄꯤꯒꯤ ꯃꯅꯥꯛꯇ ꯍꯦꯟꯗꯣꯛꯇꯅ ꯂꯩꯈꯤ꯫ ꯆꯥꯎꯕꯤꯅ ꯆꯥꯛ ꯈꯔ ꯆꯥꯁꯤꯜꯂꯣ ꯍꯥꯏꯕ ꯐꯥꯎꯕ ꯃꯥ ꯆꯥꯈꯤꯗ꯭ꯔꯤ꯫ ꯃꯁꯨꯅ ꯆꯥꯛ ꯆꯥꯗꯅ ꯇꯨꯝꯈꯤ꯫ ꯏꯁꯨ ꯍꯧꯒꯠꯂꯛꯄꯒ ꯄꯨꯟꯅ ꯆꯥꯅꯤ ꯍꯥꯏꯗꯅ ꯂꯩꯈꯤ꯫ ꯆꯥꯎꯕꯤꯁꯨ ꯉꯁꯤꯗꯤ ꯂꯩꯌꯣꯜꯒꯤ ꯀꯥꯗ ꯑꯣꯏꯅ ꯂꯩꯔꯦ꯫ ꯔꯥꯁꯤꯁꯨ ꯃꯃꯤꯠ ꯀꯪꯂꯥ ꯑꯃ ꯐꯥꯎꯕ ꯎꯏꯁꯤꯟꯗ ꯃꯁꯨꯕꯨ ꯁꯪꯅ ꯁꯪꯅ ꯅꯣꯡꯉꯥꯟꯈꯤꯕ ꯈꯪꯍꯧꯗꯦ꯫ ꯉꯁꯤꯒꯤ ꯅꯨꯃꯤꯠꯁꯤꯃꯗꯤ ꯃꯤꯁꯨꯝ ꯍꯦꯟꯕ ꯃꯤꯀꯞ ꯊꯣꯛꯂꯛꯄꯗꯒꯤ ꯃꯁꯥꯗꯨ ꯏꯇꯟ ꯇꯜꯂꯤ꯫ ꯏꯉꯦꯂꯩꯁꯨ ꯃꯆꯥꯕꯨ ꯀꯧ ꯀꯧꯗꯨꯅ ꯆꯪꯂꯛꯂꯝꯃꯤ꯫ "ꯊꯣꯏꯕ, ꯊꯣꯏꯕ, ꯖꯤꯝꯒ ꯆꯠꯂꯔꯣꯏꯗ꯭ꯔꯣ ꯅꯪꯕꯣ? ꯃꯄꯥꯟꯁꯨ ꯑꯃꯨꯛꯇꯣꯏꯕ ꯄꯨꯝꯃꯝ ꯃꯝꯍꯧꯔꯦ꯫ ꯅꯣꯡꯁꯨꯅꯦ ꯃꯀꯨꯞ ꯃꯀꯨꯞ ꯆꯨꯕ ꯍꯧꯔꯛꯂꯦ꯫" ꯀꯥꯡꯈꯜꯗꯣ ꯍꯥꯏꯒꯠꯄꯤꯗꯨꯅ ꯍꯥꯏꯔꯛꯏ, "ꯉꯜꯂꯤꯕ꯭ꯔꯣ ꯅꯪꯕꯣ?" ꯃꯤꯁꯨꯝ ꯍꯦꯟꯕ ꯏꯇꯟ ꯇꯟꯅ, "ꯋꯦꯗꯔꯁꯤꯒ ꯇꯜꯂꯦ, ꯆꯠꯂꯔꯣꯏꯒꯦꯗ꯫" "ꯖꯤꯝ ꯆꯠꯇ꯭ꯔꯁꯨ ꯍꯧꯒꯠꯂꯨ, ꯀꯣꯂꯦꯖꯇꯤ ꯆꯠꯇꯣꯏ ꯅꯠꯇ꯭ꯔꯣ?" "ꯑꯧ, ꯀꯣꯂꯦꯖꯇꯤ ꯆꯠꯅꯤ, ꯂꯦꯞꯄ ꯌꯥꯗꯦ꯫" "ꯍꯧꯒꯠꯂꯨ, ꯍꯧꯒꯠꯂꯨ, ꯏꯃꯥꯁꯨꯅꯦ ꯕ꯭ꯔꯦꯛꯐꯥꯁ ꯁꯦꯝꯕꯤꯔꯝꯂꯒꯦ꯫" ꯃꯃꯥ ꯊꯣꯛꯈꯤꯕꯒ ꯃꯤꯁꯨꯝ ꯍꯦꯟꯕ ꯃꯣꯟ ꯅꯥꯀꯟꯗ ꯊꯝꯂꯤꯕ ꯐꯣꯟ ꯂꯧꯗꯨꯅ ꯊꯧꯉꯝꯗ ꯀꯣꯜ ꯇꯧꯁꯤꯜꯂꯤ꯫ ꯔꯤꯡꯗꯣ ꯇꯠꯂꯝꯗꯥꯏꯗ ꯄꯥꯏꯈꯠꯂꯛꯏ꯫ "ꯊꯧꯉꯝ, ꯖꯤꯝ ꯆꯠꯄ꯭ꯔꯣ ꯅꯣꯏ? ꯑꯩꯗꯤ ꯂꯥꯛꯑꯔꯣꯏꯒꯦ ꯍꯥꯏꯒꯦ ꯇꯧꯕꯅꯤ꯫" "ꯀꯩꯅꯣ, ꯍꯧꯒꯠꯇ꯭ꯔꯤꯕꯣ ꯅꯪꯁꯨ? ꯑꯁ, ꯆꯠꯂꯔꯣꯏ ꯍꯥꯏꯕ ꯅꯠꯇ꯭ꯔꯣ? ꯅꯪ ꯌꯥꯔꯦ, ꯊꯝꯃꯣ꯫" ꯀꯣꯜꯗꯨ ꯊꯧꯉꯝꯅ ꯑꯣꯏꯅ ꯀꯛꯈ꯭ꯔꯦ꯫ ꯃꯤꯁꯨꯝ ꯍꯦꯟꯕꯅ, "ꯄꯨꯔꯥ ꯑꯌꯥꯕꯤꯅꯤ, ꯊꯝꯈ꯭ꯔꯦꯅꯦ꯫" ꯐꯣꯟꯗꯨ ꯅꯥꯀꯣꯡꯗꯒꯤ ꯊꯥꯡꯊꯔꯛꯏ, ꯑꯗꯨꯒ ꯋꯥꯆꯞ ꯆꯪꯗꯨꯅ ꯂꯩꯔꯣꯜ ꯑꯣꯟꯂꯥꯏꯟ ꯂꯩꯕ꯭ꯔꯥ ꯌꯦꯡꯉꯤ꯫ ꯃꯥꯅ ꯉꯔꯥꯡ ꯊꯥꯈꯤꯕ ꯃꯦꯁꯦꯖꯇꯨ ꯐꯥꯎꯕ ꯇꯤꯛ ꯑꯃꯈꯛꯇ ꯑꯗꯨꯝ ꯂꯩꯔꯝꯃꯤ꯫ ꯑꯗꯨꯕꯨ ꯃꯥ ꯍꯧꯖꯤꯛꯁꯨ ꯃꯦꯁꯦꯖ ꯑꯃ ꯇꯥꯏꯞ ꯇꯧꯗꯨꯅ ꯊꯥꯖꯤꯜꯂꯤ, "ꯒꯨꯗ ꯃꯣꯔꯅꯤꯡ"꯫ ꯃꯦꯁꯦꯖꯇꯨꯗ ꯉꯥꯏꯍꯥꯛ ꯌꯦꯡꯂꯝꯂꯒ ꯃꯤꯁꯨꯝ ꯃꯦꯟꯕꯁꯨ ꯍꯧꯒꯠꯂꯛꯏ꯫ ꯃꯆꯤꯟ ꯃꯌꯥ ꯁꯦꯡꯕ ꯕꯥꯠꯔꯨꯝꯗ ꯆꯪꯈꯤꯔꯝꯃꯤ꯫ ꯀꯣꯂꯦꯖꯇꯅꯤ꯫ ꯃꯤꯁꯨꯝ ꯍꯦꯟꯕꯒ ꯊꯧꯉꯝꯒꯗꯨ ꯕꯤꯠ ꯏꯇꯦꯛ ꯇꯦꯛꯑꯦꯅ ꯀ꯭ꯂꯥꯁꯔꯨꯝꯗꯨꯗ ꯂꯩꯔꯤ꯫ ꯀ꯭ꯂꯥꯁ ꯃꯇꯝ ꯅꯠꯇꯕꯅ ꯁꯥꯇ꯭ꯔ ꯈꯔꯁꯨ ꯃꯥꯅ ꯃꯥꯅ ꯊꯣꯛꯄ ꯇꯧꯗꯨꯅ ꯂꯩꯅꯔꯤ꯫ ꯊꯧꯉꯝꯅ, "ꯀꯔꯤ ꯕꯤꯠꯅꯣ ꯍꯥꯏꯕꯅꯤꯗ ꯅꯪꯅ ꯀꯣꯂꯦꯖꯀ ꯆꯠꯅꯤꯡꯉꯤꯁꯦ? ꯅꯨꯡꯉꯥꯏꯅ ꯐꯩꯖꯨꯞ ꯃꯅꯨꯡꯗ ꯇꯨꯝꯃꯒ ꯂꯩꯒꯗꯕ ꯋꯦꯗꯔꯁꯤꯗ꯫ ꯂꯦꯟꯗꯨꯁꯨꯅꯦ, ꯆꯠꯂꯤ ꯈꯪꯗꯦ, ꯆꯠꯇꯦ ꯈꯪꯗꯦ꯫ ꯃꯃꯥꯒꯤ ꯃꯄꯥꯝꯗ ꯀꯣꯂꯦꯖꯀꯥꯁꯤ ꯂꯥꯛꯑꯣ ꯌꯥꯗꯕꯅꯤ꯫ ꯇꯥꯅꯤꯡꯗꯦꯀꯣ, ꯅꯥꯀꯣꯡ ꯃꯌꯥꯁꯤꯗ ꯌꯥꯝ꯫" ꯊꯧꯉꯝ ꯃꯨꯔꯨꯝ ꯃꯨꯔꯨꯝ ꯁꯣꯜꯂꯤ꯫ "ꯅꯠꯇꯦ, ꯂꯥꯛꯑꯣꯏ ꯍꯥꯏꯔꯗꯤ ꯂꯥꯛꯑꯣꯏꯗꯅ ꯑꯩꯁꯨ꯫ ꯅꯨꯡꯉꯥꯏꯅꯤꯕ ꯃꯥ, ꯌꯦꯡꯉꯣꯕ꯫" ꯃꯤꯁꯨꯝ ꯍꯦꯟꯕꯅ, "ꯀꯔꯤ ꯍꯥꯏꯕꯅꯣ ꯅꯊꯟꯇ ꯃꯨꯔꯨꯝ ꯃꯨꯔꯨꯝ ꯁꯣꯜꯂꯤꯗꯨꯕꯣ?" "ꯍꯣ, ꯌꯨꯝ ꯃꯥꯏꯀꯩ ꯄꯥꯡꯉꯁꯦ ꯍꯥꯏꯕ꯫ ꯅꯨꯡꯗꯥꯁꯤꯒ ꯑꯣꯖꯥ ꯐꯥꯎ ꯂꯥꯛꯇ꯭ꯔꯤ, ꯄꯨꯡ ꯍꯦꯜꯂꯁꯤ ꯐꯥꯎꯕ꯫" ꯃꯤꯁꯨꯝ ꯍꯦꯟꯕ ꯐꯣꯟ ꯄꯨꯊꯣꯛꯇꯨꯅ ꯃꯣꯏ ꯇꯔꯨꯛꯀꯤ ꯒ꯭ꯔꯨꯞꯇꯨꯗ ꯃꯦꯁꯦꯖ ꯑꯃ ꯊꯥꯖꯤꯜꯂꯤ꯫ "ꯀꯩꯗꯧꯔꯦ ꯀꯣꯂꯦꯖ ꯂꯥꯛꯅꯗ꯭ꯔꯗꯤ?" ꯊꯧꯉꯝꯒꯤꯁꯨ ꯃꯦꯁꯦꯖ ꯑꯃ ꯄꯥꯏꯁꯤꯜꯂꯛꯏ꯫ "ꯅꯣꯏ ꯑꯍꯨꯝ ꯍꯧꯅꯔꯒ ꯀꯣꯂꯦꯖ ꯆꯪꯉꯔꯣꯏꯁꯤ ꯍꯥꯏꯅꯩꯔꯕ ꯍꯥ? ꯑꯗꯨꯒ ꯍꯦꯔꯣ ꯎꯅꯕ ꯆꯠ ꯂꯩꯔꯝꯗꯅꯅꯦ, ꯆꯤꯡꯅꯩꯀꯣ, ꯆꯤꯡꯅꯩ꯫" ꯏꯁꯤꯒꯤ ꯃꯦꯁꯦꯖ ꯑꯃ ꯄꯥꯏꯁꯤꯜꯂꯛꯏ ꯊꯧꯉꯝꯒꯤ ꯔꯤꯄ꯭ꯂꯥꯏꯗ꯫ "ꯋꯥꯈꯜ ꯀꯥꯇꯤ ꯇꯧꯖꯗꯦ, ꯇꯧꯖꯗꯦ ꯑꯩꯈꯣꯏ ꯑꯗꯨꯒꯨꯝꯕꯗꯣ꯫" ꯃꯤꯁꯨꯝ ꯍꯦꯟꯕꯒꯤ ꯔꯤꯄ꯭ꯂꯥꯏꯗ ꯑꯃꯨꯛ ꯄꯤ꯫ "ꯑꯩꯈꯣꯏ ꯂꯩꯔꯣꯜ ꯍꯣꯏꯗ ꯆꯠꯂꯦ, ꯂꯩꯔꯣꯜ ꯃꯁꯥ ꯉꯝꯗꯕ, ꯑꯗꯨꯏ ꯂꯥꯛꯇꯕꯅꯤ꯫" ꯀꯨꯏꯍꯧꯗꯦ ꯃꯤꯁꯨꯝ ꯍꯦꯟꯕ ꯋꯥꯆꯞꯇꯒꯤ ꯕꯦꯛ ꯆꯠꯇꯨꯅ ꯏꯁꯤꯒꯤ ꯅꯝꯕꯔꯗ ꯀꯣꯜ ꯇꯧꯁꯤꯜꯂꯤ꯫ ꯔꯤꯡ ꯉꯥꯏꯍꯥꯛ ꯆꯠꯂꯕ ꯃꯇꯨꯡ ꯀꯣꯜ ꯄꯥꯏꯔꯛꯂꯝꯃꯤ꯫ ꯏꯁꯤ ꯁꯤꯕ ꯈꯣꯟꯖꯦꯜꯅ ꯏꯄꯤꯛ ꯄꯤꯛꯁꯤꯟꯅ ꯀꯧꯔꯛꯏ꯫ ꯑꯌꯨꯛ ꯌꯥꯍꯧꯔꯛꯄꯒ ꯃꯕꯣꯛ ꯔꯥꯁꯤꯗꯨ ꯃꯁꯨꯒꯤ ꯆꯥꯅꯅꯕꯅꯤ ꯍꯥꯏꯗꯅ ꯀꯔꯤ ꯀꯔꯤꯅꯣ ꯁꯦꯝꯂꯤ꯫ ꯂꯩꯌꯣꯜꯁꯨ ꯆꯥꯎꯕꯤꯅ ꯇꯧꯗꯨꯅ ꯃꯆꯤꯟ ꯃꯌꯥ ꯁꯦꯡꯂꯤ꯫ ꯌꯥꯝꯅ ꯇꯣꯏꯅꯁꯨ ꯍꯪꯉꯤ, "ꯁꯅꯥ, ꯅꯁꯥ ꯀꯩꯗꯧꯒꯦ?" "ꯀꯩꯁꯨ ꯇꯧꯗ꯭ꯔꯦ꯫" ꯃꯁꯨꯅ ꯀꯩꯁꯨ ꯇꯧꯗ꯭ꯔꯦ ꯍꯥꯏꯔꯕꯁꯨ ꯔꯥꯁꯤꯅ ꯌꯥꯗ꯭ꯔꯦ꯫ ꯗꯣꯛꯇꯔꯒꯤ ꯃꯅꯥꯛꯇ ꯆꯠꯁꯤ ꯍꯥꯏꯗꯨꯅ ꯂꯩꯌꯣꯜꯕꯨ ꯕ꯭ꯔꯦꯛꯐꯥꯁ ꯄꯤꯖꯗꯨꯅ ꯔꯥꯁꯤꯒ ꯆꯥꯎꯕꯤꯒꯅ ꯇꯧꯗꯨꯅ ꯂꯥꯏꯌꯣꯜꯒꯤ ꯀꯟꯁꯜ ꯗꯣꯛꯇꯔ ꯑꯗꯨꯒꯤ ꯃꯅꯥꯛꯇ ꯂꯥꯛꯂꯤ꯫ ꯗꯣꯛꯇꯔ ꯀꯕꯤꯇꯥꯅ ꯌꯥꯝꯅ ꯇꯣꯏꯅ ꯍꯥꯏꯕ ꯋꯥꯍꯩꯁꯤ ꯂꯥꯏꯌꯣꯜꯗ ꯆꯥꯕ ꯊꯛꯄ, ꯇꯨꯝꯕ ꯆꯥꯡ ꯅꯥꯏꯌꯨ, ꯏꯁꯥꯅ ꯏꯁꯥꯕꯨ ꯀꯟꯇ꯭ꯔꯣꯜ ꯇꯧꯕ ꯉꯝꯅꯕ ꯃꯦꯗꯤꯇꯦꯁꯟ ꯇꯧ, ꯍꯛꯆꯥꯡ ꯁꯥꯖꯦꯜ ꯑꯣꯏꯅ ꯌꯣꯒꯒꯨꯝꯕꯁꯨ ꯇꯣꯏꯅ ꯇꯧ꯫ ꯃꯁꯤꯅ ꯅꯉꯣꯟꯗ ꯀꯥꯟꯅꯕ ꯂꯥꯛꯀꯅꯤ꯫ ꯌꯥꯔꯤꯕ ꯃꯈꯩ ꯁ꯭ꯂꯤꯄꯤꯡ ꯄꯤꯜ ꯁꯤꯖꯤꯟꯅꯒꯅꯨ ꯍꯥꯏꯕꯅꯆꯤꯡꯕ ꯐꯅ ꯀꯨꯏꯅ ꯋꯥꯔꯤ ꯁꯥꯟꯅꯩ꯫ ꯑꯦꯗꯚꯥꯏꯁ ꯀꯌꯥ ꯑꯃꯁꯨ ꯄꯤꯔꯛꯏ, ꯀꯥ ꯍꯦꯟꯅ ꯋꯥꯈꯜ ꯈꯟꯖꯤꯟꯗꯅꯕ ꯍꯣꯠꯅꯒꯗꯕꯅꯤ ꯍꯥꯏꯕꯅꯆꯤꯡꯕ꯫ ꯔꯥꯁꯤ ꯑꯃꯗꯤ ꯆꯥꯎꯕꯤꯗꯁꯨ ꯍꯥꯏꯔꯛꯏ ꯗꯣꯛꯇꯔꯅ, "ꯋꯥꯈꯜ ꯅꯨꯡꯉꯥꯏꯅꯕ ꯐꯦꯃꯤꯂꯤ ꯑꯣꯏꯅꯁꯨꯅꯦ ꯀꯣꯏꯕꯒꯨꯝꯕ ꯇꯣꯏꯅ ꯆꯠꯄꯤꯌꯨ꯫ ꯄ꯭ꯔꯣꯕ꯭ꯂꯦꯝ ꯑꯃ ꯂꯥꯛꯄꯗ ꯑꯩꯒꯤ ꯀꯟꯇꯦꯛ ꯅꯝꯕꯔꯗ ꯑꯗꯨꯝ ꯄꯥꯎ ꯐꯥꯎꯕꯤꯌꯨ꯫ ꯂꯥꯏꯌꯣꯜꯕꯨ ꯇꯣꯏꯅ ꯁꯦꯟꯅꯕꯤꯌꯨꯀꯣ꯫" ꯍꯜꯂꯛꯄꯒꯤ ꯂꯝꯕꯤꯗ ꯔꯥꯁꯤꯅ ꯄꯨꯔꯦꯜꯗ ꯐꯣꯟ ꯇꯧꯗꯨꯅ ꯋꯥꯔꯤꯁꯤꯡ ꯂꯤꯈꯤ꯫ ꯄꯨꯔꯦꯜꯅꯁꯨ ꯏꯄꯥ ꯄꯥꯈꯠꯆ ꯃꯆꯟ ꯁꯅꯥꯒꯁꯨ ꯋꯥꯔꯤ ꯁꯥꯟꯅꯩ꯫ ꯈꯨꯗꯛꯇ ꯄꯨꯔꯦꯜꯅ ꯃꯥꯒꯤ ꯃꯅꯥꯛꯇ ꯂꯥꯛꯅꯕ ꯐ꯭ꯂꯥꯏꯠ ꯇꯤꯀꯦꯠ ꯀꯛꯏ꯫ ꯍꯌꯦꯡ ꯑꯌꯨꯛꯀꯤ ꯄꯨꯡ 10ꯒꯤꯅꯤ ꯍꯥꯏꯗꯅ ꯍꯥꯏꯔꯛꯏ꯫ ꯌꯨꯝ ꯌꯧꯔꯕꯗ ꯂꯩꯌꯣꯜꯁꯨ ꯃꯥꯒꯤ ꯀꯥꯗ ꯆꯪꯂꯛꯂꯝꯃꯤ꯫ ꯃꯥꯒꯤ ꯐꯣꯟꯗꯨ ꯀꯗꯥꯏꯗ ꯊꯝꯈ꯭ꯔꯕꯅꯣ ꯈꯟꯗꯨꯅ ꯀꯣꯏꯊꯤ ꯊꯤꯖꯩ꯫ ꯑꯃꯨꯛ ꯅꯤꯡꯁꯤꯡꯂꯛꯇꯨꯅ ꯃꯥꯅ ꯉꯔꯥꯡ ꯀꯣꯂꯦꯖ ꯆꯠꯄꯗ ꯄꯨꯔꯨꯕ ꯕꯦꯒ ꯑꯗꯨ ꯍꯥꯡꯗꯣꯛꯇꯨꯅ ꯌꯦꯡꯉꯤ꯫ ꯐꯣꯟꯁꯨ ꯌꯥꯎꯔꯝꯂꯦ꯫ ꯐꯣꯟꯗꯨ ꯑꯣꯟ ꯇꯧꯕꯒ ꯃꯃꯥꯟꯅꯕꯤ ꯑꯅꯤꯒꯤ ꯃꯤꯁ ꯀꯣꯜ ꯈꯔ ꯂꯩꯔꯝꯃꯤ꯫ ꯃꯥꯅ ꯉꯔꯥꯡ ꯀ꯭ꯂꯥꯁ ꯆꯪꯂꯝꯗꯥꯏꯗ ꯁꯥꯏꯂꯦꯟꯗ ꯊꯝꯕꯅꯁꯨ ꯐꯣꯟꯒꯤ ꯋꯥꯈꯜ ꯑꯣꯏꯔꯨꯗ꯭ꯔꯦ꯫ ꯄꯤꯁꯤꯁꯨ ꯑꯃꯨꯛ ꯀꯣꯜ ꯇꯧꯁꯤꯜꯂꯛꯏ꯫ ꯂꯩꯌꯣꯜ ꯍꯦꯛ ꯄꯥꯏꯈꯠꯄꯒ, "ꯉꯔꯥꯡꯗꯣ ꯀꯣꯜ ꯇꯧꯕ ꯁꯨꯛꯄꯥꯏ ꯄꯥꯏꯔꯛꯇꯦꯃꯤ, ꯌꯥꯝ ꯆꯤꯟꯕꯩ ꯋꯥꯔꯣ ꯅꯪꯕꯣ?" "ꯍꯜꯂꯣ ꯍꯥꯏꯕ ꯐꯥꯎꯕ ꯅꯪꯗꯦꯍꯦ, ꯍꯦꯛꯇ ꯂꯥꯛꯊꯔꯛꯏꯃꯤ꯫" ꯂꯩꯌꯣꯜꯒꯤ ꯈꯣꯟꯖꯦꯜꯗꯨꯗ ꯏꯁꯤꯅ, "ꯀꯩꯗꯧꯔꯦ? ꯅꯈꯣꯟꯀꯥꯗꯣ ꯀꯩꯅꯣꯝ ꯇꯧꯏ꯫ ꯅꯥꯔꯤꯔꯣ?" "ꯅꯥꯔꯦ꯫ ꯑꯩꯗꯣ ꯉꯔꯥꯡ ꯀꯣꯂꯦꯖꯇ ꯀ꯭ꯂꯥꯁ ꯆꯪꯉꯝꯗꯥꯏꯗꯅꯦ, ꯐꯣꯟ ꯁꯥꯏꯂꯦꯟ ꯊꯝꯈꯤꯕꯗꯣ ꯀꯥꯎꯗꯅ ꯂꯧꯊꯣꯛꯇ꯭ꯔꯦ꯫ ꯍꯧꯖꯤꯛꯇ ꯄꯥꯏꯗ ꯉꯥꯏꯔꯤꯌꯦ꯫ ꯑꯗꯨꯏ ꯅꯣꯏꯅ ꯇꯧꯔꯛꯄ ꯀꯣꯜꯒ ꯑꯝꯇ ꯈꯪꯍꯧꯗꯦ꯫" "ꯀꯩ ꯑꯣꯏꯅ ꯅꯥꯔꯤꯅꯣ? ꯅꯈꯣꯟꯒꯥꯁꯤ ꯏꯁꯤ ꯁꯤꯔꯦ꯫ ꯂꯥꯏꯍꯧꯔꯣ?" "ꯍꯣꯁꯄꯤꯇꯥꯜꯗꯒꯤ ꯍꯜꯂꯛꯇ ꯉꯥꯏꯔꯤꯌꯦ ꯑꯩ꯫" "ꯑꯦ, ꯃꯦꯔꯤꯅꯥꯗꯁꯨ ꯀꯣꯜ ꯑꯝꯇ ꯇꯧꯈꯤꯒꯦ꯫ ꯀꯣꯂꯦꯖꯀ ꯆꯠꯂꯔꯣꯏ, ꯅꯣꯏꯗ ꯑꯣꯏꯅ ꯂꯥꯛꯑꯒꯦ꯫" "ꯍꯣꯏ꯫" ꯃꯦꯔꯤꯅꯥꯒ ꯏꯁꯤꯒꯁꯨ ꯀꯣꯂꯦꯖ ꯆꯠꯇꯕꯤ ꯂꯩꯌꯣꯜ ꯍꯣꯏꯗ ꯂꯥꯛꯏ꯫ ꯃꯁꯨꯒꯤ ꯃꯃꯥꯟꯅꯕꯤ ꯂꯥꯛꯄꯗ ꯍꯔꯥꯎꯖꯩ ꯔꯥꯁꯤꯗꯨ꯫ ꯎꯗꯕ ꯀꯨꯏꯔꯦꯗ ꯏꯁꯨ ꯑꯅꯤꯁꯦ꯫ ꯈꯔ ꯈꯔ ꯇꯣꯏꯅ ꯂꯥꯛꯄ ꯌꯥꯗ꯭ꯔꯣ ꯅꯣꯏ ꯑꯅꯤꯕꯣ?" "ꯂꯥꯛꯏꯁꯤꯗꯤ ꯑꯕꯣꯛꯁꯤ꯫ ꯂꯥꯛꯃꯟꯗꯅ ꯂꯥꯛꯍꯟꯅꯤꯡꯗꯕꯩ ꯐꯤꯕꯝꯒ ꯂꯥꯛꯇꯣꯏ ꯄꯣꯠꯅꯤꯗ ꯑꯕꯣꯛꯁꯤ꯫" "ꯂꯥꯛꯑꯣ ꯍꯥꯏꯔꯤꯕꯅꯤꯅꯦ ꯑꯕꯣꯛꯇꯤ꯫ ꯑꯩꯗꯤ ꯅꯣꯏꯅ ꯂꯥꯛꯄꯁꯦ ꯌꯥꯝ ꯍꯔꯥꯎꯏ꯫ ꯆꯪꯉꯣ, ꯆꯪꯉꯣ, ꯁꯅꯥꯁꯨ ꯃꯥꯒꯤ ꯀꯥꯗ ꯂꯩꯍꯧꯕꯅꯤ꯫" "ꯍꯣꯏ ꯑꯕꯣꯛꯁꯤ꯫" ꯑꯅꯤꯗꯨꯅ ꯂꯩꯌꯣꯜꯒꯤ ꯀꯥꯗ ꯆꯪꯉꯛꯄꯗ ꯂꯩꯌꯣꯜꯁꯨ ꯐꯃꯨꯡꯗ ꯃꯈꯣꯡ ꯇꯤꯡꯊꯣꯛꯇꯨꯅ ꯍꯤꯞꯄꯣꯏ ꯐꯝꯃꯣꯏ ꯇꯧꯗꯨꯅ ꯂꯥꯏꯔꯤꯛ ꯑꯃ ꯄꯥꯏꯗꯨꯅ ꯄꯥꯔꯝꯃꯤ꯫ ꯑꯅꯤꯁꯤꯁꯨ ꯐꯃꯨꯡꯗ ꯍꯦꯛꯇ ꯄꯥꯏꯁꯤꯜꯂꯤ꯫ ꯃꯦꯔꯤꯅꯥꯅ, "ꯂꯥꯏꯔꯤꯛ ꯍꯩꯕꯤ, ꯅꯥꯔ ꯐꯥꯎꯕ ꯂꯥꯏꯔꯤꯛꯇꯤ ꯂꯥꯞꯅꯕ ꯌꯥꯗꯦ ꯅꯠꯇ꯭ꯔꯣ?" "ꯑꯁ, ꯅꯣꯕꯦꯜꯅꯦꯃꯤ, ꯅꯣꯕꯦꯜ ꯄꯥꯔꯝꯕꯅꯤ, ꯇꯧꯐꯝ ꯈꯪꯗꯕꯒꯤ꯫" "ꯑꯗꯨꯁꯨ ꯂꯥꯏꯔꯤꯛꯅꯤ ꯅꯪꯅ ꯄꯥꯔꯤꯁꯤ, ꯋꯥ ꯂꯣꯏꯔꯦ꯫" "ꯅꯪꯅ ꯉꯝꯖꯔꯣ, ꯑꯩꯅ ꯆꯨꯝꯃꯒꯦ꯫" ꯏꯁꯤ ꯂꯩꯌꯣꯜꯒꯤ ꯃꯛꯁꯤꯜꯂꯕ ꯃꯥꯏꯊꯣꯡꯗ ꯌꯦꯡꯗꯨꯅ, "ꯀꯩ ꯍꯥꯏꯔꯛꯀꯦ ꯗꯣꯛꯇꯔꯅ? ꯄꯨꯡ ꯈꯔ ꯎꯅꯗꯕꯗ ꯅꯪꯒꯤ ꯅꯁꯛꯁꯦ ꯐꯖꯅ ꯆꯦꯟꯖ ꯇꯧꯔꯝꯃꯤ꯫" ꯃꯦꯔꯤꯅꯥꯅ ꯑꯃꯨꯛ, "ꯀꯃꯥꯏ ꯇꯧꯔꯤꯅꯣ ꯅꯪꯕꯣ? ꯉꯔꯥꯡ ꯀꯣꯂꯦꯖꯇꯗꯤ ꯀꯩꯁꯨ ꯇꯧꯈꯤꯗꯗꯥꯏꯅꯦ?" ꯂꯩꯌꯣꯜ ꯁꯣꯔ ꯑꯃꯨꯛꯇꯪ ꯁꯥꯡꯅ ꯍꯣꯟꯊꯔꯒ ꯍꯥꯏꯔꯛꯏ, "ꯉꯔꯥꯡ ꯀꯣꯂꯦꯖ ꯍꯜꯂꯛꯄꯗ ꯕꯕꯥ ꯂꯥꯛꯇꯨꯅ ꯂꯩꯔꯝꯃꯤ꯫ ꯋꯥꯔꯤꯁꯨ ꯀꯥ ꯍꯦꯟꯅ ꯁꯥꯟꯅꯈꯤꯗꯦ꯫ ꯑꯗꯣ ꯑꯩ ꯏꯁꯥꯁꯦ ꯌꯥꯝꯅ ꯋꯥꯏ, ꯆꯣꯛꯊꯕꯅ ꯍꯥꯜꯂꯤ꯫ ꯋꯥꯈꯜꯗ, ꯃꯤꯠꯃꯥꯡꯗ ꯎꯔꯣꯏꯗꯕ ꯀꯌꯥ ꯎꯏ꯫ ꯑꯩꯕꯨ ꯑꯣꯠꯂꯦ ꯃꯈꯣꯏꯅ꯫" ꯋꯥꯗꯨ ꯍꯥꯏꯅ ꯍꯥꯏꯅ ꯂꯩꯌꯣꯜꯒꯤ ꯃꯤꯠꯁꯅꯥ ꯑꯅꯤꯗꯒꯤ ꯄꯤꯔꯥꯡ ꯃꯔꯤ ꯈꯔ ꯁꯤꯟꯊꯔꯛꯏ꯫ ꯃꯃꯥꯟꯅꯕꯤ ꯑꯅꯤꯁꯤꯅ ꯂꯩꯌꯣꯜꯒꯤ ꯋꯥꯔꯤꯁꯤ ꯈꯔ ꯃꯈꯩꯗꯤ ꯈꯪꯕꯅꯤ꯫ ꯃꯦꯔꯤꯅꯥꯅ ꯂꯩꯌꯣꯜꯒꯤ ꯃꯈꯨꯠꯇꯨꯕꯨ ꯄꯥꯏꯁꯤꯟꯕꯤꯗꯨꯅ, "ꯀꯩꯁꯨ ꯇꯧꯔꯣꯏꯁꯦ, ꯅꯪꯅ ꯋꯥꯈꯜ ꯍꯦꯟꯅ ꯈꯟꯖꯤꯟꯕꯒꯤꯅꯤ꯫ ꯀꯞꯀꯅꯨꯁꯦ," ꯍꯥꯏꯔꯒ ꯂꯩꯌꯣꯜꯒꯤ ꯃꯄꯤ ꯇꯩꯊꯣꯛꯏ꯫ ꯂꯩꯌꯣꯜꯅ, "ꯍꯌꯦꯡꯁꯦ ꯌꯥꯝꯕꯨꯡꯒꯤ ꯃꯅꯥꯛꯇ ꯆꯠꯂꯅꯤ꯫ ꯃꯇꯝ ꯈꯔꯗꯤ ꯃꯌꯥꯝ ꯄꯨꯟꯅ ꯑꯩꯅꯁꯨ ꯂꯩꯅꯤꯡꯉꯤ꯫" "ꯑꯕꯣꯛꯁꯤꯁꯨ ꯆꯠꯇꯣꯏꯔꯣ? ꯑꯦꯛꯖꯥꯝꯒꯤ ꯇꯥꯏꯝ ꯇꯦꯕꯜꯁꯨ ꯄꯤꯒꯦ ꯍꯥꯏꯔꯛꯑꯅꯤ ꯈꯔ ꯂꯩꯔꯗꯤ꯫" "ꯕꯣꯕꯣꯛ ꯍꯣꯏ, ꯏꯗꯣꯝꯆꯥ ꯍꯣꯏ, ꯑꯩꯈꯣꯏ ꯄꯨꯟꯅ ꯆꯠꯀꯗꯣꯏꯅꯤ꯫ ꯑꯦꯛꯖꯥꯝ ꯅꯪꯅꯕ ꯍꯜꯂꯛꯀꯅꯤꯗ꯫" ꯔꯥꯁꯤꯁꯨ ꯆꯪꯂꯛꯇꯨꯅ, "ꯏꯁꯨ ꯃꯦꯔꯤꯅꯥꯒ ꯏꯁꯤꯒꯁꯦ ꯀꯣꯂꯦꯖ ꯆꯠꯇ꯭ꯔꯦꯅꯦ ꯉꯁꯤꯗꯤ꯫" ꯃꯦꯔꯤꯅꯥꯅ, "ꯑꯧ ꯑꯕꯣꯛꯁꯤ, ꯂꯩꯌꯣꯜꯁꯨ ꯍꯌꯦꯡ ꯌꯥꯝꯕꯨꯡꯒꯤ ꯃꯅꯥꯛꯇ ꯆꯠꯅꯤ ꯍꯥꯏꯕꯗꯨꯗ ꯋꯥꯊꯤ ꯈꯤꯇ ꯇꯥꯍꯧꯈꯤꯒꯦꯅ ꯂꯥꯛꯄꯅꯤ꯫ ꯆꯥꯛꯁꯨꯅꯦ ꯂꯣꯏꯍꯧꯔꯕꯅꯤ, ꯆꯥꯛ ꯍꯥꯟꯅ ꯆꯥꯊꯣꯛꯑꯣ ꯂꯥꯛꯑꯣ꯫ ꯑꯗꯨꯒꯅꯦ, ꯍꯣꯔꯦꯟ ꯐꯥꯎꯕ ꯁꯥꯟꯅꯔꯣ ꯋꯥꯔꯤꯗꯣ꯫ ꯅꯣꯏꯒ ꯇꯧꯔꯒ ꯁꯅꯥꯁꯦ ꯈꯔ ꯄꯤꯖꯔꯝꯃꯣ꯫ ꯉꯔꯥꯡꯁꯨ ꯆꯥꯈꯤꯗ꯭ꯔꯦ꯫" "ꯆꯥꯛꯄꯨꯗꯤ ꯌꯨꯝꯗꯩ ꯆꯥꯔꯛꯑꯦ, ꯑꯗꯨ ꯑꯣꯏꯔꯁꯨ ꯑꯃꯨꯛ ꯆꯥꯊꯣꯛꯀꯦ ꯑꯕꯣꯛꯁꯤ꯫" "ꯍꯣꯏ ꯑꯕꯣꯛꯁꯤ, ꯂꯥꯛꯑꯒꯦ꯫" "ꯂꯥꯛꯑꯣ, ꯂꯥꯛꯑꯣ, ꯅꯗꯣꯝꯆꯥꯅ ꯆꯥꯛꯀ ꯊꯤꯍꯧꯔꯕꯅꯤ꯫ ꯏꯟꯁꯥꯡꯒ ꯌꯥꯝ ꯍꯥꯎꯒꯗꯧꯔꯤ ꯄꯣꯠꯅꯤ꯫" ꯏꯆꯦꯅ, "ꯀꯩ ꯏꯟꯁꯥꯡꯅꯣ ꯑꯕꯣꯛꯁꯤ?" "ꯉꯥ ꯑꯇꯥꯎꯕꯒ ꯈꯥꯃꯦꯟ ꯑꯁꯤꯟꯕꯒ ꯊꯣꯡꯉꯦ꯫ ꯎ ꯃꯣꯔꯣꯛ ꯑꯃ ꯐꯖꯅ ꯃꯦꯠꯍꯧꯕꯅꯤ꯫" "ꯇꯤꯟꯒ ꯆꯨꯝꯃꯦ, ꯀꯥꯟꯅꯗꯦ, ꯆꯥꯔꯨꯁꯤ ꯂꯥꯛꯑꯣ꯫" "ꯂꯥꯛꯑꯣ, ꯂꯥꯛꯑꯣ, ꯅꯗꯣꯝꯆꯥꯅ ꯉꯥꯏꯔꯝꯃꯅꯤ꯫" ꯂꯩꯌꯣꯜꯁꯨ ꯃꯃꯥꯟꯅꯕꯤ ꯑꯅꯤꯁꯤꯒ ꯐꯥꯒꯤ ꯇꯧ ꯇꯧꯗꯨꯅ ꯆꯥꯛ ꯆꯥꯕꯁꯨ ꯂꯣꯏꯔꯝꯃꯤ꯫ ꯆꯥꯛ ꯇꯣꯛꯄꯒ ꯔꯥꯁꯤꯅ ꯐꯤꯂꯝ ꯌꯦꯡꯁꯤ ꯍꯥꯏꯗꯨꯅ ꯃꯅꯤꯄꯨꯔꯤ ꯐꯤꯂꯝ ꯀꯣꯃꯦꯗꯤ ꯈꯔ ꯑꯣꯏꯕ ꯑꯃ ꯀꯥꯞꯇꯨꯅ ꯌꯦꯡꯂꯝꯃꯤ꯫ ꯐꯤꯂꯝ ꯌꯦꯡꯕ ꯂꯣꯏꯔꯛꯄꯗ ꯃꯦꯔꯤꯅꯥꯅ ꯃꯤꯃꯤ ꯁꯤꯡꯖꯨ ꯆꯥꯁꯤ ꯍꯥꯏꯗꯅ ꯁꯤꯡꯖꯨ ꯃꯆꯜ ꯑꯃꯨꯛ ꯁꯦꯝꯃꯤ ꯃꯦꯔꯤꯅꯥꯒ ꯆꯥꯎꯕꯤꯒꯅ꯫ ꯏꯁꯤꯒ ꯂꯩꯌꯣꯜꯒꯅ ꯇꯤꯚꯤ ꯌꯦꯡꯗꯨꯅ ꯂꯩ꯫ ꯏꯁꯤꯗꯤ ꯃꯈꯨꯠꯇ ꯐꯣꯟꯁꯨ ꯌꯦꯡꯉꯤ꯫ ꯃꯇꯥꯡ ꯁ꯭ꯋꯥꯏꯗꯅꯤ ꯃꯤꯁꯨꯝ ꯍꯦꯟꯕꯒ ꯊꯧꯉꯝꯒꯒꯤ ꯃꯦꯁꯦꯖꯁꯤꯡ ꯒ꯭ꯔꯨꯞꯇ ꯂꯥꯛꯈꯤꯕꯗꯨ꯫ ꯏꯁꯤꯁꯨ ꯃꯦꯁꯦꯖ ꯍꯜꯂꯝꯂꯒ ꯃꯦꯔꯤꯅꯥꯅ ꯃꯤꯃꯤ ꯂꯩꯔꯨꯁꯤ ꯀꯧꯔꯛꯄꯗꯒꯤ ꯐꯣꯟꯗꯨ ꯂꯩꯌꯣꯜꯒꯤ ꯃꯅꯥꯛꯇ ꯑꯗꯨꯝ ꯊꯝꯂꯝꯃꯤ꯫ ꯏꯁꯤꯅ ꯍꯦꯛ ꯊꯣꯛꯈꯤꯕꯒꯅꯤ ꯃꯤꯁꯨꯝ ꯍꯦꯟꯕꯒꯤ ꯀꯣꯜ ꯂꯥꯛꯈꯤꯕꯗꯨ꯫ ꯂꯩꯌꯣꯜꯁꯨ ꯀꯩꯁꯨ ꯈꯟꯗ ꯑꯗꯨꯝ ꯄꯥꯏꯈꯠꯂꯤ꯫ "ꯍꯜꯂꯣ, ꯇꯥꯕ꯭ꯔꯣ ꯃꯤꯁꯨꯝ ꯍꯦꯟꯕ?" "ꯏꯁꯤꯗꯣ ꯗꯨꯀꯥꯟ ꯆꯠꯈꯤ, ꯐꯣꯟꯁꯨ ꯊꯅꯝꯃꯤ꯫" "ꯅꯪ ꯀꯩ ꯑꯣꯏꯅ ꯉꯝꯗ꯭ꯔꯤꯅꯣ?" ꯂꯩꯌꯣꯜ ꯃꯥꯒꯤ ꯑꯅꯥꯕ ꯍꯪꯉꯛꯄꯗꯨꯗ ꯀꯔꯤꯅꯣ ꯈꯜꯂꯤ꯫ ꯐꯣꯟꯁꯨ ꯌꯦꯡꯂꯨꯗꯕꯅ ꯒ꯭ꯔꯨꯞꯇ ꯏꯁꯤꯅ ꯍꯥꯏꯕꯗꯨ ꯈꯪꯗꯦ, ꯑꯗꯨꯕꯨ ꯈꯨꯝꯂꯛꯏ꯫ "ꯐꯤꯕꯔ ꯈꯔ ꯇꯧꯕ꯫" "ꯑꯣ, ꯑꯩꯗꯤ ꯏꯁꯤꯅ ꯒ꯭ꯔꯨꯞꯇ ꯅꯥꯔꯦ ꯍꯥꯏꯔꯛꯄꯗꯨꯗ ꯄꯥꯈꯠꯂꯨꯔꯦ꯫ ꯅꯪꯉꯣꯟꯗ ꯀꯣꯜ ꯇꯧꯗꯨꯗꯨꯁꯨ ꯑꯩꯅ ꯉꯔꯥꯡ ꯊꯥꯈꯤꯕ ꯃꯦꯁꯦꯖ ꯐꯥꯎꯕ ꯁꯤꯟ ꯇꯧꯗꯕꯗꯨꯗ ꯏꯁꯤꯗ ꯑꯣꯏꯅ ꯇꯧꯔꯕ꯫ ꯍꯧꯖꯤꯛꯇꯤ ꯈꯔ ꯐꯔꯕ ꯅꯠꯇ꯭ꯔꯣ? ꯐꯠꯇ꯭ꯔꯒꯅ ꯗꯣꯛꯇꯔ ꯌꯦꯡꯊꯣꯛꯎ꯫ ꯊꯥꯖꯗꯅ ꯐꯤꯕꯔꯁꯦ ꯍꯦꯟꯖꯤꯜꯂꯗꯤ ꯌꯥꯝ ꯂꯨꯕꯅꯤꯀꯣ꯫" "ꯗꯣꯛꯇꯔ ꯌꯦꯡꯉꯨꯔꯦ, ꯀꯩꯁꯨ ꯇꯧꯗ꯭ꯔꯦꯗ, ꯏꯁꯥꯁꯨ ꯈꯔ ꯅꯨꯡꯉꯥꯏꯔꯦ꯫" "ꯅꯥꯔꯕꯅꯤꯅ ꯀꯣꯂꯦꯖꯇꯤ ꯂꯥꯛꯑꯔꯣꯏꯅꯦ?" "ꯐꯔꯒ ꯂꯥꯛꯀꯦ꯫" "ꯊꯨꯅ ꯅꯥꯕ ꯐꯔꯒ ꯂꯥꯛꯎꯀꯣ ꯂꯩꯌꯣꯜ꯫" "ꯍꯣꯏ, ꯐꯖꯔꯒꯦ ꯅꯥꯕꯁꯨ꯫" "ꯐꯖꯔꯣ, ꯐꯖꯔꯣ, ꯅꯪ ꯂꯥꯛꯄ ꯉꯥꯏꯔꯝꯒꯦ꯫ ꯑꯗꯣ ꯊꯝꯃꯒꯦ ꯑꯩꯁꯨ, ꯀ꯭ꯂꯥꯁꯁꯨ ꯂꯣꯏꯔꯦ, ꯌꯨꯝꯗ ꯍꯟꯅꯕ ꯇꯧꯔꯒꯦ꯫" ꯏꯁꯤꯒ ꯃꯦꯔꯤꯅꯥꯒꯁꯨ ꯃꯤꯃꯤ ꯂꯩꯔꯨꯔꯒ ꯍꯜꯂꯛꯏ꯫ ꯁꯤꯡꯖꯨ ꯁꯨꯗꯨꯅ ꯆꯥꯃꯤꯟꯅꯔꯦ꯫ ꯃꯃꯥꯟꯅꯕꯤ ꯑꯅꯤꯁꯤ ꯆꯠꯂꯝꯗꯥꯏꯗꯁꯨ ꯋꯥ ꯀꯌꯥ ꯑꯃ ꯍꯥꯏꯔꯝꯃꯤ꯫ "ꯋꯥꯈꯜ ꯅꯨꯡꯉꯥꯏꯅ ꯂꯩꯌꯨ, ꯑꯕꯣꯛꯁꯤ ꯍꯣꯏ ꯏꯗꯣꯝꯆꯥ ꯍꯣꯏꯒ ꯅꯨꯡꯉꯥꯏꯅ ꯀꯣꯏꯕ ꯆꯠꯊꯣꯛꯎꯔꯣ꯫ ꯍꯜꯂꯛꯄꯗ ꯃꯣꯏꯒꯤ ꯄꯣꯠꯆꯩ ꯂꯩꯔꯛꯇꯕ ꯌꯥꯔꯣꯏ" ꯍꯥꯏꯗꯨꯅ ꯐꯥꯒꯤ ꯇꯧꯗꯨꯅ ꯍꯥꯏꯔꯝꯂꯒ ꯆꯠꯈꯤ꯫ ꯃꯊꯪꯒꯤ ꯑꯌꯨꯛꯅꯤ꯫ ꯄꯨꯡ 8:30 ꯇꯥꯔꯛꯄ ꯁ꯭ꯋꯥꯏꯗꯒꯤ ꯂꯩꯌꯣꯜꯍꯣꯏꯁꯨ ꯌꯨꯝꯗꯒꯤ ꯊꯣꯔꯛꯏ꯫ ꯏꯝꯐꯥꯜ ꯏꯟꯇꯔꯅꯦꯁꯅꯦꯜ ꯑꯦꯌꯥꯔꯄꯣꯔꯠ ꯌꯧꯔꯝꯗꯥꯏꯗ ꯐꯣꯟꯗ ꯃꯦꯁꯦꯖ ꯂꯥꯛꯄꯒꯤ ꯅꯣꯇꯤꯐꯤꯀꯦꯁꯟ ꯃꯈꯣꯜꯗꯨꯗ ꯌꯦꯡꯉꯤ꯫ ꯏꯁꯤꯒ ꯃꯦꯔꯤꯅꯥꯒ ꯃꯈꯣꯏ ꯑꯍꯨꯝꯒꯤ ꯒ꯭ꯔꯨꯞꯇꯅꯤ꯫ ꯃꯦꯔꯤꯅꯥꯅ, "ꯂꯩꯌꯣꯜ, ꯆꯠꯂꯕꯣ?" ꯏꯁꯤꯅ, "ꯐꯖ ꯐꯖꯅ ꯆꯠꯂꯣ, ꯗꯦꯜꯂꯤ ꯌꯧꯕꯒ ꯀꯣꯏꯊꯔꯨꯔꯣ꯫ ꯄꯣꯠ ꯆꯩ ꯇꯞꯈꯤꯕꯁꯤꯡꯗꯣ ꯀꯥꯎꯔꯦ ꯀꯥꯏꯅ ꯂꯩꯔꯛꯇꯕ ꯌꯥꯔꯣꯏꯀꯣ꯫" ꯏꯁꯤ ꯃꯦꯔꯤꯅꯥꯒꯤ ꯃꯦꯁꯦꯖꯇꯨꯗ ꯔꯤꯄ꯭ꯂꯥꯏ ꯍꯜꯂꯤ, "ꯁꯨꯃꯥꯏꯅ ꯇꯧꯔꯗꯤ ꯀꯧꯅꯗ꯭ꯔꯦꯗꯅ꯫" ꯂꯩꯌꯣꯜꯁꯨ ꯃꯃꯥꯟꯅꯕꯤ ꯑꯅꯤꯁꯤꯒꯤ ꯃꯦꯁꯦꯖ ꯄꯥꯔꯒ ꯅꯣꯛꯏ꯫ ꯂꯩꯌꯣꯜꯅ, "ꯌꯨꯝꯗꯒꯤ ꯊꯣꯛꯂꯛꯏ, ꯀꯥꯎꯔꯣꯏꯀꯣ, ꯁꯣꯏꯗꯅ ꯂꯩꯔꯛꯀꯅꯤ꯫ ꯅꯥꯕ ꯐꯔꯒ ꯍꯜꯂꯛꯑꯣ ꯅꯨꯡꯁꯤꯕꯤ꯫ ꯕꯥꯏ ꯕꯥꯏ ꯏꯇꯥ ꯃꯁꯛ ꯐꯖꯕꯤ꯫ ꯍꯣꯏ, ꯅꯣꯏꯁꯨ ꯐꯖꯅ ꯂꯩꯔꯝꯃꯣ꯫" ꯂꯩꯌꯣꯜꯁꯨ ꯏꯝꯐꯥꯜ ꯊꯥꯗꯣꯛꯂꯝꯗꯨꯅ ꯗꯦꯜꯂꯤꯗ ꯊꯨꯡꯂꯔꯦ꯫ ꯗꯦꯜꯂꯤ ꯑꯦꯌꯥꯔꯄꯣꯔꯠꯇ ꯄꯨꯔꯦꯜꯅ ꯉꯥꯏꯗꯨꯅ ꯂꯩꯔꯝꯃꯤ꯫ ꯄꯨꯔꯦꯜ ꯃꯕꯣꯛ ꯔꯥꯁꯤꯕꯨ ꯎꯕꯒ ꯃꯈꯣꯡ ꯁꯣꯛꯇꯨꯅ ꯈꯨꯔꯨꯝꯃꯤ꯫ "ꯌꯥꯔꯦ, ꯌꯥꯔꯦ, ꯏꯁꯨꯗꯤ ꯎꯗꯕ ꯀꯨꯏꯕꯅꯔꯥ ꯁꯛꯄꯨ ꯑꯣꯟꯊꯣꯛꯅ ꯐꯖꯊꯣꯛꯂꯝꯂꯦꯗ꯫ ꯕꯨꯕꯣꯛꯁꯤꯗꯤꯕ꯫" ꯃꯆꯟꯒꯤ ꯃꯅꯥꯛꯇ ꯑꯃꯨꯛ ꯆꯪꯁꯤꯟꯗꯨꯅ ꯃꯆꯟꯕꯨ ꯀꯣꯟꯁꯤꯜꯂꯤ꯫ "ꯅꯪꯗꯤ ꯅꯁꯛ ꯊꯤꯖꯤꯜꯂꯝꯃꯦꯗꯅ ꯁꯅꯥ꯫" ꯂꯩꯌꯣꯜ ꯃꯕꯨꯡꯕꯨ ꯏꯟꯊꯣꯛꯂꯒ, "ꯌꯥꯝꯕꯣ, ꯅꯪ ꯀꯌꯥꯝ ꯐꯖꯔꯗꯅ?" "ꯕꯨꯕꯣꯛꯅ ꯐꯖꯩ ꯍꯥꯏꯗꯣ ꯅꯪ ꯇꯥꯍꯧꯗꯦ ꯍꯥ? ꯕꯨꯕꯣꯛ, ꯑꯝꯇ ꯉꯥꯏꯔꯧꯁꯤ ꯁꯅꯥ ꯇꯥꯅꯕ꯫" "ꯏꯁꯨ ꯑꯅꯤꯃꯛ ꯂꯣꯏꯅ ꯍꯦꯛ ꯐꯖꯩ꯫" ꯆꯥꯎꯕꯤꯗ ꯑꯃꯨꯛ ꯑꯣꯟꯁꯤꯟꯗꯨꯅ, "ꯆꯥꯎꯕꯤ, ꯋꯥꯕ꯭ꯔꯣ?" ꯄꯨꯔꯦꯜꯅ, "ꯏꯗꯣꯝꯆꯥꯁꯦ ꯋꯥꯔꯝꯃꯅꯤ, ꯆꯠꯂꯁꯤ꯫" "ꯈꯪꯗꯦꯅꯦ, ꯑꯦꯔꯣꯄ꯭ꯂꯦꯟ ꯇꯣꯡꯉꯛꯄꯗꯨꯅ ꯀꯣꯛꯀꯥꯁꯦ ꯉꯥꯎꯈꯤꯕꯁꯤꯅ ꯑꯃꯨꯛꯇꯣꯏꯕ꯫ ꯏꯗꯣꯝꯆꯥ, ꯍꯩꯒꯤ ꯃꯤꯊꯥꯏꯁꯦ ꯎꯝꯁꯤꯜꯂꯨꯁꯦ, ꯈꯔ ꯐꯅꯕ꯫" "ꯑꯩ ꯒꯥꯔꯤ ꯊꯧꯗꯣꯔꯛꯈꯤꯒꯦ, ꯑꯁꯣꯝꯗ ꯄꯥꯔꯛ ꯇꯧꯔꯝꯕꯅꯤ, ꯁ꯭ꯋꯥꯏꯗ ꯁꯨꯝ ꯂꯩꯔꯝꯃꯨꯀꯣ ꯅꯣꯏ꯫" ꯑꯁꯨꯝꯅ ꯄꯨꯔꯦꯜꯒꯤ ꯑꯦꯄꯥꯔꯠꯃꯦꯟ ꯌꯧꯔꯦ꯫ ꯂꯩꯌꯣꯜꯁꯨ ꯃꯁꯥ ꯐ꯭ꯔꯦꯁ ꯑꯣꯏꯊꯣꯛꯂꯨꯔꯒ ꯃꯌꯥꯝ ꯄꯨꯂꯞ ꯆꯥꯛ ꯆꯥꯃꯤꯟꯅꯩ꯫ "ꯌꯥꯝꯅꯕꯨ ꯍꯥꯎꯔꯤꯅꯦ ꯏꯟꯖꯥꯡꯁꯦ꯫" ꯇꯣꯝꯕꯅ, "ꯑꯆꯧꯕꯅ ꯊꯣꯡꯉꯤꯅꯦ ꯃꯥꯁꯦ꯫" "ꯍꯩꯃ, ꯍꯩꯃ, ꯏꯁꯨ ꯅꯨꯄꯥꯒꯤ ꯌꯦꯟꯁꯥꯡ ꯃꯍꯥꯎ ꯇꯪꯉꯕꯅꯤꯅꯦ ꯑꯩꯁꯦ꯫ ꯑꯩ ꯐꯥꯎꯕ ꯁꯨꯃꯥꯏꯅ ꯍꯥꯎꯅ ꯊꯣꯡꯕ ꯍꯩꯇꯦ꯫" ꯄꯨꯔꯦꯜꯅ, "ꯑꯩꯒꯤ ꯅꯥꯛꯇ ꯂꯩꯔꯗꯤ ꯑꯩꯅ ꯊꯣꯡ ꯊꯣꯡꯗꯅ ꯑꯍꯥꯎꯕ ꯉꯥꯛꯇ ꯄꯤꯖꯗꯣꯏꯅꯤ ꯕꯣꯕꯣꯛ꯫" ꯇꯣꯝꯕꯅ, "ꯃꯥꯁꯦ ꯏꯟꯖꯥꯡ ꯑꯍꯥꯎꯕ ꯌꯥꯝ ꯄꯤꯖꯗꯣꯔꯦ ꯅꯁꯨ ꯅꯨꯄꯥꯅ꯫" "ꯆꯥꯊꯔꯒꯦ ꯍꯥꯏꯔꯤꯕꯅꯤꯅꯦ ꯑꯕꯣꯛꯇꯤ꯫ ꯆꯥꯎꯕꯤ, ꯆꯥꯛꯇꯨꯕꯨ ꯆꯥꯕ ꯌꯥꯗ꯭ꯔꯕꯔꯣ? ꯃꯆꯤ ꯂꯦꯡꯗ꯭ꯔꯦꯅꯦ꯫" "ꯆꯥꯁꯤꯟꯕ ꯀꯌꯥ ꯌꯥꯗ꯭ꯔꯦꯗ ꯏꯃꯥꯁꯦ꯫" ꯇꯣꯝꯕꯅ, "ꯄꯣꯊꯥꯔꯒ ꯐꯅꯤꯗ꯫ ꯆꯥꯛ ꯇꯣꯛꯑꯒ ꯒꯨꯂꯤ ꯑꯃ ꯆꯥꯁꯤꯟꯁꯦ ꯏꯗꯣꯝꯆꯥ꯫ ꯇꯨꯝ ꯍꯧꯒꯠꯄꯒ ꯐꯔꯝꯃꯗꯕꯅꯦ ꯑꯗꯨꯝ꯫" "ꯍꯣꯏ, ꯑꯩ ꯒꯨꯂꯤ ꯑꯝꯇ ꯆꯥꯁꯤꯟꯒꯦ꯫" "ꯆꯥꯁꯤꯜꯂꯨ, ꯆꯥꯁꯤꯜꯂꯨ꯫ ꯑꯩꯗꯤ ꯍꯥꯎꯖꯈ꯭ꯔꯦ ꯑꯆꯧꯕꯅ ꯊꯣꯡꯕꯁꯤ꯫ ꯃꯊꯪꯗꯗꯤꯅꯦ, ꯁꯅꯥꯗ ꯑꯃꯨꯛ ꯊꯣꯡꯍꯜꯂꯒ ꯆꯥꯁꯤ꯫" ꯄꯨꯔꯦꯜꯅ, "ꯍꯩꯕ ꯍꯩꯕ꯭ꯔꯣ ꯆꯥꯛ ꯊꯣꯡꯕꯒ ꯑꯩꯈꯣꯏ ꯁꯅꯥꯕꯣ?" "ꯍꯩꯖꯩꯀꯣ, ꯁꯨꯝ ꯊꯣꯡꯗꯕꯩ ꯋꯥꯅꯤ ꯌꯥꯝꯕꯨꯡ꯫" "ꯆꯥꯔꯒ ꯈꯪꯕ ꯑꯗꯨꯅꯤ꯫" ꯆꯥꯛ ꯆꯥꯕ ꯂꯣꯏꯕꯒ ꯂꯩꯌꯣꯜꯁꯨ ꯃꯥꯒꯤ ꯔꯨꯝꯗ ꯆꯪꯂꯛꯏ꯫ ꯐꯣꯟ ꯉꯥꯏꯍꯥꯛ ꯄꯥꯏꯗꯨꯅ ꯌꯦꯡꯉꯤ꯫ ꯃꯣꯏ ꯇꯔꯨꯛꯀꯤ ꯒ꯭ꯔꯨꯞꯇꯨꯗ ꯃꯦꯁꯦꯖ ꯌꯥꯝꯅ ꯂꯩꯔꯝꯃꯤ꯫ ꯆꯪꯗꯨꯅ ꯌꯦꯡꯕꯗ ꯊꯧꯉꯝꯒ ꯃꯦꯔꯤꯅꯥꯒꯅ ꯃꯔꯩ ꯌꯦꯠꯅꯕꯅ ꯑꯌꯥꯝꯕꯅꯤ꯫ ꯃꯈꯣꯏ ꯄꯨꯂꯞ ꯀꯣꯂꯦꯖ ꯆꯠꯇ꯭ꯔꯦ ꯍꯥꯏꯕꯁꯨ ꯈꯪꯂꯦ ꯃꯦꯁꯦꯖꯁꯤꯡꯗꯨꯅ꯫ ꯃꯣꯏ ꯇꯔꯨꯛꯀꯤ ꯒ꯭ꯔꯨꯞꯇꯒꯤ ꯊꯣꯛꯂꯛꯂꯒ ꯃꯣꯏ ꯑꯍꯨꯝꯒꯤ ꯒ꯭ꯔꯨꯞꯇ ꯃꯦꯁꯦꯖ ꯑꯃ ꯊꯥꯖꯤꯜꯂꯤ꯫ "ꯑꯩ ꯌꯧꯔꯦ, ꯉꯥꯏꯍꯥꯛ ꯑꯣꯏꯔꯦ, ꯆꯥꯛ ꯆꯥꯕꯁꯨ ꯇꯣꯛꯑꯦ꯫" ꯃꯤꯁꯨꯝ ꯍꯦꯟꯕꯒꯤ ꯃꯦꯁꯦꯖ ꯑꯃꯁꯨ ꯂꯥꯛꯏ꯫ "ꯅꯁꯥ ꯀꯩꯁꯨ ꯇꯧꯗ꯭ꯔꯕꯣ ꯂꯩꯌꯣꯜ?" "ꯀꯩꯁꯨ ꯇꯧꯗ꯭ꯔꯦ꯫ ꯑꯗꯣ ꯉꯁꯤ ꯀꯣꯂꯦꯖ ꯀꯥꯗ꯭ꯔꯤ ꯀꯩꯒꯤꯅꯣ?" "ꯀꯩꯁꯨ ꯇꯧꯗ꯭ꯔꯗꯤ ꯆꯥꯕ ꯊꯛꯄꯗꯤ ꯆꯦꯛꯁꯤꯜꯂꯣ꯫ ꯐꯤꯚꯔꯁꯦ ꯐꯔꯛ ꯌꯥꯝ ꯇꯥꯕꯅꯤꯀꯣ꯫ ꯀꯣꯂꯦꯖ ꯆꯠꯇ꯭ꯔꯤꯁꯤꯕꯨꯗꯤ ꯅꯣꯡꯁꯤꯗ ꯇꯜꯂꯕ, ꯅꯣꯏꯁꯨ ꯂꯥꯛꯑꯣꯏꯗꯕꯅꯤꯅ꯫" "ꯑꯇꯟꯕ ꯉꯥꯛꯇ ꯉꯥꯏꯔꯦꯅꯦ꯫ ꯀꯔꯝ ꯀꯥꯟꯗꯒꯤ ꯂꯥꯛꯀꯅꯤ ꯀꯣꯂꯦꯖꯇꯤ?" "ꯑꯦꯛꯖꯥꯝ ꯃꯃꯥꯡꯗꯗꯤ ꯂꯥꯛꯇꯣꯏ ꯃꯥꯟꯗꯦ꯫" "ꯀꯩꯒꯤ? ꯅꯥꯕ ꯐꯔꯣꯏ ꯍꯥꯏꯔꯣ?" "ꯅꯠꯇꯦ, ꯑꯩ ꯌꯨꯝꯗ ꯂꯩꯇꯦ, ꯑꯗꯨꯒꯤꯅꯤ꯫" "ꯀꯥꯏ ꯆꯠꯂꯤꯕ? ꯅꯥꯕꯁꯨ ꯐꯠꯇ꯭ꯔꯤ, ꯅꯨꯡꯁꯤꯠ ꯅꯨꯡꯁꯥ ꯌꯥꯝ ꯐꯨꯍꯟꯕꯁꯨ ꯐꯠꯇꯕꯅꯤꯀꯣ꯫" ꯂꯩꯌꯣꯜ ꯃꯤꯁꯨꯝ ꯍꯦꯟꯕꯅ ꯄꯥꯈꯠꯆꯕ ꯃꯇꯧꯗꯨꯗ ꯀꯔꯤꯅꯣ ꯍꯥꯏꯐꯝ ꯈꯪꯗꯕ ꯏꯍꯨꯜ ꯑꯃꯗꯤ ꯐꯥꯎꯔꯤ ꯃꯁꯥꯗꯨ꯫ "ꯗꯦꯜꯂꯤꯗ ꯌꯥꯝꯕꯨꯡꯒꯤ ꯃꯅꯥꯛꯇ ꯐꯦꯃꯤꯂꯤ ꯄꯨꯂꯞ ꯆꯠꯄꯅꯤ꯫" "ꯀꯔꯝ ꯀꯥꯟꯗ? ꯉꯔꯥꯡꯗꯤ ꯌꯨꯝꯗ ꯂꯩꯗꯥꯏꯅꯦ? ꯑꯩꯈꯣꯏꯗꯒ ꯍꯥꯏꯕꯤꯔꯝꯗꯦꯅꯦ꯫" "ꯉꯁꯤ ꯑꯌꯨꯛꯇ ꯆꯠꯄꯅꯤ꯫ ꯉꯔꯥꯡ ꯌꯥꯝꯕꯨꯡꯅ ꯇꯤꯀꯦꯠ ꯀꯛꯈꯤꯗꯅ ꯃꯔꯥꯡ ꯃꯔꯥꯡ ꯇꯧꯕꯗ ꯍꯥꯏꯔꯝꯗ꯭ꯔꯦ꯫ ꯏꯁꯤꯒ ꯃꯦꯂꯤꯅꯥꯒꯕꯨꯗꯤ ꯉꯔꯥꯡ ꯑꯩꯈꯣꯏꯗ ꯂꯥꯛꯄꯗ ꯈꯪꯈꯤꯕꯅꯤ꯫" ꯃꯤꯁꯨꯝ ꯍꯦꯟꯕ ꯂꯩꯌꯣꯜꯒꯤ ꯃꯦꯁꯦꯖꯇꯨꯗ ꯕꯤꯠ ꯏꯇꯦꯛ ꯇꯦꯛꯅ ꯍꯜꯂꯤ꯫ "ꯀꯣꯂꯦꯖ ꯑꯗꯨꯝ ꯀꯥꯎꯀꯣ꯫" ꯃꯤꯁꯨꯝ ꯍꯦꯟꯕ, ꯀꯩꯗꯧꯔꯒꯦ? "ꯀꯩꯁꯨ ꯇꯧꯗꯦꯗ꯫" "ꯑꯁꯦꯡꯕꯩꯁꯨ ꯃꯦꯁꯦꯖ ꯁꯨꯝ ꯊꯥꯅꯔꯝꯂꯒ ꯂꯦꯞꯈ꯭ꯔꯤꯁꯦ ꯕꯣꯔꯤꯡ ꯆꯨꯕ꯭ꯔꯥ ꯑꯩꯒ ꯃꯦꯁꯦꯖ ꯊꯥꯅꯕꯁꯦ?" ꯍꯟꯗꯛꯀꯤ ꯃꯦꯁꯦꯖꯁꯤꯃꯗꯤ ꯃꯤꯁꯨꯝ ꯍꯦꯟꯕꯗꯨ ꯇꯜꯂꯝꯕꯗꯨ ꯈꯨꯗꯛꯇ ꯃꯥꯡꯈꯤ꯫ ꯊꯨꯅ ꯇꯥꯏꯞ ꯇꯧꯗꯨꯅ ꯍꯜꯂꯤ꯫ "ꯀꯥꯏꯗꯩ ꯕꯣꯔꯤꯡꯅꯣ ꯍꯣꯏ? ꯍꯣꯏ, ꯅꯪꯅ ꯀꯣꯂꯦꯖ ꯂꯥꯛꯑꯣꯏꯅ ꯍꯥꯏꯕꯒꯤ ꯕꯣꯔꯤꯡ ꯆꯨꯏ꯫ ꯑꯗꯣ ꯅꯪꯒ ꯋꯥꯔꯤ ꯁꯥꯟꯅꯕ, ꯃꯦꯁꯦꯖ ꯊꯥꯅꯕꯗꯤ ꯇꯦꯛ ꯇꯦꯛ ꯆꯠꯂꯤꯕ ꯒꯥꯔꯤꯒꯤ ꯀꯇꯥꯁꯦ ꯂꯦꯞꯈꯣ ꯍꯥꯏꯗꯨꯅ ꯈꯥꯝꯅꯤꯡꯉꯤꯌꯦ ꯂꯩꯌꯣꯜ꯫" ꯂꯩꯌꯣꯜ ꯀꯔꯤ ꯍꯥꯏꯅ ꯍꯥꯏꯒꯗꯕꯅꯣ ꯈꯪꯗꯦ꯫ ꯃꯤꯁꯨꯝ ꯍꯦꯟꯕꯒꯤ ꯃꯦꯁꯦꯖꯇꯨꯗ ꯃꯨꯟꯅ ꯌꯦꯡꯗꯨꯅ ꯉꯥꯏꯍꯥꯛꯇꯤ ꯂꯩ꯫ ꯃꯤꯁꯨꯝ ꯍꯦꯟꯕꯒ ꯋꯥꯔꯤ ꯁꯥꯟꯅꯕꯁꯤ ꯃꯍꯥꯛ ꯃꯁꯥꯗ ꯍꯥꯏꯐꯝ ꯇꯧꯐꯝ ꯈꯪꯗꯦ꯫ ꯑꯗꯨꯕꯨ ꯍꯜꯂꯤ ꯃꯦꯁꯦꯖ ꯑꯃ ꯃꯥꯁꯨ꯫ "ꯊꯨꯅ ꯂꯥꯛꯀꯦ, ꯅꯪꯁꯨ ꯀꯣꯂꯦꯖ ꯆꯥꯡ ꯅꯥꯏꯅ ꯆꯠꯂꯣꯀꯣ꯫ ꯅꯪꯉꯣꯟꯗꯒꯤ ꯅꯣꯠꯁꯀꯩ ꯑꯩ ꯂꯣꯏ ꯁꯤꯟꯗꯣꯏꯅꯦ꯫" "ꯍꯣꯏ ꯆꯠꯀꯦ, ꯅꯪꯒꯤꯁꯨ ꯁꯤꯜꯂꯝꯒꯦ꯫ ꯅꯥꯍꯟꯒꯅꯨꯀꯣ, ꯅꯪꯅ ꯅꯥꯕꯁꯦ ꯑꯩ ꯅꯨꯡꯉꯥꯏꯇꯦꯕ꯫" ꯃꯇꯝ ꯑꯃꯒꯤ ꯈꯣꯡꯆꯠꯄꯨ ꯀꯅꯥꯅꯁꯨ ꯈꯥꯝꯂꯨꯕ ꯉꯝꯒꯅꯤ? ꯆꯠꯈꯤ ꯃꯇꯝꯁꯨ ꯉꯁꯤꯗꯒꯤ ꯍꯌꯦꯡ, ꯍꯌꯦꯡꯗꯒꯤ ꯍꯪꯆꯤꯠ꯫ ꯑꯣꯏꯍꯧꯏ ꯉꯁꯤꯅ ꯉꯔꯥꯡ꯫ ꯂꯦꯞꯈꯣ ꯍꯥꯏꯗꯨꯅꯗꯤ ꯈꯥꯝꯅꯤꯡꯏ ꯃꯇꯝꯕꯨ ꯑꯩꯈꯣꯏꯅ꯫ ꯇꯦꯟꯈ꯭ꯔꯕ ꯃꯇꯝꯁꯤꯗ ꯅꯨꯡꯁꯤ ꯅꯨꯡꯁꯤꯕ ꯇꯥꯡꯀꯛ ꯀꯌꯥ ꯑꯃꯁꯨ ꯂꯣꯏꯈꯤ꯫ ꯍꯦꯟꯅ ꯍꯦꯟꯅ ꯅꯨꯡꯁꯤꯕ ꯅꯨꯡꯉꯥꯏꯕ ꯄꯨꯝꯅꯃꯛ ꯄꯨꯗꯨꯅ ꯂꯥꯛꯀꯦ ꯍꯥꯏꯗꯨꯅ ꯍꯧꯍꯟꯅꯤꯡꯗ ꯍꯧꯍꯟꯅꯤꯡꯗ ꯍꯧꯈꯤ ꯆꯠꯈꯤ ꯃꯇꯝꯁꯨ꯫ ꯊꯨꯅ ꯂꯥꯛꯀꯦ ꯍꯥꯏꯅ ꯍꯥꯏꯔꯛꯂꯕꯁꯨ ꯂꯩꯌꯣꯜ ꯂꯥꯛꯈꯤꯗ꯭ꯔꯤ꯫ ꯀꯣꯂꯦꯖꯇꯤ ꯃꯤꯁꯨꯝ ꯍꯦꯟꯕꯁꯨ ꯂꯩꯌꯣꯜꯅ ꯍꯥꯏꯕ ꯏꯟꯗꯨꯅ ꯅꯨꯡꯇꯤꯒꯤ ꯆꯠꯂꯤ꯫ ꯑꯣꯖꯥꯅ ꯄꯤꯔꯛꯄ ꯅꯣꯠꯁꯤꯡ ꯂꯩꯌꯣꯜꯒꯤꯁꯨ ꯌꯥꯎꯅ ꯑꯗꯨꯝ ꯏꯊꯣꯛꯏ꯫ ꯂꯩꯌꯣꯜꯁꯨ ꯃꯌꯥꯝ ꯆꯪꯗꯨꯅ ꯍꯔꯥꯎꯍꯟꯕ, ꯅꯨꯡꯉꯥꯏꯍꯟꯕꯅ ꯍꯧꯖꯤꯛꯇꯤ ꯃꯁꯥ ꯀꯩꯁꯨ ꯇꯧꯗ꯭ꯔꯤ꯫ ꯃꯔꯛꯁꯤꯗ ꯅꯣꯡꯃꯒꯤ ꯃꯦꯁꯦꯖꯅꯤ ꯈꯪꯗꯦ, ꯀꯣꯜꯅꯤ ꯈꯪꯗꯦ, ꯃꯤꯁꯨꯝ ꯍꯦꯟꯕꯒ ꯅꯣꯡꯃꯒꯤ ꯋꯥꯔꯤ ꯑꯗꯨꯝ ꯁꯥꯟꯅꯩ꯫ ꯃꯦꯔꯤꯅꯥꯒ ꯊꯧꯉꯝꯒꯁꯨ ꯅꯨꯃꯤꯠ ꯈꯔꯅꯤꯁꯤꯗ ꯈꯔ ꯈꯠꯅ, ꯃꯔꯩ ꯈꯔ ꯇꯧꯅ ꯍꯥꯟꯅꯗꯒꯤ ꯍꯦꯟꯅ ꯅꯛꯁꯤꯟꯅꯔꯛꯂꯦ꯫ ꯂꯦꯟꯁꯨ ꯊꯣꯉꯝ ꯎꯅꯕꯒꯤ ꯅꯃꯥꯗ ꯇꯣꯏꯅ ꯊꯣꯉꯝ ꯍꯣꯏꯗ ꯂꯥꯛꯇꯨꯅ ꯊꯥꯖꯕꯨ ꯂꯣꯟꯅ ꯂꯣꯟꯅ ꯌꯦꯡꯖꯩ꯫ ꯊꯥꯖ ꯑꯉꯥꯡ ꯑꯣꯏꯔꯤ ꯈꯪꯂꯕꯁꯨ ꯅꯨꯡꯁꯤꯕ ꯍꯥꯏꯕꯁꯤꯁꯨ ꯅꯨꯡꯁꯤꯕꯅꯤ꯫ ꯏꯍꯨꯜꯁꯤꯡꯁꯤꯕꯨ ꯎꯠꯊꯣꯛꯇꯅꯕ ꯀꯟꯅ ꯍꯣꯠꯅꯖꯩ ꯂꯦꯟꯁꯨ꯫ ꯉꯁꯤꯁꯨ ꯂꯦꯟ ꯊꯣꯉꯝ ꯍꯣꯏꯗ ꯂꯩꯕ ꯌꯥꯕ ꯂꯩꯔꯝꯂꯒ ꯊꯥꯖꯒꯤ ꯀꯣꯆꯤꯡ ꯆꯠꯄꯒꯤ ꯃꯇꯝ ꯌꯧꯔꯦ ꯈꯪꯕꯅ ꯆꯠꯂꯒꯦ ꯍꯥꯏꯗꯨꯅ ꯊꯣꯛꯂꯛꯏ꯫ ꯇꯥꯏꯃꯤꯡ ꯈꯪꯅ ꯊꯣꯛꯂꯛꯂꯕꯅꯤꯅ ꯊꯥꯖꯒꯁꯨ ꯊꯦꯡꯅꯔꯦ꯫ ꯃꯥꯡꯒꯣꯟꯗ ꯐꯝꯗꯨꯅ ꯂꯩꯔꯝꯃꯤ ꯊꯥꯖꯗꯨ ꯐꯣꯟ ꯌꯦꯡꯗꯨꯅ꯫ "ꯊꯥꯖ, ꯀꯣꯆꯤꯡ ꯆꯠꯇꯣꯏ ꯅꯠꯇ꯭ꯔꯣ? ꯉꯜꯂꯤꯕ꯭ꯔꯣ?" ꯍꯥꯏꯗꯨꯅ ꯈꯨꯗꯥꯡ ꯘꯔꯤ ꯊꯥꯡꯒꯠꯇꯨꯅ ꯌꯦꯡꯉꯤ꯫ "ꯆꯠꯇꯣꯏꯅꯦ꯫ ꯀꯥꯏꯗꯩ ꯉꯟꯕꯅꯣꯗ? ꯑꯩꯈꯣꯏ ꯕꯥꯁꯦ ꯑꯩꯅ ꯈꯔ ꯉꯟꯅ ꯆꯠꯁꯦ ꯍꯥꯏꯔꯗꯤꯅꯦ ꯁꯨꯃꯥꯏꯅ ꯑꯗꯨꯝ ꯇꯧꯔꯗꯝꯅꯤ꯫" "ꯕꯕꯥꯅ ꯊꯤꯟꯗꯣꯏꯔꯣ? ꯅꯣꯏ ꯇꯥꯃꯣꯒꯤꯁꯨ ꯒꯥꯔꯤ ꯌꯥꯗꯦ ꯍꯥꯏꯗꯥꯏꯅꯦ?" "ꯍꯣꯏ, ꯇꯥꯃꯣꯒꯤ ꯒꯥꯔꯤ ꯌꯥꯔꯝꯃꯗꯤ ꯉꯁꯥꯏꯅ ꯊꯤꯜꯍꯜꯂꯅꯤ ꯇꯥꯃꯣꯗ꯫" "ꯊꯦꯡꯉꯦ ꯍꯥꯏꯔꯗꯤ ꯕꯕꯥ ꯀꯧꯗꯅ ꯗꯨꯀꯥꯟꯗꯩ?" "ꯑꯩꯈꯣꯏ ꯃꯥꯒꯤ ꯃꯄꯥꯝꯗ ꯏꯃꯥ ꯂꯧꯕ ꯆꯠꯈꯤ꯫ ꯂꯥꯛꯑꯦ ꯂꯥꯛꯑꯦ ꯍꯥꯏꯔ ꯁꯨꯡꯌꯧ ꯍꯦꯛ ꯌꯧꯔꯛꯇꯦ꯫" "ꯑꯗꯨ ꯑꯣꯏꯔꯒꯅ ꯑꯩꯅ ꯊꯤꯟꯕꯗꯤ? ꯂꯝꯕꯤꯁꯨ ꯄꯨꯜꯂꯦ꯫ ꯑꯩꯁꯨ ꯆꯠꯂꯒꯦꯅ ꯊꯣꯛꯂꯛꯏꯅꯤꯅꯦ꯫" "ꯍꯣꯏ ꯗꯥꯂꯦꯟ, ꯗꯥꯒ ꯑꯣꯏꯅ ꯆꯠꯂꯁꯤ꯫ ꯑꯩ ꯕꯕꯥꯗ ꯐꯣꯟ ꯇꯧꯈ꯭ꯔꯒꯦꯀꯣ꯫" "ꯍꯥꯏꯔꯣ, ꯍꯥꯏꯔꯣ꯫ ꯑꯩ ꯒꯥꯔꯤ ꯃꯃꯥꯏ ꯂꯩꯊꯣꯛꯑꯝꯃꯒꯦ ꯂꯥꯛꯑꯣ꯫" ꯂꯦꯟ ꯋꯥꯈꯜ ꯅꯨꯡꯉꯥꯏꯅ ꯒꯥꯔꯤ ꯀꯥꯇꯨ ꯃꯣꯟꯗ꯭ꯔꯪ ꯑꯃꯗ ꯊꯧꯔꯤ꯫ ꯊꯥꯖꯅ ꯅꯥꯀꯟꯗ ꯐꯝꯕꯅꯤ ꯐꯣꯟ ꯃꯦꯠꯂꯒ ꯁꯨꯝ ꯂꯩꯕꯗꯨꯗ ꯍꯥꯏꯔꯛꯏ꯫ "ꯊꯥꯖ, ꯅꯃꯤꯠ ꯀꯥꯇꯨ ꯂꯣꯏꯅ ꯁꯣꯛꯄ ꯇꯥꯔꯦꯅꯦ꯫ ꯑꯩꯅ ꯉꯁꯥꯏꯗꯩ ꯎꯔꯤꯁꯦ ꯅꯪꯅ ꯐꯣꯟ ꯑꯗꯨꯝ ꯌꯦꯡꯉꯒ ꯂꯩꯕꯁꯤꯅꯤ꯫ ꯅꯠꯇꯦ, ꯅꯪꯕꯨ ꯏꯔꯥꯡꯒ ꯇꯧꯕ ꯍꯧꯔꯕꯣ? ꯐꯣꯟ ꯁꯨꯝ ꯄꯥꯏꯔꯤꯁꯤꯕꯣ ꯑꯉꯥꯡꯅ?" "ꯀꯥꯏꯗꯩ ꯋꯥꯔꯤꯅꯣꯗ ꯗꯥꯂꯦꯟ, ꯑꯩꯈꯣꯏ ꯑꯗꯨꯒꯨꯝꯕꯒ ꯇꯧꯖꯗꯦ꯫" "ꯑꯗꯨꯅꯔꯥ ꯐꯣꯟ ꯑꯗꯨꯝ ꯄꯥꯏꯔꯒ ꯂꯩꯔꯤꯗꯣ? FB, IG ꯆꯪꯉꯤ ꯈꯨꯗꯤꯡꯒꯤ ꯑꯣꯟꯂꯥꯏꯟ ꯑꯗꯨꯝ ꯂꯩꯔꯝꯃꯤꯁꯤꯅ ꯀꯝꯗꯧꯕ?" "ꯃꯄꯥ ꯆꯥꯅꯕ ꯑꯣꯏꯔꯤꯅꯤꯗ꯫ ꯀꯩꯅꯣ, ꯑꯩꯅ ꯐꯣꯟ ꯄꯥꯏꯔꯤꯁꯤꯗꯤ FBꯗ ꯋꯥꯔꯤ ꯄꯥꯔꯤꯅꯤ, ꯑꯗꯨꯒ ꯌꯨꯇ꯭ꯌꯨꯕꯇꯁꯨ ꯇꯥꯔꯤꯅꯤ꯫ ꯗ꯭ꯔꯃꯥꯗꯩ ꯀꯩꯗꯩ ꯌꯦꯡꯕꯗ ꯄꯥꯏꯕꯁꯤꯗꯅꯦ, ꯑꯩꯈꯣꯏ ꯏꯃꯨꯡꯒꯤ ꯃꯤꯁꯨ ꯉꯥꯏꯔꯦ, ꯃꯤ ꯈꯨꯗꯤꯡ ꯑꯩꯉꯣꯟꯗ ꯏꯔꯥꯡ ꯏꯔꯥꯡ ꯑꯅ ꯀꯩ ꯍꯥꯏꯅꯣ ꯈꯪꯗꯦꯕ꯫" ꯑꯁꯤ ꯍꯥꯏꯔꯒ ꯃꯈꯨꯠꯇ ꯄꯥꯏꯔꯝꯕ ꯐꯣꯟ ꯀꯥꯇꯨ ꯕꯦꯒꯇ ꯍꯥꯞꯆꯤꯟꯈꯤ꯫ ꯄꯩꯗꯨꯅ ꯐꯝꯂꯤ ꯅꯨꯄꯤꯗꯨ꯫ ꯂꯦꯟ ꯅꯣꯛꯃꯤ ꯅꯣꯛꯃꯤ, "ꯑꯩꯈꯣꯏ ꯊꯥꯖꯅ ꯄꯩꯕꯁꯤꯗꯤ ꯐꯅꯗꯨꯝ ꯐꯖꯔꯤꯌꯦ꯫" ꯊꯥꯖ ꯈꯨꯝꯗꯦ, ꯅꯥꯀꯟꯗ ꯌꯦꯡꯗꯨꯅ ꯂꯩ꯫ "ꯅꯪ ꯐꯍꯟꯅꯤꯡꯕꯩ ꯍꯥꯏꯔꯤꯅꯤ ꯊꯥꯖ꯫ ꯅꯪꯅ ꯀ꯭ꯂꯥꯁ 10ꯁꯨ ꯀꯥꯔꯕꯅꯤꯅ ꯏꯃꯥ ꯍꯣꯏ ꯕꯕꯥ ꯍꯣꯏꯅ ꯄꯥꯈꯠꯇꯅ ꯇꯧꯔꯤꯅꯤ꯫ ꯁꯤꯅꯅꯦ ꯅꯪꯅ ꯂꯥꯟꯅ ꯈꯜꯂꯗꯤ ꯌꯥꯔꯔꯣꯏ꯫" "ꯂꯥꯟꯅꯗꯤ ꯈꯟꯗꯦꯗ, ꯁꯨꯝ ꯁꯥꯎꯅꯤꯡꯕꯩ ꯋꯥꯅꯤ꯫ ꯑꯩ ꯂꯥꯏꯔꯤꯛꯁꯨ ꯑꯗꯨꯝ ꯇꯧꯔꯤꯅꯤ꯫" "ꯑꯩꯒꯤꯗꯤꯅꯦ, ꯅꯪꯅ ꯏꯔꯥꯡ ꯇꯧꯗ꯭ꯔ ꯂꯣꯏꯔꯦ꯫ ꯍꯣꯏ, ꯂꯥꯏꯔꯤꯛꯁꯨ ꯄꯥꯗꯧꯅꯤ꯫ ꯑꯗꯣ ꯅꯨꯄꯥꯒ ꯀꯣꯏ ꯇꯥꯔꯗꯤꯅꯦ, ꯑꯩꯗꯤ ꯆꯩꯇꯨꯞ ꯄꯨꯔꯒ ꯂꯥꯛꯀꯅꯤ꯫ ꯅꯨꯄꯥꯗꯣ ꯂꯧꯈꯠ ꯌꯥꯗꯈꯩ ꯐꯨꯗꯧꯔꯤꯕꯅꯤ꯫" "ꯑꯦ, ꯗꯥ ꯂꯦꯟꯗꯤ ꯀꯩꯒꯤ ꯐꯨꯕ ꯂꯥꯛꯇꯣꯏꯕ?" ꯂꯦꯟ ꯈꯨꯝꯐꯝ ꯈꯪꯗꯦ ꯏꯌꯥ ꯇꯧꯔꯤꯉꯩ ꯊꯥꯖꯒꯤ ꯀꯣꯆꯤꯡ ꯃꯐꯝ ꯌꯧꯕꯒ ꯃꯄꯥ ꯆꯥꯅꯈꯤꯗꯨꯅ ꯒꯥꯔꯤ ꯈꯥꯝꯃꯤ꯫ "ꯂꯩꯍꯧꯔꯣ꯫" ꯊꯥꯖꯅ ꯍꯦꯛ ꯀꯨꯝꯊꯈꯤꯕꯒ ꯀꯩꯝꯇꯒ ꯍꯥꯏꯔꯝꯗꯕꯤ ꯒꯥꯔꯤ ꯊꯧꯗꯨꯅ ꯆꯠꯈꯤ꯫ ꯊꯥꯖ ꯆꯠꯈ꯭ꯔꯤꯕ ꯂꯦꯟꯗ ꯌꯦꯡꯗꯨꯅ, "ꯁꯣꯅꯣ ꯍꯥꯏꯁꯤꯅꯤ꯫" ꯏꯁꯤ ꯍꯣꯏꯗꯅꯤ꯫ ꯃꯦꯔꯤꯅꯥꯗꯨ ꯆꯥꯛ ꯇꯣꯛꯄꯒꯤ ꯂꯥꯛꯄꯅꯤ꯫ ꯏꯁꯤꯒꯤ ꯀꯥꯗ ꯋꯥꯔꯤ ꯁꯥꯟꯅꯔꯤ, ꯃꯤꯃꯤ ꯁꯤꯡꯖꯨ ꯃꯣꯔꯣꯛ ꯑꯁꯥꯕꯗꯨꯃ ꯆꯥꯔꯒ꯫ "ꯁꯤꯔꯦ ꯃꯣꯔꯣꯛꯁꯦ꯫ ꯑꯁ, ꯅꯪꯅ ꯍꯥꯞꯈꯣ ꯍꯥꯞꯈꯣꯅ ꯐꯅꯌꯥꯝ ꯍꯥꯞꯈ꯭ꯔ ꯃꯥꯜꯂꯦ꯫" ꯃꯦꯔꯤꯅꯥꯅ, "ꯃꯣꯔꯣꯛ ꯑꯁꯥꯕꯁꯦ ꯆꯥꯅꯤꯡ ꯇꯧꯕꯅꯦ, ꯑꯗꯣ ꯁꯤꯗꯤ ꯑꯩ ꯄꯦꯜꯂꯦ, ꯄꯨꯛꯀꯥꯁꯦ ꯂꯣꯏ ꯆꯥꯛꯑꯦꯕ꯫" ꯍꯨꯋꯥ ꯍꯨꯋꯥ ꯀꯥꯝꯗꯨꯅ ꯁꯤꯡꯖꯨꯗꯨ ꯃꯣꯔꯣꯛ ꯁꯥꯏ ꯍꯥꯏꯔꯁꯨ ꯂꯣꯏꯅ ꯍꯦꯛ ꯆꯥꯏ ꯂꯦꯝꯍꯟꯗꯅ꯫ ꯏꯁꯤꯒꯤ ꯃꯃꯥ ꯔꯥꯙꯤꯀꯥ ꯆꯪꯉꯛꯇꯨꯅ, "ꯍꯩ, ꯅꯣꯏ ꯑꯅꯤꯕꯨ ꯍꯧꯖꯤꯛꯀꯤ ꯁꯤꯡꯖꯨ ꯑꯗꯨꯛ ꯌꯥꯝꯕꯗꯨꯕꯨ ꯆꯥꯔꯕ꯭ꯔꯣ?" "ꯏꯃꯥ, ꯃꯣꯔꯣꯛ ꯁꯥꯕꯅ ꯂꯣꯏꯔꯦ, ꯆꯤꯅꯤ ꯈꯤꯇ ꯄꯤꯔꯛꯑꯣ꯫" "ꯇꯧꯔꯤꯁꯤ ꯌꯦꯡꯉꯨꯅꯦ, ꯗꯣꯛꯇꯔ ꯌꯦꯡꯉꯨꯕꯗꯅ ꯆꯈꯥꯎ ꯁꯣꯛꯑꯦ, ꯒꯨꯂꯤ ꯆꯥꯔꯤꯕꯅꯤ, ꯑꯗꯨꯒ ꯃꯣꯔꯣꯛ ꯁꯥꯕ ꯀꯥꯏ꯫" ꯃꯦꯔꯤꯅꯥꯅ ꯑꯃꯨꯛ, "ꯏꯃꯥ, ꯑꯝꯇ ꯄꯨꯕꯤꯔꯛꯑꯣ, ꯑꯁ, ꯄꯨꯛꯁꯦ ꯀꯩꯅꯣꯝ ꯇꯧꯔꯤꯕꯅꯤ꯫" ꯔꯥꯙꯤꯀꯥ ꯆꯥꯛꯈꯨꯝꯗꯒꯤ ꯆꯤꯅꯤ ꯈꯔ ꯂꯧꯔꯨꯔꯒ ꯑꯃꯨꯛ ꯂꯥꯛꯏ꯫ "ꯁꯦ, ꯁꯦ, ꯁꯦ, ꯆꯥꯁꯤꯜꯂꯨ꯫ ꯐꯠꯇ꯭ꯔꯒꯅꯅꯦ, ꯍꯤꯗꯥꯛꯂ ꯀꯩꯅꯣ ꯂꯩꯔꯒ ꯆꯥꯅꯕ꯫" ꯑꯅꯤꯗꯨꯁꯨ ꯆꯤꯅꯤ ꯈꯔ ꯂꯧꯗꯨꯅ ꯆꯥꯁꯤꯜꯂꯤ꯫ ꯃꯦꯔꯤꯅꯥꯗꯤ ꯃꯄꯤꯌꯣ ꯀꯩꯌꯣ ꯑꯃꯨꯛ ꯇꯩꯕ ꯂꯣꯏꯔꯦ꯫ ꯏꯁꯤꯁꯨ ꯃꯃꯥꯏ ꯃꯃꯤꯠ ꯃꯅꯥꯀꯥꯇꯣ ꯉꯥꯛꯁꯪ ꯍꯦꯛ ꯉꯥꯡꯉꯤ꯫ "ꯈꯔ ꯐꯔꯕ꯭ꯔꯣ? ꯁꯦ, ꯁꯦ, ꯏꯁꯤꯡ ꯑꯏꯪꯕꯁꯤꯁꯨ ꯊꯛꯆꯜꯂꯨ꯫" ꯃꯦꯔꯤꯅꯥꯅ, "ꯈꯔ ꯐꯕ ꯃꯥꯜꯂꯦ꯫ ꯑꯗꯣ ꯑꯁ, ꯈꯅꯥꯎꯁꯦ ꯀꯩꯅꯣꯝ ꯇꯧꯋꯦ, ꯁꯥꯔ ꯑꯗꯨꯝ ꯂꯩ꯫" "ꯑꯩꯗꯤ ꯐꯠꯇ꯭ꯔꯤꯌꯦ, ꯄꯨꯛ ꯆꯥꯛꯑꯦ꯫" "ꯀꯥꯏꯗꯩ ꯐꯔꯅꯤꯒꯦ, ꯈꯨꯠꯁꯥ ꯂꯛꯆꯥꯗꯨ ꯂꯨꯗ꯭ꯔꯒ?" "ꯑꯩꯅꯦ, ꯅꯣꯏ ꯄꯥꯕꯨꯡꯗ ꯒꯨꯂꯤ ꯂꯩꯔꯛꯅꯕ ꯍꯥꯏꯈꯤꯒꯦ, ꯄꯨꯛ ꯆꯥꯛꯄꯒꯤꯗꯣ꯫ ꯃꯦꯔꯤꯅꯥ, ꯅꯪꯁꯨ ꯆꯥꯛ ꯆꯥꯔ ꯍꯜꯂꯣ, ꯌꯨꯝꯗ ꯄꯥꯎ ꯄꯤꯈꯣ, ꯍꯣꯔꯦꯟ ꯅꯣꯏ ꯄꯥꯕꯨꯡ ꯇꯧꯔꯒ ꯊꯤꯜꯍꯟꯒꯦ꯫" "ꯍꯣꯏ ꯃꯥ꯫" "ꯉꯥꯏꯍꯥꯛ ꯂꯩꯔꯗꯤ ꯂꯥꯏ ꯑꯔꯥꯇꯤ ꯀꯠꯂꯅꯤ꯫ ꯏꯃꯥꯅꯦ ꯀꯩꯝꯇ ꯁꯦꯝꯂꯝꯗ꯭ꯔꯤ꯫ ꯑꯩꯌꯥ, ꯄꯥꯕꯨꯡꯅ ꯋꯥ ꯊꯣꯛꯄ ꯇꯥꯔꯦ꯫ ꯏꯃꯥ ꯑꯝꯇ ꯁꯦꯝꯃꯨꯈꯤꯒꯦꯀꯣ꯫" ꯔꯥꯙꯤꯀꯥ ꯊꯣꯛꯈꯤꯕꯒ ꯏꯁꯤꯅ, "ꯌꯥꯗ꯭ꯔꯦ, ꯑꯩ ꯋꯥꯁꯔꯨꯝ ꯑꯝꯇ ꯆꯪꯉꯨꯒꯦ, ꯅꯪ ꯁꯨꯝ ꯂꯩꯔꯝꯃꯣ꯫" ꯏꯁꯤꯗꯨ ꯄꯥꯏꯈꯩ ꯆꯦꯟꯊꯣꯛꯈꯤ꯫ ꯃꯤꯁꯨꯝ ꯍꯦꯟꯕ ꯃꯃꯥ ꯏꯉꯦꯂꯩꯕꯨ ꯌꯨꯅꯤꯚꯔꯁꯤꯇꯤꯗꯒꯤ ꯂꯧꯔꯨꯗꯨꯅ ꯍꯜꯂꯛꯄꯒꯤ ꯂꯝꯕꯤꯗ ꯃꯃꯥꯅ ꯀꯩꯊꯦꯜꯗꯒꯤ ꯄꯣꯠ ꯂꯩꯈꯤꯁꯤ ꯍꯥꯏꯗꯨꯅ ꯒꯥꯔꯤ ꯈꯥꯝꯃꯤ꯫ "ꯊꯣꯏꯕ, ꯁꯤꯗ ꯁꯨꯝ ꯂꯩꯒꯦꯁꯨ ꯂꯩꯔꯝꯃꯣ꯫ ꯀꯨꯏꯔꯣꯏ, ꯏꯃꯥꯁꯨ ꯍꯩ ꯔꯥ ꯈꯤꯇ ꯂꯩꯒꯦ ꯇꯧꯕꯅꯤ꯫" "ꯍꯣꯏ ꯏꯃꯥ, ꯒꯥꯔꯤ ꯃꯅꯨꯡꯗ ꯁꯨꯝ ꯂꯩꯔꯝꯃꯒꯦ꯫" ꯃꯤꯁꯨꯝ ꯍꯦꯟꯕ ꯃꯃꯥ ꯍꯦꯛ ꯆꯠꯈꯤꯕꯒ ꯐꯣꯟ ꯄꯨꯊꯣꯛꯇꯨꯅ ꯂꯩꯌꯣꯜꯒꯤ ꯆꯥꯠꯇ ꯆꯪꯉꯤ꯫ ꯂꯩꯌꯣꯜꯒꯤ ꯃꯦꯁꯦꯖ ꯑꯃꯁꯨ ꯂꯩꯔꯝꯃꯤ꯫ "ꯍꯜꯂꯛꯑꯕꯣ?" "ꯍꯜꯂꯛꯑꯦ, ꯌꯨꯝꯕꯨꯗꯤ ꯌꯧꯗ꯭ꯔꯤ꯫ ꯏꯃꯥꯅ ꯍꯩ ꯂꯩꯅꯤꯅ ꯀꯩꯊꯦꯜꯗ ꯂꯩ꯫" "ꯑꯩꯗꯤ ꯍꯜꯂꯛꯑꯦ, ꯑꯩꯒꯤ ꯔꯨꯝꯗ ꯂꯩ꯫" "ꯀꯣꯏꯕ ꯅꯨꯡꯉꯥꯏꯔꯦ?" "ꯎꯝ, ꯅꯨꯡꯉꯥꯏꯌꯦ꯫" "ꯀꯔꯝ ꯀꯥꯟ ꯂꯥꯛꯇꯣꯏꯅꯣ? ꯑꯦꯛꯖꯥꯝ ꯀꯨꯏꯗ꯭ꯔꯦ꯫" "ꯃꯁꯦꯝꯒꯤ ꯇꯤꯀꯦꯠ ꯀꯛꯈ꯭ꯔꯦ꯫" "ꯑꯥꯏ, ꯀꯨꯏꯗ꯭ꯔꯦꯅꯦ ꯑꯗꯨꯗꯤ꯫ ꯀꯣꯏꯕ ꯌꯥꯕ ꯀꯣꯏꯊꯍꯧꯔꯣ꯫" "ꯀꯣꯏꯔꯔꯣꯏ, ꯋꯥꯔꯦ꯫ ꯍꯌꯦꯡꯕꯨꯗꯤ ꯃꯥꯔꯀꯦꯇꯤꯡ ꯆꯠꯂꯨꯅꯤ꯫" "ꯎꯝ, ꯏꯃꯥꯁꯨ ꯂꯥꯛꯑꯦ꯫ ꯍꯣꯔꯦꯟ ꯌꯨꯝ ꯌꯧꯔ ꯍꯥꯏꯔꯛꯀꯦꯀꯣ꯫" "ꯍꯣꯏ, ꯑꯩꯁꯨ ꯆꯥ ꯂꯣꯜꯂꯨꯈꯤꯒꯦ꯫ ꯒꯥꯔꯤ ꯐꯖꯅ ꯊꯧꯀꯣ꯫" "ꯎꯝ, ꯊꯝꯃꯦꯀꯣ꯫" ꯄꯨꯔꯦꯜꯗꯣ ꯍꯟꯗꯛ ꯃꯕꯣꯛꯀ ꯃꯆꯟꯒꯅ ꯃꯥꯒꯤ ꯃꯅꯥꯛꯇ ꯂꯩꯕꯁꯤ ꯋꯥꯈꯜꯗꯣ ꯏꯌꯥꯡ ꯌꯥꯡꯉꯤ꯫ ꯀꯥ ꯍꯦꯟꯅꯁꯨ ꯍꯔꯥꯎꯖꯩ꯫ ꯃꯆꯟꯅ ꯋꯥꯈꯜ ꯂꯩꯅꯥ ꯅꯥꯗꯨꯅ ꯂꯩꯕꯁꯤ ꯄꯨꯔꯦꯜ ꯍꯥꯏꯐꯝ ꯈꯪꯗꯅ ꯅꯨꯡꯉꯥꯏꯇꯦ꯫ ꯃꯌꯨꯝꯗ ꯍꯟꯗꯨꯅ ꯃꯕꯣꯛꯀ ꯃꯆꯟꯒꯕꯨ ꯌꯦꯡꯁꯤꯟꯗꯨꯅ ꯂꯩꯔꯨꯒꯦ ꯍꯥꯏꯕꯗꯤ ꯑꯗꯨꯃꯛ ꯈꯜꯂꯤ꯫ ꯑꯗꯨꯕꯨ ꯃꯥ ꯉꯝꯗꯦ꯫ ꯃꯁꯤꯒꯤ ꯋꯥꯔꯤꯁꯤꯅ ꯑꯃꯔꯣꯝꯗ ꯊꯝꯈ꯭ꯔꯒ ꯃꯕꯣꯛꯀ ꯃꯆꯟꯒꯅ ꯂꯥꯛꯇꯨꯅ ꯍꯔꯥꯎ ꯍꯔꯥꯎ ꯂꯩꯕꯁꯤꯅ ꯄꯦꯟꯊꯣꯛꯆꯩ꯫ ꯑꯗꯨꯕꯨ ꯑꯃꯨꯛ ꯆꯠꯈ꯭ꯔꯅꯤ ꯈꯟꯕꯗ ꯅꯨꯡꯉꯥꯏꯇꯦ꯫ ꯃꯥꯒꯤ ꯃꯅꯥꯛꯇ ꯂꯥꯛꯂꯤꯉꯩ ꯃꯕꯣꯛꯀ ꯃꯆꯟꯒꯕꯨ ꯀꯣꯏꯕ ꯀꯌꯥ ꯑꯃ ꯄꯨꯕꯤ꯫ ꯆꯥꯎꯕꯤꯒ ꯇꯣꯝꯕꯒꯁꯨ ꯃꯔꯛ ꯃꯔꯛꯇ ꯌꯥꯎꯏ꯫ ꯃꯈꯣꯏꯗꯤ ꯆꯠꯇꯕꯅ ꯑꯌꯥꯝꯕꯅꯤ꯫ ꯃꯣꯏꯅꯤꯁꯨ ꯈꯜꯂꯤ, ꯀꯨꯏꯅ ꯎꯅꯔꯨꯗ꯭ꯔꯕ ꯃꯁꯨ ꯃꯕꯦꯟ ꯄꯨꯟꯖꯁꯅꯨ ꯍꯥꯏꯅ꯫ ꯇꯣꯝꯕꯒ ꯆꯥꯎꯕꯤꯒꯁꯨ ꯀꯨꯏꯔꯛꯂꯤ ꯔꯥꯁꯤ ꯍꯣꯏꯗ ꯂꯩꯔꯛꯄ꯫ ꯔꯥꯁꯤꯒꯤ ꯃꯄꯨꯔꯣꯏꯕ ꯁ꯭ꯌꯥꯝꯒꯤ ꯂꯨꯅ ꯇꯤꯟꯅꯖꯕ ꯃꯔꯨꯞꯀꯤ ꯃꯆꯥꯅꯤ꯫ ꯇꯣꯝꯕꯁꯤ ꯑꯦꯛꯁꯤꯗꯦꯟ ꯑꯃꯗꯒꯤ ꯇꯣꯝꯕꯒꯤ ꯃꯄꯥ ꯃꯃꯥ ꯑꯅꯤꯃꯛ ꯂꯩꯈꯤꯗꯦ꯫ ꯃꯔꯝ ꯑꯁꯤꯅ ꯄꯥꯈꯪ ꯄꯨꯡꯈꯛ ꯐꯥꯔꯛꯂꯕ ꯇꯣꯝꯕꯕꯨ ꯁ꯭ꯌꯥꯝꯅ ꯄꯨꯗꯨꯅ ꯂꯥꯛꯈꯤ꯫ ꯃꯌꯨꯝꯗ ꯔꯥꯁꯤꯅꯁꯨ ꯃꯆꯥ ꯁꯛꯅ ꯌꯣꯛꯆꯈꯤ꯫ ꯀꯥꯟꯇꯗꯒꯤꯁꯨ ꯇꯣꯝꯕꯅ ꯂꯨꯍꯣꯡꯕ ꯍꯥꯜꯂꯤ꯫ ꯆꯥꯎꯕꯤꯕꯨꯁꯨ ꯃꯃꯧꯗ ꯃꯃꯧꯒꯨꯝꯅ ꯈꯜꯂꯤ ꯔꯥꯁꯤꯅ꯫ ꯏꯃꯨꯡꯁꯤꯒꯤ ꯋꯥꯔꯤ ꯈꯪꯕꯅ ꯇꯣꯝꯕꯁꯨ ꯍꯟꯗꯛ ꯃꯁꯨ ꯃꯕꯦꯟ ꯍꯔꯥꯎ ꯅꯨꯡꯉꯥꯏꯅ ꯂꯩꯕ ꯎꯕꯁꯤ ꯃꯥꯅꯁꯨ ꯌꯥꯝꯅ ꯅꯨꯡꯉꯥꯏꯖꯩ꯫ ꯍꯪꯆꯤꯠ ꯆꯠꯂꯅꯤ ꯈꯟꯕꯗ ꯄꯨꯔꯦꯜꯗꯨ ꯅꯨꯡꯉꯥꯏꯖꯗꯦ꯫ ꯃꯆꯟꯕꯨ ꯄꯨꯗꯨꯅ ꯃꯥꯔꯀꯦꯇꯤꯡ ꯇꯧꯔꯨꯏ꯫ ꯃꯆꯟꯒꯤ ꯑꯄꯥꯝꯕꯗ ꯂꯩꯕꯤꯗꯨꯅ ꯍꯜꯂꯛꯂꯤ ꯃꯕꯨꯡ ꯃꯆꯟꯗꯨ꯫ ꯅꯨꯃꯤꯗꯥꯡ ꯆꯥꯛ ꯇꯣꯛꯂꯕ ꯃꯇꯨꯡ ꯗ꯭ꯔꯣꯋꯤꯡ ꯔꯨꯝꯗꯨꯗ ꯐꯝꯗꯨꯅ ꯋꯥꯔꯤ ꯁꯥꯟꯅꯔꯤ ꯃꯁꯨ ꯃꯕꯦꯟ꯫ ꯔꯥꯁꯤꯅ, "ꯆꯧꯕ, ꯅꯪꯁꯨ ꯍꯟꯗꯛ ꯆꯠꯄꯁꯤꯗ ꯌꯨꯝꯗ ꯄꯨꯟꯅ ꯊꯣꯛꯈ꯭ꯔꯁꯤ꯫ ꯕꯣꯕꯣꯛ, ꯑꯩꯁꯨ ꯀꯨꯏꯗꯕꯤꯗ ꯂꯥꯛꯑꯗꯣꯏꯁꯤꯗꯤ꯫" "ꯀꯨꯏꯗꯕꯤ, ꯅꯪꯒꯤ ꯀꯨꯏꯗꯕꯤꯗ ꯂꯥꯛꯄꯁꯦ ꯑꯕꯣꯛꯇꯤ ꯉꯥꯏꯕ ꯋꯥꯔꯦꯅꯦ ꯆꯧꯕ꯫" "ꯌꯥꯝꯕꯣꯛ, ꯌꯨꯝꯗ ꯍꯜꯂꯁꯤꯕ, ꯑꯩꯈꯣꯏ ꯄꯨꯂꯞ ꯂꯩꯔꯨꯔꯁꯦꯕ꯫ ꯀꯝꯄꯦꯅꯤꯒꯤꯗꯤ ꯀꯀꯥ ꯇꯣꯝꯕꯗ ꯁꯤꯟꯅꯔꯁꯨ ꯌꯥꯏ꯫" ꯔꯥꯁꯤꯅ, "ꯇꯣꯝꯕꯗ ꯌꯦꯡꯁꯤꯟꯍꯜꯂꯁꯨ ꯌꯥꯔꯕꯅꯤ꯫ ꯀꯝꯄꯦꯅꯤꯒꯤꯗꯤ ꯀꯀꯥꯗ ꯁꯤꯟꯅꯔꯁꯨ ꯌꯥꯏꯗ꯫ ꯑꯩꯒꯤ ꯊꯕꯛ ꯈꯔ ꯂꯩꯔꯤꯕ, ꯃꯁꯤ ꯄꯨꯡꯂꯣꯏ ꯂꯣꯏꯁꯤꯜꯂꯝꯈꯤꯒꯦ꯫ ꯑꯗꯨꯒ ꯑꯩ ꯁꯣꯏꯗꯅ ꯅꯣꯏꯒꯤ ꯅꯅꯥꯛꯇ ꯂꯩꯔꯗꯣꯏꯅꯤ꯫" ꯂꯩꯌꯣꯜꯅ, "ꯑꯁꯦꯡꯕꯒꯤꯁꯨ ꯌꯨꯝꯗ ꯂꯩꯁꯤꯀꯣ ꯌꯥꯝꯕꯣꯛ?" ꯔꯥꯁꯤ, ꯃꯁꯨ ꯑꯅꯤꯒꯤ ꯊꯋꯥꯏ ꯅꯨꯡꯉꯥꯏꯇꯕꯒꯤ ꯃꯃꯤ ꯇꯥꯔꯤꯕ ꯃꯥꯏꯊꯣꯡꯁꯤꯡꯗꯨꯗ ꯋꯥꯔꯤ ꯑꯣꯟꯊꯣꯛꯇꯨꯅ ꯍꯥꯏꯔꯛꯏ, ꯍꯥꯏꯐꯦꯠꯀꯁꯨ ꯅꯣꯛꯂꯤ ꯄꯣꯠꯅꯤ꯫ "ꯑꯆꯧꯕ, ꯅꯪ ꯊꯣꯛꯂꯛꯄꯒ ꯏꯁꯨ ꯅꯨꯄꯤ ꯑꯃꯒꯁꯨ ꯌꯨꯝꯗ ꯊꯝꯃꯁꯤꯗꯅ꯫" "ꯑꯁ, ꯕꯣꯕꯣꯛꯁꯤ ꯃꯥꯕ꯫" ꯂꯩꯌꯣꯜꯁꯨ ꯃꯕꯣꯛꯀꯤ ꯋꯥꯗ ꯃꯇꯦꯡ ꯄꯥꯡꯁꯤꯜꯂꯤ꯫ "ꯑꯁꯦꯡꯕꯩꯁꯨ ꯏꯅꯝꯁꯤ ꯃꯁꯛ ꯀꯧꯅꯤꯡꯉꯦꯕꯨ꯫" "ꯅꯠꯇꯦ ꯑꯆꯧꯕ, ꯑꯁꯦꯡꯕ ꯑꯃ ꯍꯥꯏꯅꯁꯤ꯫ ꯅꯪꯒꯤ ꯈꯪꯅꯕꯒ ꯂꯩꯕ꯭ꯔꯣ? ꯂꯩꯇ꯭ꯔꯒꯅ ꯕꯣꯕꯣꯛꯅ ꯊꯤꯅꯤꯗꯅ꯫" ꯂꯩꯌꯣꯜꯁꯨ ꯃꯕꯨꯡꯅ ꯈꯨꯝꯂꯛꯄꯒꯤ ꯄꯥꯎꯈꯨꯝ ꯇꯥꯗꯣꯏ ꯉꯥꯏꯔꯒ ꯂꯩ꯫ ꯄꯨꯔꯦꯜꯅ, "ꯍꯣ, ꯄꯥꯟꯖꯤꯅꯅꯦ, ꯆꯍꯤ 2-3ꯒꯤ ꯃꯇꯨꯡꯗ ꯑꯐꯕ ꯂꯥꯛꯀꯅꯤ ꯍꯥꯏꯗꯥꯏꯅꯦ? ꯑꯗ ꯇꯧꯔꯁꯤ꯫ ꯀꯥꯏꯗꯩ ꯀꯣꯠꯁꯤꯜꯂ ꯄꯨꯁꯤꯜꯂꯛꯏꯕ ꯋꯥꯔꯤꯅꯣ? ꯑꯩꯉꯣꯟꯗ ꯍꯦꯛꯇ ꯑꯣꯟꯁꯤꯜꯂꯤ꯫ ꯊꯕꯛ ꯃꯌꯥꯝꯁꯤꯗꯅꯦ, ꯑꯗꯨꯒꯨꯝꯕꯒꯤ ꯋꯥꯈꯜꯒ ꯈꯟꯗꯦꯀꯣ ꯑꯩ꯫" ꯄꯨꯔꯦꯜ ꯐꯝꯂꯝꯕꯗꯒꯤ ꯍꯧꯒꯠꯇꯨꯅ ꯆꯠꯄ ꯍꯧꯏ꯫ "ꯈꯟꯗꯕꯗꯨꯅ ꯌꯥꯔꯣꯏꯅꯦ꯫ ꯅꯪ ꯅꯨꯄꯤ ꯊꯤꯕ ꯈꯪꯖꯔꯣꯏ꯫ ꯄꯥꯟꯖꯤꯅꯅꯦ, ꯅꯨꯄꯤ ꯌꯨꯝꯐꯝ ꯐꯠꯇꯦ ꯍꯥꯏꯕꯅꯤ꯫ ꯕꯣꯕꯣꯛꯇꯤ ꯌꯥꯝ ꯄꯥꯈꯠꯂꯤ, ꯑꯐꯕ ꯐꯪꯍꯧꯔꯣꯏꯗ꯭ꯔꯥꯅ꯫" ꯄꯨꯔꯦꯜ ꯊꯣꯡꯖꯤꯟ ꯌꯧꯔꯝꯗꯥꯏꯗ ꯅꯩꯁꯤꯟꯅꯗꯨꯅ ꯍꯥꯏꯔꯝꯃꯤ, "ꯑꯩꯁꯤꯕꯨ ꯆꯨꯛ ꯁꯥꯔꯗꯕꯩ ꯇꯥꯏꯞꯇ꯫" ꯃꯕꯨꯡꯅ ꯍꯥꯏꯔꯝꯃꯤꯕꯗꯨ ꯇꯥꯍꯧꯕ ꯂꯩꯌꯣꯜꯗꯤ ꯈꯪꯅꯣꯛ ꯅꯣꯛꯈ꯭ꯔꯦ꯫ ꯔꯥꯁꯤꯅ, "ꯇꯧꯔꯤꯁꯤ ꯌꯦꯡꯉꯨꯀꯣ ꯃꯁꯦ, ꯋꯥꯁꯤ ꯇꯥꯅꯤꯡꯗꯗꯅ ꯊꯣꯛꯈ꯭ꯔꯤꯁꯦ꯫" ꯅꯣꯛꯂꯤꯕ ꯃꯁꯨ ꯅꯨꯄꯤꯗ ꯑꯃꯨꯛ ꯑꯣꯟꯁꯤꯟꯗꯨꯅ, "ꯍꯩ, ꯅꯪ ꯃꯁꯨ ꯅꯣꯛꯈ꯭ꯔꯦ ꯍꯩ꯫" ꯂꯩꯌꯣꯜꯗꯤ ꯃꯕꯣꯛꯀꯤ ꯃꯑꯣꯡꯗꯨꯗ ꯍꯦꯟꯅ ꯅꯣꯛꯄ ꯍꯦꯟꯖꯤꯜꯂꯤ꯫ "ꯕꯣꯕꯣꯛ, ꯑꯩ ꯇꯨꯝꯃꯨꯔꯒꯦ, ꯕꯣꯕꯣꯛꯁꯨ ꯄꯣꯊꯥꯔꯨꯔꯣ꯫" "ꯍꯣꯏ, ꯍꯣꯏ, ꯁꯦꯔꯤꯌꯦꯜꯁꯤꯃꯇ ꯂꯣꯏꯈꯤꯒꯦ, ꯑꯗꯨꯒ ꯇꯨꯝꯃꯅꯤꯗ ꯑꯩꯁꯨ꯫" ꯍꯌꯦꯡ ꯃꯅꯤꯄꯨꯔꯗ ꯊꯣꯛꯂꯅꯤ ꯍꯥꯏꯕꯒꯤ ꯅꯨꯃꯤꯠꯇꯨꯃꯗꯤ ꯄꯨꯔꯦꯜꯁꯨ ꯊꯕꯛ ꯆꯠꯇ꯭ꯔꯤ꯫ ꯃꯆꯟꯕꯨ ꯋꯥꯔꯤ ꯀꯌꯥ ꯁꯥꯕꯤ, ꯃꯕꯣꯛꯇꯁꯨ ꯀꯨꯏꯗꯕꯤ ꯌꯨꯝꯗ ꯂꯥꯛꯀꯅꯤ ꯍꯥꯏꯗꯨꯅ ꯊꯥꯖꯕ ꯄꯤ꯫ "ꯁꯅꯥ, ꯄꯦꯀꯤꯡ ꯇꯧꯔꯤꯗꯣ ꯆꯤꯊ ꯅꯥꯟꯊꯕ ꯌꯥꯎꯅꯤꯀꯣ, ꯃꯨꯟꯅ ꯌꯦꯡꯉꯣ꯫" "ꯍꯣꯏ, ꯌꯥꯝꯕꯨꯡ꯫" "ꯏꯁꯤꯒ ꯃꯦꯔꯤꯅꯥꯒꯒꯤ ꯐꯨꯔꯤꯠꯇꯣ ꯌꯧꯕꯒ ꯄꯤꯌꯨ, ꯌꯥꯝꯕꯨꯡꯅ ꯂꯩꯔꯛꯏꯅꯦ ꯍꯥꯏꯌꯨ꯫" "ꯍꯥꯏꯒꯦ, ꯃꯣꯏꯒꯤ ꯖꯨꯝꯂꯥꯋꯣ ꯀꯩꯋꯣ ꯌꯥꯝ ꯇꯞꯄꯛꯄꯅꯤ꯫ ꯑꯩꯁꯨ ꯂꯣꯏꯅ ꯂꯩꯔꯤ, ꯁ꯭ꯋꯥꯏꯗꯅ ꯍꯣꯡꯁꯨ ꯍꯣꯡꯕꯁꯤꯗ꯫" "ꯅꯪꯅ ꯉꯁꯥꯏ ꯃꯦꯟ ꯁꯔꯠ ꯑꯍꯨꯝ ꯂꯩꯔꯤꯗꯨꯅ ꯀꯅꯥꯒꯤ?" "ꯏꯃꯥꯟꯅꯕꯤꯒꯤꯅꯦꯅ ꯉꯁꯥꯏꯅ ꯍꯥꯏꯔꯤꯗꯨꯕꯨ ꯑꯃꯨꯛ ꯍꯦꯛ ꯍꯪꯉꯦ ꯑꯋꯣꯏꯕ꯫" "ꯁꯦꯡꯉꯕꯣ? ꯑꯁꯦꯡꯕꯩꯁꯨ ꯅꯃꯥꯟꯅꯕ꯭ꯔꯅꯦ?" "ꯌꯥꯝꯕꯨꯡ, ꯃꯤ ꯀꯣꯂꯦꯖ ꯇꯝꯃꯤꯟꯅꯕ ꯏꯃꯥꯟꯅꯕ ꯉꯥꯛꯇꯅꯦꯕ꯫ ꯑꯩꯈꯣꯏꯒ ꯂꯨꯅ ꯄꯨꯟꯕꯗꯨꯗ ꯑꯗꯨꯝ ꯂꯩꯕꯤꯕꯅꯦ ꯃꯣꯏꯒꯤꯁꯨ꯫" "ꯐꯩ ꯐꯩ, ꯂꯩꯕꯤꯌꯨ, ꯂꯩꯕꯤꯌꯨ꯫ ꯑꯗ ꯅꯨꯄꯥꯒ ꯇꯤꯟꯅꯕꯁꯦ ꯆꯦꯛꯁꯤꯟꯖꯧꯍꯦ꯫" "ꯌꯥꯝꯕꯨꯡ, ꯇꯜꯂꯦꯍꯦ ꯅꯪꯁꯦ, ꯄꯦꯀꯤꯡ ꯇꯧꯐꯝꯒ ꯈꯪꯗꯦ꯫ ꯀꯔꯤꯅꯣ ꯋꯥ ꯌꯥꯝ ꯉꯥꯡꯉꯤ?" "ꯍꯣ, ꯇꯧꯖꯔꯣ, ꯇꯧꯖꯔꯣ, ꯑꯩ ꯊꯣꯛꯍꯧꯔꯒꯦ꯫" ꯂꯩꯌꯣꯜꯁꯨ ꯄꯦꯀꯤꯡ ꯇꯧꯕ ꯂꯣꯏꯔꯒ ꯉꯥꯏꯍꯥꯛ ꯑꯃꯨꯛ ꯐꯣꯟ ꯌꯦꯡꯗꯨꯅ ꯂꯩꯊꯣꯛꯏ꯫ ꯃꯣꯏ ꯇꯔꯨꯛꯀꯤ ꯒ꯭ꯔꯨꯞꯇꯅꯤ ꯊꯣꯉꯝꯅ, "ꯍꯌꯦꯡ ꯂꯥꯛꯑꯅꯤ ꯍꯥꯏꯗꯥꯏꯅꯦ? ꯂꯩꯌꯣꯜ, ꯀꯩ ꯂꯩꯔꯛꯀꯦ ꯑꯩꯈꯣꯏꯒꯤ?" ꯃꯦꯔꯤꯅꯥꯅ, "ꯅꯪꯒꯤꯗꯤ ꯀꯩꯗꯧ ꯂꯩꯗꯣꯏꯕ?" "ꯏꯕꯦꯝꯃ, ꯅꯪꯅ ꯑꯩꯅ ꯋꯥ ꯉꯥꯡꯕ ꯈꯨꯗꯤꯡꯒꯤ ꯄꯪꯌꯥꯎꯗ ꯌꯥꯎꯔꯤꯁꯦ ꯅꯠꯇꯦ ꯅꯪ ꯑꯩ ꯄꯥꯝꯃꯤꯔꯥ? ꯍꯔꯦ, ꯚꯥꯞꯀꯥꯇꯤ ꯐꯖꯔꯤꯅꯦ ꯅꯁꯛꯇꯨꯒ꯫" "ꯑꯩꯁꯦ, ꯑꯩꯒꯤ ꯁꯛꯁꯦ ꯁꯤꯗꯅꯦ ꯅꯪꯅ ꯂꯩꯗꯣꯏꯁꯦ, ꯏꯆꯥꯒꯤ ꯃꯃꯥꯒ ꯑꯣꯏꯗꯅ꯫" ꯂꯦꯟꯅ, "ꯀꯔꯤꯅꯣ ꯋꯥꯔꯤꯁꯤꯕꯣ?" ꯃꯤꯁꯨꯝ ꯍꯦꯟꯕꯅ, "ꯃꯤ ꯌꯥꯝ ꯂꯩꯀꯣ, ꯋꯥꯔꯤꯁꯦ ꯅꯩꯃꯟꯈ꯭ꯔꯦ꯫" ꯏꯁꯤꯅ, "ꯏꯆꯥꯒꯤ ꯃꯃꯥ ꯇꯨꯃꯤꯟ ꯂꯩꯈ꯭ꯔꯦ꯫" ꯁꯣꯝꯗꯅ ꯃꯦꯔꯤꯅꯥ ꯊꯧꯉꯝꯒꯤ ꯃꯦꯁꯦꯖꯇꯨꯗ ꯏꯁꯨ ꯏꯀꯥꯏ, ꯁꯥꯎꯁꯨ ꯁꯥꯎꯅꯤꯡ, ꯃꯦꯁꯦꯖ ꯍꯟꯐꯝꯒ ꯈꯪꯗꯦ꯫ ꯃꯦꯔꯤꯅꯥ ꯀꯤꯟ ꯊꯤꯟꯕꯒꯤ ꯏꯃꯣꯖꯤꯗꯨ ꯊꯥꯖꯤꯜꯂꯤ꯫ ꯊꯧꯉꯝꯅ, "ꯀꯤꯟꯁꯤꯗꯤ ꯊꯃꯣꯏꯗ ꯄꯥꯜꯂꯦꯍꯦ꯫" ꯃꯦꯔꯤꯅꯥ ꯊꯧꯉꯝꯒꯤ ꯃꯦꯁꯦꯖꯁꯤꯗ ꯄ꯭ꯔꯥꯟ ꯆꯥꯛꯅ ꯁꯥꯎꯅꯤꯡꯅ ꯍꯜꯂꯤ꯫ "ꯅꯣꯏ ꯂꯣꯏ ꯃꯥꯟꯅꯔꯒ ꯑꯩꯉꯣꯟꯗ ꯈꯥꯏꯕꯒꯤ ꯅꯨꯡꯉꯥꯏꯅꯤ ꯅꯣꯏ꯫" ꯊꯥꯖꯤꯜꯂꯝꯂꯒ ꯑꯣꯐꯂꯥꯏꯟ ꯂꯩꯈ꯭ꯔꯦ ꯃꯦꯔꯤꯅꯥꯗꯨ꯫ ꯂꯌꯣꯜ ꯃꯦꯁꯦꯖꯁꯤꯡꯗꯣ ꯄꯥꯔꯒ ꯅꯣꯛꯏ꯫ ꯂꯌꯣꯜꯅ, "ꯍꯌꯦꯡ ꯄꯨꯡ 11 ꯁ꯭ꯋꯥꯏꯗ ꯌꯨꯝ ꯌꯧꯔꯅꯤ꯫ ꯅꯨꯡꯊꯤꯜꯗ ꯀꯦꯐꯦ ꯑꯃꯗ ꯄꯨꯟꯁꯤꯀꯣ ꯃꯌꯥꯝ꯫" ꯃꯤꯁ ꯁꯨꯃꯦꯟꯕꯒꯤ ꯆꯥꯠꯇ ꯆꯪꯂꯛꯏ꯫ ꯑꯣꯟꯂꯥꯏꯟ ꯂꯩꯔꯝꯕꯗꯨꯗ ꯀꯩꯁꯨ ꯈꯟꯗ ꯀꯣꯜ ꯑꯣꯏꯅ ꯇꯧꯁꯤꯜꯂꯤ꯫ ꯂꯌꯣꯜꯅ, "ꯇꯨꯝꯃꯕꯣ?" "ꯇꯨꯝꯗ꯭ꯔꯤꯗ, ꯌꯥꯝ ꯉꯜꯂꯤ꯫" "ꯄꯨꯡ 11 ꯇꯥꯗꯣꯔꯤ, ꯉꯟꯕꯗꯤ ꯑꯣꯏꯗ꯭ꯔꯦꯗ꯫" "ꯄꯣꯠ ꯆꯩ ꯄꯦꯛ ꯇꯧꯕ ꯂꯣꯏꯔꯕꯣ?" "ꯂꯣꯏꯔꯦ꯫ ꯑꯗꯣ ꯈꯣꯟꯖꯦꯜꯁꯦ ꯀꯩꯅꯣꯝ ꯇꯧꯏ꯫" ꯃꯤꯁ ꯁꯨꯃꯦꯟꯕꯁꯨ ꯑꯗꯨꯝ ꯈꯣꯟꯖꯦꯜ ꯁꯤꯔꯤ ꯁꯤꯔꯤ ꯈꯨꯝꯃꯤ꯫ "ꯈꯅꯥꯎ ꯈꯔ ꯅꯨꯡꯉꯥꯏꯇꯕꯩꯅꯤ꯫ ꯉꯁꯥꯏ ꯏꯃꯥꯒ ꯂꯝ ꯈꯔ ꯂꯥꯞꯄꯗ ꯊꯕꯛ ꯑꯃ ꯆꯠꯂꯨꯕ, ꯑꯗ ꯅꯨꯡꯁꯤꯠ ꯈꯔ ꯐꯨꯈ꯭ꯔꯦ꯫" "ꯈꯅꯥꯎ ꯅꯨꯡꯉꯥꯏꯇ꯭ꯔꯗꯤ ꯖꯤꯟꯖꯔ ꯇꯤ ꯁꯦꯝꯃꯒ ꯊꯛꯎ, ꯑꯗꯨꯝ ꯐꯕꯅꯤ꯫ ꯑꯩꯗꯤ ꯅꯪ ꯅꯁꯥ ꯅꯨꯡꯉꯥꯏꯇꯦ ꯈꯪꯗꯝꯅꯤꯅ ꯍꯌꯦꯡ ꯑꯩꯈꯣꯏ ꯄꯨꯂꯞ ꯄꯨꯟꯁꯦꯅ ꯍꯥꯏꯔꯨꯏꯅꯦ꯫ ꯑꯩ ꯑꯝꯇ ꯍꯥꯏꯗꯣꯛꯈꯤꯒꯦ, ꯅꯪ ꯐꯔꯒ ꯑꯣꯏꯅ ꯄꯨꯜꯂꯁꯦ꯫" "ꯍꯥꯏꯗꯣꯛꯅꯨꯗ, ꯑꯗꯨꯝ ꯄꯨꯟꯁꯤ꯫ ꯈꯅꯥꯎ ꯅꯨꯡꯉꯥꯏꯇꯕꯒꯤ ꯒꯨꯂꯤꯕꯨꯗꯤ ꯆꯥꯈ꯭ꯔꯦ꯫ ꯖꯤꯟꯖꯔ ꯇꯤꯁꯨ ꯁꯦꯝꯃꯒ ꯊꯛꯑꯒꯦ꯫" "ꯍꯣꯏ, ꯅꯪꯅ ꯅꯨꯡꯉꯥꯏꯇ꯭ꯔꯗꯤ ꯑꯗꯨꯝ ꯍꯥꯏꯔꯛꯎꯀꯣ, ꯑꯩ ꯍꯥꯏꯈꯤꯒꯦꯕ ꯃꯣꯏꯗ, ꯀꯣꯟꯅ ꯄꯨꯜꯂꯁꯨ ꯄꯨꯟꯁꯦꯅ꯫" ꯂꯌꯣꯜꯒꯤ ꯃꯇꯧꯁꯤꯗ ꯃꯤꯁꯨꯝ ꯍꯦꯟꯕ ꯂꯌꯣꯜꯕꯨ ꯅꯨꯡꯁꯤꯕ ꯈꯪꯍꯦꯟ ꯍꯦꯟꯒꯠꯂꯤ꯫ ꯃꯆꯤꯟꯗ ꯃꯨꯔꯨꯝ ꯃꯨꯔꯨꯝ ꯁꯣꯜꯂꯤ꯫ "ꯑꯩꯅꯒ ꯅꯥꯔꯤꯁꯤꯗꯤꯕ, ꯅꯪ ꯎꯕꯒ ꯂꯣꯏ ꯐꯗꯣꯏꯅꯤ, ꯅꯪꯅꯗꯤ ꯈꯪꯗ꯭ꯔꯤꯕ꯫" "ꯀꯩ ꯍꯥꯏꯕꯅꯣ? ꯐꯖꯅ ꯇꯥꯗ꯭ꯔꯦ꯫" "ꯑꯍꯥ, ꯀꯩꯝ ꯍꯥꯏꯗꯦ꯫ ꯍꯌꯦꯡꯗꯣ ꯑꯗꯨꯝ ꯄꯨꯟꯁꯦꯕ꯫" "ꯍꯣꯏꯅꯦ, ꯅꯪꯅ ꯀꯩꯝ ꯇꯧꯗ꯭ꯔꯗꯤ ꯄꯨꯜꯂꯁꯦ꯫ ꯑꯗꯣ ꯅꯁꯥ ꯍꯦꯟꯅ ꯅꯨꯡꯉꯥꯏꯇ꯭ꯔꯗꯤ ꯍꯥꯏꯔꯛꯎꯀꯣ꯫" "ꯍꯣꯏ꯫" "ꯄꯨꯡꯁꯨ ꯊꯦꯡꯉꯦ, ꯑꯩꯁꯨ ꯇꯨꯝꯅꯕ ꯇꯧꯔꯒꯦ꯫ ꯅꯪꯁꯨ ꯇꯨꯝꯊꯣꯛꯑꯣꯀꯣ꯫" "Good night. ꯅꯣꯡꯉꯥꯟꯕ ꯉꯥꯏꯕ ꯇꯥꯕꯅꯤ꯫ ꯅꯪ ꯍꯜꯂꯛꯄ ꯉꯥꯏꯔꯤꯀꯣ꯫ ꯐꯖꯅ ꯇꯨꯝꯊꯣꯛꯑꯣ꯫" "Good night. ꯃꯪ ꯅꯨꯡꯉꯥꯏꯕ ꯃꯪꯖꯔꯣ꯫" ꯃꯤꯁꯨꯝ ꯍꯦꯟꯕ ꯂꯌꯣꯜꯅ ꯀꯣꯜ ꯀꯛꯈꯤꯕꯒ ꯃꯥꯒꯤ ꯐꯣꯟꯗꯨ ꯃꯈꯨꯠꯇꯒꯤ ꯊꯥꯡꯊꯗꯨꯅ ꯐꯣꯟ ꯁ꯭ꯀ꯭ꯔꯤꯟꯗ ꯎꯔꯤꯕ ꯂꯌꯣꯜꯅ ꯀꯣꯂꯦꯖ ꯗ꯭ꯔꯦꯁꯇ ꯃꯁꯥ ꯈꯪꯗꯅ ꯀꯥꯞꯄ ꯐꯣꯇꯣꯗꯨꯗ ꯃꯨꯟꯅ ꯌꯦꯡꯗꯨꯅ ꯂꯩ꯫ ꯊꯦꯡꯈ꯭ꯔꯕ ꯃꯇꯝꯁꯤꯗ ꯊꯦꯡꯅꯕ ꯑꯣꯏꯔꯕꯁꯨ ꯑꯩꯒꯤ ꯊꯃꯣꯏꯁꯤꯗ ꯀꯔꯤꯅꯣ ꯈꯪꯗꯕ ꯏꯍꯨꯜ ꯑꯃꯗꯤ ꯆꯣꯡꯏ꯫ ꯅꯪꯕꯨ ꯍꯦꯛ ꯎꯕ ꯈꯨꯗꯤꯡ, ꯅꯪꯒ ꯋꯥꯔꯤ ꯁꯥꯟꯅꯕ ꯈꯨꯗꯤꯡꯒꯤ ꯃꯇꯝ ꯈꯔ ꯎꯅꯗꯕꯗ ꯑꯩ ꯂꯩꯐꯝ ꯈꯪꯗꯦ꯫ ꯑꯩꯒꯤ ꯏꯇꯧꯁꯤꯕꯨ ꯅꯪꯅ ꯈꯪꯂꯤꯕ꯭ꯔꯥ? ꯐꯥꯎꯔꯤꯕ ꯏꯍꯨꯜ ꯄꯨꯝꯕ ꯑꯩꯅ ꯈꯜꯂꯤ꯫ ꯊꯃꯣꯏꯗ ꯆꯣꯡꯂꯤꯕ ꯃꯤꯍꯨꯜꯁꯤꯡꯁꯤꯅꯁꯨ ꯇꯠꯇꯅ ꯍꯥꯏꯔꯤꯌꯦ, "ꯑꯩꯅ ꯅꯪꯕꯨ ꯅꯨꯡꯁꯤꯌꯦ, ꯂꯩꯌꯣꯜ꯫" ꯂꯩꯌꯣꯜꯁꯨ ꯀꯣꯜ ꯀꯛꯄꯒ ꯐꯣꯟꯗꯨ ꯃꯣꯟ ꯅꯥꯀꯟꯗ ꯊꯝꯗꯨꯅ ꯍꯤꯞꯊꯔꯛꯏ꯫ ꯅꯤꯉꯣꯜꯒꯤ ꯏꯉꯥꯡ ꯉꯥꯡꯁꯤꯜꯂꯕ ꯃꯥꯏꯊꯣꯡ ꯑꯗꯨꯗ ꯅꯣꯛꯐꯦꯠ ꯇꯧꯈꯤꯕ ꯈꯪꯍꯧꯗꯦ꯫ ꯉꯁꯥꯏ ꯃꯤꯁꯨꯝ ꯍꯦꯟꯕꯅ ꯍꯥꯏꯈꯤꯕ ꯋꯥꯍꯩ ꯃꯌꯦꯛ ꯁꯦꯡꯗ꯭ꯔꯕꯁꯨ ꯃꯥ ꯇꯥꯕꯗꯤ ꯇꯥꯍꯧꯏ꯫ ꯇꯥꯗꯕ ꯁꯥꯗꯨꯅ ꯍꯪꯈꯤꯕꯅꯤ, ꯑꯃꯨꯛꯁꯨ ꯍꯥꯏꯔꯛꯀꯗ꯭ꯔꯥ ꯈꯟꯅ꯫ ꯃꯊꯪꯒꯤ ꯅꯨꯃꯤꯠꯅꯤ꯫ ꯄꯨꯔꯦꯜꯅ ꯃꯕꯣꯛꯀ ꯃꯆꯟꯒ ꯃꯗꯣꯝꯆꯥ ꯑꯃꯗꯤ ꯇꯣꯝꯕꯕꯨ ꯑꯦꯌꯥꯔꯄꯣꯔꯠ ꯐꯥꯎꯕ ꯊꯤꯟꯕꯤꯔꯝꯂꯒ ꯍꯜꯂꯛꯂꯦ꯫ ꯃꯁꯥꯗꯣ ꯏꯍꯥꯡ ꯍꯥꯡꯕꯒꯨꯝꯅ ꯈꯜꯂꯤ꯫ ꯆꯠꯂꯝꯗꯥꯏꯗꯅ ꯃꯕꯣꯛꯀꯤ ꯅꯨꯡꯁꯤꯕ ꯃꯤꯠꯌꯦꯡꯅ ꯌꯦꯡꯗꯨꯅ ꯍꯥꯏꯔꯝꯕ ꯋꯥꯍꯩ, "ꯑꯆꯧꯕ, ꯅꯪ ꯌꯨꯝꯗꯗꯤ ꯍꯜꯂꯛꯈꯣꯀꯣ꯫ ꯕꯣꯕꯣꯛ ꯏꯁꯨꯁꯤꯡꯒꯤ ꯀꯨꯝꯍꯩ ꯌꯨꯝꯗ ꯂꯩꯗꯨꯅ ꯌꯦꯡꯒꯦ꯫" ꯍꯥꯏꯕ ꯋꯥꯍꯩꯁꯤꯡꯁꯦ ꯅꯤꯟꯗꯨꯅ ꯂꯩ꯫ ꯃꯆꯟ ꯁꯅꯥꯅꯁꯨ "ꯌꯨꯝꯗ ꯊꯨꯅ ꯂꯥꯛꯎꯀꯣ ꯌꯥꯝꯕꯨꯡ" ꯍꯥꯏꯗꯨꯅ ꯍꯥꯏꯔꯝꯕꯁꯤꯡꯁꯤꯅ ꯄꯨꯔꯦꯜ ꯃꯥꯒꯤ ꯊꯃꯣꯏꯗꯤ ꯃꯆꯦꯠ ꯇꯥꯅ ꯀꯥꯏꯔꯤ ꯉꯁꯤꯁꯨ꯫ ꯃꯤꯑꯣꯏꯕ ꯈꯨꯗꯤꯡꯃꯛ ꯃꯐꯝ ꯀꯩꯗ ꯆꯠꯇꯨꯅ ꯀꯣꯏꯗꯨꯅ ꯂꯩꯔꯨꯔꯕꯁꯨ ꯄꯣꯛꯅꯐꯝ ꯂꯝꯗꯝ ꯌꯨꯝ ꯍꯥꯏꯕꯁꯤꯅ ꯍꯦꯟꯅ ꯂꯨꯝꯃꯤ ꯍꯥꯏꯅꯔꯤꯕꯅꯤ꯫ ꯆꯠꯊꯣꯛꯂꯨꯔꯕꯁꯨ, ꯑꯋꯥꯕ ꯀꯌꯥ ꯊꯦꯡꯅꯔꯨꯔꯕꯁꯨ ꯌꯨꯝꯕꯨ ꯌꯧꯕꯗ ꯑꯋꯥꯕ ꯀꯣꯛꯏ ꯍꯥꯏꯅꯔꯤꯕꯅꯤ꯫ ꯑꯗꯨꯕꯨ ꯄꯨꯔꯦꯜ ꯃꯥꯒꯤ ꯃꯐꯝꯗꯗꯤ ꯃꯁꯥꯒꯤ ꯃꯌꯨꯝꯕꯨ ꯅꯤꯡꯁꯤꯡꯕ ꯈꯨꯗꯤꯡ ꯃꯩꯁꯥ ꯂꯥꯡꯏ, ꯆꯩꯅꯥ ꯍꯦꯟꯅ ꯍꯦꯟꯅ ꯐꯥꯎꯏ꯫ ꯃꯁꯥꯗ ꯉꯁꯤꯁꯨ ꯎꯔꯛꯏ ꯃꯤꯠꯃꯥꯡꯗ ꯁꯪ ꯁꯪꯅ꯫ ꯂꯩꯌꯣꯜꯒꯤ ꯃꯄꯣꯛ ꯅꯨꯃꯤꯠꯀꯤ ꯂꯥꯡꯉꯝꯕ ꯄꯨꯝꯕ ꯃꯃꯥꯒꯤ ꯑꯣꯏꯔꯤꯕ ꯐꯤꯕꯝꯗꯨꯗ ꯀꯥꯏꯔꯦ꯫ ꯇꯣꯝꯕꯅ ꯊꯨꯅ ꯒꯥꯔꯤ ꯊꯧꯗꯣꯔꯛꯇꯨꯅ ꯃꯇꯩ ꯃꯁꯤ ꯄꯨꯔꯅꯤꯃꯥꯕꯨ ꯊꯥꯡꯗꯨꯅ ꯒꯥꯔꯤꯗ ꯍꯥꯞꯆꯤꯜꯂꯤ꯫ ꯔꯥꯁꯤ ꯑꯃꯗꯤ ꯄꯨꯔꯦꯜꯒ ꯇꯧꯗꯨꯅ ꯍꯣꯁꯄꯤꯇꯥꯜ ꯇꯝꯅ ꯒꯥꯔꯤ ꯊꯧꯔꯛꯏ꯫ ꯒꯥꯔꯤ ꯃꯅꯨꯡꯗꯅꯤ ꯔꯥꯁꯤꯅ ꯃꯃꯧꯕꯨ ꯏꯁꯤꯡ ꯊꯥꯗꯨꯅ ꯒ꯭ꯌꯥꯟ ꯂꯥꯛꯅꯕ ꯍꯣꯠꯅꯩ꯫ ꯑꯗꯨꯕꯨ ꯒ꯭ꯌꯥꯟꯗꯤ ꯇꯥꯈꯤꯗ꯭ꯔꯤ꯫ ꯄꯨꯔꯦꯜꯁꯨ ꯃꯃꯥꯒꯤ ꯃꯈꯨꯠ ꯃꯁꯥ ꯅꯣꯏꯕꯤꯗꯨꯅ ꯃꯃꯥꯕꯨ ꯋꯥꯈꯜ ꯇꯥꯔꯛꯅꯕ ꯍꯣꯠꯅꯩ꯫ ꯃꯃꯥꯒꯤ ꯅꯥꯇꯣꯟꯗꯒꯤ ꯆꯦꯟꯊꯔꯛꯏꯕ ꯏꯗꯨ ꯎꯕꯗ ꯍꯦꯟꯅ ꯄꯥꯈꯠꯂꯤ꯫ ꯃꯈꯨꯠꯇꯨꯅꯁꯨ ꯆꯦꯟꯊꯔꯛꯏꯕ ꯏꯗꯨ ꯇꯩꯊꯣꯛꯏ꯫ ꯔꯥꯁꯤꯁꯨ ꯀꯞꯂꯤ꯫ ꯃꯍꯥꯛꯅ ꯏꯜꯂꯤꯕ ꯐꯤ ꯑꯗꯨꯅ ꯆꯦꯟꯊꯔꯛꯏꯕ ꯏ ꯑꯗꯨꯕꯨ ꯇꯩꯊꯣꯛꯏ꯫ ꯍꯣꯁꯄꯤꯇꯥꯜ ꯌꯧꯔꯕꯗ ꯄꯨꯔꯅꯤꯃꯥꯕꯨ ꯗꯣꯛꯇꯔꯁꯤꯡꯅ ꯀꯨꯞꯅ ꯌꯦꯡꯉꯤ꯫ ꯗꯣꯛꯇꯔꯅ, "ꯑꯩꯒꯤ ꯔꯨꯝꯗ ꯂꯥꯛꯄꯤꯔꯣ, ꯄꯦꯁꯦꯟꯒꯤ ꯃꯤ ꯑꯃ ꯍꯦꯛꯇ" ꯍꯥꯏꯔꯝꯂꯒ ꯗꯣꯛꯇꯔ ꯊꯣꯛꯈ꯭ꯔꯤ꯫ ꯔꯥꯁꯤ ꯃꯁꯨ ꯅꯨꯄꯥꯗ ꯑꯣꯟꯁꯤꯜꯂꯤ꯫ "ꯑꯆꯧꯕ, ꯅꯪ ꯀꯀꯥꯁꯨ ꯍꯤꯗꯥꯛ ꯂꯩꯕ ꯆꯠꯈꯤ, ꯍꯜꯂꯛꯑꯅꯤ꯫ ꯅꯪ ꯃꯃꯥꯒꯤ ꯃꯅꯥꯛꯇ ꯂꯩꯔꯝꯃꯨ, ꯕꯨꯕꯣꯛ ꯗꯣꯛꯇꯔꯒ ꯋꯥꯔꯤ ꯁꯥꯔꯨꯒꯦ꯫" ꯄꯨꯔꯦꯜ ꯃꯕꯣꯛꯇ ꯇꯇꯨ ꯇꯇꯨ ꯌꯦꯡꯗꯨꯅ ꯂꯩꯍꯧꯒꯦ ꯍꯥꯏꯗꯅ ꯃꯀꯣꯛ ꯅꯣꯝꯃꯤ꯫ ꯔꯥꯁꯤꯁꯨ ꯃꯃꯧꯕꯨ ꯍꯥꯏꯐꯦꯠ ꯌꯦꯡꯂꯝꯗꯨꯅ ꯊꯣꯛꯈ꯭ꯔꯦ꯫ ꯃꯕꯣꯛ ꯊꯣꯛꯈꯤꯕꯒ ꯏꯀꯨꯏ ꯀꯨꯏꯗ ꯇꯣꯝꯕꯁꯨ ꯍꯤꯗꯥꯛ ꯍꯥꯞꯄ ꯄꯣꯂꯤꯊꯤꯟ ꯑꯃ ꯄꯥꯏꯗꯨꯅ ꯆꯪꯂꯛꯏ꯫ "ꯑꯆꯧꯕ, ꯏꯃꯥꯁꯤꯗꯤ ꯀꯔꯣꯝ ꯆꯠꯈꯤꯒꯦ?" "ꯗꯣꯛꯇꯔꯒꯤ ꯃꯅꯥꯛꯇ ꯆꯠꯈꯤꯌꯦ ꯀꯀꯥ꯫" ꯉꯥꯏꯍꯥꯛ ꯂꯩꯕꯒ ꯔꯥꯁꯤ ꯑꯃꯨꯛ ꯆꯪꯂꯛꯏ꯫ ꯇꯣꯝꯕꯗ ꯑꯣꯟꯁꯤꯟꯗꯨꯅ ꯔꯥꯁꯤꯅ ꯍꯥꯏꯔꯛꯏ, "ꯇꯣꯝꯕ, ꯑꯩꯗꯤ ꯃꯔꯥꯡ ꯃꯔꯥꯡ ꯇꯧꯕꯗ ꯐꯣꯟꯁꯨ ꯄꯨꯔꯛꯇ꯭ꯔꯦ꯫ ꯅꯪꯒꯤ ꯄꯨꯔꯛꯑꯗꯤ ꯏꯕꯨꯡꯉꯣꯗ ꯑꯝꯇ ꯇꯧ, ꯏꯃꯥꯁꯦ ꯋꯥꯔꯤ ꯁꯥꯒꯦ꯫" ꯇꯣꯝꯕꯁꯨ ꯄꯣꯀꯦꯠꯇ ꯌꯥꯎꯔꯤꯕ ꯐꯣꯟ ꯂꯧꯊꯣꯛꯇꯨꯅ ꯌꯥꯝꯕꯨꯡ ꯀꯥꯟꯇ ꯊꯥꯔꯤꯕ ꯅꯝꯕꯔꯗꯨꯗ ꯀꯣꯜ ꯇꯧꯁꯤꯜꯂꯤ꯫ "ꯔꯤꯡ ꯆꯠꯂꯦ ꯏꯃꯥꯁꯤ" ꯍꯥꯏꯗꯨꯅ ꯔꯥꯁꯤꯗ ꯄꯤ꯫ ꯑꯍꯥꯟꯕ ꯇꯧꯕꯗ ꯄꯥꯏꯈꯠꯂꯛꯇꯦ, ꯑꯅꯤꯁꯨꯕꯒꯤ ꯔꯤꯡꯇꯣꯟ ꯇꯠꯂꯝꯗꯥꯏꯗ ꯄꯥꯏꯔꯛꯏ꯫ "ꯀꯩꯗꯧꯔꯦ ꯇꯣꯝꯕ?" "ꯑꯩꯅꯤꯅꯦ, ꯇꯣꯝꯕ ꯅꯠꯇꯦ꯫ ꯀꯩ ꯂꯩꯔꯦ ꯏꯃꯥꯁꯤ? ꯁꯣꯝꯗ ꯊꯕꯛ ꯌꯥꯝ ꯆꯤꯟꯕꯁꯤꯗ ꯐꯣꯟ ꯂꯥꯛꯄꯒ ꯇꯥꯍꯧꯗꯦ꯫" ꯔꯥꯁꯤ ꯁꯥꯎꯅꯤꯡꯅ, "ꯏꯕꯨꯡꯉꯣ, ꯊꯕꯛ ꯐꯅ ꯌꯥꯝ ꯆꯤꯜꯂꯕꯁꯨ ꯌꯨꯝꯒꯤ ꯅꯨꯄꯤ ꯑꯉꯥꯡꯗꯤ ꯀꯥꯎꯕ ꯍꯧꯅꯗꯦꯅꯦ꯫ ꯅꯪꯒꯤ ꯅꯋꯣꯡ ꯅꯇꯧꯁꯤꯗꯤ ꯇꯁꯦꯡꯅ ꯏꯃꯥ ꯌꯥꯅꯤꯡꯗꯦ꯫ ꯏꯁꯨ ꯁꯅꯥꯅ ꯄꯄꯥ ꯂꯥꯛꯇ꯭ꯔꯦꯗꯅ ꯀꯞꯄ ꯅꯪꯅ ꯀꯔꯤꯒꯤ ꯈꯪꯗꯦ?" ꯔꯥꯁꯤ ꯀꯞꯅꯤꯡꯕ ꯈꯥꯡꯖꯤꯟꯗꯨꯅ ꯇꯨꯃꯤꯟꯅ ꯂꯩꯔꯤꯕ ꯃꯆꯥꯅꯨꯄꯥꯗ ꯍꯥꯏꯔꯛꯏ, "ꯏꯃꯧꯁꯨ ꯍꯧꯖꯤꯛ ꯍꯣꯁꯄꯤꯇꯥꯜꯗ ꯂꯩ꯫ ꯗꯣꯛꯇꯔꯅꯁꯨ ꯀꯔꯤ ꯀꯔꯤꯅꯣ ꯌꯥꯝꯅ ꯍꯥꯏꯔꯤ꯫ ꯍꯧꯖꯤꯛꯁꯨ ꯒ꯭ꯌꯥꯟ ꯂꯥꯛꯇ꯭ꯔꯤ꯫ ꯒ꯭ꯌꯥꯟ ꯂꯥꯛꯄꯒ ꯇꯦꯁ ꯈꯔ ꯇꯧꯅꯤꯅ ꯍꯥꯏ꯫ ꯏꯕꯨꯡꯉꯣ, ꯅꯪ ꯈꯔ ꯊꯨꯅ ꯂꯥꯛꯅꯕ ꯇꯧꯅꯦ꯫ ꯌꯨꯝꯗꯁꯨ ꯆꯥꯎꯕꯤꯒ ꯁꯅꯥꯒꯇꯅꯤꯅꯦ ꯂꯩꯍꯧꯔꯤꯕ꯫" "ꯍꯣꯏ ꯏꯃꯥꯁꯤ, ꯑꯩ ꯁꯣꯝꯗ ꯑꯉꯥꯡꯈꯩꯅ ꯀꯧꯔꯦ, ꯊꯝꯃꯒꯦ꯫" ꯔꯥꯁꯤꯗꯤ ꯃꯆꯥꯒꯤ ꯑꯁꯤꯒꯨꯝꯕ ꯃꯇꯧꯁꯤꯡꯁꯤꯅ ꯍꯦꯟꯅ ꯍꯦꯟꯅ ꯄꯦꯟꯗꯕꯅ ꯊꯜꯂꯤ꯫ ꯃꯆꯥꯕꯨ ꯃꯥꯅ ꯅꯥꯎꯀꯣꯜꯂꯛꯄꯗ ꯀꯔꯤ ꯁꯣꯏꯈ꯭ꯔꯕꯅꯣ ꯍꯥꯏꯕ ꯋꯥꯈꯜ ꯐꯥꯎꯕ ꯈꯟꯖꯩ꯫ ꯉꯥꯏꯍꯥꯛ ꯂꯩꯕꯒ ꯄꯨꯔꯅꯤꯃꯥꯁꯨ ꯒ꯭ꯌꯥꯟ ꯇꯥꯔꯛꯇꯨꯅ ꯇꯦꯁ ꯈꯔ ꯇꯧꯔꯤ꯫ ꯉꯁꯤꯗꯤ ꯗꯣꯛꯇꯔꯅ ꯂꯩꯔꯣ, ꯍꯌꯦꯡꯒꯤ ꯔꯤꯄꯣꯔꯠ ꯌꯦꯡꯗꯨꯅ ꯍꯜꯂꯣ ꯍꯥꯏꯔꯤ꯫ ꯆꯥꯎꯕꯤꯗꯁꯨ ꯐꯣꯟ ꯇꯧꯗꯨꯅ ꯃꯔꯣꯜ ꯈꯪꯍꯜꯂꯤ꯫ ꯉꯁꯥꯏꯁꯨ ꯆꯥꯎꯕꯤꯒꯅ ꯂꯥꯛꯂꯝꯕ ꯑꯉꯥꯡꯁꯤꯡꯕꯨ ꯑꯆꯥ ꯑꯊꯛ ꯄꯤꯖꯗꯨꯅ ꯍꯜꯍꯟꯈꯤꯕꯅꯤ꯫ ꯆꯥꯎꯕꯤꯅ ꯇꯝꯂꯛꯄꯗꯒꯤ ꯈꯪꯂꯤ, ꯂꯩꯌꯣꯜ ꯃꯃꯥꯒꯤ ꯃꯅꯥꯛꯇ ꯆꯠꯈꯤ ꯊꯤꯟꯕꯤꯌꯨ ꯍꯥꯏꯗꯅ ꯅꯤꯡꯉꯥꯏ ꯇꯧꯕ ꯌꯥꯕ ꯇꯧꯔꯝꯂꯒ ꯇꯨꯝꯈꯤꯕꯅꯤ ꯍꯥꯏꯕ꯫ ꯔꯥꯁꯤꯅ, "ꯆꯥꯎꯕꯤ, ꯁꯅꯥ ꯇꯨꯝꯈꯤꯕꯗꯣ ꯍꯧꯗꯣꯛꯎꯔꯅꯨ꯫ ꯃꯤꯀꯞ ꯊꯣꯛꯂꯛꯑꯁꯨꯅꯦ, ꯅꯪꯅ ꯈꯔ ꯊꯦꯝꯃꯨ꯫ ꯍꯌꯦꯡ ꯅꯣꯡꯉꯥꯟꯕꯒ ꯁꯅꯥꯕꯨ ꯄꯨꯗꯨꯅ ꯂꯥꯛꯎ꯫" "ꯏꯃꯥꯁꯦ, ꯍꯧꯖꯤꯛ ꯅꯨꯃꯤꯗꯥꯡꯒꯤ ꯆꯥꯛꯇꯤ?" "ꯆꯥꯕꯨ ꯆꯥꯅꯤꯡꯗ꯭ꯔꯦꯗ꯫ ꯅꯁꯦꯝꯁꯤꯕꯨꯗꯤꯅꯦ, ꯁꯤꯗ ꯑꯩ ꯂꯩꯔꯒ ꯄꯤꯖꯈ꯭ꯔꯦ꯫ ꯑꯆꯧꯕꯁꯨ ꯃꯃꯥꯅ ꯆꯥꯕꯗ ꯌꯥꯎꯍꯧꯔꯤ꯫ ꯇꯣꯝꯕꯒ ꯑꯩꯒꯗꯤ ꯉꯥꯏꯍꯥꯛ ꯂꯩꯔꯒꯅꯦ, ꯊꯣꯛꯑꯒ ꯆꯥꯔꯒꯦ ꯍꯣꯇꯦꯜꯗꯒꯤ꯫" "ꯍꯣꯏ ꯃꯥꯁꯤ, ꯑꯗꯨꯗꯤ ꯊꯝꯃꯒꯦ꯫ ꯑꯩꯁꯨ ꯉꯁꯥꯏꯗꯒꯤ ꯁꯅꯥꯒꯤ ꯅꯤꯡꯉꯥꯏ ꯇꯧꯕꯗ ꯊꯕꯛ ꯑꯃꯠꯇ ꯂꯣꯏꯁꯤꯟꯗ꯭ꯔꯤ꯫" "ꯇꯧꯔꯨꯔꯣ, ꯇꯧꯔꯨꯔꯣ ꯊꯕꯛꯇꯣ꯫ ꯋꯥꯁꯨ ꯋꯥꯔꯝꯃꯅꯤ ꯅꯪꯁꯨ꯫" "ꯋꯥꯕꯒꯤꯗꯤ ꯋꯥꯗꯦꯗ ꯏꯃꯥꯁꯤ꯫ ꯑꯗꯨꯗꯤ ꯑꯩ ꯐꯣꯟ ꯊꯝꯃꯒꯦꯀꯣ꯫" ꯅꯣꯡꯉꯥꯟꯕꯒ ꯆꯥꯎꯕꯤꯅ ꯂꯩꯌꯣꯜꯕꯨ ꯄꯨꯗꯨꯅ ꯍꯣꯁꯄꯤꯇꯥꯜꯗ ꯂꯥꯛꯏ꯫ ꯂꯩꯌꯣꯜ ꯃꯃꯥꯒꯤ ꯃꯅꯥꯛꯇꯒꯤ ꯍꯦꯜꯂꯣ ꯍꯥꯏꯕ ꯌꯥꯈꯤꯗ꯭ꯔꯦ꯫ ꯃꯃꯥ ꯅꯥꯔꯦ, ꯗꯣꯛꯇꯔꯗ ꯆꯠꯈ꯭ꯔꯦ ꯍꯥꯏꯕꯒ ꯄꯪꯄꯥꯗ ꯄꯥꯈꯠꯅ ꯀꯞꯈꯤ꯫ ꯉꯔꯥꯡꯁꯨ ꯃꯃꯥꯅ ꯏꯟꯗ꯭ꯔꯗꯤ ꯆꯥꯛ ꯆꯥꯗꯕꯅ ꯆꯥꯛ ꯆꯥꯎ ꯍꯥꯏꯕ ꯌꯥꯈꯤꯗꯗꯅ ꯅꯤꯡꯉꯥꯏ ꯇꯧꯗꯨꯅ ꯇꯨꯝꯈꯤꯕꯅꯤ꯫ ꯉꯁꯤꯁꯨ ꯕ꯭ꯔꯦꯛꯐꯥꯁ ꯐꯥꯎꯕ ꯆꯥꯗ ꯃꯃꯥꯒꯤ ꯃꯅꯥꯛꯇ ꯂꯥꯛꯏꯅꯤ꯫ "ꯃꯃꯥ, ꯅꯪ ꯍꯧꯖꯤꯛꯁꯨ ꯑꯌꯨ ꯅꯥꯔꯤꯕꯣ?" "ꯐꯔꯦꯗ, ꯅꯥꯗ꯭ꯔꯦ꯫" "ꯑꯗꯨꯗꯤ ꯃꯌꯨꯝꯗ ꯆꯠꯁꯦ, ꯁꯤꯗ ꯂꯩꯅꯤꯡꯗꯦꯕ꯫" ꯄꯨꯔꯅꯤꯃꯥ ꯅꯣꯛꯂꯒ, "ꯃꯆꯥ ꯁꯅꯥꯅ ꯂꯩꯅꯤꯡꯗ꯭ꯔꯗꯤ ꯌꯨꯝꯗ ꯆꯠꯂꯒ ꯂꯣꯏꯔꯦꯗꯅ꯫" ꯂꯩꯌꯣꯜꯗꯣ ꯃꯌꯥꯝꯕꯨꯡꯗ ꯑꯃꯨꯛ ꯑꯣꯟꯁꯤꯜꯂꯤ꯫ "ꯌꯥꯝꯕꯣ, ꯅꯪꯗꯤ ꯗꯣꯛꯇꯔꯒꯤ ꯃꯅꯥꯛꯇ ꯂꯩꯔꯤꯁꯤ ꯀꯤꯖꯗ꯭ꯔꯥ?" "ꯀꯤꯗꯦ, ꯑꯩꯗꯤ ꯀꯩꯁꯨ ꯇꯧꯗꯦ꯫" ꯂꯩꯌꯣꯜ ꯑꯈꯪ ꯑꯍꯩꯒꯤ ꯇꯥꯏꯞꯇ, "ꯗꯣꯛꯇꯔ ꯆꯠꯂꯗꯤꯅꯦ ꯍꯤꯗꯥꯛ ꯀꯥꯞꯄꯅꯤ ꯈꯪꯕ꯭ꯔꯥ? ꯑꯩꯁꯨ ꯅꯍꯥꯟ ꯃꯈꯨꯠꯇ ꯌꯦꯇꯨꯝꯅ ꯊꯤꯜꯂꯤ ꯈꯪꯕ꯭ꯔꯥ? ꯊꯤꯜꯂꯤꯀꯣ ꯃꯃꯥ?" "ꯎꯝ, ꯊꯤꯜꯂꯤ꯫ ꯆꯥꯎꯕꯤ, ꯐ꯭ꯂꯥꯁꯇ ꯏꯁꯤꯡ ꯑꯁꯥꯕ ꯌꯥꯎꯕꯅꯤ, ꯇꯣꯝꯕꯅ ꯉꯔꯥꯡ ꯂꯩꯔꯨꯕ ꯑꯣꯠꯁꯦ ꯈꯤꯇ ꯁꯦꯝꯕꯤꯌꯨ, ꯁꯪꯒꯣꯝꯁꯤꯒ ꯁꯅꯥꯒꯤ ꯈꯤꯇ ꯑꯩ ꯄꯤꯖꯒꯦ꯫" ꯔꯥꯁꯤ ꯆꯪꯉꯛꯇꯨꯅ, "ꯆꯥꯎꯕꯤ, ꯅꯆꯦꯝꯁꯤꯒ ꯉꯥꯏꯍꯥꯛ ꯂꯩꯔꯝꯃꯣ, ꯇꯦꯁꯀꯤ ꯔꯤꯖꯜꯠꯁꯨ ꯂꯧꯔꯛꯏ, ꯗꯣꯛꯇꯔꯒꯤ ꯃꯅꯥꯛ ꯐꯥꯎꯗ ꯆꯠꯂꯨꯈꯤꯒꯦ꯫" ꯊꯣꯛꯈ꯭ꯔꯤꯕ ꯃꯕꯣꯛꯇ ꯌꯦꯡꯗꯨꯅ ꯄꯨꯔꯦꯜꯅ, "ꯑꯩꯁꯨ ꯕꯣꯕꯣꯛꯀꯤ ꯃꯅꯥꯛꯇ ꯆꯠꯂꯨꯒꯦ ꯃꯃꯥ꯫" "ꯃꯐꯝ ꯈꯪꯉꯣꯏꯗ ꯆꯥꯎꯕ꯫" "ꯈꯪꯉꯤ, ꯑꯩ ꯆꯠꯀꯦ ꯃꯃꯥ꯫" ꯍꯥꯏꯔꯝꯂꯒ ꯄꯨꯔꯦꯜ ꯊꯣꯛꯈꯤ꯫ ꯄꯨꯔꯅꯤꯃꯥꯅ, "ꯈꯪꯗ꯭ꯔꯗꯤ ꯂꯥꯞꯅ ꯆꯠꯈꯤꯅꯨꯀꯣ ꯆꯥꯎꯕ, ꯂꯝꯕꯤ ꯑꯃꯨꯛ ꯉꯥꯎꯅꯤ꯫" ꯄꯨꯔꯦꯜꯅ ꯗꯣꯛꯇꯔꯒꯤ ꯔꯨꯝꯕꯨꯗꯤ ꯉꯔꯥꯡꯅ ꯈꯪꯉꯤ꯫ ꯂꯩꯔꯤꯕ ꯑꯅꯥꯕꯁꯤꯡꯗꯨꯗ ꯌꯦꯡ ꯌꯦꯡꯗꯨꯅ ꯂꯥꯛꯏ꯫ ꯗꯣꯛꯇꯔꯒꯤ ꯔꯨꯝ ꯌꯧꯔꯕꯗ ꯆꯪꯒꯦ ꯍꯥꯏꯗꯅ ꯇꯧꯕꯒ ꯁꯥꯟꯅꯔꯝꯂꯤꯕ ꯋꯥꯔꯤ ꯑꯗꯨ ꯃꯌꯦꯛ ꯁꯦꯡꯅ ꯇꯥꯔꯛꯏ꯫ ꯆꯪꯕ ꯉꯝꯗ ꯂꯦꯞꯈꯤ ꯊꯣꯡꯖꯤꯟꯄꯥꯟꯗ꯫ ꯔꯥꯁꯤ ꯀꯞꯂꯗꯨꯅ, "ꯀꯔꯤ? ꯑꯩꯒꯤ ꯏꯃꯧꯕꯨ ꯕ꯭ꯂꯗ ꯀꯦꯟꯁꯔ ꯅꯥꯔꯦ ꯍꯥꯏꯕ? ꯑꯗꯨꯁꯨ ꯂꯥꯁ ꯁ꯭ꯇꯦꯖꯅꯤ ꯍꯥꯏꯕꯀꯣ?" "ꯏꯃꯥ, ꯑꯝꯇ ꯇꯞꯊꯕꯤꯌꯨꯁꯤ꯫ ꯍꯧꯖꯤꯛ ꯃꯦꯗꯤꯀꯦꯜ ꯁꯥꯏꯟꯁ ꯌꯥꯝ ꯆꯥꯎꯈꯠꯂꯤ꯫ ꯇ꯭ꯔꯤꯠꯃꯦꯟ ꯊꯨꯅ ꯍꯧꯅꯕ ꯇꯧꯁꯤ꯫ ꯊꯨꯅ ꯇ꯭ꯔꯤꯠꯃꯦꯟ ꯄꯤꯔꯤꯕ ꯃꯈꯩ ꯀꯥꯟꯅꯒꯗꯧꯔꯤꯕꯅꯤ꯫ ꯊꯨꯅ ꯇ꯭ꯔꯤꯠꯃꯦꯟ ꯄꯤꯔꯤꯕ ꯃꯈꯩ ꯀꯟꯗꯧꯔꯤꯕꯅꯤ ꯃꯁꯥꯁꯦ꯫" ꯔꯥꯁꯤꯗꯤ ꯀꯞꯇꯨꯅꯗ ꯂꯩꯈ꯭ꯔꯦ꯫ ꯔꯥꯁꯤ ꯀꯞꯅ ꯀꯞꯅ ꯗꯣꯛꯇꯔꯅ ꯏꯔꯛꯄ ꯍꯤꯗꯥꯛ ꯆꯦ ꯑꯗꯨꯕꯨ ꯌꯦꯡꯗꯨꯅ ꯋꯥꯈꯜ ꯑꯃꯗ ꯊꯣꯛꯂꯛꯄ ꯎꯕꯗ ꯄꯨꯔꯦꯜꯗꯨ ꯊꯣꯡꯖꯤꯟ ꯃꯄꯥꯟꯗꯨꯗ ꯊꯩꯖꯤꯟꯗꯨꯅ ꯂꯦꯞꯄꯤ꯫ ꯃꯈꯨꯠꯇꯨꯅ ꯃꯄꯤꯁꯨ ꯇꯩꯊꯣꯛꯆꯩ꯫ ꯔꯥꯁꯤꯁꯨ ꯋꯥꯈꯜ ꯑꯃꯗ ꯆꯠꯈꯤꯕꯅ ꯄꯨꯔꯦꯜꯕꯨ ꯎꯔꯝꯗꯅ ꯃꯃꯧꯗ ꯂꯩꯍꯧꯕ ꯔꯨꯝ ꯇꯝꯅ ꯆꯨꯝꯗ꯭ꯔꯤꯡ ꯆꯠꯈꯤ꯫ ꯄꯨꯔꯦꯜꯁꯨ ꯃꯕꯣꯛꯀꯤ ꯃꯇꯨꯡ ꯏꯟꯅꯗꯨꯅ ꯂꯥꯛꯏ꯫ ꯑꯗꯨꯕꯨ ꯔꯥꯁꯤ ꯄꯨꯔꯅꯤꯃꯥꯅ ꯂꯩꯔꯤꯕ ꯔꯨꯝ ꯑꯗꯨꯗ ꯌꯦꯡꯂꯝꯂꯒ ꯊꯩꯖꯤꯟꯗꯨꯅ ꯏꯜꯂꯤꯕ ꯐꯤ ꯑꯗꯨꯅ ꯃꯆꯤꯟ ꯈꯨꯝꯗꯨꯅ ꯑꯃꯨꯛ ꯀꯞꯈ꯭ꯔꯦ꯫ ꯄꯨꯔꯦꯜꯁꯨ ꯔꯨꯝ ꯃꯅꯨꯡꯗ ꯌꯦꯡꯂꯨꯕꯗꯗꯤ ꯃꯥꯒꯤ ꯃꯆꯟ ꯁꯅꯥꯅ ꯀꯦꯖꯗꯨꯅ ꯃꯃꯥꯗ ꯑꯣꯏꯅꯖꯔꯤꯕ, ꯃꯃꯥꯅ ꯂꯛꯅ ꯂꯛꯅꯗꯨꯅ ꯆꯥꯅꯕ ꯏꯜꯂꯤꯕꯗꯨ ꯎꯕꯗ ꯄꯨꯔꯦꯜ ꯃꯃꯤꯠ ꯑꯅꯤꯗꯒꯤ ꯄꯤꯔꯥꯡ ꯈꯪꯍꯧꯗ ꯇꯨꯞ ꯇꯨꯞ ꯇꯥꯔꯛꯈꯤ꯫ ꯈꯜꯂꯤ ꯋꯥꯈꯜꯗꯅ, "ꯑꯁꯨꯝꯅ ꯀꯌꯥꯝ ꯀꯨꯏꯅ ꯁꯅꯥꯅ ꯀꯦꯖꯕ ꯐꯪꯈꯤꯅꯤ ꯃꯃꯥ?" ꯄꯨꯔꯦꯜ ꯉꯁꯤꯁꯨ ꯃꯤꯀꯨꯞꯁꯤꯗꯁꯨ ꯄꯦꯟꯅ ꯀꯞꯂꯤ꯫ ꯃꯍꯥꯛ ꯅꯤꯡꯁꯤꯡꯅꯤꯡꯗꯕ ꯋꯥꯔꯤꯁꯤꯡꯁꯤꯅ ꯋꯥꯈꯜꯗ ꯃꯔꯤ ꯃꯔꯤ ꯊꯣꯛꯂꯛꯇꯨꯅ ꯂꯩꯔꯕꯗ ꯀꯞꯂꯤ, ꯃꯍꯥꯛ ꯄꯦꯟꯅ ꯀꯞꯂꯤ꯫ ꯂꯩꯌꯣꯜ ꯍꯣꯏꯁꯨ ꯏꯝꯐꯥꯜ ꯑꯦꯌꯥꯔꯄꯣꯔꯠꯇ ꯊꯨꯡꯂꯔꯦ꯫ ꯍꯥꯏꯅꯈꯤꯕ ꯃꯇꯨꯡ ꯏꯟꯅ ꯃꯔꯨꯞ ꯇꯔꯨꯛꯇꯨ ꯀꯦꯐꯦ ꯑꯃꯗ ꯄꯨꯟꯁꯤ ꯍꯥꯏꯕꯗꯨ ꯇꯥꯏꯝꯕꯔꯗ ꯑꯣꯏꯅ ꯇꯥꯔꯝꯃꯤ꯫ ꯅꯨꯡꯊꯤꯜꯒꯤ ꯄꯨꯡ 2 ꯇꯥꯔꯦ꯫ ꯂꯩꯌꯣꯜꯁꯨ ꯂꯣꯏꯁꯤꯟꯕ ꯍꯧꯕꯒ ꯇꯦꯕꯜꯗ ꯂꯩꯔꯤꯕ ꯐꯣꯟ ꯑꯗꯨ ꯔꯤꯡ ꯈꯤꯡꯂꯛꯂꯝꯃꯤ꯫ ꯀꯅꯥꯅꯣ ꯍꯥꯏꯗꯅ ꯌꯦꯡꯕꯗ ꯃꯤꯁꯨꯝ ꯍꯦꯟꯕ ꯑꯣꯏꯔꯝꯃꯤ꯫ "ꯍꯜꯂꯣ, ꯂꯣꯏꯁꯤꯜꯂꯕꯣ? ꯑꯩ ꯊꯣꯛꯂꯛꯑꯒꯦ ꯇꯧꯔꯤ꯫" "ꯂꯣꯏꯁꯤꯟꯕ ꯍꯧꯔꯤ꯫ ꯉꯟꯕꯨꯗꯤ ꯉꯜꯂꯤꯗ꯫ ꯑꯇꯩꯗꯣ ꯂꯥꯛꯅꯔꯖꯥꯠꯂꯣ?" "ꯊꯧꯉꯝꯁꯨ ꯑꯩꯅ ꯂꯧꯔꯨꯗꯣꯏꯅꯦ꯫ ꯂꯦꯟꯁꯨ ꯂꯣꯏꯁꯤꯜꯂꯦ ꯍꯥꯏꯕꯅꯤ꯫" "ꯐꯔꯦ, ꯑꯗꯨꯗꯤ ꯅꯪꯁꯨ ꯂꯣꯏꯁꯤꯟꯖꯔꯣꯀꯣ꯫ ꯑꯩꯁꯨ ꯊꯧꯉꯝ ꯍꯣꯏꯗ ꯆꯠꯂꯨꯈꯤꯒꯦ꯫" "ꯍꯣꯏ꯫" ꯔꯥꯁꯤ ꯆꯪꯂꯛꯇꯨꯅ, "ꯆꯠꯇꯣꯔꯕ꯭ꯔꯣ ꯁꯅꯥ?" "ꯑꯧ, ꯂꯣꯏꯁꯤꯟꯕ ꯂꯣꯏꯗꯣꯔꯦ꯫" "ꯊꯦꯡꯉꯛꯀꯅꯨꯀꯣ, ꯑꯕꯣꯛꯁꯨ ꯑꯁ꯭ꯋꯥꯏ ꯐꯥꯎꯗ ꯊꯣꯛꯎꯈꯤꯒꯦ꯫" "ꯍꯣꯏ ꯕꯣꯕꯣꯛ꯫" ꯑꯁꯨꯝꯅ ꯃꯃꯥꯟꯅꯕꯤ ꯃꯃꯥꯟꯅꯕꯁꯤꯡꯗꯨ ꯄꯨꯜꯂꯞ ꯄꯨꯟꯗꯨꯅ ꯑꯆꯥꯄꯣꯠ ꯄꯨꯊꯣꯔꯛꯄ ꯉꯥꯏꯔꯝꯃꯤ꯫ ꯂꯩꯌꯣꯜꯁꯨ ꯃꯥꯅ ꯂꯩꯔꯛꯄ ꯄꯣꯠꯁꯤꯡꯗꯨ ꯑꯃꯃꯝ ꯄꯤꯔꯛꯏ꯫ ꯏꯁꯤꯅ, "ꯑꯣꯟꯊꯣꯛ ꯌꯥꯝ ꯂꯩꯔꯛꯈ꯭ꯔꯦꯗ꯫" ꯂꯦꯟꯅ, "ꯀꯩꯅꯣ ꯂꯩꯌꯣꯜ ꯂꯩꯔꯛꯏꯁꯤꯕꯣ?" "ꯌꯨꯝꯗ ꯌꯦꯡꯉꯣ꯫" ꯊꯧꯉꯝꯅ, "ꯊꯃꯣꯏꯁꯦ ꯄꯦꯜꯂꯦ꯫ ꯇꯧꯔꯨ ꯇꯧꯔꯨ ꯊꯕꯛꯇ ꯃꯥꯏ ꯄꯥꯛꯄꯗ ꯑꯣꯏꯌꯨ꯫" ꯃꯦꯔꯤꯅꯥ ꯊꯧꯉꯝꯒꯤ ꯋꯥꯗꯨꯗ ꯃꯃꯤꯠꯀꯥꯗꯨ ꯑꯣꯟꯈꯠꯂꯦ, ꯌꯥꯝ ꯋꯥꯔꯦ ꯍꯥꯏꯕꯒꯨꯝ꯫ ꯂꯩꯌꯣꯜ ꯅꯣꯛꯂꯒ, "ꯊꯧꯉꯝꯒꯤ ꯕꯣꯔꯁꯤꯃꯗꯤ ꯃꯥꯏ ꯄꯥꯛꯄ ꯑꯣꯏꯖꯔꯒꯦꯍꯦ꯫" ꯂꯩꯌꯣꯜ ꯃꯤꯁꯨꯝꯍꯦꯟꯕꯗ ꯌꯦꯡꯗꯨꯅ, "ꯅꯥꯕ ꯐꯔꯕꯣ ꯃꯤꯁꯨꯝꯍꯦꯟꯕ? ꯀꯩꯁꯨ ꯇꯧꯗ꯭ꯔꯕꯣ?" "ꯐꯔꯦꯗ, ꯖꯤꯟꯖꯔ ꯇꯤ ꯊꯛꯄꯗꯩ ꯀꯩꯁꯨ ꯇꯧꯗ꯭ꯔꯦ꯫ ꯑꯗꯣ thank you." ꯃꯦꯔꯤꯅꯥꯅ, "ꯑꯦꯛꯖꯥꯝ ꯀꯨꯏꯗ꯭ꯔꯦꯀꯣ?" ꯏꯁꯤꯅ ꯑꯃꯨꯛ, "ꯇꯜꯂꯦ ꯑꯣꯏꯕ, ꯀꯣꯂꯦꯖꯀꯤ ꯑꯍꯥꯟꯕ ꯑꯦꯛꯖꯥꯝꯅꯤꯅ ꯄꯥꯈꯠꯂꯤ꯫" ꯊꯧꯉꯝꯅ, "ꯆꯥꯔꯝ ꯊꯛꯂꯝꯗꯥꯏꯗꯅꯦ ꯂꯥꯏꯔꯤꯛꯀꯤ ꯋꯥꯔꯤ ꯇꯣꯛꯁꯤꯀꯣ꯫ ꯈꯔ ꯐꯒꯗ꯭ꯔꯥꯅ ꯃꯅꯤꯄꯨꯔꯤ ꯑꯣꯅꯔꯁ ꯇꯧꯔꯨꯔꯦ꯫ ꯍꯦꯟꯅ ꯍꯦꯟꯅ ꯃꯊꯥ ꯁꯥꯍꯜꯂꯦ ꯑꯩ꯫" ꯃꯦꯔꯤꯅꯥꯅ, "ꯇꯣꯛꯍꯧꯔꯣ, ꯂꯥꯏꯔꯤꯛꯀꯥꯗꯣ ꯇꯝꯃꯨꯅꯨ, ꯑꯗꯨ ꯌꯥꯝ ꯋꯥꯅ ꯇꯝꯕ ꯍꯧꯅꯗꯦ꯫" "ꯅꯪ ꯑꯗꯨꯝ ꯇꯣꯛꯈ꯭ꯔꯣ, ꯌꯦꯡꯅꯤꯡꯗꯦ꯫ ꯁꯛꯇꯝꯅꯤ ꯀꯥꯏꯅꯕ ꯈꯔ ꯐꯖꯔꯗꯤ ꯐꯩ꯫" "ꯌꯦꯡꯕꯤꯌꯣ ꯍꯥꯏꯈꯤꯗꯤꯌꯦ꯫" ꯍꯥꯏꯗꯨꯅ ꯄꯩꯔꯒ ꯂꯩꯈ꯭ꯔꯦ ꯏꯁꯤꯅ꯫ ꯊꯧꯉꯝꯒ ꯃꯦꯔꯤꯅꯥꯒꯒꯤ ꯆꯤꯟꯁꯦ ꯄꯥꯕꯤꯅꯕ ꯂꯩꯇꯦ ꯑꯗꯨꯅꯤ, ꯑꯃꯅ ꯍꯟꯕ꯭ꯔꯥ ꯍꯟꯗꯦ꯫ ꯊꯧꯉꯝ ꯃꯌꯥ ꯏꯍꯤ ꯍꯤꯒꯠꯂꯒ, "ꯅꯃꯥꯟꯅꯕꯤꯁꯦ ꯈꯔ ꯍꯥꯏꯌꯨ, ꯃꯆꯤꯟꯁꯦ ꯈꯔ ꯂꯦꯞꯄꯣꯅ꯫" ꯃꯤꯁꯨꯝ ꯍꯦꯟꯕꯅ, "ꯂꯩꯌꯣꯜ, ꯅꯪ ꯈꯔ ꯅꯣꯏꯈꯠꯂ ꯃꯥꯜꯂꯤ꯫" ꯂꯦꯟꯅ, "ꯑꯍꯥꯎꯕ ꯌꯥꯝ ꯆꯥꯔꯝꯃꯅꯤ, ꯑꯗꯨꯅꯅꯤ꯫" "ꯆꯥꯔꯦ, ꯑꯗꯨꯏ ꯑꯣꯏꯔꯝꯅꯤ꯫ ꯈꯔ ꯅꯣꯏꯈꯠꯂꯦꯒ ꯍꯥꯏꯔꯛꯄꯁꯤꯗꯤ ꯍꯔꯥꯎꯍꯦ꯫" ꯋꯥꯔꯤ ꯁꯥꯟꯅꯔꯤꯉꯩ ꯆꯥꯅꯕꯁꯨ ꯄꯨꯔꯛꯇꯨꯅ ꯃꯌꯥꯝ ꯍꯔꯥꯎ ꯍꯔꯥꯎ ꯆꯥꯃꯤꯟꯅꯩ꯫ ꯂꯣꯏꯔꯗꯨꯅ ꯄꯨꯟꯅ ꯑꯗꯨꯝ ꯊꯣꯔꯛꯂꯤ ꯃꯈꯣꯏ ꯇꯔꯨꯛꯇꯨ꯫ ꯂꯦꯟꯅ, "ꯃꯌꯥꯝ ꯀꯥꯏꯅꯕ ꯇꯥꯔꯦꯅꯦ꯫ ꯊꯤꯜꯂꯝꯗꯣꯏꯁꯨ ꯀꯅꯥꯝ ꯌꯥꯎꯗ꯭ꯔꯕꯅꯤꯅ ꯍꯥꯏꯗꯣꯛꯈ꯭ꯔꯒꯦ꯫ ꯊꯣꯉꯝ, ꯑꯩ ꯊꯤꯜꯂꯝꯃꯣꯔꯣ?" "ꯌꯥꯔꯦ ꯌꯥꯔꯦ, ꯃꯤꯁꯨꯝ ꯍꯦꯟꯕꯒ ꯁꯨꯝ ꯆꯠꯈ꯭ꯔꯒꯦ꯫" ꯃꯤꯁꯨꯝ ꯍꯦꯟꯕ ꯂꯦꯟꯗ ꯀꯔꯦꯝꯅꯅ ꯅꯣꯛꯁꯤꯜꯂꯛꯏ꯫ ꯂꯦꯟ ꯃꯨꯔꯨꯝ ꯃꯨꯔꯨꯝ ꯁꯣꯜꯂꯤ꯫ "ꯅꯪꯒꯤꯁꯨ ꯃꯇꯝ ꯂꯥꯛꯈꯤꯅꯤꯗꯅ꯫" ꯃꯌꯥꯝ ꯇꯥꯅꯕ ꯑꯃꯨꯛ ꯍꯥꯏꯔꯛꯏ꯫ "ꯑꯗꯨꯗꯤ ꯑꯩ ꯑꯃꯨꯛ ꯍꯥꯏꯗꯣꯛꯈ꯭ꯔꯒꯦ ꯃꯌꯥꯝ꯫" ꯏꯁꯤꯅ, "ꯂꯩꯌꯣꯟ, ꯑꯗꯨꯗꯤ ꯑꯩꯁꯨ ꯃꯦꯔꯤꯅꯥꯒ ꯊꯕꯛ ꯑꯝꯇ ꯆꯪꯉꯝꯒꯦ꯫ ꯅꯪꯁꯨ ꯍꯜꯂꯣꯀꯣ ꯐꯖꯅ꯫" ꯃꯦꯔꯤꯅꯥꯅ, "ꯆꯠꯂꯦꯀꯣ ꯅꯨꯄꯤ, ꯍꯣꯔꯦꯟ ꯀꯣꯜ ꯇꯧꯔꯛꯀꯦ꯫" "ꯍꯣꯏ꯫" ꯊꯧꯉꯝꯅ, "ꯆꯠꯂꯁꯤ ꯀꯩꯅꯣ ꯑꯩꯈꯣꯏꯁꯨ, ꯀꯩꯗꯧꯈꯤꯁꯦ ꯍꯥꯏꯅꯣ ꯃꯤꯁꯨꯝ ꯍꯦꯟꯕ?" ꯃꯤꯁꯨꯝ ꯍꯦꯟꯕ ꯂꯩꯌꯣꯜꯗ ꯌꯦꯡꯂꯒ ꯉꯥꯏꯍꯥꯛ ꯂꯩꯔꯝꯃꯣ ꯍꯥꯏꯗꯅ ꯃꯥꯒꯤ ꯒꯥꯔꯤꯒꯤ ꯊꯣꯡ ꯍꯥꯡꯗꯣꯛꯇꯨꯅ ꯅꯣꯠꯕꯨꯛ ꯑꯃ ꯂꯧꯊꯣꯔꯛꯇꯨꯅ ꯂꯩꯌꯣꯜꯗ ꯄꯤ꯫ "ꯅꯣꯠꯁꯀꯩ ꯂꯣꯏ ꯁꯨꯕꯅꯤ꯫ ꯍꯟꯗꯛ ꯑꯦꯛꯖꯥꯝꯒꯤ ꯁꯤꯗꯒꯤ ꯄꯥꯔꯣ꯫ ꯑꯩꯅ ꯐꯖꯅ ꯏꯊꯣꯛꯑꯕꯅꯤ꯫ ꯈꯪꯗꯕ ꯌꯥꯎꯔꯁꯨ ꯑꯗꯨꯝ ꯍꯪꯉꯧꯀꯣ꯫" ꯃꯈꯨꯠ ꯈꯨꯗꯥꯡ ꯊꯥꯡꯒꯠꯇꯨꯅ, "ꯄꯨꯡ 4:30 ꯍꯦꯜꯂꯦ꯫ ꯅꯪ ꯍꯥꯟ ꯊꯧꯔꯣ ꯒꯥꯔꯤꯁꯦ꯫" ꯂꯩꯌꯣꯜꯁꯨ ꯅꯣꯠꯕꯨꯛꯇꯨꯒ ꯒꯥꯔꯤꯒꯤ ꯇꯨꯜ ꯕꯣꯛꯁꯇ ꯍꯥꯞꯆꯤꯜꯂꯤ꯫ ꯒꯥꯔꯤ ꯀꯥꯈꯠꯇꯨꯅ ꯒꯥꯔꯤ ꯁ꯭ꯇꯥꯔꯠ ꯇꯧꯏ꯫ "Thank you. ꯅꯣꯏꯁꯨ ꯐꯖꯅ ꯆꯠꯂꯣ꯫ ꯌꯨꯝ ꯌꯧꯕꯒ ꯍꯥꯏꯔꯛꯑꯣ꯫" ꯃꯤꯁꯨꯝ ꯍꯦꯟꯕ ꯈꯖꯥꯏꯒꯤ ꯗꯤꯝꯄꯜ ꯎꯅ ꯅꯣꯛꯄ ꯃꯤꯅꯣꯛꯇꯨ ꯅꯣꯛꯁꯤꯜꯂꯝꯂꯒ ꯒꯥꯔꯤ ꯊꯧꯗꯨꯅ ꯆꯠꯈ꯭ꯔꯦ꯫ ꯑꯦꯛꯖꯥꯝ ꯍꯧꯕ ꯅꯨꯃꯤꯠꯅꯤ꯫ ꯃꯈꯣꯏ ꯇꯔꯨꯛꯃꯛ ꯁꯕꯖꯦꯛ ꯆꯞ ꯃꯥꯟꯅꯅ ꯂꯧꯕꯅ ꯔꯨꯝ ꯑꯃꯗ ꯄꯨꯟꯅ ꯇꯥꯔꯝꯃꯤ꯫ ꯏꯁꯤꯗꯤ ꯃꯃꯥꯡꯋꯥꯏꯗ ꯐꯝꯈ꯭ꯔꯦ꯫ ꯂꯩꯌꯣꯜꯒ ꯂꯦꯟ, ꯃꯤꯁꯨꯝ ꯍꯦꯟꯕ ꯃꯦꯔꯤꯅꯥ ꯑꯅꯤ ꯑꯅꯤꯁꯤꯁꯨ ꯊꯪꯅꯅ ꯐꯝꯂꯝꯃꯤ꯫ ꯑꯗꯨꯒ ꯊꯣꯉꯝꯅ ꯔꯣ ꯑꯃꯒꯤ ꯃꯃꯥꯡꯋꯥꯏꯗ ꯐꯝꯂꯝꯃꯤ꯫ ꯃꯦꯔꯤꯅꯥ ꯃꯥꯒꯤ ꯇꯨꯡꯗ ꯐꯝꯂꯤꯕ ꯃꯤꯁꯨꯝ ꯍꯦꯟꯕꯗ ꯑꯣꯟꯁꯤꯜꯂꯒ, "ꯃꯤꯁꯨꯝ ꯍꯦꯟꯕ, ꯑꯩ ꯅꯉꯣꯟꯗ ꯈꯔ ꯍꯪꯉꯛꯀꯅꯤꯀꯣ꯫ ꯂꯥꯏꯔꯤꯛ ꯌꯥꯝ ꯄꯥꯔ ꯂꯥꯛꯑꯝꯗꯣꯏ ꯃꯥꯜꯂꯦꯕ ꯅꯪ꯫" "ꯍꯣꯏ, ꯍꯣꯏ, ꯍꯪꯉꯛꯑꯣ꯫ ꯑꯈꯪꯕ ꯑꯣꯏꯔꯗꯤ ꯑꯗꯨꯝ ꯍꯥꯏꯒꯦ꯫" ꯑꯦꯛꯖꯥꯝꯒꯤ ꯄꯨꯡꯁꯨ ꯇꯥꯔꯗꯨꯅ ꯑꯣꯖꯥꯁꯤꯡ ꯆꯪꯂꯛꯂꯝꯃꯤ꯫ ꯑꯁꯨꯝꯅ ꯃꯌꯥꯝꯗꯣ ꯑꯍꯥꯟꯕ ꯁꯕꯖꯦꯛꯁꯤꯃꯗꯤ ꯂꯣꯏꯁꯤꯟꯈ꯭ꯔꯦ꯫ ꯑꯦꯛꯖꯥꯝ ꯍꯣꯜꯗꯒꯤ ꯍꯦꯛ ꯊꯣꯛꯂꯛꯄꯗꯒꯤ ꯊꯧꯉꯝꯗꯨ ꯏꯁꯧ ꯂꯥꯡꯕ ꯂꯦꯞꯇ꯭ꯔꯤ꯫ ꯍꯧꯖꯤꯛ ꯅꯨꯃꯤꯗꯥꯡ ꯇꯥꯔ ꯐꯥꯎꯕ ꯂꯦꯞꯇ꯭ꯔꯤ ꯏꯁꯧꯗꯤ꯫ ꯅꯨꯄꯥ ꯑꯍꯨꯝꯗꯨ ꯀꯟꯐꯔꯦꯟꯁ ꯊꯥꯗꯨꯅ ꯋꯥꯔꯤ ꯁꯥꯟꯅꯩ꯫ ꯅꯠꯇꯦ, ꯑꯩꯅ ꯍꯥꯏꯕꯗꯤ ꯃꯌꯥꯝꯗꯁꯨ ꯈꯔ ꯉꯥꯡꯉꯗꯤ ꯐꯩꯗꯅ꯫ ꯑꯩ ꯏꯊꯟꯗꯒꯤ ꯇꯥꯏꯞꯇ ꯇꯨꯡꯗ ꯉꯛꯁꯦ ꯈꯤꯇꯪ ꯑꯣꯟꯊꯣꯛꯎꯕꯩꯅꯦꯕ꯫ ꯑꯗꯨ ꯍꯦꯛꯇ ꯆꯩꯁꯤꯜꯂꯛꯄꯒꯤ ꯇꯧꯏ, ꯑꯣꯖꯥꯅꯤ ꯀꯥꯏꯅꯕ꯫ ꯂꯦꯟꯅ, ꯉꯁꯥꯏꯗꯩ ꯍꯧꯖꯤꯛ ꯅꯨꯃꯤꯗꯥꯡꯒꯤ ꯇꯨꯝꯃꯝꯗꯥꯏꯁꯤ ꯐꯥꯎꯕ ꯍꯦꯛ ꯂꯥꯡꯉꯤ ꯅꯪꯒꯤ ꯏꯁꯧꯁꯤꯃ꯫ ꯇꯥꯅꯤꯡꯗ꯭ꯔꯦ꯫ ꯀꯥꯏ ꯇꯥꯅꯤꯡꯒꯅꯤ ꯍꯥ? ꯅꯣꯏꯅꯗꯤ ꯃꯔꯛꯇꯁꯨ ꯐꯝꯕ, ꯂꯩꯌꯣꯜꯒꯁꯨ ꯊꯪꯅꯅ ꯐꯝꯃꯦ꯫ ꯅꯨꯡꯉꯥꯏꯔꯦꯅꯦ ꯅꯣꯏ꯫ ꯃꯤꯁꯨꯝ ꯍꯦꯟꯕꯅ, ꯀꯔꯤ ꯗꯤꯄꯥꯔꯠꯃꯦꯟꯒꯤ ꯑꯣꯖꯥ ꯑꯣꯏꯖꯥꯠꯅꯣ ꯉꯁꯥꯏꯒꯤꯗꯨꯕꯣ? ꯈꯔꯗꯤ ꯁꯥꯊꯤꯕ ꯃꯥꯜꯂꯤ꯫ ꯃꯃꯤꯠ ꯑꯅꯤꯗꯣ ꯀ꯭ꯔꯣꯛ ꯀ꯭ꯔꯣꯛ ꯍꯦꯛ ꯑꯣꯜꯂꯗꯅ꯫ ꯑꯣꯖꯥ ꯅꯨꯄꯥ ꯑꯅꯤꯗꯨꯗꯤ ꯀꯩꯁꯨꯕꯨ ꯇꯧꯗꯦ꯫ ꯑꯧ, ꯅꯨꯄꯤ ꯍꯥꯏꯁꯤꯅꯤꯅꯦ, ꯈꯔ ꯈꯤꯠ ꯍꯦꯟꯖꯕ ꯑꯃ, ꯈꯔ ꯑꯗꯨꯝ ꯑꯍꯜ ꯑꯣꯏꯕꯤ ꯑꯣꯖꯥꯗꯣ, ꯑꯗꯨꯗꯤ ꯇꯞꯄꯤꯅꯦ ꯑꯗꯨꯝ꯫ ꯊꯧꯉꯝꯅ, ꯑꯩꯀꯣ, ꯑꯩ ꯌꯥꯝ ꯄꯦꯟꯗ꯭ꯔꯦ ꯍꯥꯏꯁꯤꯅꯤ꯫ ꯂꯥꯏꯔꯤꯛ ꯄꯥꯎ ꯄꯥꯎꯗꯤ ꯌꯥꯗꯦ꯫ ꯍꯧꯖꯤꯛꯇꯤ ꯀꯩ ꯁꯥꯔꯦ? ꯍꯣꯅꯦ, ꯁꯦꯃꯤꯁꯇꯔ ꯑꯦꯛꯖꯥꯝꯕꯨꯅ ꯈꯜꯂꯨꯕ, ꯑꯗꯨ ꯌꯥꯔꯝꯗ꯭ꯔꯦ꯫ ꯃꯤꯁꯨꯝ ꯍꯦꯟꯕꯅ, ꯄꯥꯁ ꯃꯥꯔꯛ ꯐꯥꯎꯕ ꯌꯧꯔꯝꯗ꯭ꯔꯕꯣ ꯍꯥꯏꯁꯤꯕꯣ? ꯑꯁ, ꯄꯥꯁ ꯃꯥꯔꯛꯄꯨꯗꯤ ꯇꯧꯔꯝꯃꯤ, ꯑꯗꯨ ꯆꯨꯝꯃꯤ ꯂꯥꯜꯂꯤ ꯈꯪꯗ꯭ꯔꯤꯕ ꯏꯔꯝꯃꯤꯗꯣ꯫ ꯌꯥꯔꯦꯁꯦ, ꯄꯥꯁ ꯇꯧꯖꯔꯁꯅꯤ꯫ ꯑꯩ ꯂꯥꯏꯔꯤꯛ ꯄꯥꯔꯨꯈꯤꯒꯦ꯫ ꯍꯣꯏ, ꯍꯣꯏ꯫ ꯊꯧꯉꯝꯅ, ꯑꯩꯁꯨ ꯄꯂꯦꯝꯅ ꯂꯨꯛ ꯍꯥꯟꯅꯕ ꯀꯧꯔꯛꯑꯦ꯫ ꯑꯁꯨꯝꯅ ꯀꯣꯜꯗꯨ ꯊꯝꯅꯔꯝꯃꯤ꯫ ꯃꯤꯁꯨꯝ ꯍꯦꯟꯕ ꯋꯥꯆꯞꯇ ꯆꯪꯗꯨꯅ ꯂꯩꯌꯣꯜꯗ ꯃꯦꯁꯦꯖ ꯊꯥꯔꯝꯃꯤ꯫ ꯂꯩꯌꯣꯜ꯫ ꯑꯃꯗꯨꯁꯨ ꯑꯣꯟꯂꯥꯏꯟ ꯂꯩꯕꯅ ꯁꯠ ꯑꯗꯨꯝ ꯍꯜꯂꯤ꯫ ꯑꯦꯛꯖꯥꯝ ꯀꯃꯥꯏ ꯇꯧꯔꯝꯃꯤ? ꯅꯨꯡꯉꯥꯏꯔꯝꯕ꯭ꯔꯣ? ꯍꯧꯖꯤꯛꯇ ꯍꯪꯕ? ꯉꯁꯥꯏꯗꯣ ꯑꯩꯅ ꯉꯥꯏꯔꯝꯕꯅꯤ꯫ ꯑꯦꯛꯖꯥꯝ ꯍꯧꯗ꯭ꯔꯤꯉꯩꯗꯁꯨ ꯅꯪꯅ ꯍꯧꯔꯝꯗꯥꯏꯗ ꯍꯨꯕꯦꯕꯦ ꯆꯪꯉꯛꯄꯗꯨꯗ ꯋꯤꯁꯁꯨ ꯄꯤꯍꯧꯗ꯭ꯔꯤ꯫ ꯑꯦꯛꯖꯥꯝꯗꯤ ꯅꯨꯡꯉꯥꯏꯔꯝꯕ ꯅꯠꯇ꯭ꯔꯣ? ꯑꯦꯛꯖꯥꯝ ꯂꯣꯏꯕꯒꯁꯨ ꯆꯠꯂ ꯂꯩꯔꯝꯃꯦ ꯅꯪꯗꯤ꯫ ꯑꯩꯁꯨ ꯍꯜꯂꯛꯄꯒ ꯏꯃꯥꯒ ꯊꯕꯛ ꯑꯃ ꯆꯠꯂꯨꯔꯦ꯫ ꯍꯜꯂꯛꯄꯗꯩ ꯐꯣꯟꯒ ꯌꯦꯡꯗꯕꯤ ꯑꯗꯨꯝ ꯇꯨꯝꯃꯤ꯫ ꯏꯃꯥꯅ ꯆꯥꯛ ꯆꯥꯔꯁꯤꯅ ꯀꯧꯕ ꯂꯥꯛꯄꯗꯩ ꯍꯧꯒꯠꯂꯤꯅꯤ꯫ ꯊꯧꯉꯝꯒ ꯂꯦꯟꯒꯁꯨ ꯋꯥꯔꯤ ꯉꯥꯏꯍꯥꯛ ꯁꯥꯔꯨꯔꯦ꯫ ꯁꯣꯝꯗ ꯂꯩꯌꯣꯜ ꯃꯤꯁꯨꯝ ꯍꯦꯟꯕꯒꯤ ꯃꯦꯁꯦꯖ ꯄꯥꯕꯗ ꯃꯁꯥ ꯈꯪꯗꯕ ꯖꯒꯥ ꯑꯃꯗ ꯑꯄꯦꯟꯕ ꯐꯥꯎꯖꯩ꯫ ꯕꯣꯕꯣꯍꯣꯏꯒꯤ ꯃꯅꯥꯎꯅꯨꯄꯥ ꯑꯃ ꯂꯩꯇꯕ꯫ ꯉꯁꯤ ꯑꯌꯨꯛ ꯀꯀꯥꯁꯨ ꯉꯔꯥꯡ ꯗꯦꯜꯂꯤꯗ ꯑꯃꯨꯛ ꯆꯪꯈ꯭ꯔꯦ꯫ ꯑꯗꯨꯒꯤ ꯑꯩꯅ ꯑꯣꯏꯅ ꯕꯣꯕꯣꯛꯀ ꯏꯗꯣꯝꯆꯥꯒ ꯕꯣꯕꯣꯛꯀꯤ ꯃꯄꯥꯝꯗ ꯊꯤꯜꯂꯝꯕ꯫ ꯑꯌꯨꯛꯇꯤ ꯑꯦꯛꯖꯥꯝ ꯅꯪꯅꯕ ꯍꯣꯕꯦ ꯍꯣꯕꯦ ꯂꯥꯛꯏꯅꯦ꯫ ꯑꯣ, ꯑꯕꯣꯛꯁꯤꯒꯤ ꯃꯧꯄ꯭ꯋꯥ ꯅꯨꯄꯥ ꯑꯣꯏꯔꯗꯤ ꯑꯍꯜ ꯐꯅ ꯑꯣꯏꯔꯝꯃꯅꯤ꯫ ꯀꯃꯥꯏ ꯇꯧꯔꯒ ꯂꯩꯈꯤꯗ꯭ꯔꯤꯅꯣ? ꯍꯥꯔꯠ ꯑꯦꯇꯦꯛ ꯇꯧꯔꯤꯅꯤꯗ꯫ ꯈꯪꯗꯦ, ꯃꯤꯈꯩꯁꯦ ꯅꯣꯡꯃꯗꯤ ꯇꯞꯅ ꯇꯞꯅ ꯂꯥꯞꯅꯈꯤꯅꯤꯀꯣ꯫ ꯕꯣꯕꯣꯛꯁꯨ ꯀꯞꯄꯗ ꯀꯞꯄꯗ ꯊꯦꯝꯐꯝꯒ ꯈꯪꯗꯦ꯫ ꯄꯨꯟꯁꯤ ꯍꯥꯏꯕꯁꯦ ꯁꯤ ꯑꯣꯏꯔ ꯃꯥꯜꯂꯦ꯫ ꯕꯣꯕꯣꯛꯁꯤꯁꯨ ꯑꯍꯜ ꯑꯣꯏꯔꯕꯅꯤꯅ ꯐꯖꯅ ꯌꯦꯡꯁꯤꯟꯕꯤꯌꯨ꯫ "ꯍꯣꯏ꯫" "ꯀꯩꯗꯧꯔꯝꯃꯤꯅꯣ ꯅꯪꯕꯣ?" "ꯐꯣꯟ ꯁꯨꯝ ꯌꯦꯡꯂꯝꯕꯅꯤ꯫ ꯍꯧꯖꯤꯛꯅ ꯅꯪꯒ ꯋꯥꯔꯤ ꯁꯥꯟꯅꯩꯁꯤꯗꯤ꯫" "ꯃꯊꯪ ꯁꯕꯖꯦꯛꯀꯤꯗꯤ ꯀꯌꯥꯝ ꯄꯥꯔꯕ?" "ꯄꯥꯗ꯭ꯔꯤꯗ꯫ ꯅꯪꯗꯤ ꯄꯥꯔꯝꯃꯅꯤꯅꯦ꯫" "ꯄꯥꯗꯦꯗ, ꯄꯥꯃꯤꯟꯅꯔꯁꯤ꯫" "ꯀꯩꯕꯣ?" "ꯂꯥꯏꯔꯤꯛ ꯇꯧꯔꯁꯦ ꯍꯥꯏꯕ꯫" "ꯑꯣ, ꯍꯣꯏ꯫" "ꯄꯥꯊꯣꯛꯑꯣꯀꯣ, ꯑꯩꯁꯨ ꯂꯥꯏꯔꯤꯛ ꯍꯥꯏꯐꯦꯠ ꯌꯦꯡꯒꯦ, ꯑꯣꯐꯂꯥꯏꯟ ꯂꯩꯔꯒꯦ꯫ ꯅꯪꯁꯨ ꯐꯖꯅ ꯄꯥꯊꯣꯛꯑꯣ, ꯃꯊꯪ ꯑꯦꯛꯖꯥꯝꯗ ꯅꯨꯡꯉꯥꯏꯅꯕ꯫" ꯂꯩꯌꯣꯜꯁꯨ ꯍꯥꯏꯕꯤ ꯏꯟꯕꯤ ꯑꯣꯏꯗꯨꯅ ꯂꯥꯏꯔꯤꯛ ꯃꯃꯥꯡꯗ ꯐꯝꯂꯔꯦ꯫ ꯋꯥꯈꯜꯗꯅ, "ꯑꯩꯁꯤꯕꯨ ꯀꯔꯤꯅꯣ? ꯏꯁꯥꯅ ꯏꯁꯥ ꯒ꯭ꯌꯥꯟ ꯇꯥꯖꯗ꯭ꯔꯦ꯫ ꯅꯪꯒ ꯇꯣꯏꯅ ꯋꯥꯔꯤ ꯁꯥꯟꯅꯅꯤꯡꯉꯤꯕ, ꯅꯪꯅ ꯍꯥꯏꯕ ꯏꯟꯅꯤꯡꯕ ꯄꯣꯛꯂꯤꯕ, ꯃꯁꯤꯕꯨ ꯀꯩꯒꯤꯅꯣ?" ꯍꯧꯕ ꯍꯧꯈ꯭ꯔꯗꯤ ꯂꯣꯏꯕ ꯈꯪꯍꯧꯗꯦ ꯍꯥꯏꯕꯗꯨꯅꯤ ꯑꯦꯛꯖꯥꯝꯁꯨ꯫ ꯑꯦꯛꯖꯥꯝ ꯂꯣꯏꯕ ꯅꯨꯃꯤꯠꯅꯤ꯫ ꯃꯈꯣꯏ ꯇꯔꯨꯛꯁꯨ ꯀꯥꯟꯇꯤꯟꯗ ꯄꯨꯂꯞ ꯑꯆꯥꯄꯣꯠ ꯆꯥꯔꯤ꯫ ꯊꯧꯉꯝꯁꯨ ꯉꯁꯤꯗꯤ ꯑꯦꯛꯖꯥꯝ ꯅꯨꯡꯉꯥꯏꯕꯒꯤꯔꯥ ꯅꯣꯛꯐꯦꯠ ꯅꯣꯛꯐꯦꯠꯀ ꯇꯧꯏ꯫ ꯂꯩꯌꯣꯜꯅ, "ꯊꯧꯉꯝꯁꯦ ꯃꯣꯟꯗꯥ ꯌꯥꯝ ꯅꯨꯡꯉꯥꯏꯕ ꯃꯥꯜꯂꯦ꯫" ꯏꯁꯤꯅ, "ꯉꯁꯤꯗꯤ ꯅꯨꯡꯉꯥꯏꯔꯝꯕ ꯅꯠꯇ꯭ꯔꯣ ꯊꯧꯉꯝ?" ꯃꯦꯔꯤꯅꯥꯅ ꯑꯃꯨꯛ ꯈꯨꯝꯃꯤ, "ꯌꯦꯡꯅꯤꯡꯗ꯭ꯔꯦ ꯑꯣꯏꯕ, ꯅꯣꯛꯐꯦꯠ ꯅꯣꯛꯐꯦꯠ꯫" ꯂꯦꯟꯅ, "ꯑꯦ, ꯉꯥꯎꯔꯦꯅꯦ ꯁꯦ꯫ ꯂꯥꯏ ꯀꯧꯅꯔꯛꯄ꯭ꯔꯣ ꯅꯪꯕꯣ? ꯃꯤ ꯅꯪꯒꯤꯁꯤ ꯁꯨꯈꯨꯝ ꯈꯨꯝꯗꯤ꯫" ꯃꯦꯔꯤꯅꯥ ꯊꯧꯉꯝꯗ ꯃꯃꯤꯠꯇꯨ ꯃꯨꯟꯅ ꯌꯦꯡꯁꯤꯜꯂꯤ꯫ ꯊꯧꯉꯝ ꯅꯣꯛꯐꯦꯠꯀ ꯄꯨꯡꯆꯥꯏ ꯆꯥꯏꯗꯨꯅ ꯍꯥꯏꯐꯦꯠ ꯈꯧꯗꯦꯝꯂꯒ ꯃꯨꯔꯨꯝ ꯃꯨꯔꯨꯝ ꯁꯣꯜꯂꯤ꯫ "ꯀꯤꯕꯨ ꯀꯤ, ꯃꯤꯠꯌꯦꯡ ꯀꯥꯇꯤ꯫" "ꯀꯩ ꯍꯥꯏꯕꯅꯣ? ꯃꯌꯦꯛ ꯁꯦꯡꯅ ꯍꯥꯏꯌꯨ, ꯃꯨꯔꯨꯝ ꯃꯨꯔꯨꯝꯒ ꯁꯣꯜꯂꯗꯅ꯫" "ꯋꯥꯈꯜꯁꯦ ꯌꯥꯝ ꯅꯨꯡꯉꯥꯏꯕ ꯍꯥꯏꯇꯥꯔꯦ꯫ ꯀꯔꯤꯅꯣ ꯃꯌꯥꯝꯅ ꯑꯩꯉꯣꯟꯗ ꯂꯣꯏ ꯑꯣꯟꯁꯤꯜꯂꯛꯏꯁꯤꯕꯣ?" "ꯅꯪꯁꯦ ꯉꯥꯎꯔꯦꯅ ꯌꯦꯡꯉꯤꯕ꯫ ꯅꯣꯏꯅ ꯈꯪꯕꯤꯔꯤꯕ? ꯍꯣ, ꯑꯇꯩ ꯅꯠꯇꯤꯌꯦ꯫ ꯑꯩ ꯃꯅꯤꯡꯗ ꯐꯝꯃꯤ ꯅꯨꯄꯤꯗꯣ ꯃꯕꯨꯛ ꯀꯌꯥꯝ ꯐꯔ ꯂꯩꯔꯝꯃꯤꯕꯅꯤ꯫ ꯃꯁꯛꯁꯨ ꯑꯗꯨꯝ ꯌꯥꯏ꯫ ꯑꯩꯒꯤ ꯐꯣꯟ ꯅꯝꯕꯔꯒ ꯂꯧꯈ꯭ꯔꯤꯅꯦꯕ꯫ ꯑꯩꯁꯨ ꯑꯗꯨꯝ ꯄꯤꯔꯝꯃꯦ, ꯃꯁꯛ ꯐꯖꯕ ꯃꯤꯅ ꯍꯥꯏꯔꯛꯑꯝꯅꯤꯅ꯫" ꯃꯦꯔꯤꯅꯥ ꯆꯥꯕꯗꯣ ꯈꯪꯍꯥ ꯍꯥꯏ꯫ ꯂꯩꯌꯣꯜꯅ ꯃꯦꯔꯤꯅꯥꯒꯤ ꯃꯅꯪꯒꯟꯗ ꯃꯈꯨꯠꯅ ꯄꯣꯞ ꯄꯣꯞ ꯊꯥꯕꯤ꯫ "ꯈꯔ ꯐꯔꯕꯣ? ꯏꯁꯤꯡ ꯊꯛꯆꯜꯂꯨꯁꯦ꯫" ꯃꯤꯁꯨꯝ ꯍꯦꯟꯕꯅ, "ꯃꯦꯔꯤꯅꯥ, ꯁꯣꯔꯗꯣ ꯁꯥꯡꯅ ꯑꯝꯇ ꯍꯣꯜꯂꯨꯁꯤ꯫ ꯑꯣꯟꯊꯣꯛ ꯊꯤꯅ ꯍꯥꯔꯦꯗ꯫" "ꯍꯩ ꯊꯧꯉꯝꯃꯤꯕꯣ, ꯅꯪꯅ ꯂꯥꯟꯖꯗꯕ ꯁꯥꯔ ꯌꯦꯡ ꯂꯩꯔꯤꯕ?" ꯊꯧꯉꯝ ꯃꯦꯔꯤꯅꯥꯗ ꯌꯦꯡꯉꯝꯕꯗꯒꯤ ꯂꯦꯟꯗ ꯌꯦꯡꯉꯛꯏ, ꯑꯗꯨꯒ ꯃꯦꯔꯤꯅꯥꯗ ꯑꯣꯟꯁꯤꯜꯂꯤ꯫ "ꯐꯔꯕꯣ?" ꯃꯦꯔꯤꯅꯥ ꯊꯋꯥꯏ ꯅꯨꯡꯉꯥꯏꯇ꯭ꯔꯕꯅꯤ, ꯁꯥꯎꯅꯤꯡꯕꯅꯤ, ꯄꯨꯂꯞ ꯄꯨꯟꯈꯤꯗꯨꯅ ꯐꯝꯂꯝꯕꯗꯒꯤ ꯍꯧꯒꯠꯇꯨꯅ ꯍꯥꯏꯔꯛꯏ, "ꯑꯩ ꯍꯥꯜꯂꯝꯃꯒꯦ, ꯃꯌꯥꯝ ꯆꯥꯍꯧꯀꯣ" ꯍꯥꯏꯔꯒ ꯃꯌꯥꯝꯅꯒ ꯈꯥꯝꯕ ꯅꯪꯗ꯭ꯔꯤꯉꯩ ꯒꯝ ꯒꯝ ꯆꯠꯈꯤꯔꯝꯃꯤ꯫ ꯏꯁꯤꯅ, "ꯍꯩꯃꯥ, ꯉꯥꯏꯈꯨꯑꯣ, ꯃꯦꯔꯤꯅꯥ, ꯀꯩꯅꯣ?" ꯃꯦꯔꯤꯅꯥꯒꯤ ꯃꯇꯨꯡ ꯏꯟꯅꯩ ꯏꯉꯛ ꯉꯛꯂꯕ ꯅꯨꯄꯥ ꯑꯅꯤ ꯑꯃꯗꯤ ꯊꯣꯉꯝꯗ ꯍꯥꯏꯔꯛꯏ꯫ ꯂꯩꯌꯣꯜꯅ, "ꯅꯣꯏ ꯆꯥꯍꯧꯀꯣꯀꯣ, ꯑꯩ ꯑꯃꯁꯦ ꯑꯝꯇ ꯇꯥꯟꯅꯔꯨꯈꯤꯒꯦ, ꯍꯣꯔꯦꯟ ꯄꯥꯎ ꯐꯥꯎꯅꯔꯁꯤ꯫" ꯂꯩꯌꯣꯜꯁꯨ ꯃꯦꯔꯤꯅꯥꯒ ꯏꯁꯤꯒꯒꯤ ꯃꯥꯏꯀꯩꯗ ꯆꯠꯈꯤ꯫ ꯃꯤꯁꯨꯝ ꯍꯦꯟꯕꯅ, "ꯐꯔꯦ, ꯐꯔꯦꯕꯁꯤ, ꯆꯥꯐꯝꯒ ꯈꯪꯗꯦꯗꯨꯅꯤ, ꯐꯔꯛ ꯅꯪꯅ ꯐꯔꯛ ꯄꯨꯁꯤꯜꯂꯛꯇꯅ꯫ ꯑꯩꯒꯤ ꯀꯔꯤ ꯏꯔꯥꯜꯅꯣ? ꯂꯥꯟꯖꯗꯕ ꯅꯪꯅ ꯃꯦꯔꯤꯅꯥꯒꯤ ꯊꯃꯣꯏ ꯊꯨꯒꯥꯏꯔꯤꯁꯤꯅ ꯀꯝꯗꯧꯕꯅꯣ?" ꯃꯤꯁꯨꯝ ꯍꯦꯟꯕꯅ, "ꯍꯥꯏ ꯁꯥꯔꯕꯅꯤ ꯅꯨꯄꯥ, ꯅꯪ ꯃꯦꯔꯤꯅꯥꯅꯗꯤ ꯈꯟꯖꯕ ꯃꯥꯜꯂꯤ, ꯍꯥꯏꯒꯦꯒ ꯍꯥꯏꯌꯨꯗꯅ꯫" "ꯃꯇꯧ ꯌꯦꯡꯕꯅꯦ ꯑꯩꯁꯨ, ꯄꯉꯥꯡ ꯉꯥꯡꯖꯔꯁꯨ ꯅꯨꯡꯁꯤꯔꯤꯅꯤ ꯀꯩꯅꯣ꯫ ꯁꯥꯎꯔ ꯆꯠꯈꯤꯕꯁꯦ ꯇꯁꯦꯡꯅ ꯅꯨꯡꯉꯥꯏꯇꯦ꯫ ꯑꯩ ꯑꯀꯥꯏꯕ ꯋꯥꯗꯤ ꯍꯥꯏꯈꯤꯗꯕ ꯃꯥꯜꯂꯤ꯫" "ꯃꯔꯣꯟ ꯆꯨꯝꯃꯦꯅꯦ ꯍꯧꯖꯤꯛꯇ ꯍꯥ?" ꯃꯤꯁꯨꯝ ꯍꯦꯟꯕꯅ, "ꯍꯥꯏꯔꯣꯗꯅ ꯑꯗꯨꯛ ꯅꯨꯡꯁꯤꯔꯒꯕꯣ꯫" ꯊꯣꯉꯝꯅ, "ꯅꯪꯒꯤꯗꯨ ꯃꯥꯅ ꯈꯟꯈꯣ ꯏꯕꯨꯡꯉꯣ, ꯑꯩꯒꯤꯗꯤꯅꯦ ꯅꯨꯄꯤ ꯃꯆꯥꯗꯒꯤ ꯏꯪꯒꯤꯠ ꯑꯃꯗꯤ ꯐꯪꯂꯤꯌꯦ꯫" "ꯇꯧꯔꯣꯏꯍꯦ ꯅꯣꯏꯅꯤ ꯉꯝꯖ ꯉꯝꯖꯕꯤ꯫ ꯚꯥꯕꯣꯛ ꯑꯣꯏꯕꯁꯤꯕꯨ ꯅꯨꯡꯉꯥꯏꯕ ꯂꯩꯇ꯭ꯔꯦ ꯑꯩꯗꯤ ꯍꯥ?" ꯃꯤꯁꯨꯝ ꯍꯦꯟꯕꯅ, "ꯑꯩꯈꯣꯏꯅ ꯚꯥꯕꯣꯛꯀꯤ ꯃꯇꯝ ꯂꯥꯛꯑꯀꯥꯟꯗꯨꯅꯤ ꯀꯨꯝꯍꯩ ꯅꯨꯡꯉꯥꯏꯒꯗꯣꯏꯁꯦ꯫" "ꯑꯣ, ꯑꯩꯈꯣꯏꯗꯤ ꯚꯥꯕꯣꯛ ꯌꯦꯡꯍꯜꯂꯣꯏꯌꯦ꯫" ꯊꯣꯉꯝꯗꯤ ꯃꯦꯔꯤꯅꯥꯒꯤ ꯋꯥꯈꯜꯗ ꯑꯅꯤꯁꯤꯅ ꯁꯥꯟꯅꯔꯤꯕ ꯋꯥꯔꯤꯁꯤ ꯇꯥꯔꯕꯁꯨ ꯊꯣꯏꯅ ꯈꯟꯖꯤꯜꯂꯨꯗꯦ꯫ ꯊꯣꯉꯝꯅ, "ꯍꯜꯂꯁꯤ ꯀꯥꯟꯅꯗꯦ, ꯐꯣꯟꯗ ꯋꯥꯔꯤ ꯁꯥꯟꯅꯕ ꯌꯥꯕ꯭ꯔꯥ ꯌꯦꯡꯉꯨꯒꯦ꯫" ꯂꯦꯟ ꯑꯃꯗꯤ ꯃꯤꯁꯨꯝ ꯍꯦꯟꯕꯅ, "ꯍꯣꯏ ꯍꯣꯏ, ꯕꯤꯜ ꯄꯤꯔꯝꯈꯤꯒꯦ, ꯊꯣꯛꯑꯝꯃꯨ꯫" ꯀꯦꯇꯨꯀꯤꯅ, "ꯏꯁꯧꯗ ꯂꯥꯡꯒꯟꯕ ꯏꯆꯥꯅ ꯐꯃꯨꯡꯗ ꯃꯪꯉꯒ ꯂꯩꯔꯤꯁꯤꯕꯨ ꯕꯁꯟꯇꯒ ꯂꯥꯛꯑꯕ꯭ꯔꯣ ꯏꯆꯥꯕꯣ?" ꯃꯦꯔꯤꯅꯥꯅ, "ꯇꯥꯅꯤꯡꯗꯦꯀꯣ ꯏꯃꯥ, ꯀꯥꯏꯗꯩ ꯕꯁꯟꯇꯅꯣ? ꯀꯣꯛꯅ ꯀꯣꯛ ꯆꯤꯛꯄꯅꯦ, ꯁ꯭ꯋꯥꯏꯗꯒ ꯑꯝꯇ ꯂꯩꯕꯤꯔꯅꯨ, ꯊꯣꯛꯈ꯭ꯔꯣ ꯆꯣ꯫" ꯍꯩꯃꯥ, ꯉꯥꯎꯕ ꯉꯥꯎꯕ꯭ꯔꯣ ꯀꯔꯤꯅꯣ? ꯌꯥꯔꯣꯏ, ꯌꯥꯔꯣꯏ, ꯋꯥꯔꯤꯒꯤ ꯏꯐꯦꯛ ꯑꯣꯏꯔꯝꯅꯤꯅꯦ꯫ ꯏꯃꯥ, ꯍꯣꯏ ꯏꯃꯥ ꯅꯨꯡꯁꯤꯕꯤ, ꯑꯩꯅꯦ ꯈꯣꯏꯗꯧꯅ ꯈꯣꯏꯗꯧ ꯁꯥꯎꯅꯤꯡꯕꯅꯦ꯫ ꯌꯥꯝꯅꯀꯣ ꯀꯔꯦꯝꯅꯔꯛꯀꯅꯨ꯫ ꯉꯥꯎꯔꯦꯗꯅ ꯏꯆꯥꯁꯤꯗꯤ, ꯁꯣꯏꯗ꯭ꯔꯦ, ꯉꯥꯎꯔꯦꯕꯨ ꯁꯤꯗꯤ꯫ ꯏꯃꯥ, ꯊꯣꯛꯈ꯭ꯔꯣ ꯍꯥꯏꯕꯅꯤꯀꯣ꯫ ꯀꯔꯤ ꯈꯨꯂꯥꯎꯅꯣꯅꯦ ꯏꯕꯦꯝꯃ? ꯂꯥꯏꯅꯤꯡꯊꯧꯒ ꯈꯪꯗꯅ ꯆꯦꯜꯂꯝ ꯇꯥꯔꯦꯅꯦ꯫ ꯑꯩꯅꯦ ꯊꯣꯛꯇ ꯊꯣꯛꯆꯈ꯭ꯔꯒꯦ꯫ ꯑꯉꯥꯎꯕꯤ ꯑꯃꯒ ꯂꯩꯃꯤꯟꯅꯗꯅꯅꯦ ꯑꯩꯁꯨ ꯁꯣꯏꯗꯅ ꯉꯥꯎꯔꯛꯄ ꯇꯥꯔꯦ꯫ ꯃꯦꯔꯤꯅꯥ ꯃꯃꯥ ꯊꯣꯛꯈꯤꯕꯒ ꯃꯊꯟꯇ ꯁꯥꯎꯅ ꯑꯃꯨꯛ ꯍꯥꯏꯖꯩ, "ꯃꯤ ꯎꯁꯤꯠꯇꯕ ꯈꯪꯅꯤ ꯃꯥ꯫ ꯁꯨꯛꯀꯧ ꯍꯦꯛ ꯀꯧꯔꯨꯏ꯫ ꯑꯩꯒꯤ ꯃꯥꯡꯗ ꯇꯧꯒꯦꯅ ꯇꯧꯕ ꯑꯃ ꯌꯥꯎꯔꯤ꯫ ꯑꯩꯁꯨꯕ ꯍꯦꯛꯇ ꯁꯥꯎꯅꯤꯡꯕ ꯅꯥꯜꯂꯦ꯫ ꯐꯔꯦꯗ, ꯈꯔ ꯈꯪꯁꯅꯨ꯫ ꯃꯥꯅꯦ ꯐꯣꯟ ꯑꯝꯇ ꯄꯥꯏꯔꯨꯏ ꯑꯩ ꯉꯁꯤꯗꯤ꯫" ꯁꯣꯝꯗꯁꯨ ꯃꯤꯁꯨꯝ ꯍꯦꯟꯕꯒ ꯂꯩꯌꯣꯜꯒ ꯋꯥꯔꯤ ꯁꯥꯟꯅꯔꯤ꯫ ꯃꯤꯁꯨꯝ ꯍꯦꯟꯕꯅ, "ꯃꯦꯔꯤꯅꯥꯗꯨ ꯊꯣꯡꯉꯝꯅ ꯀꯣꯜ ꯇꯧꯕꯒ ꯄꯥꯏꯗꯦ ꯍꯥꯏꯅꯦ꯫" ꯂꯩꯌꯣꯜꯅ, "ꯃꯦꯔꯤꯅꯥꯗꯣ ꯈꯔ ꯁꯥꯎꯈ꯭ꯔꯦ, ꯑꯗꯨꯏ ꯑꯣꯏꯔꯝꯅꯤ꯫" "ꯀꯩꯒꯤ ꯁꯥꯎꯔꯤꯕ ꯃꯦꯔꯤꯅꯥꯗꯤ? ꯊꯣꯡꯉꯝꯁꯨ ꯅꯨꯡꯉꯥꯏꯍꯧꯗ꯭ꯔꯕꯅꯤ꯫" "ꯃꯔꯝꯗꯤ ꯊꯣꯡꯉꯝꯗ ꯑꯣꯏꯅ ꯍꯪꯉꯨ, ꯃꯥꯅ ꯊꯦꯝꯃꯗꯤ ꯃꯦꯔꯤꯅꯥꯁꯨ ꯁꯥꯎꯕ ꯐꯅꯤꯗ꯫" "ꯈꯨꯝꯕ ꯌꯥꯝ ꯍꯩꯔꯦꯗ꯫ ꯑꯗꯣ ꯆꯥꯛꯇꯤ ꯆꯥꯔꯕꯣ?" "ꯆꯥꯗ꯭ꯔꯤ, ꯆꯥꯔꯔꯣꯏꯌꯦ꯫" "ꯀꯩꯒꯤ?" "ꯅꯨꯡꯗꯥꯡꯋꯥꯏꯔꯝꯗ ꯃꯃꯥꯒꯤ ꯃꯃꯥꯟꯅꯕꯤꯒꯤꯅꯦ, ꯃꯁꯨ ꯐꯪꯕꯒꯤ ꯁꯣꯁꯇꯤꯒꯤ ꯑꯆꯥꯄꯣꯠ ꯄꯨꯔꯛꯄ, ꯑꯗꯨ ꯆꯥꯁꯤꯜꯂꯨꯕꯒꯤ ꯆꯥꯅꯤꯡꯗ꯭ꯔꯤ꯫ ꯑꯩꯈꯣꯏꯅꯤꯈꯛ ꯂꯩꯕꯅꯤꯅ ꯑꯗꯨꯝ ꯊꯣꯡꯗ꯭ꯔꯕ꯫" "ꯅꯣꯏꯅꯤꯈꯛ ꯍꯥꯏꯁꯦ ꯕꯕꯥꯗꯤ?" ꯃꯤꯁꯨꯝ ꯍꯦꯟꯕ ꯉꯥꯏꯍꯥꯛ ꯇꯨꯃꯤꯟ ꯂꯩ꯫ "ꯕꯕꯥꯗꯤ ꯀꯨꯏꯔꯦ ꯂꯩꯈꯤꯗꯕ꯫" "ꯑꯣ, ꯁꯣꯔꯤ, ꯑꯩꯗꯣ ꯈꯪꯗꯗꯅ ꯍꯪꯉꯨꯔꯦ꯫" "ꯀꯩꯁꯨ ꯀꯥꯏꯗꯦꯗ꯫ ꯑꯗꯨ ꯅꯣꯏꯒꯤꯗꯤ ꯃꯤ ꯀꯌꯥ ꯂꯩꯔꯤꯅꯣ?" "ꯌꯥꯝꯃꯦ꯫ ꯍꯧꯖꯤꯛꯄꯨꯗꯤ ꯌꯨꯝꯗ ꯑꯩꯈꯣꯏ ꯑꯍꯨꯝ ꯂꯩꯔꯤ, ꯑꯩꯒ ꯊꯥꯔꯒ꯫" "ꯑꯣ, ꯌꯥꯝꯃꯤꯗꯣ ꯐꯩ꯫" ꯃꯈꯣꯏ ꯇꯔꯨꯛꯀꯤ ꯒ꯭ꯔꯨꯞꯇ ꯃꯦꯁꯦꯖ ꯊꯥꯅꯔꯛꯄꯒꯤ ꯅꯣꯇꯤꯐꯤꯀꯦꯁꯟ ꯂꯥꯛꯄꯗꯨꯗ ꯃꯤꯁꯨꯝ ꯍꯦꯟꯕꯅ, "ꯒ꯭ꯔꯨꯞꯇ ꯂꯥꯎ꯫" "ꯍꯣꯏ꯫" ꯏꯁꯤꯅ, "ꯒ꯭ꯔꯨꯞꯁꯤꯕꯨ ꯀꯅꯥ ꯀꯅꯥ ꯂꯩꯒꯦ? ꯋꯥ ꯑꯝꯇ ꯍꯥꯏꯖꯒꯦ꯫" ꯊꯣꯡꯉꯝꯅ, "ꯋꯥꯠ?" ꯂꯩꯌꯣꯜꯒ ꯃꯤꯁꯨꯝ ꯍꯦꯟꯕꯒ ꯆꯞ ꯃꯥꯟꯅꯕ ꯃꯦꯁꯦꯖꯇ, "ꯂꯩꯌꯦ꯫" ꯂꯦꯟꯅ, "ꯀꯩꯗꯧꯔꯦ?" ꯏꯁꯤꯅ, "ꯃꯤ ꯂꯣꯏ ꯁꯨꯔꯦ, ꯃꯦꯔꯤꯅꯥꯗ ꯉꯥꯏꯔꯦ꯫ Where is Marina?" ꯃꯦꯔꯤꯅꯥꯁꯨ ꯉꯁꯥꯏꯗꯒꯤ ꯐꯣꯟꯗꯨ ꯁꯥꯏꯂꯦꯟꯗ ꯊꯝꯖꯤꯜꯂꯒ ꯌꯦꯡꯉꯨꯗ꯭ꯔꯕꯅꯤ꯫ ꯍꯧꯖꯤꯛꯇ ꯐꯣꯟ ꯌꯥꯔꯛꯄꯒꯤ ꯊꯣꯡꯉꯝꯒꯤ ꯃꯤꯁ ꯀꯣꯜ ꯂꯩꯔꯤꯕ ꯀꯥꯗꯨ ꯍꯟꯅ ꯌꯦꯡꯂꯝꯗ ꯒ꯭ꯔꯨꯞꯀꯤ ꯃꯦꯁꯦꯖ ꯊꯥꯅꯔꯛꯄꯗꯨ ꯎꯔꯨꯔꯦ꯫ ꯃꯥꯁꯨ ꯒ꯭ꯔꯨꯞꯇ ꯆꯪꯂꯛꯏ꯫ ꯃꯦꯔꯤꯅꯥ ꯀꯔꯤꯅꯣ ꯍꯥꯏꯕꯒꯨꯝ ꯀ꯭ꯋꯦꯁꯆꯟ ꯃꯥꯔꯛ ꯑꯃ ꯃꯦꯁꯦꯖ ꯊꯥꯖꯤꯜꯂꯛꯏ꯫ ꯊꯣꯡꯉꯝꯅ, "ꯑꯩꯅ ꯀꯣꯜ ꯇꯧꯕ, ꯃꯦꯁꯦꯖ ꯊꯥꯕꯅ ꯍꯟꯅ ꯐꯥꯎꯕ ꯌꯦꯡꯕꯤꯗꯕ?" ꯍꯥꯏꯔꯒ ꯃꯦꯔꯤꯅꯥꯗ ꯍꯥꯏꯂꯥꯏꯠ ꯇꯧꯁꯤꯜꯂꯛꯏ꯫ ꯃꯦꯔꯤꯅꯥꯅ, "ꯀꯅꯥꯅꯣ ꯅꯪꯕꯣ?" ꯊꯣꯡꯉꯝꯅ, "ꯑꯩ ꯈꯪꯗꯦꯅ꯫" ꯏꯁꯤꯅ, "ꯌꯥꯔꯦ, ꯑꯝꯇ ꯅꯣꯏꯅꯤꯃꯨꯛ ꯈꯟꯅꯔꯛꯑꯅꯨꯀꯣ꯫ ꯑꯩꯁꯦ ꯉꯁꯥꯏ ꯍꯥꯏꯍꯧꯒꯦ ꯇꯧꯔꯒ ꯀꯥꯎꯔꯦ, ꯑꯗꯨꯅ ꯍꯧꯖꯤꯛ ꯍꯥꯏꯔꯒꯦ꯫ ꯍꯪꯆꯤꯠꯇꯣ ꯀꯥꯡꯒꯤ ꯑꯩꯈꯣꯏꯗ ꯃꯌꯥꯝ ꯄꯨꯜꯂꯞ ꯂꯥꯛꯑꯣ꯫ ꯑꯌꯨꯛꯇꯣ ꯎꯁꯣꯞꯁꯨ ꯆꯥꯁꯦꯕ꯫ ꯉꯟꯅ ꯂꯥꯛꯎꯀꯣ ꯃꯌꯥꯝ꯫" ꯃꯦꯔꯤꯅꯥꯅ, "ꯎꯝ꯫" ꯂꯦꯟꯁꯨ ꯍꯜꯂꯤ, "ꯑꯣꯀꯦ꯫" ꯊꯧꯉꯝꯅ, "ꯐ꯭ꯔꯤꯕꯨ ꯑꯣꯏꯔꯗꯤ ꯀꯩꯗꯧ ꯂꯥꯛꯑꯣꯏꯗꯣꯏꯅꯣ?" ꯃꯤꯁꯨꯝ ꯍꯦꯟꯕꯁꯨ ꯂꯥꯛꯀꯦ ꯍꯥꯏꯗꯅ ꯔꯤꯄ꯭ꯂꯥꯏ ꯄꯤꯔꯛꯏ꯫ ꯂꯩꯑꯣꯜꯅ, "ꯉꯟꯇꯥꯅ ꯂꯥꯛꯀꯦ꯫" ꯀꯥꯡ ꯅꯨꯃꯤꯠꯅꯤ꯫ ꯂꯩꯑꯣꯜ ꯏꯆꯦꯍꯣꯏꯗ ꯆꯠꯅꯕ ꯂꯣꯏꯁꯤꯜꯂꯤ꯫ ꯆꯥꯎꯕꯤꯅ, "ꯏꯆꯦꯍꯣꯏꯗ ꯆꯠꯄꯒꯤꯔꯣ? ꯉꯜꯂꯤꯗ꯫" "ꯉꯟꯕꯨꯗꯤ ꯉꯜꯂꯤ, ꯑꯗ ꯊꯕꯛ ꯈꯔ ꯌꯥꯎꯕꯤꯔꯨꯒꯦ ꯇꯧꯕꯅꯤ꯫" ꯂꯩꯑꯣꯜꯅꯗꯤ ꯃꯊꯟꯇ ꯂꯥꯛꯆꯒꯦ, ꯅꯛꯁꯨ ꯅꯛꯏ ꯍꯥꯏꯕꯅꯤ꯫ ꯑꯗꯨꯕꯨ ꯃꯤꯁꯨꯝ ꯍꯦꯟꯕꯅ ꯏꯆꯦꯒꯤ ꯌꯨꯝ ꯈꯪꯗꯦ, ꯄꯨꯟꯅ ꯆꯠꯃꯤꯟꯅꯁꯤ, ꯃꯥ ꯂꯧꯕ ꯂꯥꯛꯀꯦ ꯍꯥꯏꯕꯗꯒꯤ ꯂꯩꯑꯣꯜꯁꯨ ꯍꯣꯏ ꯍꯥꯏꯗꯨꯅ ꯆꯠꯅꯕ ꯂꯣꯏꯁꯤꯜꯂꯤ꯫ ꯃꯤꯁꯨꯝ ꯍꯦꯟꯕ ꯂꯩꯑꯣꯜꯗ ꯀꯣꯜ ꯇꯧꯔꯛꯏ꯫ "ꯍꯜꯂꯣ, ꯂꯥꯛꯑꯕꯣ ꯅꯪ?" "ꯎꯝ, ꯅꯣꯏ ꯊꯣꯡꯒꯥꯟꯗ ꯂꯩꯔꯦ꯫ ꯕ꯭ꯂꯦꯛ ꯃꯆꯨꯒꯤ ꯒꯦꯠꯁꯦ ꯅꯠꯇ꯭ꯔꯣ?" "ꯑꯧ, ꯃꯥꯅꯤ꯫ ꯑꯗꯨꯝ ꯆꯪꯉꯛꯑꯣ, ꯑꯩ ꯂꯣꯏꯁꯤꯜꯂꯤꯌꯦ꯫" "ꯊꯣꯡꯒꯥꯟꯗ ꯁꯨꯝ ꯉꯥꯏꯔꯒꯦꯗ꯫" "ꯅꯨꯡꯉꯥꯏꯇꯦꯗ, ꯑꯗꯨꯝ ꯆꯪꯉꯛꯑꯣꯕ, ꯏꯗꯣꯝꯆꯥ ꯊꯣꯛꯍꯜꯂꯛꯀꯦ꯫" "ꯍꯣꯏ꯫" ꯀꯣꯜ ꯊꯝꯈꯤꯕꯒ ꯂꯩꯑꯣꯜꯅ, "ꯏꯗꯣꯝꯆꯥ, ꯒꯦꯠꯇ ꯏꯃꯥꯟꯅꯕ ꯑꯃ ꯂꯥꯛꯇꯨꯅ ꯂꯩꯔꯦ꯫ ꯑꯝꯇ ꯊꯣꯛꯄꯤꯌꯨ, ꯃꯈꯥꯗ ꯐꯝꯍꯜꯂꯝꯃꯨ꯫" "ꯍꯣꯏ, ꯍꯣꯏ꯫" ꯃꯤꯁꯨꯝ ꯍꯦꯟꯕꯁꯨ ꯒꯦꯠ ꯍꯥꯡꯗꯣꯛꯄꯒ ꯆꯥꯎꯕꯤ ꯊꯣꯛꯂꯛꯄꯒ ꯃꯄꯥ ꯆꯥꯅꯗꯨꯅ, "ꯑꯣ, ꯑꯣ, ꯑꯩꯈꯣꯏ ꯁꯅꯥꯅ ꯃꯃꯥꯟꯅꯕ ꯑꯃ ꯂꯥꯛꯑꯦ ꯍꯥꯏꯔꯛꯏꯁꯤꯗꯤ ꯏꯕꯨꯡꯉꯣꯔꯣ? ꯂꯥꯛꯑꯣ, ꯂꯥꯛꯑꯣ, ꯆꯪꯉꯛꯑꯣ꯫" ꯃꯤꯁꯨꯝ ꯍꯦꯟꯕꯁꯨ ꯆꯪꯂꯛꯇꯨꯅ ꯆꯨꯔꯤ ꯇꯥꯐꯝꯗ ꯈꯣꯡꯎꯞ ꯂꯧꯊꯣꯛꯇꯨꯅ ꯆꯪꯂꯛꯏ꯫ ꯔꯥꯁꯤꯅ, "ꯁꯅꯥ, ꯅꯃꯥꯟꯅꯕ ꯂꯥꯛꯑꯦꯅꯦꯍꯦ, ꯂꯣꯏꯗ꯭ꯔꯤꯕꯅꯦ ꯅꯪꯕꯣ?" "ꯏꯕꯨꯡꯉꯣ, ꯐꯝꯃꯣ, ꯐꯝꯃꯣ꯫ ꯆꯥꯎꯕꯤ, ꯏꯕꯨꯡꯉꯣꯒꯤ ꯆꯥ ꯑꯝꯇ ꯁꯦꯝꯕꯤꯌꯨꯗꯅ꯫" "ꯌꯥꯔꯅꯤꯗ ꯑꯕꯣꯛꯁꯤ, ꯌꯨꯝꯗꯒꯤ ꯊꯣꯛꯂꯛꯄꯗ ꯉꯥꯏꯔꯤꯌꯦ꯫" "ꯏꯁꯨꯒꯤ ꯃꯤꯡꯗꯤ ꯀꯔꯤ ꯀꯧꯕ?" "ꯃꯤꯁꯨꯝ ꯍꯦꯟꯕ ꯀꯧꯏ ꯑꯕꯣꯛꯁꯤ꯫" "ꯃꯤꯡꯒ ꯁꯛꯀ ꯑꯣꯟꯊꯣꯛꯅ ꯆꯥꯟꯅꯈ꯭ꯔꯦꯗ ꯏꯁꯨꯗꯤ꯫" ꯃꯤꯁꯨꯝ ꯍꯦꯟꯕ ꯅꯣꯛꯐꯦꯠꯇꯃꯛ ꯇꯧꯏ꯫ ꯁꯨꯝ ꯋꯥꯜꯗ ꯊꯦꯠꯂꯤꯕ ꯐꯣꯇꯣꯁꯤꯡ ꯑꯗꯨꯗ ꯃꯊꯪ ꯃꯊꯪ ꯌꯦꯡꯉꯤ꯫ ꯐꯣꯇꯣ ꯑꯃꯈꯛꯇ ꯌꯥꯝꯅ ꯃꯨꯟꯅ ꯌꯦꯡꯗꯨꯅ ꯂꯩ꯫ ꯂꯩꯑꯣꯜꯁꯨ ꯂꯣꯏꯁꯤꯟꯕ ꯂꯣꯏꯗꯨꯅ ꯁ꯭ꯇꯦꯌꯔꯁꯤꯡ ꯀꯨꯝꯊꯔꯛꯄꯒꯤ ꯈꯣꯡꯎꯞꯀꯤ ꯃꯈꯣꯜꯅ ꯀꯣꯛ ꯀꯣꯛ ꯂꯥꯎꯅ ꯊꯣꯛꯂꯛꯂꯤꯕꯗꯨꯗ ꯃꯤꯁꯨꯝ ꯍꯦꯟꯕ ꯐꯣꯇꯣꯗꯨꯗꯒꯤ ꯃꯤꯠꯌꯦꯡ ꯊꯩꯗꯨꯅ ꯀꯨꯝꯊꯔꯛꯂꯤꯕꯤ ꯂꯩꯑꯣꯜꯗ ꯌꯦꯡꯂꯛꯏ꯫ ꯀꯣꯂꯦꯖꯇ ꯂꯩꯑꯣꯜꯅ ꯐꯅꯦꯛ ꯁꯦꯠꯄ ꯎꯔꯕꯁꯨ ꯑꯗꯨꯅ ꯌꯨꯅꯤꯐꯣꯔꯝꯅꯤ꯫ ꯑꯗꯨꯕꯨ ꯉꯁꯤꯒꯤ ꯃꯨꯒꯥ ꯐꯅꯦꯛ ꯑꯉꯧꯕꯗ ꯃꯄꯥꯟ ꯍꯩꯈꯥ ꯃꯆꯨꯅ ꯄꯤꯛꯇꯛꯅ ꯍꯛꯄ ꯀ꯭ꯔꯤꯝꯒꯤ ꯇꯣꯞꯁ ꯑꯃꯗꯤ ꯏꯟꯅꯐꯤ, ꯅꯤꯉꯣꯜꯒꯤ ꯁꯝꯂꯥꯡꯁꯨ ꯅꯤꯡꯗꯨ ꯌꯧꯅ ꯊꯥꯗꯣꯛꯏ꯫ ꯃꯃꯥꯏ ꯃꯇꯦꯛꯁꯤꯁꯨ ꯉꯁꯤꯗꯤ ꯈꯔ ꯀꯦꯔꯦ꯫ ꯂꯩꯌꯣꯜꯒꯤ ꯐꯖꯕꯗ ꯅꯨꯄꯥ ꯃꯥꯒꯤ ꯊꯃꯣꯏꯗꯤ ꯈꯨꯗꯤ ꯑꯃꯨꯛ ꯊꯤꯔꯦꯗꯣ꯫ ꯆꯠꯂꯁꯤꯔꯣ? ꯏꯁꯤꯁꯨ ꯀꯣꯜ ꯇꯧꯔꯝꯃꯤ꯫ ꯍꯥ, ꯑꯣ, ꯆꯠꯂꯁꯤ꯫ ꯔꯥꯁꯤꯅ ꯂꯩꯌꯣꯜꯕꯨ ꯃꯅꯝ ꯅꯝꯕꯤ꯫ ꯆꯣ ꯆꯣ꯫ ꯊꯣꯛꯑꯁꯤꯔꯥ? ꯑꯕꯣꯛꯁꯤ, ꯆꯠꯂꯨꯈꯤꯒꯦ꯫ ꯑꯣ, ꯍꯣꯏ, ꯆꯠꯂꯨꯔꯣ, ꯆꯠꯂꯨꯔꯣ꯫ ꯃꯊꯟꯇ ꯆꯠꯂꯁꯨ ꯌꯥꯕꯗꯨꯅ ꯃꯃꯥꯟꯅꯕꯒꯤ ꯌꯨꯝꯗ ꯂꯥꯛꯑꯝꯃꯤ꯫ ꯃꯃꯥꯟꯅꯕ ꯍꯧꯕꯒꯤ ꯅꯃꯥꯗ ꯊꯥꯖꯅ, "ꯑꯩꯈꯣꯏ ꯇꯥꯃꯣꯗꯤ ꯆꯠꯈꯤꯕ ꯉꯥꯏꯍꯥꯛ ꯑꯣꯏꯔꯤ꯫ ꯄꯥꯎ ꯐꯥꯎꯅꯍꯧꯗ꯭ꯔꯕꯣ, ꯗꯥꯂꯦꯟ?" "ꯑꯩꯅ ꯃꯥ ꯍꯧꯕ ꯂꯥꯛꯏ꯫ ꯀꯥꯏ ꯆꯠꯈ꯭ꯔꯤꯅꯣ ꯃꯥꯕꯣ? ꯀꯣꯜ ꯇꯧꯕꯁꯨ ꯅꯪꯍꯧꯗ꯭ꯔꯦꯅꯦ ꯇꯧꯔꯤꯁꯦ꯫" "ꯃꯥꯒꯤ ꯒꯥꯔꯤꯗꯅꯤ ꯀꯩꯅꯣ꯫ ꯑꯗꯣ ꯉꯥꯏꯈꯣ ꯗꯥꯂꯦꯟ, ꯋꯥ ꯑꯝꯇ ꯍꯪꯒꯦ꯫" "ꯀꯩ ꯋꯥꯅꯣ?" "ꯑꯩꯈꯣꯏ ꯇꯥꯃꯣꯁꯦ ꯅꯨꯄꯤꯒ ꯀꯣꯏꯔꯕꯣꯕ? ꯅꯍꯥꯟꯗꯤꯅꯦ ꯏꯁꯧꯒ ꯄꯪꯂꯥꯡꯗ ꯂꯥꯡꯉꯤ꯫ ꯑꯗꯩ ꯉꯁꯤ ꯅꯣꯏꯅ ꯆꯠꯂꯤꯁꯤꯁꯨ ꯅꯃꯥꯟꯅꯕꯤ ꯍꯣꯏꯗꯅꯤ ꯍꯥꯏ꯫ ꯑꯩꯕꯨ ꯊꯥꯖꯁꯤꯔꯣ?" ꯂꯦꯟ ꯊꯥꯖꯅ ꯍꯥꯏꯔꯤꯗꯣ ꯄꯥꯎꯈꯨꯝ ꯄꯤꯗꯕꯤ ꯃꯥꯅ ꯑꯣꯏꯅ ꯍꯪꯖꯤꯜꯂꯤ꯫ "ꯅꯪꯅ ꯌꯥꯝ ꯈꯪꯉꯤꯁꯤꯅ ꯀꯩꯒꯤ? ꯅꯠꯇꯦ, ꯅꯪ ꯅꯨꯄꯥꯒ ꯀꯣꯏꯔꯕꯣ? ꯑꯉꯥꯡ ꯅꯍꯥ, ꯅꯔꯣꯜ ꯁꯦꯡꯉꯨ꯫ ꯀꯩꯅꯣꯍꯦ? ꯍꯪꯕꯅ ꯑꯃ, ꯈꯨꯝꯕꯅ ꯑꯃ꯫ ꯀꯥꯏꯗꯩ ꯅꯨꯄꯥꯅꯣ ꯑꯃꯨꯛ? ꯀꯔꯤꯅꯣ ꯈꯪꯗꯦ ꯑꯃꯨꯛ ꯈꯣꯠꯁꯜꯂꯛꯏ꯫" ꯇꯥꯊꯣꯠ ꯊꯣꯛꯂꯛꯇꯨꯅ, "ꯍꯩꯃꯥ, ꯂꯦꯟ, ꯅꯪ ꯑꯣꯏꯔꯦ? ꯑꯩꯗꯤ ꯀꯅꯥꯅꯣꯅ ꯈꯜꯂꯤꯅꯤ꯫ ꯅꯇꯥꯎꯗꯤ ꯆꯠꯈꯤꯕ ꯉꯥꯏꯍꯥꯛ ꯑꯣꯏꯔꯦꯅꯦ꯫" ꯋꯥꯔꯤ ꯅꯨꯡꯉꯥꯏꯔꯀꯥꯟꯗ ꯌꯦꯠꯈ꯭ꯔꯦ꯫ "ꯀꯩ ꯍꯥꯏꯕꯅꯣ ꯏꯕꯨꯡꯉꯣ?" "ꯆꯠꯂꯒꯦ ꯍꯥꯏꯕ ꯏꯃꯥ꯫ ꯊꯥꯖ, ꯆꯠꯂꯦꯍꯦ꯫" ꯍꯥꯊꯨ ꯍꯥꯊꯨ ꯒꯥꯔꯤ ꯃꯃꯥꯏ ꯂꯩꯗꯨꯅ ꯆꯠꯈꯤ ꯂꯦꯟꯗꯨ꯫ ꯇꯥꯇꯣꯠ ꯃꯆꯥꯅꯨꯄꯤ ꯊꯥꯖꯗ ꯍꯥꯏꯔꯛꯏ, "ꯃꯔꯣꯏ ꯅꯥꯀꯨꯞꯄꯤꯗꯣ ꯃꯜꯂꯨ ꯂꯥꯎ ꯑꯝꯇ, ꯎꯇꯤꯗ ꯊꯥꯛꯅꯕꯅꯤ, ꯌꯥꯝ ꯊꯨꯔꯛꯑꯣꯀꯣ꯫" "ꯍꯣꯏ꯫" ꯀꯔꯝꯕ ꯃꯇꯝꯗꯕꯨ ꯁꯥꯎꯕ ꯐꯗꯅ ꯀꯔꯤ ꯋꯥꯍꯩꯕꯨ ꯍꯥꯏꯗꯅ ꯊꯝꯕꯅꯣ? ꯊꯧꯉꯝꯅ ꯒꯥꯔꯤ ꯊꯧꯗꯨꯅ ꯃꯦꯔꯤꯅꯥꯅ ꯇꯣꯡꯉꯤ꯫ "ꯂꯝꯕꯤꯁꯦ ꯌꯥꯝ ꯐꯠꯇꯦ, ꯇꯥꯖꯍꯧꯅꯤꯀꯣ, ꯑꯩꯉꯣꯟꯗ ꯀꯣꯟꯒꯦꯁꯨ ꯀꯣꯜꯂꯨ꯫" "ꯅꯪꯉꯣꯟꯗ ꯀꯣꯟꯗꯣꯏ ꯁꯔꯨꯛꯅꯦ, ꯁꯣꯔꯣꯛꯁꯤꯗ ꯇꯥꯖꯍꯧꯔꯒꯦ ꯏꯕꯨꯡꯉꯣ꯫ ꯂꯝꯕꯤꯅꯤꯅ ꯀꯔꯤꯅꯣ ꯑꯣꯟꯊꯣꯛꯅꯁꯨ ꯐꯠꯈꯤꯗ꯭ꯔꯦ꯫ ꯃꯦꯟ ꯔꯣꯗꯇ ꯆꯠꯂꯁꯨ ꯌꯥꯕꯁꯤꯕꯨꯕ꯫" "ꯂꯝꯕꯤ ꯑꯁꯝꯕꯅꯤꯀꯣ ꯆꯠꯂꯤꯁꯦ, ꯑꯔꯦꯝꯕꯗꯅꯦ ꯋꯥ ꯌꯥꯝ ꯉꯥꯡꯉꯤ ꯅꯪ꯫" "ꯉꯥꯡꯕꯅ ꯃꯥꯅ ꯋꯥ ꯉꯥꯡꯉꯒ, ꯌꯥꯔꯦ, ꯒꯥꯔꯤꯁꯦ ꯐꯖꯅ ꯊꯧꯔꯣ꯫" "ꯑꯀꯨꯠꯄꯁꯤꯗꯅꯦ ꯍꯦꯛ ꯊꯧꯗꯕ꯫" ꯃꯨꯔꯨꯝ ꯃꯨꯔꯨꯝꯒ ꯁꯣꯜꯂꯤꯗꯣ ꯀꯩꯅꯣ?" "ꯍꯣ, ꯀꯩꯝ ꯍꯥꯏꯖꯗꯦ꯫ ꯅꯅꯥꯅꯤꯅ ꯂꯣꯏ ꯇꯥꯕ꯭ꯔꯥ ꯀꯩꯅꯣ? ꯏꯊꯟ ꯆꯠꯂꯝꯕꯅ ꯍꯦꯟꯅ ꯐꯩ꯫" "ꯑꯩꯅꯒ ꯅꯪ ꯒꯥꯔꯤꯁꯤꯗ ꯌꯥꯝ ꯇꯣꯡꯖꯅꯤꯡꯕꯒ ꯃꯥꯟꯕ꯭ꯔꯣ ꯍꯥ? ꯅꯪꯅ ꯂꯧ ꯂꯥꯛꯄꯩ ꯅꯠꯇ꯭ꯔꯣ? ꯅꯊꯧ ꯂꯩꯇꯗꯅ꯫ ꯌꯥꯔꯦ, ꯈꯥꯝꯃꯣ ꯌꯥꯔꯦ꯫ ꯑꯩ ꯏꯊꯟ ꯂꯥꯛꯆꯔꯒꯦ꯫ ꯒꯥꯔꯤ ꯈꯥꯝꯃꯣꯕ꯫ ꯅꯠꯇ꯭ꯔꯗꯤꯅꯦ, ꯑꯩ ꯁꯣꯏ ꯆꯣꯡꯊꯔꯅꯤ꯫" "ꯑꯗꯨꯒꯨꯝꯕ ꯋꯥꯉꯥꯡꯗꯣ ꯉꯥꯡꯒꯅꯨꯅꯦ, ꯐꯠꯇꯦꯅꯦ ꯅꯪꯕꯣ꯫ ꯐꯩ ꯈꯪꯗꯦ, ꯐꯠꯇꯦ ꯈꯪꯗꯦ꯫ ꯁꯦ, ꯑꯝꯇ ꯌꯥꯔꯦ, ꯁꯥꯎꯅꯨ, ꯑꯝꯇ ꯉꯥꯏꯈꯣꯕ꯫" "ꯐꯥꯒꯤ ꯌꯥꯕ ꯃꯤꯔꯣ ꯑꯩꯁꯤꯕꯣ?" "ꯑꯩ ꯂꯥꯟꯖꯔꯦ, ꯑꯩ ꯂꯥꯟꯖꯔꯦ꯫" ꯅꯨꯡꯁꯤꯕꯤ ꯅꯨꯄꯤꯅ ꯅꯛꯅ ꯐꯝꯂꯕꯗ ꯒꯥꯔꯤꯒ ꯊꯧꯐꯝ ꯈꯪꯗꯦ ꯍꯥꯏꯗꯨꯅꯤ꯫ ꯌꯥꯏꯁ꯭ꯀꯨꯜꯗꯒꯤ ꯕꯥꯃꯣꯟ ꯂꯩꯀꯥꯏ ꯐꯥꯎꯕ ꯇꯦꯟꯈ꯭ꯔꯕ ꯂꯝꯕꯤꯗꯨ ꯑꯃꯨꯛꯀ ꯍꯦꯟꯅ ꯇꯦꯜꯂꯕꯣꯏ ꯅꯤꯡꯏ꯫ ꯒꯥꯔꯤꯒꯤ ꯁꯥꯏꯠ ꯒ꯭ꯂꯥꯁꯇ ꯇꯥꯔꯤꯕ ꯅꯨꯄꯤꯁꯤꯒꯤ ꯃꯥꯏꯊꯣꯡꯕꯨ ꯍꯨꯔꯥꯟꯕ ꯑꯃꯒꯨꯝ ꯂꯣꯟꯅ ꯌꯦꯡꯖꯩ꯫ ꯅꯤꯉꯣꯜꯒꯤ ꯆꯣꯏꯅ ꯇꯥꯔꯤꯕ ꯁꯝꯂꯥꯡꯅ ꯃꯥꯏꯊꯣꯡꯒꯤ ꯈꯖꯥꯏ ꯅꯥꯀꯟꯗ ꯇꯥꯕꯗ ꯍꯟꯖꯤꯟ ꯍꯟꯖꯤꯟ ꯃꯈꯨꯠꯇꯨꯅ ꯅꯥꯞꯄꯗ ꯌꯦꯞꯁꯤꯟꯕ ꯃꯇꯧꯁꯤꯗ ꯊꯃꯣꯏ ꯃꯥꯗꯤ ꯍꯦꯟꯅ ꯍꯦꯟꯅ ꯁꯨꯝꯍꯠꯂꯤ꯫ ꯆꯣꯏꯅ ꯇꯥꯔꯤꯕ ꯁꯝꯂꯥꯡꯕꯨ ꯁꯦꯝꯖꯤꯟꯅꯤꯡꯏ ꯅꯨꯄꯥ ꯃꯥꯅ꯫ "ꯁꯤꯒꯤ ꯂꯩꯔꯛꯁꯤꯗ ꯊꯧꯖꯤꯜꯂꯣ, ꯊꯣꯡꯒꯥꯟ 5ꯁꯨꯕꯗ ꯑꯣꯏꯗꯣꯏꯕ꯫" ꯂꯩꯌꯣꯜꯅ ꯅꯥꯔꯨꯝꯋꯥꯏꯗ ꯍꯥꯏꯔꯛꯄ ꯋꯥꯁꯤꯗ ꯏꯈꯪ ꯈꯪꯏ ꯃꯁꯥꯗꯨ꯫ "ꯗꯣꯂꯥꯏ ꯊꯥꯡꯗꯣꯛꯑꯒ ꯊꯝꯃꯤꯁꯦ ꯅꯠꯇ꯭ꯔꯣ?" "ꯃꯥꯅꯦ, ꯌꯥꯔꯦ, ꯁ꯭ꯋꯥꯏꯗ ꯀꯨꯝꯃꯒꯦ꯫" ꯃꯤꯁꯨꯝ ꯍꯦꯟꯕꯅ ꯒꯥꯔꯤ ꯈꯥꯝꯕꯒ ꯂꯩꯌꯣꯜꯁꯨ ꯀꯨꯝꯃꯛꯏ꯫ ꯃꯤꯁꯨꯝ ꯍꯦꯟꯕꯁꯨ ꯃꯇꯥꯏꯋꯥꯏꯗꯨꯗ ꯒꯥꯔꯤ ꯈꯥꯝꯃꯝꯗꯨꯅ ꯑꯅꯤꯗꯨ ꯆꯪꯃꯤꯟꯅꯩ꯫ ꯆꯤꯗꯥ ꯊꯤꯟꯕ ꯂꯥꯛꯄ ꯃꯤꯁꯤꯡꯁꯨ ꯃꯥꯟꯗꯣꯞꯇ ꯂꯩ ꯄꯔꯦꯡ ꯂꯤꯡꯗꯨꯅ ꯂꯩꯔꯤꯕ ꯂꯩꯁꯥꯕꯤ ꯃꯧ ꯑꯃꯗꯤ ꯑꯍꯜ ꯂꯃꯟꯁꯤꯡ ꯃꯥꯟꯗꯣꯞꯀꯤ ꯃꯆꯤ ꯑꯃꯗ ꯏꯟꯁꯥꯡ ꯁꯦꯝꯗꯨꯅ ꯂꯩ꯫ ꯃꯟꯗꯤꯔꯣꯝꯗ ꯂꯥꯏꯒꯤ ꯁꯤꯗꯥ ꯑꯣꯛꯂꯤꯕ ꯏꯁꯤꯒꯤ ꯃꯃꯥꯅ ꯀꯧꯔꯛꯏ, "ꯂꯩꯌꯣꯜ, ꯏꯆꯥ ꯂꯥꯛꯑꯦꯗꯅ꯫ ꯕꯦꯝꯃꯁꯨ ꯁ꯭ꯋꯥꯏꯗ ꯂꯩꯔꯝꯕꯅꯤ꯫ ꯃꯦꯔꯤꯅꯥ ꯍꯣꯏꯁꯨ ꯂꯥꯛꯈ꯭ꯔꯕꯅꯤ꯫ ꯆꯪꯉꯣ, ꯆꯪꯉꯣ ꯏꯃꯨꯡꯂꯣꯝꯗ꯫" "ꯍꯣꯏ, ꯏꯃꯥ꯫" ꯃꯤꯁꯨꯝ ꯍꯦꯟꯕꯗ ꯃꯣꯟ ꯁꯤꯟꯗꯨꯅ, "ꯌꯨꯝꯂꯣꯝꯗ ꯑꯣꯏꯅ ꯆꯪꯉꯁꯤ꯫" ꯂꯩꯌꯣꯜꯁꯨ ꯀꯣꯏꯗꯕꯤ ꯏꯁꯤ ꯍꯣꯏꯗ ꯑꯗꯨꯝ ꯆꯪꯉꯛꯏ꯫ ꯃꯦꯔꯤꯅꯥꯒ ꯊꯧꯉꯝꯒꯁꯨ ꯁꯣꯐꯥꯗꯨꯗ ꯐꯝꯗꯨꯅ ꯂꯩꯔꯝꯃꯤ꯫ ꯊꯧꯉꯝꯅ, "ꯀꯩꯅꯣ, ꯅꯣꯏꯅꯤ ꯂꯥꯛꯃꯤꯟꯅꯩꯔꯣ?" ꯃꯤꯁꯨꯝ ꯍꯦꯟꯕꯗ ꯃꯤꯠꯆꯤꯒ ꯐꯠ ꯈꯠꯆꯤꯜꯂꯤ꯫ ꯊꯧꯉꯝꯒꯤ ꯏꯪꯒꯤꯠ ꯈꯪꯖꯗꯕ ꯂꯩꯌꯣꯜꯗꯤ ꯁꯠ ꯈꯨꯝꯂꯛꯏ, "ꯂꯥꯛꯏꯅꯤ꯫ ꯑꯗꯣ ꯏꯁꯤꯗꯤ ꯀꯗꯣꯝ ꯆꯠꯈ꯭ꯔꯒꯦ?" "ꯗꯨꯀꯥꯟ ꯊꯣꯛꯈꯤꯕꯅꯤ꯫ ꯃꯤꯁꯨꯝ ꯍꯦꯟꯕ, ꯁꯨꯝ ꯂꯦꯞꯄꯒ ꯂꯩꯔꯤꯗꯣ ꯋꯥꯗ꯭ꯔꯣ? ꯐꯝꯃꯣ꯫" ꯃꯤꯁꯨꯝ ꯍꯦꯟꯕꯁꯨ ꯐꯝꯂꯛꯇꯨꯅ, ꯂꯦꯟꯗꯨꯅ ꯂꯥꯛꯇ꯭ꯔꯤꯖꯥꯠꯂꯥ?" ꯊꯧꯉꯝꯅ, "ꯌꯥꯝ ꯃꯣꯟꯖꯕꯅꯤꯅꯦ꯫" ꯏꯁꯤꯒ ꯂꯦꯟꯒꯁꯨ ꯀꯥꯗꯨꯗ ꯄꯨꯟꯅ ꯆꯪꯂꯛꯏ꯫ ꯊꯧꯉꯝꯅ, "ꯌꯥꯍꯧ ꯊꯦꯡ꯫" ꯏꯁꯤꯅ, "ꯂꯣꯏꯅ ꯁꯨꯔ ꯂꯩꯔꯝꯃꯦꯅꯦ꯫ ꯂꯦꯟꯁꯨ ꯂꯝꯕꯤꯗ ꯑꯩꯈꯣꯏ ꯌꯨꯝ ꯍꯪ ꯂꯩꯔꯝꯗꯅꯅꯦ, ꯑꯩꯒ ꯊꯦꯡꯅꯗꯅ ꯆꯪꯃꯤꯟꯅꯔꯛꯏꯅꯦ꯫" ꯂꯦꯟꯅ, "ꯕꯥꯃꯣꯟ ꯂꯩꯀꯥꯏꯗ ꯕꯥꯃꯣꯟꯒꯤ ꯌꯨꯝ ꯊꯤꯕꯁꯤꯗꯤꯕ ꯑꯩ ꯀꯣꯛ ꯉꯥꯎꯏꯀꯣ꯫" "ꯉꯥꯎꯅꯤ, ꯉꯥꯎꯅꯤ ꯅꯪ꯫ ꯃꯣꯟꯅ ꯃꯣꯟꯖꯔꯤꯕ ꯅꯨꯄꯤꯗ ꯈꯤꯠ ꯍꯦꯜꯂꯤꯍꯦ꯫" "ꯌꯥꯝ ꯐꯔꯦ ꯑꯗꯨꯅꯦ ꯑꯗꯨꯗꯤ꯫" "ꯌꯥꯔꯦꯁꯦ, ꯁ꯭ꯋꯥꯏꯁꯤꯗꯅꯦ ꯈꯟꯅꯕꯤꯔꯅꯨꯀꯣ꯫" ꯃꯦꯔꯤꯅꯥꯅ, "ꯑꯁꯦ ꯃꯤꯉꯣꯟꯗ ꯈꯟꯅ ꯌꯥꯝ ꯍꯧꯕꯅꯤ, ꯅꯨꯄꯤꯗꯧꯅ ꯇꯧꯕꯅꯤ ꯃꯥꯅ ꯇꯧꯔꯤꯁꯦ꯫" ꯂꯦꯟꯅ, "ꯑꯗꯨꯅꯦ, ꯑꯗꯨꯅꯦ, ꯈꯔ ꯉꯥꯡꯉꯣ ꯃꯦꯔꯤꯅꯥ꯫" ꯃꯤꯁꯨꯝꯍꯦꯟꯕꯒ ꯂꯩꯌꯣꯜꯒꯗꯤ ꯃꯈꯣꯏꯅ ꯉꯥꯡꯅꯔꯤꯕꯗꯨ ꯇꯥꯗꯨꯅ ꯂꯩ꯫ ꯏꯁꯤꯅ ꯃꯥꯅ ꯑꯉꯥꯡ ꯑꯣꯏꯔꯤꯉꯩꯒꯤ ꯐꯣꯇꯣꯁꯤꯡ ꯄꯨꯊꯣꯛꯇꯨꯅ ꯌꯦꯡꯍꯜꯂꯤ꯫ ꯃꯤꯁꯨꯝꯍꯦꯟꯕꯅ, "ꯏꯁꯤ, ꯅꯪꯗꯤ ꯅꯁꯛ ꯀꯩꯁꯨ ꯍꯣꯡꯗꯦꯅ?" "ꯍꯣꯡꯗꯕꯅꯤ꯫" ꯂꯦꯟꯅ, "ꯀ꯭ꯌꯨꯠ ꯌꯥꯝ ꯑꯣꯏꯅꯦ ꯏꯁꯤꯁꯦ ꯑꯉꯥꯡ ꯑꯣꯏꯔꯤꯉꯩꯗꯗꯤ꯫" "ꯀꯩꯅꯣ, ꯍꯧꯖꯤꯛꯁꯨ ꯑꯣꯏꯕꯅꯤ ꯑꯗꯨꯝ꯫" ꯂꯩꯌꯣꯜꯅ, "ꯑꯣꯏꯌꯦ, ꯑꯣꯏꯌꯦ, ꯍꯧꯖꯤꯛꯅ ꯍꯦꯜꯂꯦ ꯀ꯭ꯌꯨꯠ ꯑꯣꯏꯕ꯫" "ꯑꯗꯨꯅꯦꯕ꯫" ꯊꯧꯉꯝꯅ, "ꯏꯁꯤ, ꯅꯪ ꯅꯨꯄꯥꯒ ꯀꯣꯏꯗ꯭ꯔꯣ?" "ꯀꯥꯏꯗꯩꯅꯣꯍꯦ, ꯅꯨꯄꯥꯒ ꯀꯣꯏꯖꯗꯦ꯫" "ꯊꯥꯖꯈꯤꯗ꯭ꯔꯦꯗ꯫" ꯂꯩꯌꯣꯜꯅ, "ꯀꯣꯏꯗꯕꯅꯦ ꯃꯤ꯫" ꯃꯦꯔꯤꯅꯥꯅ ꯑꯃꯨꯛ, "ꯀꯣꯏꯗꯦ, ꯀꯣꯏꯗꯦ, ꯀꯣꯏꯔꯗꯤ ꯈꯪꯅꯤ ꯀꯩꯅꯣ꯫" "ꯀꯣꯏꯖꯗꯦꯀꯣ, ꯑꯩ ꯍꯧꯖꯤꯛꯀꯤ ꯑꯗꯨꯒꯨꯝꯕ ꯋꯥꯈꯜꯒ ꯈꯟꯗꯦ꯫" ꯊꯧꯉꯝꯅ, "ꯅꯨꯄꯥ ꯑꯃ ꯀꯣꯏꯖꯔꯒꯦꯔꯣ?" "ꯀꯅꯥ?" "ꯃꯤꯅꯤꯗ꯫" "ꯃꯤꯅꯦꯕꯨꯗꯤ ꯈꯪꯉꯤ, ꯑꯗꯣ ꯀꯅꯥꯅꯣꯕ?" ꯂꯦꯟꯅ, "ꯊꯧꯉꯝꯒꯤ ꯍꯩꯄꯥ ꯈꯨꯠꯁꯥꯁꯤꯗꯤꯕ꯫" ꯊꯧꯉꯝ ꯋꯥꯈꯜꯗ ꯈꯜꯂꯤ, "ꯄꯤꯌꯔ ꯄꯤꯌꯔ ꯑꯣꯏꯔꯗꯤꯅꯦ ꯍꯦꯛ ꯅꯨꯡꯉꯥꯏꯒꯗꯕ꯫" ꯏꯁꯤꯅ, "ꯅꯨꯄꯥꯒꯤ ꯋꯥꯁꯦ ꯑꯝꯇ ꯊꯝꯈ꯭ꯔꯣꯗ꯫" "ꯑꯁꯦꯡꯕꯩꯁꯨ꯫" ꯃꯦꯔꯤꯅꯥꯅ ꯂꯩꯌꯣꯜꯗ ꯌꯦꯡꯗꯨꯅ ꯑꯃꯨꯛ ꯍꯥꯏꯔꯛꯏ, "ꯉꯁꯤꯗꯤ ꯑꯩꯈꯣꯏ ꯂꯩꯌꯣꯜꯁꯦ ꯅꯍꯥꯟꯈꯩꯗꯤ ꯑꯃꯨꯛ ꯍꯦꯟꯅ ꯐꯖꯗ꯭ꯔꯣ?" ꯏꯁꯤꯅ, "ꯑꯩꯁꯨ ꯍꯥꯏꯒꯦ ꯇꯧꯔꯝꯃꯤꯅꯤ, ꯌꯥꯝ ꯐꯖꯩ꯫" "ꯌꯥꯔꯦꯀꯣ, ꯅꯣꯏ ꯑꯅꯤꯒꯤ ꯊꯥꯒꯠꯄꯤꯗꯣ ꯑꯃꯨꯛ ꯇꯧꯔꯛꯑꯅꯨ꯫" ꯏꯁꯤꯒ ꯃꯦꯔꯤꯅꯥꯒꯗꯣ ꯆꯞ ꯃꯥꯟꯅꯅ, "ꯍꯣ, ꯑꯁꯦꯡꯒꯤꯁꯨ ꯌꯥꯝ ꯐꯖꯩꯌꯦ꯫" ꯃꯤꯁꯨꯝꯍꯦꯟꯕꯗꯤ ꯅꯣꯛꯐꯦꯠꯀ ꯇꯧꯖꯩ꯫ ꯂꯦꯟꯒ ꯊꯧꯉꯝꯒ ꯃꯤꯁꯨꯝꯍꯦꯟꯕꯗ ꯌꯦꯡꯉꯤ, ꯑꯗꯨꯒ ꯂꯟꯅ ꯊꯧꯉꯝꯗ ꯇꯞꯅ ꯍꯥꯏ, ꯀꯩꯅꯣ ꯃꯥ ꯇꯧꯔꯤꯁꯤꯕꯣ? ꯉꯥꯎꯔꯕꯣ ꯁꯤ ꯅꯨꯄꯥꯁꯤꯕꯣ? ꯈꯪꯗꯦ, ꯈꯪꯗꯦ, ꯄꯨꯟꯅꯒ ꯂꯥꯛꯃꯤꯟꯅꯕꯅꯦ꯫ ꯍꯩꯁ, ꯑꯁꯦꯡꯀꯤꯔꯣ ꯁꯤꯕꯣ? ꯍꯣꯏꯅꯦ, ꯐꯥꯒꯤꯃꯨꯛ ꯇꯧꯈꯤꯗ꯭ꯔꯣ? ꯀꯩꯅꯣꯝꯅꯤꯀꯣ꯫ ꯊꯣꯉꯝꯅ, ꯀꯩꯅꯣꯝꯅꯤ, ꯀꯩꯅꯣꯝꯅꯤ ꯇꯧꯔꯤꯁꯦ꯫ ꯑꯩꯗꯤ ꯉꯛꯎꯔꯕꯅꯤꯅꯦ ꯆꯪꯃꯤꯟꯅꯔꯛꯄꯗꯨꯗ꯫ ꯂꯦꯟꯅ, ꯃꯁꯤ ꯍꯨꯔꯥꯟꯕꯁꯦ ꯌꯥꯝ ꯇꯧꯔꯤꯅꯦ ꯍꯥ, ꯑꯩꯈꯣꯏ ꯈꯪꯍꯟꯗꯅ꯫ ꯏꯁꯤꯒ ꯃꯃꯥ ꯔꯥꯙꯤꯀꯥꯒ ꯆꯪꯂꯛꯇꯨꯅ, ꯕꯦꯝꯃ, ꯅꯃꯥꯟꯅꯕꯤ ꯅꯃꯥꯟꯅꯕ ꯂꯣꯏꯅ ꯁꯨꯔꯕ꯭ꯔꯣ? ꯂꯥꯏꯒꯤꯅꯦ ꯂꯨꯛꯁꯦ ꯀꯠꯍꯧꯗꯧꯔꯦ꯫ ꯉꯥꯏꯍꯥꯛ ꯂꯩꯔꯗꯤ ꯆꯥꯛ ꯇꯥꯛꯑꯅꯤ꯫ ꯁꯨꯔꯦ ꯏꯃꯥ꯫ ꯍꯣꯏ, ꯍꯣꯏ, ꯑꯗꯨꯗꯤꯅꯦ ꯏꯆꯥ ꯃꯌꯥꯝ ꯂꯥꯏꯒꯤ ꯑꯥꯔꯇꯤꯁꯦ ꯀꯠꯂꯅꯤ꯫ ꯌꯥꯎꯅꯕ ꯊꯣꯛꯂꯛꯎꯀꯣ꯫ ꯃꯈꯣꯏꯁꯤꯡ ꯑꯗꯨ ꯏꯁꯤꯍꯣꯏꯗ ꯎꯁꯣꯞ ꯆꯥꯔꯕ ꯃꯇꯨꯡ ꯅꯨꯡꯗꯥꯡꯋꯥꯏꯔꯝ ꯐꯥꯎꯕ ꯂꯩꯔꯝꯃꯤ꯫ ꯀꯥꯡꯒꯤ ꯈꯦꯆꯤꯁꯨ ꯆꯥꯔꯗꯨꯅ ꯃꯃꯥꯟꯅꯕ ꯃꯃꯥꯟꯅꯕꯤꯁꯤꯡꯒꯤꯁꯨ ꯌꯨꯝ ꯌꯨꯝꯗ ꯄꯨꯅꯕ ꯍꯥꯏꯗꯅ ꯏꯁꯤꯅ ꯄꯤꯔꯝꯃꯤ꯫ ꯂꯦꯟ ꯃꯥꯒꯤ ꯁꯔꯨꯛꯇꯒꯤ ꯈꯦꯆꯤ ꯃꯌꯣꯝ ꯑꯃ ꯊꯧꯉꯝꯗ ꯄꯤꯗꯨꯅ, "ꯁꯦ, ꯊꯥꯖꯗ ꯄꯤꯌꯨ꯫ ꯑꯩꯈꯣꯏꯗꯤ ꯃꯃꯥ ꯃꯊꯟꯗ ꯆꯥꯗꯣꯏꯅꯤ, ꯑꯗꯨꯅ ꯌꯥꯝꯃꯜꯂꯤ꯫ ꯑꯁꯤꯃꯅꯁꯨ ꯌꯥꯔꯅꯤꯕ꯫" ꯊꯧꯉꯝꯅ, "ꯄꯤꯔꯕꯅꯤꯅ ꯂꯧꯔꯦꯍꯦ ꯑꯗꯨꯗꯤ꯫ ꯆꯠꯂꯨꯈꯤꯒꯦ ꯏꯁꯤ꯫ ꯂꯥꯛꯑꯣꯗꯅ ꯀ꯭ꯋꯥ꯫" ꯃꯦꯔꯤꯅꯥꯁꯨ ꯒꯥꯔꯤꯗꯨ ꯇꯣꯡꯗꯨꯅ, "ꯕꯥꯏ ꯕꯥꯏ ꯏꯁꯤ꯫" ꯂꯦꯟꯅ, "ꯑꯩꯗꯤ ꯏꯊꯟꯇ ꯆꯠꯇꯣꯏꯅꯤꯅꯦ꯫ ꯄꯦꯜꯂꯦꯍꯦ, ꯍꯥꯜꯂꯝꯃꯦꯀꯣ ꯑꯩ꯫" ꯃꯤꯁꯨꯝ ꯃꯦꯟꯕꯒ ꯂꯩꯌꯣꯜꯒꯁꯨ ꯏꯁꯤꯗ, "ꯆꯠꯂꯨꯈꯤꯒꯦꯀꯣ꯫" "ꯍꯣꯏ, ꯍꯣꯏ, ꯀꯥꯏꯅꯔꯁꯤ ꯃꯌꯥꯝ꯫ ꯑꯩꯁꯨ ꯆꯪꯉꯤꯀꯣ꯫" ꯑꯁꯨꯝꯅ ꯍꯔꯥꯎ ꯇꯌꯥꯝꯅ ꯄꯨꯟꯗꯨꯅ ꯀꯥꯡ ꯅꯨꯃꯤꯠꯁꯨ ꯍꯧꯈ꯭ꯔꯦ꯫ ꯈꯥꯝꯂꯨꯕ ꯌꯥꯗꯅ ꯃꯇꯝꯗꯤ ꯖꯔ ꯖꯔ ꯍꯧꯖꯤꯟꯈꯤ꯫ ꯁꯥꯕꯤ ꯁꯥꯅꯧ ꯀꯌꯥꯁꯨ ꯅꯨꯡꯁꯤ ꯐꯣꯡꯗ ꯅꯨꯡꯁꯤꯅꯔꯤ꯫ ꯄꯨꯔꯦꯜꯁꯨ ꯊꯥ ꯑꯃꯃꯨꯛꯀꯤ ꯃꯌꯥꯗꯤ ꯃꯌꯨꯝꯗ ꯊꯣꯛꯂꯝꯂꯦ꯫ ꯃꯕꯣꯛ ꯔꯥꯁꯤꯅ ꯃꯁꯨ ꯅꯨꯄꯥꯕꯨ ꯐꯥꯖꯤꯜꯍꯧꯕ ꯉꯝꯍꯧꯗꯅ ꯊꯕꯛꯅ ꯌꯥꯗ꯭ꯔꯗꯨꯅ ꯊꯥꯗꯣꯛꯅꯤꯡꯗ ꯊꯥꯗꯣꯛꯅꯤꯡꯗ ꯃꯕꯣꯛ ꯑꯃꯗꯤ ꯃꯆꯜꯕꯨ ꯊꯥꯗꯣꯛꯂꯝꯗꯨꯅ ꯑꯃꯨꯛ ꯆꯠꯈ꯭ꯔꯦ꯫ ꯃꯔꯛꯁꯤꯗ ꯁꯦꯀꯦꯟ ꯁꯦꯃꯤꯁꯇꯔ ꯑꯦꯛꯖꯥꯝꯁꯨ ꯂꯣꯏꯈ꯭ꯔꯦ ꯑꯃꯗꯤ Board of Secondary Education Manipur ꯑꯃꯗꯤ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯂꯧꯕ ꯀ꯭ꯂꯥꯁ 10ꯒꯤ ꯍꯥꯏ ꯁ꯭ꯀꯨꯜ ꯂꯤꯚꯤꯡ ꯁꯥꯔꯇꯤꯐꯤꯀꯦꯠ ꯑꯦꯛꯖꯥꯃꯤꯅꯦꯁꯟꯁꯨ ꯍꯌꯦꯡꯅꯤ꯫ ꯊꯥꯖꯅ, "ꯑꯁ, ꯑꯩꯗꯤ ꯍꯌꯦꯡ ꯌꯧꯔꯛꯀꯅꯤ ꯈꯟꯕꯗ ꯌꯥꯝ ꯄꯥꯈꯠꯂꯤ꯫ ꯍꯣꯔꯦꯟ ꯑꯍꯤꯡꯗꯤ ꯇꯨꯝꯕꯒ ꯌꯥꯗꯣꯏ ꯃꯥꯟꯗ꯭ꯔꯦꯗ꯫" ꯇꯥꯊꯣꯠꯅ, "ꯄꯥꯈꯠꯅꯤ, ꯄꯥꯈꯠꯅꯤ꯫ ꯌꯥꯔꯣꯏꯌꯦ꯫ ꯅꯪꯗꯤ ꯑꯦꯛꯖꯥꯝ ꯅꯛꯁꯤꯜꯂꯛꯑꯀꯥꯟꯗꯇꯅꯤ ꯅꯪꯍꯧꯔꯣꯏꯗꯧꯅꯅꯦ ꯈꯨꯄꯥ ꯄꯥꯔꯛꯀꯗꯣꯏꯁꯦ꯫" "ꯁꯨꯝ ꯄꯥꯈꯠꯂꯦ ꯍꯥꯏꯕꯩ ꯋꯥꯅꯤ ꯀꯩꯅꯣ ꯄꯂꯦꯝ, ꯂꯥꯏꯔꯤꯛꯀꯤꯗꯤ ꯂꯣꯏꯅ ꯍꯩꯔꯦ ꯑꯩ꯫" "ꯍꯩꯅꯤ, ꯍꯩꯅꯤ꯫ ꯑꯦꯛꯖꯥꯝ ꯍꯥꯏꯗꯣꯛꯄꯗ ꯈꯪꯗꯧꯅꯤ꯫ ꯈꯪꯗ꯭ꯔꯁꯨꯅꯦ, ꯄꯥꯁ ꯃꯥꯔꯛ ꯄꯥꯎꯇꯪꯗꯤ ꯇꯧꯔꯝꯃꯨꯀꯣ꯫ ꯐꯦꯜꯒ ꯑꯣꯏꯔꯗꯤꯅꯦ ꯑꯩ ꯉꯝꯖꯔꯣꯏꯀꯣ, ꯑꯩ ꯏꯀꯥꯏꯖꯩ ꯍꯥꯏꯁꯤꯅꯤ ꯏꯕꯦꯝꯃ ꯅꯪ꯫" "ꯌꯥꯔꯦꯗ ꯃꯃꯥ, ꯑꯉꯥꯡꯗ ꯑꯗꯨꯝꯅ ꯍꯥꯏꯕ ꯍꯧꯅꯕ꯭ꯔꯣ?" ꯊꯧꯉꯝꯅ, "ꯑꯩꯒꯤ ꯋꯥꯗꯤ ꯄꯥꯁ ꯇꯧꯔꯛꯑꯣ ꯁꯤꯅꯤ꯫ ꯄꯥꯁꯄꯨ ꯇꯧꯔꯗꯤ ꯌꯥꯔꯦ, ꯊꯔꯗ ꯗꯤꯕꯤꯖꯟꯗ ꯑꯣꯏꯔꯁꯨ ꯀꯩꯝ ꯑꯀꯥꯏꯕ ꯂꯩꯇꯦ꯫" ꯇꯥꯊꯣꯠꯅ, "ꯍꯥꯏ ꯁꯣꯅꯣ, ꯀꯣꯛꯆꯥꯛ, ꯀꯔꯝꯕ ꯃꯕꯨꯡꯅꯣ ꯅꯪꯕꯣ? ꯃꯆꯟꯁꯤꯗ ꯑꯐꯕ ꯄꯥꯎꯇꯥꯛ ꯄꯤꯒꯗ꯭ꯔꯥ ꯍꯥꯏꯔꯒ꯫" ꯇꯝꯄꯥꯛꯅ, "ꯏꯕꯨꯡꯉꯣ, ꯅꯪ ꯅꯃꯥꯅ ꯍꯥꯏꯕꯁꯨ ꯍꯥꯏꯕꯅꯤ, ꯅꯀꯣꯛ ꯆꯥꯛꯂꯕ꯭ꯔꯥ ꯀꯩꯅꯣꯝ ꯇꯧꯔꯦ ꯍꯟꯗꯛꯇꯤ꯫" "ꯑꯁ, ꯏꯃꯥꯒ ꯕꯕꯥꯒ ꯁꯤꯗꯤꯕ ꯐꯥꯒꯤꯒ ꯇꯧꯕ ꯌꯥꯗꯕꯩ ꯃꯑꯣꯡꯅꯤꯅꯦ꯫" "ꯑꯩꯗꯤ ꯐꯥꯔꯁ ꯗꯤꯕꯤꯖꯟꯗ ꯂꯥꯛꯑꯒ ꯌꯥꯔꯦ꯫" "ꯑꯗꯨꯅꯦ, ꯑꯗꯨꯅꯤ, ꯏꯆꯥ ꯇꯣꯝꯕꯤꯗꯤ ꯉꯝꯅꯕ ꯍꯣꯠꯅꯒꯗꯕꯅꯤꯅꯦ꯫ ꯕꯦꯝꯃ, ꯅꯪꯁꯨ ꯂꯥꯏꯔꯤꯛꯀꯥꯗꯣ ꯄꯥꯔꯨꯔꯣ ꯆꯠꯂꯣ꯫" "ꯍꯣꯏ, ꯄꯥꯒꯦ꯫ ꯉꯥꯏꯍꯥꯛꯇꯗꯤ ꯄꯣꯊꯥꯒꯦ, ꯀꯩꯗꯧꯒꯦ? ꯉꯁꯥꯏꯗꯩ ꯂꯥꯏꯔꯤꯛ ꯃꯃꯥꯡꯗꯅꯤ ꯂꯩꯔꯨꯏꯗꯣ꯫" ꯁꯨꯃꯥꯡꯂꯣꯝꯗ ꯊꯧꯉꯝꯁꯨ ꯊꯣꯛꯂꯛꯄꯅꯤ꯫ ꯂꯦꯟꯒ ꯃꯤꯁꯨꯝ ꯍꯦꯟꯕꯒ ꯒꯥꯔꯤ ꯊꯧꯖꯤꯜꯂꯛꯄ ꯎꯕꯗ, "ꯑꯥꯏ, ꯂꯥꯛꯅꯤꯒ ꯍꯥꯏꯔꯛꯇꯦꯅꯦ꯫" ꯃꯤꯁꯨꯝ ꯍꯦꯟꯕꯅ, "ꯅꯣꯏꯗ ꯂꯥꯛꯄꯁꯦ ꯑꯃꯨꯛ ꯅꯪꯒꯤ ꯄꯔꯃꯤꯁꯟꯒ ꯂꯧꯈꯤꯒꯗ꯭ꯔꯣ?" "ꯌꯥꯔꯦꯍꯦ, ꯀꯔꯤꯅꯣ? ꯂꯦꯟ, ꯅꯪꯅ ꯄꯥꯏꯔꯛꯏ ꯈꯧꯖꯥꯎꯗꯨꯅ ꯀꯩꯅꯣ?" "ꯊꯥꯖꯒꯤꯅꯤꯗ, ꯑꯦꯛꯖꯥꯝꯒꯤ ꯀꯔꯤ ꯀꯔꯤꯅꯣ ꯈꯔ ꯂꯩꯔꯛꯄꯅꯤ꯫" ꯃꯤꯁꯨꯝ ꯍꯦꯟꯕꯅ, "ꯂꯦꯟꯅ ꯄꯪꯂꯩꯗ ꯂꯩꯈꯤꯕꯅꯤ ꯌꯥꯝꯅ꯫" ꯃꯈꯣꯏ ꯑꯍꯨꯝꯁꯨ ꯏꯃꯨꯡꯗ ꯆꯪꯂꯛꯂꯝꯃꯤ꯫ ꯁꯣꯐꯥꯗ ꯐꯝꯗꯨꯅ ꯂꯩꯔꯤꯕ ꯊꯧꯉꯝꯒꯤ ꯃꯃꯥꯒ ꯃꯄꯥꯒꯗꯨ ꯃꯤꯁꯨꯝ ꯍꯦꯟꯕ ꯑꯃꯗꯤ ꯂꯦꯟ ꯆꯪꯂꯛꯄ ꯎꯕꯗ ꯇꯝꯄꯥꯛꯅ, "ꯅꯈꯣꯏ ꯂꯥꯛꯏꯔꯥ?" "ꯍꯣꯏ ꯕꯕꯥ, ꯊꯥꯖꯗꯤ ꯂꯥꯏꯔꯤꯛ ꯄꯥꯔꯤꯕꯣ?" "ꯍꯧꯖꯤꯛꯇ ꯁ꯭ꯋꯥꯏꯗ ꯂꯩꯔꯝꯕꯅꯤ, ꯐꯣꯟ ꯂꯥꯛꯑꯦꯅꯅꯦ ꯃꯥꯒꯤ ꯀꯥꯗ ꯆꯪꯈꯤꯕꯅꯤ꯫" ꯃꯤꯁꯨꯝ ꯍꯦꯟꯕꯅ, "ꯍꯌꯦꯡ ꯑꯦꯛꯖꯥꯝꯅꯦ ꯍꯥꯏꯕꯗꯨꯗ ꯏꯆꯟꯗ ꯋꯤꯁ ꯄꯤꯒꯦꯅ ꯂꯥꯛꯏꯅꯤ꯫" ꯊꯥꯖꯁꯨ ꯊꯣꯔꯛꯂꯦ꯫ ꯂꯦꯟꯅ, "ꯁꯦ ꯊꯥꯖ, ꯍꯌꯦꯡ ꯑꯦꯛꯖꯥꯝ ꯆꯠꯄꯗ ꯄꯨꯅꯕꯅꯤ꯫ ꯑꯗꯨꯒꯅꯦ, ꯍꯌꯦꯡ ꯅꯩꯊꯔꯝꯃꯨ, ꯑꯀꯥꯎꯕ ꯂꯩꯇꯅ ꯂꯣꯏ ꯏꯔꯝꯃꯨꯀꯣ꯫" ꯃꯤꯁꯨꯝ ꯍꯦꯟꯕꯅ, "ꯑꯣꯜ ꯗ ꯕꯦꯁ ꯊꯥꯖ꯫" ꯊꯥꯖ ꯂꯦꯟꯅ ꯄꯤꯔꯛꯄ ꯈꯥꯎꯗꯨ ꯂꯧꯏ꯫ "Thank you ꯗꯗꯥ ꯑꯅꯤ꯫" ꯊꯧꯉꯝꯅ, "ꯑꯥꯏ, ꯑꯆꯥꯄꯣꯠꯀꯁꯨ ꯌꯥꯎꯔꯤ ꯃꯥꯜꯂꯤꯅꯦ꯫ ꯑꯁꯤꯅꯅꯦ ꯆꯥꯛ ꯆꯥꯕ ꯌꯥꯔꯔꯣꯏꯗꯕꯅꯤ ꯑꯃꯨꯛ꯫" ꯆꯥꯛꯇꯤ ꯆꯥꯎꯍꯦ, ꯑꯆꯥꯄꯣꯠ ꯆꯥꯔꯁꯨ꯫" "ꯆꯥꯏꯍꯦ, ꯑꯩꯈꯣꯏ ꯇꯥꯃꯣꯅ ꯄꯪꯍꯥꯏ ꯍꯥꯏꯔꯤꯅꯤ꯫" ꯗꯥ ꯊꯣꯠꯅ, "ꯊꯥꯖ, ꯅꯨꯡꯁꯤꯗ꯭ꯔꯦ ꯌꯦꯡꯉꯣ ꯅꯕꯨꯡ ꯑꯅꯤꯁꯦ, ꯅꯪꯒꯤ ꯑꯦꯛꯖꯥꯝꯒꯤ ꯋꯤꯁꯀ ꯄꯤꯕ ꯂꯥꯛꯏꯁꯦ꯫" "ꯅꯨꯡꯁꯤꯗ꯭ꯔꯗꯤ ꯀꯩꯅꯣ ꯏꯕꯨꯡꯕꯣ?" ꯂꯦꯟꯗ ꯇꯨꯃꯤꯟꯅ ꯍꯥꯏꯖꯩ, "ꯏꯕꯨꯡ ꯑꯩ ꯂꯣꯏꯔꯦ, ꯕꯤꯠꯀ ꯇꯦꯛꯏ, ꯁꯥꯒꯠꯂꯤꯕ ꯁꯥꯁꯤꯒ꯫" "ꯑꯩ ꯃꯃꯥ, ꯑꯉꯥꯡꯁꯤꯡꯒꯤ ꯆꯥ ꯂꯣꯟꯕꯤꯌꯨꯅꯦ ꯅꯪꯕꯣ꯫" "ꯑꯩꯃꯥ, ꯑꯩꯗꯤ ꯏꯀꯥꯎꯕꯨ ꯀꯥꯎꯔꯨꯔꯦ ꯇꯧꯔꯤꯁꯦ꯫ ꯏꯃꯥ ꯆꯥ ꯂꯣꯜꯂꯛꯈꯤꯒꯦꯀꯣ꯫" "ꯌꯥꯔꯅꯤꯗ ꯏꯃꯥ, ꯂꯣꯜꯂꯨꯔꯅꯨ꯫ ꯑꯩꯈꯣꯏ ꯆꯠꯂꯗꯕꯅꯤ꯫ ꯊꯥꯖ, ꯂꯥꯏꯔꯤꯛꯇꯨ ꯐꯖꯅ ꯄꯥꯎꯀꯣ꯫ ꯑꯦꯛꯖꯥꯝꯅꯤꯅ ꯑꯩꯈꯣꯏꯅ ꯁꯨꯝ ꯂꯩꯁꯤꯜꯂꯗꯤ ꯅꯪ ꯂꯥꯏꯔꯤꯛ ꯄꯥꯅꯤꯡꯉꯔꯣꯏ꯫ ꯂꯥꯡꯗꯅ ꯂꯩꯒꯦ ꯍꯥꯏꯔꯅꯤ꯫" "ꯂꯥꯡꯉꯣꯏꯌꯦ ꯀꯩꯁꯨ꯫" "ꯌꯥꯔꯦ ꯌꯥꯔꯦ, ꯈꯪꯖꯔꯦ ꯍꯅꯨꯕꯤ꯫ ꯂꯥꯏꯔꯤꯛꯁꯨ ꯀꯩꯁꯨ ꯇꯧꯔꯣꯏꯗꯕꯁꯤꯕꯨ ꯏꯆꯥꯈꯩ ꯂꯩꯗꯅ ꯀꯌꯥꯝ ꯂꯥꯡꯅꯤꯒꯦ?" ꯊꯧꯉꯝꯅ, "ꯂꯩꯅꯤꯡꯗꯗꯅ ꯇꯧꯔꯤꯅꯤ, ꯂꯥꯛꯄꯒ ꯆꯠꯂꯒꯦꯌꯦ꯫" ꯃꯤꯁꯨꯝ ꯍꯦꯟꯕꯅ, "ꯇꯥꯅꯤꯡꯈꯤꯗ꯭ꯔꯦ ꯑꯋꯣꯏꯕ꯫" ꯂꯦꯟ ꯑꯃꯨꯛ ꯍꯥꯏꯔꯛꯏ, "ꯅꯣꯡꯃ ꯊꯛꯑꯁꯤ ꯕꯕꯥ꯫ ꯑꯩꯈꯣꯏ ꯑꯃꯨꯛ ꯆꯠꯂꯨꯈꯤꯒꯦ ꯏꯃꯥ꯫" "ꯆꯥꯁꯤꯗꯪ ꯑꯣꯏꯔꯁꯨ ꯊꯛꯂꯗꯤ ꯅꯨꯡꯉꯥꯏꯗꯧꯅꯤꯅꯦ ꯅꯣꯏꯕꯣ꯫" "ꯊꯥꯖ ꯑꯦꯛꯖꯥꯝ ꯂꯣꯏꯔꯒ ꯆꯥꯛ ꯑꯣꯏꯅ ꯆꯥꯔꯁꯤ ꯏꯃꯥ꯫" "ꯍꯣꯏ ꯍꯣꯏ, ꯑꯗꯨꯃꯥꯏꯅ ꯍꯦꯛ ꯇꯧꯔꯁꯤ꯫" ꯊꯧꯉꯝꯅ ꯊꯣꯡꯒꯥꯜ ꯐꯥꯎꯕ ꯊꯤꯟꯗꯣꯛꯇꯨꯅ ꯂꯦꯟ ꯑꯃꯗꯤ ꯃꯤꯁꯨꯝ ꯍꯦꯟꯕꯁꯨ ꯆꯠꯈꯤꯔꯝꯃꯤ꯫ ꯂꯦꯟ, ꯃꯥꯅ ꯑꯦꯛꯖꯥꯝ ꯊꯥꯒꯗꯕꯁꯤ ꯃꯉꯥꯏꯔꯦ ꯑꯃꯨꯛꯇꯣꯏꯕ꯫ ꯑꯌꯨꯛꯇ ꯖꯤꯝ ꯆꯠꯄꯗꯗꯤ ꯅꯣꯡꯃꯇ ꯌꯥꯍꯧ ꯉꯟꯅ ꯍꯧꯗꯕ ꯃꯥꯅ ꯉꯟꯇꯥꯅ ꯍꯧꯔꯦ꯫ ꯄꯨꯡ ꯌꯦꯡꯕꯗ 3:30 ꯇꯥꯕꯗ ꯉꯥꯏꯔꯝꯃꯤ꯫ ꯇꯨꯝꯁꯤꯟꯕ ꯌꯥꯗꯧ ꯃꯥꯟꯗꯗꯅ ꯇꯨꯝꯁꯤꯜꯂꯔꯣꯏꯒꯦ ꯈꯟꯗꯨꯅ ꯍꯧꯒꯠꯂꯝꯃꯤ꯫ ꯃꯆꯤꯟ ꯃꯌꯥ ꯁꯦꯡꯂꯨꯔꯒ ꯊꯣꯛꯂꯛꯇꯨꯅ ꯃꯁꯥꯒꯤ ꯐꯃꯨꯡ ꯐꯥꯅꯨꯡ ꯂꯣꯏꯁꯤꯟꯖꯩ꯫ ꯐꯃꯨꯡꯗ ꯉꯥꯏꯍꯥꯛ ꯑꯃꯨꯛ ꯐꯝꯃꯤ꯫ ꯑꯁ, ꯄꯨꯡꯗꯤ 4ꯗ ꯇꯥꯗ ꯉꯥꯏꯔꯤꯅꯦ꯫ ꯑꯩꯗꯤ ꯀꯩꯗꯧꯅꯤ? ꯑꯦꯛꯖꯥꯝ ꯊꯥꯒꯗꯕ ꯃꯤꯗꯒꯤꯅꯦ ꯑꯩꯅ ꯍꯦꯟꯅ ꯄꯥꯈꯠꯂꯦ ꯇꯧꯔꯤꯁꯦ꯫ ꯂꯦꯟꯗꯣ ꯐꯣꯟ ꯄꯥꯏꯔꯁꯨ ꯄꯥꯏꯐꯝ ꯈꯪꯂꯛꯇ꯭ꯔꯕꯗ ꯋꯥꯀꯤꯡ ꯑꯣꯏꯅ ꯉꯥꯏꯍꯥꯛ ꯆꯦꯜꯂꯨꯔꯒꯦ ꯀꯥꯟꯅꯗꯦ ꯈꯟꯗꯨꯅ ꯃꯥꯅ ꯋꯥꯀꯤꯡ ꯆꯦꯜꯂꯨꯔꯒ ꯍꯜꯂꯛꯂ ꯐꯥꯎꯕꯗ ꯀꯅꯥꯁꯨ ꯍꯧꯒꯠꯄ ꯎꯗ꯭ꯔꯕꯗ ꯊꯕꯛ ꯐꯕ ꯁꯥꯗꯅ ꯁꯨꯝꯆꯤꯠ ꯂꯧꯔꯨꯗꯨꯅ ꯁꯨꯃꯥꯡꯗ ꯋꯥꯏ ꯑꯃꯨꯛ ꯁꯤꯠꯂꯤ꯫ ꯔꯤꯇꯥ ꯊꯣꯛꯂꯛꯇꯨꯅ, "ꯑꯁ, ꯑꯩꯃꯥ, ꯀꯔꯤꯅꯣꯅꯦ ꯑꯩꯅ ꯎꯔꯤꯁꯤꯕꯣ? ꯃꯪꯂ ꯇꯥꯏꯕꯪꯂ? ꯄꯨꯡ 5 ꯇꯥꯍꯧꯕꯗ ꯉꯥꯏꯔꯤꯅꯦ꯫ ꯏꯆꯥꯅꯨꯄꯥ ꯑꯣꯏꯔꯝꯃꯣꯏꯗ ꯁꯨꯃꯥꯡꯗ ꯂꯩꯔꯤꯁꯦ꯫" "ꯀꯔꯤꯅꯣ ꯃꯃꯥ, ꯌꯥꯍꯧ ꯀꯥꯗꯣ ꯈꯔ ꯈꯔ ꯉꯜꯂꯨ ꯌꯥꯗ꯭ꯔꯣ? ꯊꯦꯡꯃꯟꯈ꯭ꯔꯦꯅꯦ ꯍꯧꯒꯠꯂꯤꯗꯣ꯫" ꯀꯌꯥꯗꯅ ꯌꯦꯡꯉꯨꯅꯦ, ꯏꯆꯥꯅꯗꯤ ꯅꯨꯡꯇꯤꯒꯤ ꯌꯥꯍꯧ ꯉꯟꯅ ꯍꯧꯕꯅꯤꯅ ꯄꯨꯡ 5ꯗ ꯍꯧꯒꯠꯄ ꯅꯃꯥ ꯑꯩꯗꯤ ꯏꯀꯥꯏꯔꯦꯗ ꯏꯆꯥꯒꯤ ꯃꯥꯡꯗ꯫ ꯀꯃꯥꯏ ꯇꯧꯅꯤ?" ꯑꯩꯉꯣꯟꯗ ꯑꯃꯨꯛ ꯈꯥꯏꯖꯤꯜꯂꯤ꯫ ꯀꯥꯟꯗꯦ ꯃꯃꯥ, ꯏꯔꯨ ꯂꯨꯔꯨꯔꯣ, ꯑꯗꯨꯒ ꯆꯥ ꯑꯍꯥꯎꯕ ꯑꯝꯇ ꯂꯣꯜꯂꯛꯑꯣ, ꯑꯩ ꯋꯥꯏꯁꯨ ꯇꯩꯕꯤꯔꯝꯃꯒꯦ꯫ ꯅꯠꯇꯦ, ꯅꯪꯕꯨ ꯀꯔꯤ ꯂꯩꯒꯦ ꯌꯥꯍꯧ ꯉꯜꯂꯤꯁꯤꯕꯣ? ꯃꯃꯥꯅ ꯍꯥꯏꯕ ꯏꯜꯂꯤꯅꯤ, ꯌꯥꯍꯧ ꯉꯜꯂꯣ ꯍꯥꯏꯗꯥꯏꯅꯦ? ꯍꯣ, ꯑꯗꯨꯕꯨ ꯑꯣꯏꯔꯗꯤ ꯐꯩꯌꯦ꯫ ꯗꯞꯇꯗꯤ ꯂꯣꯏꯒꯨꯝꯁꯤꯀꯣ꯫ ꯃꯃꯥ ꯆꯥꯏꯊꯔꯨꯔꯒꯦ, ꯑꯗꯨꯒ ꯂꯣꯟꯕꯤꯔꯒꯦ ꯆꯥꯗꯣ꯫ ꯂꯦꯟꯁꯨ ꯋꯥꯏ ꯇꯩꯕ ꯂꯣꯏꯁꯤꯜꯂꯝꯂꯒ ꯕꯥꯠꯔꯨꯝ ꯆꯪꯗꯨꯅ ꯏꯔꯨ ꯑꯗꯨꯝ ꯂꯨꯊꯣꯛꯂꯦ꯫ ꯃꯃꯥꯅ ꯂꯥꯏ ꯈꯨꯔꯨꯝꯕ ꯂꯣꯏꯗꯨꯅ ꯀꯤꯆꯟ ꯆꯪꯈꯤꯕꯒ ꯃꯥꯁꯨ ꯊꯣꯛꯂꯛꯇꯨꯅ ꯂꯥꯏ ꯈꯨꯔꯨꯝꯖꯩ, ꯊꯥꯖꯒꯤ ꯑꯦꯛꯖꯥꯝ ꯃꯥꯏ ꯄꯥꯛꯍꯟꯕꯤꯌꯨ ꯍꯥꯏꯗꯅ꯫ ꯃꯥꯒꯤ ꯔꯨꯝꯗ ꯑꯃꯨꯛ ꯆꯪꯂꯛꯇꯨꯅ ꯐꯣꯟꯗꯣ ꯄꯥꯏꯗꯨꯅ ꯊꯥꯖ ꯊꯥꯕ ꯅꯝꯕꯔꯗꯨꯗ ꯌꯦꯡꯗꯨꯅ ꯂꯩ꯫ ꯐꯣꯟ ꯅꯝꯕꯔ ꯂꯩꯅꯔꯕꯁꯨ ꯅꯣꯡꯃꯇ ꯃꯦꯁꯦꯖ ꯊꯥꯅꯈꯤꯕ ꯂꯩꯇꯦ꯫ ꯃꯔꯛꯇ ꯊꯥꯖꯒꯤ ꯅꯝꯕꯔꯗꯒꯤ ꯊꯧꯉꯝꯅ ꯀꯣꯜ ꯇꯧꯔꯛꯇꯨꯅ ꯋꯥꯔꯤ ꯁꯥꯟꯅꯈꯤꯕꯗ ꯌꯥꯎꯔꯤ꯫ ꯃꯦꯁꯦꯖ ꯊꯥꯁꯤꯔ ꯊꯥꯒꯨꯝꯁꯤꯔꯥꯅ ꯋꯥꯈꯜ ꯈꯜꯂꯤꯉꯩ ꯃꯃꯥ ꯆꯪꯂꯛꯏ꯫ "ꯕꯨꯡꯉꯣ, ꯆꯥ ꯄꯨꯔꯛꯏꯁꯦ꯫ ꯕ꯭ꯔꯦꯗꯁꯦ ꯅꯪꯒꯤꯗꯤ ꯀꯕꯛ ꯀꯕꯛ ꯁꯥꯍꯜꯂꯕꯅꯤ, ꯕꯇꯔꯗꯤ ꯇꯩꯗ꯭ꯔꯦꯀꯣ?" "ꯑꯧ ꯃꯃꯥ, ꯌꯥꯔꯦ꯫" ꯃꯃꯥ ꯊꯣꯛꯈꯤꯕꯒ ꯅꯝꯕꯔꯗꯨꯗ ꯌꯦꯡꯂꯒ ꯂꯩꯕꯒꯤ ꯃꯍꯨꯠ ꯋꯥꯆꯞꯇ ꯃꯦꯁꯦꯖ ꯑꯃ ꯊꯥꯖꯤꯜꯂꯤ꯫ "ꯊꯥꯖ, ꯑꯦꯛꯖꯥꯝ ꯅꯨꯡꯉꯥꯏꯅ ꯊꯥꯔꯝꯃꯣ꯫ ꯑꯈꯪꯕꯈꯩ ꯂꯣꯏꯅ ꯍꯪꯉꯛꯄ ꯑꯣꯏꯖꯔꯣ꯫ ꯕꯦꯁ ꯑꯣꯐ ꯂꯛ꯫" ꯃꯦꯁꯦꯖꯇꯨ ꯗꯦꯂꯤꯚꯔ ꯇꯧꯈꯤꯕꯒ ꯐꯣꯟꯗꯨ ꯊꯝꯈ꯭ꯔꯒ ꯃꯃꯥꯅ ꯄꯨꯔꯛꯄ ꯆꯥꯒ ꯕ꯭ꯔꯦꯗꯀꯗꯨ ꯆꯥꯔꯝꯃꯤ꯫ ꯁꯣꯝꯗꯅ ꯇꯝꯄꯥꯛꯅ, "ꯆꯥꯇꯣꯝꯕꯤ, ꯂꯣꯏꯁꯤꯜꯂꯕ꯭ꯔꯣ ꯅꯪꯕꯣ?" "ꯂꯣꯏꯔꯦ ꯕꯕꯥ꯫" "ꯅꯃꯥꯅ ꯂꯥꯏꯅꯤꯡꯊꯧꯗ ꯂꯥꯏ ꯈꯨꯔꯨꯝꯍꯧꯕꯅꯤ, ꯅꯪꯁꯨ ꯈꯨꯔꯨꯝꯃꯨ ꯂꯥꯎ ꯍꯥꯏꯍꯧꯕꯅꯤꯅꯦ꯫" ꯊꯥꯖꯁꯨ ꯂꯥꯏ ꯈꯨꯔꯨꯝꯕ ꯂꯣꯏꯔꯗꯨꯅ ꯊꯣꯛꯂꯛꯏ꯫ ꯃꯥꯡꯒꯣꯟꯗ ꯃꯄꯥ ꯃꯃꯥ ꯃꯕꯨꯡꯁꯤꯡ ꯂꯣꯏꯅ ꯂꯩ꯫ ꯇꯊꯣꯠꯅ, "ꯃꯄꯥꯟꯒꯤ ꯂꯥꯏꯁꯤꯁꯨ ꯈꯨꯔꯨꯝꯃꯨ ꯕꯦꯝꯃ꯫" ꯊꯥꯖꯁꯨ ꯃꯃꯥꯅ ꯍꯥꯏꯕꯗꯨꯗ ꯃꯉꯥꯡ ꯏꯄꯥꯕꯨꯁꯨ ꯈꯨꯔꯨꯝꯃꯤ꯫ ꯂꯣꯏꯔꯗꯨꯅ ꯃꯄꯥꯕꯨ ꯑꯃꯨꯛ ꯈꯨꯔꯨꯝꯃꯤ꯫ ꯇꯝꯄꯥꯛꯅ ꯃꯆꯥꯒꯤ ꯃꯀꯣꯛꯇ ꯅꯥꯟꯊꯕꯤꯗꯨꯅ, "ꯌꯥꯔꯦ, ꯌꯥꯔꯦ, ꯆꯥꯇꯣꯝꯕꯤꯅ ꯑꯈꯪꯕꯈꯩ ꯂꯣꯏꯅ ꯍꯪꯉꯛꯎ꯫" ꯃꯃꯥꯗ ꯑꯃꯨꯛ ꯈꯨꯔꯨꯝꯃꯤ꯫ "ꯌꯥꯔꯦ, ꯌꯥꯔꯦ, ꯏꯆꯥ ꯃꯥꯏ ꯄꯥꯛꯂꯛꯎ꯫" ꯑꯁꯤ ꯍꯥꯏꯔꯒ ꯃꯀꯣꯛꯇ ꯅꯥꯟꯊꯕꯤꯗꯨꯅ ꯃꯆꯥꯒꯤ ꯃꯈꯨꯠꯇꯁꯨ ꯃꯅꯝ ꯅꯝꯃꯤ꯫ "ꯍꯣꯔꯦꯟꯅꯦ, ꯕꯕꯥ ꯂꯧꯕ ꯂꯥꯛꯑꯒꯦꯀꯣ꯫" ꯊꯧꯉꯝꯗꯁꯨ ꯈꯨꯔꯨꯝꯒꯦ ꯇꯧꯏ꯫ ꯌꯥꯔꯦ ꯌꯥꯔꯦ, ꯗꯥꯎ ꯌꯥꯔꯣ ꯁꯤꯗ ꯂꯩꯔꯦ ꯅꯕꯨꯡꯒꯤ ꯕꯣꯔꯗꯤ꯫" "ꯌꯥꯖꯔꯒꯦ, ꯁꯤꯅ ꯃꯔꯨꯅꯦ ꯑꯩꯉꯣꯟꯗꯁꯨ꯫" ꯊꯧꯉꯝ ꯒꯥꯔꯤ ꯊꯧꯗꯣꯛꯇꯨꯅ, "ꯂꯥꯛꯑꯣ ꯂꯥꯛꯑꯣ꯫ ꯕꯕꯥ, ꯃꯥ, ꯆꯠꯂꯨꯈꯤꯒꯦꯀꯣ꯫" ꯊꯧꯉꯝ ꯊꯥꯖꯕꯨ ꯑꯦꯛꯖꯥꯝ ꯁꯦꯟꯇꯔꯗ ꯊꯤꯜꯂꯝꯂꯒ ꯃꯣꯏꯅ ꯑꯦꯛꯖꯥꯝ ꯆꯪꯈꯤꯗ꯭ꯔꯤ ꯐꯥꯎꯕ ꯂꯩꯔꯝꯂꯒ ꯍꯜꯂꯛꯂꯦ꯫ ꯂꯝꯕꯤꯗ ꯃꯦꯔꯤꯅꯥꯅ ꯃꯣꯏꯔꯣꯝꯗ ꯂꯥꯛꯑꯣ ꯍꯥꯏꯕꯗꯒꯤ ꯆꯠꯂꯝꯃꯤ꯫ "ꯁꯦ, ꯁꯣꯏꯕꯨꯝꯒ ꯀꯛꯆꯤꯡ ꯕꯣꯔꯥꯒꯅꯤ꯫" "ꯌꯥꯝ ꯌꯥꯝꯃꯤꯍꯦ ꯁꯤꯗꯤ꯫" ꯃꯦꯔꯤꯅꯥꯅ, "ꯌꯥꯔꯦ, ꯑꯩꯈꯣꯏ ꯏꯆꯦꯒ ꯏꯇꯩꯒꯅ ꯂꯩꯔꯛꯏꯅꯤ꯫ ꯃꯌꯥꯝ ꯑꯃꯁꯨꯅꯦ ꯏꯆꯦꯒ ꯂꯩꯌꯣꯜꯒꯒꯤ ꯈꯥꯏꯗꯣꯛꯈ꯭ꯔꯦ꯫ ꯁꯤꯅ ꯅꯣꯏ ꯑꯗꯨꯝ ꯍꯦꯛ ꯌꯦꯟꯅꯔꯣ꯫" "ꯑꯦ, ꯑꯩꯗꯤ ꯏꯇꯣꯝꯗꯒꯤꯅꯦ ꯈꯜꯂꯨꯏꯅꯦ꯫" "ꯉꯝꯕꯨ ꯉꯝꯅꯤꯗꯤꯅꯦ, ꯅꯪꯒꯤ ꯂꯣꯏꯅ ꯍꯦꯛ ꯑꯣꯏꯔꯣ, ꯄꯤꯔꯨꯔꯅꯨ꯫" "ꯐꯥꯒꯤ ꯇꯧꯕꯅꯤꯍꯦ, ꯑꯩꯕꯨ ꯃꯤ ꯌꯥꯝ ꯄꯤꯖꯅꯤꯡꯗꯕ ꯇꯥꯍꯜꯂꯤ꯫" "ꯑꯗꯨꯗꯤ ꯑꯩ ꯆꯪꯈ꯭ꯔꯒꯦꯀꯣ, ꯆꯥꯛ ꯊꯣꯡꯉꯗꯣꯏꯅꯤ꯫" "ꯍꯣꯏ ꯍꯣꯏ, ꯆꯪꯉꯣ ꯆꯪꯉꯣ, ꯑꯩꯁꯨ ꯌꯨꯝꯗ ꯊꯕꯛꯅ ꯃꯩ ꯍꯧꯔꯒ ꯂꯩꯍꯧꯏ꯫" "ꯍꯣꯏ, ꯌꯨꯝ ꯌꯧꯅꯕ ꯆꯠꯂꯨꯀꯣ, ꯑꯃꯨꯛ ꯐꯩꯗꯣꯛꯇꯅ ꯂꯩꯔꯅꯨ꯫" "ꯍꯣꯏꯍꯦ, ꯀ꯭ꯋꯥꯛ ꯍꯥꯏꯁꯤꯅꯤ꯫" ꯂꯩꯌꯣꯜꯁꯨ ꯃꯕꯣꯛ ꯁꯤꯔꯥꯁꯤꯒꯤ ꯃꯄꯥꯝꯗ ꯎꯁꯣꯞ ꯂꯩꯕꯅ ꯑꯌꯨꯛ ꯑꯉꯟꯕꯗꯒꯤ ꯇꯧꯗꯨꯅ ꯔꯥꯁꯤ, ꯆꯥꯎꯕꯤ ꯑꯃꯗꯤ ꯂꯩꯌꯣꯜ ꯃꯣꯏꯔꯥꯡꯗ ꯂꯥꯛꯏ꯫ ꯌꯧꯕꯒꯁꯨ ꯊꯕꯛ ꯏꯪꯈꯥꯡ ꯏꯟꯁꯥꯡ ꯅꯥꯄꯤ ꯁꯦꯝꯕꯗ ꯃꯥꯒꯤ ꯐꯣꯟꯗꯤ ꯁꯨꯡꯊꯦꯡꯕꯨ ꯊꯦꯡꯂꯨꯗ꯭ꯔꯤ꯫ ꯉꯁꯥꯏ ꯆꯠꯂꯝꯗꯥꯏꯗ ꯃꯤꯁꯨꯝ ꯍꯦꯟꯕꯗ ꯃꯦꯁꯦꯖ ꯑꯃ ꯑꯅꯤꯗꯤ ꯊꯥꯔꯝꯗꯨꯅ ꯃꯕꯣꯛꯀꯤ ꯃꯄꯥꯝꯗ ꯂꯥꯛꯈꯤꯕꯅꯤ꯫ ꯃꯤꯁꯨꯝ ꯍꯦꯟꯕꯁꯨ ꯇꯨꯝꯕ ꯍꯧꯒꯠꯄꯗ ꯄꯨꯡ 9 ꯇꯥꯔꯝꯂꯦ꯫ ꯐꯣꯟ ꯌꯦꯡꯂꯨꯕꯗ ꯂꯩꯌꯣꯜꯒꯤ ꯃꯦꯁꯦꯖ ꯑꯅꯤ ꯂꯩꯔꯝꯃꯤ꯫ "ꯒꯨꯗ ꯃꯣꯔꯅꯤꯡ꯫ ꯕꯣꯕꯣꯛꯀꯤ ꯃꯄꯥꯝꯗ ꯆꯠꯂꯨꯈꯤꯒꯦ꯫ ꯑꯩ ꯉꯁꯤꯗꯤ ꯐꯣꯟ ꯄꯥꯏꯕ ꯀꯌꯥ ꯌꯥꯗꯣꯏ ꯃꯥꯟꯗꯦ꯫ ꯃꯌꯥꯝ ꯄꯨꯟꯗꯣꯏꯅꯤꯅ ꯅꯦꯠꯋꯥꯛꯁꯨ ꯀꯌꯥ ꯅꯨꯡꯉꯥꯏꯇꯕꯅꯤ ꯃꯣꯏꯒꯤꯁꯦ꯫ ꯌꯥꯔꯗꯤ ꯄꯥꯏꯔꯛꯀꯅꯤ꯫" ꯃꯤꯁꯨꯝ ꯍꯦꯟꯕꯁꯨ ꯃꯦꯁꯦꯖ ꯑꯃ ꯍꯜꯂꯤ꯫ "ꯒꯨꯗ ꯃꯣꯔꯅꯤꯡ꯫ ꯌꯥꯍꯧ ꯈꯔ ꯊꯦꯡꯗꯣꯛꯈ꯭ꯔꯦ꯫" ꯃꯦꯁꯦꯖꯁꯤꯃ ꯊꯥꯔꯝꯂꯒ ꯐꯣꯟꯗꯨ ꯆꯥꯔꯖ ꯇꯧꯁꯤꯜꯂꯝꯂꯒ ꯃꯔꯨꯝꯗ ꯆꯪꯈ꯭ꯔꯦ꯫ ꯃꯥꯅ ꯃꯈꯥ ꯀꯨꯝꯂꯛꯄꯗ ꯃꯃꯥ ꯏꯉꯦꯂꯩꯅ, "ꯊꯣꯏꯕ, ꯌꯥꯍꯧꯗꯣ ꯈꯔ ꯉꯜꯂꯗꯤ ꯐꯒꯗꯝꯅꯤ꯫ ꯉꯁꯤꯗꯤꯅꯦ ꯏꯃꯥ ꯊꯕꯛ ꯈꯔ ꯆꯤꯟꯗꯅ ꯅꯪ ꯇꯨꯝꯕ ꯍꯧꯗꯣꯛꯇ꯭ꯔꯕꯅꯤ꯫ ꯃꯇꯨꯡꯗ ꯇꯧꯒꯅꯨꯀꯣ꯫ ꯉꯟꯅ ꯍꯧꯒꯠꯂꯨ, ꯊꯦꯡꯃꯜꯂꯤꯅꯦ ꯅꯪꯕꯣ꯫" "ꯌꯨꯅꯤꯚꯔꯁꯤꯇꯤ ꯆꯠꯇꯣꯔꯕ꯭ꯔꯣ ꯏꯃꯥ?" "ꯄꯨꯡ 10ꯗ ꯃꯤꯇꯤꯡ ꯑꯃ ꯂꯩꯕ, ꯊꯦꯡꯕꯨ ꯊꯦꯡꯉꯕꯅꯤ꯫ ꯅꯅꯦ ꯁꯥꯟꯇꯤꯅ ꯆꯥꯛꯁꯨ ꯂꯣꯏꯍꯧꯔꯕꯅꯤ꯫ ꯕ꯭ꯔꯦꯛꯐꯥꯁ ꯆꯥꯒꯦꯔꯥ ꯀꯩꯗꯧꯒꯦꯒꯦ ꯇꯧꯔꯣ꯫ ꯏꯃꯥ ꯊꯣꯛꯑꯦꯀꯣ꯫" "ꯍꯣꯏ꯫" ꯃꯤꯁꯨꯝ ꯍꯦꯟꯕꯁꯨ ꯕ꯭ꯔꯦꯛꯐꯥꯁꯇꯤ ꯆꯥꯔꯨꯗ꯭ꯔꯤ, ꯆꯥꯛ ꯑꯣꯏꯅ ꯆꯥꯔꯝꯃꯤ꯫ ꯁꯥꯟꯇꯤꯅ, "ꯀꯔꯤ ꯍꯥꯄꯛꯈꯣꯒꯦ ꯊꯣꯏꯕ?" "ꯆꯝꯐꯨꯠꯁꯦ ꯈꯤꯇ ꯍꯥꯞꯄꯤꯔꯛꯑꯣ ꯅꯦꯅꯦ꯫" "ꯍꯣꯏ, ꯍꯣꯏ, ꯏꯅꯝꯃꯁꯨ ꯉꯁꯤꯗꯤ ꯊꯕꯛ ꯆꯤꯟꯕ ꯃꯥꯜꯂꯤ, ꯕ꯭ꯔꯦꯛꯐꯥꯁꯁꯨ ꯐꯖꯅ ꯆꯥꯈꯤꯗꯦ, ꯆꯥꯛꯁꯨ ꯌꯥꯔꯦꯅ ꯆꯥꯗꯗꯅ ꯆꯠꯈ꯭ꯔꯦꯅꯦ꯫ ꯐꯅꯗꯤ ꯉꯟꯅ ꯍꯣꯠꯅꯕꯅꯤ ꯅꯅꯦꯁꯨ, ꯍꯦꯛꯇ ꯊꯦꯡꯗꯣꯛꯈꯤꯕ꯫" "ꯊꯦꯡꯕꯗꯤ ꯀꯩꯁꯨ ꯊꯦꯡꯗ꯭ꯔꯤꯗ, ꯉꯁꯤ ꯌꯨꯅꯤꯚꯔꯁꯤꯇꯤꯗ ꯏꯃꯥꯒꯤ ꯃꯤꯇꯤꯡ ꯑꯃ ꯂꯩ ꯍꯥꯏꯔꯝꯃꯤ, ꯑꯗꯨꯒꯤ ꯍꯣꯕꯦ ꯍꯣꯕꯦ ꯇꯧꯈ꯭ꯔꯕꯅꯤ ꯅꯦꯅꯦ꯫" "ꯑꯗꯨꯏ ꯑꯣꯏꯔꯝꯃꯅꯤ, ꯍꯜꯂꯛꯑꯒ ꯃꯥꯏꯅ ꯆꯥꯖꯔꯁꯅꯤ꯫ ꯑꯩꯗꯤ ꯑꯩꯅ ꯊꯦꯡꯗꯅ ꯆꯥꯗ꯭ꯔꯤꯕ꯭ꯔꯥꯅ ꯈꯜꯂꯨꯔꯤ꯫ ꯌꯥꯔꯕꯣ ꯅꯪꯕꯣ, ꯑꯣꯛꯂꯕꯣ?" "ꯑꯣꯛꯑꯦ ꯅꯦꯅꯦ, ꯏꯟꯖꯥꯡ ꯌꯥꯝ ꯍꯥꯎꯏ, ꯄꯨꯛꯀ ꯄꯣꯛꯈꯥꯏꯗꯧꯔꯤ꯫" "ꯉꯔꯥꯡ ꯏꯅꯝꯃꯅ ꯎꯇꯤ ꯆꯥꯅꯤꯡꯉꯦꯗꯨꯗ ꯊꯣꯡꯉꯤꯅꯤ, ꯑꯗꯨꯒ ꯃꯥꯅ ꯆꯥꯈꯤꯗ꯭ꯔꯤ꯫ ꯌꯥꯔꯦ, ꯌꯥꯔꯦ ꯅꯦꯅꯦ, ꯂꯣꯏꯁꯤꯜꯂꯒꯦ꯫ ꯅꯈꯨꯠ ꯍꯥꯝꯗꯣꯛꯂꯣ, ꯑꯩ ꯐꯦꯡꯗꯣꯛꯂꯨꯔꯒꯦ ꯀꯣꯟꯗꯣ꯫" ꯃꯤꯁꯨꯝ ꯍꯦꯟꯕꯁꯨ ꯆꯥꯛ ꯇꯣꯛꯄꯒ ꯃꯥꯒꯤ ꯀꯥꯗ ꯂꯥꯏꯔꯤꯛ ꯑꯃ ꯄꯥꯕꯣꯏ ꯌꯦꯡꯕꯣꯏ ꯇꯧꯗꯨꯅ ꯂꯩꯔꯤ꯫ ꯆꯥꯔꯖ ꯇꯧꯗꯨꯅ ꯂꯩꯔꯤꯕ ꯐꯣꯟ ꯑꯗꯨ ꯔꯤꯡ ꯈꯤꯡꯂꯛꯄꯗꯨꯗ ꯀꯅꯥꯅꯣ ꯌꯦꯡꯉꯤ꯫ ꯃꯃꯥ ꯏꯉꯦꯂꯩꯅꯤ꯫ ꯐꯣꯟ ꯄꯥꯏꯈꯠꯂꯤ꯫ "ꯍꯜꯂꯣ, ꯃꯃꯥ꯫" "ꯊꯣꯏꯕ, ꯏꯃꯥꯁꯦ ꯍꯥꯊꯨ ꯍꯥꯊꯨ ꯇꯧꯕꯗ ꯀꯥꯎꯔꯝꯂꯦ꯫ ꯏꯃꯥꯒꯤ ꯐꯥꯏꯜ ꯑꯃ ꯗ꯭ꯔꯦꯁꯤꯡ ꯇꯦꯕꯜ ꯅꯥꯀꯟꯒꯤ ꯎꯄꯨꯗꯣ, ꯑꯗ ꯐꯥꯏꯜ ꯈꯔ ꯌꯥꯎꯔꯝꯒꯅꯤ꯫ ꯑꯗꯨꯏ ꯃꯔꯛꯇꯨꯗꯒꯤꯅꯦ, ꯕ꯭ꯂꯨ ꯃꯆꯨꯒꯤ ꯐꯥꯏꯜ ꯑꯃ ꯌꯥꯎꯔꯝꯒꯅꯤꯕꯀꯣ꯫ ꯅꯪ ꯃꯗꯨ ꯑꯝꯇ ꯄꯤꯔꯛꯑꯣ, ꯑꯩ ꯃꯤ ꯊꯥꯈꯤꯕꯅꯤ, ꯌꯧꯕꯨ ꯌꯧꯔꯛꯑꯅꯤ, ꯉꯥꯏꯍꯥꯛ ꯑꯣꯏꯔꯦ ꯆꯠꯈꯤꯕ꯫" "ꯍꯣꯏ ꯃꯥ, ꯑꯩ ꯑꯝꯇ ꯌꯦꯡꯒꯦ꯫ ꯊꯝꯃꯦ, ꯊꯝꯃꯦ꯫" ꯃꯃꯥꯒꯤ ꯀꯥꯗ ꯆꯪꯂꯛꯇꯨꯅ ꯃꯃꯥꯅ ꯍꯥꯏꯕ ꯎꯄꯨ ꯑꯗꯨ ꯇꯝꯅ ꯂꯥꯛꯏ꯫ ꯎꯄꯨꯒꯤ ꯁꯣꯁꯨ ꯑꯗꯨꯝ ꯄꯥꯟꯗꯨꯅ ꯂꯩꯔꯝꯂꯦ꯫ ꯎꯄꯨꯗꯨ ꯍꯥꯡꯗꯣꯛꯇꯨꯅ ꯌꯦꯡꯉꯤ꯫ ꯃꯊꯛ ꯋꯥꯏꯗ ꯐꯥꯏꯜ ꯈꯔ ꯂꯩꯔꯤꯕꯗꯨ ꯄꯨꯂꯞ ꯄꯨꯊꯣꯔꯛꯏ꯫ ꯐꯥꯏꯜꯁꯤꯡꯗꯨ ꯁꯨꯝ ꯌꯦꯡꯂꯛꯄꯗ ꯐꯥꯏꯜꯁꯤꯡ ꯑꯗꯨꯒꯤ ꯃꯔꯛꯇꯒꯤ ꯐꯣꯇꯣ ꯑꯃ ꯅꯥꯟꯊꯗꯨꯅ ꯇꯥꯔꯛꯏ꯫ ꯐꯣꯇꯣꯗꯨ ꯈꯨꯟꯒꯠꯇꯨꯅ ꯃꯨꯟꯅ ꯌꯦꯡꯉꯤ꯫ ꯐꯣꯇꯣꯗꯨꯗ ꯇꯥꯔꯤꯕ ꯃꯃꯤ ꯑꯗꯨ ꯅꯨꯄꯤ ꯑꯍꯨꯝ ꯂꯦꯡꯒꯣꯟꯅꯗꯨꯅ ꯅꯝꯕ ꯐꯣꯇꯣꯅꯤ꯫ ꯃꯥꯏꯊꯣꯡꯁꯤꯡ ꯑꯗꯨꯁꯨ ꯅꯣꯛꯃꯤ ꯅꯣꯛꯃꯤ ꯇꯧꯔꯤ꯫ ꯅꯨꯄꯤ ꯑꯍꯨꯝꯁꯤꯒꯤ ꯃꯔꯛꯇ ꯃꯌꯥꯏ ꯊꯪꯕꯤ ꯑꯁꯤꯗꯤ ꯃꯃꯥ ꯏꯉꯦꯂꯩꯅꯤ ꯍꯥꯏꯕ ꯈꯪꯉꯤ꯫ ꯃꯃꯥ ꯏꯉꯦꯂꯩꯅ ꯅꯍꯥ ꯑꯣꯏꯔꯤꯉꯩꯗ ꯅꯝꯕ ꯐꯣꯇꯣ ꯑꯣꯏꯔꯕꯁꯨ, ꯃꯃꯥꯒꯤ ꯅꯥꯀꯟ ꯅꯥꯀꯟꯗ ꯂꯩꯔꯤꯕ ꯅꯨꯄꯤ ꯑꯅꯤꯁꯤꯗ ꯑꯃꯨꯛ ꯌꯦꯡꯉꯤ꯫ ꯃꯤꯁꯨꯝ ꯍꯦꯟꯕ ꯎꯈ꯭ꯔꯕꯒꯨꯝꯅ ꯃꯁꯥꯗ ꯐꯥꯎꯖꯩ꯫ ꯋꯥꯈꯜ ꯑꯃꯗ ꯃꯪꯗꯨꯅ ꯂꯩꯔꯤꯉꯩ ꯃꯈꯥꯗꯒꯤ ꯁꯥꯟꯇꯤꯅ ꯀꯧꯕꯒꯤ ꯃꯈꯣꯟ ꯇꯥꯕꯗ ꯃꯥꯂꯪꯕ ꯒ꯭ꯌꯥꯟ ꯈꯪꯇꯥ ꯇꯥꯏ꯫ ꯐꯣꯇꯣꯗꯨ ꯃꯥꯒꯤ ꯐꯨꯔꯤꯠꯀꯤ ꯄꯣꯀꯦꯠꯇ ꯍꯥꯞꯆꯤꯟꯗꯨꯅ ꯃꯃꯥꯅ ꯍꯥꯏꯔꯛꯄ ꯐꯥꯏꯜ ꯂꯧꯊꯣꯛꯂꯒ ꯑꯇꯩꯁꯤꯡꯗꯨ ꯎꯄꯨꯗ ꯍꯥꯞꯆꯤꯜꯂꯝꯗꯨꯅ ꯃꯃꯥꯒꯤ ꯀꯥꯗꯒꯤ ꯊꯣꯛꯂꯛꯏ꯫ ꯁꯥꯟꯇꯤꯅ, "ꯊꯣꯏꯕ, ꯑꯩꯗꯤ ꯅꯪ ꯇꯥꯗ꯭ꯔꯕ꯭ꯔꯥ ꯈꯜꯂꯨꯔꯦꯗꯅ, ꯀꯩꯝꯇ ꯈꯨꯝꯂꯛꯇꯕꯗꯨꯗ ꯀꯧꯕ ꯂꯥꯛꯀꯦ ꯇꯧꯔꯝꯃꯤꯅꯤ꯫ ꯏꯅꯝꯃꯅ ꯅꯪꯉꯣꯟꯗ ꯐꯥꯏꯜ ꯑꯃ ꯍꯥꯏꯈꯤ ꯍꯥꯏꯅꯦ, ꯃꯤ ꯂꯧꯕ ꯂꯥꯛꯑꯦ ꯐꯥꯏꯜꯗꯣ꯫" "ꯑꯧ, ꯑꯩꯅ ꯄꯨꯊꯣꯔꯛꯏꯅꯦ꯫" "ꯃꯅꯨꯡꯗ ꯆꯪꯗꯨꯅ ꯐꯝꯁꯤꯁꯨ ꯌꯥꯗꯦ, ꯁꯨꯃꯥꯡꯗ ꯂꯩꯍꯧꯕꯅꯤ꯫" ꯃꯤꯁꯨꯝ ꯍꯦꯟꯕꯁꯨ ꯁꯨꯃꯥꯡꯗ ꯊꯣꯔꯛꯇꯨꯅ ꯇꯨꯡ ꯑꯣꯟꯗꯨꯅ ꯂꯩꯔꯝꯂꯤꯕ ꯅꯨꯄꯥꯗꯨꯅ ꯀꯧꯗꯨꯅ, "ꯐꯥꯏꯜ ꯍꯥꯏꯕꯗꯨ ꯁꯤꯗ ꯂꯩꯔꯦ꯫" ꯅꯨꯄꯥꯗꯨꯁꯨ ꯑꯣꯟꯁꯤꯜꯂꯛꯇꯨꯅ ꯃꯤꯁꯨꯝ ꯍꯦꯟꯕꯗꯒꯤ ꯐꯥꯏꯜ ꯂꯧꯏ꯫ "ꯃꯦꯗꯥꯝ ꯏꯉꯦꯂꯩꯒꯤ ꯃꯆꯥꯅꯨꯄꯥ ꯑꯣꯏꯗꯣꯏꯔꯣ?" "ꯃꯥꯅꯤ꯫" "ꯊꯦꯡꯅꯕ ꯌꯥꯝ ꯅꯨꯡꯉꯥꯏꯔꯦ꯫ ꯑꯗꯨꯗꯤ ꯐꯥꯏꯜꯁꯨ ꯄꯨꯔꯕꯅꯤꯅ ꯆꯠꯂꯨꯈꯤꯒꯦ꯫" ꯅꯨꯄꯥꯗꯨꯅ ꯊꯣꯛꯈꯤꯕꯗꯨ ꯃꯤꯁꯨꯝ ꯍꯦꯟꯕꯅ ꯌꯦꯡꯗꯨꯅ ꯂꯩꯍꯧꯏ꯫ ꯁꯥꯟꯇꯤꯅ, "ꯊꯣꯏꯕ, ꯅꯦꯅꯦ ꯌꯨꯝ ꯐꯥꯎꯕꯗ ꯆꯠꯂꯨꯈꯤ, ꯊꯕꯛꯈꯩꯁꯨ ꯂꯣꯏꯔꯝꯂꯕꯅꯤ꯫" "ꯍꯣꯏ ꯅꯦꯅꯦ꯫" ꯁꯥꯟꯇꯤꯅ ꯊꯣꯛꯈꯤꯕꯒ ꯃꯤꯁꯨꯝ ꯍꯦꯟꯕꯁꯨ ꯒꯦꯠ ꯂꯣꯟꯁꯤꯜꯂꯝꯂꯒ ꯃꯥꯒꯤ ꯀꯥꯗ ꯆꯪꯂꯛꯇꯨꯅ ꯐꯃꯨꯡꯗ ꯐꯝꯗꯨꯅ ꯄꯣꯀꯦꯠꯇ ꯍꯥꯞꯆꯤꯟꯈ꯭ꯔꯤꯕ ꯐꯣꯇꯣꯗꯨ ꯂꯧꯊꯣꯛꯇꯨꯅ ꯑꯃꯨꯛ ꯌꯦꯡꯉꯤ꯫ "ꯑꯩꯕꯨ ꯀꯗꯥꯏꯗꯅꯣꯃ ꯎꯈ꯭ꯔꯕꯒꯨꯝ ꯇꯧꯏ꯫ ꯐꯣꯇꯣ ꯑꯁꯤꯗ ꯇꯥꯔꯤꯕ ꯁꯛꯇꯝꯁꯤꯡꯁꯤ ꯎꯕꯗ ꯏꯁꯥꯗ ꯀꯩꯅꯣꯝꯃ ꯐꯥꯎꯔꯤꯕꯁꯤꯅ ꯀꯔꯤ?" ꯋꯥꯈꯜꯗ ꯑꯁꯨꯝ ꯈꯟꯅ ꯈꯟꯅ ꯅꯤꯡꯁꯤꯡꯂꯛꯏ, ꯊꯥ ꯈꯔꯒꯤ ꯃꯃꯥꯡꯗ ꯂꯩꯌꯣꯜ ꯍꯣꯏꯒꯤ ꯌꯨꯝꯗ ꯎꯈꯤꯕ ꯆꯤꯡꯂꯦꯝꯅ ꯐꯖꯕꯤ, ꯊꯝꯕꯥꯜ ꯂꯩꯈꯣꯛ ꯁꯦꯠꯄꯤ, ꯋꯥꯡꯈꯩ ꯐꯤ ꯏꯟꯗꯨꯅ, ꯃꯈꯨꯠꯇ ꯑꯉꯥꯡ ꯅꯨꯄꯥ ꯑꯃ ꯁꯝꯗꯨꯅ, ꯑꯉꯥꯡ ꯅꯨꯄꯤ ꯑꯃꯅ ꯄꯝꯗꯨꯅ ꯊꯦꯠꯍꯧꯕ ꯅꯨꯄꯤ ꯑꯗꯨꯒꯤ ꯁꯛꯇꯝꯅꯤ꯫ ꯃꯃꯥꯒꯤ ꯑꯣꯏ ꯊꯪꯕ ꯅꯥꯀꯟꯗ ꯂꯩꯔꯤꯕ ꯅꯨꯄꯤ ꯑꯁꯤ꯫ ꯃꯇꯥꯡꯗꯨꯗ ꯐꯣꯟ ꯂꯥꯛꯁꯤꯜꯂꯛꯄꯗꯒꯤ ꯐꯣꯇꯣꯗꯨ ꯊꯝꯈ꯭ꯔꯒ ꯀꯣꯜꯗꯨ ꯄꯥꯏꯈꯠꯂꯦ꯫ "ꯀꯩꯗꯧꯔꯦ ꯊꯣꯉꯝ?" "ꯍꯣꯔꯦꯟ ꯅꯨꯡꯊꯤꯟ ꯊꯕꯛ ꯑꯝꯇ ꯆꯠꯂꯨꯁꯦ꯫" "ꯀꯩ ꯊꯕꯛꯅꯣ?" "ꯕꯥꯔꯇꯣꯟ ꯇꯧꯕ꯫" "ꯀꯩ ꯂꯩꯔꯒꯦ ꯍꯥꯏꯁꯦ?" "ꯑꯩꯈꯣꯏ ꯏꯄꯟꯒꯤ ꯃꯆꯥꯅꯨꯄꯥꯗꯣ ꯍꯟꯗꯛ ꯃꯥꯔꯆꯇ ꯂꯨꯍꯣꯡꯗꯣꯏꯅꯤ ꯀꯩꯅꯣ꯫ ꯑꯗꯨꯏ ꯕꯥꯔꯇꯣꯟ ꯇꯧꯕ ꯆꯠꯂꯣꯌꯦ꯫ ꯑꯩ ꯂꯦꯟꯗꯁꯨ ꯑꯝꯇ ꯍꯥꯏꯈꯤꯒꯦ꯫ ꯊꯝꯃꯦꯀꯣ꯫" "ꯍꯣꯏ, ꯍꯣꯏ꯫" ꯊꯣꯉꯝꯅ ꯀꯣꯜ ꯊꯝꯈꯤꯕꯒ ꯐꯣꯇꯣꯗꯨ ꯌꯦꯡꯒꯦ ꯇꯧꯕꯒ ꯃꯅꯤꯡ ꯃꯃꯥꯡ ꯑꯣꯟꯅꯗꯨꯅ ꯐꯣꯇꯣꯗꯨ ꯎꯞꯁꯤꯜꯂꯒ ꯇꯥꯔꯝꯂꯦ꯫ ꯀꯔꯤꯅꯣ ꯋꯥꯍꯩ ꯈꯔ ꯏꯕ ꯑꯗꯨꯗ ꯐꯣꯇꯣꯗꯨ ꯂꯧꯈꯠꯂꯒ ꯌꯦꯡꯉꯤ꯫ ꯏꯔꯤꯕ ꯈꯨꯠꯏ ꯑꯗꯨ ꯃꯃꯥ ꯏꯉꯦꯂꯩꯒꯤꯅꯤ ꯍꯥꯏꯕ ꯈꯪꯉꯤ꯫ ꯏꯔꯝꯂꯤꯕ ꯃꯌꯦꯛꯁꯤꯡ ꯑꯗꯨꯗ ꯏꯉꯛ ꯉꯛꯅ ꯆꯃꯝꯅꯅ ꯌꯦꯡꯗꯨꯅ ꯂꯩꯈ꯭ꯔꯦ ꯃꯤꯁꯨꯝ ꯍꯦꯟꯕꯗꯨ꯫ ꯂꯦꯟꯗꯨ ꯌꯥꯍꯧ ꯉꯟꯅ ꯍꯧꯕꯗꯨꯅ ꯆꯥꯛ ꯍꯦꯛ ꯇꯣꯛꯄꯗꯒꯤ ꯇꯨꯝꯕꯅꯤ꯫ ꯐꯣꯟꯒ ꯁꯥꯏꯂꯦꯟ ꯊꯝꯖꯤꯜꯂꯒ ꯄꯨꯡ 3 ꯇꯥꯔꯛꯄ ꯁ꯭ꯋꯥꯏꯗ ꯃꯤꯀꯞ ꯊꯣꯛꯂꯛꯇꯨꯅ ꯐꯣꯟꯗꯨ ꯌꯦꯡꯂꯨꯕꯗ ꯊꯧꯉꯝꯒꯤ ꯃꯤꯁ ꯀꯣꯜ ꯃꯔꯤ ꯂꯩꯔꯝꯃꯤ꯫ ꯃꯥꯅ ꯑꯃꯨꯛ ꯇꯧꯁꯤꯜꯂꯤ ꯊꯧꯉꯝꯗ꯫ ꯍꯦꯛ ꯄꯥꯏꯈꯠꯂꯛꯄꯒ, "ꯀꯩꯗꯧ ꯂꯩꯔꯨꯔꯒꯦ? ꯉꯁꯥꯏ ꯑꯌꯨꯛꯇ ꯇꯧꯕ ꯐꯣꯟꯕꯨ ꯍꯧꯖꯤꯛꯇ ꯀꯣꯜ ꯕꯦꯛ ꯇꯧꯔꯛꯏꯁꯤꯕꯣ?" "ꯇꯨꯝꯃꯨꯔꯦ, ꯐꯣꯟ ꯁꯥꯏꯂꯦꯟ ꯊꯝꯖꯤꯜꯂꯒ꯫" "ꯑꯁꯨꯛ ꯀꯨꯏꯅ ꯇꯨꯝꯕꯗꯤ ꯄꯨꯝꯗ꯭ꯔꯤꯕꯣ?" "ꯀꯩꯗꯧꯔꯨꯗꯣꯏꯅꯣ? ꯀꯣꯂꯦꯖꯁꯨ ꯆꯠꯇꯕꯅꯤꯅ ꯑꯁ ꯉꯁꯤꯗꯤ ꯄꯦꯟꯅ ꯇꯨꯝꯃꯕ꯫" "ꯑꯣ ꯌꯥꯔꯦ, ꯑꯩꯅ ꯀꯣꯜ ꯇꯧꯔꯝꯃꯤꯗꯣ ꯑꯇꯩꯒꯤ ꯅꯠꯇꯦ꯫ ꯑꯩꯈꯣꯏ ꯏꯄꯟꯒꯤ ꯃꯆꯥ ꯂꯨꯍꯣꯡꯕꯒꯤꯅꯦ, ꯕꯥꯔꯇꯣꯟ ꯑꯝꯇ ꯄꯤꯕ ꯆꯠꯂꯨꯁꯦ꯫ ꯃꯤꯁꯨ ꯃꯦꯟꯕꯗꯁꯨ ꯍꯥꯏꯕꯅꯤ꯫ ꯃꯥ ꯊꯕꯛ ꯂꯩ, ꯉꯁꯤ ꯂꯥꯛꯑꯔꯣꯏꯒꯦ, ꯍꯌꯦꯡ ꯂꯥꯛꯑꯒꯦꯅ ꯍꯥꯏꯔꯛꯑꯦ꯫ ꯅꯪꯁꯨ ꯁꯪꯉꯣꯏꯗꯣꯏꯔꯣ?" "ꯁꯪꯅꯤ, ꯁꯪꯅꯤ꯫ ꯅꯣꯏꯒꯤ ꯊꯕꯛꯄꯨ ꯀꯩꯗꯧ ꯁꯪꯉꯣꯏꯗꯣꯏꯅꯣ? ꯍꯧꯖꯤꯛꯂꯣ? ꯂꯥꯛꯑꯣ ꯌꯥꯔꯦ ꯍꯧꯖꯤꯛ ꯑꯗꯨꯝ꯫" "ꯍꯣꯏ, ꯍꯣꯏ, ꯃꯥꯏ ꯍꯥꯏꯐꯦꯠꯇ ꯇꯥꯔꯛꯈꯤꯒꯦ, ꯑꯗꯨꯒ ꯂꯥꯛꯑꯒꯦ꯫" ꯐꯣꯟ ꯊꯝꯈꯤꯕꯒ ꯋꯥꯆꯞ ꯆꯪꯗꯨꯅ ꯌꯦꯡꯕꯗ ꯊꯥꯖꯒꯤ ꯃꯦꯁꯦꯖ ꯔꯤꯄ꯭ꯂꯥꯏ ꯂꯩꯔꯝꯃꯤ꯫ ꯆꯪꯗꯨꯅ ꯐꯠ ꯌꯦꯡꯉꯤ꯫ "ꯉꯁꯥꯏ ꯐꯣꯟ ꯄꯥꯏꯗꯕꯒꯤ ꯎꯍꯧꯗ꯭ꯔꯦ ꯗꯥꯂꯦꯟ꯫ ꯑꯦꯛꯖꯥꯝ ꯌꯥꯝ ꯅꯨꯡꯉꯥꯏꯔꯝꯃꯤ꯫ ꯑꯅꯝꯕꯅ ꯏꯔꯝꯃꯤ꯫ Thank you ꯑꯃꯨꯛꯀꯁꯨ ꯋꯤꯁ ꯄꯤꯔꯛꯄꯒꯤ꯫" ꯊꯥꯖꯅ ꯃꯅꯤꯡꯗ ꯍꯥꯞꯂꯛꯂꯤꯕ ꯏꯃꯣꯖꯤ ꯑꯗꯨꯅ ꯊꯥꯖꯅ ꯅꯣꯛꯐꯦꯠ ꯇꯧꯁꯤꯜꯂꯛꯄ ꯑꯣꯏꯅ ꯈꯜꯂꯨꯔ ꯃꯥꯜꯂꯦ꯫ ꯃꯥꯁꯨ ꯅꯣꯛꯐꯦꯠ ꯇꯧꯅ ꯃꯦꯁꯦꯖ ꯑꯃ ꯏꯗꯨꯅ ꯊꯥꯖꯤꯜꯂꯤ꯫ "ꯃꯊꯪꯗꯁꯨ ꯅꯨꯡꯉꯥꯏꯅꯕ ꯂꯥꯏꯔꯤꯛ ꯇꯧꯊꯣꯛꯑꯝꯃꯣ꯫ ꯑꯩ ꯍꯧꯖꯤꯛ ꯅꯣꯏꯗ ꯂꯥꯛꯀꯅꯤ꯫ ꯅꯪꯒꯤ ꯑꯆꯥꯄꯣꯠ ꯂꯩꯔꯛꯀꯦ꯫ ꯂꯥꯏꯔꯤꯛ ꯇꯧꯔꯝꯗ꯭ꯔꯗꯤ ꯄꯤꯖꯔꯣꯏꯀꯣ ꯑꯩꯗꯤ꯫" ꯃꯦꯁꯦꯖꯁꯤꯃ ꯊꯥꯔꯝꯂꯒ ꯃꯥꯁꯨ ꯃꯃꯥꯏ ꯇꯥꯕ ꯆꯪꯈ꯭ꯔꯦ꯫ ꯅꯨꯃꯤꯗꯥꯡ ꯋꯥꯏꯔꯝ ꯑꯣꯏꯔꯛꯄꯒꯤ ꯉꯥꯡꯔꯥꯡꯅꯕ ꯀꯣꯔꯧꯅ ꯅꯣꯡꯆꯨꯞ ꯃꯥꯏꯀꯩꯗ ꯇꯞꯅ ꯆꯪꯁꯤꯟꯈꯤꯕ ꯂꯝꯕꯤꯒꯤ ꯅꯥꯛ ꯌꯦꯠꯇ ꯍꯧꯔꯤꯕ ꯎ ꯄꯥꯝꯕꯤꯁꯤꯡꯅ ꯃꯁꯥ ꯃꯔꯦꯡ ꯏꯐꯟ ꯐꯟꯅ ꯍꯧꯔꯤꯕ ꯂꯧꯕꯨꯛꯀꯤ ꯄꯜꯂꯤꯗ ꯑꯉꯥꯡꯁꯤꯡꯅ ꯆꯦꯟꯗꯨꯅ ꯁꯥꯟꯅꯕ, ꯅꯥꯀꯟꯒꯤ ꯂꯝꯄꯥꯛꯇꯅ ꯇꯦꯂꯪꯀꯥ ꯄꯥꯏꯗꯨꯅ ꯁꯥꯟꯅꯔꯤꯕ ꯑꯉꯥꯡꯁꯤꯡ, ꯃꯍꯧꯁꯥꯒꯤ ꯐꯖꯕꯁꯤꯡꯁꯤꯒꯤ ꯃꯔꯛꯇ ꯃꯥꯂꯪꯃꯥꯁꯨ ꯑꯉꯥꯡꯁꯤꯡ ꯑꯁꯤꯒꯨꯝꯅ ꯁꯥꯟꯅꯕꯒꯨꯝ ꯇꯞꯅ ꯂꯤꯔꯤ ꯂꯤꯔꯤ ꯁꯤꯜꯂꯛꯄꯅ ꯏꯉꯦꯂꯩꯒꯤ ꯆꯣꯛꯊꯔꯕ ꯍꯛꯆꯥꯡꯕꯨ ꯇꯦꯛꯈꯠꯍꯜꯂꯤ꯫ ꯒꯥꯔꯤ ꯃꯅꯨꯡꯗꯒꯤ ꯐꯣꯟꯒꯤ ꯔꯤꯡꯇꯣꯟ ꯍꯟꯖꯤꯟ ꯍꯟꯖꯤꯟ ꯈꯤꯡꯂꯛꯄꯗꯨꯗ ꯒꯥꯔꯤꯒꯤ ꯊꯣꯡ ꯍꯥꯡꯗꯣꯛꯇꯨꯅ ꯕꯦꯒ ꯃꯅꯨꯡꯗ ꯌꯥꯎꯔꯤꯕ ꯐꯣꯟ ꯂꯧꯊꯣꯛꯇꯨꯅ ꯄꯥꯏꯈꯠꯂꯤ꯫ "ꯊꯣꯏꯕ꯫" "ꯏꯃꯥ, ꯀꯥꯏ ꯂꯩꯒꯦ? ꯊꯦꯡꯉꯦꯅ ꯇꯧꯔꯛꯄꯅꯤ꯫" "ꯌꯨꯅꯤꯚꯔꯁꯤꯇꯤꯗ ꯁꯥꯇ꯭ꯔ ꯈꯔꯒ PhDꯒꯤ ꯃꯇꯥꯡꯗ ꯋꯥ ꯈꯟꯅꯔꯤꯉꯩꯗꯅꯦ, ꯊꯣꯛꯂꯛꯄꯗꯣ ꯈꯔ ꯊꯦꯡꯗꯣꯛꯈ꯭ꯔꯦ꯫ ꯍꯧꯖꯤꯛꯄꯨꯗꯤ ꯄꯣꯠꯆꯩ ꯈꯔ ꯂꯩꯒꯦꯗꯅ ꯗꯤꯄꯥꯔꯠꯃꯦꯟ ꯁ꯭ꯇꯣꯔꯗ ꯂꯩꯔꯤꯌꯦ꯫" "ꯑꯣ꯫" ꯅꯪꯒꯤ ꯀꯔꯤ ꯂꯩꯒꯗꯕ ꯂꯩꯒꯦ? ꯍꯥꯏꯔꯣ, ꯏꯃꯥ ꯂꯩꯔꯛꯑꯒꯦ ꯂꯩꯔꯤꯉꯩꯗ꯫" "ꯂꯩꯇꯦꯗ ꯂꯩꯒꯗꯕꯗꯤ ꯏꯃꯥ꯫ ꯑꯗꯨꯗꯤ ꯊꯝꯃꯒꯦ, ꯅꯨꯃꯤꯗꯥꯡ ꯑꯣꯏꯔꯛꯄꯁꯤꯗ ꯁꯨꯝ ꯇꯧꯔꯛꯄꯅꯤ꯫" "ꯍꯜꯂꯛꯑꯅꯤ, ꯍꯜꯂꯛꯑꯅꯤ ꯊꯣꯏꯕ, ꯂꯥꯏꯗꯨꯛꯇꯤ ꯏꯆꯥꯅ ꯊꯥꯕ ꯇꯥꯔꯦ, ꯅꯠꯇ꯭ꯔꯗꯤ ꯊꯦꯡꯉꯅꯤ꯫ ꯆꯥꯛꯄꯨꯗꯤ ꯏꯃꯥ ꯂꯥꯛꯑꯒ ꯑꯗꯨꯝ ꯊꯣꯡꯒꯦ꯫" "ꯍꯣꯏ, ꯊꯝꯃꯒꯦ ꯏꯃꯥ꯫" ꯏꯉꯦꯂꯩ ꯃꯆꯥꯅ ꯀꯣꯜ ꯀꯛꯈꯤꯕꯒ ꯁꯣꯔ ꯑꯁꯥꯡꯕ ꯑꯃ ꯈꯪꯍꯣꯟ ꯍꯣꯟꯗꯣꯛꯏ꯫ "ꯄꯨꯝꯅꯃꯛ ꯂꯥꯟꯊꯦꯡꯅꯕ ꯇꯥꯕꯅꯤ ꯅꯪꯒꯤꯗꯃꯛ꯫" ꯄꯨꯡ ꯈꯔꯒꯤ ꯃꯃꯥꯡꯗ ꯃꯤꯁꯨꯝ ꯍꯦꯟꯕ ꯌꯨꯅꯤꯚꯔꯁꯤꯇꯤꯗ ꯂꯥꯛꯑꯝꯃꯤ꯫ ꯊꯧꯉꯝꯅ ꯕꯥꯔꯇꯣꯟ ꯇꯧꯕ ꯆꯠꯁꯤ ꯍꯥꯏꯕꯗꯨ ꯐꯥꯎꯕ ꯂꯦꯟꯒ ꯆꯠꯂꯣ, ꯃꯥ ꯊꯕꯛ ꯑꯃ ꯂꯩꯔꯦ, ꯍꯌꯦꯡ ꯑꯣꯏꯅ ꯂꯥꯛꯀꯦ ꯍꯥꯏꯈꯤꯕꯅꯤ꯫ ꯃꯃꯥꯒꯤ ꯗꯤꯄꯥꯔꯠꯃꯦꯟꯗ ꯆꯪꯗꯨꯅ ꯍꯪꯕꯗ ꯃꯃꯥꯗꯤ ꯀꯨꯏꯔꯦ ꯆꯠꯈꯤꯕ ꯍꯥꯏꯅ ꯍꯥꯏꯔꯛꯈꯤ꯫ ꯌꯨꯝꯗ ꯍꯜꯂꯛꯂꯒ ꯋꯥꯈꯜꯗꯨ ꯈꯟꯕ ꯌꯥꯕ ꯈꯜꯂꯤ, ꯃꯃꯥꯗ ꯐꯣꯇꯣꯁꯤꯒꯤ ꯃꯔꯝꯗ ꯍꯪꯒꯦ ꯍꯥꯏꯗꯅ꯫ ꯀꯌꯥꯝ ꯀꯨꯏꯅ ꯃꯪꯉꯨꯔꯕꯅꯣ ꯈꯪꯗꯦ, ꯅꯨꯃꯤꯗꯥꯡ ꯋꯥꯏꯔꯝꯒꯤ ꯕꯥꯃꯣꯟꯅ ꯂꯥꯏꯒꯤ ꯀꯥꯡꯁꯤ ꯈꯤꯡꯂꯛꯄꯗꯨꯗ ꯃꯃꯥ ꯂꯥꯛꯂꯕ꯭ꯔꯥ ꯍꯥꯏꯗꯅ ꯃꯈꯥꯗ ꯀꯨꯝꯊꯔꯛꯄꯅꯤ꯫ ꯍꯜꯂꯛꯑꯝꯗ꯭ꯔꯕꯗ ꯃꯃꯥꯗ ꯀꯣꯜ ꯇꯧꯕꯅꯤ꯫ ꯃꯃꯥꯅ ꯐꯣꯟꯗ ꯍꯥꯏꯔꯛꯂꯤꯕ ꯋꯥꯍꯩꯗꯨꯗ ꯀꯔꯤꯅꯣ ꯈꯜꯂꯤ, ꯍꯦꯟꯅ ꯆꯃꯝꯅꯕ ꯍꯦꯟꯒꯠꯂꯛꯏ꯫ ꯃꯃꯥꯅ ꯑꯣꯏꯗꯕ ꯉꯥꯡꯗꯨꯅ ꯍꯥꯏꯔꯛꯄꯗꯨꯅ ꯍꯦꯜꯂꯤ ꯇꯧꯐꯝ ꯈꯪꯗꯕ꯫ ꯃꯥꯅ ꯌꯨꯅꯤꯚꯔꯁꯤꯇꯤꯗ ꯂꯥꯛꯑꯝꯃꯤ ꯍꯥꯏꯕ ꯋꯥꯗꯨ ꯂꯣꯠꯂꯒ ꯃꯥꯁꯨ ꯆꯨꯝꯅ ꯋꯥꯔꯤ ꯁꯥꯟꯅꯗꯨꯅ ꯊꯝꯈꯤꯕꯅꯤ꯫ ꯏꯃꯥꯅ ꯇꯧꯔꯤꯕꯁꯤꯅ ꯀꯔꯤ? ꯑꯩꯉꯣꯟꯗ ꯑꯣꯏꯗꯕ ꯉꯥꯡꯉꯤꯕꯁꯤꯅ ꯀꯔꯤꯒꯤ? ꯂꯩꯌꯣꯜ ꯍꯣꯏꯗ ꯊꯦꯠꯍꯧꯕ ꯐꯣꯇꯣꯗꯨꯒ ꯏꯃꯥꯒ ꯂꯩꯅꯔꯤꯕ ꯃꯔꯤꯁꯤꯅ ꯀꯔꯤ? ꯏꯔꯝꯂꯤꯕ ꯋꯥꯍꯩꯁꯤꯅ ꯀꯔꯤ ꯍꯥꯏꯔꯤꯕ? ꯐꯣꯇꯣꯗꯨꯒꯤ ꯃꯇꯥꯡꯗ ꯍꯪꯒꯦ ꯈꯟꯈꯤꯕꯅꯤ, ꯑꯗꯨꯕꯨ ꯍꯪꯂꯔꯣꯏ ꯈꯜꯂꯦ ꯃꯍꯥꯛꯅ ꯍꯧꯖꯤꯛꯇꯤ꯫ ꯐꯣꯇꯣꯗꯨꯒꯤ ꯃꯅꯤꯡꯗ ꯏꯔꯝꯂꯤꯕ ꯋꯥꯍꯩꯁꯤꯡ ꯑꯗꯨꯗ ꯍꯧꯖꯤꯛꯁꯨ ꯃꯨꯟꯅ ꯌꯦꯡꯗꯨꯅ ꯂꯩ꯫ ꯏꯔꯝꯂꯤ ꯋꯥꯍꯩ ꯈꯔ ꯏꯉꯦꯂꯩꯒꯤ ꯈꯨꯠꯏꯗ꯫ ꯅꯛꯅ ꯅꯛꯅ ꯂꯥꯞꯅꯕ, ꯂꯥꯞꯅꯔꯕꯁꯨ ꯅꯛꯅꯕ, ꯂꯣꯠꯈꯤꯅꯤ, ꯂꯣꯠꯈꯤꯅꯤ, ꯄꯨꯟꯁꯤꯒꯤ ꯑꯣꯏꯅ ꯀꯅꯥꯅꯁꯨ ꯈꯪꯍꯜꯂꯣꯏꯗꯕ ꯋꯥꯔꯤ ꯑꯁꯤꯒꯤ ꯂꯩꯈꯨꯟꯗꯤ ꯑꯩꯅ ꯀꯦꯀꯨ ꯂꯣꯠꯈꯤꯅꯤ꯫ ꯅꯨꯡꯗꯥꯡꯒꯤ ꯄꯨꯡ 11ꯃꯨꯛ ꯇꯥꯔꯦ꯫ ꯊꯥꯖꯁꯨ ꯑꯦꯛꯖꯥꯝꯒꯤ ꯂꯥꯏꯔꯤꯛ ꯀꯟꯅ ꯄꯥꯔꯤ꯫ ꯃꯕꯨꯡ ꯊꯧꯉꯝꯅꯁꯨ ꯃꯆꯟꯅꯨꯄꯤꯅ ꯂꯥꯏꯔꯤꯛ ꯇꯧꯕꯗꯨ ꯁꯪꯕꯤꯔꯤ꯫ ꯀꯥꯡꯁꯤꯅ ꯃꯔꯣꯜ ꯑꯃ꯫ ꯊꯥꯖ ꯃꯕꯨꯡꯅꯒ ꯍꯥꯏꯔꯤꯕꯗꯨ ꯇꯥꯕꯤꯕꯖꯥꯠ ꯅꯠꯇꯦ꯫ ꯂꯥꯏꯔꯤꯛꯇꯨ ꯃꯕꯨꯛꯅꯤꯡ ꯆꯪꯅ ꯄꯥꯏ꯫ "ꯅꯪꯕꯨ ꯋꯥꯗ꯭ꯔꯤꯕꯣ? ꯊꯦꯡꯁꯨ ꯊꯦꯡꯖꯤꯜꯂꯛꯏ꯫ ꯇꯨꯝꯊꯣꯛꯅꯕ ꯇꯧꯔꯣꯅꯦ꯫ ꯍꯌꯦꯡ ꯌꯥꯍꯧ ꯑꯃꯨꯛ ꯊꯦꯡꯗꯅꯀꯣ꯫" "ꯇꯥꯃꯣ, ꯅꯪ ꯇꯨꯝꯅꯤꯡꯉꯕꯣ? ꯇꯨꯝꯅꯤꯡꯉꯗꯤ ꯇꯨꯝꯃꯨꯔꯣ꯫" "ꯇꯨꯝꯅꯤꯡꯗꯦ, ꯇꯨꯝꯅꯤꯡꯗꯦ꯫" ꯊꯥꯖ ꯀꯩꯝ ꯍꯥꯏꯗꯕꯤ ꯂꯥꯏꯔꯤꯛꯇ ꯑꯃꯨꯛ ꯃꯥꯏ ꯑꯣꯟꯁꯤꯟꯈ꯭ꯔꯦ꯫ ꯊꯧꯉꯝ ꯃꯆꯤꯟꯗꯗꯤ ꯍꯥꯏꯖꯔꯤꯕꯅꯤ ꯇꯨꯝꯅꯤꯡꯗꯦꯅ, ꯑꯗꯨꯕꯨ ꯃꯥ ꯇꯨꯝꯗꯤ ꯇꯨꯝꯅꯤꯡꯂꯕꯅꯤ꯫ ꯊꯕꯛ ꯈꯔꯁꯨ ꯌꯥꯝꯈꯤꯕꯅ ꯃꯁꯥꯗꯣ ꯋꯥꯔꯕꯅꯤ꯫ ꯑꯁꯨꯝꯅ ꯄꯨꯡ ꯈꯔ ꯍꯧꯖꯤꯟꯈ꯭ꯔꯦ꯫ ꯄꯨꯡ 1ꯃꯨꯛ ꯇꯥꯔꯦ꯫ ꯊꯧꯉꯝꯗꯣ ꯈꯥꯡꯕ ꯉꯝꯂꯛꯇ꯭ꯔ ꯃꯥꯜꯂꯦ꯫ "ꯑꯁ, ꯌꯥꯗ꯭ꯔꯦꯗ꯫ ꯑꯩ ꯇꯨꯝꯅꯤꯡꯕꯅ ꯌꯥꯗ꯭ꯔꯦ꯫" "ꯇꯨꯝꯃꯨꯔꯣ ꯇꯥꯃꯣ, ꯗꯟꯗꯤꯗ ꯁꯪꯕꯤꯕꯒ ꯆꯞ ꯃꯥꯟꯅꯩ꯫" "ꯋꯥꯔꯦ ꯇꯥꯃꯣꯁꯦ ꯉꯁꯤꯗꯤ꯫" "ꯍꯣꯏ, ꯑꯩꯁꯨ ꯂꯣꯏꯁꯤꯜꯂꯛꯇꯧꯔꯦ꯫ ꯇꯥꯃꯣ ꯇꯨꯝꯊꯣꯛꯎꯔꯣꯕ꯫" "ꯂꯣꯏꯕ ꯐꯥꯎꯗꯤ ꯉꯥꯏꯕꯤꯔꯒꯦ꯫ ꯄꯥꯊꯣꯛꯑꯣ, ꯄꯥꯊꯣꯛꯑꯣ꯫" ꯉꯥꯏꯍꯥꯛ ꯂꯩꯕꯒ ꯊꯥꯖꯁꯨ ꯂꯣꯏꯔꯗꯨꯅ, "ꯇꯥꯃꯣ, ꯂꯣꯏꯔꯦ꯫" ꯊꯧꯉꯝꯗꯤ ꯎꯏꯔꯦ, ꯑꯗꯨꯅ ꯊꯥꯖꯅ ꯍꯥꯏꯔꯤꯕꯗꯨ ꯇꯥꯗꯦ꯫ "ꯇꯥꯃꯣ, ꯇꯥꯃꯣ!" "ꯍꯥ?" "ꯂꯣꯏꯔꯦ ꯍꯥꯏꯕ ꯑꯩ꯫" "ꯑꯣ, ꯑꯁ, ꯇꯥꯃꯣꯗꯤ ꯎꯏꯔꯨꯔꯦ꯫" ꯊꯥꯖ ꯃꯕꯨꯡꯗ ꯍꯥꯏꯔꯛꯏ, "ꯇꯥꯃꯣ, ꯇꯨꯝꯊꯣꯛꯎꯔꯣ, ꯑꯩꯁꯨ ꯇꯨꯝꯅꯕ ꯇꯧꯔꯒꯦꯕ꯫" "ꯍꯣꯏ, ꯍꯣꯏ, ꯇꯥꯃꯣ ꯊꯣꯛꯑꯒꯦꯀꯣ꯫" "ꯍꯣꯏ, ꯇꯥꯃꯣ꯫" ꯑꯌꯨꯛꯀꯤ ꯃꯇꯝꯅꯤ꯫ ꯃꯦꯔꯤꯅꯥꯒꯤ ꯃꯃꯥ ꯀꯦꯇꯨꯀꯤꯅ ꯃꯦꯔꯤꯅꯥꯕꯨ ꯇꯨꯝꯕ ꯍꯧꯗꯣꯛꯏ꯫ "ꯃꯁꯤꯒꯤ ꯑꯉꯥꯡꯁꯤꯃꯁꯦ, ꯍꯧꯒꯠꯂꯨꯅꯦ, ꯅꯪꯕꯨ ꯇꯥꯗ꯭ꯔꯣ? ꯍꯥ? ꯍꯧꯒꯠꯂꯨ ꯍꯥꯏꯕꯅꯦ!" ꯍꯥꯏꯗꯨꯅ ꯈꯨꯄꯥꯛꯅ ꯃꯦꯔꯤꯅꯥꯒꯤ ꯅꯥꯡꯒꯜꯗ ꯊꯥꯖꯤꯜꯂꯤ꯫ ꯃꯦꯔꯤꯅꯥꯁꯨ ꯉꯁꯥꯏ ꯃꯈꯩꯗꯤ ꯇꯥꯗꯕꯅꯤ꯫ ꯃꯃꯥꯅ ꯈꯨꯄꯥꯛꯅ ꯊꯥꯔꯛꯄꯗꯨꯗ ꯃꯤꯀꯞ ꯈꯪꯊꯣꯛ ꯊꯣꯛꯂꯛꯏ꯫ "ꯏꯃꯥ! ꯀꯩꯗꯧꯔꯒꯦ ꯏꯃꯥ? ꯍꯥ? ꯀꯩꯅꯣ? ꯀꯅꯥꯅꯣ ꯍꯧꯖꯤꯛ ꯐꯨꯔꯛꯏꯗꯣ?" ꯇꯨꯝꯂꯨꯕꯒꯤ ꯑꯐꯤꯡ ꯑꯐꯥꯏ ꯑꯣꯏꯅ ꯍꯥꯏꯔꯛꯄꯅꯤ ꯃꯦꯔꯤꯅꯥꯅ꯫ ꯃꯇꯧꯗꯨꯗ ꯃꯃꯥ ꯀꯦꯇꯨꯀꯤꯗꯤ ꯍꯤꯡ ꯀꯥꯔꯕꯅꯤ꯫ ꯑꯃꯨꯛ ꯍꯦꯟꯅ ꯃꯈ꯭ꯋꯥꯡ ꯃꯦꯠꯇꯨꯅ, "ꯄꯨꯡ ꯀꯌꯥ ꯇꯥꯔꯦ ꯌꯦꯡꯉꯣ ꯅꯪ? ꯄꯨꯡ ꯀꯌꯥ ꯇꯥꯔꯒꯦꯕ ꯍꯧꯖꯤꯛꯁꯦ?" ꯃꯦꯔꯤꯅꯥ ꯃꯥꯒꯤ ꯐꯣꯟꯗꯨꯗ ꯄꯨꯡ ꯌꯦꯡꯉꯤ꯫ 9 ꯇꯥꯔꯝꯒꯗꯧꯔꯦ꯫ "ꯑꯁ, ꯄꯨꯡꯁꯤꯗꯤ!" "ꯑꯍꯤꯡꯗꯅ ꯐꯣꯟꯁꯤꯗ ꯋꯥꯊꯤ ꯋꯥꯔꯦꯝ ꯇꯧꯗꯅ ꯂꯩꯔꯝꯒꯅꯤ ꯅꯪ꯫ ꯅꯪꯒꯤ ꯐꯣꯟꯗꯣ ꯑꯩꯅ ꯂꯧꯁꯤꯟꯗ꯭ꯔꯕ ꯌꯦꯡꯉꯨ꯫ ꯅꯪ ꯐꯣꯟ ꯑꯝꯇ ꯄꯥꯏꯕ ꯌꯥꯔꯣꯏꯀꯣ ꯉꯁꯤꯗꯤ꯫" "ꯑꯁ, ꯏꯃꯥ, ꯑꯩ ꯂꯥꯟꯖꯔꯦꯕ꯫ ꯍꯌꯦꯡꯈꯩꯗꯤ ꯌꯥꯍꯧ ꯑꯗꯨꯝ ꯉꯟꯖꯔꯒꯦ꯫ ꯐꯣꯟ ꯂꯧꯁꯤꯟꯕꯩ ꯋꯥꯗꯨꯗꯤ ꯄꯟꯕꯤꯔꯛꯀꯅꯨꯀꯣ꯫" "ꯍꯥꯏ, ꯇꯥꯅꯤꯡꯗꯦ, ꯇꯥꯅꯤꯡꯗꯦ꯫ ꯅꯪ ꯍꯟꯗꯛ ꯃꯔꯛ ꯀꯩꯅꯣꯝ ꯇꯧꯔꯕꯅꯤ꯫ ꯑꯩ ꯈꯪꯉꯣꯏꯗꯕꯒ ꯃꯥꯟꯕ꯭ꯔꯣ? ꯑꯩꯁꯨ ꯅꯪꯕꯨ ꯄꯣꯛꯂꯤꯕ ꯃꯃꯥꯅꯤꯅꯦ꯫ ꯅꯪ ꯀꯩꯅꯣꯝꯃ ꯇꯧꯔꯦ ꯍꯥꯏꯔꯤꯁꯤꯅꯦ ꯏꯕꯦꯝꯃ ꯅꯪ꯫ ꯐꯣꯟꯅꯗꯤ ꯂꯧꯁꯟꯕꯤꯅꯨꯕ, ꯑꯩꯁꯦ ꯂꯩꯁꯥꯕꯤ ꯐꯥꯔꯕꯅꯤ, ꯀꯣꯂꯦꯖ ꯀꯥꯔꯕꯅꯤ ꯏꯃꯥ꯫ ꯁꯛꯇꯥꯗꯨꯒ ꯏꯔꯥꯡꯅ ꯇꯧꯔꯤꯕ ꯊꯤꯔꯤꯕ ꯅꯁꯛꯇꯨꯒ꯫ ꯑꯩ ꯁꯥꯎꯅꯤꯡꯉꯛꯑꯅꯤꯀꯣ ꯏꯃꯥ꯫ ꯑꯩꯅ ꯊꯕꯛ ꯆꯠꯇꯣꯏꯅꯤ ꯍꯧꯒꯠꯂꯣꯅ ꯍꯥꯏꯕ ꯅꯠꯇ꯭ꯔꯣ? ꯆꯥꯛ ꯉꯟꯅ ꯊꯣꯡꯗꯣꯏꯅꯦꯅ꯫ ꯍꯧꯒꯠꯂꯣ, ꯍꯧꯒꯠꯂꯣ꯫ ꯃꯅꯤꯡꯒꯤ ꯅꯅꯦ ꯑꯁꯪꯕꯤꯒꯤꯅꯦ ꯊꯕꯛ ꯑꯃ ꯆꯠꯂꯨꯗꯣꯏꯅꯦ ꯑꯩ꯫ ꯍꯣꯏ, ꯍꯧꯒꯠꯂꯒꯦꯕ꯫ ꯑꯗꯨ ꯉꯁꯥꯏꯅ ꯐꯖꯅ ꯍꯥꯏꯕ ꯌꯥꯗ꯭ꯔꯣ? ꯍꯦꯛꯇ ꯏꯁꯧ ꯇꯧꯔꯛꯀꯅꯤꯕ꯫ ꯌꯥꯔꯦ, ꯌꯥꯔꯦ, ꯑꯩ ꯆꯠꯇꯧꯔꯕꯅꯤ, ꯂꯣꯏꯁꯤꯜꯂꯨꯈꯤꯒꯦ, ꯍꯧꯒꯠꯂꯣ ꯂꯥꯎ꯫ ꯍꯣꯏ꯫ ꯃꯦꯔꯤꯅꯥ ꯍꯧꯒꯠꯇꯨꯅ ꯐꯃꯨꯡ ꯀꯥꯇꯨ ꯂꯣꯏꯁꯤꯜꯂꯝꯗꯨꯅ ꯕꯥꯠꯔꯨꯝ ꯇꯝꯅ ꯆꯪꯈ꯭ꯔꯦ꯫ ꯃꯃꯥ ꯀꯦꯇꯨꯀꯤꯅꯁꯨ ꯃꯆꯥꯕꯨ ꯇꯥꯅꯕ ꯂꯥꯎꯔꯝꯃꯤ꯫ ꯏꯃꯥ ꯆꯠꯂꯦꯀꯣ! ꯃꯦꯔꯤꯅꯥꯁꯨ ꯕꯥꯠꯔꯨꯝꯗꯒꯤ ꯂꯥꯎꯔꯛꯏ꯫ ꯑꯥꯎ! ꯃꯦꯔꯤꯅꯥ ꯏꯔꯨꯖꯕ ꯂꯣꯏꯔꯗꯨꯅ ꯆꯥꯛꯈꯨꯝ ꯆꯪꯂꯛꯇꯨꯅ ꯂꯩꯔꯤꯕ ꯏꯟꯁꯥꯡ ꯅꯥꯄꯤꯁꯤꯡꯗꯨꯗ ꯌꯦꯡꯗꯨꯅ, "ꯀꯩꯕꯨ ꯊꯣꯡꯗꯣꯏꯅꯣ ꯇꯧꯔꯤꯁꯤꯕꯣ? ꯍꯩꯁ, ꯁꯝꯁꯨ ꯁꯝꯕ ꯀꯥꯡꯁꯣꯏ ꯍꯦꯛꯇ ꯊꯣꯡꯖꯤꯜꯂꯒꯦ, ꯑꯗꯨꯒ ꯕꯣꯔꯥ ꯑꯃ ꯇꯧꯔꯒꯦ꯫" ꯏꯟꯁꯥꯡ ꯀꯥꯇꯨ ꯁꯦꯝꯅ ꯁꯦꯝꯅ ꯏꯁꯩꯒ ꯊꯥꯔꯗꯨꯅ ꯃꯆꯤꯟꯗꯁꯨ ꯏꯁꯩ ꯀꯥꯇꯨ ꯉꯪꯂꯤ꯫ ꯅꯨꯡꯁꯤ ꯆꯨꯛꯂꯤ ꯆꯦꯠꯅ ꯄꯥꯏ, ꯑꯩꯒꯤ ꯑꯣꯏꯒꯦ ꯂꯦꯞꯈ꯭ꯔꯕ, ꯂꯥꯏꯕꯛ ꯑꯅꯤ ꯇꯤꯟꯅꯅ, ꯊꯃꯣꯏ ꯊꯃꯣꯏ ꯑꯃ ꯑꯣꯏ, ꯐꯪꯂꯦ ꯐꯪꯂꯔꯣꯏꯗ꯭ꯔꯥ ꯈꯟꯕ ꯅꯨꯡꯁꯤꯕꯗꯣ ꯑꯩꯅ, ꯉꯝꯂꯦ ꯈꯨꯗꯨꯝ ꯆꯟꯕ ꯄꯥꯈꯪ ꯊꯃꯣꯏꯗꯣ ꯑꯩꯅ꯫ ꯑꯁꯨꯝꯅ ꯏꯁꯩ ꯁꯛ ꯁꯛꯇꯨꯅ ꯃꯣꯟꯗꯥ ꯑꯃꯗ ꯃꯦꯔꯤꯅꯥ ꯆꯥꯛ ꯊꯣꯡꯕ ꯂꯣꯏꯁꯤꯟꯈ꯭ꯔꯦ꯫ ꯅꯨꯡꯊꯤꯜꯅꯤ꯫ ꯃꯤꯁꯨꯝ ꯍꯦꯟꯕ ꯐꯃꯨꯡꯗ ꯍꯤꯞꯇꯨꯅ ꯐꯣꯟ ꯌꯦꯡꯗꯨꯅ ꯂꯩꯔꯤꯉꯩꯗ ꯃꯅꯦ ꯁꯥꯟꯇꯤ ꯆꯪꯂꯛꯏ꯫ ꯊꯣꯏꯕ, ꯅꯦꯅꯦ ꯀꯩꯊꯦꯜꯗ ꯀꯔꯤ ꯀꯔꯤꯅꯣ ꯈꯔ ꯈꯤꯇ ꯌꯦꯡꯉꯨꯈꯤꯒꯦ꯫ ꯑꯌꯨꯛꯇ ꯆꯠꯀꯗꯕꯁꯨ ꯍꯦꯛꯇ ꯉꯝꯗꯦ꯫ ꯌꯨꯝꯗ ꯁꯨꯝ ꯂꯩꯔꯝꯃꯨꯀꯣ꯫ ꯍꯣꯏ, ꯑꯗꯨꯅꯦ, ꯍꯣꯔꯦꯟ ꯅꯨꯡꯗꯥꯡꯋꯥꯏꯔꯝ ꯂꯦꯟꯒ ꯊꯣꯡꯉꯝꯒ ꯑꯩꯈꯣꯏꯗ ꯂꯥꯛꯀꯅꯤꯀꯣ꯫ ꯐꯔꯦ, ꯐꯔꯦ꯫ ꯑꯗꯣ ꯑꯩꯈꯣꯏ ꯃꯥ ꯍꯜꯂꯛꯈ꯭ꯔꯕꯣ? ꯍꯜꯂꯛꯇ꯭ꯔꯤꯅꯦ ꯏꯅꯝꯃꯗꯤ꯫ ꯍꯟꯕꯨꯗꯤ ꯍꯜꯂꯛꯑꯅꯤꯗ꯫ ꯑꯣ, ꯑꯗꯨꯗꯤ ꯏꯅꯦ ꯄꯠ ꯆꯠꯂꯨꯈꯤꯒꯦꯀꯣ꯫ ꯍꯣꯏ ꯏꯅꯦ꯫ ꯃꯅꯤꯄꯨꯔ ꯌꯨꯅꯤꯚꯔꯁꯤꯇꯤꯗꯅꯤ꯫ ꯏꯉꯦꯂꯩꯗꯨ ꯀ꯭ꯂꯥꯁ ꯂꯣꯏꯗꯨꯅ ꯃꯌꯨꯝꯗ ꯍꯟꯅꯕ ꯒꯥꯔꯤꯁꯤꯡ ꯃꯌꯥꯝ ꯄꯥꯔꯛ ꯇꯧꯗꯨꯅ ꯂꯩꯔꯤꯕ ꯑꯗꯣꯝꯗ ꯂꯥꯛꯇꯨꯅ ꯃꯍꯥꯛꯀꯤ ꯒꯥꯔꯤꯗꯨ ꯍꯥꯡꯗꯨꯅ ꯀꯥꯈꯠꯀꯦ ꯇꯧꯔꯤꯉꯩ ꯑꯣꯖꯥ ꯅꯨꯄꯤ ꯂꯩꯁꯥꯕꯤ ꯑꯃꯅ, "ꯃꯦꯝ ꯏꯉꯦꯂꯩ!" ꯏꯉꯦꯂꯩ ꯑꯣꯟꯊꯣꯛꯇꯨꯅ, "ꯀꯩꯗꯧꯔꯦ ꯃꯤꯁ?" "ꯃꯦꯝꯒꯤ ꯐꯣꯟ ꯍꯨꯟꯗꯣꯛꯑꯝꯃꯤ, ꯇꯦꯕꯜꯗ ꯑꯗꯨꯝ ꯂꯩꯔꯝꯃꯤ꯫ ꯑꯩꯗꯤ ꯃꯦꯝꯁꯦ ꯆꯠꯂꯝꯃꯅꯤꯅ ꯃꯦꯝꯒꯤ ꯌꯨꯝꯗ ꯊꯤꯟꯅꯕ ꯊꯣꯛꯂꯛꯄꯅꯤ, ꯑꯗꯨꯒꯗꯤ ꯃꯦꯝꯒ ꯑꯣꯏꯅ ꯊꯦꯡꯅꯔꯦ꯫" "ꯍꯩꯃꯥ, ꯍꯩꯃꯥ, ꯑꯩꯗꯤ ꯀꯥꯎꯔꯨꯔꯦꯗꯅ" ꯍꯥꯏꯗꯨꯅ ꯐꯣꯟꯗꯨ ꯂꯧꯁꯤꯜꯂꯤ꯫ "ꯃꯤꯁ ꯑꯊꯣꯏꯕꯤꯅ ꯊꯤꯟꯕꯤꯔꯛꯄ ꯌꯥꯝ ꯅꯨꯡꯉꯥꯏꯖꯔꯦ꯫ ꯃꯤꯁꯁꯨ ꯍꯜꯂꯗꯣꯏꯔꯣ?" "ꯍꯣꯏ ꯃꯦꯝ꯫" "ꯑꯣ, ꯃꯤꯁꯀꯤꯗꯤ ꯒꯥꯔꯤ ꯌꯥꯎꯔꯛꯄ꯭ꯔꯥ? ꯑꯩ ꯊꯤꯜꯂꯝꯃꯒꯦ꯫" "ꯌꯥꯔꯅꯤꯌꯦ ꯃꯦꯝ꯫" "ꯐꯔꯦ ꯑꯗꯨꯗꯤ ꯃꯤꯁ, ꯊꯤꯟꯒꯦꯁꯨ ꯌꯥꯗ꯭ꯔꯕꯅꯤꯅ ꯑꯩꯁꯨ ꯆꯠꯂꯨꯈꯤꯒꯦ꯫" ꯁꯤꯡꯖꯃꯩ ꯀꯩꯊꯦꯜꯗꯅꯤ꯫ ꯏꯉꯦꯂꯩ ꯒꯥꯔꯤꯗꯣ ꯈꯥꯝꯗꯨꯅ ꯏꯟꯁꯥꯡ ꯅꯥꯄꯤ ꯌꯣꯟꯐꯝꯗ ꯂꯥꯛꯏ꯫ ꯅꯥꯀꯟꯗ ꯐꯝꯂꯝꯕ ꯁꯣꯜꯂꯕꯤ ꯑꯍꯜ ꯑꯣꯏꯔꯕꯤ ꯏꯃꯥ ꯑꯃꯒꯤ ꯃꯅꯥꯛꯇ ꯂꯥꯛꯇꯨꯅ, "ꯏꯃꯥ, ꯅꯆꯥ ꯏꯟꯁꯥꯡꯁꯦ ꯂꯣꯏꯅ ꯂꯩꯖꯈ꯭ꯔꯒꯦ꯫ ꯏꯃꯥꯁꯦ ꯌꯥꯝ ꯋꯥꯅꯁꯨ ꯎꯔꯦ꯫ ꯌꯨꯝꯗ ꯍꯟꯕꯤꯔꯒ ꯄꯣꯊꯥꯕꯤꯔꯨꯔꯣ꯫" "ꯅꯨꯡꯁꯤꯈ꯭ꯔꯦꯗ ꯏꯃꯧꯒꯨꯝꯂꯕꯤ꯫" ꯏꯉꯦꯂꯩ ꯅꯣꯛꯐꯦꯠ ꯇꯧꯏ꯫ "ꯏꯃꯥ, ꯂꯣꯏꯃꯛ ꯅꯆꯥꯅ ꯂꯩꯖꯈ꯭ꯔꯒꯦꯀꯣ꯫" "ꯍꯣꯏ, ꯍꯣꯏ, ꯏꯃꯥ ꯌꯣꯝꯕꯤꯒꯦ꯫" ꯍꯥꯏꯅ ꯁꯣꯜꯂꯕꯤ ꯑꯍꯜ ꯑꯗꯨꯅ ꯏꯟꯁꯥꯡ ꯅꯥꯄꯤꯁꯤꯡ ꯑꯗꯨ ꯌꯣꯝꯁꯤꯟꯕꯤ꯫ ꯏꯉꯦꯂꯩꯁꯨ ꯑꯍꯜ ꯑꯗꯨꯅ ꯇꯧꯔꯤꯕꯗꯨ ꯌꯥꯎꯁꯤꯟꯕꯤ꯫ ꯂꯣꯏꯔꯗꯨꯅ ꯏꯉꯦꯂꯩ ꯕꯦꯒꯇꯒꯤ ꯄꯩꯁꯥ ꯂꯧꯊꯣꯛꯇꯨꯅ ꯑꯍꯜ ꯑꯣꯏꯔꯕꯤ ꯑꯗꯨꯗ ꯄꯤ꯫ "ꯍꯩꯃꯥ, ꯀꯔꯤꯒꯤ 1000ꯅꯣ ꯏꯃꯧ ꯏꯕꯦꯝꯃ?" "ꯏꯃꯥ, ꯂꯧꯁꯤꯜꯂꯨ꯫ ꯏꯃꯥꯁꯦ ꯑꯩꯅ ꯑꯍꯥꯟꯕ ꯎꯕꯗ ꯌꯥꯝ ꯅꯨꯡꯁꯤꯊꯣꯛꯈ꯭ꯔꯦ꯫ ꯁꯦ ꯏꯃꯥ, ꯂꯧꯁꯤꯟꯕꯤꯌꯨ꯫" ꯑꯍꯜ ꯑꯣꯏꯔꯕꯤꯗꯨꯒꯤ ꯃꯈꯨꯠꯇ ꯄꯩꯁꯥꯗꯣ ꯄꯥꯏꯍꯜꯂꯤ꯫ "ꯏꯃꯥ, ꯌꯨꯝꯗ ꯍꯜꯂꯒ ꯅꯨꯡꯉꯥꯏꯅ ꯄꯣꯊꯥꯕꯤꯔꯨꯔꯣ ꯑꯗꯨꯗꯤ꯫ ꯑꯩ ꯑꯃꯨꯛ ꯆꯠꯆꯔꯨꯈꯤꯒꯦ꯫" "ꯍꯣꯏ, ꯍꯣꯏ, ꯆꯠꯂꯨꯔꯣ, ꯆꯠꯂꯨꯔꯣ꯫" "ꯆꯠꯂꯦꯀꯣ ꯏꯃꯥ꯫" ꯑꯍꯜ ꯑꯣꯏꯔꯕꯤꯗꯨꯅ ꯁꯣꯜꯍꯧꯏ꯫ "ꯐꯖꯩꯗ, ꯑꯣꯟꯊꯣꯛꯅꯁꯨ ꯂꯦꯝꯈ꯭ꯔꯦꯗ, ꯍꯧꯅ ꯂꯣꯟꯆꯠꯅ ꯐꯖꯔꯤꯕ꯫" ꯏꯉꯦꯂꯩ ꯃꯌꯨꯝ ꯌꯧꯔꯗꯨꯅ ꯒꯦꯠ ꯍꯥꯡꯗꯨꯅ ꯒꯦꯔꯦꯖꯇ ꯒꯥꯔꯤ ꯊꯧꯖꯤꯜꯂꯛꯏ꯫ ꯁꯥꯟꯇꯤꯁꯨ ꯏꯉꯦꯂꯩ ꯂꯥꯛꯄꯒꯤ ꯒꯥꯔꯤ ꯃꯈꯣꯜ ꯇꯥꯕꯗ ꯏꯃꯨꯡꯗꯒꯤ ꯊꯣꯛꯂꯛꯏ꯫ "ꯏꯅꯝꯃ, ꯂꯥꯛꯑꯦꯗꯅ꯫ ꯁꯤꯁꯦ ꯏꯟꯁꯥꯡ ꯅꯥꯄꯤꯁꯦ ꯑꯝꯇ ꯄꯨꯁꯜꯂꯛꯎ꯫ ꯏꯆꯥ ꯂꯦꯟꯒ ꯏꯆꯥ ꯊꯧꯉꯝꯒ ꯂꯥꯛꯄ꯭ꯔꯣ ꯒꯥꯔꯤ ꯂꯩꯅ?" "ꯑꯩꯅ ꯀꯩꯊꯦꯜꯗꯒꯤ ꯏꯟꯁꯥꯡ ꯈꯔ ꯂꯩꯁꯤꯜꯂꯛꯑꯦꯅꯦ ꯏꯅꯝꯃ, ꯏꯅꯝꯃꯅ ꯂꯩꯔꯛꯏꯁꯤꯁꯨ ꯑꯣꯟꯊꯣꯛꯅ ꯌꯥꯝꯃꯤ꯫" "ꯑꯧ, ꯂꯥꯛꯄꯅꯤ꯫" "ꯃꯊꯛꯇ ꯂꯩꯈꯤꯕ꯭ꯔꯥ ꯃꯣꯏꯗꯤ? ꯏꯟꯖꯥꯡꯗꯣ ꯃꯣꯏꯗꯁꯨ ꯈꯔ ꯍꯦꯛ ꯍꯥꯞꯄꯤꯈꯣ꯫" "ꯍꯣꯏ, ꯂꯩꯈꯤꯌꯦ ꯏꯅꯝꯃ, ꯂꯣꯏꯁꯤꯜꯂꯝꯒꯅꯤ꯫" "ꯀꯥꯏ ꯆꯠꯅꯤ ꯍꯥꯏꯒꯦꯅꯦ ꯃꯣꯏꯕꯣ?" "ꯑꯁꯥꯏꯐꯥꯎ ꯀꯣꯏꯔꯨꯅꯤꯅ ꯍꯥꯏꯌꯦ꯫" "ꯐꯔꯦ, ꯐꯔꯦ, ꯆꯪꯉꯣ ꯅꯪꯁꯨ꯫" ꯏꯉꯦꯜ ꯂꯩ ꯀꯥ ꯌꯧꯔꯗꯨꯅ ꯃꯐꯤ ꯃꯔꯣꯜꯁꯤꯡ ꯍꯣꯡꯗꯣꯛꯂꯒ ꯉꯥꯏꯍꯥꯛ ꯄꯣꯊꯥꯏ꯫ ꯁꯥꯟꯇꯤ ꯆꯪꯂꯛꯇꯨꯅ, "ꯏꯅꯝꯃ, ꯀꯩꯀꯩ ꯁꯦꯝꯍꯧꯒꯦ? ꯆꯥ ꯑꯣꯏꯅ ꯂꯣꯜꯂꯨꯔꯥ?" "ꯌꯥꯔꯦ, ꯁꯦꯝꯂꯛꯑꯅꯨꯗ, ꯏꯁꯤꯡ ꯒ꯭ꯂꯥꯁ ꯑꯝꯇ ꯄꯨꯔꯛꯎ꯫" "ꯍꯣꯏ, ꯏꯅꯝꯃ꯫" ꯁꯥꯟꯇꯤ ꯏꯁꯤꯡ ꯄꯨꯔꯗꯨꯅ ꯆꯪꯂꯛꯏ꯫ ꯏꯁꯤꯡꯗꯨ ꯏꯉꯦꯜꯂꯩꯗ ꯄꯤ꯫ ꯏꯉꯦꯜꯂꯩ ꯏꯁꯤꯡꯗꯨ ꯂꯣꯏꯃꯛ ꯊꯛꯆꯤꯜꯂꯤ꯫ ꯁꯥꯟꯇꯤꯅ, "ꯏꯅꯝꯃ, ꯉꯥꯏꯍꯥꯛ ꯄꯣꯊꯥꯕꯤꯔꯣ꯫" ꯁꯥꯟꯇꯤꯁꯨ ꯊꯣꯛꯈ꯭ꯔꯤ꯫ ꯃꯊꯛꯇꯅꯤ, ꯃꯤꯁꯨꯝ ꯍꯦꯟꯕꯒꯤ ꯀꯥꯗꯅꯤ, ꯂꯦꯟꯒ ꯊꯧꯉꯝꯒꯗꯨ ꯒꯦꯝ ꯁꯥꯟꯅꯔꯤ꯫ ꯂꯦꯟꯅ, "ꯍꯩꯈꯤꯗ꯭ꯔꯦ ꯊꯧꯉꯝ ꯅꯪꯁꯦ꯫ ꯋꯥ ꯌꯥꯝ ꯉꯥꯡꯉꯛꯀꯅꯨꯀꯣ ꯅꯪ, ꯏꯅ ꯏ ꯀꯥꯕꯅꯦ꯫ ꯁꯥꯟꯅꯔꯨꯅꯨ, ꯇꯣꯛꯑꯣ ꯍꯩꯇ꯭ꯔꯗꯤ, ꯀꯛꯊꯠꯀꯣ꯫" ꯃꯤꯁꯨꯝ ꯍꯦꯟꯕꯅ, "ꯄꯤꯔꯛꯑꯣ ꯊꯧꯉꯝ, ꯑꯩ ꯁꯥꯟꯅꯕꯤꯒꯦ꯫" ꯊꯧꯉꯝꯁꯨ ꯃꯤꯁꯨꯝ ꯍꯦꯟꯕꯗ ꯐꯣꯟꯗꯨ ꯍꯦꯛꯇ ꯄꯤꯁꯤꯜꯂꯤ꯫ ꯊꯧꯉꯝꯅ, "ꯁꯥꯟꯅꯖꯔꯣ ꯅꯪ, ꯋꯥꯔꯦ ꯑꯩ꯫" "ꯍꯩꯇ꯭ꯔꯗꯤ ꯇꯨꯃꯤꯟ ꯂꯩꯌꯨ, ꯋꯥꯔꯦ ꯀꯥꯏꯅ꯫" ꯂꯦꯟꯗꯨ ꯅꯣꯛꯏ꯫ ꯊꯧꯉꯝꯅ, "ꯍꯣꯏ, ꯍꯣꯏ, ꯑꯩꯗꯤ ꯍꯩꯖꯗꯦ꯫" ꯂꯦꯟꯒ ꯃꯤꯁꯨꯝ ꯍꯦꯟꯕꯒꯗꯨ ꯂꯥꯎꯅ ꯂꯥꯎꯅꯗꯨꯅ ꯒꯦꯝ ꯁꯥꯟꯅꯩ꯫ ꯊꯧꯉꯝꯗꯤ ꯚꯥꯕꯣꯛ ꯑꯣꯏꯈ꯭ꯔꯦ꯫ ꯃꯥꯅ ꯀꯥꯁꯨ ꯇꯥꯛꯁꯤꯜꯂꯤ ꯍꯩꯕ ꯁꯥꯗꯅ꯫ ꯂꯦꯟꯅ, "ꯊꯧꯉꯝ, ꯅꯪ ꯇꯨꯃꯤꯟ ꯂꯩꯌꯨ ꯑꯝꯇ꯫" ꯃꯤꯁꯨꯝ ꯍꯦꯟꯕꯅ, "ꯑꯁꯦꯡꯒꯤꯁꯨ ꯑꯃꯨꯛ ꯇꯥꯛꯁꯤꯜꯂꯛꯑꯦ ꯃꯥꯅ꯫" ꯇꯟꯖꯥꯗꯨꯗ ꯏꯉꯦꯂꯩꯁꯨ ꯆꯪꯂꯛꯂꯝꯃꯤ꯫ ꯒꯦꯝꯗ ꯃꯨꯜꯂꯤꯉꯩ ꯃꯃꯥ ꯆꯪꯂꯛꯄ ꯈꯪꯍꯧꯗꯦ꯫ "ꯀꯩꯇꯧꯔꯤꯕ ꯅꯣꯏ ꯑꯍꯨꯝꯗꯤ?" "ꯒꯦꯝ ꯁꯥꯟꯅꯩꯅꯦ ꯏꯃꯥ꯫" "ꯐꯖ ꯐꯖꯅ ꯁꯥꯟꯅꯧ ꯌꯥꯗ꯭ꯔꯣ? ꯀꯣꯏꯂꯥꯎ ꯂꯥꯎꯔꯤꯗꯨꯕꯣ? ꯃꯤꯅ ꯑꯉꯥꯎꯕ ꯃꯥꯜꯂꯣꯏꯗ꯭ꯔꯣ ꯅꯣꯏꯕꯣ?" ꯊꯧꯉꯝꯅ, "ꯑꯗꯨꯅꯦ ꯍꯥꯏꯁꯤ ꯏꯃꯥ, ꯃꯣꯏꯕꯥꯅꯤꯁꯤ ꯒ꯭ꯌꯥꯟ ꯑꯃ ꯇꯥꯗꯦꯅꯦ꯫ ꯑꯩꯕꯨꯗꯤ ꯇꯥꯖꯕ ꯒ꯭ꯌꯥꯟꯁꯦ꯫" ꯃꯤꯁꯨꯝ ꯍꯦꯟꯕꯅ, "ꯇꯥꯅꯤ ꯅꯪ, ꯇꯥꯅꯤꯕ꯫" ꯂꯦꯟꯅ ꯑꯃꯨꯛ, "ꯃꯥꯅꯁꯨ ꯍꯧꯔꯒ ꯍꯧꯖꯤꯛꯇ ꯒ꯭ꯌꯥꯟ ꯇꯥꯕꯅꯤ ꯀꯥꯏ꯫" ꯏꯉꯦꯂꯩꯅ, "ꯌꯥꯔꯦ, ꯌꯥꯔꯦ, ꯅꯣꯏ ꯑꯍꯨꯝꯒꯤ ꯃꯔꯩꯁꯦ ꯏꯃꯥ ꯀꯣꯛꯀ ꯉꯥꯎꯖꯩ꯫ ꯑꯗꯣ ꯅꯣꯏꯕꯨ ꯀꯩꯗꯧꯕ ꯆꯠꯀꯗꯧꯔꯤꯕꯅꯣ? ꯅꯅꯦ ꯁꯥꯟꯇꯤꯅ ꯍꯥꯏꯔꯛꯏꯅꯦ꯫" ꯂꯦꯟꯅ, ꯁꯨꯝ ꯐ꯭ꯔꯦꯁ ꯑꯣꯏꯔꯨꯒꯦ ꯇꯧꯕꯅꯤꯗ꯫" ꯊꯧꯉꯝꯅ ꯑꯃꯨꯛ ꯐꯠ ꯊꯠꯂꯤ꯫ "ꯈꯪꯗꯦꯗ ꯏꯃꯥ, ꯍꯧꯖꯤꯛꯀꯥꯟꯁꯦ ꯌꯥꯝ ꯅꯨꯡꯉꯥꯏꯊꯣꯛꯅꯤꯡꯉꯤ꯫" "ꯅꯨꯡꯉꯥꯏꯒꯗꯕꯅꯤꯅꯦ ꯅꯍꯥ ꯑꯣꯏꯔꯤꯉꯩꯗ꯫ ꯑꯗꯨꯕꯨ ꯒ꯭ꯌꯥꯟꯗꯤ ꯇꯥꯅꯁꯤꯀꯣ, ꯍꯌꯦꯡꯗꯤ ꯀꯣꯂꯦꯖ ꯆꯠꯇꯣꯏ ꯅꯠꯇ꯭ꯔꯥ?" ꯊꯧꯉꯝ ꯒ꯭ꯌꯥꯟ ꯇꯥꯅ ꯍꯥꯏꯔꯛꯏ꯫ "ꯍꯣꯏ ꯏꯃꯥ, ꯏꯃꯥꯅ ꯍꯥꯏꯕꯤꯕꯗꯣ ꯅꯆꯥ ꯑꯩꯈꯣꯏ ꯒ꯭ꯌꯥꯟ ꯇꯥꯖꯩ, ꯆꯠꯇꯣꯏꯅꯤ꯫" "ꯍꯩꯃꯥ, ꯅꯪꯕꯨ ꯒ꯭ꯌꯥꯟ ꯇꯥꯅ ꯉꯥꯡꯕꯒ ꯍꯩꯕ꯭ꯔꯣ?" ꯊꯧꯉꯝꯅ, "ꯏꯟꯊꯣꯏ ꯊꯣꯛꯄ ꯏꯃꯥꯁꯤꯃ꯫" ꯂꯦꯟꯒ ꯃꯤꯁꯨꯝ ꯍꯦꯟꯕꯒꯗꯤ ꯅꯣꯛꯈ꯭ꯔꯦ ꯏꯉꯦꯂꯩꯅ꯫ "ꯅꯣꯏꯕꯨ ꯄꯨꯡ ꯀꯌꯥꯗ ꯆꯠꯀꯗꯧꯔꯤꯕꯅꯣ?" "ꯉꯥꯏꯍꯥꯛ ꯂꯩꯔꯒ ꯆꯠꯂꯒꯦ ꯏꯃꯥ꯫" "ꯅꯨꯡꯗꯥꯡ ꯋꯥꯏꯔꯝꯁꯤꯗꯅꯦ ꯂꯥꯞꯅꯒ ꯆꯠꯈꯤꯅꯨꯀꯣ꯫" "ꯐꯔꯦ ꯐꯔꯦ, ꯑꯗꯨꯗꯤ ꯏꯃꯥ ꯙꯨꯞ ꯊꯥꯎꯃꯩ ꯊꯥꯔꯨꯈꯤꯒꯦ꯫" ꯊꯧꯉꯝꯅ, "ꯌꯥꯔꯦ ꯏꯕꯨꯡꯉꯣ, ꯂꯣꯏꯁꯤꯜꯂꯨꯔꯣ꯫" ꯃꯤꯁꯨꯝ ꯍꯦꯟꯕꯅ ꯑꯃꯨꯛ, "ꯍꯣꯏ ꯍꯦ꯫" "ꯃꯣꯟꯗꯅ ꯂꯩꯔꯅꯨꯀꯣ꯫" ꯊꯧꯉꯝꯅ ꯑꯃꯨꯛ ꯂꯦꯟꯗ ꯑꯣꯟꯁꯤꯜꯂꯒ, "ꯃꯣꯜꯂꯤꯁꯤ ꯅꯪꯅꯤꯅꯦ, ꯃꯤꯁꯨꯝ ꯍꯦꯟꯕ ꯅꯠꯇꯦ ꯏꯕꯨꯡꯉꯣ꯫" ꯃꯤꯁꯨꯝ ꯍꯦꯟꯕꯁꯨ ꯂꯣꯏꯁꯤꯟꯕ ꯂꯣꯏꯔꯗꯨꯅ ꯃꯃꯥꯟꯅꯕ ꯑꯅꯤꯗꯨꯗ ꯍꯥꯏꯔꯛꯏ, "ꯂꯣꯏꯔꯦ ꯂꯣꯏꯔꯦ, ꯆꯠꯂꯁꯤ꯫" ꯃꯈꯣꯏ ꯑꯍꯨꯝꯗꯨ ꯃꯈꯥꯗ ꯀꯨꯝꯊꯔꯛꯏ꯫ ꯁꯨꯃꯥꯡꯗ ꯃꯃꯥ ꯏꯉꯦꯂꯩ ꯑꯃꯗꯤ ꯃꯅꯦ ꯁꯥꯟꯇꯤ ꯂꯩꯔꯝꯃꯤ꯫ ꯊꯧꯉꯝꯅ, "ꯏꯃꯥ, ꯆꯠꯂꯨꯈꯤꯒꯦ꯫ ꯅꯦꯅꯦ, ꯆꯠꯂꯨꯈꯤꯒꯦꯀꯣ꯫" "ꯍꯣꯏ ꯍꯣꯏ, ꯆꯠꯂꯣ ꯆꯠꯂꯣ꯫" ꯃꯤꯁꯨꯝ ꯍꯦꯟꯕ ꯃꯃꯥꯒꯤ ꯅꯥꯛꯇ ꯆꯪꯗꯨꯅ ꯃꯅꯝ ꯅꯝꯍꯟꯕꯤꯔꯤ꯫ ꯂꯣꯏꯗꯨꯅ ꯃꯃꯥꯗ ꯑꯣꯟꯁꯤꯟꯗꯨꯅ, "ꯆꯠꯂꯨꯈꯤꯒꯦ꯫" "ꯐꯖ ꯐꯖꯅ ꯆꯠꯂꯨꯀꯣ꯫" ꯂꯦꯟꯒ ꯊꯧꯉꯝꯒꯗ ꯈꯥꯎ ꯃꯌꯣꯝ ꯑꯃꯃꯝ ꯄꯤꯗꯨꯅ ꯏꯟꯁꯥꯡ ꯌꯥꯝꯅ ꯂꯩꯁꯤꯜꯂꯛꯇꯅ ꯅꯣꯏ ꯑꯅꯤꯒꯤꯁꯨ ꯍꯥꯞꯄꯤꯔꯦ ꯍꯥꯏꯗꯨꯅ ꯍꯥꯞꯄꯤꯔꯝꯃꯤ꯫ ꯊꯧꯉꯝꯒ ꯂꯦꯟꯒꯁꯨ ꯈꯥꯎꯗꯨ ꯂꯧꯗꯨꯅ ꯂꯦꯟꯒꯤ ꯀꯥꯔꯗꯨꯗ ꯍꯥꯞꯆꯤꯜꯂꯤ꯫ ꯃꯈꯣꯏ ꯑꯍꯨꯝꯗꯨ ꯒꯥꯔꯤ ꯀꯥꯈꯠꯇꯨꯅ ꯂꯦꯟꯅ ꯒꯥꯔꯤ ꯊꯧꯗꯨꯅ ꯆꯠꯈꯤꯔꯝꯃꯤ꯫ ꯏꯉꯦꯂꯩ, ꯁꯥꯟꯇꯤ ꯃꯈꯣꯏ ꯑꯅꯤꯗꯤ ꯃꯈꯣꯏ ꯑꯍꯨꯝꯅ ꯆꯠꯈ꯭ꯔꯤꯕꯗꯨꯗ ꯌꯦꯡꯗꯨꯅ ꯂꯩ꯫ ꯏꯉꯦꯂꯩꯅ, "ꯄꯥꯈꯪ ꯂꯣꯏ ꯐꯥꯔꯤꯅꯦ ꯏꯆꯥꯁꯤꯡꯁꯦ꯫ ꯑꯩꯈꯣꯏ ꯃꯤꯠꯇꯗꯤ ꯑꯉꯥꯡ ꯑꯣꯏꯅ ꯑꯗꯨꯃꯛ ꯎꯔꯤꯕꯅꯤꯗꯣ꯫" ꯁꯥꯟꯇꯤꯅ, "ꯑꯗꯨꯅꯤ ꯏꯅꯝꯃ꯫" "ꯁꯥꯟꯇꯤ, ꯑꯩꯅ ꯉꯁꯥꯏ ꯂꯩꯔꯛꯄ ꯏꯟꯁꯥꯡꯗꯨꯗꯅꯦ ꯀꯣꯕꯤ ꯃꯁꯣꯏ ꯌꯥꯎꯈꯤꯕꯅꯤ꯫ ꯈꯥꯃꯦꯟ ꯑꯁꯤꯟꯕꯗꯨꯒꯅꯦ ꯆꯤꯔꯤ ꯆꯤꯔꯤ ꯊꯣꯡꯖꯜꯂꯨ꯫" "ꯍꯣꯏ ꯏꯅꯝꯃ꯫" ꯅꯨꯄꯥ ꯑꯍꯨꯝꯗꯨꯁꯨ ꯑꯍꯥꯡꯕ ꯃꯐꯝ ꯑꯃꯗ ꯂꯥꯛꯇꯨꯅ ꯂꯩꯔꯔꯦ꯫ ꯅꯨꯡꯗꯥꯡꯋꯥꯏꯔꯝꯒꯤ ꯚ꯭ꯌꯨꯁꯤꯡ ꯑꯗꯨ ꯌꯦꯡꯂꯔꯤ ꯊꯣꯉꯝꯅ, "ꯐꯖꯩꯅꯦ꯫" ꯂꯦꯟꯅ, "ꯍꯌꯦꯡꯈꯩꯁꯨ ꯁꯨꯝ ꯀꯥꯟꯗꯅꯦ ꯀꯣꯏꯕ ꯊꯣꯛꯑꯁꯤ꯫ ꯌꯨꯝꯗ ꯁꯨꯝ ꯂꯩꯁꯟꯕꯁꯦ ꯋꯥꯈꯜ ꯏꯊꯣꯛ ꯊꯣꯛꯇꯦꯕ꯫" "ꯌꯥꯏꯅꯦ ꯁꯦꯡꯕ꯫ ꯁꯣꯏꯅꯗꯕꯤ꯫" ꯊꯣꯉꯝꯅ ꯍꯥꯏꯔꯛꯄꯅꯤ ꯂꯦꯟꯒ ꯃꯤꯁꯨꯝ ꯍꯦꯟꯕꯒꯗꯨ꯫ "ꯑꯣꯀꯦ, ꯕꯣꯁ꯫" ꯑꯁꯨꯝꯅ ꯄꯨꯡ ꯈꯔ ꯂꯩꯔꯗꯨꯅ ꯃꯌꯨꯝꯗ ꯍꯜꯂꯛꯄꯒꯤ ꯂꯝꯕꯤꯗ ꯀꯣꯐꯤ ꯁꯣꯞ ꯑꯃꯗ ꯆꯪꯗꯨꯅ ꯃꯈꯣꯏ ꯑꯍꯨꯝ ꯀꯣꯐꯤ ꯊꯛꯏ꯫ ꯂꯣꯏꯗꯨꯅ ꯑꯍꯨꯝꯗꯨ ꯃꯌꯨꯝ ꯃꯌꯨꯝꯗ ꯍꯟꯅꯈꯤꯔꯝꯃꯤ꯫ ꯂꯌꯣꯜꯍꯣꯏꯒꯤ ꯌꯨꯝꯗꯅꯤ ꯔꯥꯁꯤ, ꯆꯥꯎꯕꯤ ꯃꯈꯣꯏ ꯑꯍꯨꯝꯗꯨ ꯆꯥꯛꯈꯨꯝꯗ ꯋꯥꯔꯤ ꯇꯧꯗꯨꯅ ꯂꯩ꯫ ꯂꯌꯣꯜꯅ, "ꯌꯥꯝꯕꯨꯡ ꯆꯠꯈꯤꯕꯁꯦ ꯏꯆꯤꯛ ꯆꯤꯛꯏ, ꯅꯨꯡꯉꯥꯏꯇꯦꯌꯦ ꯌꯥꯝꯅ꯫" "ꯑꯗꯨꯅꯤ, ꯑꯗꯨꯕꯨ ꯀꯔꯤꯗꯤ ꯎꯄꯥꯏ ꯂꯩ? ꯊꯕꯛꯅ ꯌꯥꯗꯗꯅ ꯆꯠꯈ꯭ꯔꯦꯗꯅ꯫" ꯆꯥꯎꯕꯤꯅꯁꯨ, "ꯌꯥꯝꯅ ꯅꯨꯡꯉꯥꯏꯇꯦꯗ ꯇꯧꯔꯤꯁꯦ꯫ ꯌꯥꯝꯕꯨꯡꯒꯤ ꯃꯅꯥꯛꯇ ꯑꯃꯨꯛ ꯆꯠꯅꯤꯡꯉꯦ ꯑꯩꯗꯤ꯫" "ꯆꯠꯁꯤ, ꯆꯠꯁꯤ꯫" "ꯑꯗꯣ ꯆꯥꯛꯁꯨ ꯂꯣꯏꯔꯒ ꯂꯩꯔꯦ, ꯆꯥꯛꯁꯤ ꯆꯥꯊꯣꯛꯎꯔꯁꯤꯔ ꯏꯃꯥꯁꯤ?" "ꯉꯥꯏꯍꯥꯛ ꯂꯩꯔꯒ ꯆꯥꯁꯤꯗ ꯆꯥꯎꯕꯤ꯫ ꯁꯅꯥ, ꯅꯪꯕꯨ ꯆꯥꯛ ꯂꯥꯝꯂꯕ꯭ꯔꯣ?" "ꯂꯥꯝꯗꯦꯗ ꯑꯕꯣꯛ꯫" "ꯐꯔꯦ, ꯐꯔꯦ, ꯑꯗꯨꯗꯤ ꯉꯥꯏꯍꯥꯛ ꯂꯩꯔ ꯆꯥꯔꯁꯤꯀꯣ꯫" "ꯑꯗꯨꯗꯤ ꯑꯩ ꯃꯊꯛꯇ ꯑꯝꯇ ꯂꯩꯔꯨꯒꯦ꯫" "ꯆꯣ, ꯆꯣ, ꯆꯥꯛ ꯆꯥꯔꯝꯗꯥꯏꯗ ꯀꯧꯔꯛꯀꯦ꯫" ꯂꯌꯣꯜꯗ ꯍꯣꯏ ꯍꯥꯏꯔꯝꯗꯨꯅ ꯃꯥꯒꯤ ꯀꯥꯗ ꯀꯥꯈꯠꯈ꯭ꯔꯦ꯫ ꯀꯥ ꯌꯧꯔꯗꯨꯅ ꯐꯃꯨꯡꯗ ꯍꯤꯞꯊꯔꯛꯏ꯫ ꯆꯥꯔꯖ ꯇꯧꯗꯨꯅ ꯊꯝꯂꯤꯕ ꯐꯣꯟ ꯂꯧꯊꯣꯛꯇꯨꯅ ꯌꯦꯡꯉꯤ꯫ ꯒ꯭ꯔꯨꯞꯀꯤ ꯅꯣꯇꯤꯐꯤꯀꯦꯁꯟ ꯑꯃ ꯂꯩꯔꯝꯃꯤ꯫ ꯂꯌꯣꯜ ꯒ꯭ꯔꯨꯞꯇ ꯆꯪꯗꯨꯅ ꯊꯣꯉꯝꯅ ꯊꯥꯔꯛꯂꯤꯕ ꯐꯣꯇꯣ ꯑꯃꯗꯤ ꯚꯤꯗꯤꯑꯣꯁꯤꯡ ꯑꯗꯨ ꯗꯥꯎꯟꯂꯣꯗ ꯇꯧꯔꯤ ꯌꯦꯡꯅꯕ꯫ ꯏꯁꯤꯅ, "ꯑꯁ, ꯃꯤꯗꯤ ꯌꯥꯝ ꯀꯣꯏꯊꯔꯦꯗ꯫" ꯃꯤꯁꯨꯝ ꯍꯦꯟꯕꯅ, "ꯐ꯭ꯔꯦꯁ ꯑꯣꯏꯊꯣꯛꯎꯕꯅꯤꯗ꯫" ꯂꯌꯣꯜ ꯃꯤꯁꯨꯝ ꯍꯦꯟꯕꯒꯤ ꯐꯣꯇꯣꯗꯨ ꯆꯪꯗꯨꯅ ꯌꯦꯡꯉꯤ꯫ ꯉꯁꯥꯏ ꯂꯦꯟ ꯑꯃꯗꯤ ꯊꯣꯉꯝꯅ ꯅꯝꯕꯤꯈꯤꯕ ꯐꯣꯇꯣꯗꯨꯅꯤ ꯃꯤꯁꯨꯝ ꯍꯦꯟꯕꯒꯤ꯫ ꯋꯥꯏꯠ ꯄ꯭ꯂꯦꯟ ꯇꯤ ꯁꯔꯠ ꯑꯃ ꯂꯤꯠꯂꯤ, ꯒ꯭ꯔꯦ ꯀꯂꯔꯒꯤ ꯀꯦꯞ ꯑꯃ ꯎꯞꯄꯒ ꯇꯨꯡ ꯑꯣꯟꯊꯣꯛꯇꯨꯅ ꯐꯖꯔꯕ ꯅꯨꯡꯗꯥꯡꯋꯥꯏꯔꯝꯒꯤ ꯚ꯭ꯌꯨ ꯑꯗꯨ ꯌꯦꯡꯗꯨꯅ ꯂꯩꯔꯤꯕꯒꯤ ꯃꯃꯤ ꯑꯃꯅꯤ ꯐꯣꯇꯣꯗꯨꯗ ꯎꯔꯤꯕꯗꯨ꯫ ꯂꯌꯣꯜ ꯃꯤꯁꯨꯝ ꯍꯦꯟꯕꯒꯤ ꯐꯣꯇꯣꯗꯨꯗ ꯂꯥꯏꯛ ꯇꯧꯏ꯫ ꯒ꯭ꯔꯨꯞꯇꯨ ꯉꯁꯤꯗꯤ ꯊꯣꯉꯝꯅ ꯐꯣꯇꯣ ꯊꯥꯔꯝꯂꯒ ꯃꯥꯁꯨ ꯊꯣꯛꯂꯛꯈꯤꯗ꯭ꯔꯤ꯫ ꯃꯈꯣꯏꯁꯤꯡ ꯑꯗꯨꯁꯨ ꯂꯌꯣꯜꯒꯤ ꯃꯦꯁꯦꯖꯇꯨꯗꯒꯤ ꯃꯈꯥ ꯇꯥꯅ ꯍꯜꯂꯨꯗ꯭ꯔꯤ꯫ ꯃꯤꯁꯨꯝ ꯍꯦꯟꯕꯗ ꯂꯩꯌꯣꯜꯗ ꯀꯣꯜ ꯇꯧꯔꯛꯏ꯫ ꯍꯜꯂꯣ꯫ ꯇꯥꯏ꯫ ꯀꯩꯗꯧꯔꯝꯃꯤꯅꯣ? ꯁꯨꯝ ꯍꯤꯞꯂꯤꯌꯦ꯫ ꯑꯣ, ꯆꯥꯛꯇꯤ ꯆꯥꯔꯕꯣ? ꯆꯥꯗ꯭ꯔꯤꯌꯦ꯫ ꯂꯣꯏꯗ꯭ꯔꯤꯕꯣ? ꯂꯣꯏꯔꯦ, ꯆꯥꯅꯤꯡꯗ꯭ꯔꯤꯕ꯫ ꯅꯪꯗꯤ ꯆꯥꯔꯕꯣ? ꯆꯥꯔꯦ꯫ ꯅꯪ ꯉꯔꯥꯡ ꯀꯣꯜ ꯑꯗꯨꯝ ꯇꯧꯔꯛꯈꯤꯗ꯭ꯔꯦ, ꯉꯁꯤꯁꯨ ꯅꯨꯡꯗꯥꯡ ꯑꯣꯏꯔꯀꯥꯟꯗ ꯈꯛ ꯇꯧꯔꯛꯄ꯫ ꯊꯕꯛ ꯈꯔ ꯆꯤꯜꯂꯤ, ꯊꯧꯉꯝꯍꯣꯏꯒꯤ ꯃꯌꯥꯝꯕ ꯑꯃꯁꯨ ꯂꯨꯍꯣꯡꯕꯒꯤ꯫ ꯆꯤꯟꯕꯗꯨꯅꯔ ꯀꯣꯏꯕ ꯆꯠꯂꯤꯁꯦ? ꯂꯦꯟꯒ ꯊꯧꯉꯝꯒꯅ ꯉꯥꯏꯍꯥꯛ ꯆꯠꯂꯨꯁꯦꯅ ꯆꯠꯄꯅꯤꯗ꯫ ꯂꯩꯌꯣꯜ꯫ ꯋꯥ ꯑꯃ ꯍꯪꯒꯦ꯫ ꯁꯅꯥ, ꯁꯅꯥ, ꯆꯥꯛ ꯆꯥꯔꯁꯤ ꯂꯥꯛꯑꯣꯅꯦꯍꯦ꯫ ꯍꯪꯉꯣ꯫ ꯀꯣꯟꯅ ꯍꯪꯉꯒꯦ꯫ ꯏꯗꯣꯝꯆꯥꯅ ꯀꯧꯔꯦ, ꯑꯩ ꯆꯥꯛ ꯆꯥꯔꯨꯈꯤꯒꯦꯀꯣ ꯑꯗꯨꯗꯤ꯫ ꯆꯥꯎꯔꯣ, ꯊꯝꯃꯒꯦ꯫ ꯇꯥꯔꯦ ꯏꯗꯣꯝꯆꯥ, ꯂꯥꯛꯑꯒꯦ꯫ ꯃꯤꯁꯨꯝ ꯍꯦꯟꯕ ꯀꯣꯏꯗꯨꯅ ꯂꯥꯡꯗꯨꯅ ꯂꯩꯔꯨꯔꯕꯁꯨ ꯃꯥ ꯋꯥꯈꯜꯗꯣ ꯉꯔꯥꯡꯗꯒꯤ ꯂꯩꯇꯥꯐꯝ ꯈꯪꯗꯕꯅꯤ꯫ ꯑꯍꯤꯡ ꯆꯨꯞꯄ ꯑꯃꯁꯨ ꯇꯨꯝꯗꯅ ꯋꯥꯈꯜ ꯈꯟꯈꯤꯕꯅꯤ꯫ ꯑꯗꯨꯕꯨ ꯆꯞ ꯆꯥꯕ ꯄꯥꯎꯈꯨꯝꯗꯤ ꯐꯪꯈꯤꯕ ꯂꯩꯇꯦ꯫ ꯍꯦꯟꯅ ꯍꯦꯟꯅ ꯋꯥꯍꯪꯇꯅ ꯊꯜꯂꯤ꯫ ꯉꯔꯥꯡ ꯃꯃꯥꯒꯤ ꯎꯄꯨꯗꯒꯤ ꯊꯦꯡꯅꯔꯛꯈꯤꯕ ꯐꯣꯇꯣ ꯑꯃꯗꯤ ꯏꯔꯝꯂꯤꯕ ꯋꯥꯍꯩꯁꯤꯡ ꯑꯃꯗꯤ ꯂꯩꯌꯣꯜꯒꯤ ꯌꯨꯝꯗ ꯊꯦꯠꯍꯧꯔꯤꯕ ꯐꯣꯇꯣ ꯐ꯭ꯔꯦꯝ ꯑꯗꯨꯒ ꯀꯔꯤ ꯃꯔꯤ ꯂꯩꯅꯔꯤꯕ? ꯑꯩꯕꯨ ꯂꯩꯌꯣꯜꯗ ꯍꯦꯛꯇ ꯍꯪꯉꯁꯤꯔꯅꯦ? ꯍꯪꯈꯤꯔꯣꯏ꯫ ꯉꯥꯏꯍꯥꯛ ꯑꯃꯨꯛ ꯇꯨꯃꯤꯟ ꯂꯩ꯫ ꯀꯩꯅꯣ ꯑꯩꯅ ꯈꯜꯂꯤꯁꯤꯕꯣ? ꯑꯩꯕꯨ ꯍꯪꯁꯤꯔꯅꯦ? ꯑꯁꯨꯝꯅ ꯂꯩꯔꯤꯉꯩ ꯃꯃꯥ ꯏꯉꯦꯜꯂꯩ ꯃꯆꯥꯒꯤ ꯀꯥꯗ ꯆꯪꯂꯛꯏ꯫ ꯊꯣꯏꯕ, ꯅꯪꯕꯨ ꯀꯩꯗꯧꯔꯒꯦꯅꯦꯍꯦ? ꯂꯥꯏꯔꯤꯛ ꯑꯃꯗ ꯇꯧꯗ꯭ꯔꯕꯣ? ꯐꯣꯟ ꯁꯨꯝ ꯄꯥꯏꯔꯒ ꯂꯩꯕ ꯎꯏꯅꯦ ꯅꯪꯕꯣ꯫ ꯃꯤꯁꯨꯝ ꯍꯦꯟꯕ ꯃꯃꯥꯗ ꯃꯨꯟꯅ ꯌꯦꯡꯂꯒ, "ꯑꯥꯒꯤ ꯌꯨꯝꯗ ꯆꯠꯂꯨꯒꯦ, ꯏꯃꯥ꯫" "ꯏꯆꯥꯅ ꯆꯠꯅꯤꯡꯉꯗꯤ ꯏꯃꯥꯒ ꯆꯠꯂ ꯂꯣꯏꯔꯦꯗꯅ꯫" "ꯏꯃꯥ ꯌꯥꯎꯗ꯭ꯔꯁꯨ ꯌꯥꯅꯤꯗ, ꯑꯩ ꯏꯊꯟꯗ ꯆꯠꯄ ꯉꯝꯒꯅꯤꯌꯦ꯫ ꯏꯃꯥ, ꯑꯩꯁꯦ ꯑꯉꯥꯡ ꯃꯆꯥ ꯅꯠꯇ꯭ꯔꯕꯅꯤ꯫" ꯏꯉꯦꯂꯩ ꯅꯍꯥꯟꯒꯩꯒ ꯃꯥꯟꯅꯗꯕ ꯃꯆꯥꯅꯨꯄꯥꯒꯤ ꯃꯑꯣꯡ ꯃꯇꯧꯁꯤ ꯀꯔꯤꯅꯣ ꯍꯥꯏꯐꯦꯠ ꯈꯜꯂꯤ꯫ ꯑꯗꯨꯕꯨ ꯀꯩꯝꯇ ꯈꯟꯗꯕ ꯁꯥꯗꯨꯅ ꯍꯥꯏꯔꯛꯏ, "ꯅꯪꯅ ꯄꯥꯈꯪ ꯐꯥꯖꯔꯕꯁꯨ ꯏꯃꯥꯒꯤ ꯃꯤꯠꯇꯗꯤ ꯑꯉꯥꯡ ꯑꯣꯏꯅ ꯎꯔꯤꯅꯦ꯫ ꯂꯝꯒ ꯂꯥꯞꯄꯗꯨꯗ ꯅꯪ ꯅꯊꯟꯇ ꯊꯥꯗꯣꯛꯄꯗꯣ ꯄꯥꯝꯗꯕꯒꯤ ꯏꯃꯥꯅ ꯍꯥꯏꯕꯅꯤ꯫" ꯊꯣꯏꯕ, ꯅꯪ ꯀꯥꯟꯅꯗꯕ ꯋꯥꯈꯜ ꯈꯟꯖꯤꯜꯂꯒ ꯂꯩꯒꯅꯨ꯫ ꯅꯍꯩ ꯇꯝꯂꯤꯕ ꯅꯈꯣꯏꯗꯤ ꯂꯥꯏꯔꯤꯛꯇ ꯄꯨꯛꯅꯤꯡ ꯆꯪꯉꯨ꯫ ꯐꯔꯦ ꯐꯔꯦ, ꯅꯪꯁꯨ ꯅꯪꯅ ꯇꯧꯖꯒꯗꯕꯗꯣ ꯇꯧꯔꯣ꯫ ꯏꯃꯥ ꯊꯣꯛꯑꯒꯦ꯫" ꯏꯉꯦꯂꯩ ꯃꯆꯥꯒꯤ ꯀꯥꯗꯒꯤ ꯊꯣꯛꯂꯛꯇꯨꯅ ꯆꯨꯝꯗ꯭ꯔꯤꯡ ꯌꯨꯝꯒꯤ ꯇꯦꯔꯦꯁꯇ ꯀꯥꯈꯠꯂꯛꯏ꯫ ꯂꯩꯔꯝꯂꯤꯕ ꯑꯔꯥꯝ ꯆꯤꯌꯔꯗꯨꯗ ꯐꯝꯊꯔꯛꯇꯨꯅ ꯑꯃꯝꯕꯒꯤ ꯐꯖꯕꯗꯨ ꯌꯦꯡꯂꯤ꯫ ꯑꯇꯤꯌꯥꯗ ꯊꯣꯛꯂꯤꯕ ꯊꯋꯥꯟꯃꯤꯆꯥꯛꯁꯤꯡ ꯑꯗꯨꯗ ꯌꯦꯡꯗꯨꯅ ꯃꯃꯤꯠꯇꯒꯤ ꯃꯄꯤ ꯁꯤꯟꯊꯗꯨꯅ ꯂꯩꯈꯤꯗ꯭ꯔꯕ ꯃꯍꯥꯛꯀꯤ ꯃꯄꯨꯔꯣꯏꯕꯕꯨ ꯀꯧꯗꯨꯅ ꯍꯥꯏꯔꯛꯏ, "ꯇꯥꯆꯧ, ꯅꯪꯅꯗꯤ ꯂꯣꯏꯅ ꯎꯔꯝꯒꯅꯤꯀꯣ ꯑꯩꯒꯤ ꯑꯋꯥꯕꯁꯦ꯫ ꯑꯩꯕꯨ ꯍꯧꯖꯤꯛ ꯀꯔꯤ ꯇꯧꯒꯗꯕꯅꯣ? ꯑꯩ ꯍꯥꯏꯐꯝ ꯇꯧꯐꯝ ꯈꯪꯗꯦ꯫ ꯃꯣꯏꯅ ꯍꯥꯏꯕ ꯌꯥꯗ꯭ꯔꯒꯅ ꯏꯃꯥ ꯏꯆꯥꯗ ꯀꯔꯝꯕ ꯆꯩꯊꯦꯡ ꯑꯃꯨꯛ ꯄꯤꯔꯛꯀꯗꯕ? ꯑꯩ ꯈꯟꯐꯝ ꯈꯪꯗ꯭ꯔꯦ꯫ ꯑꯗꯨꯕꯨ ꯍꯦꯜꯂꯤ ꯄꯨꯝꯅꯃꯛꯇꯒꯤꯗꯤ ꯏꯆꯥꯅ꯫ ꯇꯥꯆꯧ, ꯅꯪ ꯍꯜꯂꯛꯈꯣꯕ, ꯏꯃꯥ ꯏꯆꯥꯕꯨ ꯉꯥꯛ ꯁꯦꯟꯕꯤꯈꯣꯕ꯫" ꯃꯇꯥꯡ ꯑꯗꯨꯗ ꯏꯉꯦꯂꯩꯒꯤ ꯇꯝꯄꯥꯛꯇ ꯊꯝꯂꯤꯕ ꯐꯣꯟꯗꯨꯗ ꯑꯟꯅꯣꯟ ꯅꯝꯕꯔ ꯑꯃ ꯀꯣꯜ ꯍꯟꯖꯤꯟ ꯍꯟꯖꯤꯟ ꯇꯧꯁꯤꯜꯂꯛꯏ꯫ ꯑꯍꯨꯝꯂꯛ ꯁꯨꯕ ꯑꯣꯏꯅ ꯇꯧꯔꯛꯂꯕꯗ ꯄꯥꯏꯈꯠꯂꯦ ꯀꯣꯜꯗꯨ꯫ ꯍꯦꯛ ꯄꯥꯏꯈꯠꯄꯒ ꯏꯉꯦꯂꯩꯅ ꯋꯥ ꯑꯃ ꯐꯥꯎꯕ ꯍꯥꯏꯗ꯭ꯔꯤ, ꯃꯔꯣꯟ ꯐꯥꯏꯔꯤ ꯐꯥꯏꯔꯤ ꯀꯧꯔꯛꯏ꯫ "ꯇꯦꯝꯃ, ꯑꯩꯅ ꯍꯥꯏꯕ ꯋꯥꯐꯝꯗꯣ ꯀꯔꯤ ꯋꯥꯔꯦꯞ ꯂꯧꯕꯤꯔꯒꯦ? ꯅꯅꯥꯎꯗ ꯄꯥꯎ ꯐꯥꯎꯔꯛꯑꯣ ꯍꯥꯏꯔꯒ ꯍꯧꯖꯤꯛ ꯐꯥꯎꯕ ꯇꯨꯃꯤꯟꯅ ꯂꯩꯕꯤꯔꯦꯅꯦ꯫ ꯌꯥꯝꯅ ꯆꯤꯟꯈꯤꯕꯒꯤ ꯃꯑꯣꯡꯅꯤꯅꯦ, ꯏꯇꯩꯃ꯫" ꯏꯉꯦꯂꯩ ꯀꯅꯥꯅꯣ ꯍꯥꯏꯕ ꯈꯪꯂꯕꯗ ꯁꯥꯎꯅꯤꯡꯅ ꯈꯨꯝꯂꯛꯏ, "ꯅꯪꯗꯤ ꯑꯩꯒꯤ ꯅꯝꯕꯔꯁꯤ ꯀꯅꯥꯗꯒꯤ ꯂꯧꯔꯤꯕ?" "ꯑꯣ, ꯏꯇꯩꯃꯧ, ꯅꯪꯒꯤꯅꯦ ꯅꯅꯥꯎ ꯅꯨꯄꯥ ꯀꯣꯏꯔꯦꯡꯅꯤ ꯀꯩꯅꯣꯅꯦꯍꯦ꯫" "ꯅꯪ ꯃꯤ ꯎꯁꯤꯠꯇꯕ ꯅꯑꯣꯡꯗꯣ ꯑꯩꯉꯣꯟꯗ ꯇꯧꯔꯛꯀꯅꯨ꯫" "ꯋꯥꯁꯦ ꯁꯥꯡꯗꯕꯒꯤ ꯃꯊꯧ ꯇꯥꯗꯦ꯫ ꯏꯇꯩꯃꯅ ꯌꯥꯝ ꯂꯦꯝꯅ ꯁꯥꯏꯟ ꯑꯃꯈꯛ ꯇꯧꯕꯗ ꯂꯣꯏꯔꯕ ꯋꯥꯅꯤ꯫ ꯃꯁꯤꯗ ꯏꯇꯩꯃꯅ ꯅꯝ ꯀꯜꯂꯤ ꯃꯈꯩ ꯃꯥꯡꯖꯕ ꯉꯥꯛꯇ ꯑꯣꯏꯔꯛꯀꯅꯤ꯫ ꯇꯥꯝꯆꯧꯒꯤ ꯊꯧꯗꯣꯛꯇꯣ ꯀꯥꯎꯗꯕ ꯐꯩ꯫" ꯏꯉꯦꯂꯩ ꯈꯪꯂꯥꯎ ꯂꯥꯎꯏ, "ꯀꯣꯏꯔꯦꯡ! ꯍꯜꯂꯣ! ꯍꯜꯂꯣ!" ꯃꯤꯁꯨꯝ ꯍꯦꯟꯕ ꯃꯃꯥ ꯏꯉꯦꯂꯩꯅ ꯊꯣꯛꯈ꯭ꯔꯕ ꯃꯇꯨꯡ ꯉꯥꯏꯍꯥꯛ ꯂꯩꯕꯒ ꯃꯥꯁꯨ ꯇꯦꯔꯦꯁ ꯃꯊꯛꯇ ꯀꯥꯔꯛꯄꯅꯤ꯫ ꯑꯃꯝꯕ ꯃꯔꯛꯇꯨꯗ ꯃꯃꯥꯅ ꯐꯝꯗꯨꯅ ꯂꯩꯕꯗꯨ ꯎꯔꯛꯏ꯫ ꯃꯃꯥꯕꯨ ꯀꯧꯒꯦ ꯇꯧꯕꯒ ꯏꯉꯦꯂꯩꯅ ꯀꯞꯇꯨꯅ ꯍꯥꯏꯔꯛꯈꯤꯕ ꯋꯥꯍꯩꯁꯤꯡ ꯑꯗꯨꯅ ꯃꯤꯁꯨꯝ ꯍꯦꯟꯕꯒꯤ ꯈꯣꯡꯊꯥꯡꯗꯨ ꯐꯥꯖꯤꯟꯈ꯭ꯔꯦ꯫ ꯄꯤꯂꯔ ꯃꯔꯨꯝ ꯑꯃꯗ ꯂꯩꯗꯨꯅ ꯃꯃꯥꯅ ꯍꯥꯏꯔꯤꯕꯁꯤꯡ ꯇꯥꯔꯤ꯫ ꯏꯀꯨꯏ ꯀꯨꯏꯗꯅ ꯃꯃꯥꯒꯤ ꯐꯣꯟꯗ ꯔꯤꯡꯇꯣꯟ ꯍꯟꯖꯤꯟ ꯍꯟꯖꯤꯟ ꯈꯤꯡꯂꯛꯈꯤꯕ, ꯏꯉꯦ ꯂꯩꯅ ꯄꯥꯏꯈꯠꯈꯤꯕ, ꯁꯥꯟꯅꯔꯤꯕ ꯋꯥꯔꯤꯗꯨ ꯀꯔꯤꯅꯣ, ꯀꯅꯥꯒꯅꯣ ꯍꯥꯏꯕ ꯈꯪꯗ꯭ꯔꯕꯁꯨ, ꯃꯃꯥꯒꯤ ꯁꯥꯎꯅ ꯉꯥꯡꯂꯤꯕ ꯈꯣꯟꯊꯣꯛ ꯑꯗꯨꯅ ꯀꯅꯥꯒꯅꯣ ꯈꯟꯅ ꯇꯥꯗꯨꯅ ꯂꯩꯕꯅꯤ꯫ ꯑꯗꯨꯕꯨ ꯑꯀꯣꯟꯕꯒꯤ ꯋꯥꯍꯩ ꯀꯣꯏꯔꯦꯡ ꯍꯥꯏꯅ ꯈꯪꯂꯥꯎ ꯂꯥꯎꯔꯛꯄꯗꯨꯅ ꯈꯪꯂꯤ ꯃꯍꯥꯛꯀꯤ ꯀꯀꯥ ꯀꯣꯏꯔꯦꯡꯅꯤ ꯍꯥꯏꯕ꯫ ꯀꯦꯀꯨ ꯐꯣꯡꯂꯤꯕ, ꯋꯥꯅ ꯑꯃ ꯂꯣꯠꯂꯤꯕ, ꯋꯥꯔꯤꯅ ꯑꯃ ꯌꯦꯠꯁꯤꯟꯅꯩ꯫ ꯏꯪꯊꯝꯊꯥ ꯂꯣꯏꯔꯛꯄꯒꯤ ꯅꯨꯡꯁꯥꯅ ꯅꯨꯡꯊꯤꯜꯗ ꯌꯥꯛꯅ ꯁꯥꯔꯕꯁꯨ, ꯑꯍꯤꯡꯒꯤ ꯃꯇꯝ ꯅꯣꯡꯉꯥꯜꯂꯝꯗꯥꯏꯗꯗꯤ ꯆꯤꯛ ꯆꯤꯛ ꯂꯥꯎꯕ ꯑꯏꯪꯕ ꯅꯨꯡꯁꯤꯠ ꯁꯤꯠꯂꯤ꯫ ꯅꯣꯡꯉꯥꯜꯂꯝꯗꯥꯏꯒꯤ ꯐꯩꯖꯨꯞꯀ ꯂꯨꯝꯅ ꯁꯨꯞꯇꯨꯅ ꯇꯨꯝꯕ ꯌꯥꯝꯅ ꯅꯨꯡꯉꯥꯏꯕ ꯃꯇꯝ ꯑꯗꯨꯗ ꯃꯤꯁꯨꯝ ꯍꯦꯟꯕꯗꯤ ꯑꯏꯪꯕ ꯈꯪꯗꯕꯒꯨꯝ, ꯑꯍꯤꯡꯁꯤꯃ ꯇꯦꯔꯦꯁ ꯃꯊꯛꯁꯤꯗ ꯂꯨꯝꯊꯔꯕ ꯋꯥꯈꯜꯗ ꯄꯨꯗꯨꯅ ꯂꯩꯔꯤ꯫ ꯃꯃꯥ ꯏꯉꯦ ꯂꯩꯅ ꯀꯨꯝꯊꯈ꯭ꯔꯕ ꯃꯇꯨꯡ, ꯄꯤꯂꯔ ꯃꯔꯨꯝꯗꯒꯤ ꯊꯣꯛꯂꯛꯇꯨꯅ ꯊꯥꯔꯤꯕ ꯆꯤꯌꯔꯗꯨꯗ ꯐꯝꯗꯨꯅ ꯑꯌꯦꯡꯕ ꯑꯃꯗ ꯌꯦꯡꯗꯨꯅ ꯂꯩ꯫ ꯀꯞꯅꯤꯡꯕꯅ ꯃꯁꯥꯗꯨ ꯁꯨꯝ ꯁꯨꯝ ꯍꯦꯟꯒꯠꯂꯛꯏ꯫ ꯐꯣꯇꯣꯗꯨꯒꯤ ꯃꯔꯝꯗ ꯈꯪꯅꯕ ꯍꯣꯠꯅꯔꯤꯉꯩ ꯑꯔꯣꯠꯄ ꯋꯥꯐꯝ ꯑꯃꯒꯁꯨ ꯂꯩꯔꯝꯂꯦ꯫ ꯑꯁꯨꯛ ꯀꯨꯏꯕ ꯃꯇꯝꯁꯤꯗ ꯅꯣꯡꯃꯇ ꯃꯃꯥ ꯏꯉꯦꯂꯩꯒꯤ ꯃꯐꯝꯗꯒꯤ ꯆꯤꯡꯅꯒꯗꯕ ꯊꯧꯑꯣꯡ ꯑꯃꯠꯇ ꯎꯈꯤꯗ꯭ꯔꯤ꯫ ꯃꯥꯅꯁꯨ ꯅꯣꯡꯃꯇ ꯈꯜꯂꯨꯗꯦ꯫ ꯑꯗꯨꯕꯨ ꯍꯟꯗꯛ ꯎꯔꯤꯕ, ꯇꯥꯔꯤꯕ, ꯊꯣꯛꯂꯤꯕ ꯋꯥꯔꯤꯁꯤꯡꯁꯤꯅ ꯃꯁꯥꯗꯨ ꯂꯩꯇꯥꯗ꯭ꯔꯦ꯫ ꯐꯣꯇꯣ ꯑꯃꯗꯤ ꯏꯔꯝꯂꯤꯕ ꯋꯥꯍꯩ, ꯐꯣꯇꯣ ꯑꯗꯨꯗ ꯎꯔꯤꯕ ꯃꯤꯑꯣꯏ ꯑꯅꯤꯗꯨꯅ ꯀꯅꯥ ꯀꯅꯥꯅꯣ? ꯃꯃꯥꯅ ꯃꯥꯒꯤ ꯕꯕꯥꯕꯨ ꯀꯧꯗꯨꯅ ꯀꯞꯇꯨꯅ ꯍꯥꯏꯈꯤꯕ ꯋꯥꯍꯩꯁꯤꯡ ꯑꯗꯨꯒꯤ ꯑꯥꯔꯊꯅ ꯀꯔꯤ? ꯃꯃꯥꯅ ꯏꯁꯥꯎ ꯁꯥꯎꯅ ꯀꯧꯈꯤꯕ ꯃꯥꯒꯤ ꯀꯀꯥ ꯀꯣꯏꯔꯦꯡꯒꯤ ꯃꯤꯡ, ꯃꯤꯁꯨꯝ ꯍꯦꯟꯕ ꯃꯊꯟꯇ ꯃꯥꯒꯤ ꯕꯕꯥꯒꯤ ꯌꯨꯝꯗ ꯆꯠꯄ ꯌꯥꯗ꯭ꯔꯤꯕ ꯃꯃꯥꯅ, ꯃꯁꯤꯅ ꯀꯔꯤꯒꯤ? ꯐꯨꯝꯂꯤꯕ ꯋꯥꯔꯤꯁꯤꯅ ꯀꯔꯤꯅꯣ ꯈꯟꯕꯇꯗ ꯃꯤꯁꯨꯝ ꯍꯦꯟꯕ ꯑꯉꯥꯎꯕ ꯑꯃ ꯑꯣꯟꯒꯗꯧꯔꯦ꯫ ꯎꯟ ꯄꯨꯕ ꯑꯏꯪꯕ ꯅꯨꯡꯁꯤꯠꯅ ꯍꯛꯆꯥꯡꯗ ꯍꯟꯖꯤꯟ ꯍꯟꯖꯤꯟꯅ ꯐꯨꯍꯜꯂꯕꯁꯨ, ꯑꯣꯝꯆꯥꯛꯅꯔꯕ ꯋꯥꯈꯜꯒꯤ ꯐꯣꯜꯗꯤ ꯇꯥꯔꯛꯄ ꯉꯝꯈꯤꯗꯦ꯫ ꯅꯣꯡ ꯅꯤꯡꯐꯨꯡ ꯅꯤꯡꯐꯨꯡ ꯉꯥꯜꯂꯛꯄ ꯑꯗꯨꯗ ꯑꯍꯥꯡꯕ ꯑꯇꯤꯌꯥꯗ ꯆꯦꯛꯂꯥꯁꯤꯡꯅ ꯀꯣꯏꯄꯥꯏ ꯄꯥꯏꯗꯨꯅ ꯅꯨꯡꯁꯤꯕ ꯁꯨꯔꯗ ꯏꯁꯩ ꯁꯛꯇꯨꯅ ꯀꯣꯔꯧꯍꯟꯕ ꯃꯥꯕꯨ ꯇꯔꯥꯝꯅ ꯑꯣꯛꯅꯔꯤ꯫ ꯃꯤꯁꯨꯝ ꯍꯦꯟꯕꯁꯨ ꯃꯪꯗꯨꯅ ꯂꯩꯔꯝꯕꯗꯒꯤ ꯃꯪꯐꯥꯎꯅꯍꯜꯂꯔꯦ꯫ ꯃꯁꯥ ꯃꯊꯟꯇ ꯑꯍꯤꯡ ꯆꯨꯞꯄ ꯈꯜꯂꯛꯄ ꯋꯥꯈꯜꯗꯨꯒꯤ ꯋꯥꯔꯦꯞ ꯑꯃ ꯂꯦꯞꯆꯔꯤ꯫ ꯂꯌꯣꯜꯁꯨ ꯀꯣꯂꯦꯖ ꯆꯠꯅꯕꯒꯤ ꯂꯣꯏꯁꯤꯟ ꯂꯣꯏꯁꯤꯟꯅ ꯃꯥꯒꯤ ꯐꯣꯟꯗꯨꯗꯁꯨ ꯇꯠꯇꯅ ꯌꯦꯡꯉꯤ꯫ ꯉꯔꯥꯡ ꯃꯥꯅ ꯆꯥꯛ ꯇꯣꯛꯂꯒ ꯆꯪꯂꯛꯄꯗ ꯃꯤꯁꯨꯝ ꯍꯦꯟꯕꯒꯤ ꯃꯤꯁ ꯀꯣꯜ ꯂꯩꯔꯝꯒꯗ꯭ꯔꯥ ꯈꯟꯕꯅꯤ꯫ ꯑꯗꯨꯕꯨ ꯃꯦꯁꯦꯖꯁꯨ ꯀꯣꯜꯁꯨ ꯂꯩꯔꯝꯗꯦ꯫ ꯂꯌꯣꯜꯅ ꯃꯦꯁꯦꯖ ꯊꯥꯕꯁꯨ ꯃꯦꯁꯦꯖꯇꯨ ꯗꯦꯂꯤꯚꯔ ꯇꯧꯔꯒ ꯁꯤꯟꯗꯤ ꯇꯧꯔꯛꯈꯤꯗ꯭ꯔꯦ꯫ ꯄꯨꯡ ꯐꯅꯌꯥꯝ ꯊꯦꯡꯂ ꯐꯥꯎꯕ ꯉꯥꯏꯔꯝꯃꯤ ꯇꯨꯝꯗꯅ, ꯃꯤꯁꯨꯝ ꯍꯦꯟꯕꯒꯤ ꯃꯦꯁꯦꯖ ꯊꯥꯔꯛꯈꯤꯒꯗ꯭ꯔꯥ ꯈꯟꯗꯨꯅ꯫ ꯂꯌꯣꯜꯅ ꯇꯨꯝꯕ ꯍꯧꯒꯠꯄꯒꯁꯨ ꯐꯣꯟ ꯂꯧꯗꯨꯅ ꯌꯦꯡꯕꯗ ꯃꯤꯁꯨꯝ ꯍꯦꯟꯕꯗꯤ ꯍꯧꯖꯤꯛꯁꯨ ꯃꯦꯁꯦꯖ ꯁꯤꯟ ꯇꯧꯔꯝꯗ꯭ꯔꯤ꯫ ꯋꯥꯈꯜ ꯏꯅꯨꯡ ꯅꯨꯡꯉꯥꯏꯇꯅ ꯄꯨꯡꯗꯨ ꯁꯨꯝ ꯍꯧꯈꯤꯕꯅ ꯀꯣꯂꯦꯖꯇ ꯑꯣꯏꯅ ꯂꯥꯛꯂꯦ꯫ ꯂꯌꯣꯜꯅ, "ꯃꯦꯔꯤꯅꯥ, ꯊꯧꯉꯝꯒ ꯄꯥꯎ ꯐꯥꯎꯅꯕ꯭ꯔꯣ? ꯉꯁꯤꯁꯨ ꯃꯣꯏ ꯀꯣꯂꯦꯖ ꯂꯥꯛꯑꯣꯏꯗꯣꯏꯖꯥꯠꯂꯣ?" "ꯂꯥꯛꯀꯅꯤ ꯍꯥꯏꯕꯅꯤ꯫ ꯉꯁꯤꯕꯨꯗꯤ ꯊꯧꯉꯝꯗꯤ ꯊꯕꯛ ꯈꯔ ꯆꯤꯜꯂꯦ ꯍꯥꯏ, ꯃꯣꯏ ꯃꯌꯥꯝꯕ ꯑꯃ ꯂꯨꯍꯣꯡꯕꯒꯤ꯫" "ꯑꯣ, ꯂꯥꯛꯆꯔꯁꯅꯤ ꯑꯗꯨꯗꯤ꯫ ꯃꯤꯁꯨꯝ ꯍꯦꯟꯕ ꯍꯪꯅꯤꯡꯕ ꯃꯥꯜꯂꯤꯗ ꯑꯩꯈꯣꯏ ꯁꯅꯥ ꯏꯕꯦꯝꯃꯁꯦ꯫" "ꯑꯗꯨꯏ ꯅꯠꯇꯦ꯫" "ꯍꯣ, ꯈꯪꯖꯔꯦ, ꯌꯥꯔꯦ ꯏꯕꯦꯝꯃ꯫" ꯋꯥꯔꯤ ꯁꯥꯟꯅꯔꯤꯉꯩ ꯂꯦꯟꯒ ꯊꯧꯉꯝꯒꯁꯨ ꯌꯧꯁꯤꯜꯂꯛꯂꯦ꯫ ꯃꯤꯁꯨꯝ ꯍꯦꯟꯕ ꯌꯥꯎꯔꯛꯇ꯭ꯔꯕꯗ ꯂꯌꯣꯜꯗꯤ ꯉꯔꯥꯡꯗꯒꯤ ꯋꯥꯔꯤꯒ ꯁꯥꯟꯅꯗꯕꯅꯤ ꯄꯥꯈꯠꯄ ꯑꯃ ꯐꯥꯎꯔꯦ꯫ ꯂꯌꯣꯜꯅ, "ꯂꯦꯟ, ꯃꯤꯁꯨꯝ ꯍꯦꯟꯕꯗꯤ ꯂꯥꯛꯂꯔꯣꯏꯗ꯭ꯔꯣ?" "ꯉꯁꯤ ꯆꯠꯁꯦ ꯍꯥꯏꯅꯔꯒ ꯃꯌꯨꯝꯗ ꯆꯪꯉꯨꯕꯅꯤ꯫ ꯃꯥ ꯊꯕꯛ ꯑꯃ ꯂꯩꯔꯦ, ꯂꯥꯛꯑꯔꯣꯏꯅ ꯍꯥꯏꯔꯛꯏ꯫" ꯊꯧꯉꯝꯅ, "ꯑꯩꯉꯣꯟꯗꯩ ꯃꯥꯅ ꯍꯦꯟꯅ ꯆꯤꯜꯂꯦ ꯇꯧꯔꯤꯕ꯫ ꯀꯥꯟꯅꯗꯦ, ꯀ꯭ꯂꯥꯁ ꯆꯪꯉꯁꯤ꯫ ꯄꯨꯡ ꯇꯥꯗꯣꯔꯦ꯫ ꯑꯩꯁꯨꯅꯦ ꯁꯠ ꯌꯥꯎꯔꯝꯃ ꯍꯟꯗꯣꯏꯅꯤ꯫" ꯂꯌꯣꯜꯗꯨ ꯑꯣꯖꯥꯅ ꯇꯥꯛꯂꯤꯕꯁꯤꯡ ꯑꯗꯨ ꯆꯨꯝꯅ ꯐꯝꯕꯇ ꯉꯥꯏꯔꯦ꯫ ꯇꯥꯕꯗꯤ ꯃꯥ ꯇꯥꯁꯤꯜꯂꯨꯗ꯭ꯔꯤ꯫ ꯃꯤꯁꯨꯝ ꯍꯦꯟꯕꯅ ꯊꯕꯛ ꯂꯩ, ꯂꯥꯛꯑꯔꯣꯏꯅ ꯂꯦꯟꯗ ꯍꯥꯏꯔꯛꯄ ꯁꯤꯒꯨꯝꯅ ꯃꯉꯣꯟꯗꯁꯨ ꯍꯥꯏꯔꯝꯂꯕꯗꯤ ꯀꯔꯤꯁꯨ ꯅꯨꯡꯉꯥꯏꯇꯕ ꯂꯩꯔꯝꯂꯣꯏ꯫ ꯃꯥꯅ ꯊꯥꯈꯤꯕ ꯃꯦꯁꯦꯖ ꯐꯥꯎꯕ ꯁꯤꯟ ꯇꯧꯔꯛꯇꯕꯁꯤꯅ ꯃꯥ ꯌꯥꯝꯅ ꯅꯨꯡꯉꯥꯏꯇ꯭ꯔꯤ꯫ ꯐꯣꯡꯗꯣꯛꯇ꯭ꯔꯕꯁꯨ ꯂꯌꯣꯜꯅ ꯃꯤꯁꯨꯝ ꯍꯦꯟꯕꯕꯨ ꯈꯟꯖꯕ ꯑꯣꯏꯕꯅ ꯀꯔꯤ ꯇꯧꯕ ꯌꯥꯎꯔꯕꯅꯣ ꯈꯜꯂꯤ꯫ ꯏꯁꯤꯅ ꯂꯌꯣꯜꯒꯤ ꯄꯥꯝꯕꯣꯝꯗ ꯊꯦꯡꯂꯒ, "ꯀꯩꯅꯣ ꯇꯧꯏꯗꯨꯕꯣ? ꯑꯣꯖꯥꯅ ꯅꯉꯣꯟꯗ ꯃꯨꯟꯅ ꯃꯨꯟꯅ ꯌꯦꯡꯂꯛꯏ꯫" "ꯃꯤꯁꯨꯝ ꯍꯦꯟꯕꯁꯦ ꯀꯩꯒꯤ ꯀꯣꯂꯦꯖ ꯂꯥꯛꯇ꯭ꯔꯤꯖꯥꯠꯅꯣ? ꯃꯤ ꯊꯕꯛ ꯂꯩ ꯍꯥꯏꯗꯨꯗꯤ꯫" ꯑꯣꯖꯥ ꯑꯗꯨꯅ, "ꯀ꯭ꯂꯥꯁ ꯌꯥꯎꯅꯤꯡꯗꯕ ꯃꯤ ꯈꯔ ꯎꯏꯀꯣ, ꯑꯗꯨꯝ ꯊꯣꯛꯈꯤꯕ ꯌꯥꯅꯤ꯫ ꯃꯤꯉꯣꯟꯗꯗꯤ ꯗꯤꯁꯇꯔꯕ ꯇꯧꯍꯟꯅꯤꯡꯗꯦꯀꯣ꯫" ꯂꯥꯌꯣꯜ, ꯃꯦꯔꯤꯅꯥ, ꯏꯁꯤ ꯇꯨꯃꯤꯟ ꯇꯨꯃꯤꯟꯅ ꯂꯩꯈ꯭ꯔꯦ꯫ ꯀ꯭ꯂꯥꯁꯇꯨ ꯍꯦꯛ ꯂꯣꯏꯕꯒ ꯂꯥꯌꯣꯜꯅ, "ꯑꯩ ꯍꯜꯂꯝꯃꯒꯦ ꯌꯨꯝꯗ꯫" ꯏꯁꯤꯅ, "ꯀꯩꯗꯧꯔꯒꯦ? ꯀ꯭ꯂꯥꯁ ꯑꯇꯩ ꯌꯥꯎꯔꯔꯣꯏꯗ꯭ꯔꯣ?" ꯃꯦꯔꯤꯅꯥꯅ ꯑꯃꯨꯛ ꯍꯥꯏꯔꯛꯏ, "ꯃꯤꯁꯨꯝ ꯍꯦꯟꯕ ꯂꯥꯛꯇꯕꯗꯒꯤ ꯀ꯭ꯂꯥꯁꯀꯥꯁꯦ ꯌꯥꯎꯅꯤꯡꯗꯕꯩ ꯋꯥꯔꯕ? ꯃꯤ ꯊꯕꯛ ꯑꯃ ꯂꯩꯔꯦꯅ ꯍꯥꯏꯔꯛꯏꯗꯨꯕꯨ ꯁꯤꯗ ꯅꯪꯅ ꯋꯥꯈꯜ ꯄꯪꯈꯟꯗ ꯈꯟꯖꯤꯟꯕ ꯃꯥꯜꯂꯦ꯫ ꯑꯗꯨꯏ ꯁꯔꯨꯛ ꯀꯣꯜ ꯑꯗꯨꯝ ꯇꯧꯔꯒ ꯋꯥꯔꯤ ꯁꯥꯟꯅꯧ, ꯑꯗꯨꯒꯅꯦ ꯃꯊꯪ ꯀ꯭ꯂꯥꯁ ꯌꯥꯎꯅꯕ꯫" ꯏꯁꯤꯅ, "ꯋꯥꯈꯜ ꯑꯗꯨ ꯅꯨꯡꯉꯥꯏꯇꯕꯗꯨꯕꯨ ꯀꯣꯛ ꯇꯧꯔꯒ ꯍꯪꯉꯨ, ꯀꯩꯒꯤ ꯂꯥꯛꯇ꯭ꯔꯤꯅꯣꯅ꯫" ꯃꯃꯥꯟꯅꯕꯤ ꯑꯅꯤꯁꯤꯅ ꯃꯥꯅ ꯈꯜꯂꯤꯕ ꯋꯥꯈꯜꯁꯤ ꯎꯗꯨꯅ ꯍꯥꯏꯔꯛꯄꯁꯤꯗ ꯂꯥꯌꯣꯜꯁꯨ ꯃꯤꯁꯨꯝ ꯍꯦꯟꯕꯒꯤ ꯅꯝꯕꯔꯗ ꯆꯪꯗꯨꯅ ꯀꯣꯜ ꯇꯧꯁꯤꯜꯂꯤ꯫ ꯑꯗꯨꯕꯨ ꯅꯝꯕꯔꯗꯨ ꯁ꯭ꯋꯤꯆ ꯑꯣꯐ ꯍꯥꯏꯔꯛꯂꯦ꯫ ꯂꯥꯌꯣꯜꯅ, "ꯐꯣꯟꯁꯨ ꯑꯣꯐ ꯂꯩ, ꯀꯩꯗꯧꯕ ꯌꯥꯎꯔꯖꯥꯠꯅꯣ? ꯉꯔꯥꯡ ꯑꯩꯅ ꯆꯥꯛ ꯆꯥꯗ꯭ꯔꯤ ꯐꯥꯎꯕꯗꯤ ꯋꯥꯔꯤ ꯁꯥꯟꯅꯔꯝꯕꯅꯤ꯫ ꯑꯗꯨꯏ ꯃꯇꯨꯡ ꯑꯩꯅ ꯃꯦꯁꯦꯖ ꯊꯥꯕꯁꯨ ꯁꯤꯟ ꯇꯧꯈꯤꯗ꯭ꯔꯦ꯫ ꯀꯩꯀꯩ ꯍꯥꯏꯅꯈꯤꯒꯦ ꯅꯣꯏꯕꯥꯅꯦ? ꯉꯔꯥꯡ ꯒ꯭ꯔꯨꯞꯇ ꯋꯥꯔꯤ ꯁꯥꯟꯅꯕꯁꯨ ꯃꯤꯁꯨꯝ ꯍꯦꯟꯕꯗꯤ ꯌꯥꯎꯔꯛꯈꯤꯗꯤꯌꯦ꯫" "ꯋꯥꯔꯤꯒꯤꯗꯤ ꯑꯆꯝꯕ ꯉꯥꯛꯇꯅꯤ꯫ ꯍꯣꯏ, ꯃꯥꯅ ꯑꯩꯉꯣꯟꯗ ꯋꯥ ꯑꯃ ꯍꯪꯒꯦꯅꯕꯨꯗꯤ ꯍꯥꯏꯔꯛꯈꯤꯕꯅꯤ꯫ ꯏꯗꯣꯝꯆꯥꯅ ꯀꯧꯔꯛꯇꯅ ꯑꯩ ꯆꯥꯛ ꯆꯥꯕ ꯑꯗꯨꯝ ꯆꯠꯂꯦ꯫" ꯃꯦꯔꯤꯅꯥꯅ, "ꯉꯥꯏꯈꯣꯁꯦ, ꯄꯪꯄꯥ ꯄꯥꯈꯠꯈꯤꯅꯨ꯫ ꯐꯦꯃꯤꯂꯤ ꯄ꯭ꯔꯣꯕ꯭ꯂꯦꯝꯒꯨꯝꯕ ꯂꯩꯔꯝꯕꯁꯨ ꯌꯥꯏ꯫ ꯑꯩ ꯊꯧꯉꯝꯗꯁꯨ ꯍꯪꯍꯟꯒꯦ꯫ ꯂꯥꯛꯑꯣ, ꯃꯊꯪ ꯀ꯭ꯂꯥꯁꯁꯨ ꯌꯥꯎꯔꯁꯤ꯫ ꯌꯨꯝꯗ ꯍꯟꯕꯒ ꯌꯥꯈꯤꯔꯣꯏ꯫" ꯃꯦꯔꯤꯅꯥꯒ ꯏꯁꯤꯒꯅ ꯇꯧꯗꯨꯅ ꯀ꯭ꯂꯥꯁ ꯂꯣꯏꯅ ꯌꯥꯎꯔꯕ ꯃꯇꯨꯡ ꯃꯣꯏꯁꯨ ꯍꯟꯅꯕ ꯊꯣꯛꯂꯛꯏ꯫ ꯊꯧꯉꯝꯅ, "ꯍꯌꯦꯡꯁꯨ ꯑꯩꯗꯤ ꯂꯥꯛꯄ ꯐꯔꯛ ꯇꯥꯔꯅꯤꯕꯨ꯫" ꯂꯦꯟꯅ, "ꯃꯤꯁꯨꯝ ꯍꯦꯟꯕꯗꯨꯅ ꯀꯔꯤ ꯍꯥꯏꯔꯛꯇꯣꯏꯖꯥꯠꯅꯣ? ꯅꯣꯏ ꯑꯅꯤꯃꯛ ꯆꯠꯇ꯭ꯔꯗꯤ ꯑꯩꯁꯨ ꯇꯜꯂꯦꯍꯦ꯫" ꯃꯦꯔꯤꯅꯥꯅ, "ꯀꯩꯅꯣꯍꯦ, ꯊꯧꯉꯝ ꯂꯥꯛꯇ꯭ꯔꯁꯨ ꯅꯪꯒ ꯃꯤꯁꯨꯝ ꯍꯦꯟꯕꯒꯗꯤ ꯂꯥꯛꯑꯣ꯫" ꯂꯦꯟꯅ, "ꯂꯥꯌꯣꯜꯁꯦ ꯀꯩꯗꯧꯔꯦ? ꯉꯁꯤꯗꯤ ꯏꯃꯪ ꯃꯪꯉꯤꯗ꯫" "ꯌꯨꯝꯗ ꯆꯠꯅꯤꯡꯕꯩꯅꯤ, ꯑꯩꯒ ꯏꯁꯤꯒꯅ ꯐꯥꯔꯒ ꯊꯝꯃꯤꯅꯤ꯫" ꯏꯁꯤꯅ, "ꯍꯟꯅꯕ ꯇꯧꯔꯁꯦ, ꯃꯦꯔꯤꯅꯥ, ꯅꯪ ꯂꯥꯌꯣꯜꯒꯤꯗ ꯌꯥꯎꯗꯣꯏꯔꯣ?" ꯂꯥꯌꯣꯜꯅ, "ꯑꯩꯒ ꯑꯗꯨꯝ ꯍꯜꯂꯁꯤ, ꯃꯦꯔꯤꯅꯥ꯫" "ꯍꯣꯏ, ꯊꯧꯉꯝ, ꯃꯤꯁꯨꯝ ꯍꯦꯟꯕꯗꯣ ꯍꯌꯦꯡꯗꯤ ꯁꯣꯏꯗꯅ ꯂꯥꯛꯍꯜꯂꯣꯀꯣ ꯀꯣꯂꯦꯖꯇ, ꯅꯪ ꯂꯥꯛꯇ꯭ꯔꯁꯨ꯫" "ꯃꯁꯥꯗ ꯂꯥꯛꯑꯣ ꯍꯥꯏꯌꯨ ꯀꯩꯅꯣ꯫" "ꯂꯦꯟ, ꯃꯤꯁꯨꯝ ꯍꯦꯟꯕ ꯄꯣꯔꯛꯎꯀꯣ, ꯃꯤ ꯊꯋꯥꯏ ꯅꯨꯡꯉꯥꯏꯇꯕ ꯌꯥꯎꯔꯤꯁꯦ ꯎꯕ ꯅꯠꯇ꯭ꯔꯣ?" "ꯍꯣꯏ, ꯍꯣꯏ꯫" ꯌꯨꯝ ꯌꯧꯕꯒ ꯂꯥꯌꯣꯜ ꯃꯐꯤꯒ ꯍꯣꯡꯗꯕꯤ ꯇꯨꯃꯤꯟꯅ ꯃꯥꯒꯤ ꯀꯥꯗ ꯐꯝꯗꯨꯅ ꯂꯩ꯫ ꯃꯤꯁꯨꯝ ꯍꯦꯟꯕꯒ ꯀꯩꯁꯨ ꯍꯥꯏꯅꯈꯤꯗꯕ ꯑꯣꯏꯔꯁꯨ, ꯅꯍꯥꯟꯈꯩ ꯑꯁꯨꯝꯅ ꯇꯧꯗꯕꯅ ꯄꯨꯛꯅꯤꯡꯗꯨ ꯏꯄꯤꯛ ꯄꯤꯛꯁꯤꯜꯂꯤ꯫ ꯔꯥꯁꯤꯅ, "ꯁꯅꯥ, ꯅꯐꯤꯀꯥꯇꯣ ꯍꯣꯡꯗꯣꯛꯄ ꯌꯥꯗ꯭ꯔꯣ? ꯐꯥꯏꯔꯦꯜ ꯂꯝꯇꯥꯒꯤ ꯅꯨꯡꯁꯤꯠꯁꯤꯅ ꯃꯔꯣꯜ ꯑꯃ ꯀꯟꯕꯅꯦ꯫ ꯂꯝꯕꯤꯁꯤ ꯎꯐꯨꯟ ꯑꯃꯨꯛ ꯇꯩꯕ꯫" ꯂꯩꯌꯣꯜꯁꯨ ꯃꯐꯤ ꯍꯣꯡꯗꯣꯛꯇꯨꯅ ꯁꯦꯠꯂꯨꯕ ꯗ꯭ꯔꯦꯁꯁꯤꯡꯗꯨ ꯈꯟꯗꯣꯛꯇꯨꯅ ꯊꯨꯞꯆꯤꯜꯂꯤ꯫ "ꯅꯗꯣꯝꯆꯥꯗ ꯆꯥꯔ ꯀꯣꯐꯤꯔ ꯁꯦꯝꯍꯜꯂꯝꯒꯦ꯫ ꯀꯨꯝꯂꯛꯎꯀꯣ, ꯃꯈꯥꯗ ꯑꯣꯏꯅ ꯊꯛꯑꯁꯤ꯫" ꯔꯥꯁꯤ ꯊꯣꯛꯈꯤꯕꯒ ꯂꯩꯌꯣꯜ ꯃꯤꯁꯨꯝ ꯍꯦꯟꯕꯒꯤ ꯅꯝꯕꯔꯗ ꯑꯃꯨꯛ ꯀꯣꯜ ꯁꯠ ꯇꯧꯁꯤꯜꯂꯤ꯫ ꯁ꯭ꯋꯤꯆ ꯑꯣꯐ ꯑꯗꯨꯝ ꯍꯥꯏꯔꯛꯂꯦ ꯍꯧꯖꯤꯛꯁꯨ꯫ ꯑꯣꯐꯤꯁꯀꯤ ꯀꯥꯗ ꯊꯥꯔꯤꯕ ꯆꯤꯌꯔ ꯑꯗꯨꯗ ꯃꯁꯥ ꯄꯨꯂꯞ ꯉꯥꯊꯗꯨꯅ ꯐꯝꯂꯒ ꯃꯃꯤꯠ ꯎꯏꯁꯤꯟꯗꯨꯅ ꯂꯩꯔꯤ ꯄꯨꯔꯦꯜꯗꯨ꯫ ꯇꯣꯝꯕ ꯆꯪꯂꯛꯇꯨꯅ, "ꯆꯥꯎꯕ, ꯃꯤ ꯈꯔ ꯂꯥꯛꯍꯧꯏꯅꯦ, ꯅꯪꯒ ꯎꯅꯗꯨꯅ ꯋꯥꯔꯤ ꯁꯥꯒꯦ ꯍꯥꯏ, ꯀꯝꯄꯦꯅꯤꯒꯤ ꯃꯇꯥꯡꯗ꯫" ꯄꯨꯔꯦꯜ ꯂꯩꯔꯤꯕ ꯃꯑꯣꯡꯗꯨꯗꯒꯤ ꯀꯥꯏꯗꯅ ꯑꯗꯨꯝ ꯈꯨꯝꯂꯛꯏ꯫ "ꯀꯀꯥꯅ ꯐꯅꯕ ꯁꯨꯝ ꯁꯤꯟꯕꯤꯈ꯭ꯔꯣ꯫ ꯑꯩ ꯉꯁꯤꯗꯤ ꯀꯅꯥꯁꯨ ꯎꯅꯔꯣꯏ꯫ ꯀꯀꯥꯅ ꯇꯧꯕꯗꯣ ꯑꯗꯨꯝ ꯌꯥꯔꯦ꯫" "ꯐꯔꯦ, ꯐꯔꯦ꯫ ꯑꯗꯨꯗꯤ ꯑꯩꯒ ꯁꯥꯟꯅꯔꯨꯔꯒꯦ꯫ ꯁ꯭ꯇꯥꯐ ꯃꯤꯇꯤꯡꯗꯨꯁꯨ ꯍꯌꯦꯡ ꯁꯤꯟꯅꯕ ꯑꯩ ꯅꯣꯇꯤꯁ ꯊꯣꯛꯂꯒꯦ꯫" "ꯍꯣꯏ, ꯀꯀꯥ꯫" ꯍꯟꯗꯛ ꯃꯔꯛꯁꯤ ꯄꯨꯔꯦꯜ ꯍꯥꯟꯅꯗꯒꯤ ꯍꯦꯟꯅ ꯃꯊꯥ ꯁꯥꯕ ꯍꯦꯟꯒꯠꯂꯤ꯫ ꯃꯣꯏꯒꯤ ꯀꯝꯄꯦꯅꯤꯁꯤ ꯃꯥꯒꯤ ꯃꯐꯝꯗꯗꯤ ꯄꯣꯊꯥꯐꯝꯅꯤ꯫ ꯃꯥꯅ ꯆꯍꯤ 15, 16 ꯍꯥꯏꯔꯛꯄꯗ ꯃꯐꯝ ꯑꯁꯤꯗ ꯑꯗꯨꯃꯛ ꯂꯩꯗꯨꯅ ꯑꯋꯥꯕ ꯅꯨꯡꯉꯥꯏꯕ ꯀꯌꯥ ꯍꯧꯈ꯭ꯔꯕꯅꯤ꯫ ꯑꯁꯨꯛ ꯀꯨꯏꯕ ꯆꯍꯤꯁꯤ ꯃꯄꯥ ꯏꯕꯨꯡꯉꯣ ꯀꯥꯟꯗꯅ ꯌꯦꯡꯁꯤꯜꯂꯛꯄ ꯂꯩꯈꯤꯗ꯭ꯔꯕꯅꯤ꯫ ꯑꯗꯨꯕꯨ ꯏꯊꯥ ꯊꯥꯖꯗꯅ ꯍꯟꯗꯛ ꯃꯄꯥꯅ ꯀꯝꯄꯦꯅꯤꯒꯤ ꯃꯇꯥꯡꯗ ꯄꯟꯗꯨꯅ ꯀꯀꯥ ꯇꯣꯝꯕꯗ ꯍꯪꯂꯛꯄꯅꯤ꯫ ꯄꯨꯔꯦꯜ ꯃꯁꯥꯗ ꯍꯪꯗ꯭ꯔꯤꯕꯅ ꯀꯔꯤꯒꯤ ꯋꯥꯍꯪ ꯀꯌꯥ ꯍꯪꯖꯩ ꯃꯁꯥ ꯃꯊꯟꯇ꯫ ꯃꯄꯥꯅ ꯀꯝꯄꯦꯅꯤꯁꯤꯒꯤ ꯃꯇꯥꯡꯗ ꯏꯃꯨꯡ ꯂꯥꯟꯖꯥꯎ ꯀꯌꯥ ꯑꯣꯏꯍꯟꯈ꯭ꯔꯕꯅꯤ ꯑꯗꯨꯉꯩ꯫ ꯔꯥꯁꯤꯅ, "ꯇꯥꯕ ꯌꯥꯕ ꯅꯠꯇꯦꯅꯦ ꯏꯕꯨꯡꯉꯣ, ꯅꯪꯅ ꯂꯣꯜꯂꯤꯕ ꯂꯣꯟꯁꯦ ꯆꯠꯅꯕ ꯌꯥꯗꯕ ꯋꯥꯅꯤꯅꯦ꯫" ꯀꯥꯟꯇꯅ, "ꯀꯔꯤꯒꯤ ꯇꯥꯕ ꯌꯥꯗꯕ ꯋꯥ ꯑꯣꯏꯗꯣꯏꯅꯣ ꯏꯃꯥꯁꯦ? ꯏꯃꯥꯁꯤꯅꯅꯦ ꯆꯠꯅꯕ ꯌꯥꯔꯕꯗꯤ ꯂꯣꯏꯅ ꯌꯥꯔꯕ ꯅꯠꯇ꯭ꯔꯣ? ꯃꯁꯤꯗ ꯆꯠꯅꯕ ꯌꯥꯗꯕ ꯋꯥ ꯍꯥꯏꯕ ꯑꯃꯨꯛ ꯂꯩꯕ꯭ꯔꯣ?" "ꯍꯩ, ꯁ꯭ꯋꯥꯏꯗ ꯂꯥꯛꯑꯒ ꯏꯃꯨꯡ ꯂꯥꯟꯖꯥꯎ ꯑꯣꯏꯅꯕ ꯁꯤꯟꯒꯅꯨ ꯏꯕꯨꯡꯉꯣ꯫ ꯅꯪꯅ ꯇꯧꯔꯤꯕ ꯊꯕꯛꯁꯤꯡꯁꯤꯗ ꯏꯃꯥ ꯋꯥ ꯑꯃ ꯐꯥꯎꯕ ꯍꯥꯏꯗꯦꯗꯅ꯫ ꯑꯗꯨꯕꯨ ꯍꯟꯗꯛꯀꯤꯁꯤꯗꯤ ꯌꯥꯔꯣꯏ ꯍꯥꯏꯔꯤꯕꯁꯤꯅꯤ꯫" "ꯀꯔꯤꯒꯤ ꯌꯥꯗꯕꯅꯣ ꯏꯃꯥꯁꯦ? ꯑꯄꯣꯛꯄ ꯅꯆꯥ ꯑꯩꯅ ꯍꯥꯏꯕ ꯋꯥꯗꯅ ꯇꯥꯗ꯭ꯔꯒ ꯃꯊꯣꯡ ꯃꯔꯝ ꯈꯪꯗꯕ ꯃꯆꯥ ꯇꯣꯝꯕꯁꯤꯅ ꯀꯝꯄꯦꯅꯤ ꯌꯦꯡꯁꯤꯜꯍꯜꯂꯤꯕꯅꯤꯅꯦ꯫ ꯌꯥꯔꯦ, ꯌꯥꯔꯦ, ꯅꯪ ꯂꯦꯞꯍꯧꯔꯣ꯫ ꯑꯗꯨꯗꯒꯤ ꯃꯈꯥ ꯌꯥꯝꯅ ꯁꯝꯊꯔꯅꯨ꯫ ꯏꯃꯧꯁꯨ ꯃꯁꯥ ꯉꯝꯗꯅ ꯂꯩꯔꯤꯕꯅꯤ꯫ ꯃꯁꯤꯗ ꯏꯃꯨꯡ ꯃꯍꯤ ꯂꯥꯡꯅꯕ ꯁꯤꯟꯒꯅꯨꯀꯣ꯫ ꯑꯩꯅ ꯍꯥꯏꯔꯤꯁꯤꯅꯤ ꯏꯃꯥꯁꯤ, ꯗꯦꯜꯂꯤꯗ ꯂꯩꯕ ꯀꯝꯄꯦꯅꯤꯁꯦ ꯑꯩꯒꯤ ꯃꯤꯡꯗ ꯄꯥꯜꯂꯣ꯫ ꯅꯆꯥ ꯑꯩ ꯏꯇꯣꯝꯇꯅꯤꯅꯦ, ꯃꯁꯤꯗ ꯏꯃꯥꯁꯤꯅ ꯂꯩꯊꯣꯛꯄ ꯌꯥꯔꯣꯏꯌꯦ꯫ ꯏꯕꯨꯡꯉꯣ, ꯅꯪꯕꯨ ꯒ꯭ꯌꯥꯟ ꯈꯔꯗꯤ ꯇꯥꯔꯣ ꯀꯩꯗꯧꯕꯒꯦ? ꯅꯄꯥꯅ ꯊꯝꯕꯤꯔꯝꯕ ꯂꯟ ꯊꯨꯝ ꯃꯈꯩꯁꯨ ꯅꯪꯅ ꯊꯤꯀꯥ ꯇꯧꯔꯤꯕꯅꯤ, ꯊꯕꯛꯀꯤꯅꯤ ꯍꯥꯏꯗꯅ ꯀꯥꯏꯊꯣꯛꯄꯗ ꯀꯥꯏꯊꯣꯛꯄꯗ ꯏꯃꯨꯡꯁꯤ ꯏꯃꯨꯡ ꯑꯣꯏꯗ꯭ꯔꯦ꯫ ꯅꯄꯥꯕꯨꯡꯅ ꯋꯥꯅ ꯍꯣꯠꯅꯖꯔꯝꯗꯨꯅ ꯊꯅꯝꯕ ꯀꯝꯄꯦꯅꯤꯁꯤꯗꯤ ꯏꯃꯥꯁꯤꯅ ꯅꯪꯒꯤ ꯅꯃꯤꯡꯗ ꯑꯣꯟꯕ ꯉꯝꯂꯣꯏ ꯍꯥꯏꯔꯤꯕꯁꯤꯅꯤꯅꯦ꯫ ꯀꯥꯟꯇ ꯁꯥꯎꯅ ꯇꯦꯕꯜ ꯃꯊꯛꯇ ꯂꯩꯔꯤꯕ ꯂꯤꯛꯂꯤꯒꯤ ꯐ꯭ꯂꯥꯋꯔ ꯚꯦꯁ ꯑꯗꯨ ꯇꯥꯞ ꯄꯥꯏꯗꯨꯅ ꯂꯪꯕꯗ ꯐ꯭ꯂꯣꯔ ꯃꯊꯛꯇ ꯇꯥꯈꯤꯕꯒꯤ ꯃꯈꯣꯜꯁꯤꯡꯗꯨꯅ ꯀꯥꯗꯨ ꯏꯅꯤꯟ ꯅꯤꯜꯂꯤ꯫ ꯔꯥꯁꯤꯗꯤ ꯃꯆꯥꯅꯨꯄꯥꯒꯤ ꯍꯥꯏꯅ ꯇꯥꯅꯕ ꯌꯥꯗꯕ ꯃꯑꯣꯡꯁꯤꯗ ꯀꯞꯂꯦ꯫ ꯄꯨꯔꯅꯤꯃꯥꯁꯨ ꯃꯈꯣꯟꯗꯨꯗ ꯏꯁꯣꯟ ꯁꯣꯟꯅ ꯊꯣꯛꯂꯛꯇꯨꯅ ꯃꯄꯨꯔꯣꯏꯕꯕꯨ ꯈꯥꯝꯖꯤꯟꯖꯩ꯫ "ꯀꯩꯅꯣ ꯇꯧꯕꯤꯔꯤꯁꯤꯕꯣ ꯌꯥꯝꯕꯣꯡ?" "ꯄꯨꯔꯅꯤꯃꯥ, ꯃꯅꯨꯡꯗ ꯄꯣꯊꯥꯗꯨꯅ ꯂꯩꯕ ꯌꯥꯗ꯭ꯔꯣ? ꯀꯔꯤꯒꯤ ꯊꯣꯛꯂꯛꯂꯤꯕꯅꯣ?" "ꯍꯩ, ꯅꯪ ꯂꯧꯔꯨꯕꯗꯒꯤ ꯑꯩꯁꯦ ꯃꯥꯡꯉꯕꯅꯤꯅꯦ, ꯃꯥꯡꯉꯕ! ꯅꯥꯗꯅ ꯑꯃꯨꯛ ꯂꯩꯗꯣꯏ ꯁꯔꯨꯛ ꯁꯤꯒꯦꯒ ꯁꯤꯖꯈ꯭ꯔꯣ꯫ ꯏꯃꯨꯡꯁꯤꯗ ꯃꯤꯇꯣꯞ ꯄꯨꯁꯤꯟꯗꯅ ꯊꯝꯂꯕꯅꯤꯅ ꯈꯔ ꯂꯩꯔꯗꯤꯅꯦ, ꯃꯄꯨ ꯑꯩꯈꯣꯏ ꯀꯥꯁꯦ ꯇꯥꯟꯊꯣꯛꯀꯦ ꯍꯥꯏꯔꯛꯑꯅꯤ꯫" ꯔꯥꯁꯤ ꯁꯥꯎꯅ ꯆꯪꯁꯤꯟꯗꯨꯅ ꯀꯥꯟꯇꯒꯤ ꯃꯃꯥꯏꯗ ꯈꯨꯄꯥꯛꯅ ꯊꯥꯖꯤꯜꯂꯤ꯫ "ꯀꯩꯅꯣ? ꯍꯥ? ꯅꯪꯅ ꯉꯥꯡꯂꯤꯕ ꯋꯥꯉꯥꯡꯗꯨ ꯀꯅꯥꯗꯅꯣ? ꯑꯩꯅ ꯋꯥ ꯃꯈꯥ ꯇꯥꯔꯅꯨ ꯍꯥꯏꯕ ꯅꯠꯇ꯭ꯔꯥ? ꯅꯪꯁꯨ ꯁꯥꯗꯒꯤ ꯍꯦꯟꯅ ꯇꯝꯊꯤꯕ ꯖꯤꯕꯅꯤ꯫ ꯅꯨꯄꯤ ꯑꯉꯥꯡ ꯅꯆꯥꯒꯤ ꯈꯟꯗꯕ ꯃꯈꯩ ꯉꯥꯎꯗꯨꯅ ꯂꯥꯡꯗꯨꯅ ꯂꯩꯔꯨꯔꯒ ꯁꯤꯀꯤ ꯄꯥꯏꯗ꯭ꯔꯕ ꯀꯥꯟꯗ ꯌꯨꯝꯁꯤꯗ ꯍꯜꯂꯛꯂꯤꯕꯅꯤꯅꯦ ꯅꯪ꯫" ꯀꯥꯟꯇ ꯃꯃꯥꯗ ꯆꯥꯗꯒꯤ ꯌꯦꯡꯂꯒ, "ꯐꯩ ꯐꯩ, ꯑꯩꯅ ꯀꯔꯤ ꯇꯧꯔꯛꯄꯒꯦ ꯌꯦꯡꯉꯨ ꯅꯣꯏ꯫" ꯃꯃꯥꯗꯒꯤ ꯃꯃꯥꯏ ꯂꯩꯊꯣꯔꯛꯇꯨꯅ ꯏꯁꯣꯟ ꯁꯣꯟꯅ ꯂꯦꯞꯂꯤꯕꯤ ꯄꯨꯔꯅꯤꯃꯥꯗ ꯈꯪꯏꯟ ꯏꯜꯂꯝꯂꯒ ꯌꯨꯝꯒꯤ ꯃꯄꯥꯟꯗ ꯒ꯭ꯔꯣꯡ ꯒ꯭ꯔꯣꯡ ꯊꯣꯛꯈꯤ꯫ ꯄꯨꯔꯅꯤꯃꯥꯗꯤ ꯃꯁꯥꯗꯨ ꯁꯣꯟꯕꯅꯤꯅ ꯀꯥꯟꯇꯅ ꯏꯟꯊꯣꯛꯂꯝꯕ ꯐꯣꯔꯁ ꯑꯗꯨꯅ ꯂꯩꯃꯥꯏꯗ ꯇꯨꯁꯤꯜꯂꯤ꯫ ꯐ꯭ꯂꯥꯋꯔ ꯚꯦꯁꯅ ꯀꯥꯏꯈꯤꯕꯒꯤ ꯇꯥꯗꯨꯅ ꯂꯩꯔꯤꯕ ꯂꯤꯛꯂꯤ ꯃꯆꯦꯠ ꯃꯆꯦꯠꯁꯤꯡꯗꯨꯅ ꯃꯈꯨꯠꯇꯁꯨ ꯈꯔ ꯌꯥꯠꯂꯤ꯫ ꯔꯥꯁꯤ ꯆꯦꯟꯁꯤꯜꯂꯛꯇꯨꯅ ꯃꯃꯧꯕꯨ ꯍꯧꯒꯠꯄꯤ꯫ "ꯑꯁ, ꯀꯌꯥꯗ ꯐꯠꯇ꯭ꯔꯤꯕ ꯃꯆꯥꯅꯣ! ꯏꯆꯥ ꯑꯃꯒꯤ ꯍꯥꯛꯇꯛꯇ ꯅꯣꯔꯣꯛ ꯇꯥꯏ ꯍꯥꯏꯕꯗꯣ ꯑꯩ ꯑꯣꯏꯔꯦꯀꯣ꯫ ꯕꯦꯝꯃ, ꯅꯈꯨꯠꯁꯤ ꯏ ꯉꯥꯛꯇ ꯉꯥꯏꯔꯦꯅꯦ ꯇꯧꯔꯤꯁꯦ꯫ ꯁꯦ, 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 ꯁꯣꯐꯥꯁꯤꯗ ꯐꯝꯃꯨ꯫ ꯏꯃꯥ, ꯁꯤ ꯐꯥꯔꯁ ꯑꯦꯗ ꯕꯣꯛꯁꯇꯣ ꯂꯧꯔꯨꯒꯦ, ꯂꯩꯔꯝꯃꯣ꯫" ꯔꯥꯁꯤꯗꯨ ꯐꯥꯔꯁ ꯑꯦꯗ ꯕꯣꯛꯁꯇꯨ ꯄꯨꯗꯨꯅ ꯃꯃꯧꯒꯤ ꯃꯅꯥꯛꯇ ꯂꯥꯛꯇꯨꯅ ꯃꯃꯧꯒꯤ ꯑꯁꯣꯛꯄꯗꯨ ꯗ꯭ꯔꯦꯁꯤꯡ ꯇꯧꯕꯤꯔꯤ꯫ "ꯏꯃꯥꯁꯦ, ꯌꯥꯝꯕꯨꯡꯅ ꯀꯔꯤꯃꯨꯛ ꯍꯥꯏꯔꯝꯂꯤꯕꯅꯣ?" "ꯈꯪꯗ꯭ꯔꯦ ꯏꯕꯦꯝꯃ, ꯏꯃꯥꯁꯤ ꯀꯔꯤ ꯇꯧꯒꯗꯕꯅꯣ? ꯑꯁꯨꯛ ꯌꯥꯝꯅ ꯋꯥꯈꯜ ꯊꯦꯟꯕ ꯏꯆꯥꯁꯤꯕꯣ ꯀꯔꯤꯅꯣ? ꯉꯁꯤꯒꯤ ꯅꯨꯃꯤꯠꯇꯅꯦ ꯆꯥꯎꯕꯤ ꯂꯩꯔꯝꯗꯕ ꯐꯕꯅꯤ, ꯅꯠꯇ꯭ꯔꯕꯗꯤ ꯅꯨꯡꯉꯥꯏꯔꯣꯏꯗꯧꯔꯤꯕꯅꯤ ꯏꯕꯦꯝꯃ, ꯃꯥꯅ ꯍꯥꯏꯔꯝꯂꯤꯕ ꯋꯥꯁꯤꯡꯗꯣ꯫" "ꯏꯃꯥꯁꯦ, ꯑꯩꯁꯨ ꯌꯥꯝꯕꯨꯡ ꯂꯥꯛꯑꯦ ꯍꯥꯏꯕ ꯈꯪꯗꯦ꯫ ꯉꯥꯏꯍꯥꯛꯁꯨ ꯇꯨꯝꯊꯔꯨꯔ ꯃꯥꯜꯂꯤ꯫ ꯃꯤꯀꯞ ꯊꯣꯛꯂꯛꯄꯗ ꯋꯥ ꯀꯟꯅ ꯀꯟꯅ ꯉꯥꯡꯕꯒꯤ ꯃꯈꯣꯟ ꯇꯥꯏꯌꯦꯅ ꯄꯣꯠ ꯂꯪꯅꯕꯒꯤ ꯃꯈꯣꯟ ꯇꯥꯕꯗꯨꯗ ꯊꯣꯛꯂꯛꯄꯅꯤ꯫" "ꯑꯩꯅꯦ, ꯉꯁꯤꯃꯛ ꯂꯣꯌꯔ ꯑꯃ ꯇꯥꯟꯅꯗꯕ ꯌꯥꯗꯦ ꯏꯕꯦꯝꯃ꯫ ꯏꯆꯥ ꯑꯣꯏꯖꯔꯕꯁꯨ ꯃꯥꯅ ꯀꯔꯤ ꯇꯧꯔꯛꯄ ꯍꯥꯏꯕ ꯉꯝꯕ ꯅꯠꯇꯦ꯫ ꯑꯆꯧꯕꯗꯤ, ꯑꯆꯧꯕ ꯂꯩꯈꯤꯕꯗꯥꯏ꯫ ꯍꯧꯖꯤꯛꯃꯛ ꯊꯕꯛ ꯑꯁꯤ ꯂꯣꯏꯁꯤꯟꯁꯤ꯫ ꯏꯁꯨ ꯑꯆꯧꯕꯗ ꯁꯤꯟꯅꯔꯒꯦ ꯑꯩ꯫ ꯃꯁꯤꯅ ꯁꯅꯥꯈ꯭ꯌꯥꯅꯁꯨ ꯑꯄꯦꯟꯕ ꯑꯣꯏꯔꯅꯤ꯫" ꯅꯨꯃꯤꯠꯁꯤꯗꯅꯤ ꯔꯥꯁꯤꯅ ꯄꯨꯔꯦꯜꯕꯨ ꯀꯝꯄꯦꯅꯤ ꯑꯁꯤꯒꯤ ꯃꯥꯒꯤ ꯃꯤꯡꯗ ꯄꯥꯟꯕꯤꯗꯨꯅ ꯊꯝꯈꯤꯕ꯫ ꯄꯨꯔꯦꯜꯅ ꯃꯍꯩ ꯃꯁꯤꯡ ꯇꯝꯕ ꯂꯣꯏꯗ꯭ꯔꯤ ꯐꯥꯎꯕ ꯇꯣꯝꯕꯅ ꯀꯝꯄꯦꯅꯤ ꯑꯁꯤꯕꯨ ꯌꯦꯡꯁꯤꯟꯅꯕ ꯍꯥꯏꯗꯅ꯫ "ꯑꯆꯧꯕ, ꯑꯆꯧꯕ!" "ꯀꯀꯥ꯫" "ꯇꯨꯝꯊꯔꯨꯔꯕ? ꯀꯩꯗꯧꯔꯦ? ꯑꯣꯐꯤꯁꯀꯤ ꯁ꯭ꯇꯥꯐꯁꯤꯡꯁꯨ ꯍꯟꯅꯈ꯭ꯔꯦ꯫ ꯑꯩꯈꯣꯏꯁꯨ ꯍꯟꯅꯕ ꯇꯧꯔꯁꯤꯔꯥ?" "ꯄꯨꯡꯕꯨ ꯀꯌꯥ ꯇꯥꯈ꯭ꯔꯒꯦ ꯀꯀꯥ?" "ꯄꯨꯡꯗꯤ 5 ꯇꯥꯒꯗꯧꯔꯤ ꯏꯕꯨꯡꯉꯣ꯫" "ꯍꯜꯂꯁꯤ ꯀꯀꯥ, ꯊꯣꯛꯄꯤꯔꯝꯃꯨ, ꯑꯩꯁꯨ ꯊꯣꯛꯂꯛꯑꯒꯦ꯫" ꯃꯦꯔꯤꯅꯥꯒ ꯂꯥꯏꯌꯣꯜꯒꯗꯨ ꯐꯣꯟꯗ ꯋꯥꯔꯤ ꯁꯥꯟꯅꯔꯤ꯫ ꯃꯦꯔꯤꯅꯥꯅ, "ꯋꯥꯔꯤ ꯁꯥꯟꯅꯗ꯭ꯔꯤꯕꯣ ꯍꯧꯖꯤꯛ ꯐꯥꯎꯕ?" "ꯁ꯭ꯋꯤꯆ ꯑꯣꯐ ꯍꯥꯡꯗ꯭ꯔꯤꯗ ꯐꯣꯟꯒ꯫" "ꯊꯧꯉꯝꯗꯁꯨ ꯀꯩꯝ ꯍꯥꯏꯔꯛꯇꯦ꯫ ꯑꯩꯅ ꯃꯦꯁꯦꯖꯇ ꯍꯥꯏꯔꯛꯑꯣꯅ ꯍꯥꯏꯈ꯭ꯔꯤꯕꯅꯤ꯫" "ꯃꯥꯁꯨ ꯊꯕꯛ ꯆꯤꯟꯕꯒꯤ ꯑꯣꯏꯔꯝꯒꯅꯤꯗ꯫ ꯑꯩꯅ ꯄꯪꯈꯟꯗ ꯈꯟꯖꯤꯜꯂꯤ꯫" "ꯑꯩ ꯊꯧꯉꯝꯅ ꯍꯥꯏꯔꯛꯄꯒꯅꯦ ꯅꯪꯉꯣꯟꯗ ꯍꯥꯏꯔꯛꯀꯦꯁꯦ꯫" "ꯍꯪꯉꯨꯔꯅꯨꯗ꯫ ꯃꯤꯅ ꯆꯝꯅ ꯇꯤꯟꯅꯔꯒ ꯑꯩꯅ ꯋꯥꯈꯜ ꯍꯦꯟꯖꯤꯟꯅ ꯈꯟꯖꯤꯟꯕꯁꯦ ꯏꯀꯥꯏꯖꯔꯦ ꯏꯊꯟꯗ꯫" "ꯀꯩꯅꯣ? ꯅꯪꯒꯤ ꯍꯦꯟꯖꯤꯟꯅ ꯈꯟꯕꯤꯗꯣ ꯇꯧꯅꯨ ꯍꯥꯏꯕ ꯅꯠꯇ꯭ꯔꯣ ꯗꯣꯛꯇꯔꯅ? ꯅꯣꯡꯃ ꯈꯛꯇꯪ ꯄꯥꯎ ꯐꯥꯎꯔꯛꯇꯕꯁꯤꯗ ꯅꯪꯅ ꯈꯜꯂꯤ ꯃꯌꯥꯝꯁꯤꯕꯨ ꯀꯩꯅꯣꯕ?" "ꯑꯗꯨꯅꯤ ꯑꯩꯅ ꯈꯜꯂꯤꯁꯦ, ꯅꯣꯡꯃ ꯈꯛꯇꯪ ꯃꯥꯒ ꯋꯥꯔꯤ ꯁꯥꯟꯅꯗꯕꯗ ꯑꯩ ꯏꯁꯥꯁꯦ ꯂꯩꯐꯝ ꯈꯪꯗ꯭ꯔꯤꯕꯁꯤ ꯀꯩꯒꯤꯅꯣ ꯍꯥꯏꯗꯅ꯫ ꯃꯥꯒ ꯋꯥꯔꯤ ꯁꯥꯟꯅꯔꯒꯅ ꯑꯩ ꯑꯋꯥꯕ ꯀꯥꯎꯕꯒꯨꯝꯅ ꯇꯧꯏ꯫ ꯃꯁꯤꯕꯨ ꯀꯩꯒꯤ ꯑꯣꯏꯗꯣꯏꯅꯣ ꯃꯦꯔꯤꯅꯥ?" "ꯀꯞꯄꯤꯔꯨꯅꯨ ꯑꯃꯨꯛ꯫ ꯍꯌꯦꯡ ꯐꯥꯎꯕꯅꯦ ꯀꯣꯂꯦꯖ ꯂꯥꯛꯄ꯭ꯔꯥ ꯌꯦꯡꯉꯁꯤ꯫ ꯂꯥꯛꯇ꯭ꯔꯗꯤ ꯃꯌꯨꯝꯗ ꯆꯠꯂꯨꯁꯦꯕ꯫ ꯊꯣꯉꯝꯗꯁꯨ ꯍꯪꯈꯤꯗꯣꯏꯅꯦ, ꯃꯥꯏ ꯍꯥꯏꯖꯔꯛꯁꯅꯤ꯫ ꯊꯝꯃꯒꯦ꯫" ꯂꯩꯌꯣꯜꯅ ꯅꯥꯔꯤꯕ ꯋꯥꯈꯜ ꯂꯩꯅꯥ ꯑꯁꯤꯅꯁꯨ ꯍꯦꯟꯅ ꯈꯟꯖꯤꯟꯐꯝ ꯊꯣꯛꯄꯅꯤ꯫ ꯃꯁꯥꯅ ꯃꯤꯁꯨꯝ ꯍꯦꯟꯕꯒ ꯅꯨꯡꯇꯤꯒꯤ ꯑꯋꯥ ꯅꯨꯡꯉꯥꯏ ꯋꯥꯔꯤ ꯁꯥꯟꯅꯔꯝꯂꯒ ꯈꯪꯍꯧꯗꯅ ꯃꯔꯝꯁꯨ ꯍꯥꯏꯔꯝꯗꯅ ꯂꯦꯞꯈꯤꯕꯅ ꯂꯩꯌꯣꯜꯁꯨ ꯂꯩꯐꯝ ꯈꯪꯗ꯭ꯔꯦ꯫ ꯊꯣꯉꯝꯗ ꯃꯦꯔꯤꯅꯥꯅ ꯍꯪꯂꯕꯁꯨ ꯀꯩꯁꯨ ꯇꯧꯔꯝꯂꯣꯏ ꯍꯥꯏꯅ ꯑꯗꯨꯝ ꯈꯨꯝꯂꯛꯏ꯫ ꯃꯔꯛꯁꯤꯗ ꯊꯣꯉꯝ ꯍꯣꯏꯒꯤ ꯃꯌꯨꯝꯗ ꯂꯨꯍꯣꯡꯕꯒꯤ ꯃꯔꯥꯡ ꯃꯔꯥꯡ ꯃꯤꯁꯨꯝ ꯍꯦꯟꯕꯒꯤ ꯋꯥꯔꯤꯁꯨ ꯀꯌꯥ ꯁꯥꯟꯅꯗ꯭ꯔꯤ꯫ ꯃꯤꯁꯨꯝ ꯍꯦꯟꯕꯗꯨ ꯊꯣꯉꯝ ꯍꯣꯏꯗꯁꯨ ꯂꯥꯛꯈꯤꯗ꯭ꯔꯤ꯫ ꯂꯦꯟꯅ ꯃꯤꯁꯨꯝ ꯍꯦꯟꯕ ꯍꯣꯏꯗ ꯆꯠꯂꯨꯕ ꯈꯨꯗꯤꯡ ꯌꯨꯝꯗ ꯂꯩꯔꯝꯗꯕꯅ ꯑꯅꯝꯕꯅꯤ꯫ ꯃꯈꯣꯏꯁꯨ ꯃꯤꯁꯨꯝ ꯍꯦꯟꯕꯒꯤ ꯍꯣꯡꯂꯛꯂꯤꯕ ꯃꯑꯣꯡꯁꯤꯗ ꯀꯔꯤꯅꯣ ꯍꯥꯏꯗꯅ ꯈꯜꯂꯤ꯫ ꯑꯗꯨꯕꯨ ꯃꯔꯨꯗꯤ ꯃꯤꯁꯨꯝ ꯍꯦꯟꯕꯒ ꯃꯈꯣꯏꯒ ꯊꯦꯡꯅꯗ꯭ꯔꯤꯕꯁꯤꯅꯤ꯫ ꯐꯣꯟꯁꯨ ꯑꯣꯐ ꯂꯩꯈꯤꯕꯅ ꯄꯥꯎ ꯐꯥꯎꯅꯕ ꯐꯪꯈꯤꯗ꯭ꯔꯦ꯫ ꯃꯤꯁꯨꯝ ꯍꯦꯟꯕ ꯍꯣꯏꯗ ꯂꯥꯛꯄꯗꯁꯨ ꯌꯨꯝꯒꯤ ꯁꯣ ꯂꯣꯟꯗꯨꯅ ꯂꯩꯔꯝꯃꯤ꯫ ꯑꯌꯨꯛ ꯅꯨꯡꯊꯤꯟꯗꯗꯤ ꯁꯣ ꯂꯣꯜꯂꯝꯗ꯭ꯔꯒꯅ ꯁꯥꯟꯇꯤ ꯂꯩꯔꯝꯕ ꯅꯠꯇꯅ ꯀꯅꯥꯁꯨ ꯎꯕ ꯐꯪꯈꯤꯗ꯭ꯔꯦ ꯃꯔꯨꯞ ꯑꯅꯤꯗꯨꯅꯁꯨ꯫ ꯊꯧꯉꯝ ꯍꯣꯏꯒꯤ ꯃꯌꯥꯝꯕ ꯂꯨꯍꯣꯡꯕꯁꯨ ꯂꯣꯏꯁꯤꯟꯈ꯭ꯔꯦ꯫ ꯃꯤꯁꯨꯝ ꯍꯦꯟꯕꯒ ꯃꯈꯣꯏꯒ ꯄꯥꯎ ꯐꯥꯎꯅꯗꯕ ꯍꯞꯇꯥ ꯑꯃꯃꯨꯛ ꯁꯨꯈ꯭ꯔꯦ꯫ ꯊꯧꯉꯝ ꯍꯣꯏꯗꯅꯤ꯫ ꯂꯦꯟꯅ, "ꯃꯤꯁꯨꯝ ꯍꯦꯟꯕꯅ ꯇꯧꯔꯤꯁꯦ ꯀꯩꯅꯣ? ꯑꯩ ꯒ꯭ꯌꯥꯟ ꯑꯃ ꯇꯥꯗꯦ꯫ ꯂꯩꯌꯣꯜꯒꯤ ꯃꯇꯧꯅ ꯃꯔꯣꯜ ꯑꯃ ꯅꯨꯡꯉꯥꯏꯇꯕꯅꯤ꯫" ꯊꯧꯉꯝꯅ, "ꯂꯨꯔꯤꯗꯤ ꯃꯌꯨꯝꯗ ꯆꯠꯂ ꯐꯥꯎꯕ ꯊꯦꯡꯅꯗ꯭ꯔꯤꯁꯤꯅꯤꯅꯦ꯫ ꯍꯣꯏ, ꯅꯨꯃꯤꯗꯥꯡꯗꯕꯨꯗꯤ ꯆꯠꯇ꯭ꯔꯤꯀꯣ꯫ ꯅꯨꯡꯗꯥꯡ ꯈꯔ ꯊꯦꯡꯅ ꯆꯠꯁꯤꯔꯥ? ꯚꯥꯞꯄꯨ ꯑꯣꯏꯔꯨꯗ꯭ꯔꯦ ꯅꯍꯥꯟꯈꯩ꯫" "ꯆꯠꯁꯤ꯫ ꯑꯗ ꯍꯟꯗꯛ ꯏꯃꯥ ꯏꯉꯦꯂꯩꯁꯨ ꯅꯍꯥꯟ ꯑꯩꯅ ꯇꯥꯃꯣ ꯂꯨꯍꯣꯡꯕꯒꯤ ꯕꯥꯔꯇꯣꯟ ꯄꯤꯕ ꯂꯝ ꯈꯔ ꯂꯥꯞꯄꯗ ꯆꯠꯄꯗꯣ, ꯑꯗ ꯏꯃꯥ ꯏꯉꯦꯂꯩ ꯑꯣꯏꯗꯣꯏꯅꯤꯗ, ꯌꯨꯝ ꯑꯃꯒꯤꯗ ꯆꯪꯈꯤꯕꯗꯣ ꯑꯩ ꯎꯔꯛꯏ꯫ ꯑꯩꯁꯨ ꯀꯧꯒꯦ ꯇꯧꯔꯒ ꯀꯣꯜ ꯂꯥꯛꯁꯤꯟꯗꯅ ꯑꯗꯨꯝ ꯀꯧꯍꯧꯗ꯭ꯔꯦ꯫ ꯋꯥꯔꯤ ꯈꯔꯗꯤ ꯂꯩꯔꯤ, ꯑꯊꯨꯕꯗ ꯈꯪꯅꯕ ꯍꯣꯠꯅꯁꯤ꯫ ꯑꯗꯨꯛ ꯌꯥꯝ ꯂꯨꯅ ꯇꯤꯟꯅꯔꯒ ꯑꯩꯈꯣꯏꯗꯒ ꯂꯣꯠꯄꯤ ꯇꯧꯏ ꯑꯗꯨꯅ꯫" ꯊꯥꯖ ꯆꯪꯂꯛꯄꯒ ꯁꯥꯟꯅꯔꯝꯕ ꯋꯥꯔꯤ ꯂꯦꯞꯄꯤ꯫ ꯊꯥꯖꯅ, "ꯆꯥ ꯊꯛꯁꯤ꯫ ꯗꯥ ꯂꯦꯟ, ꯀꯩꯗꯧꯔꯦ ꯍꯟꯗꯛꯇꯤ ꯗꯥ ꯃꯤꯁꯨꯝ ꯍꯦꯟꯕ ꯂꯥꯛꯇ꯭ꯔꯗꯤ ꯈꯟꯅꯔꯤꯔꯣ ꯅꯣꯏ?" ꯊꯧꯉꯝꯅ, "ꯍꯩꯅꯨꯁꯤꯗꯤꯕ ꯌꯥꯎꯗꯦ ꯍꯦꯛ ꯌꯥꯎꯔꯗꯅ꯫" "ꯈꯠꯅꯗꯦꯗ, ꯃꯥ ꯍꯟꯗꯛ ꯊꯕꯛ ꯈꯔ ꯆꯤꯜꯂꯤ, ꯑꯗꯨꯏꯅꯤ꯫" "ꯑꯣ꯫" ꯊꯥꯖ, ꯑꯦꯛꯖꯥꯝ ꯂꯣꯏꯗꯣꯔꯕ ꯅꯠꯇ꯭ꯔꯣ? "ꯑꯧ, ꯁꯕꯖꯦꯛꯇ ꯉꯥꯏꯔꯦ, ꯍꯪꯆꯤꯠꯅ ꯂꯣꯏꯔꯅꯤ ꯗꯥ ꯂꯦꯟ꯫" ꯊꯧꯉꯝꯅ, ꯑꯦꯛꯖꯥꯝ ꯂꯣꯏꯔꯦ ꯀꯥꯏꯅ ꯂꯩꯁꯥꯕꯤ ꯁꯥꯔꯛꯑꯕ ꯅꯅꯪꯒꯟꯗꯨꯗ ꯁꯥꯟꯗꯒꯗꯕꯅꯤ꯫ ꯀꯣꯛꯅ ꯀꯣꯛ ꯁꯥꯕꯅꯤ꯫ ꯇꯥꯃꯣ, ꯅꯪ ꯉꯥꯎꯔꯕꯣ? ꯃꯤꯅ ꯑꯦꯛꯖꯥꯝ ꯂꯣꯏꯗꯣꯔꯦꯅ ꯍꯔꯥꯎꯔꯤ, ꯑꯗꯨꯒ ꯁꯦꯔꯥꯟ ꯇꯨꯔꯥꯟ ꯋꯥ ꯄꯪꯍꯥꯏꯗ ꯍꯥꯏꯔꯝꯅꯤ꯫ ꯉꯥꯎꯔꯕꯅꯤ ꯅꯕꯨꯡꯁꯤ꯫ ꯃꯈꯥꯗꯤ ꯀꯥꯏꯗ ꯇꯝꯒꯦ ꯈꯜꯂꯤꯕ? ꯄ꯭ꯔꯥꯏꯚꯦꯠꯇꯒ ꯇꯝꯍꯜꯂꯣꯏꯗ, ꯁꯦꯜꯅ ꯃꯊꯥ ꯁꯥꯔꯀꯥꯟꯁꯤꯗ꯫ ꯂꯦꯟꯅ, ꯊꯧꯉꯝ ꯏꯕꯨꯡꯉꯣ, ꯄꯉꯥꯡꯗ ꯉꯥꯡꯉꯤꯍꯦ ꯅꯪꯃꯁꯨ꯫ ꯊꯥꯖ, ꯅꯣꯏ ꯅꯕꯨꯡꯅ ꯍꯥꯏꯔꯤꯁꯦ ꯇꯥꯔꯨꯅꯨ꯫ ꯅꯪꯅꯕꯨ ꯄ꯭ꯔꯥꯏꯚꯦꯠꯇ ꯇꯝꯅꯤꯡꯉꯁꯨꯅꯦ, ꯍꯥꯏꯔꯛꯑꯣ, ꯇꯝꯍꯟꯗꯣꯏꯅꯦ ꯍꯦꯛꯇ꯫ ꯍꯣꯏ ꯗꯥ ꯂꯦꯟ, ꯁ꯭ꯀꯨꯜ ꯇꯝꯕꯩ ꯃꯇꯥꯡꯗꯅꯦ ꯏꯃꯥꯟꯅꯕꯤꯈꯩ ꯈꯟꯅꯔꯒ ꯍꯥꯏꯔꯛꯀꯦ꯫ ꯍꯣꯏ ꯍꯣꯏ, ꯂꯥꯏꯔꯤꯛ ꯇꯧꯊꯣꯛꯎꯔꯣꯆꯣ, ꯁꯕꯖꯦꯛ ꯑꯝꯇ ꯉꯥꯏꯔꯦꯗꯥꯏ꯫ ꯍꯞꯇꯥ ꯑꯃ ꯁꯨꯔꯕ ꯐꯥꯎꯕ ꯃꯤꯁꯨꯝ ꯍꯦꯟꯕꯒꯤ ꯃꯋꯥ ꯃꯄꯥꯎ ꯇꯥꯗ꯭ꯔꯕꯗ ꯊꯃꯣꯏꯗ ꯃꯤꯁꯨꯝ ꯍꯦꯟꯕꯕꯨ ꯃꯃꯤ ꯇꯥꯕꯅ ꯂꯩꯌꯣꯜꯗꯤ ꯑꯅꯥꯕ ꯍꯧꯒꯗꯧꯔꯦ꯫ ꯇꯨꯝꯕ ꯆꯥꯕ ꯌꯥꯔꯛꯇꯕ ꯍꯧꯔꯛꯂꯤ, ꯃꯊꯟꯇ ꯄꯪꯀꯞꯇ ꯀꯞꯄ, ꯃꯔꯝꯁꯨ ꯈꯪꯖꯗ, ꯃꯁꯥꯗ ꯄꯪꯋꯥꯗ ꯋꯥꯕ ꯍꯥꯏꯕꯗꯨ ꯑꯣꯏꯔꯦ꯫ ꯀꯣꯂꯦꯖꯇꯤ ꯑꯗꯨꯃꯛ ꯆꯠꯂꯤ, ꯅꯣꯡꯃꯇ ꯂꯦꯞꯇꯦ꯫ ꯃꯤꯁꯨꯝ ꯍꯦꯟꯕ ꯂꯥꯛꯀꯗ꯭ꯔꯥ ꯈꯟꯅ, ꯑꯗꯨꯕꯨ ꯁꯨꯡꯂꯥꯛ ꯂꯥꯛꯈꯤꯗ꯭ꯔꯦ ꯃꯤꯁꯨꯝ ꯍꯦꯟꯕꯗꯨ꯫ ꯂꯩꯌꯣꯜꯒꯤ ꯃꯇꯧ ꯌꯦꯡꯕ ꯉꯝꯗ꯭ꯔꯗꯨꯅ ꯊꯧꯉꯝꯒ ꯂꯦꯟꯒꯁꯨ ꯀꯣꯂꯦꯖ ꯂꯥꯛꯇꯕ ꯅꯨꯃꯤꯠ ꯐꯥꯎꯕ ꯌꯥꯎꯔꯤ, ꯀꯔꯤ ꯍꯪꯂꯛꯀꯅꯤ ꯈꯟꯕꯗ꯫ ꯃꯁꯨ ꯅꯨꯄꯤꯅ ꯍꯟꯗꯛ ꯍꯞꯇꯥꯃꯨꯛꯁꯤꯗ ꯍꯣꯡꯂꯛꯂꯤꯕ ꯃꯑꯣꯡꯁꯤꯡ ꯔꯥꯁꯤꯅ ꯍꯪꯉꯤ꯫ ꯁꯅꯥ, ꯀꯩꯗꯧꯔꯦ? ꯆꯥꯛ ꯏꯟꯊꯤ ꯅꯨꯡꯉꯥꯏꯅ ꯆꯥꯗ꯭ꯔꯤꯕꯁꯤꯕꯣ? ꯀꯩꯁꯨ ꯇꯧꯗꯦꯗ ꯕꯣꯕꯣꯛ, ꯀꯣꯂꯦꯖꯇ ꯑꯆꯥꯄꯣꯠ ꯌꯥꯝ ꯆꯥꯁꯤꯜꯂꯛꯄꯅꯅꯦ꯫ ꯅꯨꯡꯇꯤꯒꯤ ꯆꯥꯕ꯭ꯔꯥꯅꯦ? ꯃꯦꯔꯤꯅꯥꯒ ꯏꯁꯤꯒꯗ ꯍꯥꯏꯕ ꯇꯥꯔꯦ ꯑꯗꯨꯗꯤ, ꯀꯣꯂꯦꯖꯇꯒꯤ ꯑꯆꯥꯄꯣꯠ ꯆꯥꯔꯨꯅꯨꯗꯅ, ꯌꯨꯝꯗ ꯆꯥꯛ ꯆꯥꯅꯗ꯭ꯔꯦ ꯍꯥꯏꯗꯅ꯫ ꯍꯥꯏꯔꯨꯅꯨꯗ ꯕꯣꯕꯣꯛ, ꯑꯩꯅ ꯆꯥꯁꯤꯅꯁꯨ ꯆꯥꯕꯅꯦꯕ꯫ ꯁꯅꯥ, ꯕꯣꯕꯣꯛꯁꯤ ꯑꯍꯜ ꯐꯅ ꯑꯣꯏꯔꯦꯅꯦ꯫ ꯅꯪꯕꯨ ꯄꯤꯛꯂꯤꯉꯩꯗꯒꯤ ꯕꯣꯕꯣꯛꯅ ꯌꯦꯡꯁꯤꯟꯗꯨꯅ ꯂꯥꯛꯏ꯫ ꯏꯁꯨꯅ ꯍꯟꯗꯛ ꯆꯥꯔꯝ ꯊꯛꯂꯝ ꯈꯪꯗ꯭ꯔꯒ ꯕꯣꯕꯣꯛꯅ ꯆꯥꯛ ꯆꯥꯔꯝꯒꯅꯤ ꯈꯟꯕ꯭ꯔꯣ? ꯍꯥꯏꯌꯨ, ꯅꯪ ꯀꯩꯗꯧꯕ ꯌꯥꯎꯏ? ꯕꯣꯕꯣꯛꯇꯗꯤ ꯅꯪ ꯋꯥ ꯂꯣꯠꯀꯅꯨ, ꯁꯦꯡꯅ ꯍꯥꯏꯌꯨ꯫ ꯕꯣꯕꯣꯛ, ꯑꯩ ꯀꯩꯁꯨ ꯇꯧꯗꯦꯕ꯫ ꯏꯁꯨꯅ ꯍꯥꯏꯅꯤꯡꯗ꯭ꯔꯕꯗꯤ ꯐꯔꯦ, ꯍꯥꯏꯔꯨꯔꯅꯨ꯫ ꯊꯤꯔꯝꯂꯤꯕ ꯆꯥꯛꯇꯨꯗꯤ ꯂꯣꯏꯅ ꯆꯥꯔꯒ ꯆꯪꯈꯣ꯫ ꯉꯁꯤꯗꯤ ꯂꯦꯝꯍꯜꯂꯝꯕ ꯌꯥꯔꯣꯏꯀꯣ꯫ ꯂꯩꯌꯣꯜꯁꯨ ꯃꯕꯣꯛꯅ ꯆꯤꯡꯅꯈ꯭ꯔꯅꯤ ꯈꯟꯗꯨꯅ ꯃꯥꯒꯤ ꯊꯤꯔꯝꯕ ꯆꯥꯛ ꯁꯔꯨꯛꯇꯨ ꯆꯥꯅꯤꯡꯗ ꯆꯥꯅꯤꯡꯗ ꯆꯥꯔꯗꯨꯅ ꯃꯥꯒꯤ ꯔꯨꯝꯗ ꯂꯥꯛꯏ꯫ ꯂꯌꯣꯜ ꯀꯞꯅ ꯀꯞꯅ ꯁꯣꯜꯂꯤ꯫ "ꯀꯩꯒꯤꯅꯣ ꯅꯪꯅ ꯇꯨꯃꯤꯟꯅ ꯂꯩꯔꯤꯁꯤꯕꯣ? ꯅꯪꯉꯣꯟꯗ ꯑꯩꯅ ꯀꯔꯤ ꯑꯀꯥꯏꯕ ꯇꯧꯈꯤꯕ ꯂꯩꯒꯦ? ꯃꯤꯁꯨꯝ ꯍꯦꯟꯕ, ꯅꯪꯅ ꯍꯪꯒꯦ ꯍꯥꯏꯕ ꯋꯥꯗꯨꯁꯨ ꯍꯪꯉꯨ ꯂꯥꯛꯑꯣ꯫ ꯅꯪꯅ ꯑꯩꯈꯣꯏ ꯃꯌꯥꯝꯗꯒꯤ ꯂꯣꯜꯂꯤꯕꯁꯤ ꯀꯩꯒꯤꯅꯣ? ꯅꯪ ꯂꯥꯛꯑꯣ꯫ ꯑꯩ ꯋꯥꯔꯦ, ꯑꯩ ꯋꯥꯔꯦ, ꯃꯤꯁꯨꯝ ꯍꯦꯟꯕ꯫" ꯃꯤꯁꯨꯝ ꯍꯦꯟꯕ ꯑꯍꯤꯡꯗꯨꯗ ꯈꯪꯂꯥꯎ ꯂꯥꯎꯗꯨꯅ ꯍꯧꯒꯠꯂꯛꯏ ꯇꯨꯝꯂꯝꯕꯗꯒꯤ꯫ ꯍꯨꯃꯥꯡꯁꯤꯡ ꯑꯗꯨ ꯃꯈꯨꯠꯅ ꯃꯃꯥꯏꯗꯨ ꯄꯨꯂꯞ ꯅꯥꯟꯊꯗꯨꯅ ꯃꯪꯗ ꯎꯈꯤꯕꯁꯤꯡꯗꯨ ꯅꯤꯡꯁꯤꯡꯉꯤ꯫ ꯃꯄꯥꯅ ꯃꯥꯕꯨ ꯇꯥꯟꯅꯗꯨꯅ ꯀꯣꯏꯆꯦꯟ ꯆꯦꯟꯕ, ꯃꯃꯥꯅ ꯃꯈꯨꯠꯇ ꯆꯥꯛ ꯍꯥꯞꯄ ꯕꯥꯎꯜ ꯑꯃ ꯄꯥꯏꯗꯨꯅ ꯂꯛꯅ ꯂꯛꯅꯗꯅ ꯏꯟꯕ, ꯑꯃꯨꯛ ꯃꯥꯒꯤ ꯕꯕꯥꯅ ꯂꯩꯈꯤꯗꯕ ꯅꯨꯃꯤꯠꯇ ꯃꯃꯥꯅ ꯀꯞꯈꯤꯕ, ꯃꯔꯛꯁꯤꯗ ꯂꯌꯣꯜꯅ ꯃꯥꯕꯨ ꯌꯥꯝ ꯋꯥꯔꯧꯅ ꯌꯦꯡꯂꯝꯕ ꯃꯤꯠꯌꯦꯡ꯫ ꯂꯣꯠꯁꯤꯜꯂꯤꯕ ꯋꯥꯔꯤꯅ ꯑꯣꯠꯄꯅꯤ, ꯐꯣꯡꯂꯗ꯭ꯔꯥ ꯀꯦꯀꯨ? ꯐꯣꯡꯈꯤꯔꯣꯏꯅ ꯀꯦꯀꯨ, ꯂꯣꯠꯁꯤꯜꯂꯤꯕ ꯋꯥꯔꯤꯗꯤ ꯈꯪꯂꯛꯀꯅꯤ, ꯈꯪꯂꯛꯈꯤꯅꯤ ꯅꯣꯡꯃꯗꯤ꯫ ꯂꯦꯟꯒꯤ ꯌꯨꯝꯗꯅꯤ꯫ ꯃꯄꯥꯝꯆꯥꯗꯨ ꯗ꯭ꯔꯣꯋꯤꯡ ꯔꯨꯝꯗ ꯐꯝꯗꯨꯅ ꯋꯥꯔꯤ ꯁꯥꯟꯅꯩ꯫ ꯑꯅꯟꯅ, "ꯏꯕꯨꯡꯉꯣ, ꯀꯩꯗꯧꯔꯦ ꯍꯟꯗꯛ ꯃꯔꯛꯁꯤ? ꯃꯤꯁꯨꯝ ꯍꯦꯟꯕꯒ ꯊꯧꯉꯝꯒ ꯎꯗꯕ ꯀꯨꯏꯔꯦꯅꯦ꯫ ꯏꯂꯥꯛꯀ ꯂꯥꯛꯈꯤꯗ꯭ꯔꯤ꯫ ꯅꯣꯏꯕꯨ ꯁꯥꯎꯅꯔꯕ꯭ꯔꯣ?" "ꯊꯧꯉꯝꯗꯤ ꯃꯌꯥꯝꯕ ꯑꯃ ꯂꯨꯍꯣꯡꯕꯒꯤ ꯊꯕꯛ ꯀꯟꯅ ꯆꯤꯜꯂꯤꯕꯅꯤ, ꯑꯗꯨꯒꯤꯅꯤ꯫ ꯃꯤꯁꯨꯝ ꯍꯦꯟꯕꯁꯨ ꯊꯕꯛ ꯈꯔ ꯆꯤꯟꯕ ꯃꯥꯜꯂꯤ꯫ ꯋꯥꯔꯤꯁꯨ ꯀꯌꯥ ꯁꯥꯟꯅꯗ꯭ꯔꯦ꯫ ꯁꯥꯎꯅꯕ ꯀꯩꯁꯨ ꯂꯩꯇꯦꯗ ꯄꯥꯕꯨꯡ꯫" "ꯑꯣ, ꯐꯩꯅꯦ, ꯐꯩꯅꯦ, ꯑꯗꯨꯕꯨ ꯑꯣꯏꯔꯗꯤ꯫ ꯑꯩꯗꯤ ꯀꯔꯤ ꯀꯔꯤ ꯇꯧꯅꯔꯕ꯭ꯔꯣ ꯈꯜꯂꯨꯔꯕꯅꯤ꯫" ꯇꯥꯟꯖꯥꯗꯨꯗ ꯔꯤꯇꯥꯁꯨ ꯆꯥ ꯄꯨꯔꯗꯨꯅ ꯗ꯭ꯔꯣꯋꯤꯡ ꯔꯨꯝ ꯑꯗꯨꯗ ꯂꯥꯛꯂꯔꯤ꯫ "ꯁꯦ ꯁꯦ, ꯃꯈꯣꯏ ꯕꯕꯥ, ꯆꯥ ꯁꯤꯗ ꯂꯩꯖꯔꯤ" ꯍꯥꯏꯗꯨꯅ ꯆꯥꯗꯨ ꯇꯦꯕꯜꯗ ꯊꯝꯃꯤ꯫ ꯂꯦꯟꯅ, "ꯏꯁ, ꯁꯦ ꯁꯦ, ꯃꯈꯣꯏ ꯕꯕꯥ ꯀꯥꯏ, ꯑꯩꯒꯤꯗꯤ ꯀꯩꯝ ꯍꯥꯏꯔꯛꯇꯦꯅꯦ꯫ ꯃꯆꯥꯒꯁꯦ ꯀꯩꯝ ꯅꯨꯡꯁꯤꯗ꯭ꯔꯕ꯭ꯔꯥ ꯀꯩꯅꯣ ꯈꯪꯗꯦꯕ ꯑꯩꯈꯣꯏ ꯃꯥꯁꯦ꯫" "ꯍꯩ ꯃꯃꯥ, ꯅꯪ ꯑꯉꯥꯡꯅ ꯋꯥꯔꯧꯔꯦꯅꯦꯍꯦ꯫" "ꯍꯩꯃꯥ, ꯍꯩꯃꯥ, ꯁꯦ ꯁꯦ, ꯏꯆꯥ ꯏꯕꯨꯡꯉꯣ, ꯆꯥ ꯁꯤꯗ ꯂꯩꯔꯦ꯫" ꯂꯦꯟ ꯃꯃꯥꯒꯤ ꯋꯥꯗꯨꯗ ꯅꯣꯛꯅꯤꯡꯂꯨꯔ ꯃꯥꯜꯂꯤ, ꯑꯗꯨꯒ ꯍꯥꯏꯔꯛꯏ, "ꯍꯣ, ꯑꯗꯨꯅꯦꯕ, ꯑꯗꯨꯃꯥꯏꯅ ꯆꯞ ꯃꯥꯟꯅꯅ ꯇꯧꯔꯗꯤ ꯐꯩꯗꯅ꯫ ꯑꯗꯨꯗꯤ ꯅꯠꯇꯗꯅ ꯑꯩꯈꯣꯏ ꯑꯍꯨꯝꯗꯪ ꯂꯩꯕꯁꯤꯗ ꯑꯩꯕꯨ ꯍꯦꯛꯇ ꯏꯟꯊꯣꯛꯄ ꯃꯥꯟꯕ ꯑꯃ ꯌꯥꯎꯔꯤꯕ꯫ ꯌꯥꯔꯦ, ꯌꯥꯔꯦ, ꯏꯕꯨꯡꯉꯣ, ꯊꯛꯑꯣ꯫" ꯑꯅꯟꯅ, "ꯈꯪꯗ꯭ꯔꯦꯗ ꯏꯕꯨꯡꯉꯣ, ꯅꯪꯅ ꯇꯧꯔꯤꯁꯦ꯫ ꯏꯄꯥꯒꯤ ꯊꯕꯛꯇꯁꯨ ꯃꯇꯦꯡꯁꯨ ꯇꯧꯗꯦ ꯅꯪꯅ ꯇꯧꯔꯤꯕ꯫ ꯀꯣꯂꯦꯖ ꯈꯔ ꯆꯠ, ꯅꯃꯥꯟꯅꯕ ꯈꯔꯒ ꯀꯣꯏ ꯂꯥꯡ ꯇꯧꯗꯅ ꯂꯩꯊꯣꯛꯏ꯫ ꯌꯨꯝꯗ ꯂꯩꯔꯒꯅ ꯀꯥꯁꯤꯗ ꯐꯣꯟ ꯑꯃꯒ ꯒꯦꯝ ꯈꯔ ꯁꯥꯟꯅ ꯇꯧꯔꯒ ꯑꯗꯨꯝ ꯂꯩ꯫ ꯑꯍꯤꯡ ꯅꯣꯡꯌꯥꯏꯗ ꯈꯔ ꯂꯥꯎꯔꯛꯀꯅꯤ꯫ ꯕꯨꯡꯉꯣ, ꯅꯪ ꯇꯧꯗꯣꯏꯁꯦ ꯀꯔꯤꯅꯣ ꯈꯟꯕꯗꯅꯦ ꯏꯄꯥꯗꯤ ꯃꯝꯃꯕꯅꯤ꯫" "ꯑꯁ, ꯑꯩꯈꯣꯏ ꯄꯥꯕꯨꯡꯁꯤꯅ ꯑꯩ ꯌꯦꯡꯁꯤꯟꯕꯁꯤꯗꯤ ꯀꯩꯗ ꯍꯪꯉꯨꯔꯅꯤ?" "ꯍꯥꯏ, ꯅꯄꯥ ꯏꯄꯥꯅꯤꯅ ꯅꯪ ꯌꯦꯡꯁꯤꯟꯗ꯭ꯔꯗꯤ ꯀꯅꯥꯅ ꯌꯦꯡꯁꯤꯟꯕꯤꯗꯧꯔꯤꯕ? ꯌꯦꯡꯁꯤꯟꯕꯤꯅꯕꯒ ꯂꯩꯔꯕꯣ?" "ꯇꯜꯂꯦꯍꯦ ꯅꯣꯏꯁꯤꯗꯤ, ꯆꯥꯒ ꯊꯛꯐꯝ ꯈꯪꯗꯦꯕꯅꯤ, ꯑꯩꯗ ꯍꯧꯒꯠꯆꯔꯒꯦ꯫" "ꯇꯟꯅꯤ, ꯇꯟꯅꯤ ꯅꯪ, ꯇꯟꯅꯤꯌꯦ꯫ ꯀꯣꯂꯦꯖꯇꯤ ꯆꯠꯂꯣꯏꯗ꯭ꯔꯥ?" "ꯆꯠꯇꯣꯏꯅꯦ꯫" ꯍꯥꯏꯔꯝꯂꯒ ꯂꯦꯟ ꯃꯥꯡꯒꯣꯜꯂꯣꯝꯗ ꯊꯣꯛꯈꯤ꯫ ꯑꯅꯟꯅ, "ꯇꯧꯔꯤꯁꯤ ꯌꯦꯡꯉꯨꯅꯦ ꯃꯁꯤ ꯑꯉꯥꯡꯁꯦ꯫" "ꯃꯈꯣꯏ ꯕꯕꯥ, ꯅꯍꯥꯟ ꯏꯆꯦ ꯏꯉꯦꯂꯩꯗꯣ ꯊꯦꯡꯅꯩꯅꯦ꯫ ꯑꯩꯒ ꯀꯧꯅꯩ꯫ ꯃꯌꯥꯡꯁꯨ ꯈꯔ ꯀꯪꯁꯤꯜꯂꯤ꯫ ꯀꯩꯗꯧꯔꯕꯅꯣ ꯈꯪꯗꯦ꯫ ꯃꯤꯁꯨ ꯃꯦꯟꯕꯁꯨ ꯑꯩꯈꯣꯏꯗ ꯂꯥꯛꯈꯤꯗ꯭ꯔꯤ꯫ ꯀꯩꯗꯧꯕꯒ ꯌꯥꯎꯔꯖꯥꯠꯅꯣ ꯈꯪꯗꯦ꯫ ꯅꯍꯥꯟꯋꯥꯏ ꯏꯆꯦ ꯏꯉꯦꯂꯩ ꯍꯣꯏꯅ ꯐꯖꯔꯛꯄꯗꯣ ꯅꯨꯄꯤ ꯑꯩꯈꯣꯏ ꯐꯥꯎꯕ ꯌꯦꯡꯅꯔꯤꯕꯅꯤ꯫ ꯅꯨꯡꯕꯨ ꯅꯨꯡꯁꯤꯅꯦ ꯃꯇꯝꯗꯣ꯫ ꯈꯪꯍꯧꯗꯦꯅꯦ꯫ ꯏꯉꯦꯂꯩ, ꯄꯨꯔꯅꯤꯃꯥ, ꯀꯜꯄꯅꯥꯅ ꯃꯃꯤꯡ ꯁꯦꯒꯥ ꯀꯥꯏꯅ ꯐꯥꯎꯔꯤꯅꯤ ꯀꯣꯂꯦꯖꯇꯨꯗ꯫ ꯑꯩꯈꯣꯏꯅ ꯀꯣꯂꯦꯖ ꯀꯥꯔꯛꯄ ꯑꯗꯨꯋꯥꯏꯗ ꯏꯃꯥꯟꯅꯕꯁꯤꯡꯒ ꯇꯧꯔꯒꯅꯦ ꯃꯣꯏ ꯂꯨꯝꯕꯒ ꯆꯠꯂꯤ ꯄꯣꯠꯅꯤ꯫ ꯅꯣꯡꯃ ꯔꯤꯇꯥ, ꯅꯪꯅ ꯁꯥꯎꯔꯒ ꯃꯌꯥꯝ ꯃꯥꯡꯗ ꯑꯩꯕꯨ ꯁꯝ ꯐꯣꯏꯈꯤꯕꯗꯣ꯫" ꯑꯅꯟ ꯍꯝꯕꯔ ꯁꯥꯏꯀꯜ ꯑꯃ ꯊꯧꯗꯨꯅ ꯍꯨꯃꯥꯡꯅ ꯖꯤꯔꯤ ꯖꯤꯔꯤ ꯆꯦꯟꯊꯕ ꯃꯈꯩ ꯃꯈꯣꯡꯗꯨꯅ ꯊꯨꯅ ꯌꯧꯍꯟꯅꯤꯡꯕꯒꯤ ꯃꯌꯥꯏꯅ ꯒꯣꯔꯣ ꯒꯣꯔꯣ ꯑꯣꯠꯇꯨꯅ ꯊꯧꯔꯛꯏ꯫ ꯑꯗꯨꯝꯅ ꯊꯧꯔꯛꯂꯤꯉꯩꯗ ꯅꯨꯄꯤ ꯑꯍꯨꯝꯗꯨ ꯀꯥꯏꯅꯦꯇꯤꯛ ꯑꯃꯗ ꯇꯣꯡꯂꯒ ꯑꯅꯟꯅ ꯊꯧꯔꯤꯕ ꯃꯥꯏꯀꯩꯔꯣꯝꯗ ꯐꯦꯔꯦ ꯐꯦꯔꯦ ꯄꯥꯏꯁꯤꯜꯂꯛꯏ꯫ "ꯑꯦ, ꯑꯦ, ꯁꯤꯔꯦ, ꯁꯤꯔꯦ, ꯏꯃꯥ!" ꯅꯨꯄꯤ ꯑꯍꯨꯝꯗꯨ ꯒꯥꯔꯤꯗꯨꯅꯤ ꯀꯩꯅꯤ ꯄꯨꯂꯞ ꯍꯦꯛꯇ ꯇꯨꯁꯤꯜꯂꯤ꯫ ꯑꯅꯟꯁꯨ ꯃꯥꯒꯤ ꯃꯃꯥꯡꯗ ꯊꯣꯛꯄ ꯑꯣꯏꯕꯅ ꯁꯥꯏꯀꯜ ꯈꯥꯝꯂꯒ ꯅꯨꯄꯤꯁꯤꯡꯗꯨꯒꯤ ꯃꯅꯥꯛꯇ ꯆꯦꯟꯁꯤꯜꯂꯤ꯫ "ꯁꯣꯛꯄ꯭ꯔꯣ?" ꯁꯤꯡ ꯁꯤꯡ ꯂꯥꯎꯕꯤ ꯅꯨꯄꯤ ꯑꯃꯒꯤ ꯈꯣꯟꯖꯦꯜꯅ ꯂꯥꯛꯊꯔꯛꯏ꯫ "ꯁꯥꯏꯀꯜꯗꯨꯕꯨ ꯑꯗꯨꯃꯥꯏꯅ ꯀꯅꯥꯅ ꯊꯧꯅꯒꯦ? ꯅꯪꯁꯨ ꯑꯣꯅꯤꯅ ꯊꯩꯗꯣꯛꯄꯗꯅꯦ ꯑꯩꯈꯣꯏꯅ ꯇꯨꯁꯜꯂꯤꯁꯦ꯫ ꯒꯥꯔꯤꯒꯥꯁꯤ ꯁꯣꯛꯑꯝꯃꯗꯤꯅꯦ ꯅꯪꯅ ꯁꯤꯡꯒꯗꯕꯅꯤ, ꯈꯪꯉꯕ꯭ꯔꯥ?" ꯑꯅꯟꯗꯣ ꯏꯑꯥ ꯇꯧꯗꯨꯅ, "ꯀꯩꯅꯣ? ꯀꯩꯅꯣ ꯍꯥꯏꯁꯤꯕꯣ? ꯑꯩꯉꯣꯟꯗ ꯍꯦꯛꯇ ꯕꯗꯅꯥꯝ ꯁꯤꯕꯤꯔꯤꯁꯤꯕꯣ?" ꯏꯉꯦꯂꯩꯅ, "ꯒꯥꯔꯤꯁꯦ ꯑꯝꯇ ꯍꯧꯒꯠꯁꯤ ꯂꯥꯛꯑꯣ ꯀꯜꯄꯅꯥ꯫ ꯑꯩꯈꯣꯏ ꯕꯥꯖꯤꯅ ꯄꯤꯅꯤꯡꯗ ꯄꯤꯅꯤꯡꯗ ꯄꯤꯔꯛꯄ ꯒꯥꯔꯤꯁꯦ ꯁꯣꯛꯄ꯭ꯔꯥꯅ ꯑꯝꯇ ꯌꯦꯡꯁꯤ ꯂꯥꯛꯑꯣꯕ꯫" ꯀꯜꯄꯅꯥ ꯑꯅꯟꯗ ꯃꯈꯨꯠꯀ ꯁꯤꯡꯗꯨꯅ, "ꯍꯦꯛ ꯒꯥꯔꯤꯁꯤꯅ ꯁꯣꯛꯑꯝꯃꯕ ꯀꯩꯗꯧꯒꯦ ꯌꯦꯡꯉꯨ ꯅꯪ?" ꯄꯨꯔꯅꯤꯃꯥꯅ, "ꯀꯜꯄꯅꯥ, ꯌꯥꯔꯦꯕ꯫" ꯀꯜꯄꯅꯥꯁꯨ ꯏꯉꯦꯂꯩꯒ ꯄꯨꯔꯅꯤꯃꯥꯒꯒꯤ ꯃꯅꯥꯛꯇ ꯆꯪꯂꯛꯏ꯫ ꯑꯗꯨꯒ ꯒꯥꯔꯤꯗꯨ ꯁꯣꯛꯄ꯭ꯔꯥꯅ ꯌꯦꯡꯉꯤ꯫ ꯒꯥꯔꯤꯗꯣ ꯈꯔ ꯈꯦꯠꯂꯝꯂꯦ꯫ ꯄꯨꯔꯅꯤꯃꯥꯅ, "ꯑꯁ, ꯈꯦꯠꯂꯦꯅꯦ ꯇꯧꯔꯤꯁꯦ꯫ ꯅꯣꯏ ꯕꯥꯖꯤꯅ ꯑꯃꯨꯛꯅꯦ ꯀꯩ ꯍꯥꯏꯔꯛꯇꯣꯏꯖꯥꯠꯅꯣ?" ꯏꯉꯦꯂꯩꯅ, "ꯀꯔꯤꯕꯨ ꯍꯥꯏꯗꯣꯔꯤꯒꯦꯗ? ꯑꯩꯅ ꯂꯩ ꯀꯣꯟꯁꯤꯟꯅꯔꯒ ꯕꯥꯖꯤꯅ ꯀꯧꯕꯗꯅꯦ ꯀꯩꯝ ꯍꯥꯏ ꯉꯝꯃꯔꯣꯏꯗꯕꯅꯤ꯫" ꯀꯜꯄꯅꯥꯅ, "ꯍꯟꯗꯛꯇꯤꯅꯦ ꯅꯪ ꯑꯗꯨꯝ ꯊꯧꯖꯔꯣ ꯌꯥꯔꯦ꯫ ꯑꯩ ꯃꯅꯤꯡꯗ ꯁꯨꯝ ꯇꯣꯡꯖꯔꯒꯦ꯫" ꯑꯅꯟ ꯅꯨꯄꯤ ꯑꯍꯨꯝꯗꯨꯒꯤ ꯃꯇꯧꯗꯨꯗ ꯏꯉꯛ ꯉꯛꯅ ꯌꯦꯡꯗꯨꯅ ꯂꯩ꯫ ꯆꯠꯈꯤꯕꯁꯨ ꯉꯝꯗꯦ, ꯂꯦꯞꯇꯨꯅ ꯂꯩ꯫ ꯇꯟꯖꯥꯗꯨꯗ ꯀꯗꯣꯝꯗꯒꯤꯅꯣ ꯈꯪꯗꯦ, ꯍꯨꯠ ꯐꯥꯎꯖꯤꯜꯂꯛꯇꯨꯅ ꯔꯤꯇꯥꯗꯨ ꯑꯅꯟꯗ ꯁꯥꯎꯗꯨꯅ ꯍꯥꯏꯔꯛꯏ, "ꯑꯩꯅ ꯉꯁꯤ ꯈꯔ ꯉꯟꯅ ꯂꯥꯛꯑꯣ ꯍꯥꯏꯔꯒ ꯅꯪꯅ ꯁꯤꯗ ꯅꯨꯄꯤꯒ ꯑꯣꯟꯁꯤꯟꯅꯔꯒ ꯂꯩꯔꯝꯃꯤꯅꯤꯅꯦ꯫ ꯑꯩ ꯈꯣꯏꯗꯧꯁꯦ ꯁꯥꯎꯅꯤꯡꯉꯤꯀꯣ꯫ ꯉꯥꯏꯈꯣ, ꯑꯍꯨꯝꯁꯤꯒꯤ ꯃꯔꯛꯇꯒꯤ ꯅꯪꯅ ꯈꯪꯅꯔꯤꯁꯤ ꯀꯅꯥꯅꯣ?" "ꯀꯔꯤꯅꯣ ꯔꯤꯇꯥ, ꯅꯪ ꯉꯥꯡꯉꯤ ꯃꯌꯥꯝꯗꯨꯕꯣ? ꯀꯣꯛꯅ ꯀꯣꯛ ꯁꯥꯕꯅꯤ꯫" "ꯑꯣ, ꯑꯗꯨꯗꯤ ꯅꯀꯣꯛꯇꯣ ꯁꯥꯕ ꯐꯅꯕ ꯅꯁꯝꯗꯣ ꯐꯣꯏꯕꯤꯕ ꯇꯥꯔꯦꯗꯅ ꯑꯩꯅ꯫" ꯍꯥꯏꯗꯨꯅ ꯑꯅꯟꯒꯤ ꯁꯝ ꯑꯗꯨ ꯂꯥꯝꯗꯨꯅ ꯐꯣꯏꯔꯛꯏ꯫ "ꯑꯌꯣ, ꯑꯁ, ꯀꯩꯅꯣ ꯔꯤꯇꯥ? ꯉꯥꯎꯔꯕ ꯀꯩꯅꯣꯝꯅꯤ꯫ ꯅꯥꯏ ꯍꯥꯏꯔꯒ ꯊꯥꯗꯣꯛꯑꯁꯤ꯫ ꯁꯣꯝꯗ ꯒꯥꯔꯤ ꯇꯨꯁꯤꯟꯕꯒꯤ ꯃꯇꯦꯡ ꯄꯥꯡꯂꯝꯕꯅꯦꯃꯤ꯫ ꯅꯪ ꯈꯜꯂꯤꯗꯣ ꯌꯥꯝ ꯂꯥꯜꯂꯦꯕ꯫" ꯃꯣꯏ ꯑꯅꯤꯒꯤ ꯃꯇꯧ ꯌꯦꯡꯂꯝꯕ ꯅꯨꯄꯤ ꯑꯍꯨꯝꯗꯨ ꯑꯃꯨꯛꯇ ꯍꯦꯛꯇ ꯐꯥꯛ ꯐꯥꯛ ꯅꯣꯛꯊꯣꯔꯛꯏ꯫ ꯔꯤꯇꯥꯁꯨ ꯏꯀꯥꯏꯕꯣꯏ ꯀꯩꯕꯣꯏ ꯐꯣꯏꯔꯝꯕ ꯃꯁꯝꯗꯣ ꯈꯪꯊꯥ ꯊꯥꯗꯣꯛꯇꯨꯅ ꯁꯥꯎꯅꯤꯡꯕꯣꯏ ꯇꯧꯗꯨꯅ ꯃꯥꯏ ꯂꯩꯗꯨꯅ ꯆꯠꯈꯤ꯫ ꯑꯅꯟꯁꯨ ꯔꯤꯇꯥꯅ ꯆꯠꯈꯤꯕꯗꯨꯗ ꯃꯥꯒꯤ ꯍꯝꯕꯔ ꯁꯥꯏꯀꯜꯗꯨ ꯄꯥꯏꯕꯣꯏ ꯏꯟꯕꯣꯏ ꯇꯧꯗꯨꯅ ꯔꯤꯇꯥꯒꯤ ꯃꯇꯨꯡ ꯏꯟꯅꯈꯤ꯫ ꯅꯨꯡꯁꯤꯕꯅꯦ ꯃꯇꯝꯗꯣ꯫ ꯅꯆꯥꯅꯨꯄꯥ ꯀꯣꯂꯦꯖ ꯆꯠꯅꯤ ꯍꯥꯏꯗꯣ ꯆꯥꯛ ꯊꯣꯡꯗꯣꯛꯄꯤꯔꯨꯔꯣ ꯆꯠ꯫ ꯍꯣꯏ, ꯍꯣꯏ, ꯃꯈꯣꯏ ꯕꯕꯥ, ꯑꯩ ꯊꯣꯡꯉꯨꯔꯒꯦ꯫ ꯀꯣꯂꯦꯖꯇꯅꯤ꯫ ꯂꯦꯟ, ꯊꯧꯉꯝ, ꯏꯁꯤ, ꯃꯦꯔꯤꯅꯥ, ꯂꯩꯌꯣꯜ, ꯃꯈꯣꯏ ꯃꯉꯥ ꯋꯥꯔꯤ ꯁꯥꯟꯅꯗꯨꯅ ꯂꯩ꯫ ꯑꯗꯨꯝꯅ ꯃꯈꯣꯏ ꯃꯉꯥꯗꯨ ꯂꯩꯔꯤꯉꯩꯗ ꯃꯤꯁꯨꯝ ꯍꯦꯟꯕꯁꯨ ꯃꯥꯒꯤ ꯒꯥꯔꯤ ꯑꯗꯨ ꯃꯈꯣꯏ ꯃꯉꯥꯒꯤ ꯃꯅꯥꯛꯇ ꯊꯧꯖꯤꯜꯂꯛꯏ꯫ ꯃꯈꯣꯏ ꯃꯉꯥꯗꯨꯗꯤ ꯃꯤꯁꯨꯝ ꯍꯦꯟꯕꯗ ꯌꯦꯡꯗꯨꯅ ꯂꯩ꯫ ꯃꯤꯁꯨꯝ ꯍꯦꯟꯕ ꯒꯥꯔꯤꯗꯨ ꯈꯥꯝꯂꯒ ꯆꯪꯂꯛꯇꯨꯅ, "ꯀꯩꯅꯣ ꯃꯌꯥꯝꯁꯤꯕꯣ? ꯑꯩꯕꯨ ꯑꯝꯇ ꯎꯗ꯭ꯔꯤꯕꯗꯧꯅ ꯑꯩꯉꯣꯟꯗ ꯁꯨꯝ ꯌꯦꯡꯉꯤꯁꯤꯕꯣ?" ꯈꯪꯍꯧꯗꯦ ꯊꯧꯉꯝꯅ ꯃꯤꯁꯨꯝ ꯍꯦꯟꯕꯒꯤ ꯉꯛꯊꯤ ꯆꯞꯈꯤꯕ, ꯂꯦꯟꯅ ꯑꯃꯨꯛ ꯃꯤꯁꯨꯝ ꯍꯦꯟꯕꯒꯤ ꯄꯥꯝꯕꯣꯝꯗ ꯀꯤꯟꯅ ꯊꯤꯟꯗꯠꯂꯤ꯫ ꯃꯦꯔꯤꯅꯥꯅ, "ꯐꯨꯖꯜꯂꯣ ꯃꯗꯨ ꯐꯨꯖꯜꯂꯣ, ꯅꯍꯥꯟꯈꯩ ꯀꯥꯏ ꯂꯩꯔꯨꯒꯦ ꯍꯪꯉꯣ꯫" ꯏꯆꯦꯅ, "ꯏꯆꯦ ꯃꯦꯝꯕ, ꯅꯪ ꯅꯍꯥꯟꯒꯩ ꯀꯥꯏ ꯂꯩꯔꯨꯒꯦ?" "ꯑꯁ, ꯁꯤ ꯑꯝꯇ ꯊꯥꯗꯣꯛꯁꯦ꯫ ꯅꯕꯥꯅꯤ ꯇꯧꯔꯤꯁꯦ ꯀꯩꯅꯣ? ꯑꯩ ꯌꯨꯝꯗ ꯑꯗꯨꯝ ꯂꯩ꯫" ꯃꯃꯥꯟꯅꯕ ꯑꯅꯤꯗꯨꯁꯨ ꯃꯤꯁꯨꯝ ꯍꯦꯟꯕꯗꯣ ꯊꯥꯗꯣꯛꯇꯨꯅ ꯊꯣꯡꯒꯝꯅ, "ꯂꯩꯔꯝꯃꯅꯤ ꯁꯣꯏꯗ꯭ꯔꯦ꯫ ꯂꯩꯕꯗꯨꯅꯔꯥꯕ ꯅꯌꯨꯝ ꯁꯣ ꯑꯗꯨꯝ ꯂꯣꯜꯂꯒ ꯂꯩꯔꯤꯗꯣ? ꯐꯣꯟ ꯐꯪꯉꯤ ꯑꯣꯐ ꯂꯩꯅꯦ꯫" "ꯃꯆꯤꯟ ꯑꯃ ꯏꯊꯤ ꯊꯤꯔꯤꯌꯦ ꯅꯪ꯫" "ꯊꯤꯗꯦ, ꯊꯤꯗꯦ, ꯑꯩ ꯐꯖꯅ ꯍꯥꯏꯒꯦꯁꯦ꯫ ꯀꯣꯂꯦꯖ ꯂꯥꯛꯇ꯭ꯔꯤꯁꯤꯕꯨꯗꯤꯅꯦ, ꯑꯩꯈꯣꯏ ꯃꯥꯒꯤ ꯊꯕꯛ ꯑꯃꯒꯤ ꯆꯠꯄ, ꯑꯗꯨꯒ ꯑꯩꯒꯤ ꯐꯣꯟꯗꯨꯅ ꯌꯥꯈꯤꯗ꯭ꯔꯕ꯫ ꯅꯣꯏꯗ ꯍꯥꯏꯒꯗꯕꯁꯨꯅꯦ, ꯐꯔꯛ ꯑꯃ ꯏꯇꯥ ꯇꯥꯔꯕ꯫ ꯐꯣꯟꯗꯨꯁꯨ ꯍꯣꯔꯦꯟ ꯀꯣꯂꯦꯖ ꯍꯟꯕꯗ ꯂꯧꯈꯤꯗꯣꯏꯅꯦ꯫ ꯑꯗꯣ ꯍꯧꯖꯤꯛ ꯂꯥꯛꯑꯁꯤꯗꯤ, ꯁꯥꯎꯔꯅꯨ ꯃꯌꯥꯝ꯫" ꯂꯦꯟꯒ ꯊꯧꯉꯝꯒꯅꯗꯤ ꯃꯃꯥꯟꯅꯕ ꯑꯁꯤꯅ ꯉꯥꯡꯉꯤꯕ ꯋꯥꯁꯤ ꯊꯥꯖꯕ ꯉꯝꯗꯦ꯫ ꯃꯈꯣꯏꯗ ꯋꯥ ꯑꯃꯗꯤ ꯂꯣꯠꯂꯦ ꯍꯥꯏꯕꯁꯤꯃ ꯅꯨꯄꯤꯁꯤꯡꯁꯤꯅ ꯈꯪꯗ꯭ꯔꯕꯁꯨ ꯂꯦꯟꯒ ꯊꯧꯉꯝꯒꯅꯗꯤ ꯈꯪꯈ꯭ꯔꯦ꯫ ꯏꯆꯦꯅ, "ꯁꯥꯎꯗ꯭ꯔꯦ, ꯁꯥꯎꯗ꯭ꯔꯦ, ꯑꯗꯨꯃꯥꯏꯅ ꯐꯖꯅ ꯍꯥꯏꯔꯗꯤ꯫" ꯃꯤꯁꯨꯝ ꯍꯦꯟꯕ ꯂꯩꯌꯣꯜꯗ ꯀꯧꯔꯛꯏ, "ꯂꯩꯌꯣꯜ꯫" ꯈꯨꯝꯃꯛꯇꯕꯗꯨꯗ ꯃꯤꯁꯨꯝ ꯍꯦꯟꯕꯅ, "ꯀꯩꯅꯣ ꯑꯩꯅ ꯀꯧꯔꯒ ꯈꯨꯝꯃꯛꯇ꯭ꯔꯤꯁꯤꯕꯣ? ꯃꯤ ꯁꯥꯎꯕ ꯌꯥꯎꯅꯔꯤꯕꯅꯤꯀꯣ꯫" "ꯁꯥꯎꯔꯅꯨ ꯂꯩꯌꯣꯜ, ꯑꯩ ꯍꯟꯗꯛ ꯈꯔ ꯊꯕꯛ ꯆꯤꯟꯕꯩꯅꯦꯕ꯫" "ꯁꯥꯎꯔꯤꯕ ꯃꯥꯜꯂꯤꯗ ꯈꯨꯈꯨꯝꯁꯦ꯫" "ꯁꯥꯎꯗꯦ꯫" "ꯑꯗꯨꯗꯤ ꯀ꯭ꯂꯥꯁ ꯆꯪꯉꯁꯤ꯫" ꯀ꯭ꯂꯥꯁ ꯂꯣꯏꯔꯗꯨꯅ ꯃꯈꯣꯏ ꯇꯔꯨꯛꯇꯨ ꯊꯣꯛꯂꯛꯏ꯫ ꯃꯤꯁꯨꯝ ꯍꯦꯟꯕꯅ ꯅꯨꯄꯤ ꯑꯍꯨꯝꯗꯨꯗ, "ꯑꯆꯥꯄꯣꯠ ꯆꯥꯈꯤꯁꯤ꯫" ꯏꯆꯦꯅ, "ꯃꯤꯁꯨꯝ ꯍꯦꯟꯕ, ꯉꯁꯤꯗꯤꯅꯦ ꯑꯩ ꯊꯕꯛ ꯑꯃ ꯂꯩꯔꯦ, ꯀꯣꯟꯅ ꯆꯥꯔꯁꯤ꯫" ꯃꯦꯔꯤꯅꯥꯅꯁꯨ, "ꯍꯌꯦꯡ ꯑꯣꯏꯅ ꯆꯥꯔꯁꯤ ꯃꯤꯁꯨꯝ ꯍꯦꯟꯕ꯫" "ꯑꯣ, ꯑꯣ ꯍꯣꯏ, ꯑꯗꯨꯑꯣꯏꯗꯤ ꯍꯌꯦꯡ ꯑꯣꯏꯅ ꯆꯥꯔꯁꯤ꯫ ꯑꯩꯈꯣꯏꯁꯨ ꯆꯠꯂꯨꯈꯤꯒꯦ꯫" ꯊꯧꯉꯝꯅ, "ꯆꯠꯂꯦꯀꯣ ꯑꯗꯨꯗꯤ꯫" ꯃꯤꯁꯨꯝ ꯍꯦꯟꯕ ꯂꯩꯌꯣꯜꯗ ꯍꯥꯏꯔꯛꯏ, "ꯆꯠꯂꯨꯈꯤꯒꯦ ꯂꯩꯌꯣꯜ꯫" ꯑꯁꯨꯝꯅ ꯃꯈꯣꯏꯗꯣ ꯀꯣꯂꯦꯖꯇꯒꯤ ꯃꯌꯨꯝ ꯇꯝꯅ ꯍꯜꯂꯛꯂꯝꯃꯤ꯫ ꯂꯩꯌꯣꯜꯁꯨ ꯃꯌꯨꯝ ꯌꯧꯔꯗꯨꯅ ꯀꯣꯂꯦꯖꯀꯤ ꯌꯨꯅꯤꯐꯣꯔꯝꯗꯣ ꯍꯣꯡꯗꯣꯛꯂꯒ ꯃꯈꯥꯗ ꯀꯨꯝꯊꯈ꯭ꯔꯦ꯫ ꯆꯥꯛꯈꯨꯝꯗ ꯆꯪꯗꯨꯅ ꯆꯥꯅꯕ ꯀꯔꯤꯅꯣꯃ ꯁꯦꯝꯒꯦ ꯇꯧꯔꯤꯉꯩ ꯆꯥꯎꯕꯤ ꯆꯪꯂꯛꯏ꯫ "ꯍꯩꯃꯥ, ꯁꯅꯥ, ꯅꯪꯗꯤ ꯍꯜꯂꯛꯂꯝꯃꯦꯗꯅ, ꯂꯥꯛꯄꯒꯤ ꯒꯥꯔꯤ ꯃꯈꯣꯜꯒ ꯑꯝꯇ ꯇꯥꯍꯧꯗꯦ꯫ ꯑꯗꯣ ꯅꯪꯕꯨ ꯀꯔꯤ ꯍꯧꯒꯦ ꯇꯧꯔꯝꯃꯤꯅꯣ?" "ꯆꯧ ꯍꯧꯁꯤꯔꯥꯅ ꯇꯧꯕꯅꯦ ꯏꯗꯣꯝꯆꯥ꯫" "ꯏꯗꯣꯝꯆꯥ ꯍꯧꯕꯤꯔꯒꯦꯁꯦ, ꯅꯪ ꯑꯗꯨꯝ ꯄꯣꯊꯥꯖꯔꯨꯔꯣ꯫" "ꯌꯥꯅꯤ ꯏꯗꯣꯝꯆꯥ, ꯑꯩ ꯀꯣꯕꯤ ꯀꯩꯀꯥꯁꯦ ꯁꯣꯏꯔꯛꯀꯦ꯫" "ꯍꯣꯏ ꯍꯣꯏ, ꯁꯣꯏꯔꯛꯑꯣ ꯁꯣꯏꯔꯛꯑꯣ꯫" "ꯏꯗꯣꯝꯆꯥ, ꯑꯕꯣꯛꯇꯤ ꯃꯥꯒꯤ ꯀꯥꯗ ꯂꯩꯈꯤꯕ꯭ꯔꯣ?" "ꯂꯩꯕꯅꯤ, ꯇꯨꯝꯍꯧꯔꯤꯕꯅꯤ꯫" "ꯑꯣ꯫" ꯆꯥꯎꯕꯤꯅ ꯆꯧꯗꯨꯁꯨ ꯍꯧꯕ ꯂꯣꯏꯔꯗꯨꯅ ꯆꯥꯅꯕ ꯍꯥꯏꯗꯅ ꯗꯥꯏꯅꯤꯡ ꯇꯦꯕꯜꯗꯨꯗ ꯊꯝꯂꯛꯏ꯫ "ꯁꯅꯥ, ꯁꯦ ꯆꯥꯔꯣꯁꯦ꯫ ꯏꯗꯣꯝꯆꯥꯁꯨ ꯆꯥꯎ꯫" "ꯌꯥꯔꯅꯤ, ꯌꯥꯔꯅꯤ, ꯏꯗꯣꯝꯆꯥ ꯄꯨꯛꯁꯦ ꯄꯤꯛ ꯊꯜꯂꯦ꯫" "ꯑꯗꯨꯗꯤ ꯏꯗꯣꯝꯆꯥ, ꯑꯩ ꯆꯥꯔꯒꯦꯀꯣ꯫" "ꯆꯥꯔꯣꯅꯦ, ꯆꯥꯔꯣꯅꯦ꯫ ꯅꯪ ꯆꯥꯍꯧꯈꯣꯀꯣ ꯑꯗꯨꯗꯤ꯫ ꯏꯗꯣꯝꯆꯥ ꯁꯨꯃꯥꯡ ꯅꯥꯀꯟꯗꯒꯤ ꯒꯝꯂꯥꯗ ꯊꯥꯕ ꯃꯔꯣꯏꯁꯤꯡꯗꯣ ꯈꯔ ꯍꯦꯛꯎꯒꯦ꯫" ꯅꯨꯃꯤꯗꯥꯡꯒꯤ ꯃꯇꯝꯅꯤ꯫ ꯃꯤꯁꯨꯝ ꯍꯦꯟꯕ ꯕꯦꯜꯀꯣꯅꯤ ꯑꯗꯣꯝꯗ ꯂꯦꯞꯇꯨꯅ ꯂꯩꯔꯤ꯫ ꯃꯈꯨꯠꯇꯅ ꯐꯣꯟꯗꯨ ꯄꯥꯏꯔꯤ꯫ ꯃꯥ ꯂꯩꯌꯣꯜꯗ ꯀꯣꯜ ꯇꯧꯁꯤꯔꯥ ꯈꯜꯂꯤ꯫ "ꯑꯩꯕꯨ ꯇꯧꯁꯤꯔꯅꯦ? ꯃꯥꯕꯨ ꯁꯥꯎꯕ ꯐꯠꯇ꯭ꯔꯤꯕ ꯖꯥꯠꯂꯥ? ꯇꯧꯔꯒꯦꯗ ꯍꯦꯛꯇ꯫" ꯍꯥꯏꯗꯨꯅ ꯃꯤꯁꯨꯝ ꯍꯦꯟꯕ ꯂꯩꯌꯣꯜꯒꯤ ꯅꯝꯕꯔꯗꯨꯗ ꯀꯣꯜ ꯇꯧꯁꯤꯜꯂꯤ꯫ ꯑꯗꯨꯕꯨ ꯀꯣꯜꯗꯣ ꯑꯍꯨꯝꯂꯛ ꯇꯧꯔ ꯐꯥꯎꯕ ꯄꯥꯏꯔꯛꯇꯦ꯫ ꯁꯥꯎꯔꯤ ꯃꯥꯜꯂꯤꯅꯦ ꯇꯧꯔꯤꯁꯦ꯫ ꯁꯣꯝꯗꯅ ꯂꯩꯌꯣꯜꯗꯨ ꯃꯤꯁꯨꯝ ꯍꯦꯟꯕꯅ ꯀꯣꯜ ꯇꯧꯔꯛꯄꯗꯨ ꯃꯥ ꯈꯪꯉꯤ, ꯑꯗꯨꯕꯨ ꯃꯥ ꯄꯥꯏꯔꯨꯗ꯭ꯔꯤ꯫ ꯃꯤꯁꯨꯝ ꯍꯦꯟꯕꯅ ꯑꯅꯝ ꯀꯟꯗꯨꯅ ꯄꯥꯏꯔꯛꯇ꯭ꯔꯤ ꯐꯥꯎꯕ ꯇꯧꯔꯒꯦ ꯍꯥꯏꯕꯒꯤ ꯃꯑꯣꯡꯗ ꯀꯣꯜꯗꯨ ꯑꯃꯨꯛ ꯇꯧꯁꯤꯜꯂꯤ꯫ ꯂꯩꯌꯣꯜꯗꯤ ꯁꯣꯝꯗ ꯀꯣꯜꯗꯨ ꯄꯥꯏꯁꯤꯔꯥ ꯈꯜꯂꯤ꯫ ꯄꯥꯏꯒꯦ ꯇꯧꯔꯤꯉꯩ ꯀꯣꯜꯗꯨ ꯇꯠꯈꯤꯕꯅ ꯑꯃꯨꯛ ꯍꯥꯜꯂꯤ꯫ ꯑꯃꯨꯛꯁꯨ ꯀꯣꯜꯗꯨ ꯂꯥꯛꯏ꯫ ꯍꯟꯗꯛꯇꯤ ꯂꯩꯌꯣꯜꯁꯨ ꯄꯥꯏꯈꯠꯂꯤ꯫ ꯃꯤꯁꯨꯝ ꯍꯦꯟꯕꯅ, "ꯍꯜꯂꯣ꯫ ꯀꯩꯗꯧꯔꯦ? ꯑꯩꯅ ꯇꯧꯕ ꯀꯣꯜ ꯀꯥꯁꯦ ꯁꯨꯡꯄꯥꯏ ꯄꯥꯏꯔꯛꯇꯦꯅ?" "ꯀꯩꯁꯨ ꯇꯧꯗꯦꯗ꯫" "ꯅꯪ ꯑꯩꯉꯣꯟꯗ ꯁꯥꯎꯔꯤꯕ꯭ꯔꯣ?" "ꯁꯥꯎꯗꯦ꯫" "ꯁꯦꯡꯅ ꯍꯥꯏꯌꯨ꯫" "ꯍꯥꯏꯗꯤ?" "ꯀꯩꯁꯨ ꯅꯠꯇꯦ꯫" "ꯅꯠꯇꯕ ꯌꯥꯔꯣꯏ꯫" "ꯀꯩꯝ ꯇꯧꯗꯦꯕ꯫" "ꯑꯣ꯫" "ꯅꯪ ꯍꯥꯟꯅꯒ ꯌꯥꯝ ꯃꯥꯟꯅꯗ꯭ꯔꯦ꯫" "ꯑꯩꯔꯣ ꯅꯪꯂꯣ ꯃꯥꯟꯅꯗ꯭ꯔꯤꯁꯦ?" "ꯅꯪ꯫" "ꯅꯠꯇꯦ, ꯅꯪꯅꯤ꯫" "ꯑꯩꯈꯣꯏꯒꯥꯁꯦ ꯌꯥꯝ ꯇꯤꯟꯅꯅꯤꯡꯗ꯭ꯔ ꯃꯥꯜꯂꯦ꯫ ꯍꯞꯇꯥ ꯑꯃ ꯀꯩꯝ ꯍꯥꯏꯔꯛꯇꯕꯒ ꯉꯝꯃꯤ꯫ ꯌꯥꯝ ꯍꯣꯡꯉꯦ ꯅꯪ꯫" "ꯂꯩꯌꯣꯜ, ꯑꯩ ꯉꯁꯥꯏ ꯍꯥꯏꯗꯨꯗꯤ ꯑꯩ ꯊꯕꯛ ꯈꯔ ꯆꯤꯜꯂꯦ ꯑꯗꯨꯒꯤꯅꯦꯅ꯫ ꯑꯩ ꯐꯣꯟꯗꯨꯁꯨ ꯌꯥꯈꯤꯗ꯭ꯔꯦ ꯑꯗꯨꯏꯅꯤ꯫ ꯉꯁꯤꯗ ꯀꯣꯂꯦꯖ ꯍꯜꯂꯛꯄꯗ ꯁꯦꯝꯕꯗ ꯂꯧꯔꯛꯏꯅꯤ꯫" "ꯂꯩꯌꯣꯜ꯫" "ꯁꯥꯎꯔꯅꯨꯕ꯫" ꯂꯩꯌꯣꯜ ꯄꯨꯛꯅꯤꯡ ꯈꯔ ꯅꯨꯡꯁꯤꯔꯨꯔ ꯃꯥꯜꯂꯦ꯫ ꯃꯤꯁꯨꯝ ꯍꯦꯟꯕꯅ ꯑꯗꯨꯝꯅ ꯊꯦꯝꯖꯤꯜꯂꯛꯄꯗꯨꯗꯗꯤ ꯃꯥꯁꯨ ꯀꯨꯏꯅ ꯁꯥꯎꯕ ꯉꯝꯗꯦ꯫ "ꯁꯥꯎꯗ꯭ꯔꯦꯗ꯫" "ꯑꯗꯨꯅꯤ꯫" "ꯆꯥꯛ ꯆꯥꯔꯕꯣ ꯃꯤꯁꯨꯝ ꯍꯦꯟꯕ?" "ꯆꯥꯔꯦ꯫ ꯅꯪꯗꯤ?" "ꯆꯥꯔꯦ꯫ ꯑꯗꯣ ꯑꯩ ꯇꯨꯝꯅꯤꯡꯉꯤ, ꯇꯨꯝꯃꯒꯦ꯫" ꯌꯥꯝ ꯉꯜꯂꯤꯁꯤꯗꯤ꯫ ꯉꯜꯂꯁꯨ꯫ ꯑꯩꯒ ꯋꯥꯔꯤ ꯁꯥꯟꯅꯅꯤꯡꯗ꯭ꯔꯕꯣ? ꯅꯠꯇꯦ꯫ ꯐꯔꯦ ꯐꯔꯦ, ꯇꯨꯝꯃꯣ ꯇꯨꯝꯃꯣ, ꯀꯣꯜ ꯊꯝꯃꯒꯦ꯫ Good night. ꯑꯁꯨꯝꯅ ꯋꯥꯔꯤ ꯈꯔ ꯁꯥꯟꯅꯔꯝꯗꯨꯅ ꯃꯤꯁꯨꯝ ꯍꯦꯟꯕꯁꯨ ꯃꯥꯒꯤ ꯀꯥꯗ ꯆꯪꯂꯛꯇꯨꯅ ꯐꯃꯨꯡꯗ ꯍꯤꯞꯊꯈ꯭ꯔꯦ꯫ ꯅꯨꯃꯤꯗꯥꯡꯒꯤ ꯄꯨꯡ 11:30 ꯇꯥꯔꯦ꯫ ꯏꯉꯦꯂꯩ ꯃꯥꯒꯤ ꯀꯥꯗ ꯊꯥꯔꯤꯕ ꯁꯣꯐꯥ ꯑꯗꯨꯗ ꯐꯝꯗꯨꯅ ꯇꯝꯄꯥꯛꯇꯅ ꯗꯥꯏꯔꯤ ꯑꯗꯨ ꯊꯝꯗꯨꯅ ꯏꯍꯥꯡ ꯍꯥꯡꯗꯣꯛꯇꯨꯅ ꯂꯩꯔꯤ꯫ ꯍꯟꯗꯛ ꯃꯔꯛ ꯃꯆꯥꯒꯤ ꯑꯍꯣꯡꯕ ꯃꯇꯧꯗ ꯃꯃꯥ ꯑꯃ ꯑꯣꯏꯅ ꯈꯪꯗꯕ ꯅꯠꯇꯦ꯫ ꯑꯗꯨꯕꯨ ꯀꯔꯤ ꯇꯧꯔꯦ ꯍꯥꯏꯗꯨꯅ ꯍꯪꯕꯒꯤ ꯄꯥꯡꯒꯜꯗꯤ ꯃꯥꯒꯤ ꯃꯐꯝꯗ ꯂꯩꯇ꯭ꯔꯦ꯫ ꯍꯪꯉꯨꯔꯒ ꯃꯆꯥꯅ ꯀꯔꯤꯃꯨꯛ ꯍꯥꯏꯔꯛꯀꯅꯤ ꯈꯟꯕꯗꯇ꯫ ꯅꯍꯥ ꯑꯣꯏꯔꯤꯉꯩ ꯃꯇꯝ, ꯑꯋꯥꯕ ꯀꯔꯤꯁꯨ ꯈꯪꯗꯅ ꯂꯥꯡꯗꯨꯅ ꯂꯩꯊꯣꯛꯈꯤꯕ ꯃꯤꯀꯨꯞꯁꯤꯡ ꯑꯗꯨ ꯑꯃꯨꯛ ꯍꯟꯖꯤꯟꯗꯨꯅ ꯑꯣꯏꯍꯟꯅꯤꯡꯏ꯫ ꯃꯔꯨꯞꯁꯤꯡꯗꯨꯒ ꯄꯨꯟꯗꯨꯅ ꯅꯨꯡꯉꯥꯏꯕ ꯃꯥꯂꯪꯗ ꯇꯥꯎꯗꯨꯅ ꯂꯩꯅꯤꯡꯏ꯫ ꯏꯉꯦꯂꯩ ꯃꯥꯒꯤ ꯗꯥꯏꯔꯤꯒꯤ ꯂꯃꯥꯏꯗ ꯋꯥꯍꯩ ꯈꯔ ꯏꯁꯤꯜꯂꯤ꯫ ꯄꯨꯟꯁꯤꯁꯦ ꯅꯨꯡꯁꯤꯀꯣ꯫ ꯅꯪꯅ ꯀꯅꯥ, ꯃꯥꯅ ꯀꯅꯥ ꯍꯥꯏꯕ ꯑꯃ ꯈꯪꯗ꯭ꯔꯤꯉꯩ, ꯂꯩꯁꯥꯔꯤꯉꯩ ꯃꯇꯝꯗ ꯏꯉꯥꯎ ꯉꯥꯎ ꯑꯩꯈꯣꯏ ꯃꯁꯦꯟ ꯄꯨꯟꯗꯨꯅ ꯂꯩꯈꯤꯕꯗꯣ꯫ ꯀꯜꯄꯅꯥ ꯍꯣꯏꯒꯤ ꯏꯅꯦꯒꯤ ꯃꯤꯆꯩ ꯀꯌꯥꯁꯨ ꯇꯥꯈꯤꯕꯅꯤ꯫ ꯀꯜꯄꯅꯥ, ꯅꯪꯅ ꯍꯧꯖꯤꯛ ꯀꯔꯝꯅ ꯂꯩꯔꯤꯕ? ꯄꯨꯔꯅꯤꯃꯥ, ꯅꯣꯏꯒꯤ ꯑꯕꯣꯛꯅ ꯑꯩꯈꯣꯏꯗ ꯉꯥꯡꯈꯤꯕꯗꯣ ꯍꯧꯖꯤꯛꯇꯗ ꯅꯤꯡꯁꯤꯡ ꯅꯤꯡꯁꯤꯡ ꯀꯞꯅꯤꯡꯏ꯫ ꯄꯨꯔꯅꯤꯃꯥ, ꯅꯪꯗꯤ ꯑꯩꯈꯣꯏ ꯃꯌꯥꯝꯕꯨ ꯊꯥꯗꯣꯛꯇꯨꯅ ꯆꯠꯈ꯭ꯔꯦꯗꯣ꯫ ꯀꯜꯄꯅꯥ, ꯅꯪꯒ ꯑꯩꯒꯁꯨ ꯄꯨꯟꯁꯤꯒꯤ ꯑꯣꯏꯅ ꯃꯔꯤ ꯇꯠꯅꯕ ꯍꯥꯏꯗꯣ ꯑꯣꯏꯔꯦꯀꯣ꯫ ꯏꯉꯦꯂꯩꯅ, "ꯁꯩꯇ, ꯅꯣꯏ ꯏꯅꯦꯁꯤꯁꯨ ꯑꯣꯈꯥꯛ ꯐꯠꯇꯕ ꯖꯥꯠꯅꯤꯍꯦ ꯀꯜꯄꯅꯥ꯫ ꯀꯥꯟꯅꯗꯦ, ꯑꯩꯈꯣꯏꯗ ꯑꯣꯏꯅ ꯂꯩꯔꯨꯔꯁꯤ, ꯑꯩꯈꯣꯏ ꯕꯥꯖꯤꯗ ꯍꯥꯏꯒꯦ꯫" ꯀꯜꯄꯅꯥꯅ, "ꯏꯁꯩ ꯆꯠꯄꯁꯤꯗ ꯃꯤꯅ ꯄꯉꯥꯡꯗ ꯉꯥꯡꯅꯕꯅꯤ, ꯏꯅꯦꯅ ꯁꯥꯎꯕ ꯑꯗꯨꯒꯤꯅꯤ꯫ ꯑꯩꯁꯨ ꯆꯠꯂꯣꯏꯒꯦꯗꯤ ꯈꯜꯂꯤ, ꯍꯦꯛꯇ ꯉꯝꯗꯦ꯫ ꯃꯤꯅ ꯍꯥꯏꯕ ꯂꯥꯛꯄꯒ ꯑꯩꯅ ꯍꯦꯟꯅꯇ ꯆꯠꯅꯤꯡꯉꯤ꯫" ꯄꯨꯔꯅꯤꯃꯥꯅ, "ꯅꯨꯃꯤꯗꯥꯡꯗ ꯆꯠꯄꯗꯨꯗ ꯅꯨꯡꯉꯥꯏꯇ ꯇꯧꯔꯤ ꯑꯣꯏꯔꯝꯅꯤ꯫ ꯏꯕꯨꯡ ꯑꯃ, ꯏꯄ꯭ꯋꯥ ꯑꯃ ꯂꯩꯔꯗꯤ ꯅꯨꯡꯉꯥꯏꯗꯧꯅꯤ꯫" ꯏꯉꯦꯂꯩꯅ ꯑꯃꯨꯛ, "ꯈꯪꯗ꯭ꯔꯦꯗ, ꯑꯩꯈꯣꯏ ꯕꯥꯖꯤꯒꯤ ꯑꯣꯏꯅ ꯆꯠꯂꯒꯦꯔꯥ ꯏꯁꯩꯁꯦ ꯀꯜꯄꯅꯥ?" "ꯇꯥꯅꯤꯡꯗꯦꯍꯦ, ꯅꯣꯏ ꯕꯥꯖꯤꯒꯤ ꯊꯕꯛ ꯈꯨꯆꯤꯟꯗꯨꯒ꯫" ꯄꯨꯔꯅꯤꯃꯥꯅ, "ꯑꯩ ꯉꯁꯤꯗꯤꯅꯦ ꯀꯣꯂꯦꯖꯀꯤ ꯀ꯭ꯂꯥꯁ ꯂꯣꯏꯕꯒ ꯑꯗꯨꯝ ꯍꯟꯈ꯭ꯔꯒꯦ꯫ ꯑꯕꯣꯛꯅ ꯃꯔꯣꯜ ꯑꯃ ꯄꯉꯥꯡꯗ ꯉꯥꯡꯉꯤ, ꯈꯠꯄ ꯍꯦꯟꯃꯜꯂꯦꯅ꯫ ꯃꯣꯏ ꯉꯥꯡꯕ ꯑꯝꯗꯗ ꯂꯩꯔꯦ ꯑꯩꯈꯣꯏꯁꯦ꯫" ꯌꯨꯝ ꯊꯣꯛ ꯄꯥꯟꯊꯣꯛꯈ꯭ꯔꯗꯤ ꯅꯨꯡꯉꯥꯏꯅꯤ ꯃꯣꯏ꯫ ꯀꯅꯥꯏ ꯅꯨꯄꯥꯅ ꯂꯧꯕꯤꯗꯣꯔꯤꯕ? ꯅꯨꯄꯥꯒꯤ ꯋꯥꯕꯨ ꯀꯩꯅꯣ, ꯈꯨꯀꯥꯞꯄꯤ ꯃꯇꯦꯛ ꯂꯥꯎꯅ ꯀꯥꯞꯄꯗ ꯇꯨꯡꯗ ꯏꯜꯂꯝꯕ ꯃꯌꯥꯝ ꯑꯃ ꯃꯥꯡꯗ ꯀꯥꯈꯠꯀꯦꯅꯅꯦ ꯈꯠꯅꯗꯣꯏꯅꯤ ꯃꯣꯏ ꯃꯁꯦꯟ꯫ ꯑꯩꯅ ꯏꯁꯩꯒꯤ ꯁꯨꯔ ꯍꯥꯏꯐꯦꯠꯇꯪ ꯉꯪꯉꯗꯤ ꯂꯣꯏꯔꯦ ꯑꯝꯇꯩꯕ꯫ ꯄꯨꯔꯅꯤꯃꯥꯅ, "ꯑꯗꯣ ꯀꯜꯄꯅꯥ, ꯇꯥꯃꯣꯗꯨꯅ ꯅꯪ ꯀꯣꯏꯇꯥꯟ ꯀꯣꯏꯇꯥꯟ ꯇꯥꯟꯅꯕꯗꯣ ꯍꯧꯖꯤꯛꯁꯨ ꯇꯧꯔꯤꯕꯣ?" ꯉꯦꯜꯂꯩꯅ, "ꯇꯥꯃꯣꯗꯨꯗꯨꯕꯨ ꯂꯥꯏꯔꯤꯛ ꯇꯝꯕ ꯇꯣꯛꯈ꯭ꯔꯗꯥꯏꯅꯦ?" ꯀꯜꯄꯅꯥꯅ, "ꯃꯌꯨꯝꯕꯨ ꯄꯥꯟꯗꯣꯔꯕꯅꯤꯍꯦ꯫ ꯕꯦꯜ ꯇꯥꯈ꯭ꯔꯦ, ꯂꯥꯛꯑꯣ ꯆꯪꯉꯁꯦ꯫" ꯃꯣꯏꯒꯤ ꯃꯇꯨꯡꯗ ꯏꯟꯅꯔꯛꯄ ꯅꯨꯄꯥ ꯈꯔꯅ, "ꯀꯜꯄꯅꯥ, ꯏꯁꯩ ꯑꯝꯇ ꯁꯛꯑꯝꯃꯨꯗꯅ꯫" "ꯐꯖꯕꯤ ꯑꯍꯨꯝ, ꯉꯥꯏꯈꯣꯅꯦꯍꯦ, ꯆꯠꯃꯤꯟꯅꯁꯤ꯫ ꯅꯁꯛ ꯏꯐ ꯐꯖꯒꯩ ꯌꯥꯝ ꯄꯣꯡꯉꯤꯅ ꯅꯣꯏꯗꯤ꯫" "ꯀꯩꯅꯣ ꯀꯜꯄꯅꯥ, ꯏꯁꯩ ꯃꯐꯝꯗꯅ ꯃꯔꯣꯜ ꯑꯃ ꯐꯔꯤꯕ, ꯍꯧꯖꯤꯛꯅ ꯈꯨꯝꯗꯕꯤꯒ ꯇꯧꯏ꯫ ꯏꯁꯩ ꯑꯝꯇ ꯁꯛꯂꯧꯁꯦ, ꯄꯩꯁꯥ ꯊꯥꯔꯛꯀꯦ, ꯄꯩꯁꯥ ꯌꯥꯎꯔꯤꯌꯦ꯫" ꯀꯜꯄꯅꯥ ꯆꯠꯂꯝꯕꯗꯒꯤ ꯁꯥꯎꯅ ꯑꯣꯟꯊꯣꯛꯇꯨꯅ ꯍꯥꯏꯔꯛꯏꯕ ꯅꯨꯄꯥꯗꯨꯗ ꯈꯨꯄꯥꯛꯅ ꯊꯥꯖꯤꯜꯂꯤ꯫ "ꯑꯗꯨ ꯈꯪꯕ꯭ꯔꯥ? ꯃꯤ ꯎꯁꯤꯠꯇꯕ ꯁꯥꯔꯗꯅ!" ꯏꯉꯦꯜꯂꯩꯅ, "ꯅꯌꯨꯝꯗ ꯅꯆꯟ ꯅꯆꯦꯒ ꯂꯩꯇ꯭ꯔꯣ ꯅꯣꯏꯕꯣ? ꯉꯁꯥꯏꯗꯒꯤ ꯇꯥꯒꯦꯅ ꯇꯥꯕꯅꯤ꯫" ꯄꯨꯔꯅꯤꯃꯥꯅ ꯑꯃꯨꯛ ꯈꯨꯝꯂꯛꯏ, "ꯃꯤ ꯑꯃꯗ ꯑꯃꯅ ꯔꯦꯁꯄꯦꯛ ꯊꯝꯃꯣ ꯏꯕꯨꯡꯉꯣ꯫ ꯆꯠꯂꯤꯕꯁꯦ ꯂꯝꯕꯤꯅꯤ꯫ ꯂꯝꯕꯤꯒ ꯁ꯭ꯇꯦꯖꯀꯗꯤꯅꯦ ꯈꯛ ꯃꯥꯟꯅꯕ ꯌꯥꯔꯣꯏ, ꯈꯪꯉꯕ꯭ꯔꯥ?" ꯅꯨꯄꯥ ꯑꯃꯅ ꯀꯜꯄꯅꯥꯒꯤ ꯃꯥꯡꯗ ꯂꯦꯞꯁꯤꯜꯂꯒ, "ꯑꯗꯨ ꯑꯗꯥ ꯈꯪꯗꯦ, ꯏꯁꯩ ꯑꯃ ꯁꯛꯑꯝꯃꯒ ꯆꯠꯂꯨ꯫" ꯍꯟꯗꯛꯇꯤ ꯏꯉꯦꯜꯂꯩꯅ ꯑꯣꯏꯅ ꯅꯨꯄꯥꯗꯨꯕꯨ ꯏꯟꯊꯣꯛꯇꯨꯅ, "ꯍꯦ, ꯆꯥꯎꯈꯠꯇꯕ!" "ꯍꯦ ꯅꯨꯄꯤ, ꯌꯥꯝ ꯄꯣꯡꯒꯅꯨ꯫ ꯅꯣꯏꯅ ꯄꯣꯡꯒꯦꯅ ꯄꯣꯡꯉꯕꯗ ꯎꯌꯥꯟꯗ ꯂꯣꯏꯔꯦ, ꯅꯠꯇ꯭ꯔ ꯃꯌꯥꯝ?" ꯃꯌꯥꯝꯗꯨ ꯅꯣꯛꯁꯜꯂꯤ ꯀꯔꯦꯝꯅꯗꯨꯅ꯫ ꯈꯪꯍꯧꯗꯦ ꯇꯨꯡꯂꯣꯝꯗꯒꯤ ꯈꯣꯡꯄꯥꯛꯅ ꯅꯣꯛꯂꯤꯕ ꯅꯨꯄꯥꯗꯨꯕꯨ ꯀꯥꯎꯊꯔꯛꯄ꯫ ꯃꯣꯏ ꯃꯁꯦꯟ ꯑꯃꯅ ꯑꯃꯗ ꯄꯪꯐꯨꯗ ꯐꯨꯅꯔꯛꯏ꯫ ꯅꯨꯄꯤ ꯑꯍꯨꯝꯗꯨꯁꯨ ꯆꯦꯟꯁꯤꯟꯗꯨꯅ ꯈꯥꯝꯗꯣꯛꯅꯕ ꯇꯧꯏ꯫ ꯑꯗ꯭ꯋꯥꯏꯗ ꯂꯩꯔꯝꯕ ꯃꯤ ꯃꯈꯩꯁꯨ ꯆꯦꯟꯁꯤꯟꯅꯔꯛꯇꯨꯅ ꯈꯥꯝꯇꯣꯛꯏ꯫ ꯏꯉꯦꯜꯂꯩꯅ, "ꯁꯣꯛꯄ꯭ꯔꯣ? ꯆꯤꯝꯕꯥꯟꯗ ꯏ ꯊꯣꯛꯏ꯫ ꯇꯠꯂ ꯃꯥꯜꯂꯦ꯫" ꯍꯥꯏꯔꯒ ꯃꯥꯒꯤ ꯕꯦꯒꯇꯒꯤ ꯔꯨꯃꯥꯜ ꯂꯧꯊꯣꯛꯇꯨꯅ ꯏꯗꯨ ꯇꯩꯊꯣꯛꯏ꯫ "ꯌꯥꯔꯦ, ꯀꯩꯁꯨꯝ ꯇꯧꯔꯣꯏ꯫" ꯕꯤꯃꯣꯜ ꯆꯪꯂꯛꯑꯒ, "ꯆꯤꯡꯁꯥꯡ, ꯁꯣꯛꯄ꯭ꯔꯣ? ꯀꯃꯥꯏꯅ ꯇꯧꯔꯤꯅꯣ? ꯒ꯭ꯌꯥꯟꯒ ꯑꯝꯇ ꯇꯥꯍꯧꯗ꯭ꯔꯦ ꯑꯩꯁꯨ꯫ ꯍꯦꯛꯇ ꯅꯪꯅ ꯆꯦꯟꯁꯤꯜꯂꯒ ꯀꯥꯎꯊꯈꯤꯕꯗꯨꯗ ꯑꯗꯨꯝ ꯐꯨꯅꯕ ꯌꯥꯎꯁꯤꯜꯂꯤ꯫" "ꯁꯣꯛꯇꯦꯗ꯫" ꯄꯨꯔꯅꯤꯃꯥꯅ, "ꯇꯥ ꯕꯤꯃꯣꯜ, ꯅꯣꯏꯒꯤ ꯅꯃꯥꯟꯅꯕ ꯑꯣꯏꯗꯣꯏꯔꯣ? ꯅꯍꯥꯟꯈꯩ ꯀꯣꯂꯦꯖꯁꯤꯗ ꯎꯗꯤꯌꯦ꯫" "ꯎꯝ, ꯃꯥꯅꯦ, ꯑꯩꯒꯤ ꯃꯔꯨꯞꯅꯤ꯫ ꯁꯤꯗ ꯇꯝꯗꯦꯗ, ꯑꯩꯒꯤ ꯅꯥꯛꯇ ꯂꯥꯛꯄꯅꯤ꯫" ꯀꯜꯄꯅꯥꯅ, "ꯇꯥ ꯕꯤꯃꯣꯜꯁꯨ ꯅꯣꯏꯒꯤ ꯅꯃꯥꯟꯅꯕꯁꯤꯁꯨ ꯊꯥꯒꯠꯆꯔꯤ, ꯑꯩꯈꯣꯏꯒꯤ ꯃꯇꯦꯡ ꯄꯥꯡꯕꯤꯕꯒꯤ꯫" ꯕꯤꯃꯣꯜꯅ, "ꯏꯃꯥ ꯏꯕꯦꯝꯃ, ꯏꯆꯟꯈꯩꯗ ꯃꯣꯏꯅ ꯄꯪꯇꯧꯗ ꯇꯧꯕ ꯌꯥꯕ ꯅꯠꯇꯦꯁꯦ꯫ ꯅꯕꯨꯡ ꯑꯩꯈꯣꯏ ꯂꯩꯔꯤ꯫" ꯆꯤꯡꯁꯥꯡꯗꯨ ꯏꯉꯦꯂꯩꯒꯤ ꯃꯅꯥꯛ ꯆꯪꯁꯤꯜꯂꯒ, "ꯅꯪꯒꯤ ꯔꯨꯃꯥꯜꯁꯦ ꯁꯨꯔꯒ ꯄꯤꯔꯛꯑꯒꯦ꯫ ꯆꯠꯁꯦ ꯕꯤꯃꯣꯜ꯫" "ꯍꯣꯏ, ꯑꯗꯨꯗꯤ ꯏꯆꯟꯁꯤꯡ ꯆꯠꯂꯨꯈꯤꯒꯦ, ꯅꯣꯏ ꯀ꯭ꯂꯥꯁ ꯌꯥꯎꯍꯧꯈꯣꯀꯣ꯫" ꯏꯉꯦꯂꯩ ꯗꯥꯏꯔꯤꯒꯤ ꯂꯃꯥꯏꯗꯨꯗ ꯃꯄꯤꯗꯨ ꯇꯞ ꯇꯞ ꯇꯥꯔꯛꯏ꯫ ꯎꯞꯂꯤꯕ ꯑꯅꯣꯞꯇꯨ ꯂꯧꯊꯣꯛꯇꯨꯅ ꯄꯤꯁꯤꯡ ꯑꯗꯨ ꯇꯩꯊꯣꯛꯏ꯫ "ꯇꯥꯆꯧ, ꯅꯪꯒ ꯑꯍꯥꯟꯕ ꯊꯦꯡꯅꯈꯤꯕ ꯅꯨꯃꯤꯠꯇꯣ ꯉꯁꯤꯁꯨ ꯃꯤꯠꯇ ꯁꯪ ꯁꯪꯅ ꯎꯔꯤꯌꯦ꯫ ꯃꯇꯝꯗꯣ ꯍꯜꯂꯛꯎ ꯌꯥꯔꯔꯣꯏꯀꯣ꯫" ꯆꯠꯈꯤꯕꯅ ꯄꯨꯟꯁꯤꯒꯤ ꯍꯜꯂꯛꯄꯗꯤ ꯌꯥꯗꯕ, ꯊꯥꯡꯖꯤꯜꯂꯨꯕ ꯈꯣꯡꯊꯥꯡꯅ ꯍꯟꯗꯣꯛꯀꯦꯁꯨ ꯉꯝꯗꯕ, ꯊꯥꯡꯗꯣꯛꯂꯔꯣꯏ ꯈꯣꯡꯊꯥꯡ ꯑꯁꯤ ꯄꯨꯟꯁꯤꯒꯤ ꯑꯣꯏꯅ꯫ ꯍꯞꯇꯥ ꯑꯃꯃꯨꯛ ꯃꯤꯁꯨꯝ ꯍꯦꯟꯕꯅ ꯀꯅꯥꯒꯁꯨ ꯄꯥꯎ ꯐꯥꯎꯅꯗꯅ ꯂꯩꯈꯤꯕ ꯃꯇꯝ ꯑꯗꯨꯒꯤ ꯋꯥꯔꯤꯅꯤ꯫ ꯑꯍꯤꯡꯗꯨꯃ ꯇꯦꯔꯦꯁ ꯃꯊꯛꯇ ꯂꯩꯔꯒ ꯅꯣꯡ ꯈꯔ ꯉꯥꯜꯂꯛꯄ ꯃꯇꯝ ꯑꯗꯨꯗꯅꯤ ꯃꯤꯁꯨꯝ ꯍꯦꯟꯕꯅ ꯃꯥꯒꯤ ꯀꯥꯗ ꯆꯪꯂꯛꯈꯤꯕꯗꯨ꯫ ꯑꯍꯤꯡ ꯇꯨꯝꯗꯕꯒꯤ ꯀꯔꯤꯁꯨ ꯑꯋꯥꯕ ꯈꯪꯗꯕꯒꯨꯝ ꯕꯥꯠꯔꯨꯝ ꯆꯪꯗꯨꯅ ꯃꯁꯥ ꯃꯎ ꯁꯦꯡꯗꯣꯛꯏ꯫ ꯃꯤꯁꯨꯝ ꯍꯦꯟꯕꯅ ꯃꯈꯥꯗ ꯀꯨꯝꯂꯛꯄꯗ ꯃꯅꯦ ꯁꯥꯟꯇꯤꯅ ꯋꯥꯏ ꯇꯩꯗꯨꯅ ꯂꯩꯔꯝꯃꯤ꯫ ꯁꯨꯃꯥꯡ ꯃꯥꯡꯒꯣꯟꯗ ꯃꯤꯁꯨꯝ ꯍꯦꯟꯕꯁꯨ ꯒꯦꯠꯇꯒꯤ ꯅ꯭ꯌꯨꯁꯄꯦꯄꯔ ꯂꯧꯁꯤꯟꯗꯨꯅ ꯃꯥꯡꯒꯣꯟꯗ ꯐꯝꯅ ꯐꯝꯅ ꯄꯥꯔꯝꯃꯤ꯫ ꯏꯉꯦꯂꯩ ꯊꯣꯛꯂꯛꯇꯨꯅ, "ꯁꯥꯟꯇꯤ, ꯅꯪꯒꯤ ꯄꯩꯁꯥ ꯍꯥꯏꯕꯗꯣ ꯁꯦ, ꯁꯤꯗ ꯂꯩꯔꯦ꯫" "ꯏꯅꯝꯃ, ꯑꯌꯨꯛ ꯑꯉꯟꯕꯁꯤꯗ ꯀꯥꯏꯗ ꯆꯠꯄꯤꯗꯣꯏꯅꯣ?" "ꯃꯤ ꯑꯃ ꯎꯅꯒꯗꯕ, ꯑꯗꯨꯒꯤꯅꯤ꯫ ꯑꯩꯒꯤ ꯆꯥꯛꯁꯨ ꯍꯥꯞꯄꯨꯔꯅꯨꯀꯣ꯫" "ꯌꯨꯅꯤꯚꯔꯁꯤꯇꯤ ꯆꯠꯄꯤꯔꯣꯏꯗ꯭ꯔꯥ, ꯏꯅꯝꯃ?" "ꯍꯜꯂꯛꯄꯗ ꯑꯗꯨꯝ ꯆꯪꯉꯅꯤ꯫ ꯑꯩꯁꯨ ꯊꯣꯛꯅꯕ ꯇꯧꯔꯒꯦ꯫" ꯃꯆꯥꯅꯨꯄꯥꯗ ꯑꯃꯨꯛ ꯑꯣꯟꯁꯤꯜꯂꯤ꯫ "ꯊꯣꯏꯕ, ꯏꯃꯥꯒꯤ ꯗ꯭ꯔꯥꯏꯚꯔ ꯑꯃ ꯊꯝꯕ ꯄꯥꯝꯃꯤ꯫ ꯏꯃꯥꯅ ꯁꯨꯝ ꯏꯊꯟꯇ ꯆꯠꯄꯁꯦ ꯊꯦꯡꯕꯁꯨ ꯌꯥꯎꯏ, ꯊꯕꯛꯅ ꯌꯥꯗꯗꯅ꯫ ꯑꯗꯨꯅ ꯃꯤ ꯑꯅꯤ ꯁꯨꯔꯕꯗꯤ ꯐꯩ ꯈꯜꯂꯤ꯫ ꯏꯆꯥꯅ ꯀꯔꯤ ꯈꯜꯂꯤꯕ?" "ꯏꯃꯥꯅ ꯐꯅꯤ ꯈꯟꯕꯗꯣ ꯑꯗꯨꯝ ꯇꯧꯕꯤꯌꯨ꯫ ꯑꯩꯒꯤꯗꯤ ꯀꯩꯁꯨ ꯑꯀꯥꯏꯕ ꯂꯩꯇꯦ꯫" "ꯐꯔꯦ, ꯐꯔꯦ, ꯑꯗꯨꯗꯤ ꯑꯊꯨꯕꯗ ꯊꯝꯅꯕ ꯇꯧꯔꯒꯦ꯫" ꯃꯃꯥꯅ ꯍꯦꯛ ꯆꯠꯈꯤꯕꯒ ꯃꯥꯁꯨ ꯃꯃꯥꯒꯤ ꯔꯨꯝꯗ ꯆꯪꯂꯛꯇꯨꯅ ꯀꯔꯤꯅꯣ ꯈꯪꯗꯅ ꯀꯣꯏꯊꯤ ꯊꯤ꯫ ꯎꯄꯨꯁꯤꯡꯗꯨ ꯁꯣ ꯂꯣꯟꯕ ꯃꯔꯝꯅ ꯁꯣꯁꯤꯡ ꯊꯝꯂꯝꯒꯗꯕ ꯖꯒꯥꯗꯨ ꯀꯣꯏꯌꯦꯡ ꯌꯦꯡꯉꯤ꯫ ꯑꯗꯨꯕꯨ ꯐꯪꯗ꯭ꯔꯕꯗ ꯃꯃꯥꯒꯤ ꯀꯥꯗꯒꯤ ꯑꯃꯨꯛ ꯊꯣꯔꯛꯂꯒ ꯃꯃꯥꯒꯤ ꯀꯥꯗ ꯊꯪꯅꯅ ꯂꯩꯔꯤꯕ ꯂꯥꯏꯕ꯭ꯔꯦꯔꯤ ꯑꯗꯨꯗ ꯊꯣꯡ ꯍꯥꯡꯗꯨꯅ ꯆꯪꯂꯛꯏ꯫ ꯃꯤꯁꯨꯝ ꯍꯦꯟꯕꯗꯤ ꯄꯥꯛꯅ ꯂꯥꯏꯕ꯭ꯔꯦꯔꯤꯁꯤꯗ ꯆꯪꯗꯕꯅꯤ꯫ ꯂꯥꯏꯔꯤꯛ ꯊꯝꯂꯤꯕ ꯔꯦꯛꯁꯤꯡ ꯑꯗꯨꯗ ꯁꯨꯝ ꯌꯦꯡꯉꯤ꯫ ꯔꯨꯝ ꯑꯗꯨꯒꯤ ꯀꯥꯆꯤꯟꯋꯥꯏꯗ ꯊꯥꯔꯤꯕ ꯇꯦꯕꯜꯒ ꯆꯧꯀ꯭ꯔꯤ ꯑꯗꯨꯒꯒꯤ ꯃꯅꯥꯛ ꯆꯪꯂꯛꯏ꯫ ꯃꯤꯁꯨꯝ ꯍꯦꯟꯕ ꯇꯦꯕꯜꯗꯨꯗ ꯂꯥꯏꯔꯤꯛ ꯑꯃꯒ ꯗꯥꯏꯔꯤ ꯑꯃꯒ ꯂꯩꯔꯤꯕꯗꯨ ꯎꯕꯗ ꯗꯥꯏꯔꯤꯗꯨ ꯁꯠ ꯄꯥꯏꯈꯠꯂꯤ꯫ ꯌꯦꯡꯂꯨꯕꯗ ꯃꯃꯥ ꯏꯉꯦꯂꯩꯒꯤꯅꯤ ꯈꯪꯂꯕꯗ ꯗꯥꯏꯔꯤꯗꯨ ꯄꯥꯏꯈꯠꯂꯒ ꯂꯥꯏꯕ꯭ꯔꯦꯔꯤ ꯑꯗꯨꯗꯒꯤ ꯊꯣꯛꯂꯛꯏ꯫ ꯃꯊꯥ ꯏꯁꯥ ꯁꯥꯅ ꯃꯤꯁꯨꯝ ꯍꯦꯟꯕ ꯃꯥꯒꯤ ꯔꯨꯝꯒꯤ ꯐ꯭ꯂꯣꯔ ꯑꯗꯨꯗ ꯐꯝꯗꯨꯅ ꯂꯩ꯫ ꯑꯩ ꯍꯧꯖꯤꯛ ꯀꯔꯤ ꯇꯧꯕ ꯇꯥꯏ? ꯂꯣꯠꯂꯤꯕ ꯋꯥꯔꯤꯁꯤ ꯀꯔꯤꯅꯣ ꯍꯥꯏꯕ ꯑꯩ ꯈꯪꯗꯣꯛꯇꯕ ꯌꯥꯗꯦ꯫ ꯑꯗꯨꯗꯤ ꯑꯩꯅ ꯀꯔꯤ ꯇꯧꯕ? ꯏꯃꯥꯅ ꯍꯧꯖꯤꯛ ꯆꯠꯈ꯭ꯔꯤꯕꯗꯨꯅ ꯀꯗꯥꯏꯗ ꯑꯣꯏꯕꯖꯥꯠꯅꯣ? ꯃꯈꯨꯠꯇ ꯄꯥꯏꯔꯤꯕ ꯗꯥꯏꯔꯤ ꯑꯗꯨ ꯑꯃꯨꯛ ꯃꯨꯟꯅ ꯌꯦꯡꯉꯤ꯫ ꯏꯃꯥ, ꯗꯥꯏꯔꯤ ꯑꯁꯤꯅ ꯅꯆꯥꯅ ꯆꯤꯡꯅꯔꯤꯕꯁꯤꯡ ꯑꯁꯦ ꯀꯣꯛꯍꯟꯕ ꯑꯣꯏꯕꯤꯌꯨꯀꯣ꯫ ꯗꯥꯏꯔꯤꯒꯤ ꯑꯍꯥꯟꯕ ꯂꯩꯃꯥꯏꯗꯨꯗ ꯏꯔꯝꯃꯤ, "ꯅꯪꯒꯤ ꯅꯇꯦꯡꯅ ꯑꯩꯒꯤ ꯐꯨꯝꯖꯤꯟꯗꯨꯅ ꯊꯝꯂꯤꯕ, ꯍꯥꯏꯗꯣꯛꯄ ꯇꯝꯊꯣꯛꯄ ꯉꯝꯗ꯭ꯔꯤꯕ ꯋꯥꯔꯤꯁꯤꯡ ꯑꯁꯦ ꯀꯂꯝꯒꯤ ꯃꯇꯦꯡ ꯂꯧꯗꯨꯅ ꯐꯣꯡꯗꯣꯛꯂꯤꯕ ꯑꯁꯤꯅ ꯈꯔ ꯃꯈꯩꯗꯤ ꯀꯣꯛꯄ ꯉꯝꯕ ꯑꯣꯏꯖꯒꯦꯀꯣ꯫" ꯃꯊꯪ ꯃꯊꯪ ꯗꯥꯏꯔꯤꯒꯤ ꯂꯩꯃꯥꯏꯁꯤꯡ ꯑꯗꯨ ꯐꯥꯛꯇꯣꯛꯇꯨꯅ ꯄꯥꯔꯛꯏ꯫ ꯑꯩꯒꯤ ꯃꯤꯡ ꯏꯉꯦꯂꯩ꯫ ꯑꯩꯕꯨ ꯄꯣꯛꯄꯤꯕ ꯏꯃꯥꯅ ꯅꯨꯡꯁꯤꯅ ꯊꯣꯟꯕꯤꯕ ꯃꯤꯡꯅꯤ꯫ ꯑꯩꯅ ꯑꯉꯥꯡ ꯑꯣꯏꯔꯤꯉꯩꯗ ꯏꯃꯥꯗꯤ ꯂꯩꯈꯤꯗ꯭ꯔꯤ꯫ ꯑꯩꯒꯤꯗꯤ ꯁꯪꯁꯥꯔ ꯑꯁꯤ ꯕꯥꯖꯤꯅ ꯄꯨꯝꯅꯃꯛ ꯑꯣꯏꯗꯨꯅ ꯂꯥꯛꯏ, ꯏꯃꯥꯁꯨ ꯏꯄꯥꯁꯨ꯫ ꯀꯦꯅ ꯃꯧꯅ ꯌꯣꯛꯂꯛꯄꯅ ꯑꯩꯍꯥꯛ ꯏꯟꯈꯠꯂꯛꯄ ꯃꯇꯝꯗ ꯃꯉꯥꯎ ꯌꯥꯝꯅ ꯊꯤꯔꯛꯈꯤ꯫ PUC, ꯍꯧꯖꯤꯛꯅ 11, 12 ꯍꯥꯏꯅꯔꯤꯕꯁꯤꯅꯤ꯫ ꯃꯇꯝꯗꯨꯅꯤ ꯑꯩ, ꯀꯜꯄꯅꯥ, ꯄꯨꯔꯅꯤꯃꯥ, ꯑꯩꯈꯣꯏ ꯑꯍꯨꯝꯅ ꯃꯉꯥꯎ ꯌꯥꯝꯅ ꯊꯤꯔꯛꯈꯤꯕꯁꯨ꯫ ꯑꯩꯈꯣꯏꯅ ꯈꯟꯕꯅ ꯆꯨꯝꯃꯤ ꯍꯥꯏꯅ ꯈꯟꯈꯤꯕ ꯃꯇꯝꯗꯨ ꯅꯨꯄꯤꯅꯤ ꯅꯨꯄꯥꯅꯤ ꯈꯟꯅ ꯈꯠꯅꯈꯤꯕ ꯀꯌꯥꯅꯤ꯫ ꯅꯨꯡꯁꯤ ꯋꯥꯔꯤꯁꯤꯡ ꯑꯁꯤ ꯅꯤꯡꯁꯤꯡꯂꯨꯕꯗ ꯅꯣꯛꯁꯨ ꯅꯣꯛꯅꯤꯡꯂꯤ꯫ ꯏꯁꯣꯔꯁꯤꯁꯨ ꯑꯣꯟꯊꯣꯛꯅ ꯍꯩꯅ ꯄꯨꯜꯍꯜꯂꯝꯃꯤ ꯑꯩꯈꯣꯏ ꯑꯍꯨꯝꯁꯤ꯫ ꯄꯨꯔꯅꯤꯃꯥ ꯃꯥꯁꯨ ꯃꯈꯣꯏꯒꯤ ꯃꯕꯣꯛꯅ ꯌꯣꯛꯂꯛꯄꯅꯤ꯫ ꯀꯜꯄꯅꯥꯒꯤꯁꯨ ꯃꯈꯣꯏ ꯕꯕꯥ ꯂꯩꯈꯤꯗ꯭ꯔꯕ ꯃꯇꯨꯡ ꯃꯣꯏꯒꯤ ꯏꯃꯥꯗꯨ ꯃꯌꯨꯝ ꯄꯥꯟꯈꯤꯕꯗꯒꯤ ꯃꯅꯦꯅ ꯌꯣꯛꯂꯛꯄꯅꯤ꯫ ꯀꯌꯥ ꯊꯣꯏꯅ ꯃꯅꯤꯡ ꯊꯨꯡꯕ ꯑꯣꯏꯔꯛꯄ ꯅꯠꯇꯦ꯫ ꯀꯔꯤꯁꯨ ꯋꯥꯗꯕꯒꯨꯝ ꯏꯉꯥꯎ ꯉꯥꯎꯁꯤꯟꯅ ꯑꯃꯒꯁꯨ ꯑꯃꯒꯁꯨ ꯌꯥ ꯌꯥ ꯂꯥꯡꯗꯨꯅ ꯂꯩꯊꯣꯛꯏ꯫ ꯑꯋꯥꯕ ꯀꯌꯥ ꯎꯠꯊꯣꯛꯄ ꯍꯩꯒꯟꯕ ꯃꯤꯗꯥ ꯅꯠꯇꯦ, ꯑꯗꯨꯕꯨ ꯃꯥꯒꯤ ꯊꯃꯣꯏꯗ ꯐꯨꯝꯂꯤꯕ ꯑꯋꯥꯕꯗꯨꯗꯤ ꯑꯩꯅ ꯎꯔꯤ꯫ ꯄꯨꯔꯅꯤꯃꯥꯅꯁꯨ ꯈꯪꯂꯝꯒꯅꯤ꯫ ꯃꯁꯤ ꯐꯅ ꯑꯣꯏꯗꯨꯅꯁꯨ ꯃꯤꯅ ꯍꯦꯟꯖꯤꯟꯕ ꯌꯥꯗꯕꯤ ꯅꯨꯄꯤ ꯑꯃꯅꯤ꯫ ꯈꯣꯟꯖꯦꯜ ꯌꯥꯝꯅ ꯐꯖꯕꯒ, ꯃꯁꯥꯅꯁꯨ ꯄꯥꯝꯖꯕꯒ, ꯃꯁꯥꯅ ꯍꯣꯠꯅꯖꯗꯨꯅ ꯏꯁꯩ ꯇꯝꯃꯤ꯫ ꯏꯁꯩ ꯁꯛꯄ ꯆꯠꯂꯤ, ꯑꯗꯨꯕꯨ ꯃꯣꯏꯒꯤ ꯃꯅꯦꯅꯗꯤ ꯌꯥꯗꯦ꯫ ꯃꯅꯦꯅ ꯄꯥꯝꯗꯦ, ꯃꯔꯝꯗꯤ ꯅꯪ ꯅꯨꯄꯤꯅꯤ, ꯏꯟꯈꯠꯂꯛꯄꯤꯅꯤ꯫ ꯅꯨꯃꯤꯗꯥꯡ ꯑꯃꯝ ꯑꯊꯦꯡꯗ ꯅꯕꯨꯡ ꯅꯄ꯭ꯋꯥ ꯑꯃ ꯂꯩꯗꯅ ꯅꯪꯕꯨ ꯁꯪꯕꯤꯅꯤ ꯍꯥꯏꯕꯁꯨ ꯅꯠꯇꯦ꯫ ꯈꯤꯇꯗ ꯃꯤꯅ ꯋꯥ ꯉꯥꯡꯅꯕ ꯏꯅꯦꯗꯤ ꯄꯥꯝꯗꯦ꯫ ꯄꯨ ꯄꯥꯡ ꯁꯨꯗꯅ ꯌꯣꯛꯏ ꯍꯥꯏꯕ ꯑꯇꯥꯛꯅꯒꯅꯨ꯫ ꯅꯨꯄꯤ ꯍꯥꯏꯕꯁꯤ ꯆꯦꯛꯁꯤꯜꯂꯤꯈꯩ ꯐꯕꯅꯤ꯫ ꯈꯣꯡꯊꯥꯡ ꯑꯃ ꯁꯣꯏꯕꯗ ꯂꯣꯏꯔꯕꯅꯤ꯫ ꯑꯗꯨꯅ ꯅꯪ ꯆꯠꯂꯅꯨ, ꯏꯁꯩ ꯁꯛꯄ ꯇꯣꯛꯂꯨ꯫ ꯀꯅꯥ ꯂꯩꯇꯕ ꯑꯩꯈꯣꯏꯒꯤꯗꯤ ꯏꯁꯥꯅ ꯆꯦꯛꯁꯤꯟꯕ ꯇꯥꯕꯅꯤ꯫ ꯋꯥꯍꯩꯁꯤꯡ ꯑꯁꯤꯅꯤ ꯏꯅꯦꯅ ꯍꯥꯏꯔꯝꯕ꯫ ꯄꯨꯔꯅꯤꯃꯥ ꯑꯃꯗꯤ ꯑꯩꯉꯣꯟꯗꯁꯨ ꯍꯥꯏꯈꯤꯕꯅꯤ, ꯑꯗꯨꯕꯨ ꯑꯩꯈꯣꯏꯅꯗꯤ ꯂꯧꯈꯤꯗꯦꯀꯣ ꯃꯇꯝꯗꯨ꯫ ꯆꯨꯝꯃꯤ, ꯑꯃꯔꯣꯝꯗꯅ ꯏꯅꯦꯅ ꯍꯥꯏꯔꯤꯕ ꯋꯥꯐꯝꯗꯨ ꯍꯧꯖꯤꯛꯇꯗ ꯈꯟꯊꯔꯨꯕꯗ ꯈꯜꯂꯛꯏ꯫ ꯏꯊꯟꯇ ꯅꯤꯡꯉꯝꯃꯛꯇ꯭ꯔꯤ, ꯃꯇꯝꯗꯨꯗ ꯏꯅꯦꯅ ꯍꯥꯏꯕꯗꯨ ꯇꯥꯔꯝꯂꯕꯗꯤ ꯀꯜꯄꯅꯥ, ꯃꯍꯥꯛꯅ ꯋꯥꯔꯤꯕꯁꯤ ꯋꯥꯔꯝꯂꯣꯏꯀꯣ꯫ ꯀꯣꯂꯦꯖ ꯀꯥꯔꯤ ꯑꯩꯈꯣꯏ ꯑꯍꯨꯝꯃꯛ꯫ ꯀ꯭ꯂꯥꯁ ꯌꯥꯎꯗꯅ ꯁꯤꯅꯦꯃꯥ ꯌꯦꯡꯕ ꯆꯠꯈꯤꯕꯁꯨ ꯀꯌꯥꯅꯤ꯫ ꯑꯣꯟꯊꯣꯛꯅꯁꯨ ꯂꯥꯡꯉꯛꯈ꯭ꯔꯕ꯫ ꯀꯜꯄꯅꯥꯁꯨ ꯏꯁꯩ ꯁꯛꯄ ꯃꯔꯛ ꯃꯔꯛꯇ ꯑꯗꯨꯃꯛ ꯆꯠꯂꯤ꯫ ꯍꯜꯂꯛꯂꯒ ꯏꯅꯦꯒꯤ ꯈꯣꯟꯊꯤ ꯑꯗꯨꯝ ꯆꯥꯏ꯫ ꯐ꯭ꯔꯦꯁꯔ ꯃꯤꯠꯇꯁꯨ ꯃꯥꯒꯤ ꯈꯣꯟꯖꯦꯜꯗ ꯃꯤ ꯀꯌꯥꯗꯤ ꯉꯥꯎꯈꯤꯕꯅꯤ꯫ ꯑꯩꯈꯣꯏ ꯑꯍꯨꯝꯃꯛ ꯃꯤꯅ ꯁꯛꯈꯪꯕ ꯍꯥꯏꯕꯗꯨ ꯑꯣꯏꯔꯛꯏ꯫ ꯈꯠꯅ ꯆꯩꯅ ꯊꯣꯛꯈꯤꯕꯁꯨ ꯀꯌꯥ ꯑꯃꯅꯤ꯫ ꯑꯩꯈꯣꯏꯅ ꯁꯦꯀꯦꯟ ꯌꯔ ꯀꯥꯔꯛꯄ ꯃꯇꯝꯗꯅꯤ꯫ ꯀꯜꯄꯅꯥꯒꯤ ꯃꯔꯝꯗ ꯈꯠꯅ ꯆꯩꯅꯕ ꯊꯣꯛꯄꯗ ꯇꯥ ꯕꯤꯃꯣꯜ ꯑꯃꯗꯤ ꯃꯥꯒꯤ ꯃꯃꯥꯟꯅꯕꯒꯅ ꯃꯤꯁꯤꯡꯗꯨꯕꯨ ꯐꯨꯗꯠꯈꯤꯕꯗꯨ꯫ ꯃꯥꯅꯤ, ꯑꯇꯩ ꯀꯅꯥꯁꯨ ꯅꯠꯇꯦ, ꯑꯩꯒꯤ ꯏꯄꯨꯔꯣꯏꯕ ꯆꯤꯡꯁꯥꯡꯅꯤ꯫ ꯅꯨꯃꯤꯠ ꯑꯁꯤꯗꯅꯤ ꯑꯍꯥꯟꯕ ꯑꯣꯏꯅ ꯑꯩꯒ ꯃꯥꯒ ꯊꯦꯡꯅꯈꯤꯕꯗꯨ꯫ ꯇꯥꯆꯧꯒ ꯑꯩꯒꯁꯨ ꯇꯥ ꯕꯤꯃꯣꯜꯒꯤ ꯈꯨꯠꯊꯥꯡꯗꯒꯤ ꯅꯛꯅ ꯇꯤꯟꯅꯔꯛꯄ ꯍꯥꯏꯕꯗꯨ ꯑꯣꯏꯈꯤ꯫ ꯑꯩꯅ ꯂꯥꯁ ꯌꯔ ꯀꯥꯔꯛꯄꯗꯅꯤ ꯇꯥꯆꯧꯅ ꯑꯩꯕꯨ ꯅꯨꯡꯁꯤ ꯐꯣꯡꯗꯣꯔꯛꯈꯤꯕꯗꯨ꯫ ꯃꯁꯤꯗꯒꯤ ꯍꯧꯔꯤ ꯑꯩꯒ ꯃꯥꯒ ꯅꯨꯡꯁꯤꯅꯕ꯫ ꯃꯥꯗꯤ PUC ꯐꯥꯎꯕꯇꯪ ꯇꯝꯗꯨꯅ ꯃꯈꯥ ꯇꯝꯊꯗ꯭ꯔꯦ ꯍꯥꯏ꯫ ꯑꯗꯨꯕꯨ ꯁꯨꯕ ꯅꯣꯝꯕ ꯌꯥꯝꯅ ꯀꯜꯂꯤ꯫ ꯃꯈꯣꯏꯒꯤ ꯐꯥꯝꯁꯨ ꯃꯥꯅ ꯁꯦꯟꯅꯕꯅꯤ ꯍꯥꯏꯗꯅ ꯇꯥ ꯕꯤꯃꯣꯜꯅ ꯍꯥꯏꯈꯤ꯫ ꯇꯥ ꯕꯤꯃꯣꯜꯒ ꯃꯥꯒꯁꯤ ꯂꯝ ꯑꯃꯠꯇꯗꯒꯤ ꯑꯣꯏꯕꯅ ꯑꯩꯅ ꯌꯥꯝꯅ ꯇꯣꯏꯅ ꯍꯪꯈꯤ, ꯃꯥꯒꯤ ꯋꯥꯔꯤ ꯂꯤꯍꯟꯈꯤ꯫ ꯑꯩꯅ ꯈꯪꯂꯦ ꯃꯗꯨꯗꯤ ꯇꯥꯆꯧꯕꯨ ꯄꯣꯛꯄꯤ ꯏꯃꯥꯗꯨ ꯂꯩꯈꯤꯗ꯭ꯔꯦ, ꯍꯧꯖꯤꯛ ꯂꯩꯔꯤꯕꯁꯤꯅ ꯏꯃꯥꯇꯣꯟꯅꯤ꯫ ꯃꯥꯒꯤ ꯃꯆꯥꯅꯨꯄꯥ ꯑꯃꯁꯨ ꯄꯨꯗꯨꯅ ꯂꯥꯛꯈꯤ꯫ ꯇꯥꯆꯧꯕꯨ ꯄꯣꯛꯄ ꯕꯕꯥꯁꯨ ꯏꯃꯥꯇꯣꯟ ꯄꯨꯁꯤꯜꯂꯛꯂꯕ ꯃꯇꯨꯡ ꯆꯍꯤ 4 ꯍꯥꯏꯔꯛꯄꯗ ꯂꯩꯈꯤꯗ꯭ꯔꯦ ꯍꯥꯏ꯫ ꯇꯥ ꯕꯤꯃꯣꯜꯅ ꯂꯤꯔꯝꯕ ꯋꯥꯔꯤꯁꯤꯡꯁꯤꯅ ꯑꯩꯅ ꯃꯥꯕꯨ ꯅꯨꯡꯁꯤꯕꯗꯤ ꯍꯦꯟꯅ ꯍꯦꯟꯅ ꯍꯦꯟꯒꯠꯂꯤ꯫ ꯃꯥꯅ ꯈꯪꯂꯝꯒꯗꯕ ꯑꯋꯥꯕ ꯑꯩꯅ ꯈꯪꯏ꯫ ꯑꯩꯁꯨ ꯏꯃꯥ ꯌꯥꯎꯗꯅ ꯌꯣꯛꯂꯛꯄꯅꯤ꯫ ꯕꯥꯖꯤꯅ ꯑꯋꯥꯠꯄ ꯑꯃꯠꯇ ꯂꯩꯍꯟꯗ꯭ꯔꯕꯁꯨ ꯈꯪꯏ, ꯏꯃꯥꯒꯤ ꯃꯐꯝꯗꯤ ꯀꯅꯥꯅꯁꯨ ꯃꯦꯟꯁꯤꯟꯕ ꯉꯝꯈꯤꯗꯦ꯫ ꯑꯩꯅ ꯕꯥꯖꯤꯕꯨꯁꯨ ꯊꯥꯒꯠꯂꯤ, ꯅꯣꯡꯃꯇ ꯌꯨꯝ ꯄꯥꯟꯕꯒꯤ ꯋꯥ ꯄꯟꯗꯦ꯫ ꯑꯩꯈꯣꯏ ꯏꯅꯦ ꯍꯣꯏꯅꯗꯤ ꯍꯥꯏꯕꯅꯤ, ꯑꯩꯅ ꯑꯉꯥꯡ ꯑꯣꯏꯔꯤꯀꯥꯟ, ꯑꯗꯨꯕꯨ ꯕꯥꯖꯤꯅ ꯌꯥꯗꯦ꯫ ꯑꯩꯕꯨ ꯃꯇꯤꯛ ꯆꯥꯕꯤ ꯅꯨꯄꯤ ꯑꯃ ꯑꯣꯏꯍꯟꯒꯅꯤ꯫ ꯃꯁꯤ ꯑꯩꯒꯤ ꯂꯦꯡꯗ꯭ꯔꯕ ꯋꯥꯁꯛꯅꯤ, ꯃꯁꯤꯗꯒꯤ ꯑꯍꯦꯟꯕ ꯄꯥꯟꯗꯝ ꯂꯩꯇꯦ ꯍꯥꯏꯅ ꯍꯥꯏꯈꯤꯕꯅꯤ꯫ ꯒ꯭ꯔꯦꯖꯨꯑꯦꯁꯟ ꯂꯣꯏꯔꯕ ꯃꯇꯨꯡꯗꯅꯤ꯫ ꯄꯨꯜꯂꯝꯕ ꯑꯩꯈꯣꯏ ꯑꯍꯨꯝ, ꯀꯜꯄꯅꯥ, ꯄꯨꯔꯅꯤꯃꯥ, ꯑꯩ ꯇꯣꯈꯥꯏ ꯇꯣꯈꯥꯏ ꯇꯥꯅꯕ ꯍꯧꯔꯛꯈꯤꯕꯗꯨ ꯃꯇꯥꯡꯅ ꯃꯇꯝꯅ ꯌꯥꯗꯕꯅ꯫ ꯄꯨꯔꯅꯤꯃꯥꯒꯤ ꯃꯕꯣꯛꯅ ꯀꯜꯂꯤꯉꯩ ꯑꯕꯣꯛꯀꯤ ꯃꯃꯥꯟꯅꯕꯤ ꯑꯃꯒꯤ ꯃꯁꯨ ꯅꯨꯄꯥꯒ ꯍꯥꯏꯅ ꯁꯤꯡꯅꯗꯨꯅ ꯂꯨꯍꯣꯡꯈꯤ ꯄꯨꯔꯅꯤꯃꯥꯗꯤ꯫ ꯑꯕꯣꯛꯁꯨ ꯄꯨꯔꯅꯤꯃꯥ ꯂꯨꯍꯣꯡꯕꯤꯔꯝꯂꯒ ꯕ꯭ꯔꯤꯟꯗꯥꯕꯟꯗ ꯑꯗꯨꯃꯛ ꯆꯠꯈ꯭ꯔꯦ꯫ ꯑꯩꯁꯨ ꯃꯥꯁꯇꯔ ꯇꯝꯅꯕꯒꯤꯗꯃꯛ ꯃꯅꯤꯄꯨꯔ ꯊꯥꯗꯣꯛꯄ ꯇꯥꯈꯤ꯫ ꯀꯜꯄꯅꯥꯁꯨ ꯑꯩꯅ ꯍꯥꯏꯕꯗꯤ ꯍꯥꯏꯕꯅꯤ, ꯄꯨꯟꯅ ꯆꯪꯈ꯭ꯔꯁꯤ ꯍꯥꯏꯅ ꯂꯥꯏꯔꯤꯛ ꯇꯝꯅꯕ, ꯑꯗꯨꯕꯨ ꯃꯥꯅ ꯁꯤꯈꯥꯡ ꯈꯥꯡꯗꯅ ꯌꯥꯈꯤꯗꯕꯅꯤ꯫ ꯑꯩꯅ ꯆꯠꯂꯝꯗꯥꯏꯗ, "ꯐꯔꯦ, ꯆꯤꯊꯤ ꯇꯣꯏꯅ ꯊꯥꯔꯛꯎ, ꯑꯩꯁꯨ ꯊꯥꯔꯛꯀꯦ" ꯍꯥꯏꯔꯝꯕꯗꯨ ꯃꯥꯗꯤ ꯊꯥ ꯈꯔ ꯈꯛꯀꯤ ꯑꯣꯏꯔꯝꯂꯦ꯫ ꯄꯨꯔꯅꯤꯃꯥꯒꯁꯨ ꯑꯩ ꯄꯥꯎ ꯑꯗꯨꯝ ꯐꯥꯎꯅꯈꯤꯗ꯭ꯔꯦ꯫ ꯇꯥꯆꯧꯒꯤ ꯅꯣꯡꯃ ꯆꯤꯊꯤ ꯑꯃ ꯊꯨꯡꯂꯛꯈꯤ ꯏꯐꯝꯗ, ꯑꯩꯅ ꯃꯥꯁꯇꯔ ꯇꯝꯕ ꯂꯣꯏꯔꯝꯗꯥꯏꯗꯅꯤ꯫ ꯃꯥꯒ ꯑꯩꯒ ꯑꯁꯨꯛ ꯀꯨꯏꯕꯁꯤ ꯆꯤꯊꯤ ꯊꯥꯅꯔꯛꯄꯗ ꯉꯁꯤ ꯃꯥꯅ ꯏꯐꯝꯗ ꯏꯔꯛꯂꯤꯕ ꯆꯤꯊꯤꯁꯤꯃꯨꯛ ꯄꯥꯅꯤꯡꯗꯕ, ꯀꯤꯖꯕ ꯄꯨꯜꯂꯞ ꯄꯨꯟꯈꯤꯕꯅꯤ꯫ ꯆꯤꯊꯤꯒꯤ ꯋꯥꯔꯣꯜꯗ ꯏꯔꯝꯈꯤꯕꯅꯤ꯫ ꯏꯉꯦꯂꯩ, ꯅꯨꯡꯉꯥꯏꯔꯤꯕ ꯅꯠꯇ꯭ꯔꯥ? ꯑꯅꯥ ꯑꯌꯦꯛꯇꯤ ꯌꯥꯎꯗꯦꯀꯣ? ꯅꯪꯅ ꯊꯥꯔꯛꯄ ꯆꯤꯊꯤꯒꯤ ꯃꯔꯣꯜꯗꯨꯒꯤ ꯃꯇꯨꯡ ꯏꯟꯅ ꯑꯩ ꯀꯜꯄꯅꯥ ꯍꯣꯏꯗ ꯆꯠꯂꯨꯏ꯫ ꯑꯩꯅ ꯍꯥꯏꯒꯗꯧꯔꯤꯕ ꯋꯥꯁꯦ ꯇꯥꯔꯒ ꯅꯪ ꯄꯥꯈꯠꯈꯤꯅꯨ꯫ ꯑꯩꯈꯣꯏꯁꯨ ꯃꯥꯕꯨ ꯊꯤꯔꯤ꯫ ꯏꯉꯦꯂꯩ, ꯃꯈꯣꯏꯒꯤ ꯏꯅꯦ ꯑꯃ ꯂꯩ ꯍꯥꯏꯕꯗꯣ ꯊꯥ ꯑꯃꯃꯨꯛꯀꯤ ꯃꯃꯥꯡꯗ ꯂꯩꯈꯤꯗ꯭ꯔꯦ ꯍꯥꯏꯗꯅ ꯂꯩꯀꯥꯏꯅ ꯍꯥꯏꯔꯛꯏ꯫ ꯏꯅꯦꯒꯤ ꯁꯔꯙ ꯀꯔꯃ ꯂꯣꯏꯕꯒꯤ ꯅꯣꯡꯉꯥꯟꯕꯗ ꯀꯜꯄꯅꯥꯁꯨ ꯌꯨꯝꯗꯨꯗ ꯂꯩꯔꯝꯗ꯭ꯔꯦꯅ ꯍꯥꯏꯔꯛꯈꯤ꯫ ꯑꯩꯈꯣꯏꯁꯨ ꯃꯥꯒꯤ ꯃꯔꯤ ꯃꯇꯥ ꯀꯅꯥ ꯀꯅꯥ ꯂꯩꯕꯅꯣ ꯍꯥꯏꯗꯅ ꯊꯤꯕꯅꯤ꯫ ꯅꯪꯅ ꯈꯪꯕ ꯃꯐꯝ ꯌꯥꯎꯔꯕꯁꯨ ꯍꯥꯏꯔꯛꯎ꯫ ꯐꯔꯦ, ꯑꯩꯁꯨ ꯁ꯭ꯋꯥꯏꯗ ꯆꯤꯊꯤ ꯑꯁꯤ ꯂꯣꯏꯁꯤꯜꯂꯒꯦ꯫ ꯅꯪꯅ ꯂꯥꯏꯔꯤꯛ ꯇꯝꯕ ꯂꯣꯏꯗꯨꯅ ꯊꯣꯛꯂꯛꯄ ꯑꯩ ꯋꯥꯅ ꯉꯥꯏꯔꯤꯀꯣ꯫ ꯅꯍꯥꯛꯀꯤ ꯇꯥꯆꯧ ꯆꯤꯡꯁꯥꯡ꯫ ꯆꯤꯊꯤ ꯑꯗꯨ ꯄꯥꯈꯤꯕꯗ ꯑꯩ ꯌꯥꯝꯅ ꯀꯞꯈꯤꯕꯅꯤ꯫ ꯀꯜꯄꯅꯥꯒꯤ ꯃꯔꯤ ꯃꯇꯥꯁꯤ ꯃꯥꯒꯤ ꯃꯃꯥ ꯄꯣꯛꯄ ꯃꯕꯣꯛꯇꯨ ꯃꯉꯥꯏꯔꯦ꯫ ꯑꯗꯨꯁꯨ ꯃꯃꯥꯅ ꯑꯇꯣꯞꯄ ꯁꯥꯒꯩꯗ ꯇꯤꯟꯈꯤꯕꯗꯒꯤ ꯆꯪꯅꯈꯤꯗ꯭ꯔꯕꯅꯤ꯫ ꯃꯥꯕꯨ ꯀꯗꯥꯏꯗ ꯂꯩꯔꯝꯒꯗꯕ ꯅꯨꯡꯁꯤꯅꯕ ꯅꯨꯄꯥꯁꯨ ꯑꯩꯅ ꯈꯪꯅꯕꯗꯗꯤ ꯂꯩꯈꯤꯗꯕꯅꯤ꯫ ꯑꯩ ꯑꯦꯝ.ꯑꯦ. ꯂꯣꯏꯗꯨꯅ ꯌꯨꯝꯗ ꯊꯣꯛꯂꯛꯄ ꯏꯀꯨꯏ ꯀꯨꯏꯗꯅ ꯃꯍꯥꯛꯀ ꯎꯅꯈꯤ꯫ ꯃꯗꯨꯗ ꯂꯝꯕꯤꯗ ꯒꯥꯔꯤ ꯌꯥꯔꯛꯇ꯭ꯔꯗꯨꯅ ꯑꯩ ꯆꯦꯟꯕꯗ ꯇꯥꯈꯤ꯫ ꯕꯥꯖꯤꯅ ꯏꯁꯥ ꯃꯇꯤꯛ ꯆꯥꯗ꯭ꯔꯤꯉꯩ ꯌꯥꯝꯅ ꯂꯨꯍꯣꯡꯅꯤꯡꯂꯕꯗꯤ ꯍꯥꯏꯗꯅ ꯑꯩꯕꯨ ꯁꯥꯎꯗꯨꯅ ꯆꯦꯟꯕ ꯏꯀꯨꯏ ꯀꯨꯏꯗꯅ ꯂꯨꯍꯣꯡꯕꯤꯈꯤ꯫ ꯃꯁꯤꯗꯒꯤ ꯍꯧꯔꯦ ꯑꯩꯒꯤ ꯄꯨꯟꯁꯤꯒꯤ ꯃꯔꯨ ꯑꯣꯏꯕ ꯋꯥꯔꯤꯗꯤ꯫ ꯄꯨꯟꯁꯤꯒꯤ ꯃꯁꯛꯁꯨ ꯀꯥ ꯍꯦꯟꯅ ꯃꯌꯦꯛ ꯁꯦꯡꯅ ꯈꯪꯍꯜꯂꯦ ꯑꯩꯍꯥꯛꯄꯨ꯫ ꯌꯨꯝ ꯄꯥꯜꯂꯕꯤ ꯅꯨꯄꯤ ꯑꯃꯅ ꯃꯃꯤꯠꯇ ꯃꯆꯥ ꯎꯗ꯭ꯔꯕꯗ ꯐꯥꯎꯔꯝꯒꯗꯕ ꯃꯩꯆꯥꯛ ꯑꯗꯨ ꯏꯃꯤꯠꯇ ꯏꯆꯥ ꯎꯖꯗ꯭ꯔꯕꯤ ꯑꯩꯒꯤꯁꯨ ꯁꯔꯨꯛ ꯊꯨꯡꯕ ꯍꯧꯔꯛꯈꯤ꯫ ꯂꯨꯍꯣꯡꯂꯕ ꯃꯇꯨꯡ ꯆꯍꯤ 6ꯂꯣꯝ ꯑꯉꯥꯡ ꯌꯥꯎꯕ ꯉꯝꯈꯤꯗꯦ꯫ ꯅꯨꯄꯤ ꯑꯃ ꯑꯣꯏꯅ ꯄꯣꯛꯂꯒ ꯂꯨꯍꯣꯡꯂꯕ ꯃꯇꯨꯡ ꯏꯆꯥ ꯑꯃ ꯌꯥꯎꯗꯕ ꯍꯥꯏꯕꯁꯤ ꯉꯁꯤꯒꯤ ꯁꯃꯥꯖ ꯑꯁꯤꯅ ꯐꯖꯅ ꯉꯥꯡꯅꯕꯤꯈꯤꯗꯦ꯫ ꯑꯩꯈꯣꯏꯕꯨ ꯄꯥꯞ ꯆꯦꯟꯕꯤ ꯅꯨꯄꯤꯅꯤ ꯍꯥꯏꯅ ꯄꯥꯎꯊꯣꯛꯄꯤꯈꯤ꯫ ꯃꯔꯛꯁꯤꯗ ꯏꯅꯦꯝꯇꯣꯟꯒꯤ ꯃꯤꯑꯣꯠ ꯃꯤꯅꯩꯁꯨ ꯑꯩꯅ ꯈꯥꯡꯕ ꯇꯥꯈꯤ꯫ ꯑꯗꯨꯕꯨ ꯑꯩꯅ ꯑꯩꯒꯤ ꯏꯄꯨꯔꯣꯏꯕ ꯆꯤꯡꯁꯥꯡꯒꯤ ꯊꯃꯣꯏꯕꯨꯗꯤ ꯊꯥꯒꯠꯂꯤ꯫ ꯅꯣꯡꯃꯇ ꯑꯩꯕꯨ ꯇꯥꯊꯤꯅ ꯇꯧꯕ ꯌꯥꯎꯈꯤꯗ꯭ꯔꯤ꯫ ꯏꯆꯥ ꯌꯥꯎꯗꯦ ꯍꯥꯏꯗꯨꯅ ꯃꯤꯔꯥꯏꯕ ꯂꯩꯈꯤꯗꯦ꯫ ꯑꯗꯨꯕꯨ ꯏꯅꯦꯝꯇꯣꯟꯒꯤ ꯁꯔꯩꯗ ꯌꯨꯝ ꯃꯍꯤ ꯂꯥꯡꯕ ꯍꯥꯏꯕꯗꯨꯗꯤ ꯑꯣꯏꯈꯤ꯫ ꯃꯔꯝ ꯑꯁꯤꯅ ꯆꯍꯤ 2ꯔꯣꯝ ꯌꯨꯝꯗꯨꯗ ꯂꯩꯔꯝꯂꯒ ꯕꯥꯖꯤꯅ ꯑꯩꯕꯨ ꯃꯥꯒꯤ ꯃꯅꯥꯛꯇ ꯃꯇꯝ ꯈꯔ ꯊꯝꯒꯦ ꯍꯥꯏꯗꯨꯅ ꯏꯄꯥꯝꯗ ꯑꯃꯨꯛ ꯍꯜꯂꯛꯈꯤ꯫ ꯑꯩꯒꯤ ꯅꯨꯡꯁꯨꯛ ꯅꯨꯡꯖꯥꯡꯅꯕ ꯃꯑꯣꯡ ꯎꯕꯗ ꯑꯩꯕꯨ ꯕꯥꯖꯤꯅ ꯑꯃꯨꯛ ꯃꯍꯩ ꯇꯝꯕ ꯀꯣꯜꯀꯇꯥꯗ ꯆꯠꯍꯟꯗꯨꯅ ꯄꯤ.ꯑꯩꯆ.ꯗꯤ. ꯇꯧꯍꯟꯈꯤ꯫ ꯃꯁꯤ ꯑꯩꯒꯤ ꯏꯄꯨꯔꯣꯏꯕ ꯆꯤꯡꯁꯥꯡꯒ ꯌꯥꯅꯗꯨꯅ ꯇꯧꯈꯤꯕ ꯊꯕꯛꯅꯤ꯫ ꯕꯥꯖꯤꯅ ꯃꯍꯥꯛꯄꯨꯁꯨ ꯑꯩꯒꯤ ꯏꯅꯥꯛꯇ ꯀꯣꯜꯀꯇꯥꯗ ꯂꯩꯍꯟꯈꯤ, ꯑꯩꯅ PhD ꯇꯧꯕ ꯂꯣꯏꯗ꯭ꯔꯤ ꯐꯥꯎꯕ꯫ ꯃꯔꯛꯁꯤꯗꯅꯤ ꯑꯩꯅ PhD ꯇꯧꯕ ꯂꯣꯏꯔꯝꯗꯥꯏꯒꯤ ꯃꯇꯝꯗꯨ꯫ ꯑꯩꯒꯤ ꯄꯨꯟꯁꯤꯕꯨ ꯑꯅꯧꯕ ꯃꯉꯥꯜ ꯑꯃ ꯄꯤꯕꯤꯈꯤꯕ, ꯑꯩꯕꯨ ꯍꯤꯡꯅꯕꯒꯤ ꯑꯥꯁꯥ ꯎꯍꯟꯈꯤꯕ, ꯑꯩꯒꯤ ꯊꯧꯅꯥ ꯄꯤꯔꯤꯕ, ꯑꯩꯒꯤ ꯄꯨꯝꯅꯃꯛ ꯑꯣꯏꯔꯤꯕ, ꯑꯩꯒꯤ ꯊꯋꯥꯏꯒꯤ ꯃꯅꯤ ꯏꯆꯥꯅꯨꯄꯥ ꯃꯤꯁꯨꯝ ꯍꯦꯟꯕ ꯐꯪꯖꯈꯤ꯫ ꯇꯥꯆꯧꯁꯨ ꯏꯆꯥꯅꯨꯄꯥ ꯐꯪꯖꯕ ꯃꯤꯀꯨꯞꯇ ꯏꯆꯥꯕꯨ ꯃꯊꯥꯗ ꯄꯝꯗꯨꯅ ꯌꯥꯝꯅ ꯀꯞꯈꯤꯕꯅꯤ꯫ ꯍꯔꯥꯎꯕꯒꯤ ꯄꯤꯅ ꯃꯥꯏꯊꯣꯡꯗꯨ ꯏꯆꯣꯠ ꯆꯣꯠꯈꯤꯕꯅꯤ꯫ ꯕꯥꯖꯤꯁꯨ ꯌꯥꯝꯅ ꯍꯔꯥꯎꯈꯤꯕꯅꯤ꯫ ꯃꯁꯨ ꯅꯨꯄꯥ ꯎꯖꯕꯗ ꯑꯩꯉꯣꯟꯗ ꯁꯥꯎꯅꯤꯡꯂꯝꯕ ꯄꯥꯝꯗꯕ ꯄꯨꯝꯕ ꯕꯥꯖꯤꯅ ꯏꯆꯥ ꯃꯤꯁꯨꯝ ꯍꯦꯟꯕ ꯎꯖꯕꯗ ꯑꯁꯥꯎꯕ ꯄꯨꯝꯕ ꯐꯈꯤꯕꯅꯤ꯫ ꯃꯄꯥꯅ ꯅꯨꯡꯁꯤꯅ ꯊꯣꯟꯕꯤꯔꯝꯕ ꯃꯤꯡꯅꯤ꯫ ꯃꯤꯑꯣꯏ ꯄꯨꯝꯅꯃꯛꯄꯨ ꯏꯆꯥꯒꯤ ꯅꯨꯡꯁꯤꯕ ꯁꯛꯇꯝꯅ ꯁꯨꯝꯗꯨꯅ ꯏꯆꯥꯅ ꯑꯊꯣꯏ ꯑꯍꯦꯟꯕꯇ ꯑꯣꯏꯌꯨ ꯍꯥꯏꯗꯅ ꯃꯤꯁꯨꯝ ꯍꯦꯟꯕ ꯍꯥꯏꯅ ꯊꯣꯟꯈꯤ꯫ ꯊꯣꯏꯕ, ꯊꯣꯏꯕ, ꯆꯥꯛ ꯂꯣꯏꯔꯦꯅꯦ ꯅꯪꯕꯣ, ꯇꯥꯕ꯭ꯔꯣ? ꯃꯅꯦ ꯁꯥꯟꯇꯤꯅ ꯃꯥꯕꯨ ꯀꯧꯔꯛꯄꯒꯤ ꯃꯈꯣꯜ ꯑꯗꯨꯗ ꯃꯤꯁꯨꯝ ꯍꯦꯟꯕ ꯗꯥꯏꯔꯤꯗꯨ ꯐꯠ ꯈꯪꯖꯤꯜꯂꯤ꯫ ꯃꯃꯥꯒꯤ ꯗꯥꯏꯔꯤ ꯄꯥꯔꯨꯕꯗ ꯃꯍꯥꯛꯁꯨ ꯀꯞꯂꯕ ꯃꯥꯜꯂꯤ꯫ ꯇꯥꯔꯛꯏ ꯃꯄꯤꯁꯤꯡꯗꯨ ꯁꯠ ꯁꯠ ꯇꯩꯊꯣꯛꯏ ꯁꯥꯟꯇꯤ ꯃꯤꯁꯨꯝ ꯍꯦꯟꯕꯒꯤ ꯀꯥꯒꯤ ꯊꯣꯡꯖꯤꯟꯗꯒꯤ꯫ ꯊꯣꯏꯕ, ꯀꯔꯤ ꯇꯧꯔꯦ? ꯀꯩꯁꯨ ꯇꯧꯗꯦꯗ ꯅꯦꯅꯦ, ꯃꯤꯠꯁꯦ ꯇꯤꯟ ꯑꯃ ꯆꯪꯈꯤꯕ, ꯑꯗꯨꯗ ꯊꯨꯞꯂꯤꯅꯤ꯫ ꯅꯃꯥꯏ ꯇꯥꯊꯣꯛꯎꯗꯅ ꯐꯔꯕ꯭ꯔꯥ ꯌꯦꯡꯉꯨ, ꯆꯥꯛꯁꯨ ꯊꯤꯔꯝꯃꯕꯅꯤꯀꯣ꯫ ꯍꯣꯏ ꯅꯦꯅꯦ꯫ ꯃꯤꯁꯨꯝ ꯍꯦꯟꯕ ꯃꯥꯒꯤ ꯐꯣꯟꯁꯨ ꯉꯔꯥꯡ ꯕꯦꯇ꯭ꯔꯤ ꯌꯥꯎꯈꯤꯗꯕꯒ ꯆꯥꯔꯖꯁꯨ ꯇꯧꯁꯤꯟꯗꯕꯅ ꯑꯣꯐ ꯇꯥꯈ꯭ꯔꯦ꯫ ꯑꯗꯨꯕꯨ ꯃꯥ ꯃꯗꯨꯗ ꯊꯣꯏꯅ ꯈꯟꯈꯤꯗ꯭ꯔꯤ꯫ ꯃꯃꯥꯒꯤ ꯗꯥꯏꯔꯤ ꯄꯥꯔꯒ ꯆꯤꯡꯅꯔꯤꯕꯁꯤ ꯈꯔ ꯃꯈꯩꯗꯤ ꯀꯣꯛꯀꯗ꯭ꯔꯥ ꯈꯜꯂꯨꯕ, ꯗꯥꯏꯔꯤꯁꯤ ꯄꯥꯔꯨꯕꯗꯒꯤ ꯃꯀꯣꯛ ꯁꯥꯕꯗꯤ ꯍꯦꯟꯒꯠꯂꯤ꯫ ꯗꯥꯏꯔꯤꯗꯨ ꯍꯥꯟꯅꯒꯤ ꯃꯐꯝꯗ ꯑꯃꯨꯛ ꯊꯝꯂꯨꯔꯦ, ꯑꯗꯨꯕꯨ ꯐꯣꯇꯣꯗꯨꯗꯤ ꯃꯥꯒꯤ ꯃꯅꯥꯛꯇ ꯑꯣꯏꯅ ꯊꯝꯖꯤꯜꯂꯤ꯫ ꯅꯨꯃꯤꯠꯁꯤꯃ ꯃꯤꯁꯨꯝ ꯍꯦꯟꯕ ꯀꯣꯂꯦꯖ ꯆꯠꯈꯤꯗ꯭ꯔꯤ꯫ ꯅꯨꯡꯊꯤꯜ ꯄꯨꯡ 1ꯃꯨꯛ ꯇꯥꯕ ꯁ꯭ꯋꯥꯏꯗ ꯏꯉꯦꯜꯂꯩ ꯌꯨꯝꯗ ꯍꯜꯂꯛꯈꯤ꯫ ꯅꯨꯃꯤꯠ ꯍꯨꯝꯅꯤꯔꯣꯝ ꯁꯦꯃꯤꯅꯥꯔ ꯑꯃ ꯌꯥꯎꯔꯨꯅꯤ, ꯌꯨꯅꯤꯚꯔꯁꯤꯇꯤꯒꯤ ꯑꯣꯏꯅ ꯑꯇꯣꯞꯄ ꯁ꯭ꯇꯦꯠꯇ ꯆꯠꯀꯗꯕꯅꯤ꯫ ꯃꯍꯥꯛꯇꯤ ꯆꯠꯂꯣꯏ ꯍꯥꯏꯗꯅ ꯂꯩꯕꯅꯤ꯫ ꯆꯠꯀꯗꯕ ꯑꯣꯖꯥꯗꯨ ꯄ꯭ꯔꯣꯕ꯭ꯂꯦꯝ ꯈꯔ ꯊꯣꯛꯄꯗꯒꯤ ꯁꯥꯇ꯭ꯔꯁꯤꯡꯕꯨ ꯒꯥꯏꯗ ꯇꯧꯅꯕ ꯑꯣꯏꯅ ꯑꯩꯅ ꯆꯠꯄ ꯇꯥꯔꯦ꯫ ꯍꯧꯖꯤꯛ ꯄꯨꯡ 3ꯗ ꯆꯠꯀꯗꯕꯅꯤ ꯍꯥꯏꯗꯅ ꯃꯐꯤ ꯃꯔꯣꯜ ꯍꯣꯕꯦ ꯍꯣꯕꯦ ꯂꯣꯏꯁꯤꯜꯂꯤ꯫ ꯊꯣꯏꯕ, ꯐꯖꯅ ꯂꯩꯔꯝꯃꯨꯀꯣ꯫ ꯏꯃꯥꯁꯤ ꯆꯠꯇꯕ ꯌꯥꯗꯗꯅ ꯇꯧꯔꯤꯅꯤ꯫ ꯁꯤꯁꯤ, ꯄꯩꯁꯥꯁꯦ ꯄꯥꯏꯁꯜꯂꯨ꯫ ꯌꯥꯔꯦꯗ ꯏꯃꯥ, ꯗꯔꯀꯥꯔ ꯑꯣꯏꯔꯁꯨ ꯑꯦꯀꯥꯎꯟꯗ ꯄꯩꯁꯥ ꯌꯥꯎꯕꯅꯤꯅ ꯑꯗꯩ ꯁꯤꯖꯤꯟꯅꯔꯒꯦ꯫ ꯍꯣꯏꯅꯦ, ꯑꯦꯀꯥꯎꯟꯗ ꯌꯥꯎꯔꯁꯨ ꯃꯁꯤꯁꯨ ꯄꯥꯏꯁꯤꯜꯂꯨ꯫ ꯏꯃꯥ ꯊꯣꯛꯅꯕ ꯇꯧꯔꯒꯦ꯫ ꯏꯉꯦꯂꯩꯁꯨ ꯊꯦꯡꯂꯦ ꯍꯥꯏꯗꯅ ꯃꯤꯁꯨꯝ ꯍꯦꯟꯕꯅ ꯑꯦꯌꯥꯔꯄꯣꯔꯠ ꯐꯥꯎꯕ ꯊꯤꯜꯂꯦ ꯃꯃꯥꯕꯨ꯫ ꯉꯁꯤꯒꯤ ꯅꯨꯃꯤꯠꯁꯤꯗꯒꯤ ꯍꯧꯔꯦ ꯃꯤꯁꯨꯝ ꯍꯦꯟꯕꯅ ꯃꯃꯥꯒꯤ ꯋꯥꯔꯤ ꯈꯪꯕ ꯍꯧꯕ꯫ ꯌꯨꯝ ꯍꯜꯂꯛꯂꯒꯁꯨ ꯗꯥꯏꯔꯤꯒꯤ ꯃꯈꯥ ꯑꯃꯨꯛ ꯄꯥꯕ ꯍꯧꯈꯤ꯫ ꯑꯩꯁꯨ ꯃꯅꯤꯄꯨꯔ ꯌꯨꯅꯤꯚꯔꯁꯤꯇꯤꯗ ꯑꯦꯁꯤꯁꯇꯦꯟ ꯄ꯭ꯔꯣꯐꯦꯁꯔ ꯑꯣꯏꯅ ꯊꯕꯛ ꯄꯨꯕ ꯍꯧꯔꯦ꯫ ꯏꯊꯥ ꯊꯥꯖꯗꯅ ꯅꯣꯡꯃ ꯏꯆꯥꯅꯨꯄꯥꯒ ꯑꯩꯒ ꯕꯖꯥꯔꯗꯒꯤ ꯄꯣꯠ ꯂꯩꯔꯤꯉꯩ ꯃꯇꯝ ꯀꯨꯏꯅ ꯎꯅꯔꯨꯗ꯭ꯔꯕꯒꯤ ꯃꯇꯨꯡ ꯄꯨꯔꯅꯤꯃꯥꯒ ꯊꯦꯡꯅꯈꯤ꯫ ꯃꯥꯁꯨ ꯃꯌꯥꯡꯗꯤ ꯈꯔ ꯀꯪꯁꯤꯜꯂꯝꯂꯦ꯫ ꯃꯆꯥ ꯑꯅꯤ ꯁꯨꯔꯦ ꯍꯥꯏ, ꯃꯆꯥꯅꯨꯄꯥ ꯑꯃꯒ ꯅꯨꯄꯤ ꯑꯃꯒ꯫ ꯅꯨꯃꯤꯠꯇꯨꯗꯁꯨ ꯃꯆꯥꯅꯨꯄꯤꯗꯨꯒ ꯂꯥꯛꯈꯤꯕꯅꯤ꯫ ꯑꯩꯒꯤ ꯏꯆꯥ ꯃꯤꯁꯨꯝ ꯍꯦꯟꯕꯒ ꯂꯣꯡꯒꯥ ꯑꯣꯏꯒꯅꯤ꯫ ꯃꯇꯝꯗꯨꯅ ꯏꯆꯥ ꯃꯤꯁꯨꯝ ꯍꯦꯟꯕꯗꯤ ꯆꯠꯄ ꯍꯩꯔꯕꯁꯨ ꯃꯔꯣꯟꯗꯤ ꯀꯌꯥ ꯊꯣꯏꯅ ꯊꯣꯛꯇ꯭ꯔꯤ꯫ ꯑꯗꯨꯕꯨ ꯃꯥꯒꯤ ꯃꯆꯥꯅꯨꯄꯤꯗꯨꯗꯤ ꯃꯔꯣꯟ ꯌꯥꯝꯅ ꯂꯣꯜꯂꯤ꯫ ꯁꯦꯡꯕꯣꯏ ꯁꯦꯡꯗꯕꯣꯏ ꯑꯩꯅ ꯃꯤꯡ ꯀꯔꯤ ꯀꯧꯕ ꯏꯆꯥꯗꯤ ꯍꯪꯕꯗ ꯁꯅꯥ ꯀꯧꯏ ꯍꯥꯏꯗꯅ ꯈꯨꯝꯂꯛꯈꯤꯕꯗꯣ ꯀꯌꯥꯗꯤ ꯅꯨꯡꯁꯤꯈ꯭ꯔꯦ꯫ ꯑꯩꯅ ꯐꯥꯒꯤ ꯑꯣꯏꯅ ꯍꯥꯏꯔꯝꯃꯤ, "ꯍꯌꯦꯡꯋꯥꯏ ꯅꯆꯥꯅꯨꯄꯤꯁꯤ ꯆꯥꯎꯔꯒ ꯏꯃꯧ ꯑꯣꯏꯕ ꯇꯥꯔꯦ꯫" ꯄꯨꯔꯅꯤꯃꯥꯁꯨ ꯅꯣꯛꯇꯨꯅ ꯈꯨꯝꯂꯛꯈꯤꯕꯅꯤ, "ꯑꯣꯏꯊꯣꯛꯑꯒ ꯂꯣꯏꯔꯦꯗꯅ" ꯍꯥꯏꯗꯅ꯫ ꯋꯥꯔꯤꯗꯤ ꯀꯨꯏꯅ ꯁꯥꯟꯅꯕ ꯐꯪꯈꯤꯗꯦ꯫ ꯑꯩꯁꯨ ꯂꯝꯒ ꯂꯥꯞꯄꯒ ꯑꯩꯒꯤ ꯐꯣꯟ ꯅꯝꯕꯔꯅꯤ ꯍꯥꯏꯗꯅ ꯆꯦꯗ ꯏꯗꯨꯅ ꯄꯤꯔꯝꯕꯅꯤ꯫ ꯑꯗꯨꯕꯨ ꯃꯥ ꯅꯣꯡꯃꯇ ꯇꯧꯔꯛꯈꯤꯗꯦ꯫ ꯗꯥꯏꯔꯤꯒꯤ ꯃꯈꯥ ꯇꯥꯕ ꯁꯔꯨꯛꯇꯤ ꯋꯥꯔꯤ ꯑꯣꯏꯅ ꯏꯔꯝꯗ꯭ꯔꯤ꯫ ꯋꯥꯍꯪ ꯑꯣꯏ ꯀꯩ ꯑꯣꯏ ꯇꯧꯕ ꯀꯔꯤꯒꯨꯝꯕ ꯈꯔꯁꯨ ꯐꯨꯝꯗꯨꯅ ꯂꯩꯕ ꯃꯥꯟꯕ ꯋꯥꯍꯩ ꯈꯔ ꯏꯔꯝꯈꯤ꯫ ꯃꯩꯉꯥꯜꯁꯤꯅ ꯂꯝꯕꯤ ꯄꯤꯕꯅꯤ꯫ ꯃꯅꯥꯛ ꯅꯛꯁꯤꯜꯂꯨꯔꯕꯗꯤ ꯃꯩꯁꯥ ꯐꯥꯎꯕꯅꯤ꯫ ꯏꯈꯨꯠꯅ ꯄꯥꯏꯁꯤꯜꯂꯕꯗꯤ ꯀꯔꯤ ꯑꯣꯏꯒꯅꯤ? ꯇꯤꯡꯈꯪꯗꯤ ꯇꯤꯡꯈꯪꯅꯤ꯫ ꯃꯐꯝ ꯆꯥꯗꯅ ꯁꯤꯖꯤꯟꯅꯔꯕꯗꯤ ꯆꯩꯅꯥ ꯍꯦꯟꯅ ꯐꯥꯎꯕꯅꯤ꯫ ꯀꯔꯤꯒꯨꯝꯕ ꯃꯍꯨ ꯆꯪꯈ꯭ꯔꯕꯗꯤ ꯇꯤꯡꯈꯪ ꯑꯗꯨꯅ ꯍꯟꯗꯨꯅ ꯁꯠꯂꯨ, ꯆꯩꯅꯥ ꯐꯥꯎꯔꯕꯁꯨ ꯐꯕꯅꯤ꯫ ꯑꯃꯝꯕꯒꯤ ꯐꯖꯕꯁꯨ ꯈꯪꯉꯨ, ꯑꯃꯝꯕꯕꯨꯁꯨ ꯁꯩꯊꯥꯕ ꯍꯩꯌꯨ꯫ ꯑꯃꯝꯕꯅ ꯀꯔꯤ ꯍꯥꯏꯔꯤꯕ? ꯃꯤꯁꯨꯝ ꯍꯦꯟꯕ ꯃꯊꯣꯡ ꯃꯔꯝ ꯑꯃ ꯃꯁꯥꯗ ꯈꯪꯖꯗ꯭ꯔꯤ꯫ ꯃꯃꯥꯒꯤ ꯋꯥꯍꯩꯁꯤꯡ, ꯃꯃꯥꯅ ꯁꯥꯟꯅꯈꯤꯕ ꯋꯥꯔꯤ ꯇꯥꯔꯨꯕꯅ, ꯃꯃꯥꯒꯤ ꯗꯥꯏꯔꯤ ꯄꯥꯔꯨꯕꯁꯤꯅ ꯍꯦꯟꯅ ꯍꯦꯟꯅ ꯂꯥꯡꯇꯛꯅꯕ ꯍꯦꯜꯂꯛꯏ꯫ ꯃꯥꯅ ꯗꯥꯏꯔꯤ ꯄꯥꯔꯨꯕꯁꯤ ꯃꯉꯣꯟꯗ ꯀꯥꯟꯅꯕ ꯐꯪꯉꯤ ꯍꯥꯏꯗꯧꯔꯤꯕ꯭ꯔꯥ, ꯐꯪꯗꯦ ꯍꯥꯏꯗꯧꯔꯤꯕ꯭ꯔꯥ ꯃꯍꯥꯛ ꯈꯪꯗꯦ꯫ ꯗꯥꯏꯔꯤꯁꯤꯗ ꯌꯥꯎꯔꯤꯕ ꯃꯤꯑꯣꯏꯁꯤꯡ ꯑꯁꯤꯒꯤ ꯂꯩꯐꯝꯅꯆꯤꯡꯕꯁꯨ ꯑꯃꯠꯇ ꯌꯥꯎꯕ ꯅꯠꯇꯦ꯫ ꯄꯨꯔꯅꯤꯃꯥꯁꯤꯅ ꯀꯔꯤ ꯂꯝꯗ ꯂꯩꯔꯤꯕ? ꯀꯜꯄꯅꯥꯅ ꯊꯤꯕꯗꯨꯃꯛ ꯈꯪꯈꯤꯗ꯭ꯔꯕ꯭ꯔꯥ? ꯀꯔꯤꯅꯣ, ꯏꯃꯥꯒꯤ ꯗꯥꯏꯔꯤ ꯑꯁꯤꯗ ꯃꯄꯨꯡ ꯑꯣꯏꯕ ꯋꯥꯔꯤꯗꯤ ꯐꯪꯂꯤ, ꯑꯗꯨꯕꯨ ꯑꯩ ꯆꯃꯝꯅꯩ꯫ ꯃꯤꯁꯨꯝ ꯍꯦꯟꯕ ꯆꯥꯅꯤ ꯊꯛꯅꯤ ꯈꯪꯂꯛꯇ꯭ꯔꯤ꯫ ꯁꯥꯟꯇꯤꯁꯨ ꯃꯌꯨꯝꯂꯣꯝꯗ ꯊꯧꯗꯣꯛ ꯊꯣꯛꯄꯅ ꯃꯤꯁꯨꯝ ꯍꯦꯟꯕ ꯍꯣꯏꯗ ꯂꯥꯛꯈꯤꯗꯦ꯫ ꯍꯞꯇꯥ ꯑꯃꯔꯣꯝ ꯑꯗꯨꯅ ꯀꯅꯥꯅꯁꯨ ꯃꯤꯁꯨꯝ ꯍꯦꯟꯕꯒꯤ ꯑꯍꯣꯡꯕ ꯃꯇꯧ ꯈꯪꯈꯤꯗꯦ꯫ ꯃꯤꯁꯨꯝ ꯍꯦꯟꯕ ꯃꯃꯥꯒꯤ ꯀꯥꯗ ꯍꯟꯖꯤꯟ ꯍꯟꯖꯤꯟ ꯆꯪꯗꯨꯅ ꯀꯔꯤ ꯂꯩꯔꯤꯕꯅꯣ ꯍꯥꯏꯅ ꯊꯤꯈꯤ꯫ ꯑꯗꯨꯕꯨ ꯐꯪꯈꯤꯗꯦ꯫ ꯋꯥꯈꯜꯒꯤ ꯃꯩꯆꯥꯛꯅ ꯃꯥ ꯀꯅꯥꯒꯁꯨ ꯄꯥꯎ ꯐꯥꯎꯅꯅꯤꯡꯈꯤꯗꯦ꯫ ꯅꯨꯃꯤꯠ ꯍꯨꯝꯅꯤ ꯍꯧꯖꯤꯟꯈ꯭ꯔꯕ ꯃꯇꯨꯡ ꯏꯉꯦꯂꯩꯁꯨ ꯍꯜꯂꯛꯂꯦ꯫ ꯑꯗꯨꯕꯨ ꯃꯍꯥꯛꯁꯨ ꯌꯨꯝꯗ ꯀꯌꯥ ꯂꯩꯈꯤꯗꯦ꯫ ꯃꯤꯁꯨꯝ ꯍꯦꯟꯕꯁꯨ ꯃꯃꯥꯅ ꯆꯠꯄ ꯃꯐꯝ ꯈꯨꯗꯤꯡ ꯂꯣꯟꯅ ꯏꯟꯅꯗꯨꯅ ꯊꯤꯒꯠꯄ ꯍꯧꯔꯛꯈꯤ꯫ ꯏꯉꯦꯂꯩꯁꯨ ꯃꯆꯥꯅꯨꯄꯥꯅ ꯃꯉꯣꯟꯗ ꯀꯔꯤꯅꯣ ꯈꯔꯗꯤ ꯆꯤꯡꯅꯔꯦ ꯍꯥꯏꯕ ꯈꯪꯗꯨꯅ ꯍꯩꯅ ꯁꯤꯡꯅ ꯈꯣꯡ ꯊꯥꯡꯈꯤ꯫ ꯃꯁꯤꯅꯁꯨ ꯑꯣꯏꯕ ꯇꯥꯏ, ꯃꯤꯁꯨꯝ ꯍꯦꯟꯕꯅ ꯀꯔꯤꯁꯨ ꯈꯪꯕ ꯉꯝꯗ꯭ꯔꯤꯕ꯫ ꯌꯨꯝꯗꯨ ꯀꯅꯥꯁꯨ ꯂꯩꯇ꯭ꯔꯕꯅꯤꯅ ꯁꯣ ꯂꯣꯟꯗꯨꯅ ꯂꯩꯔꯝꯈꯤꯕꯅꯤ꯫ ꯊꯧꯉꯝꯒ ꯂꯦꯟꯒꯅ ꯃꯤꯁꯨꯝ ꯍꯦꯟꯕ ꯍꯣꯏꯗ ꯆꯠꯄꯗꯁꯨ꯫ ꯑꯁꯨꯝꯅ ꯍꯞꯇꯥ ꯑꯃ ꯍꯧꯖꯤꯟꯈꯤ꯫ ꯃꯤꯁꯨꯝ ꯍꯦꯟꯕ ꯀꯅꯥꯒꯁꯨ ꯄꯥꯎ ꯐꯥꯎꯅꯗꯅ ꯑꯍꯤꯡꯒꯤ ꯃꯪꯗ ꯂꯩꯌꯣꯜꯅ ꯃꯥꯕꯨ ꯋꯥꯔꯧꯅ ꯌꯦꯡꯂꯝꯕ ꯃꯤꯠꯌꯦꯡ ꯑꯗꯨꯅ ꯃꯁꯥꯗꯨ ꯂꯩꯇꯥꯗꯕꯅ ꯃꯥ ꯅꯣꯡꯉꯥꯟꯕꯒ ꯀꯣꯂꯦꯖ ꯂꯥꯛꯈꯤꯕꯅꯤ꯫ ꯃꯃꯥꯟꯅꯕꯁꯤꯡꯅ ꯁꯥꯎꯔꯝꯒꯅꯤ, ꯂꯩꯌꯣꯜꯅ ꯋꯥꯔꯧꯔꯝꯒꯅꯤ ꯈꯪꯂꯕꯁꯨ ꯃꯥꯅ ꯊꯦꯝꯂꯨꯔꯒꯦ ꯈꯟꯅ ꯂꯥꯛꯈꯤ꯫ ꯊꯦꯝꯕꯁꯨ ꯉꯝꯈꯤ, ꯑꯣꯏꯗꯕ ꯋꯥ ꯀꯌꯥ ꯍꯥꯏꯖꯤꯟꯗꯨꯅ ꯊꯦꯝꯈꯤ꯫ ꯅꯣꯡꯃꯗꯒꯤ ꯅꯤꯅꯤ, ꯅꯤꯅꯤꯗꯒꯤ ꯍꯨꯝꯅꯤ ꯍꯧꯈꯤꯕꯅ ꯊꯥꯖꯒꯤ ꯑꯦꯛꯖꯥꯝ ꯍꯥꯏꯗꯣꯛꯄ ꯅꯨꯃꯤꯠꯇꯨ ꯑꯣꯏꯔꯝꯃꯤ꯫ ꯊꯧꯉꯝꯅ, "ꯄꯨꯡ 3ꯗꯨꯕꯨ ꯇꯥꯈꯤꯔꯣꯏꯗꯣꯏꯖꯥꯠꯂꯣ? ꯑꯩꯗꯤ ꯉꯥꯏꯕ ꯉꯝꯗ꯭ꯔꯦꯍꯦ꯫ ꯃꯤꯍꯨꯟꯀꯥꯁꯦ ꯀꯩꯅꯣꯝ ꯇꯧꯏꯀꯣ, ꯇꯥꯗꯣꯔꯤꯕꯅꯤ ꯄꯨꯡꯁꯦ꯫" ꯊꯥꯖꯅ ꯄꯥꯈꯠꯅ ꯍꯥꯏꯖꯕꯅꯤ꯫ ꯇꯝꯄꯥꯛꯅ, "ꯑꯩꯗꯨꯝ ꯄꯥꯈꯠꯂꯦꯗ ꯏꯆꯥꯇꯣꯝꯕꯤ꯫" ꯇꯥꯊꯣꯠꯅ ꯑꯃꯨꯛ, "ꯑꯝꯇ ꯉꯥꯏꯈꯣ꯫ ꯍꯩꯃꯥ, ꯕꯨꯡꯉꯣ, ꯄꯨꯡ ꯇꯥꯔꯦ, ꯍꯥꯏꯗꯣꯛꯑꯕ꯭ꯔꯥ ꯑꯝꯇ ꯌꯦꯡꯉꯨꯅꯦ ꯅꯣꯏꯕꯣ꯫ ꯌꯦꯡꯉꯣ, ꯌꯦꯡꯉꯣ꯫" ꯊꯧꯉꯝꯅ, "ꯑꯁ, ꯅꯦꯠꯁꯤꯁꯨ ꯑꯃꯨꯛ ꯌꯥꯗ꯭ꯔꯦꯅꯦ꯫" ꯊꯥꯖ ꯃꯊꯛꯇ ꯌꯦꯡꯗꯨꯅ ꯂꯩ꯫ ꯃꯇꯥꯡ ꯑꯗꯨꯗ ꯊꯧꯉꯝꯒꯤ ꯐꯣꯟꯗ ꯂꯦꯟꯒꯤ ꯀꯣꯜ ꯂꯥꯛꯏ꯫ ꯊꯧꯉꯝꯅ, "ꯍꯜꯂꯣ, ꯊꯥꯖꯒꯤ ꯑꯦꯛꯖꯥꯝ ꯍꯥꯏꯗꯣꯛꯑꯦ꯫ ꯌꯦꯡꯉꯤꯌꯦ, ꯅꯦꯠ ꯎꯪꯗꯅ ꯂꯩꯔꯤ꯫ ꯔꯣꯜ ꯅꯝꯕꯔ ꯍꯥꯏꯔꯛꯑꯣ, ꯑꯩ ꯌꯦꯡꯂꯛꯀꯦ꯫" ꯊꯧꯉꯝꯁꯨ ꯊꯥꯖꯒꯤ ꯔꯣꯜ ꯅꯝꯕꯔꯗꯣ ꯍꯥꯏ꯫ ꯊꯧꯉꯝꯅ, "ꯅꯦꯠ ꯌꯥꯔꯦ, ꯅꯦꯠ ꯌꯥꯔꯦ꯫" ꯂꯦꯟꯅ ꯍꯥꯟꯅ ꯍꯥꯏꯔꯛꯏ, "ꯊꯥꯖ ꯐꯥꯔꯁ ꯗꯤꯕꯤꯖꯟꯗ ꯌꯥꯎꯔꯦꯍꯦ, ꯁꯕꯖꯦꯛ ꯑꯍꯨꯝ ꯂꯦꯇꯔ ꯆꯠꯂꯦ꯫" "ꯑꯥꯏ, ꯅꯩꯔꯦꯍꯦ ꯁꯤꯗꯤ, ꯕꯥ!" ꯊꯥꯖꯁꯨ ꯍꯔꯥꯎꯅ, "ꯌꯦꯁ! ꯑꯩꯅ ꯑꯦꯛꯖꯥꯝꯗꯤ ꯅꯩꯗꯣꯏꯅꯦ ꯍꯥꯏꯗ꯭ꯔꯥ? ꯃꯃꯥ, ꯎꯔꯦꯗꯅ!" "ꯏꯆꯥ ꯇꯝꯕꯤꯗꯅꯤ꯫" ꯊꯧꯉꯝꯅ, "ꯋꯥꯔꯦꯍꯦ꯫ ꯑꯩ ꯃꯤꯁꯨꯝ ꯍꯦꯟꯕ ꯍꯧꯔꯒ ꯂꯥꯛꯑꯒꯦ꯫ ꯊꯥꯖ, ꯀꯩ ꯆꯥꯁꯦ ꯍꯥꯏꯅꯣ?" "ꯗꯥ ꯂꯦꯟ, ꯌꯦꯟ ꯆꯥꯁꯦ꯫" "ꯃꯔꯣꯏ ꯃꯄꯥꯡ ꯁꯦꯝꯃꯝꯃꯣ, ꯌꯦꯟ ꯂꯩꯔꯛꯑꯒꯦ꯫ ꯊꯝꯃꯦ, ꯊꯝꯃꯦ꯫" ꯅꯨꯄꯥ ꯑꯍꯨꯝꯗꯨ ꯆꯪꯗꯅ ꯈꯥꯡꯖꯥꯎꯗꯨꯗ ꯌꯦꯟꯗꯨ ꯍꯦꯛꯇ ꯊꯣꯡꯉꯤ꯫ ꯇꯥꯊꯣꯠꯀꯤ ꯃꯄꯥꯝꯂꯣꯝꯒꯤ ꯃꯤꯁꯤꯡꯁꯨ ꯂꯥꯛꯇꯨꯅ ꯂꯩ꯫ ꯊꯧꯉꯝꯅ, "ꯑꯉꯧꯕꯗꯣ ꯈꯔ ꯀꯣꯊꯍꯧꯁꯤ, ꯃꯨꯜꯂꯝꯃꯅꯤ꯫" "ꯍꯣꯏꯍꯦ, ꯑꯩꯁꯨ ꯈꯪꯉꯤ, ꯀꯩꯗꯧꯔꯒꯦ? ꯄꯣꯠꯇꯤ ꯂꯩꯔꯕꯣ?" ꯊꯧꯉꯝꯅ, "ꯍꯣ, ꯅꯅꯥꯏꯅ ꯐꯅꯕ ꯁꯤꯟꯖꯔꯦ꯫ ꯑꯗꯣ ꯃꯦꯔꯤꯅꯥꯒꯤ ꯏꯟꯖꯥꯡ ꯈꯔ ꯊꯤꯟꯕꯤꯒꯦꯀꯣ꯫ ꯃꯥꯁꯨ ꯉꯁꯥꯏ ꯐꯣꯟ ꯇꯧꯔꯒ ꯍꯪꯉꯛꯑꯝꯕꯅꯦꯕ, ꯑꯩꯈꯣꯏ ꯊꯥꯖꯒꯤ ꯑꯦꯛꯖꯥꯝ ꯀꯃꯥꯏꯅ ꯇꯧꯔꯦꯅ꯫" "ꯍꯣꯏ, ꯍꯣꯏ, ꯊꯤꯟꯕꯤꯌꯨ, ꯊꯤꯟꯕꯤꯌꯨ꯫" ꯃꯤꯁꯨꯝ ꯍꯦꯟꯕꯅ, "ꯃꯦꯔꯤꯅꯥꯅ ꯄꯤꯔꯒ ꯅꯌꯨꯜꯁꯨ ꯄꯤꯗꯕꯗꯣ ꯐꯖꯗꯦꯗ꯫" ꯂꯦꯟꯅ ꯑꯃꯨꯛ, "ꯆꯥꯟꯁ ꯂꯧꯔꯤꯕ? ꯀꯥꯏꯗꯦꯗ ꯑꯩꯒꯤꯗꯤ, ꯄꯤꯔꯁꯨ꯫ ꯑꯗꯨ ꯏꯁꯤꯗꯤ?" "ꯃꯥꯗꯤ ꯕꯥꯃꯣꯟꯅꯤꯅ ꯅꯨꯡꯉꯥꯏꯇꯦꯌꯦ ꯌꯦꯟ ꯊꯤꯟꯖꯟꯕꯗꯣ꯫ ꯀꯣꯟꯅ ꯄꯨꯟꯅ ꯃꯄꯥꯟꯗ ꯑꯆꯥꯄꯣꯠ ꯄꯤꯖꯔꯁꯤ꯫" "ꯌꯥꯔꯦ, ꯌꯥꯔꯦ, ꯑꯩ ꯃꯦꯔꯤꯅꯥꯗ ꯆꯥꯛ ꯆꯥꯔꯨꯈꯤꯅꯨꯅ ꯑꯝꯇ ꯍꯥꯏꯈꯤꯒꯦ꯫" ꯊꯧꯉꯝꯁꯨ ꯃꯦꯔꯤꯅꯥꯗ ꯀꯣꯜ ꯇꯧꯗꯨꯅ ꯍꯥꯏꯈꯤ꯫ ꯃꯤꯁꯨꯝ ꯍꯦꯟꯕꯁꯨ ꯂꯥꯏꯌꯣꯜꯗ ꯀꯣꯜ ꯇꯧꯔꯛꯏ꯫ "ꯍꯜꯂꯣ, ꯆꯥꯛ ꯆꯥꯔꯝꯈꯤꯅꯨꯀꯣ, ꯏꯟꯖꯥꯡ ꯊꯤꯜꯂꯛꯇꯣꯏꯅꯦ꯫ ꯊꯧꯉꯝꯒ ꯑꯩꯒ ꯂꯥꯛꯀꯅꯤ꯫" "ꯊꯧꯉꯝꯒꯤ ꯃꯆꯟꯅꯨꯄꯤ ꯑꯦꯛꯖꯥꯝ ꯄꯥꯁ ꯇꯧꯕꯒꯤ ꯆꯠꯂꯦ ꯍꯥꯏꯕꯗꯨꯔꯣ?" "ꯃꯦꯔꯤꯅꯥꯒꯤꯁꯨ ꯊꯤꯜꯂꯨꯅꯤ꯫ ꯏꯁꯤꯗꯤ ꯕꯥꯃꯣꯟꯅꯤꯅ ꯅꯨꯡꯉꯥꯏꯇ꯭ꯔꯦ꯫" "ꯏꯁꯤꯅ ꯆꯥꯔꯁꯨ ꯃꯣꯏ ꯏꯃꯨꯡꯗꯗꯤ ꯆꯥꯗꯕꯅꯤ꯫" "ꯍꯌꯦꯡꯂ ꯀꯩꯅꯣ ꯀꯣꯂꯦꯖꯇ ꯏꯁꯤ ꯌꯥꯎꯔꯒ ꯑꯆꯥꯄꯣꯠ ꯑꯃꯨꯛ ꯆꯥꯔꯁꯦꯅ ꯍꯥꯏꯕꯅꯤ ꯊꯧꯉꯝꯅꯁꯨ꯫ ꯑꯗꯣ ꯑꯩ ꯂꯥꯛꯑꯝꯗꯥꯏꯗ ꯀꯣꯜ ꯇꯧꯔꯛꯀꯦꯀꯣ, ꯏꯟꯖꯥꯡ ꯊꯣꯡꯉꯤ꯫ ꯊꯝꯃꯦꯍꯦ꯫" "ꯍꯣꯏ꯫" ꯂꯦꯟꯗꯤ ꯂꯩꯍꯧꯔꯒ ꯊꯧꯉꯝꯒ ꯃꯤꯁꯨꯝ ꯍꯦꯟꯕꯒꯅ ꯅꯨꯄꯤ ꯑꯅꯤꯗꯨꯒꯤ ꯏꯟꯖꯥꯡ ꯊꯤꯟꯕ ꯆꯠꯈ꯭ꯔꯦ꯫ ꯄꯨꯡꯗꯤ 6:30 ꯍꯦꯟꯕꯇ ꯉꯥꯏꯔꯤ, ꯉꯟꯅ ꯍꯣꯠꯅꯕꯅ ꯂꯣꯏꯕꯅꯤ꯫ ꯇꯥꯊꯣꯠ ꯊꯣꯛꯂꯛꯑꯒ, "ꯂꯦꯟ, ꯑꯅꯤꯗꯨꯗꯤ ꯀꯗꯥꯏꯗꯅꯦ ꯍꯥꯏꯒꯦ ꯆꯠꯈ꯭ꯔꯤꯗꯨꯕꯣ?" "ꯏꯃꯥꯟꯅꯕ ꯑꯃꯒꯤ ꯏꯟꯖꯥꯡ ꯊꯤꯟꯕ ꯆꯠꯈ꯭ꯔꯤꯅꯤ꯫ ꯉꯥ ꯊꯣꯡꯕ ꯂꯣꯏꯔꯕꯣ ꯏꯃꯥ?" "ꯂꯣꯏꯔꯕꯅꯤ, ꯂꯣꯏꯔꯕꯅꯤ꯫ ꯏꯔꯣꯟꯕꯁꯨ ꯃꯨꯜꯍꯧꯔꯕꯅꯤ꯫ ꯑꯝꯇ ꯂꯣꯜꯂꯨꯈꯤꯒꯦ꯫ ꯅꯣꯏ ꯕꯕꯥ ꯇꯝꯄꯥꯛꯀꯤ ꯂꯩꯀꯥꯏꯒꯤ ꯃꯃꯥꯟꯅꯕ ꯑꯃꯅꯤꯁꯨꯅꯦ, ꯄꯤꯖꯅꯤꯅ ꯀꯧꯕ ꯊꯣꯛꯈꯤꯕꯅꯤ꯫ ꯂꯥꯛꯑꯒ ꯆꯞ ꯆꯥꯔꯅꯤ꯫" ꯇꯥꯊꯣꯠꯅ ꯆꯪꯈꯤꯕꯒ ꯊꯥꯖꯁꯨ ꯂꯦꯟꯅ ꯏꯟꯖꯥꯡ ꯊꯣꯡꯂꯤꯕꯗꯣꯝꯗ ꯂꯥꯛꯏ꯫ "ꯂꯥꯕ ꯑꯅꯤꯗꯨꯅ ꯂꯪꯊꯣꯛꯄꯤꯔꯝꯃꯕꯣ ꯗꯥ ꯂꯦꯟ?" "ꯃꯤꯔꯥꯏꯔꯝꯃꯤꯅꯦ ꯑꯩꯕꯨ ꯃꯣꯏ ꯑꯅꯤꯅ꯫" "ꯅꯃꯥꯟꯅꯕꯤꯈꯩꯁꯨ ꯂꯣꯏ ꯄꯥꯁ ꯇꯧꯕ꯭ꯔꯣ?" "ꯇꯧꯏ꯫ ꯍꯌꯦꯡ ꯑꯩꯈꯣꯏ ꯄꯨꯂꯞ ꯄꯨꯟꯗꯣꯏꯅꯤ꯫" "ꯁ꯭ꯀꯨꯜꯗꯤ ꯀꯗꯥꯏꯗ ꯇꯝꯒꯦꯕ? ꯄ꯭ꯔꯥꯏꯚꯦꯠ ꯁ꯭ꯀꯨꯜ ꯈꯩꯒꯤꯗꯤ ꯐꯣꯝ ꯊꯥꯕꯕꯨ ꯂꯩꯔꯝꯃꯅꯤ꯫ ꯑꯗꯨꯅ ꯍꯌꯦꯡ ꯅꯣꯡꯉꯥꯟꯕꯒ ꯇꯧꯍꯧꯗ꯭ꯔꯗꯤꯅꯦ, ꯃꯇꯝ ꯂꯩꯔꯣꯏ꯫ ꯀꯗꯥꯏꯗ ꯇꯝꯒꯦ ꯍꯥꯏꯅꯣ?" "ꯏꯃꯥꯟꯅꯕꯤꯅꯕꯨꯗꯤ ꯁ꯭ꯀꯨꯜ ꯈꯔꯒꯤ ꯐꯣꯝ ꯂꯧꯔꯦꯅ ꯍꯥꯏ, ꯑꯩꯒꯤꯁꯨ ꯌꯥꯎꯅ꯫ ꯌꯨꯝꯒ ꯑꯝꯇ ꯈꯟꯅꯔꯛꯈꯤꯒꯦꯗ, ꯑꯗꯨꯒ ꯍꯥꯏꯔꯛꯀꯦ ꯗꯥ ꯂꯦꯟ꯫" "ꯍꯣꯏ, ꯍꯣꯏ꯫ ꯑꯗꯣ ꯌꯦꯟꯁꯦ ꯈꯔ ꯇꯦꯁ ꯇꯧꯒꯦꯔꯣ?" "ꯌꯥꯔꯅꯤꯗ, ꯆꯥꯛ ꯑꯣꯏꯅ ꯆꯥꯔꯒꯦ꯫" ꯁꯣꯝꯗꯅ ꯅꯨꯄꯥ ꯑꯅꯤꯗꯣ ꯃꯦꯔꯤꯅꯥ ꯍꯣꯏꯗ ꯍꯥꯟꯅ ꯄꯤꯔꯝꯂꯒ ꯂꯩꯌꯣꯜ ꯍꯣꯏꯗ ꯑꯃꯨꯛ ꯂꯥꯛꯏ꯫ ꯃꯣꯏꯒꯤ ꯊꯣꯡꯒꯥꯟ ꯌꯧꯕꯒ ꯀꯣꯜ ꯇꯧꯁꯤꯜꯂꯤ꯫ ꯃꯤꯁꯨꯝ ꯍꯦꯟꯕꯅ, "ꯅꯣꯏ ꯊꯣꯡꯒꯥꯟꯗ ꯂꯩꯔꯦ, ꯊꯣꯛꯂꯛꯑꯣ꯫" ꯊꯧꯉꯝꯅ, "ꯅꯠꯇꯦ, ꯅꯣꯏꯅꯤꯕꯨ ꯀꯣꯏꯅꯔꯕ꯭ꯔꯣ?" "ꯀꯣꯏꯅꯔꯗꯤ ꯅꯣꯏ ꯈꯪꯉꯣꯏꯗ꯭ꯔꯣ?" "ꯂꯩꯌꯣꯜ ꯊꯣꯛꯂꯛꯑꯦ, ꯇꯨꯃꯤꯟ ꯂꯩꯌꯨ꯫" "ꯊꯧꯉꯝ, ꯅꯣꯏ ꯕꯦꯝꯃꯗꯣ ꯀꯟꯒ꯭ꯔꯦꯆꯨꯂꯦꯁꯟ ꯍꯥꯏꯔꯦꯅ ꯈꯔ ꯇꯝꯕꯤꯌꯨꯀꯣ꯫" ꯊꯧꯉꯝ ꯌꯥꯔꯛꯇ ꯉꯪꯗꯨꯅ, "ꯌꯥꯝ ꯍꯥꯏꯅꯤ, ꯆꯠꯂꯦꯐꯥꯎ ꯈꯪꯗꯕꯁꯤꯗ꯫" ꯂꯩꯌꯣꯜ ꯇꯥꯅꯕ ꯑꯃꯨꯛ ꯍꯥꯏꯔꯛꯏ꯫ "ꯍꯣꯏ, ꯍꯣꯏ, ꯍꯥꯏꯒꯦ꯫ ꯍꯔꯥꯎꯕꯗꯁꯨ ꯂꯩꯍꯧꯔꯦ ꯑꯃꯨꯛꯇꯩꯕ꯫" ꯃꯤꯁꯨꯝ ꯍꯦꯟꯕꯅ ꯂꯩꯌꯣꯜꯗ ꯑꯦꯂꯨꯃꯤꯅꯤꯌꯝ ꯀꯟꯇꯦꯅꯔꯗꯨ ꯄꯤꯔꯒ, "ꯁꯤ, ꯃꯍꯥꯎ ꯀꯃꯥꯏ ꯇꯧꯒꯦ ꯍꯥꯏꯔꯛꯑꯣ꯫" ꯂꯩꯌꯣꯜꯁꯨ ꯂꯧꯔꯒ, "ꯍꯣꯏ, ꯑꯗꯨꯗꯤ ꯑꯩꯁꯨ ꯆꯪꯈ꯭ꯔꯒꯦꯀꯣ꯫" ꯊꯧꯉꯝꯅ, "ꯀꯣꯂꯦꯖꯇ ꯑꯃꯨꯛ ꯊꯦꯡꯅꯔꯁꯤꯀꯣ, ꯂꯩꯌꯣꯜ꯫" "ꯍꯣꯏ, ꯆꯪꯉꯦꯀꯣ꯫" ꯃꯤꯁꯨꯝ ꯍꯦꯟꯕꯒ ꯊꯧꯉꯝꯒꯁꯨ ꯍꯜꯂꯛꯂꯦ꯫ ꯂꯦꯟꯅ, "ꯌꯧꯕꯤꯔꯦꯗꯅ꯫" ꯊꯧꯉꯝꯅ, "ꯆꯥꯛ ꯂꯣꯏꯈ꯭ꯔꯕ ꯅꯠꯇ꯭ꯔꯣ ꯑꯩꯈꯣꯏ ꯄꯂꯦꯝꯅ?" "ꯂꯣꯏꯈ꯭ꯔꯕꯅꯦ, ꯅꯣꯏ ꯍꯜꯂꯛꯄ ꯉꯥꯏꯔꯤꯅꯦ꯫" "ꯉꯁꯥꯏꯒꯤꯗꯣ ꯀꯥꯏ ꯆꯠꯈ꯭ꯔꯦ? ꯈꯔ ꯌꯣꯠꯁꯤꯟꯁꯦ꯫ ꯌꯥꯝ ꯇꯧꯕꯗꯤ ꯌꯥꯔꯣꯏ, ꯑꯍꯟ ꯌꯥꯎꯕꯅꯤꯅ꯫" ꯃꯤꯁ ꯃꯍꯦꯟꯕꯅ, "ꯑꯩꯗꯤ ꯌꯥꯎꯔꯣꯏꯀꯣ, ꯅꯣꯏ ꯑꯅꯤ ꯑꯗꯨꯝ ꯇꯧꯖꯧ꯫" "ꯄꯛꯇꯦꯍꯦ ꯅꯪ ꯑꯃ꯫" "ꯑꯗꯨꯅꯤ, ꯑꯩꯈꯣꯏꯁꯦ ꯀꯣꯂꯦꯖ ꯀꯥꯔꯕꯅꯤ ꯀꯩꯅꯣ꯫ ꯏꯃꯥꯅ ꯄꯥꯝꯗꯕ ꯊꯕꯛꯇꯤꯅꯦ ꯑꯩ ꯇꯧꯒꯦ ꯈꯟꯗꯦꯕ꯫" "ꯐꯔꯦ ꯐꯔꯦ, ꯌꯥꯎꯔꯨꯔꯅꯨ꯫ ꯀꯥꯟꯗꯦꯍꯦ ꯂꯦꯟ, ꯏꯕꯥꯅꯤꯅꯦ ꯃꯔꯨꯝꯁꯤꯗ ꯍꯦꯛꯇ ꯇꯧꯔꯁꯤ ꯂꯥꯎ꯫" ꯑꯁꯨꯝꯅ ꯊꯥꯖ ꯑꯦꯛꯖꯥꯝ ꯄꯥꯁ ꯇꯧꯕꯒꯤ ꯃꯌꯥꯝ ꯂꯥꯡ ꯂꯥꯡ ꯇꯧꯗꯨꯅ ꯆꯥꯛ ꯆꯥꯕꯗꯨ ꯂꯣꯏꯗꯨꯅ ꯃꯌꯨꯝꯗ ꯍꯟꯅꯈ꯭ꯔꯦ꯫ ꯊꯥ 2-3ꯁꯤ ꯃꯤꯁꯨꯝ ꯍꯦꯟꯕꯒ ꯂꯩꯌꯣꯜꯒ ꯋꯥꯔꯤꯗꯤ ꯑꯗꯨꯝ ꯁꯥꯟꯅꯩ꯫ ꯑꯗꯨꯕꯨ ꯍꯥꯟꯅꯒꯤ ꯃꯑꯣꯡ ꯀꯥ ꯍꯦꯟꯅ ꯅꯛꯁꯤꯟꯅꯗꯨꯅ ꯋꯥꯔꯤ ꯁꯥꯟꯅꯕꯗꯤ ꯑꯣꯏꯈꯤꯗ꯭ꯔꯦ꯫ ꯃꯤꯁꯨꯝ ꯍꯦꯟꯕꯁꯨ ꯂꯩꯌꯣꯜꯒ ꯋꯥꯔꯤ ꯁꯥꯟꯅꯅꯤꯡꯗꯕ ꯅꯠꯇꯦ, ꯃꯃꯥꯟꯅꯕꯁꯤꯡꯒ ꯂꯥꯡꯗꯨꯅ ꯍꯥꯟꯅꯒꯨꯝ ꯂꯩꯅꯤꯡꯏ꯫ ꯑꯗꯨꯕꯨ ꯃꯍꯥꯛꯅ ꯇꯧꯒꯗꯕ ꯃꯊꯧ ꯌꯥꯝꯃꯤ꯫ ꯆꯤꯡꯅꯔꯤꯕꯁꯤꯡ ꯑꯁꯤ ꯊꯤꯖꯤꯟꯕ ꯇꯞꯅ ꯇꯞꯅ ꯍꯧꯔꯤ, ꯂꯦꯞꯄ ꯅꯠꯇꯦ ꯃꯍꯥꯛ꯫ ꯃꯃꯥꯅꯁꯨ ꯆꯤꯡꯅꯗꯅꯕ ꯍꯥꯟꯅꯒꯨꯝꯅ ꯍꯔꯥꯎ ꯍꯔꯥꯎ ꯂꯩꯗꯨꯅ ꯀꯣꯂꯦꯖ ꯆꯠꯂꯕꯁꯨ ꯊꯤꯖꯤꯟꯕꯗꯤ ꯍꯧꯖꯤꯛꯁꯨ ꯂꯦꯞꯇ꯭ꯔꯤ꯫ ꯀꯣꯂꯦꯖꯇꯅꯤ꯫ ꯃꯦꯔꯤꯅꯥꯅ, "ꯏꯟꯖꯥꯡ ꯌꯥꯝ ꯍꯥꯎꯈ꯭ꯔꯦ, ꯅꯣꯏ ꯑꯍꯨꯝꯅ ꯆꯪꯗꯅ ꯊꯣꯡꯕꯅꯔ ꯈꯪꯗꯦ꯫" ꯏꯁꯤꯅ, "ꯆꯥꯍꯧꯗꯕ ꯑꯩꯈꯣꯏꯗꯤ ꯈꯪꯗ꯭ꯔꯦꯅꯦ ꯍꯥ?" ꯊꯧꯉꯝꯅ, "ꯅꯪꯅ ꯕꯥꯃꯣꯟ ꯑꯣꯏꯕꯁꯤꯗꯅꯦ, ꯅꯣꯏ ꯑꯒ꯭ꯌꯥꯗꯧꯅ ꯏꯟꯖꯥꯡ ꯊꯤꯟꯕ ꯂꯥꯛꯄ ꯑꯩꯈꯣꯏ ꯕꯂꯤꯗꯥꯟ ꯇꯧꯈꯤꯒꯗ꯭ꯔꯥꯅ ꯀꯤꯗꯅ ꯂꯥꯛꯇ꯭ꯔꯕ꯫" "ꯕꯂꯤꯗꯥꯟ ꯍꯥꯏꯁꯤꯅꯤ, ꯐꯥꯒꯤ ꯇꯧꯕꯅꯤꯍꯦ, ꯑꯩꯅ ꯆꯥꯖꯔꯁꯨ ꯏꯃꯨꯡꯗꯗꯤ ꯆꯥꯗꯦꯕ꯫" ꯃꯤꯁꯨꯝ ꯍꯦꯟꯕꯅ, "ꯑꯆꯥꯄꯣꯠ ꯄꯤꯖꯅꯤ ꯍꯥꯏꯕꯅꯤꯀꯣ ꯉꯔꯥꯡ ꯊꯧꯉꯝꯅ꯫" "ꯄꯤꯖꯅꯤ, ꯄꯤꯖꯅꯤ, ꯅꯕꯨꯛ ꯀꯥꯏꯈꯩ꯫ ꯐꯦꯜꯒ ꯑꯣꯏꯔꯗꯤ ꯈꯟꯕ ꯏꯆꯟꯅꯨꯄꯤꯅ ꯐꯥꯔꯁ ꯗꯤꯕꯤꯖꯟꯗ ꯂꯥꯛꯑꯒꯕꯨ ꯄꯤꯖꯗ꯭ꯔꯗꯤ ꯀꯩꯅꯣ?" ꯂꯦꯟꯅ, "ꯅꯉꯣꯟꯗꯩꯗꯤ ꯊꯥꯖꯅ ꯍꯦꯜꯂꯦ ꯍꯥꯏꯔꯤꯌꯦ, ꯂꯦꯇꯔ ꯑꯍꯨꯝꯁꯨ ꯆꯠꯂꯤꯕ ꯚꯥꯏ꯫" ꯈꯨꯏꯔꯦꯅꯦ ꯃꯕꯨꯡ ꯐꯖꯕꯁꯦ꯫ ꯂꯩꯌꯣꯜꯅ, "ꯁ꯭ꯀꯨꯜꯗꯤ ꯀꯗꯥꯏꯗ ꯇꯝꯗꯣꯔꯒꯦ? ꯍꯧꯖꯤꯛꯇꯤ ꯄ꯭ꯔꯥꯏꯚꯦꯠꯇꯗꯤ ꯄꯩꯁꯥ ꯌꯥꯝ ꯆꯪꯕꯅꯤꯀꯣ꯫ ꯄꯥꯔꯁꯦꯟꯇꯦꯖ ꯋꯥꯡꯈ꯭ꯔꯕꯕꯨꯗꯤ ꯈꯨꯗꯣꯡꯆꯥꯕ ꯐꯪꯕ꯫ ꯑꯗꯨꯁꯨ 11ꯗ ꯃꯥꯔꯛ ꯁꯣꯜꯂꯗꯤꯅꯦ, 12ꯇ ꯑꯗꯨꯝ ꯄꯩꯁꯥ ꯆꯪꯗꯣꯏꯅꯤ꯫" "ꯇꯤꯖꯤꯒꯤ ꯐꯣꯝ ꯊꯥꯕ ꯍꯧꯔꯦ ꯍꯥꯏꯕ꯭ꯔꯥ ꯀꯩꯅꯣ, ꯕꯕꯥꯅ ꯂꯧꯕ ꯆꯠꯅꯤ ꯍꯥꯏꯍꯧꯕꯅꯤ꯫ ꯇꯤꯖꯤꯗ ꯇꯝꯗꯣꯏ ꯃꯥꯜꯂꯤ꯫" "ꯐꯩꯌꯦ ꯑꯗꯨꯅ꯫" ꯃꯦꯔꯤꯅꯥꯅ, "ꯄꯥꯔꯁꯦꯟꯇꯦꯖꯁꯨ ꯑꯗꯨꯝ ꯋꯥꯡꯕꯅꯤꯅ ꯌꯥꯏꯗ꯫" ꯂꯦꯟꯅ, "ꯁꯦꯟꯅꯗ꯭ꯔꯗꯤ ꯌꯥꯔꯔꯣꯏ꯫" ꯃꯤꯁꯨꯝ ꯍꯦꯟꯕꯅ, "ꯐꯔꯦꯗ, ꯒꯚꯔꯟꯃꯦꯟꯠ ꯁ꯭ꯀꯨꯜꯗꯅ ꯖꯣꯏ ꯑꯣꯏꯔꯦ ꯑꯗꯨꯅꯤ꯫" "ꯄꯨꯡ ꯇꯥꯔꯦ, ꯂꯥꯛꯑꯣ, ꯀ꯭ꯂꯥꯁ ꯆꯪꯉꯁꯤ꯫" ꯋꯥꯡꯂꯕ ꯕꯤꯜꯗꯤꯡꯗꯨꯒꯤ ꯇꯦꯔꯦꯁ ꯃꯊꯛꯇ ꯃꯊꯟꯇ ꯂꯦꯞꯇꯨꯅ ꯅꯣꯡꯅ ꯏꯃꯪ ꯃꯪꯁꯤꯜꯂꯛꯂꯕ ꯑꯇꯤꯌꯥ ꯑꯗꯨꯗ ꯌꯦꯡꯗꯨꯅ ꯂꯩꯔꯤ ꯄꯨꯔꯦꯜꯗꯨ꯫ ꯄꯣꯀꯦꯠꯇ ꯌꯥꯎꯔꯤꯕ ꯐꯣꯟꯗꯨꯁꯨ ꯍꯟꯖꯤꯟ ꯍꯟꯖꯤꯟ ꯂꯥꯛꯄꯗꯒꯤ ꯀꯣꯜ ꯄꯥꯏꯈꯠꯂꯤ꯫ ꯅꯝꯕꯔꯗꯨ ꯁꯦꯚ ꯇꯧꯕꯗꯤ ꯅꯠꯇꯦ꯫ ꯅꯨꯄꯤ ꯑꯃꯅ, "ꯌꯥꯝꯕꯨꯡ꯫" ꯆꯍꯤ ꯀꯌꯥ ꯇꯥꯔꯨꯗ꯭ꯔꯕ, ꯄꯨꯟꯁꯤꯅ ꯂꯩꯔꯤ ꯃꯈꯩꯗꯤ ꯀꯥꯎꯕ ꯂꯩꯔꯔꯣꯏꯗꯕ ꯈꯣꯟꯖꯦꯜꯅꯤ ꯉꯁꯤ ꯄꯨꯔꯦꯜꯅ ꯇꯥꯔꯤꯕ꯫ "ꯌꯥꯝꯕꯨꯡ, ꯇꯥꯕ꯭ꯔꯣ? ꯑꯩꯅꯦ, ꯁꯤꯟꯊꯥꯅꯦ꯫" "ꯈꯪꯉꯤ꯫" "ꯅꯨꯡꯉꯥꯏꯔꯤꯕ꯭ꯔꯥ? ꯇꯥꯗꯕ ꯀꯨꯏꯔꯦ ꯌꯥꯝꯕꯨꯡꯒꯤ ꯈꯣꯟꯖꯦꯜꯁꯦ꯫" ꯄꯨꯔꯦꯜ ꯆꯤꯝꯕꯥꯜ ꯍꯥꯏꯐꯦꯠ ꯆꯤꯡꯗꯨꯅ ꯅꯣꯛꯅꯤꯡꯗꯕ ꯃꯤꯅꯣꯛ ꯑꯃ ꯅꯣꯛꯏ꯫ "ꯀꯩ ꯂꯩꯔꯦ ꯊꯥꯖꯗꯅ ꯀꯣꯜ ꯇꯧꯔꯛꯂꯤꯁꯦ? ꯑꯩꯒ ꯑꯣꯟꯁꯤꯟꯅꯗꯨꯅ ꯋꯥꯔꯤ ꯁꯥꯕꯁꯤ ꯅꯪꯒꯤ ꯏꯖꯠ ꯁꯣꯛꯀꯅꯤ꯫ ꯐꯣꯟ ꯊꯝꯃꯨ꯫" "ꯏꯀꯥꯏꯕ ꯄꯤꯔꯤꯕ꯭ꯔꯥ? ꯀꯩꯁꯨ ꯀꯥꯏꯗꯦ꯫ ꯑꯩꯅ ꯇꯧꯖꯕꯅ ꯏꯁꯥꯅ ꯐꯪꯉꯦ ꯍꯥꯏꯕꯗꯨꯅꯤ꯫ ꯑꯩ ꯄꯦꯟꯗꯕ ꯀꯩꯁꯨ ꯂꯩꯇꯦꯗ꯫" ꯑꯅꯤꯃꯛ ꯇꯨꯃꯤꯟꯅ ꯉꯥꯏꯍꯥꯛ ꯂꯩꯔꯕ ꯃꯇꯨꯡꯗ ꯁꯤꯟꯊꯥꯅ, "ꯑꯗꯣ ꯌꯥꯝꯕꯨꯡ, ꯉꯁꯤ ꯐꯥꯎꯕꯗ ꯑꯩꯅ ꯌꯥꯝꯕꯨꯡꯕꯨꯗꯤ ꯀꯥꯎꯕ ꯂꯩꯈꯤꯗ꯭ꯔꯤ꯫" "ꯇꯣꯛꯁꯤꯗ, ꯑꯩꯅ ꯂꯥꯟꯕ ꯉꯥꯛꯇꯅꯤ꯫ ꯑꯩ ꯁꯣꯝꯗ ꯊꯕꯛ ꯈꯔ ꯆꯤꯜꯂꯤ꯫ ꯊꯝꯃꯦꯀꯣ꯫" ꯁꯤꯟꯊꯥꯅ ꯋꯥ ꯑꯃ ꯍꯥꯏꯔꯛꯄ ꯅꯪꯗ꯭ꯔꯤꯉꯩ ꯄꯨꯔꯦꯜꯅ ꯀꯣꯜ ꯀꯛꯊꯠꯂꯤ꯫ "ꯆꯩꯅꯥꯅ ꯌꯣꯝꯂꯒ ꯍꯤꯡꯂꯤꯕ ꯄꯨꯟꯁꯤ ꯑꯁꯤꯗ ꯅꯪꯁꯨ ꯑꯩꯉꯣꯟꯗ ꯆꯩꯅꯥ ꯈꯛ ꯄꯤꯗꯨꯅ ꯂꯥꯛꯈꯤꯕꯅꯤ꯫ ꯀꯩꯁꯨ ꯀꯥꯏꯗꯦ꯫ ꯄꯨꯟꯁꯤꯗ ꯆꯩꯅꯥ ꯍꯦꯟꯅ ꯍꯦꯟꯅ ꯐꯪꯂꯒ ꯄꯨꯟꯁꯤꯒꯤ ꯃꯁꯛ ꯊꯣꯛꯏ ꯍꯥꯏꯔꯤ꯫ ꯌꯦꯡꯈꯤꯕ ꯇꯥꯏ꯫" ꯅꯨꯡꯊꯤꯟꯒꯤ ꯃꯇꯝꯅꯤ꯫ ꯏꯉꯦꯂꯩꯁꯨ ꯌꯨꯅꯤꯚꯔꯁꯤꯇꯤꯗꯒꯤ ꯊꯣꯛꯂꯛꯇꯨꯅ 3 ꯁ꯭ꯇꯥꯔ ꯍꯣꯇꯦꯜ ꯑꯃꯗ ꯂꯥꯛꯇꯨꯅ ꯂꯩ꯫ ꯋꯦꯇꯔ ꯑꯃ ꯆꯪꯂꯛꯇꯨꯅ, "ꯃꯦꯝ, ꯀꯔꯤ ꯀꯔꯤ ꯑꯣꯔꯗꯔ ꯇꯧꯕꯤꯒꯗꯕ?" "ꯃꯤ ꯑꯃ ꯂꯥꯛꯈꯤꯗꯣꯏ ꯋꯥꯠꯂꯤ, ꯑꯗꯨꯒ ꯍꯥꯏꯔꯛꯑꯒꯦ꯫" "ꯑꯣꯀꯦ, ꯃꯦꯝ꯫" ꯏꯉꯦꯂꯩ ꯈꯨꯗꯥꯡ ꯘꯔꯤꯗꯨꯗ ꯑꯃꯨꯛ ꯌꯦꯡꯉꯤ꯫ ꯄꯨꯡꯗꯤ ꯇꯥꯔꯦ꯫ ꯀꯨꯏꯗꯦ, ꯅꯨꯄꯥ ꯑꯃ ꯍꯥꯊꯨ ꯍꯥꯊꯨ ꯂꯥꯛꯇꯨꯅ ꯏꯉꯦꯂꯩꯒ ꯃꯥꯌꯣꯛꯅꯅ ꯊꯥꯔꯤꯕ ꯐꯝꯐꯝꯗꯨꯗ ꯐꯝꯂꯔꯦ꯫ "ꯅꯪꯅ ꯍꯥꯟꯅ ꯉꯥꯏꯔꯦ ꯉꯁꯤꯗꯤ꯫" "ꯀꯩꯁꯨ ꯀꯥꯏꯗꯦꯗ, ꯀꯨꯏꯗ꯭ꯔꯤ ꯂꯥꯛꯄ ꯑꯩꯁꯨ꯫" ꯋꯦꯇꯔꯗꯣ ꯑꯃꯨꯛ ꯆꯪꯂꯛꯇꯨꯅ, "ꯃꯦꯝ, ꯑꯣꯔꯗꯔ ꯇꯧꯕꯤꯕ ꯌꯥꯔꯗ꯭ꯔꯥ?" ꯏꯉꯦꯂꯩ ꯃꯤꯅꯨ ꯄꯥꯏꯈꯠꯇꯨꯅ ꯌꯦꯡꯉꯤ꯫ "ꯀꯩ ꯆꯥꯁꯤꯒꯦ?" ꯐꯝꯂꯤꯕ ꯅꯨꯄꯥꯗꯨꯗ ꯍꯪꯕꯅꯤ꯫ "ꯏꯌꯥꯗ ꯌꯥꯏ꯫" ꯏꯉꯦꯂꯩ ꯋꯦꯇꯔꯗꯨꯗ ꯑꯣꯟꯁꯤꯟꯗꯨꯅ ꯀꯔꯤ ꯀꯔꯤꯅꯣ ꯈꯔ ꯍꯥꯏꯈ꯭ꯔꯦ꯫ ꯋꯦꯇꯔꯗꯨ ꯆꯠꯈ꯭ꯔꯕ ꯃꯇꯨꯡ ꯏꯉꯦꯂꯩꯅ, "ꯀꯣꯏꯔꯦꯡꯅ ꯑꯩꯉꯣꯟꯗ ꯗꯞ ꯌꯥꯝꯅ ꯇꯧꯏ꯫ ꯉꯁꯤꯁꯨ ꯍꯤꯡꯒꯣꯜꯒꯤ ꯃꯇꯥꯡꯗ ꯋꯥ ꯀꯌꯥ ꯑꯃ ꯍꯥꯏꯔꯛꯏ ꯇꯥ ꯕꯤꯃꯣꯜ꯫" ꯕꯤꯃꯣꯜꯅ, "ꯃꯥꯅ ꯄꯪꯇꯧꯗ ꯇꯧꯕꯁꯨ ꯌꯥꯕ ꯅꯠꯇꯦꯗ꯫ ꯇꯁꯦꯡꯅ ꯌꯦꯡꯂꯨꯔꯕꯗꯤ ꯃꯥꯒꯤ ꯍꯛꯄꯨ ꯀꯩꯁꯨ ꯂꯩꯕ ꯅꯠꯇꯦ꯫ ꯈꯪꯗꯦ, ꯍꯟꯗꯛꯇꯤ ꯃꯥ ꯀꯥ ꯌꯥꯝ ꯍꯦꯜꯂꯤ꯫ ꯏꯆꯥꯅꯨꯄꯥꯗꯨꯁꯨ ꯈꯨꯗꯣꯡꯊꯤꯕ ꯅꯪꯍꯟꯒꯅꯤ ꯍꯥꯏꯗꯅ ꯑꯩꯉꯣꯟꯗ ꯀꯤꯍꯜꯂꯤ꯫ ꯀꯩꯁꯨ ꯇꯧꯔꯣꯏꯁꯦ, ꯃꯤꯁꯨꯝ ꯍꯦꯟꯕꯗꯤ ꯆꯥꯎꯔꯝꯂꯅꯤ, ꯎꯗꯕ ꯀꯨꯏꯔꯦ꯫ ꯆꯥꯎꯔꯦ, ꯀꯣꯂꯦꯖ ꯀꯥꯔꯦ, ꯃꯊꯪ ꯆꯍꯤꯗꯗꯤ ꯒ꯭ꯔꯦꯖꯨꯑꯦꯁꯟ ꯂꯣꯏꯔꯅꯤ꯫ ꯅꯣꯡꯃ ꯏꯆꯥꯒꯁꯨ ꯎꯅꯕ ꯇꯥꯔꯦ꯫ ꯂꯥꯛꯇꯦ ꯍꯥꯏꯔꯤꯕꯅꯤ꯫ ꯏꯃꯥ ꯏꯆꯥꯒꯤ ꯀꯅꯥꯕꯨ ꯂꯩꯔꯤ ꯍꯟꯅ ꯌꯦꯡꯕꯗ? ꯇꯥ ꯕꯤꯃꯣꯜꯁꯨ ꯌꯥꯝꯅ ꯆꯤꯟꯈ꯭ꯔ ꯃꯥꯜꯂꯤ꯫ ꯁꯦꯟꯇ꯭ꯔꯦꯜꯒꯤ ꯊꯕꯛ ꯑꯣꯏꯕꯁꯤꯗ ꯃꯅꯤꯄꯨꯔꯗ ꯂꯩꯒꯦ ꯐꯪꯗ꯭ꯔꯤ꯫ ꯑꯗꯨꯅꯤ ꯅꯅꯝꯃꯅ ꯐꯥꯎꯕ ꯁꯥꯎꯔꯤꯁꯤ꯫ ꯇꯥ ꯕꯤꯃꯣꯜꯒꯤ ꯏꯆꯥꯅꯨꯄꯤ ꯑꯃ ꯂꯨꯍꯣꯡꯂꯦꯅ ꯇꯥꯏ, ꯕꯥꯔꯇꯣꯟꯒ ꯇꯧꯔꯛꯈꯤꯗꯦꯅꯦ꯫ ꯂꯨꯍꯣꯡꯂꯦ, ꯑꯍꯟꯗꯨꯅꯤ꯫ ꯑꯩꯁꯨ ꯁꯥꯎꯗꯅꯅꯦ, ꯖꯥꯠ ꯃꯥꯟꯅꯗꯕꯗ ꯆꯦꯜꯂꯦꯅ ꯆꯥꯎꯅ ꯇꯧꯈꯤꯗ꯭ꯔꯦ꯫ ꯀꯅꯥꯁꯨ ꯄꯥꯎ ꯍꯥꯏꯈꯤꯗ꯭ꯔꯦ꯫ ꯑꯗꯨꯒꯤꯗꯤ ꯁꯥꯎꯅꯨ, ꯃꯇꯨꯡꯗ ꯃꯌꯥꯝ ꯑꯃ ꯂꯩꯔꯤ꯫ ꯋꯦꯇꯔꯗꯨꯁꯨ ꯇ꯭ꯔꯣꯂꯤ ꯑꯃꯗ ꯏꯟꯗꯨꯅ ꯑꯆꯥꯄꯣꯠꯁꯤꯡ ꯄꯨꯔꯛꯇꯨꯅ ꯇꯦꯕꯜꯗꯨꯗ ꯊꯝꯂꯔꯦ꯫ Thank you. ꯋꯦꯇꯔꯗꯨꯁꯨ ꯑꯏꯪꯕ ꯃꯤꯅꯣꯛ ꯑꯃ ꯅꯣꯛꯂꯒ, "It's my pleasure, ma'am." ꯀꯣꯏꯔꯦꯡꯁꯤ ꯀꯦꯁ ꯈꯔꯗꯁꯨ ꯆꯦꯟꯅꯕ ꯃꯥꯜꯂꯤ꯫ ꯑꯩ ꯄꯥꯎ ꯈꯔ ꯇꯥꯏ꯫ ꯐꯠꯇꯕ ꯃꯤꯗꯤ ꯏꯁꯣꯔꯅꯁꯨ ꯄꯥꯝꯗꯦ ꯍꯥꯏꯕꯗꯨꯅꯤ ꯇꯥ ꯕꯤꯃꯣꯜ꯫ ꯑꯩꯅ ꯁꯨꯝ ꯈꯜꯂꯤꯕ, ꯏꯆꯥꯅꯨꯄꯥꯅ ꯑꯩꯉꯣꯟꯗ ꯆꯤꯡꯅꯕ ꯃꯤꯠꯌꯦꯡ ꯑꯃ ꯌꯦꯡꯕꯒꯨꯝ ꯇꯧꯏ, ꯃꯌꯦꯛꯇꯤ ꯁꯦꯡꯗꯅ꯫ ꯆꯥꯎꯔꯛꯑꯕꯅꯤꯅ ꯅꯪꯅ ꯊꯕꯛ ꯑꯃ ꯇꯧꯕꯗꯁꯨ ꯆꯦꯛꯁꯤꯜꯂꯨ꯫ ꯅꯠꯇ꯭ꯔꯗꯤ ꯈꯤꯇꯗ ꯆꯤꯡꯅꯈꯤꯕꯗꯅꯦ, ꯇꯨꯃꯤꯟꯅ ꯀꯩꯁꯨ ꯂꯩꯔꯣꯏ꯫ ꯏꯉꯦꯂꯩ, ꯃꯨꯟꯅ ꯌꯦꯡꯁꯤꯜꯂꯨ꯫ ꯆꯤꯡꯅꯈ꯭ꯔꯕꯗꯤ ꯋꯥꯔꯤꯁꯦ ꯃꯌꯣꯜ ꯑꯃꯗ ꯄꯨꯅꯕ ꯇꯧꯁꯤ ꯉꯜꯂꯤꯉꯩꯁꯤꯗ꯫ ꯈꯜꯂꯤꯕꯅꯤ, ꯀꯔꯤꯅ ꯐꯒꯗꯕ ꯍꯥꯏꯗꯨꯅ꯫ ꯕꯤꯃꯣꯜꯒ ꯏꯉꯦꯂꯩꯒꯁꯨ ꯋꯥꯔꯤ ꯀꯌꯥ ꯁꯥꯟꯅꯈ꯭ꯔꯦ꯫ ꯏꯉꯦꯂꯩꯅ ꯌꯨꯝꯗ ꯌꯧꯔꯛꯄꯗꯨ ꯁꯟꯙ꯭ꯌꯥ ꯑꯣꯏꯔꯦ꯫ ꯁꯥꯟꯇꯤꯅ ꯂꯥꯏꯙꯨꯞ ꯊꯥꯟꯗꯨꯅ ꯂꯩꯔꯝꯃꯤ꯫ ꯏꯉꯦꯂꯩ ꯒꯥꯔꯤꯗꯨ ꯒꯦꯔꯦꯖꯇ ꯈꯥꯝꯂꯝꯂꯒ ꯁꯥꯟꯇꯤꯗ ꯑꯣꯟꯁꯤꯜꯂꯤ꯫ "ꯁꯥꯟꯇꯤ, ꯊꯣꯏꯕ ꯂꯩꯈꯤꯕ ꯅꯠꯇ꯭ꯔꯣ?" "ꯂꯩꯇꯦ ꯏꯅꯝꯃ, ꯉꯥꯏꯍꯥꯛ ꯑꯣꯏꯔꯦ ꯊꯣꯛꯈꯤꯕ꯫ ꯑꯩꯁꯨ ꯍꯜꯂꯒꯦ ꯇꯧꯔꯝꯃꯤꯅꯤ, ꯙꯨꯞꯁꯤ ꯊꯥꯔꯝꯃꯒ꯫" "ꯃꯥ ꯍꯟꯗꯛ ꯑꯩꯅ ꯊꯕꯛ ꯈꯔ ꯆꯤꯟꯕꯁꯤꯗ ꯃꯅꯤꯡ ꯃꯈꯥ ꯌꯥꯝ ꯇꯝꯂꯤ꯫ ꯑꯩꯅ ꯁꯥꯎꯔꯕꯗꯤꯅꯦ, ꯃꯥ ꯀꯌꯥ ꯐꯔꯣꯏ꯫" "ꯐꯖꯅ ꯍꯥꯏꯔꯒ ꯂꯣꯏꯔꯁꯦ, ꯊꯣꯏꯕꯗꯤ ꯒ꯭ꯌꯥꯟ ꯇꯥꯗꯕ ꯑꯉꯥꯡꯁꯨ ꯅꯠꯇꯦ ꯏꯅꯝꯃ꯫" ꯏꯉꯦꯂꯩꯁꯨ ꯏꯃꯨꯡꯗ ꯇꯨꯃꯤꯟ ꯆꯪꯈ꯭ꯔꯦ꯫ ꯁꯥꯟꯇꯤꯅ, "ꯀꯔꯤꯅꯣ ꯈꯪꯗꯦꯗ, ꯏꯅꯝꯃꯅ ꯃꯔꯣꯜ ꯑꯃ ꯊꯣꯏꯕꯅ ꯍꯟꯗꯛ ꯌꯨꯝꯗꯅꯦ ꯀꯌꯥ ꯂꯩꯇꯕꯅꯤ꯫ ꯑꯩꯁꯨ ꯆꯠꯅꯕ ꯇꯧꯔꯒꯦ꯫ ꯂꯩꯀꯥꯏ ꯑꯣꯏꯔꯁꯨ ꯅꯨꯡꯗꯥꯡ ꯇꯥꯁꯤꯜꯂꯛꯏ꯫ ꯋꯥ ꯑꯃꯨꯛ ꯊꯣꯛꯄ ꯇꯥꯔꯦ꯫ ꯗꯨꯀꯥꯟꯗꯒꯤ ꯄꯣꯠꯆꯩꯁꯨ ꯂꯩꯈꯤꯗꯣꯏꯅꯤ꯫ ꯃꯣꯏ ꯃꯃꯥ ꯃꯆꯥ ꯉꯥꯏꯕꯗ ꯊꯦꯡꯈ꯭ꯔꯦꯅꯦ ꯇꯧꯔꯤꯁꯦ꯫" ꯆꯥꯎꯕꯤꯒ ꯂꯩꯌꯣꯜꯒꯗꯣ ꯏꯟꯁꯥꯡ ꯁꯦꯝꯃꯤꯟꯅꯔꯤ꯫ ꯔꯥꯁꯤꯅ, "ꯀꯔꯤ ꯊꯣꯡꯗꯧꯔꯒꯦꯅꯦ ꯆꯥꯎꯕꯤ?" "ꯁꯧꯒ꯭ꯔꯤꯒ ꯕꯣꯔꯥ ꯑꯃꯒ ꯇꯧꯔꯒꯦ ꯃꯥꯁꯤ꯫" "ꯁꯧꯒ꯭ꯔꯤ ꯊꯣꯡꯉꯗꯤ ꯄꯥꯛꯅꯝ ꯆꯥꯅꯤꯡꯉꯤꯗ ꯏꯃꯥꯁꯤꯗꯤ꯫" "ꯁꯅꯥꯅ ꯕꯣꯔꯥ ꯆꯥꯅꯤꯡꯉꯤ, ꯑꯗꯨꯗꯅꯦ ꯈꯔ ꯍꯧꯕꯤꯒꯦ ꯇꯧꯕꯅꯤ꯫ ꯄꯥꯛꯅꯝꯁꯨ ꯇꯧꯔꯁꯤ ꯃꯥꯁꯤ, ꯂꯐꯨ ꯊꯔꯣꯁꯨ ꯂꯩꯌꯦ꯫" "ꯌꯥꯔꯦꯗ ꯌꯥꯔꯦ, ꯏꯁꯨꯅ ꯕꯣꯔꯥ ꯆꯥꯅꯤꯡꯉꯦ ꯍꯥꯏꯔꯤꯁꯦ, ꯑꯁꯤ ꯁꯨꯝ ꯇꯧꯕꯤꯔꯣ, ꯄꯥꯛꯅꯝꯅ ꯅꯣꯡꯃ ꯆꯥꯔꯁꯤ꯫" "ꯏꯗꯣꯝꯆꯥ, ꯅꯥꯀꯨꯞꯄꯤꯁꯦ ꯌꯥꯔꯗ꯭ꯔꯣ? ꯃꯜꯂꯛꯈꯣꯔꯣ?" "ꯌꯥꯔꯦ ꯌꯥꯔꯦ, ꯈꯖꯤꯡ ꯈꯔꯒ ꯍꯥꯞꯂꯒ ꯍꯧꯔꯒꯦ꯫" ꯔꯥꯁꯤꯅ, "ꯑꯩ ꯀꯔꯤ ꯁꯦꯝꯕꯤꯔꯛꯎꯒꯦ?" "ꯂꯣꯏꯔꯦꯗ ꯕꯣꯕꯣꯛ꯫" "ꯑꯗꯨꯗꯤꯅꯦ, ꯆꯥꯛ ꯂꯣꯏꯔꯒ ꯍꯥꯏꯔꯛꯎ꯫ ꯑꯩ ꯁꯦꯔꯤꯌꯦꯜꯒꯤ ꯄꯨꯡ ꯇꯥꯔꯦ, ꯑꯝꯇ ꯌꯦꯡꯉꯨꯈꯤꯒꯦꯀꯣ꯫" "ꯍꯥꯎꯅ ꯊꯣꯡꯉꯨ ꯆꯥꯎꯕꯤ꯫" ꯁꯤ ꯍꯥꯏꯔꯝꯂꯒ ꯊꯣꯛꯈ꯭ꯔꯦ꯫ ꯂꯩꯌꯣꯜꯅ, "ꯏꯗꯣꯝꯆꯥ, ꯑꯩꯁꯨ ꯑꯦꯁꯥꯏꯟꯃꯦꯟ ꯑꯝꯇ ꯏꯔꯨꯈꯤ, ꯊꯕꯛꯁꯨ ꯂꯣꯏꯔꯝꯅꯤꯅ꯫" "ꯍꯣꯏ ꯍꯣꯏ, ꯆꯥꯛ ꯂꯣꯏꯕꯒ ꯀꯧꯔꯛꯑꯒꯦꯁꯨ꯫" ꯃꯤꯁꯨꯝ ꯍꯦꯟꯕꯅ ꯍꯜꯂꯛꯄꯗ ꯅꯨꯃꯤꯗꯥꯡꯒꯤ ꯄꯨꯡ 8 ꯇꯥꯔꯦ꯫ ꯏꯉꯦꯂꯩ ꯃꯥꯡꯒꯣꯟꯗ ꯉꯁꯥꯏ ꯆꯥꯛ ꯂꯣꯏꯕꯗꯒꯤ ꯂꯩꯔꯤꯕꯅꯤ꯫ ꯃꯤꯁꯨꯝ ꯍꯦꯟꯕꯅ ꯒꯥꯔꯤꯗꯨ ꯒꯦꯔꯦꯖꯇ ꯈꯥꯝꯈꯤꯕꯅꯤ꯫ "ꯅꯪꯒꯤ ꯐꯣꯟꯗꯤ ꯉꯁꯥꯏꯗꯒꯤ ꯍꯟꯖꯤꯟ ꯍꯟꯖꯤꯟ ꯀꯣꯜ ꯇꯧ, ꯑꯣꯞ ꯂꯩꯔꯤꯁꯦ ꯀꯃꯥꯏꯅ ꯇꯧꯕ?" "ꯂꯝꯕꯤꯗ ꯑꯣꯞ ꯇꯥꯈ꯭ꯔꯦ꯫" "ꯀꯥꯏ ꯆꯠꯂꯨꯕ? ꯅꯪꯅ ꯍꯜꯂꯛꯏꯁꯦ ꯄꯨꯡ ꯀꯌꯥ ꯇꯥꯔꯦ? ꯅꯪꯒꯤ ꯐꯣꯟ ꯑꯣꯞ ꯇꯥꯈ꯭ꯔꯁꯨ ꯀꯅꯥꯗꯒꯤꯅꯣ ꯑꯃ ꯂꯧꯔꯒ ꯑꯩꯉꯣꯟꯗ ꯇꯧꯔꯛꯄ ꯌꯥꯗ꯭ꯔꯥ? ꯃꯇꯝꯅ ꯁꯨꯛ ꯌꯥꯝ ꯐꯠꯇ꯭ꯔꯀꯥꯟꯁꯤꯗ ꯑꯩ ꯅꯦꯅꯥ ꯇꯥꯅ ꯂꯩꯔꯝꯒꯅꯤ ꯈꯟꯕ꯭ꯔꯥ ꯊꯣꯏꯕ?" "ꯏꯃꯥꯟꯅꯕ ꯑꯃꯒꯤꯗ ꯆꯠꯂꯨꯕꯅꯤ꯫ ꯏꯊꯟꯇ ꯂꯝꯕꯤꯗ ꯒꯥꯔꯤꯁꯨ ꯌꯥꯗꯗꯅ ꯁꯦꯝꯕꯗ ꯀꯨꯏꯈ꯭ꯔꯦ꯫ ꯑꯩꯒꯤ ꯐꯣꯟꯁꯨ ꯑꯣꯞ ꯇꯥꯈꯤꯗꯅ ꯃꯤꯉꯣꯟꯗꯒꯤ ꯇꯧꯒꯗꯕꯁꯨ ꯃꯣꯏꯒꯤ ꯂꯝꯗꯨ ꯅꯦꯠꯋꯥꯛ ꯈꯔ ꯅꯨꯡꯉꯥꯏꯇꯕ꯫ ꯑꯩ ꯂꯥꯜꯂꯦ ꯏꯃꯥ, ꯃꯇꯨꯡ ꯇꯧꯔꯔꯣꯏ꯫" ꯏꯉꯦꯂꯩ ꯄꯥꯈꯠꯂꯝꯕ ꯄꯨꯝꯕ ꯐꯥꯊꯈ꯭ꯔꯦ꯫ "ꯅꯁꯥꯗꯣ ꯐ꯭ꯔꯦꯁ ꯑꯣꯏꯊꯣꯛꯎꯔꯣ, ꯏꯃꯥ ꯆꯥꯛ ꯊꯤꯔꯝꯃꯒꯦ ꯂꯥꯛꯑꯣ꯫" ꯏꯉꯦꯂꯩꯅ ꯏꯃꯨꯡꯗ ꯆꯪꯈꯤꯕꯒ ꯃꯤꯁꯨꯝ ꯍꯦꯟꯕ ꯁꯣꯜꯗꯨ ꯐꯨ ꯂꯥꯎꯅ ꯀꯥꯝꯊꯣꯛꯏ꯫ ꯑꯗꯨꯒ ꯃꯥꯁꯨ ꯏꯃꯨꯡꯂꯣꯝꯗ ꯈꯣꯡ ꯊꯥꯡꯖꯤꯟꯈ꯭ꯔꯦ꯫ ꯊꯧꯉꯝꯒ ꯃꯦꯔꯤꯅꯥꯒ ꯐꯣꯟ ꯋꯥꯔꯤ ꯁꯥꯟꯅꯔꯤ꯫ ꯊꯧꯉꯝꯅ, "ꯈꯪꯍꯧꯗꯦꯀꯣ ꯃꯇꯝꯁꯦ꯫ ꯑꯩꯈꯣꯏꯅ ꯑꯍꯥꯟꯕ ꯊꯦꯡꯅꯕꯗꯣ, ꯏꯕꯥꯅꯤꯅ ꯈꯠꯅꯈꯤꯕꯗꯣ꯫ ꯌꯥꯝ ꯀꯨꯏꯔꯕ ꯃꯇꯝꯁꯤ ꯉꯥꯏꯔꯦ꯫" "ꯑꯣ, ꯀꯨꯏꯕ ꯀꯨꯏꯗꯕ ꯑꯩꯗꯤ ꯅꯤꯡꯁꯤꯡ ꯅꯤꯡꯁꯤꯡ ꯌꯥꯝ ꯅꯨꯡꯁꯤꯔꯤꯕ꯫" "ꯅꯨꯡꯁꯤꯕꯅ ꯂꯣꯏꯔꯦ ꯏꯕꯨꯡꯉꯣ꯫ ꯁꯨꯃꯥꯏꯅ ꯇꯧꯔꯛꯀꯅꯤ ꯊꯥꯖꯗꯦꯍꯦ꯫ ꯑꯩꯅ ꯅꯪ ꯎꯕ ꯈꯨꯗꯤꯡꯒꯤ ꯄꯪꯁꯥꯎꯗ ꯁꯥꯎꯅꯤꯡꯖꯥꯅꯤ꯫ ꯍꯧꯖꯤꯛꯇꯤ ꯁꯥꯎꯅꯤꯡꯗ꯭ꯔꯕ ꯅꯠꯇ꯭ꯔꯣ?" "ꯁꯥꯎꯅꯤꯡꯉꯤ, ꯍꯧꯖꯤꯛꯅ ꯈꯔ ꯐꯕꯒꯤ ꯋꯥꯅꯤ꯫ ꯑꯗꯣ ꯏꯁꯤꯁꯤꯅ ꯀꯅꯥ ꯀꯣꯏꯔꯤꯅꯣ? ꯂꯦꯟꯒꯤ ꯁꯦꯝꯕꯤꯔꯁꯤꯔꯣ?" "ꯅꯨꯄꯤꯒꯤ ꯇꯥꯏꯞꯇ ꯁꯦꯝꯕꯤꯕ ꯀꯥꯏꯅ, ꯏꯁꯤꯒꯤ ꯈꯪꯅꯕ ꯃꯤ ꯂꯩꯕꯅꯤ, ꯂꯦꯟꯒꯤꯁꯨ ꯂꯩꯔꯝꯅꯤ ꯀꯩꯅꯣ꯫" "ꯇꯤꯟꯅꯔꯤꯁꯦ ꯑꯩꯒꯅꯤ ꯏꯕꯦꯝꯃ, ꯀ꯭ꯋꯥꯛ꯫ ꯑꯩꯅ ꯈꯪꯗ꯭ꯔꯒ ꯅꯪꯅ ꯈꯪꯒꯗ꯭ꯔꯣ? ꯀꯣꯏꯗꯕꯅꯦ ꯀꯅꯥꯝꯇ꯫ ꯏꯁꯤꯒꯤ ꯈꯪꯅꯕ ꯂꯩꯔꯗꯤ ꯐꯔꯦ, ꯂꯩꯇ꯭ꯔꯗꯤ ꯃꯥ ꯃꯊꯟꯇ ꯀꯥꯞ ꯇꯥꯕꯗꯣ ꯅꯨꯡꯉꯥꯏꯇꯦ, ꯑꯗꯨꯏ ꯋꯥꯅꯤ꯫" "ꯀꯣꯏꯅꯕ ꯂꯩꯇ꯭ꯔꯁꯨ ꯈꯟꯖꯕ ꯂꯩꯔꯝꯅꯤꯁꯦ, ꯃꯥꯏ ꯃꯑꯣꯡꯗꯣ ꯌꯥꯗꯦꯕ꯫" "ꯃꯤꯁꯨꯝ ꯍꯦꯟꯕꯒ ꯂꯩꯑꯣꯜꯒꯁꯤꯅ ꯀꯃꯥꯏ ꯇꯧꯕꯅꯣ ꯈꯪꯗꯦ꯫ ꯑꯩꯅ ꯀꯣꯏꯅꯔꯕ ꯍꯪꯕꯗꯁꯨ ꯀꯣꯏꯅꯗꯦ ꯍꯥꯏ ꯃꯤꯁꯨꯝ ꯍꯦꯟꯕꯅ꯫ ꯑꯩꯈꯣꯏ ꯅꯨꯄꯤꯗꯨꯁꯨ ꯑꯗꯨꯃꯥꯏ ꯍꯥꯏ꯫ ꯃꯣꯏꯒꯤꯁꯤ ꯐꯣꯡꯗꯣꯛꯇꯅ ꯅꯨꯡꯁꯤꯕ ꯀꯥꯏꯗꯨꯅꯤ꯫ ꯅꯪꯅ ꯈꯪꯕꯤꯔꯤꯕ ꯃꯤꯒꯤ ꯋꯥꯔꯤꯗꯣ꯫ ꯊꯧꯉꯝ ꯑꯩꯅ ꯈꯪꯗꯕ ꯂꯩꯇꯦꯀꯣ꯫" "ꯇꯥꯅꯤꯡꯗꯦ ꯅꯪꯒꯤ ꯋꯥꯖꯥꯎ ꯉꯥꯡꯕꯤꯁꯦ꯫ ꯁꯤꯗꯅꯦ ꯑꯩꯅ ꯍꯦꯛ ꯃꯆꯤꯡ ꯍꯥꯏꯒꯠꯂꯤꯁꯦ꯫" "ꯁꯣꯔꯤ ꯀ꯭ꯋꯥꯛ, ꯁꯣꯔꯤ ꯍꯥꯏꯕ꯫" "ꯌꯥꯔꯦ ꯊꯝꯃꯣ꯫ ꯅꯣꯡꯃꯇ ꯅꯨꯡꯁꯤꯅ ꯋꯥꯔꯤ ꯁꯥꯟꯅꯒꯦ ꯇꯧꯕꯁꯦ ꯌꯥꯔꯣꯏꯗꯧꯔꯤꯌꯦ꯫ ꯋꯥꯔꯤ ꯑꯣꯏꯅ ꯇꯥꯔꯒ ꯇꯨꯝꯖꯈ꯭ꯔꯒꯦ, ꯅꯪꯒꯤ ꯈꯣꯟꯖꯦꯜ ꯇꯥꯗꯣꯏ ꯁꯔꯨꯛ꯫" "ꯅꯪꯒꯤꯗꯣ ꯋꯥꯔꯤ ꯇꯥꯅꯤꯡꯉꯛꯄꯒꯤ ꯑꯩꯉꯣꯟꯗ ꯊꯥꯡꯖꯤꯜꯂꯦ꯫ ꯑꯩꯈꯣꯏ ꯕꯦꯝꯃꯒ ꯌꯥꯝ ꯃꯥꯟꯅꯔꯛꯇꯧꯔꯦ꯫ ꯊꯝꯃꯣ ꯌꯥꯔꯦ, ꯇꯥꯔꯨꯔꯣ꯫" ꯃꯦꯔꯤꯅꯥꯗ ꯀꯣꯜ ꯀꯛꯈꯤꯕꯒ, "ꯏꯁ, ꯕꯦꯔꯥꯒꯤ ꯅꯨꯄꯤꯅꯤꯅꯦ꯫" ꯃꯊꯪꯒꯤ ꯅꯨꯃꯤꯠꯅꯤ꯫ ꯃꯤꯁꯨꯝ ꯍꯦꯟꯕꯒ ꯏꯉꯦꯂꯩꯒꯗꯣ ꯕ꯭ꯔꯦꯛꯐꯥꯁ ꯆꯥꯃꯤꯟꯅꯩ꯫ "ꯉꯁꯤꯅ ꯀꯔꯥꯏ ꯀꯔꯥꯏ ꯆꯠꯇꯧ ꯂꯩꯕ? ꯆꯠꯀꯗꯕ ꯂꯩꯔꯗꯤ ꯏꯃꯥꯗ ꯍꯥꯟꯅ ꯍꯥꯏꯌꯨ꯫" "ꯂꯩꯇꯦꯗ, ꯀꯣꯂꯦꯖꯄꯨꯗꯤ ꯆꯠꯅꯤ ꯏꯃꯥ꯫" "ꯏꯃꯥꯅ ꯅꯉꯣꯟꯗ ꯗ꯭ꯔꯥꯏꯚꯔ ꯊꯝꯕꯒꯤ ꯃꯇꯥꯡꯗ ꯍꯥꯏꯈꯤꯕꯗꯣ ꯉꯁꯤꯗꯒꯤ ꯂꯥꯛꯑꯅꯤ꯫" ꯃꯤꯁꯨꯝ ꯍꯦꯟꯕ ꯕ꯭ꯔꯦꯛꯐꯥꯁꯇꯨ ꯆꯥꯕ ꯂꯣꯏꯔꯒ ꯆꯥꯛꯈꯨꯝꯗꯒꯤ ꯊꯣꯛꯈꯤ꯫ "ꯂꯨꯗꯧꯔꯤꯗ꯫" ꯃꯤꯁꯨꯝ ꯍꯦꯟꯕ ꯆꯥꯔꯖ ꯇꯧꯗꯨꯅ ꯊꯝꯂꯤꯕ ꯃꯥꯒꯤ ꯐꯣꯟ ꯂꯧꯔꯒ ꯑꯣꯟ ꯇꯧꯏ꯫ ꯐꯣꯟꯗꯨ ꯂꯣꯛ ꯍꯥꯡꯕꯒ ꯂꯦꯟꯒ ꯊꯧꯉꯝꯒꯒꯤ ꯃꯤꯁ ꯀꯣꯜ ꯂꯩꯔꯝꯃꯤ꯫ ꯃꯔꯛꯇꯨꯗ ꯂꯩꯌꯣꯜꯒꯤꯁꯨ ꯃꯤꯁ ꯀꯣꯜ ꯑꯃ ꯌꯥꯎꯏ꯫ ꯃꯤꯁꯨꯝ ꯍꯦꯟꯕ ꯂꯦꯟꯗ ꯀꯣꯜ ꯇꯧꯁꯤꯜꯂꯤ꯫ ꯑꯃꯗꯨꯁꯨ ꯁꯠ ꯄꯥꯏꯈꯠꯂꯤ꯫ "ꯀꯟꯐꯔꯦꯟꯁ ꯊꯧꯉꯝꯁꯨ ꯌꯥꯎꯕꯅꯤ꯫ ꯅꯣꯡꯉꯥꯜꯂꯛꯄꯒ ꯐꯣꯟ ꯋꯥꯔꯤ ꯍꯥꯟꯅ ꯁꯥꯟꯅꯔ ꯂꯩꯔꯕ? ꯑꯇꯩ ꯂꯥꯏꯔꯤ, ꯅꯪ ꯍꯟꯗꯛ ꯑꯩꯈꯣꯏꯗ ꯂꯣꯜꯂꯤ ꯋꯥꯁꯤ ꯀꯩꯅꯣ ꯍꯥꯏꯕꯗꯣ ꯈꯪꯍꯜꯂꯨ꯫" ꯊꯧꯉꯝꯅ ꯍꯥꯏꯔꯛꯄꯅꯤ꯫ ꯂꯦꯟꯁꯨ ꯃꯇꯦꯡ ꯄꯥꯡꯁꯤꯜꯂꯤ꯫ "ꯃꯤꯁꯨꯝ ꯍꯦꯟꯕ, ꯀꯩ ꯄ꯭ꯔꯣꯕ꯭ꯂꯦꯝ ꯂꯩꯒꯦ? ꯆꯦꯟꯖ ꯌꯥꯝ ꯇꯧꯔꯦ ꯅꯪ꯫" "ꯑꯁ, ꯅꯣꯏꯅ ꯄꯪꯈꯟꯗ ꯈꯟꯖꯤꯜꯂꯦ, ꯑꯩ ꯀꯩꯝ ꯇꯧꯗꯦꯀꯣ꯫ ꯐꯣꯟꯒ ꯗꯀꯔ ꯕꯦꯔꯥ ꯇꯧꯕꯁꯤꯗ ꯅꯣꯏꯁꯤꯗꯤꯕ ꯋꯥꯈꯜ ꯄꯪꯁꯥꯗ ꯁꯥꯒꯠꯂꯕ ꯀꯩꯅꯣꯝ ꯇꯧꯔꯤ꯫" ꯊꯧꯉꯝꯅ, "ꯐꯣꯟꯗꯣ ꯌꯥꯗꯦ ꯍꯥꯏꯔꯗꯤ ꯑꯃ ꯀꯣꯛ ꯂꯩꯕ ꯀꯩꯗꯧꯒꯦꯅ? ꯐꯣꯟ ꯂꯩꯕ ꯉꯝꯗꯕ ꯃꯤꯔꯥꯕ? ꯑꯩꯅ ꯑꯣꯏꯅ ꯂꯩꯔꯒ ꯊꯤꯜꯂꯛꯑꯣ ꯍꯥꯏꯔꯣ? ꯊꯥ ꯈꯔꯁꯤꯗꯅꯦ ꯀꯩꯅꯣꯝ ꯇꯧꯔꯛꯑꯦ ꯅꯪ꯫ ꯌꯦꯡꯒꯦꯅ ꯌꯦꯡꯉꯤꯅꯤ ꯅꯪ꯫ ꯂꯣꯠꯂꯨ ꯂꯣꯠꯂꯨ꯫ ꯑꯩꯈꯣꯏꯅ ꯈꯪꯉꯛꯄꯗ ꯂꯣꯏꯔꯝꯅꯤꯍꯦ꯫" "ꯉꯁꯤ ꯉꯔꯥꯡꯇ ꯅꯠꯇꯦꯅꯦ ꯇꯤꯟꯅꯔꯛꯏꯁꯦ꯫ ꯑꯩꯈꯣꯏꯅ ꯆꯍꯤ 10 ꯍꯦꯜꯂꯕ ꯍꯥꯏꯁꯦ, ꯃꯤꯁꯨꯝ ꯍꯦꯟꯕ, ꯅꯪꯅꯁꯨ ꯊꯧꯉꯝ ꯏꯕꯥꯅꯤꯒꯤ ꯃꯒꯨꯟ ꯈꯪꯂꯝꯒꯅꯤ꯫ ꯁꯤꯒ ꯆꯞ ꯃꯥꯟꯅꯩ, ꯑꯩꯈꯣꯏꯅꯁꯨ ꯅꯪꯕꯨ ꯃꯨꯟꯅ ꯈꯪꯉꯤ꯫ ꯍꯥꯏꯗꯣꯛꯅꯤꯡꯗ꯭ꯔꯗꯤ ꯍꯥꯏꯔꯛꯀꯅꯨꯗ꯫ ꯑꯗꯨꯕꯨ ꯅꯪ ꯍꯥꯟꯅꯗꯩꯗꯤ ꯌꯥꯝ ꯍꯣꯡꯉꯤ꯫" ꯃꯤꯁꯨꯝ ꯍꯦꯟꯕ ꯃꯥꯅ ꯐꯅ ꯂꯣꯠꯁꯤꯟꯅꯕ ꯍꯣꯠꯅꯔꯕꯁꯨ ꯃꯃꯥꯟꯅꯕ ꯑꯅꯤꯁꯤꯅ ꯈꯪꯉꯛꯀꯅꯤ ꯍꯥꯏꯕ ꯃꯥ ꯈꯪꯉꯤ꯫ ꯑꯗꯨꯕꯨ ꯃꯥꯅ ꯍꯥꯏꯗꯣꯔꯤꯁꯤ ꯀꯔꯤꯅꯣ ꯍꯥꯏꯕ ꯐꯥꯎꯕ ꯈꯪꯖꯗꯦ꯫ ꯐꯪꯂꯤꯕꯗꯨꯅ ꯂꯪꯂꯥ ꯁꯝꯅꯔꯤꯔꯥ ꯁꯝꯅꯗ꯭ꯔꯤ ꯍꯥꯏꯕ ꯐꯥꯎꯕ ꯐꯖꯅ ꯈꯪꯗ꯭ꯔꯕ ꯋꯥꯔꯤꯁꯤ ꯂꯤꯔꯨꯕ ꯌꯥꯕ ꯋꯥ ꯅꯠꯇꯦ꯫ ꯃꯤꯁꯨꯝ ꯍꯦꯟꯕꯅ, "ꯍꯥꯏꯒꯦ, ꯅꯣꯡꯃ ꯁꯣꯏꯗꯅ ꯍꯥꯏꯒꯦ꯫ ꯍꯧꯖꯤꯛꯀꯤꯗꯤ ꯅꯣꯏ ꯑꯩꯉꯣꯟꯗ ꯋꯥ ꯍꯪꯒꯅꯨ꯫" ꯂꯦꯟꯅ, "ꯃꯤꯁꯨꯝ ꯍꯦꯟꯕ, ꯑꯦꯁꯥꯏꯟꯃꯦꯟ ꯑꯝꯇ ꯏꯕ ꯂꯣꯏꯁꯤꯟꯈꯤꯒꯦ꯫ ꯅꯣꯏ ꯑꯅꯤꯗꯤ ꯂꯣꯏꯔꯝꯃꯅꯤ, ꯑꯩ ꯊꯝꯃꯦꯀꯣ꯫" ꯊꯧꯉꯝꯅ, "ꯊꯝꯈ꯭ꯔꯕꯣ?" "ꯒ꯭ꯌꯥꯟ ꯇꯥꯗ꯭ꯔꯦ ꯇꯧꯔꯤꯁꯤ ꯃꯥꯒꯤ ꯃꯑꯣꯡꯁꯤꯗ꯫ ꯏꯕꯥꯅꯤ ꯀꯩꯗꯧꯁꯦ ꯍꯥꯏꯅꯣ?" "ꯀꯩꯝ ꯇꯧꯔꯒꯨꯝꯁꯤꯗ꯫ ꯃꯁꯥꯅ ꯍꯥꯏꯔꯛꯄ ꯉꯥꯏꯔꯁꯤ꯫ ꯁꯣꯏꯗꯅ ꯍꯥꯏꯔꯛꯀꯅꯤ꯫ ꯑꯗꯨꯀꯥꯟꯗ ꯃꯥꯒꯤ ꯃꯇꯦꯡ ꯄꯥꯡꯁꯤ꯫ ꯍꯧꯖꯤꯛꯇꯤ ꯃꯁꯥꯅ ꯋꯥꯁꯦ ꯍꯥꯏꯅꯤꯡꯗꯦ ꯍꯥꯏꯕ ꯃꯌꯦꯛ ꯁꯦꯡꯅ ꯎꯠꯊꯣꯛꯏꯕꯁꯤꯅꯤ꯫ ꯉꯥꯏꯔꯁꯤ꯫" ꯃꯤꯁꯨꯝ ꯍꯦꯟꯕꯁꯨ ꯑꯦꯁꯥꯏꯟꯃꯦꯟ ꯏꯕ ꯂꯣꯏꯕꯒ ꯄꯨꯡ 9 ꯇꯥꯗꯧꯔꯦ꯫ ꯄꯔꯨꯝꯗ ꯆꯥꯏꯊꯔꯨꯔꯒ ꯀꯣꯂꯦꯖ ꯂꯣꯏꯁꯤꯟꯗꯨꯅ ꯊꯣꯛꯂꯛꯏ꯫ ꯃꯈꯥ ꯌꯧꯔꯛꯄꯗ ꯃꯃꯥ ꯏꯉꯦꯂꯩꯁꯨ ꯂꯣꯏꯁꯤꯟꯕ ꯂꯣꯏꯗꯨꯅ ꯊꯣꯛꯂꯛꯏ꯫ "ꯆꯥꯛꯇꯤ ꯆꯥꯗ꯭ꯔꯕ?" "ꯍꯜꯂꯛꯑꯒ ꯆꯥꯔꯒꯦ, ꯉꯁꯤꯗꯤ ꯉꯟꯅꯤ꯫" ꯏꯉꯦꯂꯩ ꯃꯆꯥꯕꯨ ꯃꯅꯝ ꯅꯝꯕꯤ꯫ "ꯊꯦꯡꯗꯣꯏ ꯑꯣꯏꯔꯒꯅꯅꯦ, ꯀꯣꯂꯦꯖꯇ ꯀꯔꯤꯅꯣ ꯅꯕꯨꯛ ꯊꯟꯒꯗꯕ ꯑꯃ ꯆꯥꯁꯤꯜꯂꯨꯀꯣ꯫" ꯃꯄꯥꯟꯗꯒꯤ ꯃꯤ ꯑꯃ ꯀꯧꯕꯒꯤ ꯃꯈꯣꯟꯗꯨꯗ ꯃꯃꯥ ꯃꯆꯥ ꯑꯅꯤꯃꯛ ꯊꯣꯛꯂꯛꯏ꯫ ꯏꯉꯦꯂꯩꯅ, "ꯅꯪ ꯂꯥꯛꯑꯦꯗꯅ꯫ ꯊꯣꯏꯕ, ꯑꯩꯅ ꯍꯥꯏꯕꯗꯨꯅꯤ, ꯃꯤꯡꯅ ꯁꯨꯔꯖꯤꯠ꯫" ꯁꯨꯔꯖꯤꯠꯇ ꯃꯣꯟ ꯁꯤꯜꯂꯤ꯫ "ꯃꯥꯅ ꯑꯩꯒꯤ ꯏꯆꯥꯅꯨꯄꯥ ꯃꯤꯁꯨꯝ ꯍꯦꯟꯕ꯫" "ꯑꯣ꯫" ꯃꯤꯁꯨꯝ ꯍꯦꯟꯕ ꯒꯦꯔꯦꯖꯇꯒꯤ ꯒꯥꯔꯤ ꯊꯧꯗꯣꯛꯇꯨꯅ, "ꯆꯠꯂꯨꯈꯤꯒꯦ, ꯃꯥ꯫" ꯁꯥꯟꯇꯤꯁꯨ ꯂꯥꯛꯇꯨꯅ, "ꯈꯔ ꯊꯦꯡꯗꯣꯛꯈ꯭ꯔꯦ, ꯏꯅꯝꯃ꯫ ꯑꯩꯁꯨ ꯊꯣꯛꯅꯕ ꯇꯧꯔꯒꯦ꯫ ꯁꯥꯟꯇꯤ, ꯑꯩꯅ ꯍꯥꯏꯕ ꯏꯕꯨꯡꯉꯣꯗꯨꯅꯤ, ꯃꯤꯡꯅ ꯁꯨꯔꯖꯤꯠ꯫ ꯏꯕꯨꯡꯉꯣ, ꯁꯦ, ꯒꯥꯔꯤ ꯁꯣ ꯑꯅꯤ ꯊꯧꯗꯣꯛꯑꯝꯃꯨ, ꯏꯃꯨꯡ ꯐꯥꯎꯗ ꯆꯪꯉꯨꯈꯤꯒꯦ ꯑꯩ꯫" ꯁꯥꯟꯇꯤꯁꯨ ꯁꯨꯔꯖꯤꯠꯇ ꯍꯥꯏꯐꯦꯠ ꯌꯦꯡꯂꯝꯂꯒ ꯏꯃꯨꯡꯂꯣꯝꯗ ꯆꯪꯈ꯭ꯔꯦ꯫ ꯏꯁꯤꯅ, "ꯀꯣꯂꯦꯖ ꯀꯥꯁꯦ ꯂꯥꯛꯑꯝꯃꯣꯏꯗꯕꯅꯤ꯫ ꯒꯥꯔꯤ ꯊꯥꯎ ꯇꯤꯡꯂꯒꯅꯦ ꯇꯣꯛꯏ꯫ ꯀ꯭ꯂꯥꯁ ꯇꯧꯔꯔꯣꯏꯌꯦ꯫" ꯊꯣꯉꯝꯅ, "ꯊꯧꯔꯥꯅꯤꯁꯤ ꯏꯁꯧ ꯌꯥꯝ ꯂꯥꯡꯉꯤꯗ꯫" ꯂꯩꯌꯣꯜꯅ ꯑꯃꯨꯛ, "ꯀꯣꯂꯦꯖꯀꯤ ꯒ꯭ꯔꯨꯞꯇ ꯍꯥꯟꯅ ꯍꯥꯏꯔꯗꯤ ꯐꯒꯗꯕꯅꯤ꯫ ꯂꯥꯛꯀꯩ ꯂꯥꯛꯍꯜꯂꯒ ꯑꯦꯁꯥꯏꯟꯃꯦꯟ ꯀꯥꯁꯦ ꯀꯣꯟꯅ ꯇꯧꯔꯝꯒꯗꯕꯅꯤ꯫" "ꯑꯩꯗꯤ ꯂꯣꯏꯍꯧꯗ꯭ꯔꯤꯌꯦ, ꯍꯌꯦꯡ ꯄꯤꯅꯕ꯫ ꯐꯔꯕꯅꯦ ꯀ꯭ꯂꯥꯁ ꯇꯧꯔꯣꯏꯗꯣꯏꯁꯦ꯫" ꯃꯦꯔꯤꯅꯥꯅ ꯍꯥꯏꯔꯛꯄꯅꯤ ꯃꯤꯁꯨꯝ ꯍꯦꯟꯕꯅ꯫ "ꯑꯩꯁꯨ ꯉꯁꯥꯏ ꯑꯌꯨꯛꯇ ꯏꯔꯛꯏꯅꯦ꯫" "ꯀꯩꯗꯧꯈꯤꯁꯤꯒꯦ ꯃꯌꯥꯝ, ꯂꯩꯈꯤꯁꯦ ꯍꯥꯏꯔꯣ?" "ꯑꯩꯗꯤ ꯌꯨꯝꯕꯨ ꯍꯟꯅꯤꯡꯗ꯭ꯔꯦꯗ꯫ ꯑꯩꯈꯣꯏ ꯊꯥꯖꯒꯤ ꯃꯃꯥꯟꯅꯕꯤꯈꯩ ꯆꯥꯛ ꯆꯥꯅꯅꯤꯅ ꯇꯧꯍꯧꯕꯅꯤ꯫ ꯃꯣꯏꯅꯒ ꯑꯣꯏꯅ ꯈꯥꯏꯖꯤꯜꯂꯛꯄꯤꯅꯤꯕꯣ꯫" ꯃꯦꯔꯤꯅꯥꯅ, "ꯅꯪ ꯍꯥꯟꯅ ꯍꯧꯔꯝꯅꯤ ꯑꯗꯨꯅꯅꯤ꯫" "ꯅꯨꯄꯤ ꯅꯣꯏꯅ ꯈꯪꯕꯁꯤ ꯈꯪꯉꯤꯗꯀꯣ, ꯑꯗꯨꯁꯨ ꯚꯥꯞꯅ ꯁꯥꯒꯠꯂꯒ꯫" ꯃꯤꯁꯨꯝ ꯍꯦꯟꯕꯅ, "ꯑꯩ ꯍꯥꯜꯂꯝꯃꯒꯦ, ꯌꯨꯝꯗ ꯊꯕꯛ ꯈꯔꯁꯨ ꯂꯩꯍꯧꯏ꯫ ꯂꯩꯌꯣꯜ, ꯅꯪ ꯉꯁꯤ ꯒꯥꯔꯤ ꯄꯨꯔꯛꯇ꯭ꯔꯕꯣ? ꯑꯩꯒ ꯆꯠꯈ꯭ꯔꯁꯤꯔꯥ?" "ꯏꯁꯤꯒꯤ ꯊꯕꯛ ꯑꯃ ꯆꯠꯇꯣꯏ ꯂꯩꯌꯦ꯫ ꯏꯁꯤꯅ ꯍꯧꯕ ꯂꯥꯛꯇꯅ ꯑꯩ ꯒꯥꯔꯤ ꯄꯨꯔꯛꯇ꯭ꯔꯕ꯫" "ꯑꯣ, ꯑꯗꯨꯗꯤ ꯅꯣꯏ ꯂꯩꯍꯧꯔꯣ, ꯑꯩ ꯆꯠꯂꯝꯃꯒꯦ꯫" ꯃꯤꯁꯨꯝ ꯍꯦꯟꯕꯅ ꯆꯠꯈ꯭ꯔꯕꯗ ꯂꯦꯟꯒ ꯊꯧꯉꯝꯒ ꯌꯦꯡꯅꯩ, ꯋꯥꯗꯤ ꯉꯥꯡꯅꯗꯦ꯫ ꯂꯦꯟꯅ, "ꯀꯦꯟꯇꯤꯟꯗ ꯑꯆꯥꯄꯣꯠ ꯆꯥꯈꯤꯁꯤꯔꯣ?" ꯃꯦꯔꯤꯅꯥꯅ ꯑꯃꯨꯛ, "ꯑꯩꯒꯤꯗꯤ ꯌꯥꯏ꯫" "ꯆꯥꯔꯣꯏꯁꯦ, ꯑꯩꯈꯣꯏꯁꯨ ꯆꯠꯅꯕ ꯇꯧꯔꯒꯦ꯫" "ꯐꯔꯦ ꯐꯔꯦ, ꯊꯕꯛ ꯀꯣꯝꯃꯤꯁꯦ ꯂꯦꯟ ꯏꯕꯥꯅꯤꯗꯪ ꯑꯣꯏꯔ ꯃꯥꯜꯂꯦ꯫" "ꯄꯛꯇ꯭ꯔꯦꯍꯦ, ꯏꯁꯤꯒꯤꯅꯦ ꯕꯣꯏꯐ꯭ꯔꯦꯟꯒꯤ ꯕꯔꯊꯗꯦꯅꯦ ꯍꯥꯏꯕꯅꯤ, ꯑꯗꯨꯒꯤ ꯒꯤꯐ ꯂꯩꯔꯨꯒꯦ ꯇꯧꯕ꯫" "ꯑꯣ, ꯆꯠꯂꯣ ꯆꯠꯂꯣ ꯑꯗꯨꯗꯤ꯫ ꯑꯗꯨꯗꯤ ꯊꯧꯉꯝ ꯏꯕꯥꯅꯤꯁꯨ ꯍꯥꯏꯗꯣꯛꯈ꯭ꯔꯒꯦ꯫" ꯅꯨꯄꯤ ꯑꯍꯨꯝꯗꯨ ꯕꯖꯥꯔꯗꯒꯤ ꯏꯁꯤꯅ ꯄꯥꯝꯕ ꯄꯣꯠꯆꯩ ꯈꯔ ꯂꯩꯔꯒ ꯊꯣꯛꯂꯛꯏ꯫ ꯂꯩꯌꯣꯜꯅ, "ꯀꯩ ꯂꯩꯈꯤꯁꯦ ꯍꯥꯏꯅꯣ? ꯂꯣꯏꯔꯕꯣ ꯏꯁꯤ?" "ꯐ꯭ꯂꯥꯋꯔ ꯕꯀꯦꯠ ꯑꯃꯒ ꯄꯤꯅꯤꯡꯉꯤ꯫" "ꯀꯩ ꯀꯥꯟꯗꯕꯗ, ꯐꯨꯔꯤꯠꯁꯨ ꯄꯤꯕ, ꯐ꯭ꯂꯥꯋꯔ ꯕꯀꯦꯠꯁꯨ ꯄꯤꯗꯣꯏꯕ?" "ꯍꯣꯏꯗ, ꯑꯄꯥꯏꯕ ꯅꯣꯏꯅ ꯇꯧꯗꯅ ꯑꯩꯅ ꯇꯧ ꯉꯝꯄꯣꯠꯇꯦ, ꯅꯠꯇ꯭ꯔꯣ? ꯂꯥꯛꯑꯣꯍꯦ, ꯑꯁꯤꯒꯤ ꯐ꯭ꯂꯥꯋꯔ ꯁꯣꯞꯁꯤꯗꯒꯤ ꯂꯩꯔꯨꯁꯤ꯫" ꯑꯁꯨꯝꯅ ꯐ꯭ꯂꯥꯋꯔ ꯁꯣꯞꯇꯨꯗ ꯆꯪꯂꯛꯂꯒ ꯏꯁꯤꯅ ꯄꯥꯝꯖꯕꯗꯣ ꯍꯥꯏꯗꯨꯅ ꯁꯦꯝꯍꯜꯂꯤ꯫ ꯂꯩꯌꯣꯜꯁꯨ ꯂꯩꯁꯤꯡꯗꯣ ꯍꯥꯏꯐꯦꯠ ꯌꯦꯡꯉꯤ꯫ ꯇꯨꯂꯤꯞꯁꯤꯡ ꯂꯩꯔꯤꯕ ꯑꯗꯣꯝꯗ ꯁꯨꯝ ꯌꯦꯡꯗꯨꯅ ꯂꯥꯛꯏ꯫ ꯂꯩꯌꯣꯜꯅ ꯇꯨꯂꯤꯞꯁ ꯑꯃ ꯂꯧꯒꯦꯗꯅ ꯅꯣꯟꯊꯕꯒ ꯇꯨꯡꯂꯣꯝꯗꯒꯤ ꯅꯨꯄꯥ ꯑꯃꯅ ꯇꯨꯂꯤꯞ ꯆꯕꯨꯟꯗꯨꯃ ꯄꯨꯂꯞ ꯄꯥꯏꯈꯠꯂꯛꯈꯤ꯫ ꯂꯩꯌꯣꯜꯁꯨ ꯁꯠ ꯂꯩꯊꯣꯛꯇꯨꯅ ꯌꯦꯡꯉꯤ꯫ ꯅꯨꯄꯥꯗꯨꯅ, "ꯁꯤ ꯄꯥꯝꯕ꯭ꯔꯣ? ꯄꯥꯝꯃꯗꯤ ꯂꯧꯔꯣ꯫" ꯅꯨꯄꯥꯗꯨꯅ ꯂꯩꯗꯨ ꯄꯥꯏꯅ ꯄꯥꯏꯅ ꯍꯥꯏꯔꯛꯄꯅꯤ꯫ "ꯌꯥꯔꯦ꯫ ꯐꯖꯩꯅꯦ ꯁꯛꯇꯤ꯫ ꯂꯩꯁꯥꯒꯤ ꯃꯄꯨ ꯑꯣꯏꯕꯗ ꯀꯩꯁꯨ ꯀꯥꯏꯗꯦ꯫" ꯂꯩꯌꯣꯜ ꯆꯠꯀꯦ ꯇꯧꯕꯒ ꯅꯨꯄꯥꯗꯨꯅ, "ꯀꯩ ꯃꯤꯡ ꯀꯧꯒꯦ?" ꯂꯩꯌꯣꯜ ꯈꯨꯝꯗꯦ꯫ ꯅꯨꯄꯥꯗꯨ ꯂꯩꯌꯣꯜꯒꯤ ID ꯀꯥꯔꯗꯇꯨꯗ ꯌꯦꯡꯂꯒ, "DM college of arts. ꯂꯥꯛꯄ ꯇꯥꯔꯤꯌꯦ ꯅꯪ ꯎꯅꯕ꯫" ꯏꯆꯦꯅ, "ꯂꯩꯌꯣꯜ, ꯂꯩ ꯑꯄꯥꯝꯕ ꯌꯥꯎꯕ꯭ꯔꯣ? ꯑꯩꯗꯤ ꯂꯣꯏꯔꯦ꯫ ꯆꯠꯂꯁꯤ ꯂꯥꯎꯍꯦ꯫" "ꯌꯥꯎꯗꯤꯌꯦ, ꯆꯠꯂꯁꯤ꯫" ꯊꯣꯛꯈ꯭ꯔꯤꯕ ꯅꯨꯄꯤ ꯑꯍꯨꯝꯗꯨꯗ ꯌꯥꯝꯅ ꯇꯨꯀꯠꯆꯕ ꯃꯤꯠꯌꯦꯡ ꯑꯃ ꯌꯦꯡꯗꯨꯅ ꯂꯩꯍꯧꯏ꯫ "ꯖꯦꯝꯁ ꯏꯕꯨꯡꯉꯣ, ꯂꯤꯡꯊꯣꯛꯑꯁꯤꯗꯅ꯫ ꯒꯣꯄꯤꯈꯩꯅ ꯀꯣꯜ ꯇꯧꯔꯛꯄꯗ ꯈꯥꯡꯕ ꯉꯝꯗ꯭ꯔꯦ꯫" ꯖꯦꯝꯁ ꯇꯨꯂꯤꯞ ꯁꯕꯨꯟꯗꯨ ꯕꯨꯀꯦꯠ ꯁꯦꯝꯍꯜꯂꯒ ꯄꯨꯗꯨꯅ ꯐ꯭ꯂꯥꯋꯔ ꯁꯣꯞ ꯑꯗꯨꯗꯒꯤ ꯊꯣꯛꯂꯛꯏ꯫ ꯃꯇꯝ ꯈꯔꯁꯨ ꯍꯧꯖꯤꯟꯈ꯭ꯔꯦ꯫ ꯂꯩꯌꯣꯜꯁꯨ ꯍꯥꯟꯅꯗꯧꯅ ꯇꯧꯗ꯭ꯔꯦ꯫ ꯋꯥꯈꯜ ꯍꯦꯟꯖꯤꯟꯅ ꯈꯟꯖꯤꯟꯗꯅꯕ ꯃꯁꯥꯅ ꯍꯣꯠꯅꯖꯕ ꯐꯅꯌꯥꯝ ꯉꯝꯂꯦ꯫ ꯃꯤꯁꯨꯝ ꯍꯦꯟꯕꯁꯨ ꯑꯍꯣꯡꯕ ꯐꯅꯌꯥꯝ ꯎꯕ ꯐꯪꯂꯦ꯫ ꯂꯩꯌꯣꯜꯒꯁꯨ ꯐꯣꯟꯗ ꯀꯨꯏꯅ ꯋꯥꯔꯤ ꯀꯌꯥ ꯁꯥꯟꯅꯈꯤꯗ꯭ꯔꯦ꯫ ꯁꯥꯟꯅꯔꯕꯁꯨ ꯏꯆꯝ ꯆꯝꯕ ꯑꯇꯦꯟꯕ ꯋꯥꯔꯤ ꯉꯥꯛꯇꯅꯤ꯫ ꯃꯦꯔꯤꯅꯥ ꯍꯣꯏꯗꯅꯤ꯫ ꯃꯦꯔꯤꯅꯥꯒꯤ ꯕꯕꯥ ꯂꯩꯈꯤꯗꯕꯒꯤ ꯆꯍꯤꯒꯤ ꯗꯤꯟ ꯊꯣꯛꯄꯅ ꯎꯁꯣꯞ ꯀꯠꯂꯝꯃꯤ꯫ ꯃꯈꯣꯏ ꯃꯔꯤꯁꯨ ꯂꯥꯛꯇꯨꯅ ꯌꯥꯎꯔꯔꯦ꯫ ꯉꯁꯤꯁꯨ ꯃꯤꯁꯨꯝ ꯍꯦꯟꯕꯅ ꯂꯩꯌꯣꯜꯕꯨ ꯂꯧꯕ ꯂꯥꯛꯇꯨꯅ ꯃꯦꯔꯤꯅꯥ ꯍꯣꯏꯗ ꯆꯠꯃꯤꯟꯅꯩ꯫ ꯂꯦꯟꯒ ꯊꯧꯉꯝꯒ ꯄꯨꯟꯅ ꯂꯦꯟꯒꯤ ꯀꯥꯔꯗ ꯂꯥꯛꯃꯤꯟꯅꯩ꯫ ꯏꯁꯤꯗꯤ ꯃꯃꯥꯒꯤ ꯃꯄꯥꯝꯗ ꯊꯧꯗꯣꯛ ꯊꯣꯛꯄꯒꯤ ꯂꯥꯛꯇ꯭ꯔꯤ꯫ ꯂꯩꯅꯥꯁꯨ ꯁ꯭ꯀꯨꯜꯒꯤ ꯑꯦꯛꯖꯥꯝ ꯂꯩꯕꯅ ꯌꯥꯎꯔꯛꯇ꯭ꯔꯤ꯫ ꯆꯥꯛ ꯇꯣꯛꯄꯒꯤ ꯃꯤꯁꯤꯡꯁꯨ ꯍꯟꯅꯕ ꯍꯧꯔꯦ꯫ ꯃꯣꯏ ꯈꯔ ꯈꯛꯇꯨꯗ ꯉꯥꯏꯍꯧꯔꯦ꯫ ꯅꯨꯄꯥ ꯃꯣꯏ ꯃꯈꯩ ꯂꯩꯔꯤꯉꯩꯗ ꯁꯨꯃꯥꯡꯗ ꯈꯜꯂꯤꯕ ꯈꯣꯠꯂꯤꯕ ꯄꯨꯝꯕ ꯂꯣꯏꯁꯤꯟꯕꯤꯔꯝꯃꯤ꯫ ꯇꯊꯣꯠꯅ, "ꯏꯆꯥꯈꯩꯅ ꯃꯇꯦꯡ ꯄꯥꯡꯕꯤꯕꯁꯦ ꯌꯥꯝ ꯅꯨꯡꯉꯥꯏꯔꯦ꯫ ꯃꯦꯔꯤꯅꯥꯒꯤ ꯃꯇꯩꯗꯨꯁꯨꯅꯦ ꯃꯄꯥꯟ ꯂꯝ ꯆꯠꯈꯤꯗꯅ ꯂꯥꯛꯇ꯭ꯔꯤ ꯉꯁꯤꯁꯦ꯫ ꯑꯩꯈꯣꯏꯒꯤꯗꯤ ꯃꯤꯒ ꯂꯩꯖꯗꯕꯒ ꯏꯆꯥꯁꯤꯡꯅ ꯊꯕꯛꯁꯦ ꯂꯣꯏꯅ ꯇꯧꯍꯜꯂꯦꯗꯣ꯫" ꯊꯧꯉꯝꯅ, "ꯀꯩꯁꯨ ꯋꯥꯕ ꯊꯕꯛ ꯅꯠꯇꯦꯗ ꯏꯃꯥ꯫" ꯃꯤꯁꯨꯝ ꯍꯦꯟꯕꯅ, "ꯊꯕꯛ ꯌꯥꯝ ꯐꯔꯛꯈꯤꯅꯤ꯫" ꯂꯦꯟ ꯇꯨꯃꯤꯟꯅ ꯊꯧꯉꯝ ꯇꯥꯅꯕ ꯃꯑꯣꯡꯗ, "ꯅꯤꯉꯣꯜ ꯃꯋꯥꯅꯤꯗꯤ ꯈꯪꯖꯗ꯭ꯔꯤꯕ ꯅꯣꯏ ꯅꯅꯦꯝꯄꯣꯛꯁꯦ꯫" ꯑꯍꯨꯝꯗꯨ ꯏꯃꯨꯡꯗ ꯆꯪꯂꯛꯇꯨꯅ ꯁꯣꯐꯥ ꯀꯥꯗꯨꯗ ꯐꯝꯃꯤ꯫ ꯂꯩꯌꯣꯜꯁꯨ ꯐꯝꯗꯨꯅ ꯂꯩꯔꯝꯃꯤ꯫ ꯊꯧꯉꯝꯅ, "ꯃꯦꯔꯤꯅꯥꯗꯤ?" "ꯆꯥꯛꯈꯨꯝ ꯆꯪꯈꯤꯕꯅꯤ꯫" ꯃꯦꯔꯤꯅꯥꯁꯨ ꯊꯣꯛꯂꯛꯂꯒ, "ꯁꯦ, ꯁꯪꯒꯣꯝ ꯁꯅꯥ ꯊꯣꯡꯕꯒ ꯈꯤꯔꯒꯗꯪ ꯍꯥꯞꯄꯛꯀꯦꯀꯣ꯫ ꯅꯣꯏ ꯅꯇꯩ ꯆꯥꯅꯤꯡꯗꯦ ꯍꯥꯏꯔꯕꯅꯤꯅ꯫" ꯂꯩꯌꯣꯜꯔꯣꯝꯗ ꯄꯣꯜꯊꯤꯟꯗꯣ ꯍꯥꯏꯐꯦꯠ ꯏꯟꯁꯤꯜꯂꯒ, "ꯁꯅꯥ, ꯑꯕꯣꯛꯁꯤꯒꯤꯅꯦ ꯃꯔꯣꯏ ꯊꯣꯡꯕ ꯈꯔ ꯍꯥꯞꯈꯤꯕꯅꯤ꯫" "ꯍꯥꯞꯇ꯭ꯔꯁꯨ ꯌꯥꯕꯁꯤꯗ꯫" ꯊꯧꯉꯝꯒꯤ ꯐꯣꯟꯗꯨ ꯀꯣꯜ ꯂꯥꯛꯄꯗꯨꯗ ꯄꯥꯏꯈꯠꯂꯤ꯫ "ꯍꯜꯂꯣ? ꯍꯥ? ꯀꯩꯗꯧꯔꯦ ꯍꯥꯏꯕꯅꯣ? ꯕꯦꯝꯃ, ꯀꯔꯤꯅꯣ? ꯅꯔꯣꯟꯗꯣ ꯁꯦꯡꯉꯣ꯫" "ꯇꯧꯅꯤ ꯍꯩꯗꯤ ꯍꯩꯇꯅ ꯌꯥꯝ ꯊꯧꯅꯤꯡꯉꯦꯕ꯫ ꯑꯩꯅ ꯉꯁꯥꯏ ꯄꯨꯈꯤꯅꯣ ꯍꯥꯏꯕ ꯅꯠꯇ꯭ꯔꯣ? ꯌꯥꯔꯦ, ꯊꯝꯃꯣ, ꯑꯩ ꯃꯤꯒꯤꯗ ꯂꯩ꯫" ꯀꯣꯜꯗꯣ ꯃꯥꯅ ꯑꯣꯏꯅ ꯀꯛꯊꯠꯂꯒ ꯐꯣꯟꯗꯨ ꯇꯦꯕꯜꯗꯨꯗ ꯊꯝꯃꯤ꯫ ꯃꯤꯁꯨꯝ ꯍꯦꯟꯕꯅ, "ꯊꯥꯖꯔꯣ?" "ꯍꯣꯏ, ꯍꯩꯗꯤ ꯍꯩꯇꯅ ꯒꯥꯔꯤꯗꯣ ꯊꯧꯔ ꯆꯠꯈ꯭ꯔꯦꯌꯦ꯫ ꯑꯁ꯭ꯋꯥꯏꯗ ꯊꯦꯠꯆꯤꯜꯂ ꯃꯥꯜꯂꯦ, ꯂꯧꯕ ꯂꯥꯛꯑꯣꯌꯦ꯫" ꯃꯦꯔꯤꯅꯥꯅ, "ꯀꯔꯤ ꯈꯨꯍꯥꯏꯅꯣ ꯑꯗꯨꯕꯣ?" ꯂꯦꯟꯅ ꯄꯥꯈꯠꯅ, "ꯍꯥ? ꯀꯩ ꯂꯝꯗ? ꯀꯌꯥꯝ ꯁꯣꯛꯑꯦ ꯍꯥꯏꯅꯣ? ꯆꯠꯁꯤꯗꯅ ꯑꯗꯨꯗꯤ꯫" "ꯀꯥꯏꯗ ꯂꯩ ꯍꯥꯏꯅꯣ?" "ꯃꯃꯥꯟꯅꯕꯤꯒꯅꯦꯌꯦ, ꯀꯩ ꯂꯝꯅꯣꯝ ꯍꯥꯏꯔꯛꯄꯅꯤ꯫" ꯍꯥꯏꯅꯔꯤꯉꯩ ꯊꯥꯖꯒꯤ ꯀꯣꯜꯗꯣ ꯑꯃꯨꯛꯁꯨ ꯂꯥꯛꯁꯤꯜꯂꯤ꯫ ꯇꯦꯕꯜꯗ ꯊꯝꯂꯤꯕ ꯊꯧꯉꯝꯒꯤ ꯐꯣꯟꯗꯨ ꯂꯦꯟꯅ ꯑꯣꯏꯅ ꯄꯥꯏꯈꯠꯂꯤ꯫ "ꯊꯥꯖ, ꯀꯥꯏꯗꯅꯣ ꯅꯣꯏ ꯂꯩꯔꯤꯁꯦ?" "ꯍꯣꯏ, ꯂꯩꯔꯝꯃꯣ, ꯂꯩꯔꯝꯃꯣ꯫ ꯂꯣꯀꯦꯁꯟ ꯊꯥꯔꯛꯎꯀꯣ ꯑꯗꯨꯗꯤ꯫ ꯌꯥꯔꯦ, ꯌꯥꯔꯦ, ꯂꯥꯛꯑꯒꯦ꯫" ꯂꯦꯟꯅ, "ꯆꯠꯁꯤ꯫ ꯍꯥꯏꯖꯤꯜꯂꯤꯔꯥ ꯀꯩꯅꯣ, ꯃꯥꯗꯤ ꯀꯩꯁꯨ ꯁꯣꯛꯇꯦ꯫ ꯄꯥꯈꯠꯅꯅꯤꯅ ꯍꯥꯏꯔꯛꯏꯔꯥ ꯈꯪꯗꯦ꯫ ꯃꯃꯥꯟꯅꯕꯤꯗꯣ ꯃꯈꯣꯡ ꯆꯠꯄ ꯌꯥꯗꯦꯅ ꯂꯪꯊꯕꯥꯜꯗ ꯂꯩꯌꯦ꯫ ꯑꯩ ꯒꯥꯔꯤꯗ ꯑꯗꯨꯝ ꯆꯠꯂꯁꯤ ꯂꯥꯎ꯫ ꯊꯧꯉꯝ, ꯅꯪꯅꯅꯦ ꯃꯣꯏꯅ ꯄꯨꯕ ꯒꯥꯔꯤꯗꯣ ꯊꯧꯔꯛꯑꯣ꯫ ꯏꯕꯥꯅꯤ ꯆꯠꯂꯁꯤ, ꯑꯗꯨꯒ ꯌꯦꯡꯉꯨꯔꯁꯤ꯫" ꯃꯤꯁꯨꯝ ꯍꯦꯟꯕꯅ, "ꯑꯩ ꯂꯥꯛꯎꯔꯣ?" ꯊꯧꯉꯝꯅ, "ꯌꯥꯔꯦ, ꯂꯦꯟ ꯏꯕꯥꯅꯤꯗꯪ ꯆꯠꯂꯒꯦ꯫" ꯂꯩꯌꯣꯜꯅ ꯑꯃꯨꯛ, "ꯌꯥꯒꯗ꯭ꯔꯣ?" "ꯌꯥꯅꯤ꯫ ꯃꯦꯔꯤꯅꯥ, ꯑꯩꯈꯣꯏ ꯑꯃꯨꯛ ꯆꯠꯂꯨꯈꯤꯒꯦ꯫" "ꯍꯣꯏ, ꯀꯣꯟꯅ ꯄꯥꯎ ꯄꯤꯔꯛꯎꯀꯣ꯫ ꯏꯟꯖꯥꯡꯗꯣ ꯀꯥꯎꯅꯤ꯫" ꯊꯧꯉꯝꯁꯨ ꯇꯦꯕꯜꯗ ꯏꯟꯖꯥꯡ ꯍꯥꯞꯄ ꯈꯥꯎ ꯑꯅꯤꯗꯨ ꯄꯥꯏꯗꯨꯅ ꯂꯦꯟꯒ ꯊꯣꯛꯈ꯭ꯔꯦ꯫ ꯇꯊꯣꯠꯅ, "ꯅꯃꯥꯟꯅꯕꯈꯩꯗꯨꯕꯨ ꯆꯠꯅꯈ꯭ꯔꯕꯣ? ꯏꯟꯖꯥꯡꯒ ꯍꯥꯞꯄꯤꯈꯤꯕ ꯅꯠꯇ꯭ꯔꯣ?" "ꯑꯧ, ꯍꯥꯞꯈꯤꯕꯅꯦ ꯏꯃꯥ꯫" ꯃꯦꯅꯦꯀꯥꯅ, "ꯑꯩꯁꯨ ꯆꯠꯅꯕ ꯇꯧꯔꯒꯦ, ꯂꯩꯅꯥ ꯍꯜꯂꯛꯑꯃꯅꯤ꯫" "ꯅꯆꯦꯁꯦ ꯑꯁ꯭ꯋꯥꯏꯐꯥꯎꯗ ꯊꯤꯟꯗꯣꯛꯎꯒꯦ, ꯏꯆꯥꯁꯤꯡ ꯂꯩꯔꯝꯈꯣꯀꯣ꯫" ꯃꯤꯁꯨꯝ ꯍꯦꯟꯕꯒ ꯂꯩꯌꯣꯜꯒꯅ, "ꯍꯣꯏ ꯏꯃꯥ꯫" ꯃꯦꯔꯤꯅꯥꯅ, "ꯑꯁ, ꯍꯨꯃꯥꯡꯅ ꯂꯣꯏꯔꯦ ꯑꯝꯇꯣꯏꯕ, ꯃꯩꯁꯨ ꯂꯥꯛꯇꯦ꯫ ꯃꯩꯁꯤꯅꯅꯦ ꯀꯩꯗꯧꯔꯝꯅꯣ ꯈꯪꯗꯦꯕ, ꯑꯣꯈꯥꯛ ꯆꯥꯡ ꯅꯥꯏꯗꯦ, ꯐꯨꯠꯐꯥ ꯐꯨꯠꯐꯥ꯫" "ꯃꯥꯡꯒꯣꯟꯗ ꯑꯣꯏꯅ ꯂꯩꯔꯨꯔꯁꯤ ꯂꯥꯛꯑꯣ, ꯍꯪꯆꯤꯠ ꯂꯥꯡꯕ ꯑꯣꯏꯅ꯫" "ꯑꯗꯨꯅ ꯐꯗꯣꯏ ꯃꯥꯜꯂꯤ꯫" ꯃꯦꯔꯤꯅꯥ ꯍꯣꯏꯒꯤ ꯃꯥꯡꯒꯣꯟꯗ ꯐꯛ ꯊꯥꯔꯒ ꯑꯣꯏꯅ ꯐꯝꯗꯨꯅ ꯋꯥꯔꯤ ꯁꯥꯟꯅꯩ꯫ ꯃꯦꯔꯤꯅꯥ ꯍꯣꯏꯒꯤ ꯌꯨꯝꯊꯪꯅꯕꯒꯤ ꯌꯨꯝꯁꯤ ꯃꯦꯔꯤꯅꯥ ꯍꯣꯏꯒꯤ ꯃꯥꯡꯒꯣꯟꯗꯒꯤ ꯏꯉꯥꯟ ꯉꯥꯟꯅ ꯑꯗꯨꯝ ꯎꯏ꯫ ꯌꯨꯝꯊꯪꯅꯕꯒꯤ ꯌꯨꯝꯗꯅꯤ ꯃꯦꯔꯤꯅꯥ ꯍꯣꯏꯒꯤ ꯃꯥꯡꯒꯣꯟꯗꯒꯤ ꯂꯥꯎꯅꯔꯤꯕꯗꯨ ꯏꯁꯦꯡ ꯁꯦꯡꯅ ꯇꯥꯏ꯫ ꯅꯨꯄꯥ ꯑꯃꯒ ꯅꯨꯄꯤ ꯑꯃꯒꯒꯤ ꯈꯣꯟꯖꯦꯜꯅꯤ, ꯍꯦꯛꯇ ꯀꯟꯅ ꯈꯠꯅꯩ꯫ ꯃꯦꯔꯤꯅꯥꯅ, "ꯑꯗꯨꯝ ꯇꯧ ꯂꯩꯔꯕꯅꯤ ꯑꯋꯥꯡꯂꯣꯝꯒꯤ ꯏꯃꯨꯡꯁꯤ꯫" ꯍꯥꯏꯅꯔꯤꯉꯩ ꯈꯠꯅꯔꯤꯕ ꯏꯃꯨꯡꯗꯨꯗꯒꯤ ꯀꯣꯜꯂꯤꯛ ꯃꯄꯥꯝꯗ ꯂꯪꯊꯣꯛꯄ ꯍꯧꯔꯛꯏ꯫ ꯃꯈꯣꯟꯁꯤꯡꯗꯨꯅ ꯑꯗ꯭ꯋꯥꯏꯗꯨ ꯏꯅꯤꯟ ꯅꯤꯜꯂꯤ꯫ ꯃꯤꯁꯨꯝ ꯍꯦꯟꯕꯗꯤ ꯏꯉꯛ ꯉꯛꯅ ꯌꯦꯡꯗꯨꯅ ꯂꯩ꯫ ꯃꯦꯔꯤꯅꯥꯗꯤ ꯍꯥꯏꯐꯦꯠ ꯏꯀꯥꯏꯖꯩ, ꯑꯗꯨꯒ ꯂꯩꯌꯣꯜꯗꯤ ꯃꯊꯕꯥꯛꯇꯨ ꯏꯐꯨꯟ ꯐꯨꯟꯒꯠꯄꯒꯨꯝꯅ ꯇꯧꯔꯤ꯫ ꯃꯈꯨꯠꯇꯨꯅ ꯃꯊꯕꯥꯛꯇ ꯊꯝꯗꯨꯅ ꯇꯨꯃꯤꯟꯅ ꯂꯩ꯫ ꯃꯤꯁꯨꯝ ꯍꯦꯟꯕꯒ ꯃꯦꯔꯤꯅꯥꯒꯁꯨ ꯈꯠꯅꯔꯤꯕꯗꯨꯗ ꯌꯦꯡꯗꯨꯅ ꯂꯩꯕꯅ ꯂꯩꯌꯣꯜꯅ ꯇꯧꯔꯤꯕꯗꯨ ꯌꯦꯡꯁꯤꯜꯂꯨꯗꯦ꯫ ꯁꯨꯃꯥꯡꯂꯣꯝꯗ ꯅꯨꯄꯤꯗꯨ ꯆꯦꯟꯊꯣꯔꯛꯏ, ꯅꯨꯄꯥꯗꯨꯅ ꯐꯨꯒꯗꯕꯒꯤ ꯇꯥꯟꯅꯩ꯫ "ꯅꯪꯅ ꯑꯩ ꯑꯣꯠꯄꯁꯤ ꯄꯦꯟꯗ꯭ꯔꯤꯕꯣ? ꯂꯩꯀꯥꯏ ꯃꯃꯥꯡꯁꯤꯗ ꯃꯤꯅ ꯀꯩ ꯍꯥꯏꯅꯔꯝꯗꯣꯔꯤꯒꯦ?" ꯅꯨꯄꯥꯗꯨ ꯌꯨ ꯉꯥꯎꯔꯤ ꯉꯥꯎꯔꯤ꯫ "ꯀꯔꯤ? ꯀꯩꯒꯤ ꯂꯩꯀꯥꯏ? ꯂꯩꯀꯥꯏꯅ ꯑꯩꯈꯣꯏ ꯏꯃꯨꯡ ꯊꯥꯛꯄ꯭ꯔꯣ? ꯀꯗꯥꯏ? ꯄꯤꯔꯛꯑꯣ꯫ ꯐꯣꯟꯗꯨ ꯄꯤꯔꯛꯑꯣ ꯍꯥꯏꯕꯅꯦ꯫" "ꯄꯤꯔꯣꯏꯌꯦ꯫ ꯅꯆꯥ ꯄꯥꯈꯪ ꯂꯩꯁꯥꯕꯤ ꯐꯥꯔꯀꯥꯟꯁꯤꯗ ꯅꯪꯅ ꯍꯧꯖꯤꯛ ꯅꯨꯄꯤ ꯀꯣꯏꯕ ꯃꯇꯝꯂꯣ? ꯏꯃꯨꯡꯒꯤ ꯑꯋꯥꯠ ꯑꯄꯥꯅ ꯑꯩꯅ ꯃꯦꯟꯗꯨꯅ ꯂꯩꯔꯦ꯫ ꯅꯪꯅ ꯅꯨꯄꯤ ꯀꯣꯏꯗꯅ ꯂꯩꯔꯕ ꯅꯠꯇ꯭ꯔꯣ?" ꯅꯨꯄꯥꯗꯨ ꯁꯥꯎꯅ ꯆꯪꯁꯤꯜꯂꯛꯇꯨꯅ ꯅꯨꯄꯤꯗꯨꯗ ꯈꯨꯄꯥꯛꯅ ꯊꯥꯕ ꯍꯧꯔꯛꯏ꯫ "ꯍꯥꯏꯈꯣ, ꯍꯥꯏꯈꯣꯕ ꯅꯆꯤꯟꯗꯣ!" ꯅꯨꯄꯤꯗꯨ ꯁꯨꯔꯨ ꯁꯨꯔꯨ ꯆꯤꯡꯗꯨꯅ ꯏꯃꯨꯡꯂꯣꯝꯗ ꯄꯨꯁꯤꯟꯈꯤ꯫ ꯃꯤꯁꯨꯝ ꯍꯦꯟꯕꯁꯨ ꯌꯦꯡꯕ ꯉꯝꯗ꯭ꯔꯗꯨꯅ ꯈꯥꯝꯂꯨꯒꯦ ꯈꯟꯅ ꯍꯧꯒꯠꯂꯛꯏ꯫ ꯃꯦꯔꯤꯅꯥꯁꯨ ꯈꯣꯟ ꯈꯔ ꯀꯟꯅ, "ꯀꯩꯅꯣ ꯀꯀꯥ, ꯏꯗꯣꯝꯆꯥꯗꯣ ꯁꯤꯕ ꯇꯥꯔꯦ!" ꯃꯦꯔꯤꯅꯥꯒ ꯃꯤꯁꯨꯝ ꯍꯦꯟꯕꯒ ꯆꯠꯀꯦ ꯇꯧꯏ, ꯑꯗꯨꯕꯨ ꯈꯪꯂꯥꯎ ꯂꯥꯎꯔꯛꯏ꯫ "ꯏꯃꯥ! ꯑꯩ ꯀꯤꯌꯦ! ꯑꯩ ꯀꯤꯌꯦ! ꯃꯃꯥ!" ꯑꯅꯤꯃꯛ ꯂꯩꯌꯣꯜꯗ ꯌꯦꯡꯂꯛꯄꯗ ꯂꯩꯌꯣꯜꯗꯤ ꯃꯁꯥ ꯄꯨꯝꯕ ꯁꯨꯞꯆꯤꯟꯗꯨꯅ ꯐꯝꯂꯒ ꯃꯈꯨꯠ ꯑꯅꯤꯅ ꯃꯅꯥꯀꯣꯡ ꯃꯦꯟꯁꯤꯜꯂꯒ ꯃꯃꯥꯏ ꯈꯨꯔꯨꯗ ꯎꯞꯁꯤꯟꯗꯨꯅ ꯀꯞꯇꯨꯅ ꯂꯩꯔꯝꯃꯤ꯫ "ꯑꯩ ꯀꯤꯖꯩ! ꯑꯩ ꯀꯤꯖꯩ! ꯃꯃꯥ! ꯅꯪ ꯂꯥꯛꯑꯣ!" ꯃꯤꯁꯨꯝ ꯍꯦꯟꯕ ꯄꯥꯈꯠꯅ, "ꯂꯩꯌꯣꯜ! ꯂꯩꯌꯣꯜ! ꯀꯩꯗꯧꯔꯒꯦ?" ꯃꯦꯔꯤꯅꯥ ꯂꯩꯌꯣꯜ ꯃꯀꯣꯟ ꯁꯤꯜꯂꯤ꯫ "ꯁꯅꯥ, ꯄꯥꯈꯠꯀꯅꯨ, ꯀꯩꯝ ꯇꯧꯔꯣꯏꯁꯦ꯫" ꯍꯥꯏꯅ ꯍꯥꯏꯅ ꯃꯀꯣꯛꯇ ꯅꯥꯟꯊꯕꯤ꯫ ꯃꯤꯁꯨꯝ ꯍꯦꯟꯕꯁꯨ ꯂꯩꯌꯣꯜꯒꯤ ꯀꯣꯟꯁꯤꯜꯂꯤꯕ ꯃꯈꯨꯠ ꯃꯁꯥ ꯇꯤꯡꯊꯣꯛꯍꯟꯗꯨꯅ ꯅꯣꯔꯃꯦꯜ ꯇꯥꯔꯛꯅꯕ ꯍꯣꯠꯅꯩ꯫ "ꯃꯦꯔꯤꯅꯥ, ꯏꯁꯤꯡ ꯈꯔ ꯄꯨꯊꯣꯔꯛꯎ꯫" ꯃꯦꯔꯤꯅꯥꯁꯨ ꯀꯣꯜꯂꯤꯕ ꯂꯩꯌꯣꯜꯕꯨ ꯊꯥꯗꯣꯛꯂꯒ ꯏꯁꯤꯡ ꯂꯧꯕ ꯏꯃꯨꯡꯗ ꯍꯣꯕꯦ ꯍꯣꯕꯦ ꯆꯪꯈꯤ꯫ ꯃꯤꯁꯨꯝ ꯍꯦꯟꯕ ꯂꯩꯌꯣꯜꯒꯤ ꯒ꯭ꯌꯥꯟ ꯇꯥꯗꯅ ꯀꯞꯇꯨꯅ ꯂꯩꯔꯝꯕ ꯃꯇꯧ ꯑꯗꯨꯗ ꯌꯦꯡꯕ ꯉꯝꯗ꯭ꯔꯗꯨꯅ ꯃꯥꯒꯤ ꯃꯊꯥꯗ ꯆꯤꯡꯁꯤꯟꯗꯨꯅ ꯊꯝꯗꯨꯅ ꯊꯦꯝꯂꯛꯏ꯫ ꯃꯈꯨꯠꯅ ꯂꯩꯌꯣꯜꯒꯤ ꯃꯀꯣꯛ ꯇꯞꯅ ꯇꯞꯅ ꯅꯥꯟꯊꯕꯤ꯫ ꯃꯥ ꯋꯥ ꯉꯥꯡꯕꯗꯤ ꯉꯝꯗꯦ꯫ ꯄꯤꯁꯨ ꯇꯨꯞ ꯇꯨꯞ ꯇꯥꯔꯛꯏ꯫ ꯂꯩꯌꯣꯜꯒꯤ ꯉꯁꯤꯒꯤ ꯈꯪꯍꯧꯗꯅ ꯑꯣꯏꯔꯛꯄ ꯃꯇꯧ ꯑꯗꯨ ꯌꯦꯡꯕ ꯉꯝꯗ꯭ꯔꯦ꯫ ꯂꯩꯌꯣꯜ ꯃꯤꯁꯨꯝ ꯍꯦꯟꯕꯒꯤ ꯃꯊꯥꯗ ꯂꯩꯅ ꯂꯩꯅ ꯀꯞꯇꯨꯅ ꯃꯆꯤꯟꯗ ꯍꯥꯏ, "ꯃꯃꯥ ꯀꯜꯂꯨ, ꯃꯃꯥ ꯀꯜꯂꯨ, ꯑꯩ ꯀꯩꯗꯧꯗꯣꯏꯅꯣ? ꯃꯣꯏ ꯌꯥꯝ ꯐꯠꯇꯦ, ꯃꯣꯏ ꯌꯥꯝ ꯐꯠꯇꯦ, ꯃꯣꯏꯅ ꯐꯨꯏꯌꯦ, ꯌꯥꯝꯕꯨꯡ, ꯃꯃꯥ, ꯃꯃꯥ꯫" ꯃꯦꯔꯤꯅꯥꯁꯨ ꯏꯁꯤꯡ ꯒ꯭ꯂꯥꯁꯇꯨ ꯄꯥꯏꯗꯨꯅ ꯊꯣꯡꯖꯤꯟꯗ ꯂꯦꯞꯇꯨꯅ ꯂꯩꯌꯣꯜꯒꯤ ꯃꯇꯧ ꯑꯗꯨ ꯌꯦꯡꯂꯤ꯫ ꯃꯥꯁꯨ ꯃꯄꯤꯗꯨ ꯇꯞꯅ ꯇꯥꯔꯛꯏ꯫ ꯃꯇꯠ ꯃꯇꯠ ꯑꯣꯏꯅ ꯍꯥꯏꯔꯤꯕ ꯋꯥꯁꯤꯡ ꯑꯗꯨ ꯁꯝꯅꯗ꯭ꯔꯕꯁꯨ ꯂꯩꯌꯣꯜꯗ ꯊꯃꯣꯏ ꯌꯥꯝꯅ ꯁꯣꯛꯈꯤꯕ ꯊꯧꯗꯣꯛ ꯈꯔ ꯂꯩꯔꯦ ꯍꯥꯏꯕ ꯃꯤꯁꯨꯝ ꯍꯦꯟꯕꯅ ꯈꯪꯂꯤ꯫ ꯃꯦꯔꯤꯅꯥꯅ ꯂꯩꯌꯣꯜꯕꯨ ꯂꯋꯥꯏ ꯂꯦꯝꯐꯨꯗ ꯏꯁꯤꯡ ꯊꯥꯕꯤ, ꯂꯩꯌꯣꯜꯒꯤ ꯃꯀꯣꯛꯇꯨꯁꯨ ꯆꯣꯠꯍꯜꯂꯤ꯫ ꯂꯩꯌꯣꯜꯁꯨ ꯃꯤꯁꯨꯝ ꯍꯦꯟꯕꯗ ꯃꯈꯨꯠꯇꯨꯅ ꯆꯦꯖꯦꯠ ꯀꯣꯟꯁꯤꯜꯂꯒ ꯀꯞꯇꯨꯅ ꯄꯥꯎ ꯃꯇꯠ ꯃꯇꯠ ꯇꯝꯃꯤ꯫ ꯀꯣꯟꯅꯊꯪꯗ ꯋꯥ ꯍꯥꯏꯔꯝꯕ ꯂꯦꯞꯈ꯭ꯔꯒ ꯍꯤꯛ ꯍꯤꯛ ꯀꯞꯂꯤ꯫ ꯃꯦꯔꯤꯅꯥꯁꯨ ꯇꯧꯐꯝ ꯈꯪꯗ ꯌꯦꯡꯗꯨꯅ ꯂꯩ꯫ ꯃꯤꯁꯨꯝ ꯍꯦꯟꯕꯅ ꯂꯩꯌꯣꯜꯕꯨ ꯊꯦꯝꯂꯤ꯫ ꯃꯤꯅꯤꯠ ꯈꯔ ꯁꯨꯝꯅ ꯂꯩꯔꯝꯂꯒ ꯂꯩꯌꯣꯜ ꯃꯤꯁꯨꯝ ꯍꯦꯟꯕꯗ ꯀꯣꯟꯁꯤꯜꯂꯝꯕ ꯃꯈꯨꯠ ꯇꯞꯅ ꯇꯞꯅ ꯊꯥꯗꯣꯔꯛꯂꯤ꯫ ꯀꯞꯄꯗꯨꯁꯨ ꯈꯔ ꯐꯥꯊꯔꯛꯂꯤ꯫ "ꯁꯅꯥ, ꯁꯦ, ꯏꯁꯤꯡ ꯈꯔ ꯊꯛꯆꯤꯜꯂꯨꯁꯦ꯫" ꯂꯩꯌꯣꯜ ꯃꯤꯁꯨꯝ ꯍꯦꯟꯕꯒꯤ ꯃꯊꯥꯗꯒꯤ ꯊꯣꯛꯂꯛꯏ꯫ ꯃꯤꯁꯨꯝ ꯍꯦꯟꯕꯅ ꯏꯁꯤꯡ ꯒ꯭ꯂꯥꯁꯇꯨ ꯂꯧꯔꯒ ꯂꯩꯌꯣꯜꯗ ꯄꯤꯊꯛꯏ꯫ "ꯈꯔ ꯐꯔꯕꯣ? ꯀꯩꯗꯧꯏ ꯅꯁꯥꯗꯣ?" ꯂꯩꯌꯣꯜ ꯀꯩꯁꯨ ꯇꯧꯗꯦ ꯍꯥꯏꯕꯒꯨꯝ ꯃꯀꯣꯛ ꯍꯥꯏ꯫ ꯇꯥꯊꯣꯠꯁꯨ ꯒꯦꯠꯂꯣꯝꯗꯒꯤ ꯆꯪꯂꯛꯇꯨꯅ, "ꯂꯩꯔꯛ ꯃꯆꯤꯟꯗꯅꯦ ꯃꯅꯤꯡꯒꯤ ꯏꯆꯦ ꯊꯦꯡꯅꯗꯅ ꯋꯥꯔꯤ ꯉꯥꯏꯍꯥꯛ ꯁꯥꯟꯅꯔꯨꯔꯦ꯫" "ꯑꯦ, ꯀꯩꯗꯧꯅꯔꯦ? ꯍꯥ? ꯀꯩꯗꯧꯅꯕ ꯌꯥꯎꯔꯒꯦ?" "ꯃꯃꯥ, ꯂꯩꯌꯣꯜꯁꯤ ꯃꯀꯣꯛ ꯆꯤꯛꯑꯦ ꯍꯥꯏꯕ꯫" "ꯍꯩꯃꯥ, ꯀꯌꯥꯝ ꯀꯟꯅꯅꯣꯅꯦ? ꯒꯨꯂꯤꯁꯨ ꯂꯩꯔꯝꯅꯤ, ꯑꯃ ꯀꯣꯛ ꯄꯤꯖꯧ ꯌꯥꯗ꯭ꯔꯣ? ꯕꯦꯝꯃ, ꯑꯋꯥꯡꯂꯣꯝꯒꯤꯁꯦ ꯑꯃꯨꯛ ꯍꯧꯔ ꯃꯥꯜꯂꯦꯅꯦ꯫ ꯁꯨꯃꯥꯡꯗ ꯂꯩꯔꯝꯗꯥꯏ, ꯏꯃꯨꯡꯗ ꯑꯃꯨꯛ ꯍꯧꯈ꯭ꯔꯕ?" ꯃꯤꯁꯨꯝ ꯍꯦꯟꯕ ꯂꯩꯔꯤꯕ ꯃꯑꯣꯡꯗꯨꯗ ꯂꯩꯌꯣꯜꯕꯨ ꯀꯨꯏꯅ ꯂꯩꯍꯟꯅꯤꯡꯗ꯭ꯔꯤ꯫ "ꯑꯩꯈꯣꯏ ꯆꯠꯅꯕ ꯇꯧꯔꯒꯦ꯫ ꯃꯦꯔꯤꯅꯥ, ꯏꯃꯥꯁꯨ ꯂꯥꯛꯑꯕꯅꯤꯅ ꯊꯣꯛꯑꯒꯦ꯫" ꯃꯦꯔꯤꯅꯥꯁꯨ ꯂꯩꯌꯣꯜꯕꯨ ꯀꯨꯏꯅ ꯂꯩꯊꯍꯟꯕ ꯄꯥꯝꯗꯦ꯫ ꯊꯪꯅꯕꯒꯤ ꯏꯃꯨꯡꯅ ꯈꯠꯅꯕ ꯂꯦꯞꯂꯝꯂꯕꯗꯤ ꯉꯥꯏꯍꯥꯛ ꯄꯣꯊꯥꯍꯟꯈꯤꯁꯤ ꯍꯥꯏꯒꯗꯕꯅꯤ, ꯑꯗꯨꯕꯨ ꯉꯝꯗ꯭ꯔꯤ꯫ "ꯍꯣꯏ, ꯃꯅꯨꯡꯗ ꯅꯣꯏꯒꯤ ꯏꯟꯁꯥꯡ ꯂꯩꯍꯧꯔꯦ, ꯑꯩ ꯂꯧꯊꯣꯛꯈꯤꯒꯦ꯫" "ꯂꯩꯌꯣꯜ, ꯅꯀꯣꯛ ꯆꯤꯛꯑꯦ ꯍꯥꯏꯗꯨꯕꯨ ꯅꯪꯕꯨ ꯈꯔ ꯐꯔꯕ꯭ꯔꯣ?" "ꯐꯔꯦ ꯏꯃꯥ꯫" ꯃꯦꯔꯤꯅꯥ ꯊꯣꯛꯂꯛꯇꯨꯅ ꯏꯟꯖꯥꯡꯗꯨ ꯄꯤ꯫ "ꯏꯃꯥ, ꯑꯩꯈꯣꯏ ꯑꯃꯨꯛ ꯆꯠꯂꯨꯈꯤꯒꯦ꯫" "ꯍꯣꯏ, ꯍꯣꯏ, ꯐꯖꯅ ꯆꯠꯂꯨꯀꯣ꯫" ꯃꯤꯁꯨꯝ ꯍꯦꯟꯕꯅ ꯂꯩꯌꯣꯜꯕꯨ ꯄꯨꯗꯨꯅ ꯃꯦꯔꯤꯅꯥ ꯍꯣꯏꯗꯒꯤ ꯊꯣꯔꯛꯂꯤ꯫ ꯑꯆꯤꯛꯄ, ꯏꯆꯤꯛ ꯆꯤꯛꯄ ꯃꯐꯝ ꯑꯃꯗ ꯂꯩꯌꯣꯜꯕꯨ ꯄꯨꯗꯨꯅ ꯂꯥꯛꯏ꯫ ꯂꯩꯌꯣꯜꯁꯨ ꯃꯤꯁꯨꯝ ꯍꯦꯟꯕꯅ ꯄꯨꯔꯤꯕꯗꯨ ꯀꯩꯝꯇ ꯍꯥꯏꯗꯦ, ꯇꯨꯃꯤꯟꯅ ꯑꯗꯨꯝ ꯂꯩ꯫ ꯃꯐꯝ ꯑꯗꯨ ꯌꯧꯔꯕ ꯃꯥꯜꯂꯦ, ꯒꯥꯔꯤ ꯈꯥꯝꯗꯨꯅ ꯑꯅꯤꯃꯛ ꯇꯨꯃꯤꯟ ꯇꯨꯃꯤꯟꯅ ꯂꯦꯞꯇꯨꯅ ꯂꯩ꯫ ꯃꯤꯅꯠ 5ꯔꯣꯝ ꯑꯗꯨꯝꯅ ꯂꯩꯔꯕ ꯃꯇꯨꯡ, ꯃꯤꯁꯨꯝ ꯍꯦꯟꯕꯅ ꯂꯩꯌꯣꯜꯗ ꯌꯦꯡꯂꯒ, "ꯂꯩꯌꯣꯜ꯫" ꯂꯩꯌꯣꯜꯁꯨ ꯃꯤꯁꯨꯝ ꯍꯦꯟꯕꯗ ꯌꯦꯡꯂꯛꯏ, ꯈꯨꯝꯕꯗꯤ ꯈꯨꯝꯂꯛꯇꯦ꯫ "ꯅꯪꯒꯤ ꯋꯥꯔꯤꯗꯨ ꯑꯩꯉꯣꯟꯗ ꯈꯪꯍꯟꯕ ꯌꯥꯕ꯭ꯔꯥ?" ꯇꯨꯃꯤꯟꯅ ꯑꯃꯨꯛ ꯂꯩꯔꯦ ꯉꯥꯏꯍꯥꯛꯇꯤ, ꯑꯗꯨꯒ ꯑꯃꯨꯛ ꯍꯥꯏꯔꯛꯏ, "ꯆꯠꯀꯗꯕ ꯂꯝꯕꯤꯁꯦ ꯌꯥꯝ ꯋꯥꯠꯂꯤ ꯂꯩꯌꯣꯜ꯫ ꯃꯤꯑꯣꯏꯕ ꯈꯨꯗꯤꯡꯒꯤ ꯅꯨꯡꯒꯤ ꯑꯣꯏꯕ ꯋꯥꯔꯤ ꯈꯔꯗꯤ ꯑꯗꯨꯃꯛ ꯂꯩꯕꯅꯤ꯫ ꯑꯩꯒꯤꯁꯨ ꯂꯩ꯫ ꯆꯃꯝꯅꯕ ꯄꯨꯟꯁꯤꯗ ꯍꯤꯡꯂꯛꯄꯅꯤ꯫ ꯑꯗꯨꯕꯨ ꯑꯩꯗꯤ ꯏꯁꯥꯅ ꯏꯁꯥꯕꯨ ꯀꯟꯇ꯭ꯔꯣꯜ ꯇꯧꯗꯨꯅ ꯂꯥꯛꯏ꯫ ꯏꯕꯥꯅꯤꯃꯛ ꯆꯍꯤ ꯅꯧꯔꯤꯕ ꯅꯍꯥ ꯉꯥꯛꯇꯅꯤ꯫ ꯄꯨꯟꯁꯤꯁꯦ ꯂꯨꯔꯕꯁꯨ ꯏꯁꯥꯒꯤ ꯈꯜꯂꯒ ꯂꯥꯏꯊꯣꯛꯅꯤꯡꯕ ꯇꯝꯁꯤꯔꯥ? ꯌꯥꯕ꯭ꯔꯥ?" ꯑꯀꯣꯟꯕꯒꯤ ꯂꯩꯌꯣꯜꯗ ꯋꯥꯍꯪ ꯍꯪꯖꯤꯜꯂꯛꯄꯗꯨꯅ ꯂꯩꯌꯣꯜ ꯃꯤꯁꯨꯝ ꯍꯦꯟꯕꯗ ꯑꯃꯨꯛꯁꯨ ꯌꯦꯡꯂꯛꯏ꯫ ꯃꯤꯁꯨꯝ ꯍꯦꯟꯕꯅ ꯉꯁꯥꯏꯗꯒꯤ ꯂꯩꯌꯣꯜꯕꯨ ꯌꯦꯡꯗꯨꯅ ꯂꯩꯕꯅ ꯑꯅꯤꯗꯨ ꯃꯤꯆꯥꯟꯅꯩ꯫ "ꯑꯩꯕꯨ ꯆꯤꯡꯅꯕ꯭ꯔꯣ?" "ꯆꯤꯡꯅꯗꯦ꯫" "ꯌꯦꯡꯉꯨ, ꯃꯥꯡꯗ ꯎꯔꯤꯕ ꯄꯥꯛꯅ ꯁꯟꯗꯣꯛꯂꯤꯕ ꯂꯧꯕꯨꯛꯁꯦ, ꯏꯁꯪ ꯁꯪꯉꯗꯅ ꯐꯧꯁꯤꯡꯁꯤꯁꯨ ꯆꯔꯣꯡ ꯆꯔꯣꯡ ꯉꯟꯊꯔꯤꯕꯁꯤ ꯐꯖꯗ꯭ꯔꯥ? ꯋꯥꯈꯜꯕꯨ ꯄꯣꯊꯥꯍꯜꯂꯨ꯫ ꯀꯞꯅꯤꯡꯂꯕꯗꯤ ꯄꯦꯟꯅ ꯀꯞꯊꯣꯛꯎ, ꯐꯥꯖꯤꯟꯒꯅꯨ꯫ ꯅꯪꯅ ꯍꯥꯏꯅꯤꯡꯕ ꯄꯨꯝꯕ ꯑꯩ ꯇꯥꯒꯦ꯫ ꯃꯥꯂꯪꯗ ꯇꯝꯊꯣꯛꯎ, ꯀꯅꯥꯁꯨ ꯅꯅꯥꯛꯇ ꯂꯩꯇ꯭ꯔꯕꯗꯤ꯫ ꯑꯗꯨꯕꯨ ꯅꯪꯒꯤꯗꯤ ꯑꯩ ꯂꯩꯔꯤꯕꯁꯤꯗꯤ꯫" "ꯑꯩ ꯂꯩꯔꯤꯕꯁꯤꯗꯤ" ꯍꯥꯏꯕ ꯋꯥꯍꯩꯁꯤꯅ ꯂꯩꯌꯣꯜꯕꯨ ꯊꯧꯅꯥ ꯄꯤꯕ ꯑꯣꯏꯅ ꯊꯣꯛꯂꯤ꯫ ꯂꯩꯌꯣꯜ ꯃꯄꯤꯗꯨ ꯑꯃꯨꯛ ꯇꯥꯔꯛꯂꯤ꯫ ꯃꯤꯁꯨꯝ ꯍꯦꯟꯕꯁꯨ ꯂꯩꯌꯣꯜꯗ ꯌꯦꯡꯗꯨꯅ ꯑꯗꯨꯝ ꯂꯩ, ꯋꯥꯗꯤ ꯉꯥꯡꯗꯦ꯫ ꯂꯩꯌꯣꯜ ꯏꯇꯞ ꯇꯞꯅ, "ꯑꯩꯒꯤ ꯋꯥꯔꯤ ꯇꯥꯒꯦꯔꯥ, ꯃꯤꯁꯨꯝ ꯍꯦꯟꯕ?" "ꯂꯤꯌꯨ, ꯇꯥꯒꯦ꯫" ꯂꯩꯌꯣꯜ ꯂꯧꯕꯨꯛꯂꯣꯝꯗ ꯏꯇꯤꯡ ꯇꯤꯡꯅ ꯌꯦꯡꯗꯨꯅ ꯋꯥ ꯍꯥꯏꯕ ꯍꯧꯔꯛꯏ꯫ "ꯑꯩ ꯗꯤꯄ꯭ꯔꯦꯁꯟ ꯅꯥꯔꯤꯕ ꯑꯃꯅꯤ꯫ ꯀꯨꯏꯔꯦ, ꯑꯩꯅ ꯆꯍꯤ 8 ꯍꯥꯏꯔꯛꯄ ꯁ꯭ꯋꯥꯏꯗꯒꯤꯅꯤ꯫ ꯃꯦꯟꯇꯦꯜ ꯑꯁꯥꯏꯂꯝꯗ ꯊꯥ ꯈꯔ ꯂꯩꯔꯛꯑꯦ ꯍꯥꯏ, ꯕꯨꯕꯣꯛꯅ ꯍꯥꯏꯕꯅꯤ꯫" ꯂꯩꯌꯣꯜꯒꯤ ꯇꯧꯐꯝ ꯈꯪꯗꯅ ꯃꯈꯨꯠ ꯑꯅꯤꯗꯨꯅ ꯄꯥꯏꯁꯤꯟꯅꯗꯨꯅ ꯂꯩꯔꯤꯕ ꯑꯗꯨ ꯃꯤꯁꯨꯝ ꯍꯦꯟꯕꯅ ꯂꯥꯝꯗꯨꯅ ꯄꯥꯏꯁꯤꯟꯕꯤ꯫ ꯂꯝꯕꯤꯒꯤ ꯃꯇꯥꯏ ꯑꯃꯗ ꯑꯅꯤꯗꯨ ꯐꯝꯊꯔꯛꯏ꯫ ꯃꯤꯁꯨ ꯀꯌꯥ ꯆꯠꯇꯦ ꯂꯝꯕꯤꯗꯨ꯫ ꯂꯩꯌꯣꯜ ꯀꯞꯅ ꯀꯞꯅ ꯋꯥꯔꯤ ꯂꯤꯕ ꯍꯧꯔꯛꯏ꯫ ꯑꯩꯅ ꯍꯦꯛ ꯄꯣꯛꯂꯛꯄꯗꯒꯤ ꯏꯄꯥꯒꯤ ꯃꯤꯅꯨꯡꯁꯤ ꯀꯔꯤꯅꯣ ꯍꯥꯏꯕ ꯑꯩ ꯈꯪꯗꯦ꯫ ꯃꯃꯥ, ꯌꯥꯝꯕꯨꯡ, ꯕꯣꯕꯣꯛ, ꯏꯗꯣꯝꯆꯥ, ꯀꯀꯥꯗ ꯑꯩꯒꯤꯗꯤ ꯅꯥꯎꯊꯤ ꯁꯥꯐꯝꯅꯤ꯫ ꯃꯔꯨ ꯑꯣꯏꯅ ꯃꯃꯥꯗꯅꯤ꯫ ꯑꯗꯨꯕꯨ ꯃꯃꯥꯁꯨ ꯑꯩꯕꯨ ꯊꯥꯗꯣꯛꯇꯨꯅ ꯆꯠꯈ꯭ꯔꯦ꯫ ꯃꯃꯥꯅ ꯇꯥꯏꯕꯪꯄꯥꯟ ꯊꯥꯗꯣꯛꯈꯤꯕ ꯅꯨꯃꯤꯠꯁꯤꯗꯒꯤꯁꯨꯅꯤ ꯑꯩꯅ ꯋꯥꯈꯜ ꯂꯩꯅꯥ ꯅꯥꯕ ꯍꯧꯈꯤꯕꯁꯦ꯫ ꯑꯩꯅ ꯒ꯭ꯌꯥꯟ ꯇꯥꯔꯛꯄꯗꯒꯤ ꯑꯩꯈꯣꯏꯒꯤ ꯏꯃꯨꯡꯁꯦ ꯈꯠꯅ ꯆꯩꯅꯕꯗꯅ ꯊꯜꯂꯦ, ꯃꯤꯁꯨꯝ ꯍꯦꯟꯕ꯫ ꯏꯃꯨꯡ ꯑꯃꯗ ꯇꯣꯏꯅ ꯈꯠꯅ ꯆꯩꯅ ꯊꯣꯛꯄꯗ ꯑꯉꯥꯡ ꯑꯃꯒꯤ ꯋꯥꯈꯜꯗ ꯀꯔꯤ ꯈꯜꯂꯝꯒꯅꯤ ꯈꯪꯕ꯭ꯔꯥ? ꯕꯕꯥꯁꯦ ꯒ꯭ꯌꯥꯟ ꯌꯥꯝ ꯇꯥꯗꯦ꯫ ꯃꯃꯥꯗ ꯐꯨꯕꯤꯕ, ꯆꯩꯕꯤꯕ ꯌꯥꯝ ꯇꯣꯏꯅ ꯇꯧꯏ꯫ ꯌꯥꯝꯕꯨꯡꯒ ꯈꯠꯅꯕꯁꯨ ꯀꯌꯥꯅꯤ꯫ ꯃꯃꯥꯁꯨ ꯑꯩꯅ ꯆꯍꯤ 6 ꯍꯥꯏꯔꯛꯄꯗ ꯕ꯭ꯂꯗ ꯀꯦꯟꯁꯔ ꯅꯥꯈꯤ꯫ ꯃꯗꯨ ꯐꯥꯎꯕꯗ ꯅꯥꯔꯤꯕ ꯃꯃꯥꯕꯨ ꯕꯕꯥꯒꯤ ꯇꯥꯏꯅꯐꯝ ꯑꯣꯏꯗꯨꯅ ꯂꯥꯛꯄꯅꯤ꯫ ꯃꯈꯣꯟꯗꯨ ꯅꯤꯛꯂꯤ ꯅꯤꯛꯂꯤ ꯃꯈꯥ ꯇꯥꯔꯛꯏ꯫ ꯃꯃꯥꯅ ꯂꯩꯈꯤꯗꯕꯗꯣ ꯂꯥꯏꯅꯥꯁꯤꯅ ꯅꯠꯇꯦ꯫ ꯍꯣꯏ, ꯃꯇꯝ ꯊꯥꯔꯒ ꯂꯩꯔꯕꯅꯤ꯫ ꯑꯗꯨꯕꯨ ꯃꯃꯥꯅ ꯂꯩꯈꯤꯗꯕꯁꯤꯗꯤ ꯊꯧꯗꯣꯛ ꯑꯃꯗꯒꯤꯅꯤ꯫ ꯑꯩꯒꯤ ꯃꯤꯃꯥꯡꯃꯛꯇꯗ ꯊꯣꯛꯈꯤꯕ ꯊꯧꯗꯣꯛꯅꯤ꯫ ꯂꯩꯌꯣꯜ ꯁꯣꯔꯗꯨ ꯁꯥꯡꯅ ꯑꯃꯨꯛ ꯍꯣꯟꯊꯔꯒ, ꯌꯥꯝꯕꯨꯡꯁꯨ ꯃꯃꯥ ꯂꯩꯈꯤꯗ꯭ꯔꯕ ꯃꯇꯨꯡ ꯌꯨꯝꯗ ꯑꯗꯨꯝ ꯂꯩꯈꯤꯗ꯭ꯔꯦ꯫ ꯕꯕꯥꯒ ꯈꯠꯅꯗꯨꯅ ꯆꯠꯈꯤꯕꯗꯒꯤ ꯌꯨꯝꯗ ꯂꯥꯛꯑꯣ ꯄꯥꯛꯅ ꯌꯥꯗꯦ꯫ ꯃꯌꯥꯝꯁꯤꯡꯁꯤꯒꯤ ꯃꯔꯛꯇ ꯑꯩꯗꯤ ꯑꯉꯥꯎꯕꯤ ꯑꯣꯜꯂꯦ꯫ ꯑꯗꯨ ꯑꯉꯥꯡ ꯑꯣꯏꯔꯤꯕꯤ ꯑꯩꯅ ꯕꯕꯥꯗ ꯀꯦꯖꯅ ꯂꯩꯒꯗꯕꯗꯣ ꯑꯩꯒꯤꯗꯤ ꯀꯗꯥꯏ? ꯊꯣꯛꯈ꯭ꯔꯤꯕ ꯊꯧꯗꯣꯛꯁꯤꯡꯁꯤꯅ ꯑꯩꯕꯨ ꯑꯣꯠꯄꯅꯤ꯫ ꯍꯧꯖꯤꯛꯁꯨ ꯑꯩꯕꯨ ꯑꯣꯠꯂꯤ꯫ ꯑꯩꯒꯤ ꯃꯥꯡꯗ ꯃꯤ ꯈꯠꯅ ꯆꯩꯅꯕ ꯎꯕꯗ ꯑꯩ ꯑꯩꯒꯤ ꯅꯤꯡꯁꯤꯡꯗ꯭ꯔꯕ ꯋꯥꯔꯤ ꯀꯌꯥ ꯑꯃ ꯅꯤꯡꯁꯤꯡꯉꯤ꯫ ꯑꯩ ꯁꯤꯅꯤꯡꯕ ꯐꯥꯎꯏ, ꯃꯤꯁꯨꯝ ꯍꯦꯟꯕ꯫ ꯑꯩ ꯁꯤꯅꯤꯡꯉꯤ꯫ ꯂꯩꯌꯣꯜꯗꯨ ꯃꯤꯁꯨꯝ ꯍꯦꯟꯕꯒꯤ ꯊꯕꯥꯛ ꯋꯥꯏꯗ ꯃꯃꯥꯏ ꯎꯞꯁꯤꯟꯗꯨꯅ ꯍꯤꯛ ꯍꯤꯛ ꯑꯃꯨꯛ ꯀꯞꯂꯤ꯫ ꯋꯥꯔꯤ ꯂꯤꯊꯣꯛꯈꯤꯕꯁꯤꯅ ꯍꯧꯖꯤꯛꯇꯗ ꯃꯁꯥꯗꯨ ꯈꯔ ꯌꯥꯡꯕꯒꯨꯝ ꯇꯧꯏ꯫ ꯑꯗꯨꯃꯥꯏ ꯍꯥꯏꯅꯨꯁꯦ, ꯑꯩꯈꯣꯏ ꯃꯌꯥꯝ ꯑꯃ ꯂꯩꯔꯤꯁꯤꯗꯤ꯫ ꯃꯃꯥꯒ ꯑꯩꯒꯒꯤ ꯅꯤꯡꯁꯤꯡꯅꯕ ꯃꯆꯥꯛ ꯌꯥꯝ ꯂꯩꯇꯦ꯫ ꯃꯃꯥꯕꯨ ꯅꯤꯡꯁꯤꯡꯕ ꯈꯨꯗꯤꯡ ꯑꯩ ꯌꯥꯝ ꯋꯥꯏ꯫ ꯃꯤꯠꯃꯥꯡꯗ ꯍꯦꯛꯇ ꯎꯔꯛꯏ꯫ ꯂꯩꯌꯣꯜ ꯉꯁꯤꯗꯤ ꯃꯥꯒꯤ ꯄꯦꯟꯗꯕꯁꯤꯡ ꯐꯨꯡꯒꯠꯇꯨꯅ ꯂꯩꯔꯨꯕ ꯋꯥꯔꯤ ꯀꯌꯥ ꯃꯤꯁꯨꯝ ꯍꯦꯟꯕꯗ ꯀꯞꯇꯨꯅ ꯇꯝꯃꯤ꯫ ꯀꯞꯄ ꯈꯔ ꯐꯥꯊꯔꯛꯄ ꯀꯥꯟꯗꯅ ꯂꯩꯌꯣꯜ ꯃꯤꯁꯨꯝ ꯍꯦꯟꯕꯒꯤ ꯊꯕꯥꯛ ꯋꯥꯏꯗ ꯎꯞꯁꯤꯜꯂꯝꯕ ꯃꯃꯥꯏꯗꯨ ꯆꯠꯊꯣꯔꯛꯇꯨꯅ ꯇꯨꯃꯤꯟꯅ ꯑꯃꯨꯛ ꯐꯝꯈ꯭ꯔꯦ꯫ ꯍꯧꯖꯤꯛꯇꯗ ꯏꯀꯥꯏꯔꯛꯄꯒꯨꯝꯁꯨ ꯇꯧꯏ꯫ ꯇꯨꯃꯤꯟꯅ ꯉꯥꯏꯍꯥꯛ ꯂꯩꯔꯝꯂꯒ, "ꯍꯜꯂꯁꯤꯔꯥ? ꯀꯥꯏꯗꯅꯣ ꯑꯩꯈꯣꯏꯅ ꯂꯩꯁꯤꯕꯣ? ꯃꯤꯁꯨ ꯑꯃꯠꯇ ꯆꯠꯄ ꯎꯗꯦ꯫" "ꯀꯤꯔꯛꯏꯔꯣ ꯏꯕꯥꯅꯤꯗꯪ ꯂꯩꯕꯁꯤꯗ?" "ꯑꯗꯨꯏ ꯅꯠꯇꯦꯗ, ꯄꯨꯡꯗꯣ ꯊꯦꯡꯉꯝꯗꯣꯏ ꯃꯥꯜꯂꯤ꯫" "ꯊꯦꯡꯁꯅꯨ, ꯑꯩꯗꯤ ꯑꯩꯈꯣꯏꯗ ꯑꯣꯏꯅ ꯆꯠꯂꯁꯤꯔꯥꯅ ꯈꯜꯂꯤꯀꯥꯟꯁꯤꯗ꯫" "ꯀꯩꯕꯣ? ꯀꯩ ꯍꯥꯏꯅꯣ?" "ꯄꯥꯈꯠꯂꯤꯔꯣ? ꯂꯥꯛꯑꯣ ꯆꯠꯂꯁꯤ꯫ ꯌꯨꯝ ꯌꯧꯕꯒꯅꯦ ꯅꯃꯥꯏ ꯅꯃꯤꯠꯇꯣ ꯇꯥꯊꯣꯛꯑꯒ ꯐꯖꯅ ꯇꯨꯝꯃꯨꯆꯣ꯫ ꯍꯧꯒꯠꯂꯒꯅꯦ ꯆꯥꯛꯅꯤ ꯈꯪꯗꯦ ꯄꯨꯛ ꯊꯟꯒꯗꯕ ꯑꯃ ꯆꯥꯔꯒ ꯑꯩꯉꯣꯟꯗ ꯀꯣꯜ ꯇꯧꯔꯛꯀꯗꯕ꯫ ꯇꯥꯕ꯭ꯔꯥ ꯍꯥꯏꯁꯦ?" "ꯎꯝ꯫" ꯃꯤꯁꯨꯝ ꯍꯦꯟꯕ ꯒꯥꯔꯤ ꯁ꯭ꯇꯥꯔꯠ ꯇꯧꯗꯨꯅ ꯂꯩꯌꯣꯜꯗ ꯇꯣꯡꯉꯛꯑꯣ ꯍꯥꯏꯗꯅ ꯏꯪꯒꯤꯠ ꯇꯧꯏ꯫ ꯂꯩꯌꯣꯜꯁꯨ ꯃꯤꯁꯨꯝ ꯍꯦꯟꯕꯒꯤ ꯒꯥꯔꯤ ꯃꯅꯤꯡꯗ ꯇꯣꯡꯈꯠꯂꯤ꯫ "ꯀꯟꯅ ꯄꯥꯏꯖꯧ, ꯇꯥꯖꯍꯧꯁꯅꯤ, ꯅꯨꯡꯁꯤꯠ ꯌꯥꯝ ꯀꯜꯂꯤ꯫" ꯂꯩꯌꯣꯜꯁꯨ ꯃꯤꯁꯨꯝ ꯍꯦꯟꯕꯒꯤ ꯐꯨꯔꯤꯠ ꯃꯆꯤꯗꯨꯗ ꯄꯥꯏꯗꯨꯅ ꯌꯥꯜꯂꯤ꯫ ꯃꯤꯁꯨꯝ ꯍꯦꯟꯕꯅ ꯒꯥꯔꯤꯗꯨ ꯃꯈꯨꯠ ꯅꯥꯝꯃꯅ ꯊꯧꯔꯒ ꯅꯥꯝꯃꯗꯨꯅ ꯂꯩꯌꯣꯜꯒꯤ ꯃꯈꯨꯠꯇꯨꯅ ꯃꯥꯒꯤ ꯈ꯭ꯋꯥꯡꯗ ꯀꯣꯜꯍꯜꯂꯤ꯫ "ꯁꯨꯃꯥꯏꯅ ꯀꯣꯜꯂꯨ, ꯅꯠꯇ꯭ꯔꯗꯤ ꯇꯥꯍꯧꯅꯤꯕ꯫" ꯂꯩꯌꯣꯜꯁꯨ ꯃꯤꯁꯨꯝ ꯍꯦꯟꯕꯒꯤ ꯃꯔꯨꯝꯗ ꯅꯣꯛꯐꯦꯠ ꯇꯧꯈꯤꯕ ꯈꯪꯍꯧꯗꯦ꯫ ꯒꯥꯔꯤꯒꯤ ꯁꯥꯏꯠ ꯒ꯭ꯂꯥꯁꯇꯒꯤ ꯂꯩꯌꯣꯜꯒꯤ ꯈꯖꯥꯏꯒꯤ ꯗꯤꯝꯄꯜꯗꯨꯒ ꯂꯣꯏꯅꯅ ꯅꯣꯛꯐꯦꯠ ꯇꯧꯔꯛꯄꯗꯨ ꯃꯤꯁꯨꯝ ꯍꯦꯟꯕꯅ ꯎꯔꯦ꯫ "ꯑꯁ, ꯃꯤꯅꯣꯛꯇꯨꯗꯤ!" ꯃꯤꯁꯨꯝ ꯍꯦꯟꯕ ꯂꯩꯌꯣꯜꯕꯨ ꯃꯣꯏꯒꯤ ꯊꯣꯡꯒꯥꯟ ꯐꯥꯎꯕ ꯊꯤꯜꯂꯝꯗꯨꯅ ꯃꯥꯁꯨ ꯃꯌꯨꯝꯗ ꯆꯠꯈ꯭ꯔꯦ꯫ ꯂꯩꯌꯣꯜꯁꯨ ꯃꯁꯥꯗꯣ ꯀꯞꯂꯨꯕꯒꯤ ꯋꯥꯕꯒ ꯀꯩꯒ ꯃꯃꯥꯏ ꯃꯃꯤꯠ ꯇꯥꯊꯣꯛꯎꯔꯒ ꯑꯗꯨꯝ ꯇꯨꯝꯁꯤꯟꯈ꯭ꯔꯦ꯫ ꯁꯣꯝꯗ ꯃꯤꯁꯨꯝ ꯍꯦꯟꯕ ꯃꯥꯁꯨ ꯉꯁꯥꯏ ꯂꯩꯌꯣꯜꯅ ꯀꯞꯈꯤꯕꯒꯤ ꯃꯥꯒꯤ ꯀꯨꯔꯇꯥ ꯑꯗꯨꯗ ꯏꯆꯣꯠ ꯆꯣꯠꯁꯤꯟꯅ ꯆꯨꯗꯨꯅ ꯂꯩꯔꯤꯕꯗꯨ ꯌꯦꯡꯗꯨꯅ ꯂꯩ꯫ "ꯅꯪꯁꯨ ꯑꯋꯥꯕ ꯋꯥꯔꯤꯅ ꯌꯣꯝꯗꯨꯅ ꯂꯥꯛꯄ ꯑꯣꯏꯔꯦꯀꯣ꯫ ꯑꯩꯅ ꯍꯟꯗꯛ ꯊꯕꯛꯅ ꯌꯥꯗꯗꯨꯅ ꯅꯪꯉꯣꯟꯗꯒꯤ ꯂꯥꯞꯊꯣꯛꯎꯕꯁꯦ ꯑꯩ ꯍꯧꯖꯤꯛꯇꯗ ꯈꯜꯂꯛꯏ꯫ ꯂꯩꯌꯣꯜ, ꯅꯪꯅ ꯀꯌꯥꯝ ꯋꯥꯔꯝꯒꯅꯤ, ꯀꯔꯤ ꯋꯥꯈꯜ ꯈꯜꯂꯝꯒꯅꯤ ꯍꯥꯏꯕꯗꯣ꯫ ꯐꯔꯦ, ꯁꯤꯗꯒꯤꯗꯤ ꯅꯪꯕꯨ ꯅꯨꯡꯉꯥꯏꯍꯟꯕ ꯍꯥꯏꯕꯁꯤꯅ ꯑꯩꯒꯤ ꯏꯊꯧꯅꯤ꯫ ꯃꯇꯝ ꯈꯔꯗꯤ ꯑꯩꯅ ꯈꯪꯅꯤꯡꯂꯤꯕ ꯋꯥꯔꯤꯁꯤꯡꯁꯦ ꯊꯤꯖꯤꯟꯕ ꯂꯦꯞꯂꯒꯦ꯫" ꯃꯤꯁꯨꯝ ꯍꯦꯟꯕꯁꯨ ꯀꯨꯔꯇꯥꯗꯣ ꯐꯖꯅ ꯊꯨꯞꯆꯤꯜꯂꯒ ꯃꯥꯒꯤ ꯎꯄꯨꯗ ꯍꯥꯞꯆꯤꯜꯂꯝꯂꯒ ꯃꯁꯥꯗꯣ ꯐ꯭ꯔꯦꯁ ꯑꯣꯏꯊꯣꯛꯄ ꯕꯥꯠꯔꯨꯝꯗ ꯆꯪꯈ꯭ꯔꯦ꯫ ꯕꯥꯠꯔꯨꯝꯗꯒꯤ ꯊꯣꯔꯛꯂꯒ ꯌꯨꯝꯒꯤ ꯃꯐꯤ ꯃꯔꯣꯜ ꯍꯣꯡꯗꯣꯛꯂꯒ ꯃꯈꯥꯗ ꯑꯃꯨꯛ ꯀꯨꯝꯊꯔꯛꯏ꯫ ꯁꯨꯃꯥꯡꯗ ꯏꯉꯦꯂꯩꯅ ꯂꯥꯏꯗꯨ ꯀꯠꯇꯨꯅ ꯂꯩꯔꯝꯃꯤ꯫ ꯃꯥꯡꯒꯣꯟꯗ ꯃꯤꯁꯨꯝ ꯍꯦꯟꯕ ꯐꯝꯂꯒ ꯃꯃꯥꯅ ꯇꯧꯔꯤꯕꯗꯨ ꯌꯦꯡꯉꯤ꯫ ꯏꯉꯦꯂꯩꯁꯨ ꯂꯣꯏꯔꯗꯨꯅ ꯏꯃꯨꯡꯂꯣꯝꯗ ꯆꯪꯈꯤ꯫ ꯀꯨꯏꯗꯦ, ꯃꯈꯨꯠꯇ ꯆꯉꯥꯡ ꯀꯞ ꯑꯃ ꯄꯥꯏꯗꯨꯅ ꯊꯣꯛꯂꯛꯏ꯫ "ꯊꯣꯏꯕ, ꯁꯦ, ꯆꯉꯥꯡꯁꯦ ꯊꯛꯆꯤꯜꯂꯨ꯫ ꯉꯁꯥꯏ ꯎꯁꯣꯞ ꯆꯥꯔꯨꯕꯗꯣ ꯇꯨꯝꯅꯕ꯫" ꯃꯤꯁꯨꯝ ꯍꯦꯟꯕꯁꯨ ꯆꯥꯗꯨ ꯂꯧꯗꯨꯅ ꯊꯛꯏ꯫ "ꯊꯦꯡꯉꯦꯅꯦ ꯅꯪꯅ ꯍꯜꯂꯛꯏꯁꯦ꯫ ꯀꯥꯏ ꯂꯩꯔꯨꯒꯦ?" "ꯀꯣꯏꯕ ꯑꯣꯏꯅ ꯃꯇꯦꯛ ꯑꯃ ꯆꯠꯂꯨꯁꯦꯅ ꯎꯁꯣꯞꯀꯤ ꯆꯥꯛ ꯇꯣꯛꯑꯕꯅꯤꯅꯅ ꯄꯨꯂꯞ ꯆꯠꯂꯨꯔꯕ꯫ ꯅꯦꯅꯦ ꯁꯥꯟꯇꯤ ꯆꯠꯈ꯭ꯔꯕꯣ?" "ꯆꯠꯈ꯭ꯔꯦ, ꯅꯪꯅ ꯂꯥꯛꯇ꯭ꯔꯤꯉꯩꯗ꯫ ꯀꯩ ꯏꯟꯖꯥꯡ ꯊꯣꯡꯁꯦꯕ?" "ꯑꯆꯝꯕ ꯑꯣꯏꯅ ꯆꯥꯁꯦ ꯏꯃꯥ꯫ ꯆꯥꯛꯇꯤ ꯌꯥꯝ ꯍꯥꯞꯄꯨꯔꯅꯨ, ꯄꯨꯛꯁꯦ ꯏꯊꯟ ꯊꯜꯂꯤ꯫ ꯉꯁꯥꯏ ꯑꯩꯅ ꯄꯨꯔꯛꯄ ꯈꯦꯔꯒ ꯁꯪꯒꯣꯝ ꯁꯅꯥꯒꯗꯣ ꯗꯥꯏꯅꯤꯡ ꯇꯦꯕꯜꯗ ꯊꯝꯂꯝꯕꯅꯤ꯫" "ꯈꯦꯔꯗꯨꯕꯨꯗꯤ ꯏꯃꯥꯅ ꯆꯥꯔꯦ, ꯌꯥꯝ ꯍꯥꯎꯏ꯫ ꯁꯪꯒꯣꯝ ꯁꯅꯥ ꯊꯣꯡꯕꯗꯨꯅꯅꯦ, ꯆꯥꯛꯀ ꯆꯥꯔꯁꯤ꯫ ꯈꯥꯃꯦꯟ ꯑꯁꯤꯟꯕꯁꯨ ꯂꯩ, ꯅꯪꯅ ꯑꯆꯝꯕ ꯆꯥꯅꯤꯡꯉꯤ ꯍꯥꯏꯗꯣ ꯀꯥꯡꯁꯣꯏ ꯑꯣꯏꯅ ꯇꯧꯕꯤꯔꯒꯦ꯫" "ꯍꯣꯏ꯫" ꯃꯦꯔꯤꯅꯥꯒ ꯊꯧꯉꯝꯒꯗꯨ ꯐꯣꯟꯗ ꯋꯥꯔꯤ ꯁꯥꯏ꯫ "ꯊꯥꯖ ꯀꯃꯥꯏꯅ ꯇꯧꯔꯒꯦ? ꯄꯥꯎ ꯍꯥꯏꯔꯛꯑꯣ ꯍꯥꯏꯔꯒ ꯉꯁꯥꯏꯗꯩ ꯀꯣꯜꯁꯨ ꯇꯧꯔꯛꯇꯦ꯫" "ꯑꯁ, ꯑꯩ ꯌꯥꯝ ꯅꯤꯕ ꯑꯉꯥꯡꯅꯤꯗ꯫ ꯃꯤꯅ ꯍꯥꯏꯁꯤꯅ ꯈꯨꯝꯗꯦ꯫ ꯍꯣ, ꯑꯦꯛꯖꯥꯝ ꯄꯥꯁ ꯇꯧꯕꯒꯤꯅꯦꯅꯅꯦ, ꯃꯃꯥꯟꯅꯕꯤ ꯍꯣꯏꯗ ꯆꯥꯛ ꯆꯥꯅꯕ ꯆꯠꯄ꯫ ꯒꯥꯔꯤ ꯊꯧꯕꯒ ꯀꯕꯛ ꯀꯕꯛ ꯍꯩꯔꯛꯄꯒꯤ ꯌꯥꯝ ꯊꯧꯖꯅꯤꯡꯕꯗꯣ꯫ ꯑꯩꯅꯗꯤ ꯄꯨꯈꯤꯅꯣ ꯍꯥꯏꯕꯅꯤ, ꯑꯩꯈꯣꯏ ꯕꯥꯁꯤꯅ ꯍꯦꯛꯇ ꯌꯥꯊꯣꯛꯈꯤ꯫ ꯑꯗꯨꯒꯗꯤ ꯐꯖꯔꯦꯗꯅ꯫" "ꯀꯌꯥꯝ ꯁꯣꯛꯏꯅꯣ?" "ꯑꯩꯈꯣꯏ ꯕꯦꯝꯃꯕꯨꯗꯤ ꯀꯩꯁꯨ ꯇꯧꯔꯝꯗꯦ꯫ ꯃꯃꯥꯟꯅꯕꯤꯗꯨꯅ ꯊꯧꯔꯒ ꯃꯥꯅ ꯇꯣꯡꯕ ꯀꯥꯟꯗ ꯑꯣꯏꯔ ꯃꯥꯜꯂꯦ꯫ ꯃꯣꯏꯁꯨ ꯍꯜꯂꯛꯄꯒꯤ ꯂꯝꯕꯤꯗꯨꯗ ꯃꯤꯒꯤ ꯂꯝꯕꯤ ꯅꯥꯀꯟꯗ ꯍꯧꯖꯕ ꯎꯗꯨꯗ ꯊꯣꯝꯖꯤꯜꯂꯤ꯫" "ꯃꯈꯣꯡ ꯆꯠꯄ ꯌꯥꯗꯦ ꯍꯥꯏꯗꯨꯅ ꯀꯃꯥꯏ ꯇꯧꯔꯕ?" "ꯌꯩꯁꯤꯟꯈꯤꯕꯒꯤ ꯁꯤꯡꯂꯤ ꯊꯨꯞꯄꯗꯨꯅꯤ꯫ ꯍꯣꯁꯄꯤꯇꯥꯜ ꯐꯥꯎꯕ ꯄꯨꯕꯤꯔꯨꯔꯦ ꯂꯦꯟꯒ ꯑꯩꯒꯅ꯫ ꯑꯇꯩꯗꯤ ꯀꯩꯝ ꯇꯧꯔꯝꯗ꯭ꯔꯦꯗ꯫ ꯑꯩꯈꯣꯏ ꯕꯥꯒꯤ ꯒꯥꯔꯤꯕꯨꯗꯤ ꯃꯃꯥꯡꯋꯥꯏꯗꯅꯦ ꯀꯣꯞꯄꯦ, ꯈꯦꯠꯁꯨ ꯈꯦꯠꯂꯦ꯫ ꯍꯌꯦꯡ ꯕꯕꯥꯒꯤ ꯃꯥꯡꯗꯅꯦ ꯒꯥꯔꯤ ꯄꯟ ꯄꯟꯗꯅ ꯕꯦꯝꯃ ꯆꯩꯒꯦ ꯁꯤꯅꯦ ꯑꯩꯅ ꯍꯧꯖꯤꯛ ꯈꯜꯂꯤꯁꯦ꯫" "ꯑꯩꯁꯨ ꯒꯥꯔꯤ ꯑꯍꯥꯟꯕ ꯊꯧ ꯍꯩꯔꯛꯄꯗꯅꯦ, ꯏꯇꯩꯒꯤ ꯒꯥꯔꯤꯗꯣ ꯈꯣꯡꯕꯥꯟꯗ ꯌꯨꯡꯁꯤꯜꯂꯦ꯫ ꯆꯩꯕꯤꯔꯨꯅꯨ ꯑꯉꯥꯡꯗꯣ, ꯑꯩꯈꯣꯏꯁꯨꯅꯦ ꯀꯥꯜꯂꯛꯄ ꯅꯠꯇꯤꯌꯦ ꯑꯗꯣ꯫" "ꯅꯨꯄꯤ ꯅꯣꯏꯅꯅꯦ ꯍꯩꯗꯤ ꯍꯩꯇꯅ ꯍꯩꯕ ꯁꯥꯕꯁꯤꯗꯤ ꯀꯩꯗ ꯍꯥꯏꯔꯨꯅꯤ?" "ꯏꯁ, ꯅꯣꯏꯅ ꯀꯌꯥꯝ ꯍꯩꯔꯦꯗꯅ?" "ꯈꯪꯉꯤ ꯏꯕꯦꯝꯃ, ꯑꯦꯛꯁꯤꯗꯦꯟ ꯊꯣꯛꯇꯧꯔꯦ ꯈꯪꯉꯒ ꯁꯦꯂꯔꯗꯨꯕꯨ ꯂꯩꯈꯠꯂꯒ ꯑꯦ ꯍꯥꯏꯔꯒ ꯇꯨꯁꯤꯟꯕ ꯅꯨꯄꯤ ꯅꯣꯏꯅꯁꯨ ꯍꯩꯕꯒ ꯁꯥꯔꯤ꯫" "ꯇꯥꯅꯤꯡꯗ꯭ꯔꯦꯍꯦ, ꯑꯩꯅ ꯋꯥ ꯑꯃ ꯍꯥꯏꯕꯒꯅꯦ ꯅꯪꯅ ꯋꯥ 10 ꯉꯥꯡꯗꯣꯏꯗ ꯇꯧ ꯂꯩ꯫" ꯑꯆꯨꯝꯕ ꯍꯥꯏꯕꯗꯩ ꯁꯥꯎꯈ꯭ꯔꯦ ꯃꯤ ꯑꯃ꯫ ꯌꯥꯔꯦꯁꯦ, ꯅꯪꯒ ꯃꯔꯩ ꯌꯦꯠꯅꯕꯒꯤ ꯃꯇꯝꯒ ꯂꯩꯇꯦ꯫ ꯊꯥꯖꯒꯤ ꯄꯥꯎ ꯈꯪꯅꯤꯡꯗꯅ ꯇꯧꯔꯛꯏꯅꯤ꯫ ꯊꯕꯛ ꯈꯤꯇ ꯇꯧꯔꯨꯈꯤꯒꯦ, ꯅꯠꯇ꯭ꯔꯗꯤ ꯏꯃꯥ ꯑꯃꯨꯛ ꯂꯥꯛꯑꯅꯤ꯫ ꯑꯣꯀꯦ, ꯑꯣꯀꯦ, ꯊꯝꯃꯣ꯫ ꯁꯅꯥ, ꯇꯥꯕ꯭ꯔꯣ? ꯍꯧꯒꯠꯂꯨꯁꯤ, ꯆꯥꯛ ꯂꯣꯏꯍꯧꯔꯦ, ꯂꯥꯛꯎ꯫ ꯃꯤꯠ ꯁꯤꯡꯉꯨꯅꯦ, ꯆꯥꯛ ꯇꯣꯛꯑꯒ ꯑꯃꯨꯛ ꯇꯨꯝꯃꯨ꯫ ꯁꯅꯥ, ꯇꯥꯕ꯭ꯔꯣ? ꯂꯩꯌꯣꯜ ꯃꯈꯨꯠꯇꯨꯅ ꯃꯃꯤꯠꯇꯣ ꯍꯥꯏꯐꯦꯠ ꯅꯣꯏꯔꯒ, "ꯄꯨꯡ ꯀꯌꯥ ꯇꯥꯈ꯭ꯔꯒꯦ ꯕꯨꯕꯣꯛ?" "7 ꯇꯥꯗꯣꯔꯦꯅꯦ꯫ ꯑꯁ, ꯌꯥꯝ ꯀꯨꯏꯅ ꯇꯨꯝꯃꯨꯔ ꯃꯥꯜꯂꯦ꯫ ꯂꯥꯛꯑꯣ, ꯂꯥꯛꯑꯣ, ꯇꯨꯝꯅꯤꯡꯉꯁꯨ ꯆꯥꯛ ꯆꯥꯔꯒ ꯑꯃꯨꯛ ꯇꯨꯝꯃꯨ꯫ ꯆꯥꯛ ꯊꯤꯍꯧꯔꯕꯅꯤ ꯅꯗꯣꯝꯆꯥꯅ꯫" "ꯇꯨꯝꯅꯤꯡꯗ꯭ꯔꯦꯗ꯫" ꯂꯩꯌꯣꯜꯅ ꯆꯥꯛ ꯆꯥꯕ ꯂꯣꯏꯔꯒ ꯃꯥꯒꯤ ꯀꯥꯗ ꯆꯪꯂꯛꯄꯗ ꯃꯥꯒꯤ ꯐꯣꯟꯗꯨ ꯔꯤꯡ ꯈꯤꯡꯗꯨꯅ ꯂꯩꯔꯝꯃꯤ꯫ ꯐꯣꯟ ꯇꯧꯔꯛꯂꯤꯕꯗꯨ ꯃꯤꯁꯨꯝ ꯍꯦꯟꯕꯅꯤ꯫ ꯁꯠ ꯄꯥꯏꯈꯠꯇꯨꯅ, "ꯍꯜꯂꯣ?" "ꯐꯣꯟ ꯇꯧꯔꯣ ꯍꯥꯏꯔꯒ ꯇꯧꯔꯛꯇꯕ, ꯑꯩꯅ ꯑꯣꯏꯅ ꯇꯧꯍꯜꯂꯤ꯫" "ꯑꯩ ꯇꯨꯝ ꯍꯧꯒꯠꯄꯗ ꯉꯥꯏꯔꯤ꯫ ꯕꯨꯕꯣꯛꯅ ꯍꯧꯗꯣꯔꯛꯄꯗꯒꯤ ꯆꯥꯛ ꯆꯥꯔꯨꯔꯒ ꯑꯩꯒꯤ ꯀꯥꯗ ꯆꯪꯉꯛꯄꯗ ꯉꯥꯏꯔꯤ꯫" "ꯉꯁꯥꯏꯗꯒꯤ ꯇꯨꯝꯕ?" "ꯎꯝ꯫" "ꯑꯍꯤꯡꯗꯤ ꯃꯀꯨ ꯑꯣꯜꯂꯅꯤ꯫" "ꯅꯪꯅ ꯇꯨꯝꯃꯣ ꯍꯥꯏ ꯅꯠꯇ꯭ꯔꯣ? ꯑꯗꯨꯏ ꯇꯨꯝꯕꯗ ꯃꯤꯀꯞ ꯊꯣꯛꯇ꯭ꯔꯤꯅꯤ꯫" "ꯑꯩꯅ ꯍꯥꯏꯕ ꯏꯜꯂꯤꯕ?" "ꯃꯦꯔꯤꯅꯥ ꯀꯣꯜ ꯇꯧꯔꯛꯏ꯫ ꯄꯥꯏꯈꯠꯂꯣ, ꯀꯟꯐꯔꯦꯟꯁ ꯄꯤꯔꯛꯑꯣ꯫" "ꯍꯜꯂꯣ, ꯃꯦꯔꯤꯅꯥ, ꯇꯥꯕ꯭ꯔꯣ? ꯃꯤꯁꯨꯝ ꯍꯦꯟꯕꯁꯨ ꯌꯥꯎꯕꯅꯤ꯫" "ꯍꯩꯃꯥ, ꯑꯩꯅ ꯌꯦꯠꯄ ꯑꯣꯏꯅ ꯊꯣꯛꯑꯕꯣ?" "ꯌꯦꯠꯇꯦ, ꯌꯦꯠꯇꯦ, ꯐꯔꯛ ꯇꯥꯕꯅꯤ꯫" "ꯏꯀꯥꯏꯔꯦꯗ꯫ ꯑꯗꯨ ꯁꯅꯥ, ꯅꯪ ꯀꯩꯁꯨ ꯇꯧꯗ꯭ꯔꯕꯣ?" "ꯎꯝ꯫" "ꯑꯩꯗꯤ ꯄꯥꯈꯠꯂꯨꯔꯦ, ꯅꯪꯅꯁꯨ ꯀꯩꯝ ꯍꯥꯏꯔꯛꯇ꯭ꯔꯦ ꯉꯁꯥꯏꯗꯩ꯫ ꯑꯗꯨꯏ ꯀꯣꯜ ꯇꯧꯔꯛꯏꯅꯤ ꯏꯕꯦꯝꯃ꯫" "ꯇꯨꯝ ꯍꯧꯒꯠꯄ ꯀꯨꯏꯗ꯭ꯔꯤ꯫" "ꯍꯣꯏꯁꯦ, ꯑꯩꯁꯦ ꯊꯝꯃꯒꯦ, ꯅꯣꯏ ꯑꯅꯤ ꯋꯥꯔꯤ ꯁꯥꯟꯅꯧꯀꯣ꯫" "ꯎꯝ, ꯍꯣꯏ꯫" ꯃꯦꯔꯤꯅꯥꯅ ꯀꯣꯜ ꯀꯛꯈꯤꯕꯒ, "ꯂꯩꯌꯣꯜ꯫" "ꯎꯝ?" "ꯅꯪꯒꯤ ꯃꯤꯡꯁꯦ ꯁꯅꯥꯁꯨ ꯀꯧꯕ, RKꯅꯤꯀꯣ?" "ꯎꯝ, ꯅꯤꯛꯅꯦꯝꯅꯤꯗ꯫" "ꯐꯖꯩ, ꯏꯄꯛꯇ ꯄꯛꯆꯩꯗ꯫ ꯆꯥꯛ ꯆꯥꯔꯕꯣ ꯅꯪꯗꯤ?" "ꯆꯥꯔꯦ, ꯇꯣꯛꯄꯒꯅꯤ ꯇꯧꯔꯛꯏꯁꯦ꯫" "ꯎꯝ꯫" "ꯀꯩꯅꯣꯝ ꯍꯪꯒꯦ, ꯈꯪꯅꯤꯡ ꯇꯧꯕꯅꯤ꯫" "ꯍꯪꯉꯣ꯫" "ꯅꯣꯏꯒꯤ ꯗ꯭ꯔꯣꯋꯤꯡ ꯔꯨꯝꯗ ꯐꯣꯇꯣ ꯑꯃ ꯎꯈꯤꯕ ꯑꯩꯅ, ꯅꯨꯄꯤ ꯑꯃꯒ ꯑꯉꯥꯡ ꯑꯅꯤꯒ꯫" "ꯎꯝ꯫" "ꯑꯗ ꯌꯥꯎꯔꯤꯕ ꯑꯉꯥꯡ ꯅꯨꯄꯤꯗꯨ ꯅꯪꯂꯣ?" "ꯎꯝ, ꯃꯥꯅꯤ꯫ ꯃꯃꯥꯒ ꯌꯥꯝꯕꯨꯡꯒ ꯑꯩꯒꯅꯤ꯫" "ꯑꯣ, ꯑꯗꯣ ꯃꯃꯥꯒꯤ ꯃꯤꯡꯁꯦ ꯀꯩ ꯀꯧꯒꯦ?" "ꯄꯨꯔꯅꯤꯃꯥ ꯀꯧꯏ꯫ ꯁꯨꯝ ꯈꯪꯅꯤꯡꯗꯅ ꯍꯪꯕꯅꯤ, ꯅꯨꯡꯉꯥꯏꯇꯕ ꯇꯧꯒꯅꯨꯀꯣ꯫" "ꯀꯩꯁꯨ ꯀꯥꯏꯗꯦꯗ, ꯅꯨꯡꯉꯥꯏꯇꯕ ꯀꯩꯝ ꯂꯩꯇꯦ꯫" ꯑꯅꯤꯗꯨ ꯐꯅ ꯀꯨꯏꯅ ꯋꯥꯔꯤ ꯁꯥꯟꯅꯩ꯫ ꯉꯁꯤꯗꯤ ꯑꯃꯅꯁꯨ ꯊꯝꯃꯣ ꯍꯥꯏꯗꯦ, ꯑꯃꯅꯁꯨ ꯊꯝꯒꯦ ꯍꯥꯏꯗꯦ꯫ ꯀꯣꯟꯅꯊꯪꯗ ꯃꯤꯁꯨꯃꯍꯦꯟꯕꯅ ꯊꯦꯡꯉꯦ ꯇꯨꯝꯃꯁꯦ ꯍꯥꯏꯕꯗꯒꯤ ꯀꯣꯜ ꯊꯝꯅꯔꯦ꯫ ꯃꯤꯁꯨꯃꯍꯦꯟꯕ ꯐꯃꯨꯡꯗ ꯂꯣꯡꯅ ꯍꯤꯞꯇꯨꯅ ꯑꯉꯧꯕ ꯃꯆꯨꯒꯤ ꯁꯦꯂꯤꯡ ꯑꯗꯨꯗ ꯃꯨꯟꯅ ꯌꯦꯡꯗꯨꯅ ꯂꯩ꯫ ꯂꯩꯌꯣꯜ ꯍꯣꯏꯗ ꯐꯣꯇꯣꯗꯨ ꯑꯃꯨꯛꯇꯪ ꯎꯈꯤꯕ ꯑꯣꯏꯔꯁꯨ ꯃꯁꯥꯗ ꯄꯨꯛꯅꯤꯡ ꯌꯥꯎꯅ ꯆꯤꯡꯁꯤꯟꯅ ꯌꯦꯡꯈꯤꯕꯅ ꯀꯥꯎꯗꯕꯅꯤ꯫ ꯃꯆꯤꯟꯗꯅ, "ꯄꯨꯔꯅꯤꯃꯥ ꯍꯥꯏꯕ, ꯏꯃꯥꯒ ꯂꯨꯅ ꯇꯤꯟꯅꯔꯛꯄ ꯃꯃꯥꯟꯅꯕꯤ ꯄꯨꯔꯅꯤꯃꯥ, ꯂꯩꯌꯣꯜꯒꯤꯅ ꯃꯃꯥ꯫" ꯊꯥꯖꯗꯣ ꯉꯔꯥꯡ ꯒꯥꯔꯤ ꯊꯦꯡꯖꯤꯜꯂꯨꯕꯗꯨꯅ ꯃꯃꯥꯅ ꯉꯥꯡꯕꯗ ꯂꯣꯏꯔꯦ꯫ ꯉꯔꯥꯡꯗꯒꯤ ꯊꯥꯖꯗ ꯆꯩꯔꯤꯕꯅꯤ, ꯍꯧꯖꯤꯛꯁꯨ ꯆꯩꯕꯗꯨ ꯂꯦꯞꯇꯦ꯫ "ꯑꯉꯥꯡ ꯏꯑꯣꯏ ꯍꯦꯛ ꯑꯣꯏꯈꯩ ꯏꯔꯥꯡ ꯌꯥꯝ ꯄꯥꯝꯃꯦ, ꯌꯥꯔꯣꯏꯕ꯫" ꯊꯧꯉꯝꯅ, "ꯑꯩꯅꯗꯤ ꯐꯅ ꯍꯥꯏꯖꯕꯅꯤ ꯄꯨꯅꯣꯅ, ꯍꯧꯖꯤꯛꯇꯤ ꯐꯖꯔꯦ꯫ ꯍꯥꯏꯕ ꯉꯥꯡꯕ ꯌꯥꯝ ꯂꯧꯗꯦꯕ ꯑꯉꯥꯡꯅꯤ ꯀꯥꯏꯅ, ꯒꯥꯔꯤꯒꯥꯁꯦ ꯂꯣꯏꯔꯦꯕ꯫ ꯐꯖꯔꯝꯅꯤ, ꯐꯖꯔꯝꯅꯤ, ꯃꯃꯥꯡꯁꯤꯃ ꯄꯨꯡꯀꯣꯞ ꯀꯣꯞꯂꯝꯅꯤ꯫ ꯌꯥꯔꯦ, ꯑꯁꯤꯒꯤꯕꯨ ꯁꯦꯝꯃ ꯀꯣꯛ ꯌꯥꯕꯁꯤꯗ ꯁꯨꯝ ꯉꯔꯥꯡꯗꯤ ꯑꯩꯉꯣꯟꯗ ꯑꯣꯟꯖꯟ ꯑꯣꯟꯖꯟ ꯉꯥꯡꯉꯦꯕ꯫" ꯇꯝꯄꯥꯛꯅ, "ꯁꯦꯝꯁꯤ, ꯁꯦꯝꯁꯤ꯫ ꯌꯥꯔꯦ ꯅꯕꯥꯅꯤꯁꯨ, ꯑꯉꯥꯡꯁꯤꯗ ꯄꯉꯥꯡꯗ ꯍꯦꯛ ꯉꯥꯡꯕꯤ꯫ ꯃꯁꯥ ꯁꯣꯛꯍꯧꯗ꯭ꯔꯤꯁꯤ ꯌꯥꯝ ꯐꯔꯕꯅꯤ꯫ ꯒꯥꯔꯤꯁꯤꯗꯤ ꯁꯦꯝꯃꯁꯨ ꯌꯥꯏꯗꯅ꯫ ꯏꯆꯥ ꯇꯣꯝꯕꯤ ꯁꯣꯛꯍꯧꯗ꯭ꯔꯤꯁꯦ ꯌꯥꯝ ꯐꯔꯕꯅꯤ꯫" "ꯁꯩꯇ, ꯃꯆꯥ ꯀꯟꯈꯠꯈꯤꯕꯁꯤꯅ ꯑꯃꯨꯛꯇꯩꯕ꯫ ꯅꯆꯥꯗꯣ ꯏꯔꯥꯡ ꯑꯃ ꯌꯥꯎꯔꯕꯅꯤꯀꯣ꯫" "ꯕꯕꯥꯁꯨ ꯑꯉꯥꯡꯁꯦ ꯌꯥꯝ ꯀꯟꯈꯠꯂꯤ꯫" "ꯀꯟꯈꯠꯄ ꯀꯟꯈꯠꯇꯕꯒꯤ ꯋꯥ ꯅꯠꯇꯦꯅꯦ ꯏꯕꯨꯡꯉꯣ, ꯁꯣꯛꯍꯧꯗ꯭ꯔꯤꯁꯦ ꯐꯔꯕꯅꯤꯅꯦ꯫" "ꯍꯣꯏꯅꯦ, ꯑꯗꯨꯕꯨꯗꯤ ꯐꯩꯌꯦꯕ꯫ ꯑꯗꯨ ꯒꯥꯔꯤꯁꯦ ꯌꯦꯡꯕꯗ ꯐꯖꯔꯤꯕ ꯍꯥꯏꯕꯅꯤꯗ, ꯄꯩꯁꯥꯁꯨ ꯆꯪꯉꯅꯤ꯫" "ꯆꯪꯁꯅꯨ, ꯆꯪꯁꯅꯨ꯫ ꯌꯥꯔꯦꯁꯦ, ꯇꯣꯛꯑꯣ꯫ ꯏꯆꯥꯇꯣꯝꯕꯤꯗ ꯆꯩꯕꯤꯔꯨꯔꯅꯨꯀꯣ꯫ ꯉꯔꯥꯡꯗꯩ ꯅꯕꯥꯅꯤ ꯆꯪꯗꯅ ꯉꯥꯡꯕꯤꯔꯤꯅꯤ꯫" ꯊꯥꯖ ꯀꯩꯝ ꯈꯨꯝꯗꯦ꯫ ꯃꯗꯨꯒꯤ ꯃꯍꯨꯠꯇ ꯃꯥꯒꯤ ꯀꯥꯗ ꯃꯨꯔꯨꯝ ꯃꯨꯔꯨꯝ ꯁꯣꯟꯗꯨꯅ ꯆꯪꯈ꯭ꯔꯦ꯫ "ꯑꯩꯁꯦ ꯉꯥꯡꯐꯝꯅꯤ ꯃꯣꯏ ꯃꯃꯥ ꯃꯆꯥꯒꯤ꯫" ꯂꯩꯌꯣꯜ ꯅꯨꯡꯊꯤꯜꯗꯨ ꯃꯥꯒꯤ ꯀꯥꯗ ꯍꯤꯞꯇꯨꯅ ꯂꯩ꯫ ꯀꯣꯂꯦꯖ ꯍꯜꯂꯛꯄꯒꯤ ꯋꯥꯔꯝꯃꯅꯤ ꯍꯥꯏꯗꯨꯅ ꯆꯥꯎꯕꯤꯅ ꯆꯥꯅꯕ ꯄꯨꯈꯠꯂꯛꯇꯨꯅ ꯀꯥꯈꯠꯂꯛꯏ꯫ "ꯁꯅꯥ꯫" "ꯀꯩ ꯍꯥꯏꯒꯦ ꯏꯗꯣꯝꯆꯥ?" "ꯁꯦ ꯁꯦ ꯆꯥꯁꯤꯜꯂꯨ, ꯏꯗꯣꯝꯆꯥꯅ ꯅꯪꯒꯤ ꯈꯦꯔ ꯍꯧꯕꯤꯔꯛꯏꯅꯦ, ꯍꯥꯎꯕ꯭ꯔꯥ ꯌꯦꯡꯉꯨ꯫" ꯂꯩꯌꯣꯜ ꯆꯥꯎꯕꯤꯗꯒꯤ ꯈꯦꯔ ꯂꯧꯔꯗꯨꯅ ꯁ꯭ꯄꯨꯟꯗꯨꯅ ꯀꯣꯠꯇꯨꯅ ꯆꯥꯏ꯫ ꯌꯥꯝ ꯍꯥꯎꯋꯦ ꯏꯗꯣꯝꯆꯥ꯫ ꯆꯥꯔꯣ ꯆꯥꯔꯣ ꯑꯗꯨꯗꯤ, ꯑꯣꯛꯇ꯭ꯔꯁꯨ ꯍꯥꯏꯔꯛꯎꯀꯣ, ꯏꯗꯣꯝꯆꯥ ꯀꯨꯝꯃꯦ꯫ ꯍꯣꯏ ꯏꯗꯣꯝꯆꯥ꯫ ꯆꯥꯎꯕꯤꯁꯨ ꯃꯈꯥꯗ ꯀꯨꯝꯊꯔꯛꯏ꯫ ꯔꯥꯁꯤꯗꯨ ꯆꯥꯛꯈꯨꯝꯗ ꯐꯝꯗꯨꯅ ꯆꯥꯎꯕꯤꯅ ꯊꯅꯝꯂꯤꯕꯗꯨ ꯆꯥꯗꯨꯅ ꯂꯩ꯫ ꯅꯪꯁꯨ ꯆꯥꯔꯁꯤ ꯂꯥꯛꯑꯣꯗꯅ, ꯁꯅꯥꯒꯤꯁꯨ ꯄꯤꯔꯝꯂꯕ꯭ꯔꯥ? ꯑꯧ, ꯄꯤꯔꯝꯃꯤ ꯃꯥꯁꯤ꯫ ꯔꯥꯁꯤ ꯆꯥꯅ ꯆꯥꯅ ꯆꯥꯎꯕꯤꯗ ꯋꯥꯔꯤ ꯁꯥꯕ ꯍꯧꯔꯛꯏ꯫ ꯇꯣꯝꯕꯗꯣ ꯐꯣꯟ ꯀꯌꯥ ꯇꯧꯔꯛꯈꯤꯗ꯭ꯔꯕꯔꯥ? ꯅꯍꯥꯟ ꯇꯧꯔꯛꯑꯝꯃꯤ ꯃꯥꯁꯤ, ꯊꯕꯛ ꯌꯥꯝ ꯆꯤꯜꯂꯤ ꯍꯥꯏꯌꯦ ꯍꯧꯖꯤꯛꯀꯥꯟ꯫ ꯊꯕꯛꯇꯨꯁꯨ ꯊꯥꯗꯣꯛꯄ ꯌꯥꯕ ꯅꯠꯇꯦ꯫ ꯑꯗꯣ ꯆꯥꯎꯕꯤ, ꯑꯩꯗꯤ ꯏꯁꯨ ꯅꯨꯄꯥ ꯑꯆꯧꯕꯁꯨ ꯇꯣꯝꯕꯁꯨ ꯌꯨꯝꯗ ꯁꯨꯝ ꯂꯩꯍꯟꯅꯤꯡꯉꯦꯗ, ꯏꯁꯥꯅꯒ ꯁꯣꯟꯖꯤꯜꯂꯛꯄꯅꯦ꯫ ꯀꯨꯏꯗꯤ ꯀꯨꯏꯔꯦꯀꯣ ꯃꯈꯣꯏꯅ ꯌꯨꯝꯗ ꯂꯩꯔꯛꯇ꯭ꯔꯤꯁꯦ꯫ ꯁꯠ ꯂꯥꯛꯑꯝꯃꯒ ꯁꯠ ꯍꯟꯈꯤꯅꯤ, ꯀꯨꯏꯅ ꯂꯩꯕ ꯑꯝꯇ ꯌꯥꯎꯗꯦ꯫ ꯑꯗꯨꯅꯤ, ꯌꯥꯎꯗ꯭ꯔꯕꯅꯤ꯫ ꯋꯥꯔꯤ ꯁꯥꯟꯅꯔꯤꯉꯩꯗ ꯂꯩꯌꯣꯜꯁꯨ ꯆꯥꯕ ꯂꯣꯏꯔꯗꯨꯅ ꯕꯥꯎꯜꯗꯨ ꯄꯨꯗꯨꯅ ꯆꯪꯂꯛꯏ꯫ ꯃꯕꯣꯛꯀ ꯃꯗꯣꯝꯆꯥꯒꯅ ꯆꯥꯔꯝꯕꯒꯤ ꯀꯣꯟꯗꯨ ꯄꯨꯂꯞ ꯐꯦꯡꯗꯣꯛꯄ ꯂꯣꯏꯗꯨꯅ ꯗꯥꯏꯅꯤꯡ ꯆꯤꯌꯔꯗꯨ ꯆꯤꯡꯊꯣꯛꯇꯨꯅ ꯐꯝꯊꯔꯛꯏ꯫ ꯁꯅꯥ, ꯀꯥꯗ ꯁꯨꯝ ꯂꯩꯁꯜꯂꯤꯗꯣ ꯋꯥꯗ꯭ꯔꯣ ꯅꯪꯕꯣ? ꯅꯪꯒꯤ ꯀꯥꯗꯒꯤ ꯁꯨꯡꯍꯦꯟ ꯍꯦꯟꯗꯣꯛꯇ꯭ꯔꯤꯗꯨꯕꯣ? ꯈꯔ ꯃꯄꯥꯟ ꯏꯄꯥꯟ ꯊꯣꯛꯎꯅꯦ ꯅꯪꯕꯣ꯫ ꯅꯗꯣꯝꯆꯥꯒ ꯇꯧꯔꯒ ꯅꯨꯡꯗꯥꯡ ꯋꯥꯏꯔꯝꯗꯒ ꯋꯥꯀꯤꯡꯒ ꯆꯠꯄ ꯌꯥꯏ꯫ ꯏꯃꯨꯡꯗ ꯁꯨꯝ ꯂꯩꯕꯁꯦ ꯋꯥꯈꯜ ꯊꯣꯛꯇꯕꯅꯤ꯫ ꯋꯥꯗꯦꯗ ꯕꯨꯕꯣꯛ, ꯀꯩꯗꯧꯕꯩ ꯋꯥꯗꯣꯏꯅꯣ? ꯀꯥꯗ ꯂꯩꯕꯁꯤꯅꯕꯨ ꯍꯦꯟꯅ ꯅꯨꯡꯉꯥꯏꯗ꯫ ꯃꯄꯥꯟꯒ ꯊꯣꯛꯄ ꯌꯥꯕ ꯅꯠꯇꯦꯀꯣ, ꯄꯥꯈꯪ ꯃꯆꯥꯁꯤꯡꯁꯤꯅ ꯀꯣꯏꯇꯥꯟ ꯇꯥꯟꯅꯔꯛꯑꯗꯤ ꯕꯦꯔꯥ ꯀꯥꯅꯅꯤ ꯑꯃꯨꯛ꯫ ꯆꯥꯎꯕꯤꯒꯤ ꯋꯥꯗꯨꯗ ꯔꯥꯁꯤꯁꯨ ꯅꯣꯛꯇꯨꯅ, "ꯊꯤꯗ ꯆꯥꯎꯕꯤ, ꯅꯪꯅ ꯉꯥꯡꯕ ꯋꯥꯁꯤꯃ꯫" ꯂꯩꯌꯣꯜ ꯅꯣꯛꯂꯒ, "ꯑꯗꯨꯅꯀꯣ, ꯃꯄꯥꯟꯒ ꯌꯥꯝ ꯊꯣꯛꯄ ꯌꯥꯕ ꯅꯠꯇꯦꯕ꯫" "ꯑꯗꯨꯅꯦ, ꯑꯗꯨꯅꯦ꯫" "ꯍꯣꯏꯁꯦ, ꯍꯣꯏꯁꯦ, ꯏꯁꯨꯒ ꯏꯃꯧꯒꯅ ꯍꯥꯏꯕꯅ ꯆꯨꯝꯃꯦ ꯑꯗꯨꯅꯤ꯫" ꯆꯥꯎꯕꯤꯅ, "ꯑꯗꯣ ꯏꯃꯥꯁꯤꯅ ꯉꯥ ꯆꯥꯅꯤꯡꯉꯦ ꯍꯥꯏꯕꯗꯣ ꯅꯨꯡꯗꯥꯡ ꯋꯥꯏꯔꯝ ꯀꯩꯊꯦꯜ ꯊꯣꯛꯄꯗ ꯑꯩ ꯂꯩꯔꯛꯑꯒꯦ꯫" "ꯍꯣꯏ, ꯍꯣꯏ, ꯑꯗꯨ ꯊꯣꯡꯉꯒ ꯍꯥꯎꯅ ꯆꯥꯊꯣꯛꯁꯤ꯫" ꯂꯩꯌꯣꯜꯅ, "ꯏꯟꯁꯥꯡ ꯍꯥꯎꯗꯣꯔꯦꯅꯦ ꯉꯁꯤꯗꯤ꯫ ꯏꯗꯣꯝꯆꯥꯅ ꯊꯣꯡꯕ ꯉꯥꯁꯦ ꯌꯥꯝ ꯍꯥꯎꯕꯅꯤ꯫" "ꯑꯁꯦꯡꯀꯤ ꯍꯥꯎꯕ꯭ꯔꯥꯅꯦ?" ꯍꯥꯎꯏ꯫ ꯑꯃꯨꯛꯀ ꯍꯦꯟꯅ ꯍꯥꯎꯅ ꯊꯣꯡꯗꯣꯛꯀꯦ ꯉꯁꯤꯗꯤ꯫ ꯅꯪꯅ ꯍꯣꯔꯦꯟ ꯆꯠꯄꯗꯅꯦ, ꯎꯁꯣꯏ ꯌꯥꯎꯕ꯭ꯔꯥ ꯌꯦꯡꯉꯛꯎ꯫ ꯌꯥꯎꯔꯗꯤ ꯂꯩꯔꯛꯎ꯫ ꯎꯇꯤ ꯆꯥꯁꯤ ꯍꯌꯦꯡ ꯑꯌꯨꯛꯇꯤ꯫ ꯍꯣꯏ ꯏꯃꯥꯁꯤ, ꯂꯩꯔꯛꯀꯦ꯫ ꯃꯤꯁꯨꯝ ꯍꯦꯟꯕ ꯁꯨꯃꯥꯡꯗ ꯂꯩꯔꯤꯕ ꯍꯩ ꯂꯩꯁꯤꯡ ꯑꯗꯨ ꯏꯁꯤꯡ ꯆꯥꯏꯕꯤꯔꯤ꯫ ꯏꯃꯨꯡꯗꯒꯤ ꯃꯅꯦ ꯁꯥꯟꯇꯤ ꯊꯣꯛꯂꯛꯇꯨꯅ ꯅꯨꯡꯗꯥꯡ ꯋꯥꯏꯔꯝꯒꯤ ꯂꯥꯏꯙꯨꯞꯇꯨ ꯊꯥꯔꯤ꯫ ꯂꯣꯏꯔꯗꯨꯅ, "ꯊꯣꯏꯕ, ꯏꯅꯦ ꯅꯉꯣꯟꯗ ꯀꯩꯅꯣꯝꯇ ꯍꯥꯏꯒꯦ꯫" "ꯍꯥꯏꯌꯨ ꯅꯦꯅꯦ꯫" "ꯍꯌꯦꯡꯗꯤ ꯏꯅꯦ ꯂꯥꯛꯑꯔꯣꯏꯀꯣ, ꯏꯅꯝꯃꯗ ꯍꯥꯏꯒꯦ ꯇꯧꯕꯅꯤ꯫ ꯏꯅꯝꯃꯁꯨꯅꯦ ꯍꯜꯂꯛꯇ꯭ꯔꯤ, ꯑꯗꯨꯅ ꯅꯉꯣꯟꯗ ꯑꯣꯏꯅ ꯍꯥꯏꯔꯤꯁꯤꯅꯤ꯫ ꯑꯩ ꯍꯌꯦꯡꯗꯤ ꯏꯄꯥꯝꯗ ꯊꯕꯛ ꯑꯃ ꯆꯠꯇ ꯌꯥꯗꯕ ꯑꯃ ꯂꯩꯔꯤ, ꯑꯗꯨꯅ ꯏꯅꯦ ꯐꯔꯛ ꯇꯥꯔꯤ꯫ ꯅꯪ ꯈꯔ ꯏꯅꯝꯃꯗ ꯍꯥꯏꯌꯨꯀꯣ꯫" "ꯑꯧ, ꯍꯥꯏꯒꯦ ꯅꯦꯅꯦ꯫" "ꯐꯔꯦ ꯐꯔꯦ, ꯑꯗꯨꯗꯤ ꯅꯦꯅꯦꯁꯨ ꯍꯟꯅꯕ ꯂꯣꯏꯁꯤꯜꯂꯨꯈꯤꯒꯦ, ꯏꯅꯝꯃ ꯂꯥꯛꯄ ꯉꯥꯏꯔꯔꯣꯏꯒꯦ꯫" "ꯍꯣꯏ ꯅꯦꯅꯦ꯫" ꯁꯥꯟꯇꯤ ꯏꯃꯨꯡ ꯆꯪꯈ꯭ꯔꯦ꯫ ꯃꯤꯁꯨꯝ ꯍꯦꯟꯕꯁꯨ ꯂꯩ ꯏꯁꯤꯡ ꯆꯥꯏꯔꯤꯕꯗꯨꯗ ꯑꯃꯨꯛ ꯃꯥꯏ ꯑꯣꯟꯁꯤꯟꯈ꯭ꯔꯦ꯫ ꯁꯥꯟꯇꯤꯁꯨ ꯃꯌꯨꯝ ꯍꯟꯅꯕ ꯊꯣꯛꯂꯛꯏ꯫ ꯁꯥꯟꯇꯤꯅ, "ꯊꯣꯏꯕ, ꯅꯦꯅꯦ ꯍꯜꯂꯒꯦꯀꯣ꯫" "ꯎꯝ꯫" ꯃꯤꯁꯨꯝ ꯍꯦꯟꯕꯁꯨ ꯏꯃꯨꯡꯗ ꯆꯪꯂꯨꯗ꯭ꯔꯦ꯫ ꯁꯥꯟꯇꯤ ꯍꯦꯛ ꯆꯠꯈꯤꯕꯒ ꯉꯥꯏꯍꯥꯛ ꯂꯩꯕꯒ ꯃꯃꯥꯁꯨ ꯂꯥꯛꯏ꯫ ꯒꯥꯔꯤꯗꯨ ꯁꯨꯔꯖꯤꯠꯅ ꯁꯨꯃꯥꯡ ꯇꯝꯅ ꯊꯧꯖꯤꯜꯂꯛꯇꯨꯅ ꯈꯥꯝꯂꯔꯦ꯫ ꯏꯉꯦꯂꯩꯅ, "ꯍꯩꯃꯥ, ꯁꯨꯃꯥꯡꯁꯤꯗ ꯀꯩꯗꯧꯔꯝꯂꯤꯅꯣ ꯅꯪꯕꯣ?" "ꯂꯩ ꯏꯁꯤꯡ ꯆꯥꯏꯔꯝꯕꯅꯤꯗ꯫ ꯅꯅꯦꯗꯤ ꯆꯠꯈ꯭ꯔꯕ?" "ꯎꯝ, ꯆꯠꯈ꯭ꯔꯦ꯫" ꯁꯨꯔꯖꯤꯠꯁꯨ ꯒꯥꯔꯤꯗꯨ ꯒꯦꯔꯦꯖꯇ ꯃꯐꯝ ꯆꯥꯅ ꯈꯥꯝꯂꯝꯂꯒ ꯁꯨꯃꯥꯡꯂꯣꯝꯗ ꯂꯥꯛꯏ꯫ "ꯁꯨꯔꯖꯤꯠ, ꯆꯪꯉꯛꯈꯣ, ꯆꯥ ꯊꯛꯈꯤꯁꯤ꯫" "ꯌꯥꯔꯅꯤꯗ ꯃꯦꯗꯥꯝ, ꯊꯛꯑꯔꯣꯏꯒꯦ꯫" "ꯍꯩꯃꯥ, ꯂꯝꯕꯤꯗꯁꯨ ꯀꯩꯝꯇ ꯄꯤꯖꯔꯛꯇ꯭ꯔꯦꯅꯦ, ꯌꯨꯝꯗ ꯆꯥ ꯑꯣꯏꯅ ꯄꯤꯊꯛꯑꯒꯦꯅ꯫ ꯑꯩꯅ ꯊꯕꯛ ꯄꯨꯒꯩ ꯄꯨꯔꯒ꯫" "ꯑꯩ ꯌꯨꯝꯗ ꯊꯕꯛ ꯑꯃ ꯂꯩꯍꯧꯔꯕ, ꯑꯗꯨꯅꯅꯤ꯫ ꯌꯨꯝꯗꯩꯁꯨ ꯀꯣꯜ ꯇꯧꯔꯛꯑꯕ꯫" "ꯍꯣꯏ, ꯍꯣꯏ, ꯍꯌꯦꯡ ꯍꯦꯛ ꯊꯛꯑꯁꯤ꯫" "ꯍꯣꯏ ꯃꯦꯗꯥꯝ, ꯑꯗꯨꯗꯤ ꯑꯩ ꯑꯃꯨꯛ ꯆꯠꯂꯨꯈꯤꯒꯦ꯫" "ꯍꯣꯏ, ꯍꯣꯏ, ꯆꯠꯂꯨꯔꯣ, ꯆꯠꯂꯨꯔꯣ꯫" ꯁꯨꯔꯖꯤꯠꯁꯨ ꯃꯥꯒꯤ ꯒꯥꯔꯤ ꯃꯆꯥꯗ ꯂꯥꯛꯂꯒ ꯏꯉꯦꯂꯩꯒꯤ ꯌꯨꯝꯗ ꯊꯅꯝꯂꯒ ꯏꯉꯦꯂꯩꯒꯤ ꯒꯥꯔꯤ ꯊꯧꯕꯅꯤ꯫ ꯍꯟꯈꯤꯕꯗ ꯑꯃꯨꯛ ꯃꯥꯒꯤ ꯒꯥꯔꯤ ꯃꯆꯥꯗ ꯍꯜꯂꯤ꯫ ꯁꯨꯔꯖꯤꯠꯁꯨ ꯃꯥꯒꯤ ꯒꯥꯔꯤꯗꯨ ꯊꯧꯗꯨꯅ ꯆꯠꯈ꯭ꯔꯦ꯫ ꯃꯤꯁꯨꯝ ꯍꯦꯟꯕ ꯋꯥ ꯀꯌꯥ ꯉꯥꯡꯗꯦ꯫ ꯁꯨꯔꯖꯤꯠꯀꯁꯨ ꯃꯥꯏ ꯑꯣꯟꯁꯤꯟꯅꯔꯒ ꯋꯥꯔꯤ ꯁꯥꯟꯅꯕ ꯌꯥꯎꯗ꯭ꯔꯤ꯫ ꯂꯩ ꯏꯁꯤꯡ ꯆꯥꯏꯔꯝꯕꯒꯤ ꯄꯦꯔꯦꯗꯨ ꯃꯐꯝ ꯆꯥꯅ ꯊꯝꯂꯒ ꯏꯃꯨꯡꯂꯣꯝꯗ ꯆꯨꯝꯗ꯭ꯔꯤꯡ ꯆꯪꯈꯤ꯫ ꯆꯪꯈ꯭ꯔꯤꯕ ꯃꯆꯥꯅꯨꯄꯥꯕꯨ ꯌꯦꯡꯗꯨꯅ ꯂꯩꯍꯧꯏ ꯏꯪꯉꯦꯜꯂꯩꯗꯨ꯫ ꯅꯨꯃꯤꯠ ꯈꯔꯅꯤꯁꯤꯗꯤ ꯃꯤꯁꯨꯝꯍꯦꯟꯕꯒ ꯂꯩꯌꯣꯜꯒꯁꯨ ꯍꯥꯟꯅꯒꯨꯝꯅ ꯋꯥꯔꯤ ꯑꯗꯨꯝ ꯁꯥꯟꯅꯩ꯫ ꯍꯟꯗꯛꯇꯤ ꯀꯣꯏꯁꯨ ꯀꯣꯏꯅꯗ꯭ꯔꯤ, ꯋꯥ ꯑꯃ ꯍꯥꯏꯅꯤꯡꯕ ꯃꯇꯝꯗ ꯗꯣꯡ ꯗꯣꯡ ꯑꯗꯨꯝ ꯍꯥꯏꯅꯔꯤ꯫ ꯇꯁꯦꯡꯅ ꯍꯥꯏꯔꯕꯗ ꯑꯅꯤꯁꯤꯒꯤ ꯃꯑꯣꯡꯁꯤ ꯐꯣꯡꯗꯣꯛꯇꯅ ꯅꯨꯡꯁꯤꯅꯕ ꯍꯥꯏꯕꯗꯨꯅꯤ꯫ ꯅꯨꯡꯗꯥꯡꯒꯤ ꯃꯇꯝꯅꯤ꯫ ꯃꯤꯁꯨꯝꯍꯦꯟꯕ ꯂꯩꯌꯣꯜꯒ ꯃꯦꯁꯦꯖ ꯊꯥꯅꯩ꯫ ꯀꯩꯗꯧꯔꯝꯃꯤꯅꯣ? ꯁꯨꯃꯥꯡꯗ ꯂꯩꯔꯤꯌꯦ꯫ ꯀꯅꯥꯒ? ꯕꯣꯕꯣꯛꯀ ꯏꯗꯣꯝꯆꯥꯒ꯫ ꯑꯣ, ꯍꯛꯆꯤꯛ ꯂꯥꯡꯉꯤꯔꯣ? ꯎꯝ, ꯊꯥꯁꯤꯁꯨ ꯌꯥꯝ ꯐꯖꯩꯌꯦ ꯉꯁꯤꯗꯤ꯫ ꯃꯤꯁꯨꯝꯍꯦꯟꯕ ꯃꯥꯒꯤ ꯕꯜꯀꯣꯅꯤꯗ ꯊꯣꯛꯂꯛꯇꯨꯅ ꯌꯦꯡꯉꯤ꯫ ꯐꯖꯩ, ꯅꯪꯅꯗꯤ ꯍꯦꯜꯂꯤ꯫ ꯀꯩꯕꯣ? ꯀꯩ ꯍꯥꯏꯅꯣ? ꯊꯥꯁꯦ ꯐꯖꯩ ꯍꯥꯏꯕ, ꯑꯗꯣ ꯅꯪꯅꯗꯤ ꯍꯦꯜꯂꯦ ꯍꯥꯏꯕ꯫ ꯂꯩꯌꯣꯜꯗꯣ ꯃꯃꯥꯏ ꯈꯨꯝꯖꯤꯟꯕꯤ ꯏꯃꯣꯖꯤ ꯑꯃ ꯊꯥꯖꯤꯜꯂꯛꯏ꯫ ꯃꯥꯏ ꯂꯣꯠꯈ꯭ꯔꯦ, ꯎꯕ ꯐꯪꯗ꯭ꯔꯦ꯫ ꯅꯈꯨꯠꯁꯦ ꯂꯧꯊꯣꯛꯇ꯭ꯔꯗꯤ ꯌꯥꯔꯔꯣꯏ꯫ ꯈꯨꯝꯖꯤꯜꯂꯤꯕ ꯃꯈꯨꯠꯁꯦ ꯂꯧꯊꯣꯛꯄ ꯂꯥꯛꯄ ꯇꯥꯔꯦ꯫ ꯌꯥꯔꯦꯕ, ꯁꯨꯝ ꯏꯀꯥꯏꯔꯛꯇꯣꯔꯦ꯫ ꯑꯩ ꯈꯨꯠ ꯊꯥꯡꯗꯕ ꯉꯝꯗꯧ ꯃꯥꯟꯗ꯭ꯔꯦꯀꯣ꯫ ꯏꯀꯥꯏꯕ ꯐꯅꯕ ꯋꯥ ꯑꯃ ꯑꯣꯏꯅ ꯍꯪꯉꯒꯦ ꯑꯗꯨꯗꯤ꯫ ꯆꯥꯛ ꯆꯥꯔꯕꯣ? ꯆꯥꯔꯦ꯫ ꯀꯌꯥꯝ ꯆꯥꯔꯕ? ꯑꯩꯅ ꯆꯥꯛ ꯌꯥꯝ ꯌꯥꯝ ꯆꯥꯎ ꯍꯥꯏꯕꯗꯨꯗꯤ ꯆꯥꯕ꯭ꯔꯥ? ꯌꯥꯝ ꯆꯥꯊꯣꯛꯈ꯭ꯔꯦ꯫ ꯂꯩꯌꯣꯜꯁꯨ ꯃꯤꯁꯨꯝꯍꯦꯟꯕꯗ ꯐꯣꯇꯣ ꯊꯥꯖꯤꯜꯂꯤ꯫ ꯐꯣꯇꯣꯗꯨ ꯊꯥꯗ ꯂꯩꯆꯤꯜꯅ ꯃꯆꯦꯠ ꯑꯃ ꯈꯨꯝꯖꯤꯜꯂꯒ ꯅꯝꯕ ꯐꯣꯇꯣꯅꯤ꯫ ꯉꯥꯏꯍꯥꯛꯀꯤ ꯃꯃꯥꯡꯗ ꯃꯅꯤꯡ ꯇꯝꯅ ꯉꯥꯟꯖꯔꯝꯕ ꯊꯥꯁꯦ ꯂꯝꯍꯦꯟꯕ ꯂꯩꯆꯤꯜꯁꯤꯅ ꯈꯨꯝꯖꯤꯟꯕꯤꯈ꯭ꯔꯦ꯫ ꯅꯪꯒꯤ ꯐꯖꯕ ꯎꯕꯗ ꯊꯥꯁꯦ ꯏꯀꯥꯏꯗꯅ ꯂꯩꯆꯤꯜꯒꯤ ꯃꯔꯨꯝꯗ ꯂꯣꯠꯈ꯭ꯔꯤꯅꯤ꯫ ꯌꯥꯝ ꯊꯥꯒꯠꯄꯤꯔꯦꯗ꯫ ꯍꯌꯦꯡ ꯀꯣꯂꯦꯖꯇ ꯑꯆꯥꯄꯣꯠ ꯄꯤꯖ ꯇꯥꯔꯦꯗꯅ꯫ ꯃꯤꯁꯨꯝꯍꯦꯟꯕꯁꯨ ꯁꯣꯝꯗ ꯅꯣꯛꯐꯦꯠ ꯇꯧꯏ ꯂꯩꯌꯣꯜꯒꯤ ꯃꯦꯁꯦꯖꯇꯨꯗ꯫ ꯊꯣꯏꯕ, ꯆꯥꯛ ꯆꯥꯔꯁꯤ ꯂꯥꯛꯑꯣ꯫ ꯃꯤꯁꯨꯝꯍꯦꯟꯕ ꯃꯃꯥꯅ ꯋꯥ ꯉꯥꯡꯂꯛꯄꯗꯨꯗ ꯃꯃꯥꯗ ꯌꯦꯡꯉꯛꯏ꯫ ꯍꯣꯏ꯫ ꯃꯦꯁꯦꯖꯇ ꯑꯃꯨꯛ, ꯅꯨꯡꯇꯤꯒꯤ ꯊꯥꯒꯠ ꯇꯥꯔꯦ ꯑꯗꯨꯗꯤ꯫ ꯑꯩ ꯆꯥꯛ ꯆꯥꯔꯨꯈꯤꯒꯦ꯫ ꯃꯤꯁꯨꯝꯍꯦꯟꯕ ꯐꯣꯟꯗꯨ ꯆꯥꯔꯖ ꯇꯧꯁꯤꯜꯂꯝꯂꯒ ꯃꯥꯒꯤ ꯀꯥꯗꯒꯤ ꯊꯣꯛꯂꯛꯏ꯫ ꯃꯃꯥꯒ ꯆꯥꯛꯇꯨ ꯆꯥꯃꯤꯟꯅꯩ꯫ ꯆꯥꯛ ꯆꯥꯕ ꯂꯣꯏꯕꯒ ꯏꯉꯦꯂꯩꯅ ꯆꯒꯨꯝ ꯁꯦꯡꯒꯦ ꯇꯧꯕꯒ ꯃꯤꯁꯨꯝꯍꯦꯟꯕꯅ, "ꯏꯃꯥ, ꯑꯩ ꯇꯧꯕꯤꯔꯒꯦ, ꯅꯪ ꯄꯣꯊꯥꯖꯔꯨꯔꯣ꯫" "ꯏꯃꯥ ꯁꯨꯝ ꯇꯧꯒꯦꯗ꯫" "ꯑꯩ ꯇꯧꯔꯒꯦ ꯏꯃꯥ, ꯍꯧꯒꯠꯂꯣꯕ, ꯑꯩ ꯂꯣꯏꯁꯤꯟꯕꯤꯔꯒꯦꯕ꯫" ꯍꯥꯏꯅ ꯍꯥꯏꯅ ꯃꯤꯁꯨꯝ ꯍꯦꯟꯕꯅ ꯂꯣꯏꯁꯤꯟꯕ ꯍꯧꯔꯛꯏ꯫ ꯏꯉꯦꯂꯩꯅ ꯃꯆꯥꯒꯤ ꯃꯇꯧꯗꯨꯗ ꯅꯣꯛꯂꯒ, "ꯏꯆꯥ ꯆꯥꯎꯔꯛꯄꯁꯦ ꯃꯃꯥꯒꯤ ꯊꯕꯛꯇ ꯃꯇꯦꯡ ꯌꯥꯝ ꯄꯥꯡꯉꯤ꯫ ꯐꯔꯦ ꯐꯔꯦ, ꯏꯃꯥ ꯍꯧꯒꯠꯂꯒꯦꯀꯣ꯫" ꯑꯁꯨꯝꯅ ꯃꯤꯁꯨꯝ ꯍꯦꯟꯕꯁꯨ ꯀꯣꯜꯂꯤꯛꯁꯤꯡ ꯑꯗꯨ ꯐꯦꯡꯕ ꯂꯣꯏꯔꯗꯨꯅ ꯆꯥꯛꯈꯨꯝꯒꯤ ꯃꯩꯁꯤꯡ ꯑꯗꯨ ꯃꯨꯊꯠꯂꯝꯗꯨꯅ ꯃꯥꯒꯤ ꯀꯥꯗ ꯀꯥꯈꯠꯂꯛꯏ꯫ ꯕꯦꯜꯀꯣꯅꯤꯗ ꯊꯣꯛꯂꯛꯇꯨꯅ ꯍꯛꯆꯤꯛ ꯂꯥꯡꯕ ꯑꯣꯏꯅ ꯂꯩ꯫ ꯂꯩꯌꯣꯜꯗꯁꯨ ꯀꯣꯜ ꯇꯧꯁꯤꯜꯂꯤ꯫ ꯂꯩꯌꯣꯜꯁꯨ ꯔꯤꯡ ꯍꯦꯛ ꯆꯠꯄꯒ ꯄꯥꯏꯈꯠꯂꯤ꯫ "ꯃꯤꯁꯨꯝ ꯍꯦꯟꯕ꯫" "ꯍꯥꯎꯅꯦ, ꯃꯄꯥꯟꯗ ꯂꯩꯔꯤꯕꯣ ꯅꯪꯕꯣ?" "ꯂꯩꯇ꯭ꯔꯦ, ꯑꯩꯒꯤ ꯀꯥꯗ ꯂꯩ꯫" "ꯁꯨꯇꯤ ꯅꯨꯃꯤꯠ ꯑꯃꯗ ꯀꯣꯏꯕ ꯆꯠꯂꯨꯁꯤꯔꯥ?" "ꯀꯅꯥ ꯀꯅꯥ ꯆꯠꯇꯣꯏꯕ?" "ꯏꯕꯥꯅꯤ꯫" "ꯏꯕꯥꯅꯤꯇꯪ? ꯑꯇꯩꯗꯤ ꯌꯥꯎꯔꯣꯏꯗꯕ?" "ꯌꯥꯎꯍꯟꯁꯦ ꯍꯥꯏꯔꯣ? ꯅꯪꯅ ꯀꯝꯐꯣꯔꯇꯦꯕꯜ ꯑꯣꯏꯔꯣꯏ ꯍꯥꯏꯔꯗꯤ ꯀꯥꯏꯗꯦꯗ꯫" "ꯑꯗꯨꯏ ꯅꯠꯇꯦ, ꯁꯨꯝ ꯍꯪꯕꯅꯦꯕ꯫" "ꯌꯥꯔꯕꯣ ꯑꯗꯨꯗꯤ?" "ꯎꯝ꯫" ꯂꯩꯌꯣꯜ ꯇꯨꯃꯤꯟꯅ ꯑꯃꯨꯛ ꯂꯩꯈ꯭ꯔꯦ꯫ ꯃꯤꯁꯨꯝ ꯍꯦꯟꯕ ꯂꯩꯌꯣꯜꯕꯨ ꯀꯧꯔꯛꯏ꯫ "ꯂꯩꯌꯣꯜ꯫" "ꯀꯩꯗꯧꯔꯒꯦ ꯇꯨꯃꯤꯟ ꯂꯩꯔꯗꯤ?" "ꯀꯩꯁꯨ ꯇꯧꯗꯦꯗ꯫" "ꯑꯗꯣ ꯂꯥꯏꯔꯤꯛ ꯉꯥꯏꯍꯥꯛ ꯑꯃꯨꯛ ꯇꯧꯁꯤꯁꯦ꯫ ꯍꯧꯖꯤꯛ ꯄꯨꯡ 8:30 ꯇꯥꯔꯤ꯫ ꯄꯨꯡ 10 ꯐꯥꯎꯕ ꯇꯧꯔꯁꯤ꯫ ꯇꯨꯝꯃꯝꯗꯥꯏꯗ ꯃꯦꯁꯦꯖ ꯊꯥꯔꯝꯃꯣ꯫" "ꯍꯣꯏ꯫" ꯃꯤꯁꯨꯝ ꯍꯦꯟꯕ ꯀꯣꯜꯗꯨ ꯂꯩꯌꯣꯜꯅ ꯍꯦꯛ ꯊꯝꯈꯤꯕꯒ ꯃꯥꯁꯨ ꯂꯥꯏꯔꯤꯛ ꯊꯝꯐꯝꯂꯣꯝꯗ ꯆꯪꯗꯨꯅ ꯆꯤꯌꯔꯗꯨꯗ ꯐꯝꯗꯨꯅ ꯇꯦꯕꯜꯗ ꯊꯝꯂꯤꯕ ꯂꯥꯏꯔꯤꯛꯁꯤꯡ ꯑꯗꯨꯗꯒꯤ ꯑꯃ ꯂꯧꯊꯣꯛꯇꯨꯅ ꯄꯥꯕ ꯍꯧꯏ꯫ ꯊꯥꯖꯁꯨ ꯀ꯭ꯂꯥꯁ 11 ꯀꯥꯔꯛꯄ ꯍꯧꯕꯗꯒꯤ ꯌꯥꯝ ꯅꯨꯡꯉꯥꯏꯕ ꯁꯪꯁꯥꯔ ꯑꯃꯗ ꯂꯩꯕ ꯃꯇꯝꯗꯨꯅꯤ꯫ ꯃꯃꯥꯟꯅꯕꯤꯁꯤꯡꯁꯨ ꯄꯨꯟꯅꯒ ꯇꯝꯂꯦ, ꯅꯨꯡꯉꯥꯏꯖꯕꯤ ꯍꯥꯏꯗꯣ ꯑꯣꯏꯔꯦ꯫ ꯏꯟꯈꯠꯂꯛꯄꯒꯤ ꯃꯤꯅ ꯉꯥꯡꯕ ꯇꯥꯗꯕꯤ, ꯃꯥꯅ ꯇꯧꯔꯤꯗꯨꯅ ꯆꯨꯝꯃꯤ ꯍꯥꯏꯅ ꯈꯟꯖꯕ ꯇꯥꯡꯀꯛꯇꯨꯅꯤ꯫ ꯃꯁꯤꯗ ꯂꯦꯟ ꯃꯥꯗꯤ ꯃꯁꯥꯗꯣ ꯂꯩꯇꯥꯐꯝ ꯈꯪꯗ꯭ꯔꯕꯅꯤ, ꯈꯝꯕꯟꯕꯅꯁꯨ ꯂꯣꯏꯔꯕꯅꯤ꯫ ꯊꯥꯖꯅꯒ ꯅꯣꯡꯃ ꯅꯣꯡꯃꯒꯤ ꯁꯨꯝ ꯐꯖꯔꯛꯄꯅꯤ꯫ ꯂꯦꯟ ꯊꯥꯖꯒꯤ FBꯗ ꯊꯥꯒꯠꯄ ꯐꯣꯇꯣꯁꯤꯡ ꯁꯨꯝ ꯌꯦꯡꯉꯤ꯫ "ꯐꯖꯩꯅꯦ꯫ ꯇꯤꯖꯤꯒꯤ ꯗ꯭ꯔꯦꯁꯁꯦ ꯃꯉꯣꯟꯗ ꯌꯥꯝ ꯄꯛꯆꯩ꯫ ꯐꯅꯦꯛ ꯍꯪꯒꯄꯥꯟ ꯃꯆꯨꯁꯤꯒ ꯋꯥꯈꯜ ꯀꯥꯁꯦ ꯏꯅꯧ ꯍꯦꯛ ꯅꯧꯏ꯫ ꯑꯁꯨꯛ ꯐꯖꯕꯁꯤꯕꯨ꯫" ꯄꯨꯡꯗꯨ 11 ꯈꯔ ꯍꯦꯜꯂꯕꯅꯤꯅ ꯊꯥꯖꯗ ꯑꯣꯟꯂꯥꯏꯟ ꯁꯨꯝ ꯂꯩꯕꯗꯨꯗ ꯂꯦꯟꯗꯨ ꯄꯥꯈꯠꯂꯤ꯫ "ꯀꯅꯥꯒꯅꯣ ꯃꯥꯅ ꯋꯥꯔꯤ ꯁꯥꯟꯅꯩꯁꯤꯕꯣ? ꯑꯩꯕꯨ ꯃꯦꯁꯦꯖ ꯍꯦꯛꯇ ꯊꯥꯖꯟꯁꯤꯔꯅꯦ? ꯍꯦꯔꯥ, ꯅꯨꯄꯥꯅꯕꯨ ꯊꯥꯖꯤꯟꯒꯦꯗ ꯃꯦꯁꯦꯖ ꯍꯦꯛꯇ꯫ ꯍꯌꯦꯡꯉꯥ, 24 ꯑꯋꯥꯔ ꯑꯣꯟꯂꯥꯏꯟ ꯁꯨꯝ ꯂꯩꯁꯦ ꯀꯩꯒꯤꯅꯣ? ꯅꯕꯨꯡ ꯇꯥꯛꯊꯣꯛꯎꯔꯥ? ꯃꯦꯁꯦꯖꯇꯣ ꯍꯜꯂꯛꯑꯔꯣꯏꯗ꯭ꯔꯥ ꯈꯟꯕꯅꯤ, ꯑꯗꯨꯕꯨ ꯊꯥꯈꯤꯕ ꯏꯀꯨꯏ ꯀꯨꯏꯗꯅ ꯍꯜꯂꯛꯏ꯫ ꯑꯁ, ꯌꯥꯝ ꯈꯟꯅꯍꯧꯔꯛꯀꯅꯨꯀꯣ, ꯏꯅ ꯏ ꯀꯥꯕꯅꯦ꯫ ꯍꯥꯏꯗꯣꯛꯀꯦ ꯈꯪꯅꯤ ꯅꯪ ꯅꯕꯨꯡꯗ꯫ ꯑꯍꯤꯡꯗꯒ ꯑꯣꯟ ꯂꯩꯗꯅ꯫ ꯌꯦꯡꯉꯣ ꯌꯦꯡꯉꯣ ꯑꯉꯥꯡ, ꯐꯨꯍꯟꯈꯤꯕ ꯈꯪꯅꯤ ꯅꯪ꯫ ꯗꯥꯂꯦꯟ, ꯍꯣ ꯗꯥꯂꯦꯟ, ꯀꯔꯤꯅꯣ? ꯅꯪꯉꯣꯟꯗ ꯑꯣꯏꯅ ꯂꯣꯏ ꯇꯥꯏꯅꯖꯔꯛꯁꯅꯤꯀꯣ꯫ ꯍꯥꯏꯗꯣꯛꯀꯅꯤ꯫ ꯄ꯭ꯂꯤꯖ, ꯍꯥꯏꯗꯣꯛꯀꯅꯨ ꯍꯥꯏꯕ꯫ ꯐꯣꯟꯁꯤ ꯂꯧꯁꯤꯟꯈꯤꯕꯗꯨꯔ ꯅꯪ ꯄꯥꯝꯃꯤꯁꯦ? ꯀꯅꯥꯒ ꯋꯥꯔꯤ ꯁꯥꯟꯅꯩꯅꯣ ꯑꯁꯨꯛ ꯊꯦꯡꯉꯀꯥꯟꯁꯤꯗ? ꯃꯤꯅꯦ ꯍꯥꯏꯕ꯫ ꯃꯤ ꯍꯥꯏꯗꯤ? ꯃꯤ ꯑꯗꯤ ꯃꯤ꯫ ꯑꯉꯥꯡ, ꯅꯪ ꯌꯥꯝ ꯊꯨꯅ ꯍꯥꯏꯔꯛꯎ, ꯅꯠꯇ꯭ꯔꯗꯤ ꯅꯪ ꯍꯧꯖꯤꯛꯃꯛ ꯑꯩ ꯅꯕꯨꯡꯗ ꯀꯣꯜ ꯇꯧꯔꯛꯇꯣꯏꯕ꯫ ꯑꯁ, ꯏꯃꯥꯟꯅꯕꯤꯅꯦ ꯍꯥꯏꯕ ꯗꯥꯂꯦꯟ꯫ ꯅꯆꯤꯟ ꯊꯤꯅꯨ꯫ ꯊꯥꯖꯁꯨ ꯃꯥꯒꯤ ꯃꯃꯥꯟꯅꯕꯤꯒ ꯊꯥꯅꯔꯤꯕ ꯃꯦꯁꯦꯖꯇꯨ ꯁ꯭ꯀ꯭ꯔꯤꯟꯁꯣꯠ ꯂꯧꯗꯨꯅ ꯂꯦꯟꯗ ꯊꯥꯖꯤꯜꯂꯛꯏ꯫ ꯇꯨ ꯌꯦꯡꯉꯨꯁꯤ, ꯏꯃꯥꯟꯅꯕꯤꯒ ꯈꯠꯅꯩꯅꯦꯕ꯫ ꯂꯦꯟꯁꯨ ꯊꯥꯖꯅ ꯊꯥꯔꯛꯏꯕ ꯐꯣꯇꯣꯗꯨ ꯌꯦꯡꯉꯤ꯫ ꯃꯃꯥꯟꯅꯕꯤ ꯑꯣꯏꯔꯝꯕꯗꯨꯗ ꯃꯁꯥꯗꯨ ꯅꯦ ꯍꯦꯛ ꯇꯥꯏ꯫ ꯀꯩꯒꯤꯅꯣ ꯈꯠꯅꯩꯗꯤ? ꯐꯖ ꯐꯖ ꯇꯤꯟꯅꯧ꯫ ꯉꯥꯏꯍꯥꯛ ꯁꯥꯎꯅꯕꯅꯤ꯫ ꯌꯥꯔꯦ ꯌꯥꯔꯦ, ꯑꯣꯐ ꯂꯩꯔꯣ, ꯊꯦꯡꯉꯤ ꯇꯨꯝꯃꯣ ꯑꯉꯥꯡꯅ꯫ ꯍꯌꯦꯡ ꯁ꯭ꯀꯨꯜꯗ ꯐꯖꯅ ꯋꯥꯔꯤ ꯁꯥꯟꯅꯧ ꯅꯃꯥꯟꯅꯕꯤꯗꯨꯒ꯫ ꯍꯧꯖꯤꯛꯇꯤ ꯊꯦꯡꯉꯦ ꯇꯨꯝꯃꯣ, ꯍꯌꯦꯡ ꯁ꯭ꯀꯨꯜ ꯆꯠꯇꯣꯏ ꯅꯠꯇ꯭ꯔꯥ? ꯎꯝ, ꯆꯠꯇꯣꯏꯅꯤ꯫ ꯍꯣꯏ, ꯑꯗꯨꯅ ꯐꯔꯅꯤ, ꯑꯣꯐ ꯂꯩꯔꯒꯦ, ꯒꯨꯗ ꯅꯥꯏꯠ꯫ ꯂꯦꯟ ꯊꯥꯖꯒꯤ ꯃꯦꯁꯦꯖꯇꯨꯗ ꯅꯣꯛꯏ꯫ ꯋꯥꯈꯜꯗ ꯀꯥꯇꯤ ꯃꯥꯅ ꯍꯥꯏꯕ ꯏꯜꯂꯤ ꯀꯥꯏꯅ ꯈꯟꯖꯔꯤ ꯄꯣꯠꯅꯤ꯫ ꯒꯨꯗ ꯒꯔꯜ, ꯑꯗꯥꯏꯅ ꯃꯔꯝ ꯃꯣꯛꯑꯣꯕ꯫ ꯍꯣꯏ ꯍꯣꯏ ꯏꯕꯨꯡꯉꯣ, ꯇꯨꯝꯖꯔꯒꯦ, ꯅꯥꯏꯠ꯫ ꯍꯣꯏ ꯍꯣꯏ, ꯅꯥꯏꯠ, ꯑꯣꯐ꯫ Okay bro. ꯕꯦꯝꯃ, ꯍꯣꯏ ꯕꯦꯝꯃꯧ, ꯆꯥꯛꯁꯤ ꯊꯤꯔꯦ, ꯆꯥꯔꯨ ꯂꯥꯎꯅꯦ ꯅꯪꯕꯣ꯫ ꯀꯦꯗꯅ ꯑꯃꯨꯛ ꯂꯩꯔꯕ꯭ꯔꯣ? ꯐꯤꯂꯝ ꯀꯨꯝ ꯆꯠꯂꯝꯗꯥꯏꯁꯤ ꯃꯉꯥꯏꯔꯦ꯫ ꯃꯦꯔꯤꯅꯥ ꯁꯥꯎꯔꯤ ꯁꯥꯎꯔꯤ ꯃꯥꯒꯤ ꯕꯦꯒꯇꯨ ꯄꯥꯏꯗꯨꯅ ꯆꯥꯛꯈꯨꯝꯗ ꯆꯪꯉꯤ꯫ ꯕꯦꯒꯇꯨ ꯃꯈꯥꯗꯨꯗ ꯍꯦꯛꯇ ꯊꯝꯃꯤ꯫ ꯍꯥꯏ, ꯕꯦꯒꯁꯦ ꯃꯣꯠꯂꯅꯤꯅꯦ ꯅꯪꯕꯣ꯫ ꯃꯦꯔꯤꯅꯥ ꯁꯥꯎꯅ ꯁꯥꯎꯅ ꯍꯥꯏꯔꯛꯏ꯫ ꯐꯖꯅ ꯑꯗꯨꯝ ꯍꯥꯏꯕ ꯌꯥꯕꯁꯤꯗ ꯏꯁꯧꯅ ꯍꯥꯟꯅ ꯍꯦꯛꯇ ꯃꯥꯡ ꯊꯥꯏꯌꯦꯕ꯫ ꯀꯣꯂꯦꯖ ꯆꯠꯂꯝꯗꯥꯏꯁꯤꯗ ꯑꯩꯈꯣꯏ ꯃꯥꯁꯤꯗꯤꯕ, ꯑꯩꯕꯨ ꯀꯥꯏꯗ ꯀꯦꯕꯅꯣ? ꯀꯦꯗ꯭ꯔꯁꯨ ꯌꯥꯏꯌꯦ, ꯅꯆꯥꯗꯤ ꯅꯦꯆꯔꯦꯜ ꯕ꯭ꯌꯨꯇꯤꯅꯦ꯫ ꯐꯖꯔꯦ ꯏꯆꯥꯗꯤ, ꯀ꯭ꯋꯥꯛꯄꯨ ꯉꯝꯖꯕꯤꯅꯤ ꯀꯨꯆꯨꯗꯨꯁꯨ꯫ ꯏꯃꯥ, ꯅꯪꯉꯣꯟꯗ ꯈꯠꯅ ꯌꯥꯝ ꯍꯧꯅꯤꯡꯕ꯭ꯔꯥ? ꯑꯩ ꯁꯥꯎꯔꯛꯑꯗꯤꯅꯦ ꯌꯨꯝꯗꯒ ꯍꯟꯖꯔꯛꯑꯣꯏꯀꯣ꯫ ꯑꯩꯕꯨ ꯀ꯭ꯋꯥꯛꯄꯨ ꯉꯝꯖꯕꯤ ꯀꯥꯏꯅ꯫ ꯌꯥꯝ ꯃꯨꯕ꯭ꯔꯥꯕ ꯑꯩꯁꯦ? ꯀꯨꯂꯩ ꯀꯨꯆꯨꯅꯤ ꯈꯪꯕ꯭ꯔꯥ ꯅꯆꯥꯁꯦ? ꯌꯥꯝ ꯍꯧꯅꯒꯨꯝꯁꯤꯀꯣ ꯏꯃꯥ꯫ ꯍꯣꯏ, ꯍꯣꯏ, ꯆꯥꯛꯇꯣ ꯑꯝꯇ ꯐꯖꯅ ꯆꯥꯔꯣ, ꯅꯦꯆꯔꯦꯜ ꯕ꯭ꯌꯨꯇꯤ ꯏꯕꯦꯝꯃ꯫ ꯍꯣꯏ ꯏꯃꯥ, ꯆꯥꯒꯦ꯫ ꯇꯨꯃꯤꯟꯅ ꯉꯥꯏꯍꯥꯛꯇ ꯂꯩꯌꯣꯕ꯫ ꯀꯦꯇꯨꯀꯤꯁꯨ ꯆꯥꯛꯈꯨꯝꯗꯒꯤ ꯊꯣꯛꯈ꯭ꯔꯦ꯫ ꯃꯦꯔꯤꯅꯥ ꯆꯥꯕ ꯂꯣꯏꯔꯗꯨꯅ ꯆꯥꯛꯈꯨꯝꯗꯒꯤ ꯊꯣꯛꯂꯛꯏ꯫ ꯀꯦꯇꯨꯀꯤꯁꯨ ꯁꯨꯃꯥꯡꯗ ꯆꯦꯡ ꯈꯩꯗꯨꯅ ꯂꯩꯔꯝꯃꯤ꯫ ꯏꯃꯥ, ꯑꯩ ꯆꯠꯂꯦ꯫ ꯍꯩ, ꯃꯅꯝ ꯅꯝꯈꯤꯒꯦꯅꯦ꯫ ꯆꯠꯂꯨꯈꯤꯒꯦ ꯍꯥꯏꯌꯨ꯫ ꯆꯠꯂꯦꯕꯨ ꯀꯩꯅꯣ? ꯃꯦꯔꯤꯅꯥꯁꯨ ꯃꯃꯥꯗ ꯃꯅꯝ ꯅꯝꯍꯜꯂꯒ, "ꯀꯔꯤ ꯈꯦꯠꯅꯒꯦ? ꯆꯠꯄꯩ ꯆꯠꯄ ꯆꯞ ꯃꯥꯟꯅꯩ꯫" "ꯃꯥꯟꯅꯗꯦ, ꯃꯥꯟꯅꯗꯦ꯫ ꯅꯣꯏꯅ ꯀꯔꯤ ꯈꯪꯉꯗꯅ?" "ꯍꯣ, ꯆꯠꯂꯨꯈꯤꯒꯦ꯫" ꯃꯦꯔꯤꯅꯥꯁꯨ ꯃꯥꯒꯤ ꯒꯥꯔꯤꯗꯨ ꯊꯧꯗꯨꯅ ꯆꯠꯈꯤꯔꯝꯃꯤ꯫ ꯂꯦꯟ, ꯃꯤꯁꯨꯝꯍꯦꯟꯕ, ꯊꯧꯉꯝ, ꯃꯈꯣꯏ ꯑꯍꯨꯝ ꯍꯥꯟꯅ ꯌꯧꯔꯛꯇꯨꯅ ꯀ꯭ꯂꯥꯁꯔꯨꯝꯗ ꯂꯩꯔꯔꯦ꯫ ꯂꯩꯌꯣꯜ ꯍꯣꯏꯅ ꯆꯪꯂꯛꯄꯗ ꯃꯤꯁꯨꯝꯍꯦꯟꯕꯅ ꯎꯔꯦ꯫ "ꯊꯦꯡꯉꯦ ꯅꯣꯏ ꯉꯁꯤꯗꯤ?" ꯃꯦꯔꯤꯅꯥꯅ, "ꯊꯦꯡꯈ꯭ꯔꯦ ꯉꯁꯤꯗꯤ꯫" "ꯅꯌꯨꯝꯗ ꯑꯃꯨꯛ ꯅꯣꯏ ꯃꯥꯒ ꯂꯥꯎꯅꯩ ꯑꯣꯏꯔꯝꯅꯤ꯫" ꯊꯧꯉꯝꯅ ꯍꯥꯏꯔꯛꯄꯅꯤ꯫ ꯃꯦꯔꯤꯅꯥꯅ, "ꯌꯥꯝ ꯈꯪꯉꯦ ꯅꯪ꯫" "ꯑꯍꯣꯏ, ꯈꯪꯗ꯭ꯔꯗꯤ ꯀꯩꯅꯣ ꯅꯪ ꯇꯧꯕꯕꯣ?" ꯏꯁꯤꯅ, "ꯑꯁ, ꯑꯩꯗꯤ ꯕꯤꯠꯀ ꯌꯥꯎꯗ꯭ꯔꯦꯗ ꯀꯣꯂꯦꯖꯁꯦ꯫" "ꯅꯣꯏ BFꯇꯨꯁꯨ ꯁꯤꯗ ꯇꯝꯍꯜꯂꯨꯗꯅ, ꯕꯤꯠ ꯌꯥꯎꯅꯕ꯫" "ꯑꯗꯨꯅ ꯐꯔꯗ꯭ꯔꯥ?" "ꯐꯗꯣꯏꯅꯤ, ꯐꯗꯣꯏꯅꯤ꯫" ꯑꯣꯖꯥꯁꯨ ꯆꯪꯂꯛꯇꯨꯅ ꯀ꯭ꯂꯥꯁ ꯇꯧꯔꯝꯃꯤ꯫ ꯑꯁꯨꯝꯅ ꯃꯈꯣꯏ ꯇꯔꯨꯛꯇꯣ ꯀ꯭ꯂꯥꯁꯁꯤꯡ ꯑꯗꯨ ꯌꯥꯎꯕ ꯂꯣꯏꯔꯗꯨꯅ ꯍꯟꯅꯕ ꯊꯣꯛꯅꯔꯛꯏ꯫ ꯃꯦꯔꯤꯅꯥꯅ, "ꯀꯥꯏꯅꯔꯁꯤꯅꯦ ꯉꯁꯤꯒꯤꯗꯤ꯫" ꯊꯧꯉꯝꯅ, "ꯅꯌꯨꯝ ꯌꯧꯕꯒ ꯀꯣꯜ ꯇꯧꯔꯛꯎ꯫" ꯃꯤꯁꯨꯝꯍꯦꯟꯕ ꯃꯥꯒꯤ ꯕꯦꯒꯇꯒꯤ ꯈꯥꯎ ꯑꯃ ꯂꯧꯊꯣꯛꯑꯒ ꯂꯩꯌꯣꯜꯗ ꯄꯤ꯫ "ꯀꯩꯅꯣ ꯁꯤꯕꯣ?" "ꯗ꯭ꯔꯥꯏ ꯐ꯭ꯔꯨꯏꯠꯅꯤ꯫" ꯂꯩꯌꯣꯜꯁꯨ ꯂꯧꯔꯒ, "ꯌꯥꯝ ꯌꯥꯝꯃꯤ꯫" "ꯂꯩꯌꯣꯜꯗ ꯈꯛ ꯄꯤꯕ ꯌꯥꯗꯦꯀꯣ ꯃꯤꯁꯨꯝꯍꯦꯟꯕ꯫ ꯁꯦꯁ, ꯑꯆꯥꯄꯣꯠꯀ ꯄꯤꯅꯩꯀꯣ꯫ ꯅꯣꯏꯒ ꯆꯥꯃꯤꯟꯅꯧ꯫" ꯊꯧꯉꯝꯅ, "ꯌꯥꯝ ꯌꯦꯡꯁꯤꯜꯂꯤꯌꯦ ꯅꯣꯏꯁꯦ, ꯃꯤꯅ ꯑꯆꯥꯄꯣꯠ ꯄꯤꯅꯖꯔꯒ꯫" "ꯆꯠꯂꯁꯤꯁꯦ, ꯕꯥꯕꯨꯄꯥꯔꯥꯗ ꯑꯩꯈꯣꯏ ꯃꯥ ꯂꯧꯔꯨꯗꯣꯏꯅꯦ꯫" "ꯆꯠꯂꯨꯈꯤꯒꯦ꯫" ꯂꯩꯌꯣꯜꯗ ꯌꯦꯡꯂꯒ ꯍꯥꯏꯔꯝꯗꯨꯅ ꯒꯥꯔꯤ ꯊꯧꯗꯨꯅ ꯆꯠꯈ꯭ꯔꯦ꯫ ꯅꯨꯄꯤ ꯑꯍꯨꯝꯗꯨꯁꯨ ꯃꯣꯏꯅ ꯊꯧꯈꯤꯕꯒ ꯏꯀꯥꯟ ꯀꯥꯟꯅꯗꯅ ꯍꯟꯈ꯭ꯔꯦ꯫ ꯁ꯭ꯀꯨꯜ ꯁꯨꯇꯤ ꯊꯥꯅꯔꯛꯄ ꯇꯥꯟꯖꯥ ꯑꯣꯏꯕꯅ ꯂꯝꯕꯤꯗꯨꯁꯨ ꯏꯆꯤꯟ ꯆꯤꯜꯂꯤ꯫ ꯂꯦꯟꯁꯨ ꯒꯥꯔꯤꯗꯨ ꯁꯨꯝ ꯊꯧꯔꯒ ꯂꯥꯛꯄꯗꯨꯅ ꯇꯤꯖꯤꯒꯤ ꯃꯤ ꯊꯧꯅꯔꯛꯄ ꯎꯕꯗ ꯍꯥꯏꯐꯦꯠ ꯁꯨꯝ ꯌꯦꯡꯂꯒ ꯊꯧꯔꯛꯄꯅꯤ꯫ ꯃꯃꯤꯠꯇꯨ ꯀꯪꯂꯥꯄꯥꯠ ꯃꯄꯥꯟꯒꯤ ꯐꯨꯠꯄꯥꯠ ꯑꯗꯨꯗ ꯃꯤꯠꯌꯦꯡ ꯇꯥꯏ꯫ "ꯑꯦ, ꯊꯥꯖꯅꯤꯅꯦ꯫ ꯅꯨꯡꯉꯥꯏꯅꯤ ꯑꯉꯥꯡ ꯑꯃ꯫ ꯃꯌꯥꯒ ꯍꯤꯒꯠꯂꯗꯅ ꯅꯨꯄꯥꯈꯩꯁꯤꯒ꯫" ꯒꯥꯔꯤꯗꯨ ꯊꯥꯖ ꯑꯣꯏꯅ ꯂꯩꯔꯤꯕ ꯃꯄꯥ ꯑꯗꯨꯋꯥꯏꯗ ꯆꯞ ꯈꯥꯝꯃꯤ꯫ "ꯊꯥꯖ!" ꯊꯥꯖ ꯑꯣꯟꯊꯣꯛꯇꯨꯅ ꯌꯦꯡꯂꯛꯏ ꯂꯦꯟ ꯑꯣꯏꯔꯝꯕꯗꯨꯗ꯫ "ꯗꯥ ꯂꯦꯟ!" "ꯁ꯭ꯀꯨꯜ ꯁꯨꯇꯤ ꯊꯥꯔꯒ ꯅꯌꯨꯝꯗ ꯍꯟꯗꯛꯈꯩ ꯑꯗ ꯀꯩꯗꯧꯔꯤꯕ ꯅꯪ?" ꯊꯥꯖꯒꯤ ꯃꯃꯥꯟꯅꯕꯤ ꯑꯃꯅ, "ꯊꯥꯖ, ꯀꯅꯥꯅꯣ ꯁꯤꯕꯣ?" "ꯑꯩꯈꯣꯏ ꯗꯥꯈꯩꯅꯤ꯫" ꯊꯥꯖ ꯍꯣꯏꯒ ꯄꯨꯟꯅ ꯂꯩꯔꯝꯕ ꯅꯨꯄꯥꯁꯤꯡꯗꯨꯁꯨ ꯍꯥꯏꯐꯦꯠꯀꯁꯨ ꯄꯥꯈꯠꯂꯤ ꯄꯣꯠꯅꯤ꯫ "ꯑꯩꯅ ꯍꯪꯉꯤꯗꯣ ꯈꯨꯝꯃꯣ꯫" "ꯍꯜꯂꯗꯕꯅꯦ, ꯑꯣꯇꯣ ꯉꯥꯏꯔꯝꯕꯅꯦ꯫" ꯃꯃꯥꯟꯅꯕꯤꯁꯤꯡꯗꯨꯗ ꯑꯣꯟꯁꯤꯜꯂꯒ, "ꯑꯣꯇꯣ ꯑꯍꯥꯡꯕ ꯑꯃ ꯂꯥꯛꯑꯦ ꯇꯨ, ꯑꯁꯤꯗ ꯆꯠꯈ꯭ꯔꯁꯤ꯫" ꯃꯃꯥꯟꯅꯕꯤ ꯑꯅꯤꯗꯨꯅ ꯑꯣꯇꯣ ꯈꯥꯝꯗꯨꯅ, "ꯂꯥꯛꯑꯣ꯫ ꯗꯥ ꯂꯦꯟ, ꯆꯠꯂꯨꯈꯤꯒꯦ꯫" ꯊꯥꯖ ꯍꯣꯏꯅ ꯑꯣꯇꯣ ꯇꯣꯡꯗꯨꯅ ꯆꯠꯈꯤꯕꯗꯨ ꯂꯦꯟ ꯌꯦꯡꯗꯨꯅ ꯂꯩꯍꯧꯏ꯫ ꯂꯩꯔꯝꯕ ꯅꯨꯄꯥꯁꯤꯡꯗꯨꯁꯨ ꯈꯣꯡꯀꯥꯞ ꯂꯥꯎꯅ ꯂꯥꯎꯅ ꯊꯥꯡꯗꯨꯅ ꯆꯠꯅꯈꯤ꯫ "ꯑꯉꯥꯡꯅ ꯏꯔꯥꯡꯒ ꯇꯧꯔꯗꯅ ꯑꯩꯅ ꯁꯨꯝ ꯐꯥꯗꯣꯛꯄꯁꯤꯗ ꯁꯤꯗꯗꯤ ꯅꯨꯡꯉꯥꯏꯅꯤꯕ ꯑꯉꯥꯡ ꯑꯃ꯫" ꯂꯦꯟ ꯄꯣꯀꯦꯠꯇ ꯌꯥꯎꯔꯤꯕ ꯐꯣꯟꯗꯨ ꯔꯤꯡ ꯈꯤꯡꯂꯛꯄꯗꯨꯗ ꯐꯣꯟꯗꯨ ꯂꯧꯊꯣꯛꯇꯨꯅ ꯄꯥꯏꯈꯠꯂꯤ꯫ ꯔꯤꯇꯥꯅ, "ꯍꯧꯖꯤꯛꯐꯥꯎ ꯂꯥꯛꯇ꯭ꯔꯤꯕꯣ? ꯀꯣꯂꯦꯖꯇꯤ ꯉꯁꯥꯏꯅ ꯂꯣꯏꯔꯝꯃꯅꯤ꯫" "ꯌꯧꯔꯦ, ꯊꯝꯃꯣ ꯌꯥꯔꯦ꯫" "ꯁꯦꯡꯉꯕꯣ? ꯂꯥꯛꯑꯣꯏꯗꯣꯏ ꯑꯣꯏꯔꯗꯤ ꯏꯃꯥ ꯑꯣꯇꯣꯗ ꯍꯜꯂꯛꯑꯁꯨ ꯍꯜꯂꯛꯑꯒꯦ꯫" "ꯂꯥꯛꯑꯦꯃꯤ ꯃꯃꯥ, ꯕꯥꯕꯨꯄꯥꯔꯥ ꯌꯧꯔꯦꯕ, ꯆꯪꯉꯒꯦ ꯌꯥꯔꯦ, ꯊꯝꯃꯣ꯫" ꯂꯦꯟꯗꯣ ꯀꯣꯜ ꯐꯠ ꯀꯛꯊꯠꯂꯤ꯫ "ꯀꯩ ꯀꯥꯟꯗꯕꯗ ꯆꯕꯦꯡ ꯆꯕꯦꯡ꯫